ꯍꯧꯔꯛꯐꯝ ꯈꯪꯗꯕ, ꯃꯁꯛ ꯃꯃꯤꯡꯁꯨ ꯈꯪꯗꯕ, ꯇꯣꯉꯥꯟ ꯇꯣꯉꯥꯟꯕ ꯂꯩꯀꯣꯜꯒꯤ ꯂꯩꯔꯥꯡꯅ ꯄꯨꯟꯅ ꯂꯩꯁꯥ ꯇꯝꯗꯨꯅ ꯅꯤꯡꯊꯤꯕ, ꯐꯖꯕ, ꯃꯒꯨꯟ ꯂꯩꯕ ꯃꯅꯤ ꯃꯨꯛꯇꯥꯒꯨꯝ ꯉꯥꯜꯂꯔꯦ ꯉꯁꯤꯗꯤ꯫ ꯑꯃꯛꯄ ꯌꯥꯎꯗ꯭ꯔꯕ ꯈꯨꯠꯁꯦꯝꯒꯤ ꯂꯤꯛꯐꯥꯡ ꯄꯔꯦꯡ ꯐꯖꯕꯒꯤ ꯃꯤꯍꯨꯠ ꯊꯣꯡꯗ꯫ ꯀ꯭ꯂꯥꯁ 10ꯒꯤ ꯄꯔꯤꯈ꯭ꯌꯥ ꯄꯥꯁ ꯇꯧꯅꯔꯕ ꯃꯇꯨꯡ, ꯀ꯭ꯂꯥꯁ 11 ꯀꯥꯔꯛꯄ ꯍꯧꯕꯒꯤ ꯑꯍꯥꯟꯕ ꯅꯨꯃꯤꯠ ꯑꯣꯏꯕꯅ, ꯁꯥꯇ꯭ꯔ ꯁꯥꯇ꯭ꯔꯤ ꯄꯨꯝꯕ ꯍꯔꯥꯎ ꯍꯔꯥꯎ ꯃꯥꯏꯊꯣꯡ ꯃꯀꯥ ꯂꯥꯝꯅ ꯁ꯭ꯀꯨꯜꯒꯤ ꯃꯥꯏꯀꯩ ꯇꯝꯅ ꯂꯥꯛꯅꯔꯤ꯫ ꯍꯥꯏꯁꯨ ꯍꯥꯏꯕꯅꯦ ꯏꯕꯦꯝꯃ, ꯑꯍꯥꯟꯕ ꯀꯥꯕ ꯑꯣꯏꯗꯣꯏꯔꯥ ꯈꯪꯗꯦ, ꯏꯁꯥꯁꯦ ꯀꯩꯅꯣꯝ ꯏꯇꯧ ꯇꯧꯋꯦ ꯍꯥꯏꯕ꯫ ꯅꯪꯗ ꯅꯠꯇꯦ ꯏꯕꯦꯝꯃ, ꯑꯩꯁꯨꯅꯦ꯫ ꯑꯩꯗꯤ ꯉꯁꯥꯏꯗꯒꯤ ꯅꯨꯄꯥ ꯃꯁꯛ ꯐꯖꯕ ꯌꯥꯎꯕ꯭ꯔꯥ ꯌꯦꯡꯕꯗ ꯉꯛꯂꯤꯒꯁꯦ ꯅꯥꯔꯦ ꯍꯥꯏ ꯋꯥꯅꯤ꯫ ꯏꯁ, ꯑꯅꯧꯕꯕꯨ ꯀꯌꯥꯝ ꯂꯥꯛꯑꯝꯗꯣꯏꯅꯣ? ꯍꯥꯟꯅꯒꯤ ꯑꯔꯤꯕ, ꯄꯣꯛꯄꯗ ꯍꯔꯥꯎꯔꯒ ꯁꯤꯕꯗ ꯀꯞꯅꯤꯡꯂꯣꯏꯗꯕ ꯃꯃꯤꯡꯒꯤ ꯅꯨꯄꯥꯈꯩꯗꯣ ꯉꯥꯛꯇꯅꯤ ꯂꯥꯛꯇꯣꯏꯁꯦ꯫ ꯌꯥꯔꯦ ꯏꯕꯦꯝꯃ, ꯍꯥꯟꯅꯗꯒꯤꯁꯨ ꯐꯖꯕꯗꯤ ꯑꯗꯨꯝ ꯌꯥꯎꯕꯅꯤ, ꯃꯒꯨꯟ ꯌꯥꯝ ꯂꯩꯕ ꯑꯃ꯫ ꯑꯁꯨꯝꯅ ꯃꯃꯥꯟꯅꯕꯤ ꯑꯅꯤꯗꯨ ꯋꯥꯔꯤ ꯁꯥꯟꯅ ꯁꯥꯟꯅꯗꯨꯅ ꯂꯥꯛꯄꯅ, ꯃꯈꯣꯏꯒꯤ ꯔꯨꯝꯗꯨ ꯇꯝꯅ ꯆꯪꯂꯛꯇꯨꯅ ꯃꯐꯝ ꯆꯥꯕ ꯖꯒꯥ ꯑꯃ ꯌꯦꯡꯗꯨꯅ ꯐꯝꯊꯩ꯫ ꯄ꯭ꯔꯤꯒꯥꯂꯤꯅꯤ ꯑꯃꯗꯤ ꯀꯜꯄꯅꯥ ꯊꯥꯏꯅꯗꯒꯤ ꯍꯧꯅ ꯂꯨꯅ ꯇꯤꯟꯅꯖꯔꯛꯄ ꯃꯃꯥꯟꯅꯕꯤꯅꯤ꯫ ꯉꯥꯏꯍꯥꯛꯀꯤ ꯃꯇꯨꯡ ꯁꯥꯇ꯭ꯔꯁꯤꯡꯗꯨ ꯃꯊꯪ ꯃꯊꯪ ꯈꯔꯗꯤ ꯂꯥꯛꯅꯔꯦ꯫ ꯑꯗꯨꯕꯨ ꯑꯍꯥꯟꯕ ꯅꯨꯃꯤꯠ ꯑꯣꯏꯕꯅ ꯃꯤ ꯃꯁꯤꯡꯗꯤ ꯈꯔ ꯈꯖꯤꯛ ꯋꯥꯠꯂꯤ꯫ ꯂꯥꯛꯂꯤꯕ ꯁꯥꯇ꯭ꯔ ꯁꯥꯇ꯭ꯔꯤꯁꯤꯡꯗꯨ ꯃꯥꯒꯤ ꯃꯥꯒꯤ ꯒ꯭ꯔꯨꯞ ꯒ꯭ꯔꯨꯞ ꯐꯝꯂꯒ ꯃꯣꯏꯒꯤ ꯃꯣꯏꯒꯤ ꯊꯣꯛꯄ ꯋꯥꯔꯤꯗꯨ ꯑꯁꯨꯝ ꯁꯥꯟꯅꯔꯤꯉꯩ, ꯕꯦꯜꯗꯨꯁꯨ ꯈꯤꯡꯂꯛꯄꯗꯨꯗ ꯁꯥꯇ꯭ꯔꯁꯤꯡꯗꯨ ꯃꯔꯤ ꯃꯔꯤ ꯑꯦꯁꯦꯝꯕ꯭ꯂꯤ ꯂꯦꯞꯅꯕꯅꯤ ꯍꯥꯏꯗꯨꯅ ꯃꯔꯤ ꯃꯔꯤ ꯀꯨꯝꯊꯔꯛꯏ꯫ ꯃꯔꯛꯇꯨꯗ ꯄ꯭ꯔꯤꯒꯥꯂꯤꯅꯤ ꯑꯃꯗꯤ ꯀꯜꯄꯅꯥꯁꯨ ꯃꯣꯂꯤ ꯃꯣꯂꯤ ꯃꯈꯣꯡꯗꯨ ꯊꯥꯡꯗꯨꯅ ꯑꯦꯁꯦꯝꯕ꯭ꯂꯤ ꯂꯦꯞꯂꯤꯕ ꯂꯝꯄꯥꯛꯇꯨꯗ ꯀꯨꯝꯊꯔꯛꯂꯝꯃꯤ꯫ ꯑꯩꯗꯤ ꯌꯥꯝ ꯇꯜꯂꯤ ꯑꯦꯁꯦꯝꯕ꯭ꯂꯤ ꯂꯦꯞꯄ ꯀꯨꯝꯃꯛꯏꯁꯦ꯫ ꯌꯥꯔꯦ ꯏꯕꯦꯝꯃ, ꯅꯥꯁꯤꯟꯅꯔꯒ ꯀꯣꯛ ꯂꯩꯍꯧ ꯌꯥꯗ꯭ꯔꯣ? ꯅꯪꯗꯤ ꯌꯥꯝ ꯍꯩꯔꯤꯗꯨꯗꯤ ꯅꯥꯁꯤꯟꯅꯕ꯫ ꯄ꯭ꯔꯤꯒꯥꯂꯤꯅꯤꯒꯤ ꯋꯥꯗꯨꯗ ꯀꯜꯄꯅꯥ ꯅꯣꯛꯐꯦꯠ ꯇꯧꯅ ꯋꯥꯈꯜꯗꯗꯤ ꯈꯜꯂꯝꯕꯅꯦ꯫ ꯑꯗ ꯑꯍꯥꯟꯕꯒ ꯑꯣꯏꯔꯦ, ꯆꯦꯛꯀ ꯂꯥꯛꯑꯒ ꯂꯩꯁꯥ ꯄꯨꯡꯀꯛ ꯐꯥꯖꯔꯛꯄꯤ ꯑꯩꯁꯦ꯫ ꯆꯩꯅꯒ ꯁꯦꯠ ꯁꯦꯠ ꯀꯜꯂꯗꯤꯅ ꯀꯨꯝꯂꯛꯏꯕꯅꯤ꯫ ꯑꯦ, ꯈꯔꯁꯨ ꯆꯪꯕ ꯌꯥꯏ ꯀꯩꯅꯣ, ꯑꯍꯥꯟꯕꯁꯤꯗ ꯑꯦꯁ ꯑꯦ ꯃꯦꯃꯣꯔꯦꯕꯜ ꯑꯣꯏꯅꯕ꯫" ꯀꯜꯄꯅꯥ ꯃꯆꯤꯟꯗꯨ ꯄꯩꯗꯨꯅ, "ꯌꯥꯔꯦ ꯏꯕꯦꯝꯃ, ꯑꯍꯥꯟꯕ ꯅꯨꯃꯤꯠꯁꯤꯗ ꯅꯪꯗꯤ ꯑꯩꯁꯦ ꯇꯁꯦꯡꯅ ꯐꯨꯍꯟꯅꯤꯡꯗꯅ ꯂꯩꯔꯝꯂꯤ ꯑꯣꯏꯔꯦꯀꯣ?" ꯃ꯭ꯔꯤꯒꯥꯂꯤꯅꯤꯁꯨ ꯅꯣꯛꯐꯦꯠ ꯇꯧꯅ, "ꯑꯍꯣꯏ, ꯈꯨꯝ ꯇꯥꯔꯦ꯫ ꯌꯥꯔꯦ, ꯌꯥꯔꯦ, ꯅꯪꯁꯨ ꯈꯪꯂꯦ ꯉꯁꯤꯗꯤ꯫ ꯇꯁꯦꯡꯅ ꯅꯪꯒꯤ ꯊꯃꯣꯏ ꯀꯟꯃꯜꯂꯦ꯫" ꯃ꯭ꯔꯤꯒꯥꯂꯤꯅꯤ ꯋꯥ ꯃꯈꯥ ꯇꯥꯔꯨꯗ꯭ꯔꯦ꯫ ꯇꯨꯃꯤꯟꯅ ꯅꯣꯛꯐꯦꯠ ꯇꯧꯗꯨꯅ ꯆꯠꯂꯤ꯫ ꯉꯥꯏꯍꯥꯛꯀꯤ ꯃꯇꯨꯡꯗ ꯑꯦꯁꯦꯝꯕ꯭ꯂꯤꯁꯨ ꯍꯧꯗꯨꯅ ꯉꯁꯤ ꯁꯦꯛꯁꯟ ꯍꯧꯕꯒ ꯃꯔꯤ ꯂꯩꯅꯅ ꯋꯥꯍꯩ ꯈꯔ ꯍꯥꯏꯔꯕ ꯃꯇꯨꯡ, ꯑꯦꯁꯦꯝꯕ꯭ꯂꯤꯗꯨꯁꯨ ꯂꯣꯏꯗꯨꯅ ꯃꯥꯒꯤ ꯃꯥꯒꯤ ꯀ꯭ꯂꯥꯁꯇ ꯑꯃꯨꯛ ꯆꯪꯅꯔꯛꯂꯦ꯫ ꯃꯤꯅꯤꯠ ꯈꯔꯒꯤ ꯃꯇꯨꯡꯗ ꯐꯥꯔꯁ ꯄꯦꯔꯠꯀꯤ ꯀ꯭ꯂꯥꯁ ꯂꯧꯅꯕꯅꯤ ꯍꯥꯏꯗꯅ ꯑꯣꯖꯥ ꯅꯨꯄꯤ ꯑꯃ ꯀ꯭ꯂꯥꯁ 11ꯗ ꯆꯪꯂꯛꯂꯝꯃꯤ꯫ "ꯒꯨꯗ ꯃꯣꯔꯅꯤꯡ, ꯃꯤꯁ꯫" ꯁꯥꯇ꯭ꯔ ꯃꯌꯥꯝꯗꯨꯒꯤ ꯑꯄꯨꯟꯕ ꯈꯣꯟꯖꯦꯜꯗ ꯑꯃꯠꯇ ꯑꯣꯏꯅ ꯍꯥꯏꯔꯛꯄꯅꯤ꯫ ꯑꯣꯖꯥ ꯅꯨꯄꯤꯗꯨ ꯅꯣꯛꯐꯦꯠ ꯇꯧꯅ, "Okay, okay, morning. Please sit down." ꯁꯥꯇ꯭ꯔ ꯃꯌꯥꯝꯗꯨ ꯑꯃꯨꯛ ꯄꯨꯂꯞ ꯐꯝꯊꯕꯒ ꯑꯣꯖꯥ ꯅꯨꯄꯤꯗꯨꯅ, "ꯉꯁꯤꯗꯤ ꯑꯍꯥꯟꯕ ꯀ꯭ꯂꯥꯁꯇ ꯑꯣꯏꯔꯦ, ꯑꯗꯨꯅ ꯏꯁꯥ ꯏꯁꯥꯒꯤ ꯁꯦꯜꯐ ꯏꯟꯇ꯭ꯔꯣꯗꯛꯁꯟ ꯑꯣꯏꯅ ꯇꯧꯁꯤ꯫" ꯑꯣꯖꯥꯗꯨꯒꯤ ꯋꯥꯗꯨꯗ ꯁꯥꯇ꯭ꯔ ꯃꯌꯥꯝꯗꯨꯅ, "ꯍꯣꯏ, ꯍꯣꯏ, ꯌꯥꯏꯌꯦ, ꯇꯧꯁꯦ꯫ ꯈꯪꯅꯔꯒ ꯂꯣꯏꯔꯦ ꯀꯩꯅꯣ꯫ ꯊꯨꯔꯁꯤ, ꯊꯨꯔꯁꯦ꯫ ꯃꯤꯡ ꯈꯪꯅꯤꯡꯕ ꯁꯥꯇ꯭ꯔ ꯄꯩꯒꯦ ꯌꯥꯎꯔꯦ ꯇꯧꯔꯤꯁꯦ꯫" ꯑꯣꯖꯥ ꯅꯨꯄꯤꯗꯨꯅ ꯇꯞꯅ, "ꯌꯥꯔꯦ, ꯁꯥꯏꯂꯦꯟꯗ ꯂꯩꯔꯣ꯫ ꯑꯩ ꯅꯈꯣꯏꯒꯤ ꯔꯣꯜꯁꯤ ꯍꯥꯟꯅ ꯑꯃꯨꯛꯇ ꯀꯧꯈꯤꯒꯦ꯫" ꯋꯥꯁꯤ ꯍꯥꯏꯗꯨꯅ ꯑꯣꯖꯥ ꯅꯨꯄꯤꯗꯨꯅ ꯁꯥꯇ꯭ꯔꯁꯤꯡꯗꯨꯒꯤ ꯔꯣꯜꯗꯨꯁꯨ ꯇꯞꯅ ꯀꯧꯕ ꯍꯧꯔꯛꯂꯝꯃꯤ꯫ ꯁꯣꯝꯗꯅ ꯑꯅꯥꯃꯤꯀꯥ ꯏꯁꯇꯤꯌꯔꯗꯨꯗ ꯃꯈꯣꯡꯗꯨ ꯒꯝ ꯒꯝ ꯊꯥꯡꯗꯨꯅ ꯆꯠꯂꯤ꯫ "ꯑꯍꯥꯟꯕ ꯅꯨꯃꯤꯠꯁꯤꯗꯅꯦ ꯈꯔ ꯉꯟꯅ ꯆꯠꯆꯒꯦ ꯇꯧꯕꯁꯦ ꯍꯦꯛ ꯅꯪꯗꯦ ꯍꯥꯏ ꯋꯥꯅꯤ꯫" ꯑꯅꯥꯃꯤꯀꯥ ꯃꯈꯨꯠꯇ ꯁꯤꯔꯤꯕ ꯈꯨꯗꯥꯡ ꯘꯔꯤꯗꯨꯁꯨ ꯍꯥꯏꯔꯞ ꯁꯦꯝꯖꯤꯟ ꯁꯦꯝꯖꯤꯟꯅ ꯆꯠꯂꯤ꯫ ꯑꯁꯨꯝ ꯆꯠꯂꯝꯕꯗꯒꯤ ꯈꯣꯡꯐꯝ ꯈꯔ ꯆꯥꯍꯧꯗ꯭ꯔꯗꯨꯅ ꯑꯅꯥꯃꯤꯀꯥꯗꯨ ꯃꯈꯣꯡꯗꯨ ꯂꯩꯊꯦꯛꯑꯒ ꯇꯨꯒꯦ ꯇꯧꯕꯗ ꯇꯨꯡꯗ ꯆꯠꯂꯝꯂꯤꯕ ꯗꯦꯕꯆꯥꯟ ꯊꯨꯅ ꯆꯪꯁꯤꯟꯗꯨꯅ ꯑꯅꯥꯃꯤꯀꯥꯕꯨ ꯉꯥꯛꯄꯤꯔꯝꯃꯤ꯫ ꯑꯅꯥꯃꯤꯀꯥ ꯗꯦꯕꯆꯥꯟꯗ ꯍꯥꯏꯔꯞ ꯐꯣꯔꯁ ꯄꯤꯔꯒ ꯅꯤꯡꯊꯤꯅ ꯒ꯭ꯌꯥꯟ ꯇꯥꯅ ꯑꯃꯨꯛ ꯂꯦꯞꯄꯤ꯫ ꯑꯗꯨꯕꯨ ꯃꯥꯒꯤ ꯃꯥꯏꯊꯣꯡꯗꯨꯗꯤ ꯁꯝꯂꯥꯡꯗꯨꯅ ꯀꯅꯥ ꯎꯈꯤꯅꯤ ꯃꯇꯥꯒꯨꯝ ꯈꯨꯝꯖꯤꯟꯗꯨꯅ ꯊꯝꯃꯤ꯫ ꯗꯦꯕꯆꯥꯟ ꯅꯨꯄꯤꯗꯨꯗ ꯍꯥꯏꯔꯞ ꯌꯦꯡꯉꯤ꯫ ꯃꯆꯤꯟꯗꯁꯨ ꯆ꯭ꯋꯤꯡꯒꯝ ꯑꯃ ꯆꯞ ꯆꯞ ꯁꯥꯏꯔꯗꯨꯅ, "ꯆꯠꯄ ꯍꯩꯇ꯭ꯔꯗꯤ ꯅꯌꯨꯝꯗ ꯍꯥꯟꯅ ꯆꯠꯄ ꯇꯝꯃꯨꯆꯣ ꯌꯥꯗ꯭ꯔꯣ? ꯀꯩ ꯀꯥꯟꯗꯕꯗ?" ꯗꯦꯕꯆꯥꯟ ꯋꯥꯗꯨ ꯍꯥꯏꯔꯒ ꯃꯈꯣꯡꯗꯨ ꯑꯃꯨꯛ ꯊꯥꯡꯕ ꯍꯧꯕꯒ ꯅꯨꯄꯤꯗꯨꯅ ꯇꯞꯅ, "thank you." ꯗꯦꯕꯆꯥꯟ ꯆꯠꯄꯗꯨ ꯑꯃꯨꯛ ꯆꯞ ꯂꯦꯞꯂꯒ ꯆ꯭ꯋꯤꯡꯒꯝꯗꯨ ꯆꯞ ꯆꯞ ꯁꯥꯏꯔꯒ ꯍꯥꯏꯐꯦꯠꯇꯃꯛ ꯅꯣꯛꯁꯤꯜꯂꯤ꯫ ꯑꯗꯨꯕꯨ ꯋꯥꯍꯩ ꯑꯃꯠꯇꯗꯤ ꯍꯥꯏꯔꯛꯇꯦ꯫ ꯑꯅꯥꯃꯤꯀꯥ ꯇꯞꯅ, "ꯀ꯭ꯂꯥꯁ 11ꯒꯤ ꯔꯨꯝ ꯑꯝꯇ ꯇꯥꯛꯄꯤꯔꯝꯒꯦꯔꯥ?" ꯗꯦꯕꯆꯥꯟ ꯅꯣꯛꯃꯤ ꯅꯣꯛꯃꯤ ꯇꯧꯅ, "ꯅꯃꯤꯡ ꯀꯔꯤ ꯀꯧꯋꯦ? ꯀꯩ ꯂꯝꯗꯒꯤꯅꯣ ꯍꯥꯏꯌꯣ꯫" "ꯑꯅꯥꯃꯤꯀꯥ, ꯃꯣꯏꯔꯥꯡꯈꯣꯝꯗꯒꯤꯅꯤ꯫" ꯗꯦꯕꯆꯥꯟ ꯃꯀꯣꯛꯇꯣ ꯍꯥꯏꯔꯞ ꯅꯣꯝꯂꯒ, "ꯑꯣꯀꯦ, ꯃꯣꯏꯔꯥꯡꯈꯣꯝ ꯀꯥꯏ ꯖꯒꯥꯅꯣ?" "ꯑꯣꯏꯜ ꯄꯝ ꯃꯅꯥꯛꯇꯒꯤꯅꯤ꯫" "ꯏꯟꯅꯔꯛꯑꯣ꯫" ꯋꯥꯁꯦ ꯍꯥꯏꯔꯒ ꯗꯦꯕꯆꯥꯟ ꯑꯃꯨꯛ ꯆꯠꯄ ꯍꯧꯈ꯭ꯔꯦ꯫ ꯑꯅꯥꯃꯤꯀꯥꯁꯨ ꯁꯣꯔ ꯑꯁꯥꯡꯕ ꯑꯃ ꯍꯣꯟꯗꯣꯛꯂꯒ ꯃꯇꯨꯡ ꯇꯞꯅ ꯏꯟꯅꯩ꯫ ꯀ꯭ꯂꯥꯁ 11ꯒꯤ ꯔꯨꯝꯒꯤ ꯊꯣꯡ ꯃꯅꯥꯛꯇꯨ ꯌꯧꯕꯒ, "ꯁꯤꯅꯦ ꯀ꯭ꯂꯥꯁ 11ꯒꯤ ꯔꯨꯝ꯫ ꯑꯗꯨꯒ ꯑꯩꯒꯤ ꯃꯤꯡ ꯗꯦꯕꯆꯥꯟ, RK ꯗꯦꯕꯆꯥꯟ꯫ ꯅꯪꯅ ꯀꯧꯕꯗ ꯗꯦꯕ ꯈꯛꯇ ꯀꯧꯒꯗꯧꯕ꯫ ꯎꯔꯤꯄꯣꯛ ꯕꯁꯁꯄꯇꯤ ꯂꯩꯀꯥꯏ꯫" ꯋꯥꯗꯨ ꯍꯥꯏꯔꯒ ꯗꯦꯕ ꯃꯈꯣꯡꯗꯨ ꯁꯠ ꯁꯠ ꯊꯥꯡꯂꯒ ꯊꯣꯡ ꯃꯅꯥꯛꯇ ꯂꯦꯞꯂꯒ, "ꯑꯣꯖꯥ, ꯑꯃꯨꯛꯇ ꯂꯦꯡꯁꯤꯟꯖꯔꯛꯀꯦ꯫" ꯈꯣꯟꯖꯦꯜꯗꯨ ꯇꯥꯕꯗ ꯑꯣꯖꯥꯗꯨ ꯌꯦꯡꯊꯣꯔꯛꯂꯝꯃꯤ꯫ ꯑꯗꯨꯕꯨ ꯁꯥꯇ꯭ꯔ ꯃꯔꯛꯇꯒꯤ ꯈꯔꯅ, "ꯋꯥꯎ, ꯅꯩꯗ꯭ꯔꯤꯕ꯭ꯔꯥ? ꯅꯨꯄꯤ ꯃꯁꯛ ꯐꯖꯕꯤ ꯑꯃꯒ ꯂꯥꯛꯃꯤꯟꯅꯗꯅ꯫" ꯗꯦꯕ ꯑꯅꯥꯃꯤꯀꯥꯗ ꯍꯥꯏꯔꯞ ꯌꯦꯡꯂꯒ ꯅꯣꯛꯐꯦꯠ ꯇꯧꯖꯩ꯫ ꯑꯣꯖꯥꯗꯨꯅ, "ꯆꯪꯉꯣ, ꯆꯪꯉꯣ, ꯈꯔꯒ ꯊꯦꯡꯉꯗꯤ ꯐꯗꯧꯅꯤ ꯗꯦꯕ꯫" "ꯈꯔꯒ ꯊꯦꯡꯉꯗꯤ ꯐꯗꯧꯅꯤꯅꯦ ꯗꯦꯕ꯫" "ꯍꯣꯏ ꯃꯤꯁ, ꯃꯊꯪꯗꯒꯤ ꯁꯤꯗꯒꯤ ꯍꯦꯟꯅ ꯊꯦꯡꯕ ꯉꯝꯕ ꯑꯣꯏꯖꯒꯦ꯫" ꯗꯦꯕꯀꯤ ꯄꯥꯎꯈꯨꯝꯗꯨꯗ ꯑꯣꯖꯥꯗꯨ ꯃꯈꯥ ꯇꯥꯔꯨꯗ꯭ꯔꯦ꯫ ꯗꯦꯕ ꯄ꯭ꯔꯞ ꯄ꯭ꯔꯞ ꯆꯪꯁꯤꯟꯗꯨꯅ ꯃꯈꯣꯏꯒꯤ ꯄꯥꯔꯇꯤ ꯇꯣꯝꯊꯤꯟ, ꯖꯦꯛ ꯑꯃꯗꯤ ꯖꯣꯟꯁꯟꯅ ꯐꯝꯂꯤꯕ ꯕꯦꯟꯁꯇꯨꯗ ꯁꯠ ꯐꯝꯊꯩ꯫ ꯑꯅꯥꯃꯤꯀꯥꯁꯨ ꯃꯣꯂꯤ ꯃꯣꯂꯤ ꯆꯪꯉꯛꯄꯗꯨꯗ ꯄ꯭ꯔꯤꯒꯥꯂꯤꯅꯤꯅ, "ꯁꯤꯗ ꯐꯝꯃꯨ ꯂꯥꯛꯑꯣ ꯅꯨꯄꯤ꯫" ꯑꯅꯥꯃꯤꯀꯥ ꯆꯪꯁꯤꯟꯗꯨꯅ ꯇꯞꯅ ꯐꯝꯕꯒ, "ꯅꯪꯗꯤ ꯀꯩ ꯃꯤꯡ ꯀꯧꯏ? ꯑꯩꯒꯤꯗꯤ ꯄ꯭ꯔꯤꯒꯥꯂꯤꯅꯤ ꯀꯧꯏ꯫" "ꯑꯅꯥꯃꯤꯀꯥ ꯀꯧꯏ꯫" "ꯑꯣ, ꯑꯩꯒꯤꯅ ꯀꯜꯄꯅꯥ, ꯁꯤꯡꯖꯃꯩꯗꯒꯤꯅꯤ꯫" ꯁꯣꯝꯗꯁꯨ ꯇꯣꯝꯊꯤꯟꯅ, ꯀꯌꯥꯝ ꯀꯨꯏꯔꯦ ꯈꯪꯅꯕ? ꯀꯩꯅꯣ ꯍꯥꯏꯁꯦ? ꯖꯦꯛꯅ, ꯑꯦ, ꯅꯪꯒ ꯂꯥꯛꯃꯤꯟꯅꯔꯤꯕ ꯅꯨꯄꯤꯁꯤꯒꯤ ꯋꯥꯅꯤꯅꯦ꯫ ꯇꯥꯅꯤꯡꯗꯦꯍꯦ꯫ ꯖꯣꯟꯁꯟꯅ, ꯌꯥꯔꯦ ꯌꯥꯔꯦ, ꯑꯗꯨ ꯀ꯭ꯂꯣꯁ ꯑꯣꯏꯅ ꯂꯥꯛꯃꯤꯟꯅꯔꯒ ꯈꯪꯗꯦ ꯀꯥꯏꯅ ꯅꯞꯇꯅ ꯏꯕꯨꯡꯉꯣ꯫ ꯇꯣꯝꯊꯤꯟꯅ, ꯍꯥꯏꯁꯨ ꯍꯥꯏꯕꯅꯤ, ꯀꯅꯥꯅꯣ ꯀꯔꯤꯅꯣꯗꯨꯗꯤ ꯍꯥꯏꯕ ꯐꯩꯌꯦ ꯗꯦꯕ꯫ ꯗꯦꯕ ꯅꯣꯛꯐꯦꯠ ꯇꯧꯅ, ꯃꯣꯏꯔꯥꯡꯈꯣꯝꯗꯒꯤꯅꯦ, ꯑꯅꯥꯃꯤꯀꯥ ꯀꯧꯏ꯫ ꯀꯌꯥꯝ ꯀꯨꯏꯔꯕ ꯈꯪꯅꯕ? ꯗꯦꯕ ꯀ꯭ꯂꯥꯁꯇ ꯂꯩ ꯀꯥꯎꯒꯩ ꯈꯪꯂꯥꯎ ꯂꯥꯎꯔꯛꯏ꯫ ꯅꯣꯏ ꯅꯄꯥꯗ ꯍꯪꯉꯨꯆꯣ ꯆꯠꯂꯣ꯫ ꯗꯦꯕꯒꯤ ꯋꯥꯗꯨꯗ ꯁꯥꯇ꯭ꯔꯁꯤꯡꯗꯨ ꯗꯦꯕꯗ ꯂꯣꯏꯅ ꯌꯦꯡꯂꯛꯑꯝꯃꯤ꯫ ꯑꯣꯖꯥꯗꯨꯅ, ꯀꯩꯅꯣ ꯗꯦꯕ, ꯃꯁꯤ ꯁ꯭ꯀꯨꯜꯅꯤ, ꯃꯍꯩ ꯇꯝꯐꯝꯅꯤ꯫ ꯅꯪꯅ ꯎꯠꯂꯤꯕ ꯑꯦꯇꯤꯆꯨꯠꯇꯨ ꯀꯔꯤꯅꯣ? ꯗꯦꯕ ꯁꯠ ꯍꯧꯒꯠꯇꯨꯅ ꯃꯈꯨꯠꯇꯨꯅ ꯃꯀꯣꯛꯇ ꯍꯥꯏꯐꯦꯠ ꯍꯣꯠꯂꯒ, ꯁꯣꯔꯤ ꯃꯤꯁ꯫ ꯅꯪꯒꯤ ꯁꯣꯔꯤ ꯍꯥꯏꯕ ꯋꯥꯔꯗꯇꯣ ꯃꯤꯁꯅ ꯇꯥꯅꯤꯡꯕ ꯅꯠꯇꯦ꯫ ꯁ꯭ꯀꯨꯜ ꯍꯥꯏꯕꯁꯦ ꯅꯈꯣꯏꯒꯤꯗꯤ ꯂꯥꯏꯁꯪꯅꯤ꯫ ꯃꯁꯤꯗ ꯂꯥꯏꯔꯤꯛ ꯈꯛꯇ ꯅꯠꯇꯅ ꯅꯈꯣꯏꯒꯤ ꯂꯝꯆꯠ ꯁꯥꯖꯠ ꯁꯦꯝꯂꯤꯕꯅꯤ꯫ ꯃꯁꯤꯗ ꯅꯪꯅ ꯅꯪꯒꯤ ꯃꯔꯨꯞꯇ ꯎꯠꯂꯤꯕ ꯑꯦꯇꯤꯆꯨꯠꯇꯣ ꯃꯤꯁ ꯋꯥ ꯉꯥꯡꯅꯤꯡꯗꯦ꯫ ꯅꯪ ꯁ꯭ꯀꯨꯜꯁꯤꯒꯤ ꯑꯔꯤꯕ ꯁ꯭ꯇꯨꯗꯦꯟꯠꯅꯤ꯫ ꯑꯅꯧꯕ ꯂꯥꯛꯄ ꯁꯥꯇ꯭ꯔꯅ ꯃꯣꯏꯒꯤ ꯁ꯭ꯀꯨꯜꯁꯦ ꯁꯨꯝꯗꯧꯕ꯭ꯔꯥ ꯍꯥꯏꯅ ꯐꯠꯇꯅ ꯉꯥꯡꯅꯍꯟꯒꯨꯝꯁꯤ꯫ ꯑꯔꯤꯕ ꯁ꯭ꯇꯨꯗꯦꯟꯠ ꯑꯩꯈꯣꯏꯅ ꯑꯅꯧꯕꯗ ꯃꯤꯁꯔꯅꯦ ꯍꯥꯏꯕꯁꯦ ꯈꯔ ꯀꯥꯎꯒꯅꯨ꯫ ꯗꯦꯕ ꯇꯨꯃꯤꯟ ꯂꯩ꯫ ꯑꯣꯖꯥꯗꯨ ꯃꯈꯥ ꯇꯥꯔꯛꯏ꯫ ꯐꯔꯦ ꯐꯔꯦ, ꯐꯝꯃꯨ꯫ ꯑꯗꯨꯒ ꯖꯦꯛ, ꯇꯣꯝꯊꯤꯟ, ꯖꯣꯟꯁꯟ, ꯅꯈꯣꯏꯁꯨ ꯀꯅꯥꯅ ꯀꯅꯥꯅꯣ ꯂꯣꯏ ꯈꯪꯉꯕꯅꯤ, ꯒ꯭ꯌꯥꯟ ꯇꯥꯁꯤ꯫ ꯁꯥꯇ꯭ꯔ ꯃꯔꯤꯗꯨ ꯑꯃꯠꯇ ꯑꯣꯏꯅ, "ꯌꯦꯁ ꯃꯤꯁ꯫" ꯊꯥꯏꯅꯗꯒꯤ ꯍꯧꯅ ꯗꯦꯕꯖꯥꯟꯁꯤ ꯈꯔ ꯉꯥꯎꯁꯤꯟꯅꯕ ꯑꯣꯏꯅ ꯍꯧꯔꯛꯈꯤ꯫ ꯑꯗꯨꯕꯨ ꯃꯍꯥꯛ ꯂꯥꯏꯔꯤꯛ ꯐꯠꯇꯕ ꯁꯥꯇ꯭ꯔ ꯑꯃꯗꯤ ꯅꯠꯇꯦ꯫ ꯑꯗꯨꯕꯨ ꯃꯍꯥꯛ ꯁ꯭ꯀꯨꯜ ꯑꯗꯨꯗ ꯉꯥꯎꯁꯤꯟꯅꯕꯗ ꯃꯃꯤꯡ ꯆꯠꯂꯤ꯫ ꯇꯁꯦꯡꯅ ꯁ꯭ꯀꯨꯜꯗꯨꯒꯤ ꯁꯥꯇ꯭ꯔ ꯁꯦꯅꯤꯌꯔꯁꯤꯡꯅꯐꯥꯎ ꯃꯈꯣꯏꯒ ꯑꯣꯟꯁꯤꯟꯅꯕ ꯇꯟꯗꯨꯅ ꯇꯣꯛꯂꯤꯕꯅꯤ꯫ ꯉꯥꯏꯍꯥꯛ ꯇꯨꯃꯤꯟ ꯇꯨꯃꯤꯟ ꯂꯩꯔꯕ ꯃꯇꯨꯡ ꯑꯣꯖꯥꯗꯨꯅ, "ꯅꯈꯣꯏꯒꯤ ꯃꯤꯡ ꯂꯩꯐꯝꯅꯆꯤꯡꯕ ꯂꯣꯏꯅ ꯏꯟꯇ꯭ꯔꯣ ꯇꯧꯔꯦ꯫ ꯑꯗꯨꯅ ꯃꯤꯁꯀꯤꯁꯨ ꯑꯃꯨꯛ ꯅꯈꯣꯏꯗ ꯏꯟꯇ꯭ꯔꯣ ꯇꯧꯒꯦꯀꯣ꯫" "ꯌꯦꯁ ꯃꯦꯝ, ꯊꯨꯔꯣ ꯊꯨꯔꯣ꯫" ꯑꯣꯖꯥ ꯑꯗꯨꯅ ꯃꯈꯨꯠꯇꯨ ꯌꯥꯔꯦ ꯍꯥꯏꯕꯒꯨꯝ ꯏꯪꯒꯤꯠ ꯇꯧꯔꯒ, "ꯑꯩꯒꯤ ꯃꯤꯡ ꯁꯨꯖꯥꯇꯥ ꯁꯥꯏꯈꯣꯝ, ꯂꯥꯡꯊꯕꯥꯟꯗꯒꯤꯅꯤ꯫ ꯑꯩꯅ ꯂꯧꯒꯗꯧꯕ ꯁꯕꯖꯦꯛꯁꯤꯅ ꯕꯥꯏꯑꯣꯂꯣꯖꯤꯅꯤꯀꯣ꯫ ꯃꯁꯤꯒ ꯂꯣꯏꯅꯅ ꯃꯤꯁꯅ ꯅꯈꯣꯏꯗ ꯍꯥꯏꯅꯤꯡꯕꯗꯤ, ꯑꯩꯈꯣꯏꯅ ꯑꯐꯕ ꯁꯥꯇ꯭ꯔ ꯑꯃ ꯄꯨꯊꯣꯛꯀꯦ ꯈꯜꯂꯒ ꯍꯦꯛꯇ ꯉꯝꯕ ꯅꯠꯇꯦ꯫ ꯃꯁꯦ ꯅꯈꯣꯏꯒꯤ ꯈꯨꯠꯇ ꯂꯩ꯫ ꯑꯗꯨꯅ ꯅꯈꯣꯏ ꯑꯩꯈꯣꯏ ꯀꯣꯑꯣꯄꯔꯦꯁꯟ ꯄꯤꯅꯔꯒ ꯑꯐꯕ ꯉꯥꯛꯇ ꯑꯣꯏꯃꯤꯟꯅꯁꯤ꯫ ꯅꯈꯣꯏꯁꯨ ꯃꯥꯏ ꯄꯥꯛꯄ, ꯑꯩꯈꯣꯏꯁꯨ ꯃꯤꯡꯆꯠ ꯂꯩꯅꯕ꯫ ꯌꯦꯁ ꯃꯤꯁ, ꯑꯩꯈꯣꯏꯁꯨ ꯃꯤꯁ ꯍꯣꯏꯒꯤ ꯑꯄꯥꯝꯕ ꯊꯨꯡꯍꯟꯕ ꯉꯝꯕ ꯑꯣꯏꯖꯒꯦ꯫ ꯁꯥꯇ꯭ꯔꯁꯤꯡꯗꯨ ꯃꯥꯒꯤ ꯃꯥꯒꯤ ꯑꯣꯏꯕ ꯃꯑꯣꯡꯗ ꯍꯥꯏꯅꯤꯡ ꯍꯥꯏꯅꯤꯡꯕꯁꯤꯡꯗꯨ ꯃꯔꯤ ꯃꯔꯤ ꯍꯥꯏꯅꯔꯤ꯫ ꯑꯁꯨꯝꯅ ꯀ꯭ꯂꯥꯁꯇꯨ ꯑꯃꯗꯒꯤ ꯑꯃ ꯃꯊꯪ ꯃꯊꯪ ꯂꯣꯏꯈꯤꯗꯨꯅ ꯕ꯭ꯔꯦꯛ ꯊꯥꯕꯒꯤ ꯇꯥꯏꯃꯤꯡ ꯌꯧꯔꯕꯗ ꯁꯥꯇ꯭ꯔ ꯃꯌꯥꯝꯗꯨ ꯀꯣꯏꯂꯥꯡ ꯂꯥꯡꯉꯤ꯫ ꯁꯣꯝꯗꯁꯨ ꯁꯪꯀꯔ ꯑꯃꯗꯤ ꯅꯤꯇꯦꯁ ꯋꯥꯔꯤ ꯁꯥ ꯁꯥꯗꯨꯅ ꯀ꯭ꯂꯥꯁ 11 ꯂꯩꯔꯤꯕ ꯔꯨꯝ ꯑꯗꯣꯝꯗ ꯂꯥꯛꯂꯝꯃꯤ꯫ ꯁꯪꯀꯔꯅ, "ꯀꯔꯤꯅꯣꯕ ꯅꯪꯅ ꯀ꯭ꯂꯥꯁ 11ꯗ ꯆꯠꯄ ꯌꯥꯝ ꯄꯥꯝꯃꯤꯁꯦ?" "ꯅꯨꯄꯤ ꯃꯁꯛ ꯐꯖꯕ ꯌꯥꯎꯔꯗꯤ ꯕꯨꯛ ꯇꯧꯁꯤꯅꯤꯗꯅ꯫" "ꯑꯦ, ꯑꯩꯈꯣꯏꯅ ꯂꯥꯛꯏꯁꯦ ꯅꯨꯄꯤ ꯌꯦꯡꯕ꯭ꯔꯣ?" ꯁꯪꯀꯔ ꯃꯈꯨꯠꯀꯗꯨ ꯍꯥꯏꯔꯞ ꯊꯥꯡꯒꯠꯂꯒ, "ꯅꯠꯇ꯭ꯔꯗꯤ ꯀꯩꯅꯣ? ꯅꯪ ꯀꯔꯤꯒ ꯃꯥꯜꯂꯨꯔꯒꯦ? ꯏꯕꯣ, ꯅꯪ ꯑꯃ ꯑꯩꯈꯣꯏ ꯀ꯭ꯂꯥꯁꯀꯤꯁꯨ ꯔꯦꯡꯛ 1ꯅꯤ, ꯑꯗꯨꯒ ꯇꯧꯊꯣꯔꯛꯏꯗꯨꯒ꯫ ꯇꯥꯅꯤꯡꯗꯦ, ꯔꯦꯡꯛꯁꯨ ꯃꯤꯅꯦ, ꯅꯨꯄꯤ ꯀꯣꯏꯕ ꯌꯥꯏ ꯀꯩꯅꯣ꯫ ꯅꯠꯇ꯭ꯔꯒ ꯔꯦꯡꯛ 1ꯗꯤ ꯅꯨꯄꯤ ꯀꯣꯏꯕ ꯌꯥꯗꯦ ꯀꯥꯏꯅ ꯁ꯭ꯀꯨꯜꯁꯤꯒꯤ ꯑꯣꯖꯥ ꯄ꯭ꯔꯤꯟꯁꯤꯄꯜꯅꯒ ꯅꯣꯇꯤꯁꯀ ꯊꯣꯛꯈꯤꯕ꯭ꯔꯣ? ꯑꯁ, ꯌꯥꯔꯦ, ꯇꯥꯅꯤꯡꯗ꯭ꯔꯦ꯫" ꯁꯣꯝꯗꯁꯨ ꯑꯍꯥꯟꯕꯒ ꯑꯣꯏꯕꯒ ꯄ꯭ꯔꯤꯒꯥꯂꯤꯅꯤꯒ ꯀꯜꯄꯅꯥꯒꯅ ꯑꯅꯥꯃꯤꯀꯥꯕꯨ ꯄꯨꯊꯣꯛꯇꯨꯅ ꯀꯣꯏꯆꯠ ꯆꯠꯂꯤ꯫ ꯄ꯭ꯔꯤꯒꯥꯂꯤꯅꯤꯅ, "ꯃꯤꯀꯥ, ꯅꯪꯗꯤ ꯑꯅꯧꯕꯅꯤ, ꯀꯔꯤ ꯂꯩ ꯈꯣꯠꯂꯤ ꯀꯩꯝ ꯈꯪꯂꯝꯃꯣꯏ꯫ ꯑꯗꯨꯅ ꯑꯍꯥꯟꯕ ꯁꯥꯇ꯭ꯔ ꯈꯔ ꯌꯥꯝꯗ꯭ꯔꯤꯉꯩ ꯁꯤꯟꯕ ꯊꯨꯡꯅꯅꯦ ꯆꯠꯍꯧꯔꯗꯧꯅꯤ꯫" ꯑꯅꯥꯃꯤꯀꯥ ꯅꯣꯛꯐꯦꯠꯀ ꯇꯧꯔꯒ, "ꯍꯣꯏ, ꯌꯥꯏꯌꯦ, ꯆꯠꯁꯦ꯫" ꯀꯜꯄꯅꯥꯅ, "ꯑꯗꯩꯗꯤ ꯏꯕꯦꯝꯃ, ꯅꯪ ꯁ꯭ꯀꯨꯜꯒꯁꯦ ꯁꯨꯡꯀꯥ ꯍꯦꯛ ꯀꯥꯅꯤꯡꯉꯔꯣꯏ ꯈꯔ ꯂꯩꯔꯒ꯫" ꯑꯅꯥꯃꯤꯀꯥ ꯃꯃꯤꯠꯇꯣ ꯍꯥꯏꯐꯦꯠ ꯂꯥꯎꯊꯣꯛꯂꯒ, "ꯑꯦ, ꯀꯩꯒꯤꯅꯣ ꯑꯗꯨꯗꯤ ꯀꯜꯄꯅꯥ?" "ꯀꯩꯁꯨ ꯅꯠꯇꯦ ꯏꯕꯦꯝꯃ꯫ ꯑꯗꯣ ꯑꯇꯩ ꯂꯥꯏꯔꯤ, ꯉꯁꯥꯏꯒꯤ ꯅꯨꯄꯥꯗꯣ ꯅꯪ ꯀꯃꯥꯏ ꯊꯦꯡꯅꯩꯅꯣ?" "ꯀꯔꯝꯕꯅꯣ?" "ꯑꯁ, ꯆꯪꯃꯤꯟꯅꯔꯛꯄꯗꯣ, ꯗꯦꯕꯆꯥꯟꯗꯣ꯫" ꯑꯅꯥꯃꯤꯀꯥ ꯃꯀꯣꯛꯇꯨ ꯅꯣꯝꯂꯒ, "ꯑꯣ, ꯉꯁꯥꯏ ꯑꯩꯅ ꯍꯣꯕꯦ ꯍꯣꯕꯦ ꯂꯥꯛꯄꯗꯨꯗ ꯊꯦꯡꯅꯕꯅꯦ꯫ ꯑꯩꯗꯤ ꯁꯦꯅꯤꯌꯔꯒ ꯃꯥꯜꯂꯨꯕꯅꯦ, ꯑꯗꯨꯒ ꯑꯩꯈꯣꯏ ꯃꯥꯟꯅ ꯂꯩꯔꯝꯃꯤ꯫" ꯄ꯭ꯔꯤꯒꯥꯂꯤꯅꯤꯅ, "ꯃꯗꯣ ꯑꯅꯝ ꯌꯥꯝ ꯀꯟꯕꯅꯤ, ꯉꯥꯎꯁꯟꯅꯕꯅꯁꯨ ꯑꯉꯛꯄꯅꯤ꯫ ꯑꯗꯣ ꯁ꯭ꯀꯨꯜꯗꯤ ꯅꯨꯡꯇꯤꯒꯤ ꯀꯥꯔꯛꯀꯅꯤ꯫" ꯑꯗꯨꯒ ꯋꯥꯗꯨ ꯂꯣꯏꯗ ꯄ꯭ꯔꯤꯒꯥꯂꯤꯅꯤ ꯇꯨꯃꯤꯟꯅ ꯑꯃꯨꯛ ꯂꯩ꯫ ꯑꯅꯥꯃꯤꯀꯥ ꯇꯞꯅ, "ꯑꯗꯨꯒ ꯀꯩꯗꯧꯔꯕ?" "ꯑꯗꯨꯒ ꯏꯕꯦꯝꯃ, ꯅꯣꯡꯃꯇ ꯆꯣꯡꯂꯝ ꯆꯥꯕ ꯊꯕꯛꯇꯤ ꯁꯨꯡꯇꯧ ꯇꯧꯔꯣꯏ꯫" "ꯑꯣ꯫" ꯑꯁꯤꯈꯛ ꯍꯥꯏꯔꯒ ꯑꯅꯥꯃꯤꯀꯥ ꯌꯥꯝꯅ ꯒ꯭ꯌꯥꯟ ꯇꯥꯕ ꯑꯃꯒꯨꯝ ꯇꯨꯃꯤꯟꯅ ꯂꯩ꯫ "ꯄ꯭ꯔꯤꯒꯥꯂꯤꯅꯤ!" ꯇꯨꯡꯗꯒꯤ ꯅꯨꯄꯥ ꯑꯃꯅ ꯀꯧꯔꯛꯂꯤꯕ ꯈꯣꯟꯖꯦꯜꯗꯨꯗ ꯄ꯭ꯔꯤꯒꯥꯂꯤꯅꯤ ꯇꯨꯡꯗ ꯁꯠ ꯑꯣꯟꯊꯣꯔꯛꯇꯨꯅ, "ꯑꯦ, ꯗꯥ ꯁꯪꯀꯔ, ꯎꯗ ꯀꯨꯏꯔꯦꯗ, ꯅꯨꯡꯉꯥꯏꯔꯤꯕꯣ?" ꯁꯪꯀꯔ ꯅꯣꯛꯃꯤ ꯅꯣꯛꯃꯤ ꯇꯧꯗꯨꯅ, "ꯑꯧ, ꯅꯨꯡꯉꯥꯏꯔꯤ, ꯅꯨꯡꯉꯥꯏꯔꯤ꯫ ꯑꯗꯣ ꯅꯪꯁꯨ ꯎꯗ ꯀꯨꯏꯔꯦꯀꯣ?" "ꯑꯗꯣ ꯗꯥ ꯅꯤꯇꯦꯁꯇꯤ ꯈꯨꯝꯗꯦ, ꯅꯨꯡꯉꯥꯏꯇꯕ꯭ꯔꯣ?" ꯅꯤꯇꯦꯁꯁꯨ ꯅꯣꯛꯃꯤ ꯅꯣꯛꯃꯤ, "ꯈꯪꯗꯦꯗ ꯃꯆꯟ, ꯅꯨꯡꯉꯥꯏ ꯍꯥꯏꯗꯣꯏꯔꯥ, ꯅꯨꯡꯉꯥꯏꯇꯦ ꯍꯥꯏꯗꯣꯏꯔꯥ?" ꯀꯜꯄꯅꯥ ꯃꯌꯥ ꯏꯍꯤ ꯍꯤꯒꯠꯂꯒ, "ꯑꯦ, ꯀꯔꯤꯒꯤꯅꯣꯅꯦ ꯑꯗꯨꯗꯤ ꯃꯕꯨꯡ? ꯅꯆꯟꯗ ꯍꯥꯏꯌꯣ꯫" "ꯊꯃꯣꯏꯁꯦ ꯃꯤꯔꯥꯡ ꯀꯥꯔꯦ꯫ ꯃꯤꯔꯥꯡ ꯃꯔꯛꯇ ꯋꯥꯈꯜꯒ ꯂꯣꯏ ꯐꯥꯖꯤꯜꯂꯒ ꯅꯨꯡꯉꯥꯏꯕꯒꯤ ꯁꯤꯡꯂꯤꯗꯨꯒꯤ ꯎꯇꯣꯡꯗꯣ ꯐꯨꯟꯖꯤꯟꯈ꯭ꯔꯦ꯫" ꯄ꯭ꯔꯤꯒꯥꯂꯤꯅꯤꯅ, "ꯀꯩꯅꯣ? ꯑꯗ ꯗꯥ ꯅꯤꯇꯦꯁꯇꯨ ꯑꯗꯨꯝ ꯌꯥꯔꯕꯣ ꯍꯥꯏꯁꯦ?" "ꯌꯥꯕ ꯇꯥꯕꯅꯦ꯫ ꯃꯤꯔꯥꯡ ꯃꯌꯥꯝꯒꯤ ꯁ꯭ꯇ꯭ꯔꯥꯏꯛꯇ ꯃꯔꯣꯜ ꯊꯣꯛꯇꯕ ꯊꯃꯣꯏꯅ ꯇꯠꯇꯅ ꯄꯤꯔꯛꯄ ꯃꯦꯃꯣꯔꯦꯟꯗꯝꯁꯦ ꯀꯅꯥꯗ ꯁꯕꯃꯤꯠ ꯇꯧꯅꯤ ꯈꯪꯗ ꯄꯨ ꯄꯨ ꯆꯠꯂꯕꯅꯤ ꯇꯧꯔꯤꯁꯦ꯫" ꯃꯈꯣꯏ ꯑꯍꯨꯝꯗꯨ ꯐꯥꯒꯤ ꯑꯣꯏ ꯀꯔꯤ ꯑꯣꯏ ꯅꯣꯛꯇꯅ ꯋꯥꯔꯤ ꯁꯥꯟꯅꯔꯤ꯫ ꯑꯗꯨꯕꯨ ꯁꯪꯀꯔꯗꯤ ꯉꯁꯥꯏꯗꯒꯤ ꯇꯨꯃꯤꯟꯅ ꯂꯩꯔꯤꯕ ꯑꯅꯥꯃꯤꯀꯥꯗ ꯑꯗꯨꯃꯛ ꯌꯦꯡꯗꯨꯅ ꯂꯩꯔꯤ꯫ ꯃꯌꯥꯝꯗꯨ ꯋꯥꯔꯤꯗꯨ ꯑꯁꯨꯝ ꯁꯥꯟꯅꯔꯒ ꯆꯞ ꯂꯦꯞꯈꯤꯕ ꯃꯇꯥꯡꯗꯨꯗ ꯁꯪꯀꯔꯅ, "ꯃꯥꯗꯤ ꯑꯅꯧꯕ꯭ꯔꯣ? ꯑꯝꯐꯥꯎ ꯎꯗꯦ꯫" ꯄ꯭ꯔꯤꯒꯥꯂꯤꯅꯤꯅ, "ꯃꯥꯅꯤ ꯗꯥ ꯁꯪꯀꯔ, ꯐ꯭ꯔꯦꯁꯔꯁ ꯑꯣꯏꯅ ꯂꯥꯛꯄꯅꯤ꯫ ꯃꯃꯤꯡꯅ ꯑꯅꯥꯃꯤꯀꯥ ꯀꯧꯕꯅꯤ, ꯃꯣꯏꯔꯥꯡꯈꯣꯝꯗꯒꯤꯅꯤ꯫" ꯁꯪꯀꯔ ꯃꯉꯛꯇꯨ ꯐꯠ ꯐꯠ ꯅꯣꯝꯂꯒ ꯑꯅꯥꯃꯤꯀꯥꯗ ꯑꯣꯟꯁꯤꯟꯗꯨꯅ, "ꯑꯩꯒꯤ ꯃꯤꯡ ꯁꯪꯀꯔ꯫" "ꯑꯩꯒꯤꯅ ꯅꯤꯇꯦꯁ꯫" ꯑꯅꯥꯃꯤꯀꯥ ꯅꯣꯛꯐꯦꯠꯇꯃꯛ ꯇꯧꯏ, ꯋꯥꯍꯩ ꯑꯃꯠꯇꯗꯤ ꯍꯥꯏꯔꯛꯇꯦ꯫ ꯄ꯭ꯔꯤꯒꯥꯂꯤꯅꯤꯅ, "ꯐꯔꯦ, ꯑꯗꯨꯗꯤ ꯕ꯭ꯔꯦꯛ ꯃꯇꯝꯁꯨ ꯂꯣꯏꯔꯛꯇꯧꯔꯦ, ꯑꯗꯨꯅ ꯑꯩꯈꯣꯏꯁꯨ ꯀꯦꯝꯄꯁꯁꯦ ꯑꯝꯇ ꯀꯣꯏꯔꯨꯈꯤꯒꯦ꯫ ꯃꯕꯨꯡ ꯍꯣꯏ ꯀꯅꯥ ꯀꯅꯥ ꯊꯣꯛꯂꯛꯄ ꯉꯥꯏꯍꯧꯀꯣ꯫" "ꯍꯣꯏ, ꯍꯣꯏ, ꯆꯠꯂꯨꯔꯣ, ꯆꯠꯂꯨꯔꯣ, ꯉꯥꯏꯍꯥꯛ ꯉꯥꯏꯍꯧꯈꯤꯒꯦ ꯑꯩꯈꯣꯏ꯫" ꯅꯨꯄꯤ ꯑꯍꯨꯝꯗꯨꯅ ꯆꯠꯈꯤꯕꯗꯨ ꯁꯪꯀꯔ ꯇꯨꯃꯤꯟꯅ ꯌꯦꯡꯗꯨꯅ ꯂꯩꯕꯗꯨꯗ ꯅꯤꯇꯦꯁꯅ, "ꯆꯠꯁꯤꯔꯥ? ꯅꯠꯇ꯭ꯔꯒ ꯀꯅꯥ ꯑꯃꯨꯛ ꯌꯦꯡꯗꯧ ꯋꯥꯠꯂꯤ?" "ꯐꯖꯩ, ꯇꯁꯦꯡꯅ ꯐꯖꯩ꯫" ꯁꯪꯀꯔꯅ ꯆꯣꯏꯔꯣꯜ ꯑꯣꯏ ꯀꯩ ꯑꯣꯏ ꯍꯥꯏꯔꯛꯄꯗꯨꯗ ꯅꯤꯇꯦꯁ ꯁꯪꯀꯔꯒꯤ ꯂꯨꯈꯝꯗ ꯈꯨꯄꯥꯛꯅ ꯊꯥꯗꯨꯅ, "ꯀꯔꯤꯅꯣ ꯏꯕꯣ? ꯀꯔꯤ ꯆꯩꯔꯣꯅꯣ?" "ꯑꯦ, ꯀꯩꯅꯣꯅꯦ? ꯈꯪꯉꯤꯅꯦ꯫" "ꯈꯪꯉꯤ ꯀꯥꯏꯅ? ꯅꯨꯡꯊꯤꯜ ꯄꯕꯣꯞꯁꯤꯗ ꯇꯨꯝꯗꯅ ꯆꯩꯔꯣ ꯂꯣꯜꯂꯤꯁꯤꯕꯨ ꯀꯔꯤ ꯃꯇꯥꯡꯅꯣ? ꯃꯐꯝꯗꯤ ꯈꯔ ꯆꯐꯥꯠꯇꯦ꯫" "ꯇꯨꯃꯤꯟ ꯂꯩꯌꯣ, ꯅꯨꯡꯁꯤ ꯆꯩꯔꯣꯅꯦ꯫" ꯅꯤꯇꯦꯁ ꯃꯃꯤꯠꯇꯨ ꯂꯪꯊꯣꯛꯂꯒ ꯇꯨꯃꯤꯟ ꯌꯦꯡꯗꯨꯅ ꯂꯩ꯫ ꯁꯪꯀꯔ ꯃꯈꯥ ꯇꯥꯔꯛꯏ, "ꯅꯨꯡꯁꯤ ꯆꯩꯔꯣ ꯂꯣꯟꯕꯗ ꯃꯐꯝ ꯃꯇꯝ ꯍꯥꯏꯕ ꯑꯃꯃꯨꯛ ꯂꯩꯇꯦ꯫" "ꯑꯦ, ꯑꯩꯅ ꯉꯁꯥꯏ ꯋꯥ ꯉꯥꯡꯂꯛꯇꯦ ꯈꯜꯂꯨꯔꯤꯗꯨꯗꯤ ꯊꯃꯣꯏꯗ ꯃꯦꯁꯦꯖ ꯊꯥꯔꯨꯔꯤꯕ ꯑꯣꯏꯔꯦ꯫" "ꯍꯣꯏ, ꯍꯣꯏ, ꯁꯤꯔꯤ ꯁꯤꯔꯤ ꯖꯒꯕꯣꯟꯙꯨꯒꯤ ꯌꯥꯊꯪ ꯍꯤꯗꯣꯛꯐꯗꯦ꯫" ꯋꯥꯁꯤꯈꯛ ꯍꯥꯏꯗꯨꯅ ꯅꯤꯇꯦꯁ ꯋꯥ ꯃꯈꯥ ꯇꯥꯗ ꯈ꯭ꯋꯥꯡꯗꯨ ꯍꯥꯏꯔꯞ ꯃꯦꯠꯂꯒ ꯇꯨꯃꯤꯟꯅ ꯂꯦꯞꯇꯨꯅ ꯂꯩ꯫ ꯁꯪꯀꯔꯗꯤ ꯅꯨꯄꯤ ꯑꯍꯨꯝꯗꯨꯅ ꯆꯠꯈꯤꯕꯗꯨ ꯌꯦꯡꯗꯨꯅ ꯑꯁꯨꯝ ꯂꯩ꯫ ꯀꯣꯏꯗꯥꯅꯕꯤ ꯃꯥꯏꯊꯣꯡꯗ ꯀꯗꯥꯏꯗꯅꯣ ꯈꯪꯗꯕ ꯔꯥꯁꯤ ꯑꯃꯅ ꯇꯠꯇꯅ ꯑꯩꯕꯨ ꯃꯅꯥꯛꯇ ꯆꯤꯡꯁꯤꯜꯂꯤ꯫ ꯑꯦ, ꯑꯁꯦꯡꯕꯅꯤ ꯚꯥꯏ, ꯑꯩ ꯏꯁꯥꯁꯦ ꯑꯩꯒꯤ ꯑꯣꯏꯗ꯭ꯔꯕꯣꯏ ꯈꯜꯂꯤ꯫ ꯀꯅꯥꯅꯣ ꯀꯔꯤꯅꯣ ꯈꯪꯗꯕꯤ ꯃꯥꯅ ꯑꯩꯁꯦ ꯇꯁꯦꯡꯅ ꯃꯥꯒꯤ ꯃꯅꯥꯛꯇ ꯆꯤꯡꯁꯤꯜꯂꯤ꯫ ꯅꯤꯇꯦꯁ ꯈꯣꯟꯖꯦꯜꯗꯨ ꯈꯔ ꯀꯜꯂꯞꯅ, "ꯅꯈꯨꯠꯂ ꯅꯈꯣꯡꯂ ꯑꯃ ꯄꯥꯏꯔꯒ ꯁꯣꯔ ꯁꯣꯔ ꯍꯦꯛꯇ ꯆꯤꯡꯁꯤꯜꯂꯣꯔ ꯃꯤꯅꯥꯏ꯫" ꯅꯤꯇꯦꯁꯀꯤ ꯃꯇꯧꯗꯨꯗ ꯁꯪꯀꯔ ꯅꯤꯇꯦꯁꯇ ꯑꯣꯟꯁꯤꯟꯗꯨꯅ, "ꯌꯥꯔꯦ, ꯃꯨꯠꯀ ꯂꯣꯏ ꯊꯨꯒꯥꯏꯔꯦ꯫ ꯀꯔꯤꯅꯣ ꯃꯁꯤꯒꯤ ꯊꯃꯣꯏ ꯃꯤꯔꯥꯡꯁꯤꯗꯤ? ꯂꯥꯛꯑꯣ ꯆꯠꯁꯦ꯫ ꯑꯗꯨꯕꯨ ꯋꯥꯈꯜ ꯈꯟꯕꯁꯤꯗꯤ ꯃꯅꯤꯡ ꯇꯝꯍꯟꯕ ꯐꯕ꯭ꯔꯥ ꯈꯟꯕꯅꯤ꯫" ꯑꯁꯨꯝꯅ ꯅꯤꯇꯦꯁꯀ ꯁꯪꯀꯔꯒꯁꯨ ꯃꯈꯣꯏꯒꯤ ꯀ꯭ꯂꯥꯁ ꯇꯝꯅ ꯑꯃꯨꯛ ꯂꯥꯛꯂꯝꯃꯤ꯫ ꯉꯥꯏꯍꯥꯛꯀꯤ ꯃꯇꯨꯡꯗ ꯕ꯭ꯔꯦꯛꯇꯨꯁꯨ ꯂꯣꯏꯔꯗꯨꯅ ꯅꯨꯄꯤ ꯑꯍꯨꯝꯗꯨ ꯑꯃꯨꯛ ꯃꯈꯣꯏꯒꯤ ꯀ꯭ꯂꯥꯁ ꯇꯝꯅ ꯂꯥꯛꯄꯗ ꯗꯦꯕ ꯊꯣꯡ ꯃꯅꯥꯛꯇ ꯂꯦꯞꯂꯒ ꯂꯩꯔꯝꯕꯗꯨꯗ ꯀꯜꯄꯅꯥꯅ, "ꯀꯩꯅꯣ, ꯃꯗꯨꯁꯨꯗꯣꯟ ꯑꯍꯨꯝꯗꯨꯗꯤ?" "ꯇꯨꯝꯍꯧꯔꯤ꯫" "ꯏ, ꯀꯩꯅꯣ ꯅꯣꯏꯕꯨ ꯂꯥꯏꯔꯤꯛ ꯇꯝꯕ ꯂꯥꯛꯄ꯭ꯔꯣ, ꯇꯨꯝꯕ ꯂꯥꯛꯄ꯭ꯔꯣ?" "ꯀꯨꯁꯤꯅꯦ, ꯅꯋꯥꯁꯨ ꯂꯧꯗꯧ ꯂꯩꯇꯦ ꯑꯩꯈꯣꯏꯅ꯫ ꯑꯗꯨꯒ ꯑꯃꯅ ꯁ꯭ꯀꯨꯜꯁꯤꯗ ꯑꯩꯈꯣꯏꯃꯨꯛ ꯐꯕ ꯒ꯭ꯔꯨꯞ ꯑꯅꯤ ꯁꯨꯄꯣꯟꯇꯦ꯫" ꯀꯜꯄꯅꯥ ꯅꯣꯛꯐꯦꯠꯀ ꯇꯧꯗꯨꯅ, "ꯍꯣꯏꯅꯦ, ꯍꯣꯏꯅꯦ, ꯁꯨꯗꯦꯅꯦ꯫ ꯑꯗꯣ ꯗꯦꯕ, ꯅꯁꯛ ꯌꯥꯝ ꯐꯖꯊꯣꯛꯑꯦ ꯅꯪ꯫" "ꯃꯁꯥꯏꯅꯦ, ꯉꯁꯤꯈꯛ ꯈꯪꯕ ꯁꯥꯔꯛꯀꯅꯨ ꯀꯜꯄꯅꯥ꯫" ꯄ꯭ꯔꯤꯒꯥꯂꯤꯅꯤꯁꯨ ꯗꯦꯕꯀꯤ ꯄꯥꯎꯈꯨꯝꯗꯨꯗ ꯅꯣꯛꯇꯨꯅ, "ꯑꯗꯨꯅꯦ ꯗꯦꯕ, ꯀꯜꯄꯅꯥꯁꯦ ꯃꯀꯣꯛ ꯆꯥꯛꯑꯕꯅꯤ꯫" "ꯑꯗꯨꯅꯦ, ꯑꯗꯨꯅꯦ, ꯅꯨꯡꯉꯥꯏꯇꯦ ꯑꯉꯥꯡ ꯑꯣꯏꯅ꯫ ꯈꯔꯒ ꯂꯩꯔꯗꯤ ꯗꯤꯄ꯭ꯔꯦꯁꯟ ꯐꯣꯝ ꯇꯧꯔꯅꯤ ꯍꯥꯏ ꯋꯥꯅꯤ꯫" ꯄ꯭ꯔꯤꯒꯥꯂꯤꯅꯤ ꯀꯜꯄꯅꯥꯗ ꯑꯣꯟꯁꯤꯟꯗꯨꯅ, "ꯀꯔꯤ ꯋꯥꯈꯜ ꯈꯟꯕꯗꯅꯣ ꯀꯜꯄꯅꯥ, ꯅꯪꯅ ꯗꯤꯄ꯭ꯔꯦꯁꯟ ꯐꯣꯝ ꯇꯧꯗꯣꯏꯁꯤꯅ?" "ꯗꯦꯕꯗ ꯍꯪꯉꯣ, ꯃꯥꯗꯤ ꯂꯣꯏ ꯈꯪꯕꯅꯤ꯫" ꯄ꯭ꯔꯤꯒꯥꯂꯤꯅꯤ ꯃꯤꯠꯆꯤꯗ ꯁꯠꯈꯠꯂꯒ, "ꯁꯦꯁ, ꯌꯥꯗꯦꯀꯣ꯫" ꯀꯜꯄꯅꯥ ꯃꯃꯤꯠꯇ ꯂꯥꯎꯊꯣꯛꯑꯒ ꯄ꯭ꯔꯤꯒꯥꯂꯤꯅꯤꯗ ꯈꯨꯄꯥꯛꯅ ꯍꯥꯏꯐꯦꯠ ꯊꯥꯔꯒ, "ꯀꯩꯅꯣ ꯏꯕꯦꯝꯃ, ꯅꯀꯣꯛ ꯆꯥꯛꯏꯗꯨꯅ?" "ꯀꯩꯅꯣ? ꯑꯩꯅ ꯀꯩꯗꯧꯔꯒꯦ?" ꯑꯅꯤꯗꯨꯒꯤ ꯃꯇꯧꯗꯨꯗ ꯗꯦꯕ ꯅꯣꯛꯐꯦꯠ ꯇꯧꯅ, "ꯁꯨꯝꯗꯧꯕꯅꯤ, ꯍꯟꯗꯛ 10ꯒꯤ ꯑꯦꯛꯖꯥꯝꯗ ꯀꯅꯥꯗꯒꯤ ꯀꯝꯗꯧꯅ ꯁꯤꯜꯂꯒ ꯄꯥꯁ ꯇꯧꯅꯤ ꯈꯟꯕꯗ ꯃꯍꯥꯛ ꯐꯤꯕꯝꯁꯦ ꯌꯧꯈꯤꯕꯅꯤ꯫" ꯍꯟꯗꯛꯀꯤ ꯗꯦꯕꯀꯤ ꯋꯥꯗꯨꯗ ꯉꯁꯥꯏꯈꯩ ꯇꯨꯃꯤꯟꯅ ꯂꯩꯔꯝꯕ ꯑꯅꯥꯃꯤꯀꯥ ꯆꯤꯟꯕꯥꯜꯗꯨ ꯈꯖꯤꯛ ꯀꯥꯊꯣꯛꯇꯨꯅ ꯅꯣꯛꯐꯦꯠ ꯇꯧꯔꯛꯂꯝꯃꯤ꯫ ꯗꯦꯕꯅꯁꯨ ꯌꯦꯡꯊꯣꯔꯛꯄꯒ ꯑꯅꯥꯃꯤꯀꯥꯒꯤ ꯃꯤꯅꯣꯛꯇꯨꯒ ꯃꯤꯆꯥꯟꯅꯩ꯫ ꯍꯨꯈ꯭ꯔꯦ ꯊꯃꯣꯏ ꯃꯤꯅꯣꯛ ꯑꯃꯅ, ꯆꯤꯡꯁꯤꯟꯈ꯭ꯔꯦ ꯍꯛꯆꯥꯡꯁꯨ ꯂꯣꯟꯊꯣꯛꯇꯕ ꯃꯇꯧꯅ꯫ ꯄꯣꯝꯗꯨꯅ ꯂꯩꯔꯝꯕ ꯂꯩꯍꯥꯎ ꯂꯩꯔꯦꯟꯅ ꯈꯔ ꯈꯖꯤꯛ ꯁꯠꯀꯥꯏꯕꯗ ꯌꯦꯜꯂꯛꯄ ꯅꯨꯡꯁꯤ ꯂꯩꯅꯝꯒꯨꯝ ꯆꯪꯈ꯭ꯔꯦ ꯊꯃꯣꯏꯗ ꯃꯤꯅꯣꯛ ꯑꯃꯒꯤ ꯅꯤꯡꯊꯤꯕ꯫ ꯀꯜꯂꯛꯇꯔꯦ ꯃꯤꯀꯨꯞꯁꯤꯗ ꯅꯨꯡꯁꯤꯕ ꯁꯝꯖꯤꯒꯤ ꯂꯩꯔꯥꯡ ꯆꯤꯅꯤ ꯆꯝꯄ꯭ꯔꯥ ꯑꯍꯤꯡꯒꯤ ꯊꯥꯕꯜ ꯂꯩ ꯃꯂꯤꯀꯥꯁꯨ꯫ ꯗꯦꯕ ꯋꯥꯍꯩ ꯑꯃꯠꯇ ꯍꯥꯏꯗꯅ ꯑꯅꯥꯃꯤꯀꯥꯗ ꯃꯨꯟꯅ ꯌꯦꯡꯂꯒ ꯂꯩꯕꯗꯨꯗ ꯀꯜꯄꯅꯥ ꯁꯨꯛꯂꯞ ꯇꯧꯅ ꯈꯨꯀꯥꯞꯄꯤ ꯑꯃ ꯗꯦꯕꯀꯤ ꯃꯃꯥꯏ ꯃꯅꯥꯛꯇ ꯁꯠ ꯀꯥꯞꯂꯒ, "ꯀꯔꯤ ꯃꯤꯠꯌꯦꯡꯅꯣ ꯑꯥꯔꯀꯦ?" ꯗꯦꯕ ꯇꯞꯅ ꯃꯀꯣꯛꯇ ꯍꯥꯏꯐꯦꯠ ꯍꯣꯠꯂꯒ, "ꯅꯨꯡꯁꯤ ꯃꯤꯠꯌꯦꯡꯅꯦ, ꯆꯔꯥꯡꯃꯩ ꯇꯠꯄꯤ꯫" "ꯑꯦ, ꯑꯗꯨꯗꯤ ꯑꯝꯇ ꯆꯪꯒꯦꯗꯅ꯫" ꯍꯧꯖꯤꯛꯇꯗ ꯄ꯭ꯔꯤꯒꯥꯂꯤꯅꯤꯅ ꯍꯥꯏꯔꯛꯄꯗꯨꯗ ꯗꯦꯕ ꯈꯪꯂꯦ꯫ ꯃꯈꯣꯏꯅ ꯆꯪꯒꯗꯕ ꯀ꯭ꯂꯥꯁꯔꯨꯝ ꯑꯗꯨꯒꯤ ꯊꯣꯡꯗꯨ ꯃꯥꯅ ꯂꯦꯞꯇꯨꯅ ꯊꯠꯇꯨꯅ ꯂꯩꯔꯦ ꯍꯥꯏꯕ꯫ ꯄ꯭ꯔꯤꯒꯥꯂꯤꯅꯤꯅ ꯑꯃꯨꯛꯀꯁꯨ ꯍꯥꯏꯔꯛꯂꯝꯃꯤ, "ꯆꯪꯒꯦ ꯍꯥꯏ ꯋꯥꯅꯤ ꯑꯥꯔꯀꯦ꯫" "ꯌꯥꯅꯤ, ꯌꯥꯅꯤ, ꯆꯪꯉꯣ꯫" ꯋꯥꯗꯨ ꯍꯥꯏꯔꯒ ꯗꯦꯕ ꯂꯦꯞꯂꯝꯕꯗꯨ ꯈꯔ ꯑꯃꯨꯛ ꯆꯠꯊꯣꯛꯇꯨꯅ ꯂꯦꯞꯄꯒ ꯅꯨꯄꯤ ꯑꯍꯨꯝꯗꯨ ꯆꯪꯕ ꯍꯧꯈ꯭ꯔꯦ꯫ "ꯄ꯭ꯔꯤꯒꯥꯂꯤꯅꯤ!" ꯄ꯭ꯔꯤꯒꯥꯂꯤꯅꯤ ꯃꯃꯥꯏꯗꯨ ꯁꯠ ꯂꯩꯊꯣꯔꯛꯂꯒ, "ꯀꯩꯗꯧꯔꯦ ꯑꯥꯔꯀꯦ?" "ꯃꯥꯗꯣ ꯑꯇꯣꯞꯄꯒꯤ ꯃꯃꯥꯡꯗ ꯅꯣꯛꯍꯟꯒꯅꯨ꯫" "ꯑꯦ, ꯀꯩꯒꯤ?" "ꯑꯩꯅ ꯊꯥꯖꯩ, ꯉꯁꯤ ꯃꯥꯒꯤ ꯃꯤꯅꯣꯛ ꯑꯃꯗ ꯃꯤꯕꯨ ꯁꯨꯝꯕ ꯑꯁꯨꯝꯅ ꯃꯥꯒꯤ ꯃꯤꯅꯣꯛ ꯎꯔꯨꯕ ꯈꯨꯗꯤꯡ ꯃꯥꯇꯕꯨ ꯁꯣꯟꯅꯍꯧꯅꯤ꯫" ꯄ꯭ꯔꯤꯒꯥꯂꯤꯅꯤ ꯅꯣꯛꯃꯤ ꯅꯣꯛꯃꯤ ꯇꯧꯗꯨꯅ, ꯑꯣ, ꯆꯨꯝꯃꯤ ꯆꯨꯝꯃꯤ, ꯐꯅꯗꯤ ꯌꯥꯝꯃꯤ꯫ ꯃꯥꯒꯤ ꯃꯤꯅꯣꯛ ꯎꯕꯗ ꯄꯨꯗ꯭ꯔꯨꯞ ꯄꯨꯗ꯭ꯔꯨꯞ ꯀꯦꯟꯍꯧꯕ꯫ ꯂꯥꯛꯃꯤꯟꯅꯕ ꯃꯤꯅꯒ ꯑꯀꯦꯟꯕ ꯅꯨꯄꯥꯗꯣ ꯈꯣꯝꯖꯟꯅꯍꯧꯕꯅꯤ꯫ ꯑꯗ ꯅꯪꯁꯨ ꯌꯥꯎꯔꯕꯣꯏꯔꯦ꯫" ꯋꯥꯁꯦ ꯍꯥꯏꯔꯝꯂꯒ ꯕ꯭ꯔꯤꯒꯥꯂꯤꯅꯤꯒ ꯀꯜꯄꯅꯥꯒꯗꯤ ꯅꯣꯛꯂꯤ꯫ ꯑꯗꯨꯕꯨ ꯑꯅꯥꯃꯤꯀꯥꯗꯤ ꯅꯣꯛꯄꯁꯨ ꯇꯧꯗꯦ, ꯁꯥꯎꯕꯁꯨ ꯇꯧꯗꯦ, ꯑꯁꯨꯝ ꯇꯨꯃꯤꯟꯅ ꯆꯠꯂꯤ꯫ ꯗꯦꯕꯁꯨ ꯑꯃꯨꯛ ꯔꯨꯝꯗ ꯄ꯭ꯔꯞ ꯄ꯭ꯔꯞ ꯆꯪꯁꯤꯟꯗꯨꯅ ꯃꯥꯒꯤ ꯐꯝꯐꯝꯗ ꯁꯠ ꯐꯝꯊꯗꯨꯅ ꯕꯦꯒꯇꯨꯗ ꯃꯣꯟ ꯈꯥꯡꯂꯒ ꯍꯤꯞꯅ ꯍꯤꯞꯅ ꯍꯥꯏꯔꯛꯏ, "ꯑꯩꯉꯣꯟꯗ ꯋꯥ ꯑꯝꯇ ꯍꯥꯏꯔꯛꯀꯅꯨ꯫ ꯑꯣꯖꯥꯅ ꯍꯪꯂꯁꯨ ꯍꯛꯆꯥꯡ ꯉꯝꯗꯦ ꯈꯨꯝꯃꯨ꯫" ꯗꯦꯕꯒꯤ ꯋꯥꯗꯨꯗ ꯃꯃꯥꯟꯅꯕ ꯑꯍꯨꯝꯗꯨ ꯋꯥꯍꯩ ꯑꯃꯠꯇ ꯍꯥꯏꯅꯗꯅ ꯉꯛꯅ ꯗꯦꯕꯗ ꯇꯤꯉꯛ ꯇꯤꯉꯛ ꯌꯦꯡꯗꯨꯅ ꯂꯩ꯫ ꯃꯇꯝ ꯃꯁꯛ ꯎꯗꯦ, ꯁꯑꯣꯡ ꯈꯪꯗꯦ꯫ ꯇꯦꯛ ꯇꯦꯛ ꯆꯠꯄ ꯒꯥꯔꯤꯒꯤ ꯀꯇꯥꯅ ꯃꯇꯝꯒꯤ ꯃꯁꯛ ꯂꯦꯞꯂꯤꯕ꯭ꯔꯥ? ꯅꯠꯇꯦ, ꯑꯣꯏꯗꯦ, ꯎꯗꯦ ꯃꯇꯝ꯫ ꯑꯗꯨꯕꯨ ꯄꯨꯜꯂꯤ ꯄꯨꯟꯁꯤꯕꯨꯗꯤ ꯆꯦꯠꯅ ꯃꯇꯝꯒꯤ ꯁꯛꯎꯗꯕ ꯂꯪꯂꯥꯅ꯫ ꯅꯥꯟꯊꯣꯛꯀꯦ ꯉꯝꯗꯦ, ꯊꯥꯗꯠꯀꯦ ꯎꯗꯦ꯫ ꯄꯨꯜꯂꯤ ꯆꯦꯠꯅ ꯃꯇꯝꯒꯤ ꯊꯧꯔꯤꯅ꯫ ꯃꯤꯀꯨꯞ ꯈꯨꯗꯤꯡ, ꯈꯣꯡꯊꯥꯡ ꯈꯨꯗꯤꯡ ꯇꯠꯅ ꯊꯥꯅ ꯌꯥꯗꯦ ꯍꯥꯏꯕꯒꯨꯝ꯫ ꯀ꯭ꯂꯥꯁꯇꯨ ꯂꯣꯏꯔꯒ ꯁꯨꯇꯤ ꯊꯥꯔꯛꯄꯒꯤ ꯁꯥꯇ꯭ꯔ ꯃꯌꯥꯝꯗꯨ ꯍꯧꯅꯗꯨꯅ ꯃꯔꯤ ꯃꯔꯤ ꯒ꯭ꯔꯥꯎꯟ ꯇꯝꯅ ꯀꯨꯝꯊꯔꯛꯂꯗꯨꯅ ꯁꯨꯇꯤ ꯊꯥꯕꯒꯤ ꯑꯦꯁꯦꯝꯕ꯭ꯂꯤ ꯑꯃꯨꯛ ꯇꯧꯕ ꯍꯧꯈ꯭ꯔꯦ꯫ ꯏꯝꯐꯥꯜ ꯄꯕ꯭ꯂꯤꯛ ꯁ꯭ꯀꯨꯜ ꯀꯥꯟꯆꯤꯄꯨꯔꯒꯤ ꯑꯣꯏꯅ ꯀ꯭ꯂꯥꯁ ꯂꯣꯏꯔꯗꯨꯅ ꯁꯨꯇꯤ ꯊꯥꯕꯒꯤꯁꯨ ꯑꯦꯁꯦꯝꯕ꯭ꯂꯤ ꯂꯦꯞꯄ ꯍꯥꯏꯕꯁꯤ ꯊꯥꯏꯅꯗꯒꯤ ꯆꯠꯅꯔꯛꯂꯕ ꯃꯆꯠꯅꯤ꯫ ꯑꯦꯁꯦꯝꯕ꯭ꯂꯤꯗꯨ ꯃꯌꯥꯝ ꯄꯨꯟꯅ ꯂꯦꯞꯂꯒ ꯁ꯭ꯀꯨꯜꯒꯤ ꯄ꯭ꯔꯤꯟꯁꯤꯄꯥꯜꯅ ꯋꯥꯔꯣꯜ ꯈꯔ ꯊꯝꯃꯤ꯫ ꯑꯗꯨꯕꯨ ꯗꯦꯕꯗꯤ ꯑꯣꯖꯥꯅ ꯉꯥꯡꯂꯤꯕꯗꯨ ꯃꯅꯥꯗ ꯆꯪꯗꯈꯩ ꯃꯃꯤꯠꯇꯨ ꯑꯅꯥꯃꯤꯀꯥꯗ ꯌꯦꯡꯗꯨꯅꯇ ꯂꯩꯈ꯭ꯔꯦ꯫ ꯗꯦꯕꯀꯤ ꯃꯇꯧꯗꯨꯗ ꯇꯣꯝꯊꯤꯟ ꯅꯣꯛꯃꯤ ꯅꯣꯛꯃꯤ ꯇꯧꯗꯨꯅ ꯇꯞꯅ ꯉꯪꯂꯒ ꯗꯦꯕꯒꯤ ꯅꯥꯀꯣꯡ ꯃꯌꯥꯗ ꯍꯥꯏꯔꯛꯏ, "ꯀꯔꯤꯅꯣ ꯑꯗꯨꯛ ꯃꯨꯟꯅ ꯌꯦꯡꯉꯤꯗꯨꯕꯣ?" ꯗꯦꯕ ꯃꯃꯤꯠ ꯍꯥꯏꯔꯞ ꯁꯨꯛꯂꯒ, "ꯉꯁꯥꯏ ꯊꯃꯣꯏ ꯑꯦꯛꯁꯤꯗꯦꯟ ꯊꯣꯛꯈꯤꯕ ꯂꯩꯁꯥꯕꯤ ꯃꯆꯥ ꯑꯃꯗ ꯌꯦꯡꯕꯅꯦ꯫" "ꯀꯥ ꯍꯦꯟꯅ ꯌꯦꯡꯒꯅꯨ, ꯇꯨꯝꯈꯤꯅꯤ꯫" "ꯇꯨꯝꯖꯁꯅꯨ ꯁꯛ, ꯑꯩꯅ ꯌꯦꯡꯕꯗ ꯇꯨꯝꯕꯕꯣ? ꯑꯗꯣ ꯚꯥꯏ, ꯌꯥꯝ ꯅꯨꯡꯁꯤꯕ, ꯀ꯭ꯌꯨꯠ ꯑꯣꯏꯕ ꯑꯃ ꯌꯥꯎꯔꯤ꯫ ꯉꯁꯥꯏ ꯅꯪꯒ ꯂꯥꯛꯃꯤꯟꯅꯕꯗꯣ?" "ꯍꯣꯏꯍꯦ, ꯀꯔꯤꯅꯣ ꯈꯪꯈ꯭ꯔ ꯄꯣꯠꯅꯤ꯫" ꯑꯅꯤꯗꯨꯅ ꯋꯥꯔꯤꯗꯨ ꯅꯨꯡꯉꯥꯏꯅ ꯁꯥꯟꯅꯔꯤ꯫ ꯑꯗꯨꯕꯨ ꯖꯦꯛꯀ ꯖꯣꯟꯁꯟꯒꯗꯤ ꯃꯃꯥꯡꯗ ꯂꯦꯞꯄꯅꯤꯅ ꯋꯥꯔꯤꯗꯨ ꯌꯥꯎꯔꯛꯇ꯭ꯔꯦ꯫ ꯉꯥꯏꯍꯥꯛꯀꯤ ꯃꯇꯨꯡ ꯑꯦꯁꯦꯝꯕ꯭ꯂꯤꯗꯨꯁꯨ ꯂꯣꯏꯕꯒ ꯅꯨꯄꯤ ꯃꯆꯥꯁꯤꯡꯗꯨ ꯍꯥꯟꯅ ꯒ꯭ꯔꯥꯎꯟꯗꯒꯤ ꯆꯠꯍꯟꯕ ꯍꯧꯈ꯭ꯔꯦ꯫ ꯗꯦꯕꯗꯤ ꯃꯉꯛꯇꯨ ꯍꯥꯏꯐꯦꯠ ꯍꯥꯏꯐꯦꯠ ꯊꯥꯡꯒꯠꯂꯒ ꯆꯦꯞꯊ ꯆꯦꯞꯊ ꯌꯦꯡꯖꯔꯤ ꯑꯅꯥꯃꯤꯀꯥꯅ ꯃꯈꯣꯡ ꯊꯥꯡꯗꯨꯅ ꯆꯠꯂꯤꯕꯗꯨ꯫ ꯃꯤꯅꯤꯠ 5ꯃꯨꯛꯀꯤ ꯃꯇꯨꯡꯗ ꯅꯨꯄꯥꯈꯩꯁꯨ ꯆꯠꯄ ꯌꯥꯕꯒ ꯂꯦꯞꯂꯤꯕ ꯂꯥꯏꯟꯗꯨ ꯊꯨꯒꯥꯏꯔꯗꯨꯅ ꯗꯦꯕ ꯃꯥꯡ ꯊꯥꯅ ꯒꯝ ꯒꯝ ꯆꯠꯈꯠꯈ꯭ꯔꯦ꯫ ꯃꯇꯧꯗꯨꯗ ꯈꯪꯂꯗꯨꯅ ꯇꯣꯝꯊꯤꯟ, ꯖꯦꯛ, ꯖꯣꯟꯁꯟꯁꯨ ꯆꯦꯟꯆꯠ ꯆꯠꯇꯨꯅ ꯇꯥꯟꯅꯔꯛꯂꯝꯃꯤ꯫ ꯅꯨꯄꯤ ꯑꯍꯨꯝꯗꯨꯁꯨ ꯋꯥꯔꯤ ꯁꯥ ꯁꯥꯗꯨꯅ ꯊꯣꯛꯂꯛꯏ꯫ ꯔꯤꯒꯥꯂꯤꯅꯤꯅ, "ꯗꯦꯕꯁꯦ ꯉꯁꯥꯏ ꯑꯦꯁꯦꯝꯕ꯭ꯂꯤ ꯂꯦꯞꯄꯗꯨꯗ ꯑꯩꯈꯣꯏꯗ ꯌꯥꯝ ꯃꯨꯟꯅ ꯌꯦꯡꯉꯛꯏ꯫" ꯈꯨꯁꯤꯅ, "ꯑꯗꯨꯅꯦ, ꯌꯦꯡꯉꯦ ꯍꯥꯏꯕ꯫ ꯑꯩ ꯆꯤꯡꯅꯩꯀꯣ ꯅꯨꯄꯤ ꯁꯥ꯫" ꯈꯨꯁꯤ ꯑꯅꯥꯃꯤꯀꯥꯗ ꯈꯨꯅꯤꯡꯅ ꯍꯥꯏꯐꯦꯠ ꯊꯤꯜꯂꯒ, "ꯀꯩꯅꯣ, ꯅꯪꯁꯨ ꯋꯥ ꯈꯔ ꯍꯥꯏꯌꯨꯗꯅ ꯏꯕꯦꯝꯃ꯫" ꯑꯅꯥꯃꯤꯀꯥ ꯅꯣꯛꯃꯤ ꯅꯣꯛꯃꯤ ꯇꯧꯗꯨꯅ, "ꯃꯤ ꯆꯨꯝꯅ ꯁꯨꯝ ꯌꯦꯡꯖꯕꯗꯨꯗ ꯑꯩꯕꯨ ꯀꯔꯤ ꯍꯥꯏꯌꯨ ꯍꯥꯏꯅꯣ? ꯁꯦꯁ, ꯌꯥꯗꯦꯀꯣ ꯃꯤ ꯃꯆꯥꯗꯤ꯫" ꯑꯅꯥꯃꯤꯀꯥ ꯁꯨꯒꯠꯂꯒ, "ꯑꯁ, ꯌꯥꯏꯍꯦ ꯅꯣꯏꯁꯨ, ꯚꯥꯞ ꯐꯃꯜꯂꯦ, ꯃꯤ ꯆꯨꯝꯅ ꯁꯨꯝ ꯌꯦꯡꯖꯕꯗꯨꯗ꯫" ꯄ꯭ꯔꯤꯒꯥꯂꯤꯅꯤꯅ, "ꯌꯥꯔꯦ ꯈꯨꯁꯤ, ꯍꯥꯏꯔꯨꯔꯅꯨ, ꯁꯣꯝꯗꯒꯤ ꯌꯦꯡꯕꯤꯔꯛꯅꯕ ꯕꯥꯔꯇꯣꯟ ꯀꯠ ꯂꯩꯔꯝꯃꯦ꯫" "ꯑꯁ, ꯇꯥꯅꯤꯡꯗꯦ ꯅꯣꯏꯁꯤꯃ, ꯑꯩꯗꯤꯕ꯫" ꯇꯥꯟꯖꯥꯗꯨꯗ ꯄ꯭ꯔꯤꯒꯥꯂꯤꯅꯤꯁꯨ ꯂꯧꯕ ꯂꯥꯛꯑꯗꯨꯅ ꯍꯟꯈ꯭ꯔꯦ꯫ ꯗꯦꯕ ꯑꯀꯣꯏꯕꯗꯨ ꯍꯥꯏꯐꯦꯠ ꯍꯥꯏꯐꯦꯠ ꯀꯣꯏꯌꯦꯡ ꯌꯦꯡꯉꯤ꯫ "ꯀꯗꯣꯝꯗ ꯆꯠꯈ꯭ꯔꯤꯕꯅꯣ ꯇꯧꯔꯤꯁꯤꯕꯣ ꯑꯩꯕꯣ?" ꯗꯦꯕ ꯃꯀꯣꯛꯇꯨ ꯈꯣꯔꯣ ꯈꯣꯔꯣ ꯍꯣꯠꯂꯒ, "ꯋꯥ ꯉꯥꯡꯕ ꯇꯧꯊꯣꯔꯛꯄꯗꯅ ꯊꯦꯡꯒꯨ, ꯂꯝꯖꯦꯟꯗꯅ ꯊꯦꯕ ꯁꯥꯔꯒ ꯆꯠꯈ꯭ꯔꯕ ꯈꯪꯗꯦ꯫" "ꯍꯣ, ꯆꯠꯈ꯭ꯔꯦ, ꯆꯠꯈ꯭ꯔꯦ, ꯊꯤꯔꯨꯔꯅꯨ꯫ ꯅꯃꯤꯠꯀꯗꯣ ꯂꯩꯀꯥꯏ ꯀꯣꯏꯔꯅꯨ ꯃꯍꯥꯁꯣꯏ꯫" ꯇꯨꯡꯗꯒꯤ ꯖꯦꯛꯅ ꯍꯥꯏꯔꯛꯄꯅꯤ꯫ ꯗꯦꯕ ꯃꯃꯥꯏꯗꯨ ꯁꯠ ꯂꯩꯊꯣꯔꯛꯂꯒ, "ꯎꯍꯧꯕ꯭ꯔꯣ ꯏꯇꯥꯎ?" "ꯍꯣꯏꯃꯦ, ꯎꯍꯧꯋꯦ꯫" ꯗꯦꯕ ꯅꯥꯀꯟꯗ ꯍꯥꯏꯔꯞ ꯌꯦꯡꯂꯒ, "ꯀꯩꯅꯣ, ꯇꯣꯝꯊꯤꯟꯒ ꯖꯣꯟꯁꯟꯒꯗꯤ?" "ꯍꯟꯈ꯭ꯔꯦ꯫ ꯐꯅ ꯀꯟꯅ ꯇꯨꯡ ꯏꯟꯖꯔꯝꯕꯅꯤ, ꯎꯄꯥꯏ ꯂꯩꯇꯅ ꯍꯟꯈ꯭ꯔꯦ꯫" "ꯐꯔꯦ, ꯑꯗꯨꯗꯤ ꯅꯪꯁꯨ ꯍꯜꯂꯣ꯫ ꯑꯩꯁꯨ ꯄꯤꯇꯥꯖꯤ ꯈꯪꯇꯠꯇꯧ ꯃꯥꯟꯕꯗꯣ ꯂꯧ ꯂꯥꯛꯈ꯭ꯔꯕꯅꯤ꯫" "ꯍꯣꯏ, ꯍꯣꯏ ꯚꯥꯏ, ꯑꯩꯁꯨ ꯅꯪ ꯅꯊꯟꯇ ꯉꯥꯏꯔꯅꯤꯅ ꯉꯥꯏꯔꯤꯅꯤ꯫ ꯑꯗꯨꯗꯤ ꯍꯜꯂꯣꯀꯣ ꯚꯥꯏ, ꯒꯨꯗ ꯅꯥꯏꯠ꯫" ꯖꯦꯛ ꯅꯣꯛꯃꯤ ꯅꯣꯛꯃꯤ ꯇꯧꯗꯨꯅ, "ꯑꯣꯀꯦ ꯕꯣꯁ, ꯒꯨꯗ ꯅꯥꯏꯠ꯫" ꯑꯁꯨꯝꯅ ꯗꯦꯕꯁꯨ ꯃꯄꯥꯒꯤ ꯃꯅꯥꯛꯇ ꯂꯥꯛꯇꯨꯅ ꯃꯌꯨꯝꯗ ꯍꯜꯂꯛꯑꯝꯃꯤ꯫ ꯁꯣꯝꯗꯁꯨ ꯁꯪꯀꯔ ꯃꯌꯨꯝ ꯌꯧꯕꯒ ꯃꯐꯤꯗꯨ ꯍꯣꯡꯗꯅ ꯃꯥꯒꯤ ꯐꯃꯨꯡꯗ ꯇꯨꯃꯤꯟꯅ ꯐꯝꯗꯨꯅ ꯂꯩ꯫ ꯁ꯭ꯀꯨꯜ ꯍꯜꯂꯛꯄꯒ ꯁꯨꯡꯊꯣꯛ ꯊꯣꯛꯂꯛꯇꯕꯗꯨꯗ ꯁꯪꯀꯔꯒꯤ ꯃꯃꯥ ꯏꯕꯦꯝꯃ ꯁꯨꯅꯤꯇꯥ ꯃꯆꯥꯒꯤ ꯀꯥꯗ ꯆꯪꯂꯛꯂꯝꯃꯤ꯫ "ꯍꯩꯃꯥ, ꯀꯩꯗꯧꯔꯦ? ꯆꯔꯥ ꯋꯥꯟꯕꯒ ꯀꯨꯝꯂꯛꯇ꯭ꯔꯗꯤ?" ꯁꯪꯀꯔ ꯈꯨꯝꯗꯦ, ꯇꯨꯃꯤꯟꯅ ꯂꯩ꯫ ꯁꯨꯅꯤꯇꯥ ꯃꯆꯥꯗ ꯃꯨꯟꯅ ꯌꯦꯡꯂꯒ, "ꯅꯠꯇꯦ, ꯅꯪꯕꯨ ꯅꯐꯤ ꯅꯔꯣꯟꯒꯗꯣ ꯍꯣꯡꯗꯣꯛꯄ ꯌꯥꯗꯕ꯭ꯔꯣ ꯍꯥꯏ ꯋꯥꯅꯤ? ꯀꯔꯤꯅꯣꯅꯦ ꯃꯁꯤꯕꯣ? ꯉꯥꯎꯔꯒ ꯆꯠꯇꯧꯔꯕ ꯇꯧꯔꯤꯁꯤꯕꯣ?" "ꯏꯃꯥ, ꯑꯩ ꯆꯥꯛ ꯆꯥꯅꯤꯡꯗꯦ, ꯉꯥꯏꯍꯥꯛꯇ ꯄꯣꯊꯥꯒꯦꯕ꯫" ꯁꯪꯀꯔꯅ ꯇꯞꯅ ꯍꯥꯏꯔꯛꯄꯅꯤ꯫ ꯁꯨꯅꯤꯇꯥ ꯃꯆꯥꯒꯤ ꯃꯇꯧꯗꯨꯗ ꯃꯈꯥ ꯇꯥꯔꯛꯏ, "ꯍꯣꯏꯅꯦ, ꯄꯣꯊꯥꯎꯅꯦ꯫ ꯑꯗ ꯅꯪꯕꯨ ꯅꯐꯤꯒꯗꯣ ꯅꯤꯡꯊꯤꯅ ꯍꯣꯡꯂꯒ ꯄꯣꯊꯥꯕ ꯌꯥꯗ꯭ꯔꯥ ꯍꯥꯏ ꯋꯥꯅꯤ?" "ꯍꯣꯡꯂꯒꯦꯕ ꯏꯃꯥ, ꯑꯝꯇ ꯊꯣꯛꯈ꯭ꯔꯣꯕ꯫" ꯁꯨꯅꯤꯇꯥ ꯃꯆꯥꯗ ꯍꯥꯏꯐꯦꯠ ꯌꯦꯡꯂꯒ, "ꯀꯔꯤꯅꯣꯅꯦ ꯃꯁꯤꯕꯣ? ꯉꯥꯎꯔꯒ ꯆꯠꯇꯧꯔꯕ ꯀꯔꯤꯅꯣ?" ꯁꯨꯅꯤꯇꯥꯁꯨ ꯀꯥꯗꯨꯗꯒꯤ ꯃꯨꯔꯨꯝ ꯃꯨꯔꯨꯝ ꯁꯣꯜꯂꯒ ꯊꯣꯛꯈ꯭ꯔꯦ꯫ ꯃꯃꯥꯅ ꯊꯣꯛꯈꯤꯕꯒ ꯁꯪꯀꯔ ꯐꯨꯔꯤꯠꯀꯤ ꯕꯇꯝꯗꯨ ꯇꯞꯅ ꯇꯞꯅ ꯂꯧꯊꯣꯛꯄ ꯍꯧꯏ꯫ ꯃꯆꯤꯟꯗꯁꯨ ꯇꯞꯅ ꯁꯣꯜꯂꯤ꯫ "ꯐꯖꯩ, ꯇꯁꯦꯡꯅ ꯐꯖꯩ꯫" ꯁꯪꯀꯔ ꯃꯊꯟꯇ ꯑꯃꯨꯛ ꯅꯣꯛꯐꯦꯠꯀ ꯇꯧꯖꯔꯛꯂꯝꯃꯤ꯫ ꯃꯇꯝꯒꯤ ꯆꯠꯅꯕꯤ ꯇ꯭ꯔꯦꯟ ꯑꯃ ꯑꯣꯏꯅ ꯑꯉꯥꯡꯗꯒꯤ ꯍꯧꯔꯒ ꯑꯍꯟ ꯐꯥꯎꯕ ꯃꯁꯥꯒꯤ ꯁ꯭ꯃꯥꯔꯠꯐꯣꯟ ꯑꯃꯃꯝꯒ ꯒꯦꯝꯗ ꯉꯥꯎꯗꯨꯅ ꯃꯁꯥꯒꯤ ꯃꯊꯧ ꯑꯣꯏꯅ ꯈꯟꯅꯔꯤꯕ, ꯆꯥꯎꯈꯠꯂꯛꯑꯦ ꯍꯥꯏꯔꯤꯕ ꯉꯁꯤꯒꯤ ꯈꯨꯟꯅꯥꯏꯅꯤ꯫ ꯗꯦꯕ ꯁ꯭ꯀꯨꯜ ꯍꯜꯂꯛꯄꯒ ꯃꯥꯒꯤ ꯕꯦꯒꯇꯨ ꯐꯃꯨꯡꯗ ꯁꯠ ꯂꯪꯁꯤꯟꯗꯨꯅ ꯃꯐꯤ ꯐꯥꯎ ꯍꯣꯡꯗꯅ ꯃꯥꯒꯤ ꯃꯣꯕꯥꯏꯜꯗꯨ ꯄꯨꯊꯣꯛꯇꯨꯅ ꯒꯦꯝꯗꯨ ꯀꯟꯅ ꯑꯣꯔꯥꯏꯔꯤ꯫ ꯉꯥꯏꯍꯥꯛ ꯒꯦꯝꯗꯨ ꯁꯥꯟꯅꯕꯒ ꯑꯉꯥꯎꯕ ꯑꯃꯒꯨꯝ ꯃꯊꯟꯇ ꯂꯥꯎꯕ ꯉꯥꯡꯕ ꯍꯧꯔꯛꯄꯗꯨꯗ ꯃꯄꯥ ꯏꯕꯨꯡꯉꯣ ꯀꯦꯁꯣꯔ ꯆꯪꯂꯛꯇꯨꯅ ꯉꯥꯡꯕ ꯍꯧꯔꯛꯂꯝꯃꯤ꯫ "ꯍꯩ, ꯀꯔꯤꯅꯣ? ꯁ꯭ꯀꯨꯜꯗꯣ ꯍꯜꯂꯛꯑꯕꯗꯤ ꯉꯥꯏꯍꯥꯛꯇꯁꯨ ꯄꯣꯊꯥꯕ ꯇꯝꯃꯨꯗꯅ ꯅꯪꯕꯣ꯫ ꯍꯦꯛ ꯍꯜꯂꯛꯄꯒ ꯒꯦꯝꯗ ꯇꯧꯗꯨꯅ ꯂꯩꯕꯁꯤꯕꯨ ꯀꯔꯤꯅꯣ?" ꯗꯦꯕ ꯃꯄꯥꯗꯗꯤ ꯌꯦꯡꯂꯛꯇꯅ, "ꯑꯩ ꯋꯥꯗꯦ, ꯄꯣꯊꯥꯅꯤꯡꯗꯦ, ꯑꯗꯨꯅꯅꯦ꯫ ꯄꯣꯊꯥꯅꯤꯡꯕ ꯕꯕꯥ ꯑꯗꯨꯝ ꯄꯣꯊꯥꯎ꯫" "ꯍꯩ, ꯅꯪꯒꯤ ꯒꯦꯝꯗꯨꯅ ꯑꯣꯏꯕ ꯌꯥꯒꯗꯧꯔꯤꯕ꯭ꯔꯥ ꯍꯥꯏꯕꯅꯤꯅꯦ? ꯑꯉꯥꯡ ꯃꯆꯥꯁꯨ ꯅꯠꯇ꯭ꯔꯦ, ꯒ꯭ꯌꯥꯟ ꯈꯔꯗꯤ ꯇꯥꯕ ꯃꯐꯩ ꯍꯥꯏꯕꯅꯤ ꯅꯪꯕꯣ꯫" "ꯇꯥꯒꯦ ꯈꯟꯕ ꯅꯨꯃꯤꯠꯇ ꯇꯥꯕ ꯌꯥꯕ ꯒ꯭ꯌꯥꯟꯅꯤ ꯕꯕꯥ, ꯀꯩꯝ ꯋꯥꯕꯤꯔꯨꯅꯨ꯫" ꯀꯦꯁꯣꯔ ꯃꯆꯥꯗ ꯃꯨꯟꯅ ꯌꯦꯡꯗꯨꯅ ꯂꯩ꯫ ꯗꯦꯕ ꯃꯈꯨꯠꯇꯨꯅ ꯐꯣꯟꯗꯨ ꯃꯦꯠꯅ ꯃꯦꯠꯅ ꯃꯈꯥ ꯇꯥꯔꯛꯏ꯫ "ꯕꯕꯥꯍꯣꯏꯁꯦ ꯃꯅꯤꯄꯨꯔ ꯐꯤꯂꯝ ꯌꯦꯡꯉꯤꯗꯤ ꯉꯛꯏ꯫ ꯑꯗꯨꯗ ꯁꯤꯃꯥ ꯂꯣꯏꯔꯛꯄꯗ ꯑꯩ ꯂꯥꯟꯈ꯭ꯔꯦ ꯍꯥꯏꯔꯒ ꯉꯥꯛꯄꯤꯔꯒ ꯂꯣꯏꯁꯤꯟꯕ꯫ ꯑꯗꯩ ꯐꯅ ꯉꯥꯎꯁꯤꯟꯅꯅ ꯂꯩꯔꯝꯂꯁꯨ ꯅꯨꯄꯤ ꯑꯃ ꯀꯥꯏꯅꯔꯒ IAS, MCS ꯑꯣꯏꯔꯛꯄ ꯃꯌꯥꯝ ꯂꯩꯔꯤꯁꯦ ꯕꯕꯥ ꯀꯩꯝꯇ ꯈꯪꯗ꯭ꯔ ꯃꯥꯜꯂꯦ꯫" "ꯍꯩ, ꯑꯗꯨꯅ ꯐꯤꯂꯝꯅꯤꯅꯦ꯫ ꯐꯤꯂꯝ ꯍꯥꯏꯁꯤꯒ ꯄꯨꯟꯁꯤ ꯍꯥꯏꯕꯁꯤꯒ ꯃꯥꯟꯅꯗꯕꯅꯤ꯫ ꯈꯔ ꯈꯖꯤꯛ ꯂꯥꯏꯊꯣꯛꯅ ꯆꯠꯄꯗ ꯄꯨꯟꯁꯤ ꯆꯨꯞꯄ ꯋꯥꯅ ꯍꯤꯡꯒꯗꯧꯔꯤꯕꯅꯤꯅꯦ ꯅꯪꯕꯣ꯫" "ꯍꯣ, ꯑꯗꯨꯒꯤꯗꯤ ꯀꯩꯝꯇ ꯋꯥꯕꯤꯔꯨꯔꯅꯨ꯫ ꯕꯕꯥꯒ ꯅꯠꯇ꯭ꯔꯁꯨ ꯑꯩ ꯌꯥꯝꯕꯨꯡ ꯀꯥꯏꯀꯨꯒ ꯇꯥꯟꯅꯔꯒꯦ꯫ ꯑꯩꯕꯨꯁꯨ ꯌꯥꯝ ꯂꯨꯅ ꯇꯧꯕꯤꯅꯤ ꯈꯜꯂꯤ, ꯁꯥꯒꯩꯅꯤꯅ꯫" ꯊꯋꯥ ꯏꯁꯥ ꯁꯥꯗꯅ ꯈꯨꯝꯂꯛꯄ ꯃꯆꯥꯒꯤ ꯄꯥꯎꯈꯨꯝꯗ ꯀꯦꯁꯣꯔ ꯎꯄꯥꯏ ꯂꯩꯇ꯭ꯔꯗꯨꯅ ꯇꯨꯃꯤꯟ ꯃꯆꯥꯒꯤ ꯀꯥꯗꯒꯤ ꯊꯣꯛꯂꯛꯂꯝꯃꯤ꯫ ꯅꯨꯡꯁꯤꯔꯤꯕꯅꯤ ꯍꯥꯏꯗꯨꯅ ꯃꯆꯥꯗꯨ ꯅꯨꯡꯁꯤꯒꯤ ꯏꯔꯤꯛ ꯈꯤꯛꯄꯒꯤ ꯃꯍꯨꯠ ꯃꯃꯥ ꯃꯄꯥ ꯑꯣꯏꯕꯅ ꯈꯤꯛꯈ꯭ꯔꯦ꯫ ꯃꯌꯣꯟ ꯆꯣꯡꯂꯛꯄ ꯃꯇꯝꯗ ꯃꯤꯅꯨꯡꯁꯤꯅ ꯌꯣꯝꯂꯒ ꯍꯨꯒꯤ ꯅꯨꯡꯁꯤꯕ꯫ ꯉꯁꯤꯗꯤ ꯃꯇꯝꯗꯨꯗ ꯏꯟꯕꯤꯈꯤꯕ ꯍꯨꯒꯤ ꯅꯨꯡꯁꯤꯕꯅ ꯇꯞꯅ ꯇꯞꯅ ꯃꯆꯥꯒꯤ ꯄꯨꯟꯁꯤꯕꯨ ꯈꯨꯗꯨꯝ ꯆꯟꯈꯤꯗ꯭ꯔꯥ ꯈꯟꯕꯗ ꯋꯥꯗꯕ ꯅꯠꯇꯦ ꯀꯦꯁꯣꯔꯒꯤ ꯄꯨꯛꯅꯤꯡꯗꯁꯨ꯫ ꯃꯊꯪꯒꯤ ꯅꯨꯃꯤꯠꯅꯤ꯫ ꯁꯪꯀꯔ ꯃꯁꯥꯗꯨ ꯏꯔꯥꯡꯇ ꯂꯥꯡꯉꯤ꯫ ꯑꯌꯨꯛꯀꯤ ꯄꯨꯡ 8 ꯂꯣꯝ ꯇꯥꯕ ꯑꯗꯥꯏꯗꯒꯤ ꯗ꯭ꯔꯦꯁ ꯑꯞ ꯇꯧꯗꯨꯅ ꯂꯩ꯫ ꯑꯃꯨꯛ ꯃꯥꯒꯤ ꯇꯦꯕꯜ ꯃꯅꯥꯛꯇ ꯆꯪꯁꯤꯟꯗꯨꯅ ꯉꯁꯤꯒꯤ ꯄꯨꯒꯗꯕ ꯇꯥꯏꯝ ꯇꯦꯕꯜꯗꯨ ꯁꯠ ꯈꯟꯗꯨꯅ ꯃꯥꯒꯤ ꯕꯦꯒꯇ ꯍꯥꯞꯆꯤꯜꯂꯤ꯫ ꯁꯪꯀꯔ ꯈꯨꯗꯥꯡꯗ ꯁꯤꯔꯤꯕ ꯘꯔꯤꯗꯨ ꯍꯥꯏꯐꯦꯠ ꯁꯦꯝꯂꯒ ꯄꯨꯡꯗꯨ ꯀꯌꯥ ꯇꯥꯔꯕꯅꯣ ꯍꯥꯏꯕꯗꯨ ꯌꯦꯡꯉꯤ꯫ "ꯑꯦ, ꯄꯨꯡꯁꯤꯗꯤ 8ꯒ ꯃꯤꯅꯤꯠ 10ꯈꯛ ꯇꯥꯗ ꯉꯥꯏꯔꯤꯅ ꯇꯧꯔꯤꯁꯤꯗꯤ꯫ ꯉꯥꯏꯗ ꯉꯥꯏꯔꯗꯤ ꯄꯨꯡꯁꯤꯁꯨ ꯃꯈꯣꯡꯒ ꯑꯝꯇ ꯄꯥꯟꯗ꯭ꯔꯕ ꯀꯩꯅꯣꯝ ꯇꯧꯔꯦ꯫" ꯁꯪꯀꯔ ꯃꯥꯒꯤ ꯀꯥꯗ ꯍꯪꯒꯠ ꯍꯟꯗ ꯀꯣꯏꯆꯠ ꯆꯠꯇꯨꯅ ꯁꯥꯟꯅꯔꯤ꯫ ꯇꯥꯟꯖꯥꯗꯨꯗ ꯁꯨꯅꯤꯇꯥ ꯄ꯭ꯔꯞ ꯄ꯭ꯔꯞ ꯆꯪꯂꯛꯇꯨꯅ, "ꯏꯕꯨꯡꯉꯣ, ꯂꯥꯛꯑꯣ, ꯆꯥꯛ ꯆꯥꯔꯨꯔꯁꯤ꯫" "ꯑꯦ, ꯀꯩꯅꯣ ꯍꯧꯖꯤꯛꯇꯒꯤ ꯂꯣꯏꯁꯤꯜꯂꯤꯁꯤꯅ? ꯍꯥꯏꯗꯤ ꯀꯔꯤ ꯂꯩꯒꯦ? ꯄ꯭ꯔꯦꯛꯇꯤꯀꯦꯜꯒ ꯂꯩ ꯂꯥꯛꯄ꯭ꯔꯣ ꯅꯪꯕꯣ?" "ꯂꯩꯌꯦ ꯏꯃꯥ, ꯄ꯭ꯔꯦꯛꯇꯤꯀꯦꯜ ꯑꯆꯧꯕ ꯃꯤꯁ ꯑꯣꯏꯕ ꯌꯥꯗꯕ ꯑꯃ꯫" ꯃꯆꯥꯒꯤ ꯋꯥꯗꯨꯗ ꯁꯨꯅꯤꯇꯥ ꯄꯥꯈꯠꯅ, "ꯍꯩꯃꯥ, ꯑꯗꯨꯗꯤ ꯅꯪꯕꯨ ꯏꯃꯥꯗ ꯍꯥꯟꯅ ꯅꯤꯡꯊꯤꯅ ꯍꯥꯏꯕ ꯀꯩꯗꯧꯒꯦ ꯍꯥꯏꯕꯅꯦ? ꯅꯪꯈꯤꯗ꯭ꯔꯣ ꯅꯪꯕꯣ?" "ꯅꯪꯅꯤ ꯏꯃꯥ꯫ ꯂꯥꯛꯑꯣ, ꯂꯥꯛꯑꯣ, ꯃꯉꯣꯟꯗꯅ ꯂꯩꯔꯅꯨ꯫ ꯆꯥꯛꯇꯣ ꯄ꯭ꯔꯞ ꯄ꯭ꯔꯞ ꯍꯥꯟꯅ ꯑꯃꯨꯛꯇꯅꯦ ꯆꯥꯈꯣ ꯂꯥꯛꯑꯣ꯫ ꯏꯃꯥꯅꯦ ꯏꯪꯍꯜꯂꯝꯃꯒꯦ꯫" ꯁꯨꯅꯤꯇꯥꯗꯨ ꯑꯃꯨꯛ ꯆꯥꯛꯈꯨꯝꯗ ꯄ꯭ꯔꯞ ꯄ꯭ꯔꯞ ꯆꯦꯟꯆꯠ ꯆꯠꯈ꯭ꯔꯦ꯫ ꯁꯪꯀꯔꯒꯤ ꯏꯃꯨꯡꯁꯤ ꯂꯥꯏꯔꯤꯛ ꯂꯥꯏꯁꯨꯗ ꯊꯋꯥꯏ ꯌꯥꯝꯅ ꯌꯥꯎꯖꯕ ꯏꯃꯨꯡꯅꯤ꯫ ꯂꯥꯏꯔꯤꯛꯀꯤꯅꯤ ꯍꯥꯏꯔꯕꯗꯤ ꯁꯨꯅꯤꯇꯥꯒꯤ ꯃꯁꯥꯗ ꯑꯋꯥꯕ ꯆꯣꯛꯊꯕ ꯂꯩꯇꯦ꯫ ꯁꯪꯀꯔꯒꯤ ꯃꯄꯥꯅ ꯒꯚꯔꯟꯃꯦꯟꯠ ꯁ꯭ꯀꯨꯜꯒꯤ ꯑꯣꯖꯥ ꯑꯃ ꯑꯣꯏꯔꯒ ꯍꯧꯖꯤꯛ ꯍꯧꯖꯤꯛ ꯇꯃꯦꯡꯂꯣꯡꯗ ꯄꯣꯁꯇꯤꯡ ꯇꯥꯗꯨꯅ ꯂꯩꯕꯅ ꯃꯃꯥ ꯃꯆꯥ ꯈꯛꯇꯃꯛ ꯂꯩꯖꯕꯅꯤ꯫ ꯁꯨꯅꯤꯇꯥꯁꯤ ꯍꯤꯔꯝ ꯈꯨꯗꯤꯡꯗ ꯃꯇꯤꯛ ꯆꯥꯕꯤ ꯃꯃꯥ ꯑꯃꯅꯤ꯫ ꯑꯗꯨꯕꯨ ꯃꯍꯥꯛꯀꯤ ꯑꯁꯣꯟꯕ ꯑꯃ ꯍꯥꯏꯔꯕꯗꯤ ꯈꯨꯡꯒꯪ ꯅꯤꯉꯣꯜ ꯑꯣꯏꯕꯅ ꯂꯥꯏꯔꯤꯛꯀꯤ ꯋꯥꯗꯤ ꯈꯔ ꯈꯖꯤꯛ ꯅꯣꯞꯆꯕꯅꯤ꯫ ꯑꯗꯨꯕꯨ ꯋꯥꯈꯜꯗꯗꯤ ꯂꯥꯏꯔꯤꯛ ꯍꯩꯕꯤ ꯑꯃꯗꯒꯤ ꯇꯥꯗꯅ ꯂꯩꯕꯤꯅꯤ꯫ ꯃꯁꯤꯃꯛꯅ ꯃꯆꯥꯕꯨ ꯉꯁꯤ ꯐꯥꯎꯕ ꯃꯤꯀꯣꯛ ꯊꯣꯡꯕ ꯑꯣꯏꯅꯕ ꯍꯣꯠꯅꯕ ꯉꯝꯂꯤꯕꯅꯤ꯫ ꯁꯣꯝꯗꯁꯨ ꯑꯅꯥꯃꯤꯀꯥ ꯃꯄꯥ ꯏꯕꯨꯡꯉꯣ ꯁ꯭ꯌꯥꯝꯅ ꯁ꯭ꯀꯨꯜꯗ ꯊꯤꯜꯂꯛꯂꯝꯃꯤ꯫ ꯃꯆꯥꯒꯤ ꯁ꯭ꯀꯨꯜꯗ ꯊꯤꯜꯂꯛꯄꯒꯤ ꯂꯝꯕꯤꯗꯨꯗ ꯃꯆꯥꯒ ꯋꯥꯔꯤ ꯃꯌꯥꯝ ꯑꯃ ꯁꯥꯟꯅꯗꯨꯅ ꯋꯥꯍꯪ ꯀꯌꯥ ꯑꯃ ꯍꯪꯉꯤ꯫ "ꯕꯦꯝꯃ, ꯅꯪꯕꯨ ꯀꯃꯥꯏ ꯀꯃꯥꯏ ꯇꯧꯒꯦ ꯁ꯭ꯀꯨꯜꯗꯨꯕꯣ? ꯍꯥꯏꯗꯤ ꯅꯁꯥꯗ ꯀꯝꯐꯣꯔꯇꯦꯕꯜ ꯑꯣꯏꯗꯕꯒ ꯌꯥꯎꯕ꯭ꯔꯕ?" "ꯕꯕꯥ, ꯍꯧꯖꯤꯛ ꯐꯥꯎꯒꯤ ꯑꯣꯏꯅꯗꯤ ꯑꯗꯨꯒꯨꯝꯕ ꯃꯑꯣꯡ ꯃꯇꯧ ꯑꯃꯠꯇ ꯎꯕ ꯐꯪꯗ꯭ꯔꯤꯗ꯫" "ꯑꯗꯨꯕꯨ ꯑꯣꯏꯔꯗꯤ ꯐꯩ꯫ ꯑꯗꯨ ꯏꯄꯥꯅ ꯍꯥꯏꯗꯧꯗꯤ, ꯇꯣꯉꯥꯟ ꯇꯣꯉꯥꯟꯕ ꯑꯦꯠꯃꯣꯁꯐꯤꯌꯔ ꯈꯨꯗꯤꯡ ꯑꯩꯈꯣꯏꯅ ꯑꯦꯗꯥꯞ ꯇꯧꯅꯕ ꯍꯣꯠꯅꯒꯗꯕꯅꯤ꯫ ꯑꯩꯈꯣꯏ ꯃꯤꯑꯣꯏꯕꯁꯨ ꯁꯤꯖꯟ ꯅꯥꯏꯕ ꯎꯆꯦꯛꯁꯤꯡꯒꯤ ꯃꯅꯨꯡꯗ ꯑꯃꯅꯤ꯫ ꯍꯥꯏꯕꯗꯤ ꯄ꯭ꯔꯤꯊꯤꯕꯤꯒꯤ ꯂꯥꯞꯂ ꯂꯥꯞꯂꯕ ꯃꯐꯝꯗꯒꯤ ꯋꯤꯟꯇꯔ, ꯁꯝꯃꯔ ꯆꯦꯟꯖ ꯂꯥꯛꯄꯗ ꯇꯣꯉꯥꯟ ꯇꯣꯉꯥꯟꯕ ꯃꯐꯝꯗꯒꯤ ꯎꯆꯦꯛ ꯃꯌꯥꯝ ꯑꯃ ꯄꯥꯏꯔꯛꯇꯨꯅ ꯆꯥꯛꯇꯥꯕꯅꯤ꯫ ꯑꯗꯨꯒ ꯑꯩꯈꯣꯏꯁꯨ ꯃꯐꯝꯅ, ꯃꯇꯝꯅ ꯑꯩꯈꯣꯏꯒꯤ ꯂꯩꯐꯝ ꯆꯥꯐꯝ ꯍꯩꯅꯕꯤ ꯍꯣꯡꯒꯗꯧꯅꯤ꯫ ꯒ꯭ꯌꯥꯟ ꯇꯥꯕ꯭ꯔꯥ ꯁꯅꯥ?" "ꯍꯣꯏ ꯕꯕꯥ, ꯑꯩꯁꯨ ꯂꯣꯏꯅ ꯈꯪꯉꯦꯕ꯫ ꯕꯕꯥꯅ ꯍꯟꯖꯤꯟ ꯍꯟꯖꯤꯟ ꯍꯥꯏꯃꯟꯗꯅ ꯑꯩꯁꯨ ꯆꯤꯟꯐꯥ ꯄꯨꯔꯕꯅꯤ꯫" ꯁ꯭ꯌꯥꯝ ꯃꯆꯤꯟꯗꯣ ꯍꯥꯏꯐꯦꯠ ꯆꯤꯡꯂꯒ ꯅꯣꯛꯂꯛꯏ꯫ "ꯏꯄꯥꯅ ꯍꯟꯖꯤꯟ ꯍꯟꯖꯤꯟ ꯉꯥꯡꯂꯤꯕꯁꯦ ꯏꯆꯥꯕꯨ ꯒ꯭ꯌꯥꯟ ꯇꯥꯅꯕꯅꯤꯅꯦ꯫ ꯏꯄꯥ ꯏꯆꯥꯗꯤ ꯌꯨꯝꯗꯁꯨ ꯇꯣꯏꯅ ꯋꯥꯔꯤ ꯁꯥꯕ ꯐꯪꯗꯦꯗꯣ꯫ ꯑꯗꯗꯤ ꯃꯇꯥꯡ ꯆꯥꯔꯤꯉꯩ ꯋꯥꯔꯤꯁꯦ ꯃꯅꯝ ꯃꯅꯝ ꯍꯦꯛꯇ ꯁꯥꯔꯗꯧꯅꯤ꯫" "ꯍꯣꯏꯕ ꯕꯕꯥ꯫" "ꯑꯗꯨꯕꯨ ꯁꯅꯥ, ꯕꯕꯥꯅ ꯍꯥꯏꯒꯗꯧꯗꯤ ꯉꯥꯎꯁꯤꯟꯅꯕ ꯌꯥꯗꯦ, ꯒ꯭ꯌꯥꯟ ꯇꯥꯎ꯫ ꯅꯍꯩꯗ ꯅꯄꯨꯛꯅꯤꯡ ꯆꯪꯉꯨ꯫ ꯅꯈꯣꯏ ꯅꯁꯥꯅ ꯅꯁꯥꯕꯨ ꯑꯀꯪꯕ ꯂꯩꯈꯣꯝꯅꯤ, ꯁꯥꯅꯤꯡꯕ ꯁꯥꯕ ꯌꯥꯔꯣꯏ ꯈꯟꯒꯅꯨ꯫ ꯍꯧꯖꯤꯛꯁꯨ ꯅꯈꯣꯏꯁꯦ ꯑꯄꯦꯠꯄ ꯂꯩꯈꯣꯝꯅꯤ꯫ ꯅꯈꯣꯏ ꯅꯁꯥꯅ ꯁꯥꯅꯤꯡꯕ ꯃꯑꯣꯡꯗ ꯁꯥꯒꯗꯧꯅꯤ꯫ ꯑꯗꯨꯒ ꯅꯈꯣꯏꯅ ꯁꯥꯒꯗꯧꯔꯤꯕ ꯄꯣꯠꯁꯛꯇꯨꯒꯤ ꯃꯁꯛ ꯃꯑꯣꯡꯁꯨ ꯅꯈꯣꯏꯅ ꯂꯦꯞꯀꯗꯕꯅꯤ꯫ ꯑꯩꯈꯣꯏꯗꯤ ꯁꯨꯞꯅꯇꯒꯤ ꯅꯈꯣꯏꯕꯨ ꯉꯥꯛꯄꯤ ꯁꯦꯟꯕꯤꯕ ꯑꯁꯤꯈꯛꯅꯤꯀꯣ꯫" ꯃꯄꯥꯅ ꯉꯥꯡꯂꯤꯕ ꯃꯌꯥꯝꯗꯨ ꯑꯃꯠꯇ ꯆꯤꯊꯗ ꯇꯥꯁꯤꯜꯂꯤ ꯑꯅꯥꯃꯤꯀꯥ꯫ ꯉꯥꯏꯍꯥꯛꯀꯤ ꯃꯇꯨꯡ ꯁ꯭ꯀꯨꯜꯁꯨ ꯌꯧꯔꯗꯨꯅ ꯑꯅꯥꯃꯤꯀꯥꯁꯨ ꯒꯥꯔꯤꯗꯒꯤ ꯀꯨꯝꯂꯒ ꯃꯄꯥꯗ ꯃꯈꯨꯠꯇꯨ ꯍꯥꯏꯖꯔꯤ꯫ ꯃꯆꯥꯅ ꯃꯈꯨꯠ ꯍꯥꯏꯔꯛꯄꯗꯨꯗ ꯁ꯭ꯌꯥꯝꯁꯨ ꯅꯣꯛꯃꯤ ꯅꯣꯛꯃꯤ ꯇꯧꯗꯨꯅ ꯃꯈꯨꯠꯇꯨ ꯍꯥꯏꯔꯛꯂꯝꯃꯤ꯫ ꯇꯁꯦꯡꯅ ꯑꯅꯥꯃꯤꯀꯥꯒꯤ ꯃꯄꯥ ꯁ꯭ꯌꯥꯝꯁꯤ ꯋꯥ ꯌꯥꯝꯅ ꯉꯥꯡꯕ ꯃꯤꯑꯣꯏ ꯑꯣꯏꯅ ꯇꯧꯏ꯫ ꯋꯥ ꯑꯃ ꯉꯥꯡꯕꯗ ꯃꯆꯥ ꯈꯥꯏꯅ ꯒ꯭ꯌꯥꯟ ꯇꯥꯅ ꯑꯂꯛ ꯑꯂꯛ ꯉꯥꯡꯕ, ꯋꯥꯔꯤ ꯂꯤꯕꯗ ꯀꯣꯏꯊꯣꯛꯄ ꯄꯥꯝꯕ ꯃꯤꯗꯥꯅꯤ꯫ ꯍꯧꯖꯤꯛ ꯍꯧꯖꯤꯛ ꯋꯥꯍꯦꯡ ꯂꯩꯀꯥꯏ ꯄꯔꯤꯡꯗ ꯁꯅꯥꯒꯤ ꯗꯨꯀꯥꯟ ꯐꯝꯗꯨꯅ ꯂꯩꯕꯅꯤ꯫ ꯑꯅꯥꯃꯤꯀꯥ ꯀꯦꯝꯄꯁ ꯃꯅꯨꯡꯗ ꯃꯈꯣꯡꯗꯨ ꯀꯥꯐꯩ ꯀꯥꯐꯩ ꯊꯥꯡꯗꯨꯅ ꯆꯪꯂꯛꯄꯒ, ꯂꯩꯔꯤꯕ ꯀꯦꯟꯇꯤꯟ ꯑꯗꯨꯒꯤ ꯅꯥꯀꯟꯗ ꯊꯥꯔꯤꯕ ꯐꯝꯐꯝ ꯑꯗꯨꯗ ꯁꯪꯀꯔ ꯅꯤꯇꯦꯁꯀ ꯂꯣꯏꯅꯅ ꯐꯝꯗꯨꯅ ꯂꯩꯔꯝꯃꯤ꯫ ꯑꯅꯥꯃꯤꯀꯥꯅ ꯆꯪꯂꯛꯄꯗꯨ ꯎꯕꯗ ꯅꯤꯇꯦꯁ ꯁꯪꯀꯔꯗ ꯈꯨꯅꯤꯡꯅ ꯍꯥꯏꯐꯦꯠ ꯊꯤꯜꯂꯒ, "ꯂꯥꯛꯑꯦ ꯚꯥꯏ, ꯂꯥꯛꯑꯦ꯫" ꯁꯪꯀꯔ ꯍꯣꯏ ꯃꯥꯏ ꯍꯥꯏꯗꯦ꯫ ꯐꯝꯂꯝꯕꯗꯨ ꯁꯠ ꯍꯧꯒꯠꯇꯨꯅ ꯆꯠꯀꯦ ꯇꯧꯕꯒ, "ꯁꯪꯀꯔ!" ꯑꯣꯖꯥ ꯑꯃꯅ ꯀꯧꯔꯛꯄꯅꯤ꯫ ꯁꯪꯀꯔ ꯐꯠ ꯂꯩꯊꯣꯛꯂꯒ, "ꯁꯔ꯫" ꯑꯣꯖꯥꯗꯨ ꯅꯣꯛꯃꯤ ꯅꯣꯛꯃꯤ ꯇꯧꯗꯨꯅ ꯁꯪꯀꯔꯒꯤ ꯃꯅꯥꯛꯇ ꯆꯪꯂꯛꯂꯒ ꯋꯥꯔꯤ ꯁꯥꯕ ꯍꯧꯔꯛꯂꯝꯃꯤ꯫ "ꯅꯈꯣꯏꯕꯨ 12ꯀꯤ ꯄ꯭ꯔꯤꯄꯦꯔꯦꯁꯟꯁꯤ ꯀꯃꯥꯏ ꯀꯃꯥꯏ ꯇꯧꯅꯔꯤꯕ?" ꯁꯪꯀꯔ ꯑꯇꯟꯕ ꯃꯤꯅꯣꯛ ꯑꯃ ꯅꯣꯛꯂꯒ, "ꯁꯔ, ꯄꯥꯡꯅ ꯁꯥꯟꯅꯕ ꯇꯧꯔꯤ ꯍꯥꯏꯇꯥꯏ꯫" "ꯍꯩ, ꯑꯗꯨ ꯌꯥꯕ ꯅꯠꯇꯦ ꯁꯪꯀꯔ꯫ ꯑꯩꯈꯣꯏꯅ ꯅꯣꯏꯁꯦ ꯁ꯭ꯀꯨꯜꯁꯤꯒꯤ ꯃꯥꯏ ꯄꯨꯔꯛꯀꯅꯤ ꯍꯥꯏꯗꯅ ꯑꯁꯥ ꯇꯧꯔꯤꯕꯅꯤ꯫" ꯁꯪꯀꯔ ꯃꯁꯥꯗꯨ ꯊꯦꯛꯀꯠꯇꯨꯅ ꯃꯃꯤꯠꯇꯨ ꯐꯂꯞ ꯐꯂꯞ ꯑꯅꯥꯃꯤꯀꯥꯅ ꯆꯠꯈꯤꯕꯗꯨ ꯌꯦꯡꯉꯤ꯫ ꯁꯪꯀꯔꯒꯤ ꯃꯇꯧꯗꯨꯗ ꯑꯣꯖꯥꯗꯨꯅ, "ꯍꯩ, ꯀꯩꯗꯧꯔꯦ ꯁꯪꯀꯔ?" ꯁꯪꯀꯔ ꯃꯈꯨꯠ ꯈꯨꯅꯥꯎꯕꯤꯗꯨ ꯊꯥꯡꯒꯠꯂꯒ, "ꯁꯔ꯫" "ꯏꯍꯦ, ꯏꯍꯦ, ꯆꯠꯂꯣ, ꯆꯠꯂꯣ꯫ ꯑꯗꯨꯕꯨ ꯀꯣꯛ ꯍꯥꯏꯕ ꯌꯥꯗ꯭ꯔꯃꯤ ꯅꯪꯕꯣ?" ꯑꯣꯖꯥꯗꯨꯅ ꯍꯥꯏꯕꯗꯨ ꯈꯨꯝꯗ ꯁꯪꯀꯔ ꯅꯤꯇꯦꯁꯀꯤ ꯃꯈꯨꯠꯇꯨ ꯆꯤꯡꯂꯒ ꯈꯣꯡꯀꯥꯞ ꯈꯔ ꯂꯥꯎꯅ ꯊꯥꯡꯗꯨꯅ ꯆꯦꯟꯕꯣꯏ ꯆꯠꯄꯣꯏ ꯇꯧꯗꯨꯅ ꯁ꯭ꯇꯦꯌꯔꯗꯨ ꯀꯥꯈꯠꯂꯛꯂꯝꯃꯤ꯫ "ꯑꯁꯤꯃꯁꯨ ꯄꯤꯁꯛ ꯄꯤꯛꯂꯒ ꯆꯠꯄꯗꯤ ꯑꯈꯛ ꯊꯨꯏꯌꯦ꯫ ꯑꯦ, ꯄꯤꯛꯆꯔꯁꯨ ꯃꯤꯅꯤ ꯀꯩꯅꯣ, ꯊꯦꯡꯒꯨ ꯅꯠꯇꯦ꯫" "ꯑꯩ ꯊꯦꯡꯒꯨꯅꯤꯒ ꯍꯥꯏꯈ꯭ꯔꯕꯣ?" ꯁꯪꯀꯔ ꯀꯩꯁꯨ ꯈꯨꯝꯗꯦ꯫ ꯀ꯭ꯂꯥꯁ 11 ꯂꯩꯔꯤꯕ ꯑꯗꯨꯒꯤ ꯆꯠꯐꯝ ꯀꯣꯔꯤꯗꯣꯔ ꯑꯗꯨꯗ ꯂꯦꯞꯂꯒ ꯂꯩ꯫ ꯁꯪꯀꯔꯒꯤ ꯃꯇꯧꯗꯨꯗ ꯅꯤꯇꯦꯁꯅ ꯈꯨꯗꯥꯡꯗꯨ ꯁꯠ ꯄꯥꯏꯔꯒ ꯆꯤꯡꯗꯨꯅ ꯄꯨꯏ꯫ "ꯂꯥꯛꯑꯣ, ꯀ꯭ꯂꯥꯁꯇ ꯗꯥꯏꯔꯦꯛ ꯆꯪꯒꯗꯧꯅꯤ꯫" ꯁꯪꯀꯔ ꯅꯤꯇꯦꯁꯀꯤ ꯃꯈꯨꯠꯇꯨ ꯁꯠ ꯀꯟꯊꯠꯂꯒ, "ꯅꯀꯣꯛ ꯆꯥꯛꯀꯅꯨ꯫ ꯃꯍꯥꯄ꯭ꯔꯁꯥꯗꯤ ꯆꯥꯅꯤꯡꯕ꯭ꯔꯥ ꯍꯥꯏꯕꯕꯨꯅꯦ, ꯉꯥ ꯊꯣꯡꯕ ꯌꯦꯜꯂꯝꯗꯥꯏꯗ ꯈꯥꯕꯩ ꯆꯥꯅꯤ꯫ ꯅꯪꯅ ꯋꯥꯅ ꯑꯍꯤꯡ ꯇꯨꯝꯗꯅ ꯁ꯭ꯀꯨꯜ ꯀꯥꯖꯔꯛꯄꯗꯨꯗ ꯍꯥꯏꯕꯤꯕꯒꯤ ꯋꯥꯅꯤ ꯀꯩꯅꯣ꯫" "ꯍꯦꯔꯥ ꯚꯥꯏ, ꯑꯍꯤꯡ ꯐꯥꯎꯗꯤ ꯇꯨꯝꯃꯦ, ꯅꯥꯞ ꯆꯥꯗꯕ ꯋꯥꯗꯤ ꯉꯥꯡꯂꯛꯀꯅꯨ꯫" ꯅꯤꯇꯦꯁ ꯁꯣꯔ ꯑꯁꯥꯡꯕ ꯑꯃ ꯇꯞꯅ ꯍꯣꯟꯗꯣꯛꯂꯒ, "ꯈꯪꯗ꯭ꯔꯦꯗ ꯅꯣꯡꯗꯝꯕ, ꯏꯁꯣꯔ ꯃꯥꯁꯨ ꯑꯉꯥꯎꯕꯅꯤ꯫ ꯃꯔꯨꯞꯀꯤ ꯂꯃꯟ ꯁꯤꯡꯉꯝꯗ꯭ꯔꯦ꯫ ꯅꯨꯡꯁꯤꯕꯅ ꯌꯦꯛꯅꯍꯜꯂꯦ ꯀꯥꯏꯗꯨꯅꯦ꯫" ꯁꯪꯀꯔ ꯃꯃꯤꯠꯇꯨ ꯈꯨꯖꯤꯜꯂꯒ ꯃꯈ꯭ꯋꯥꯡꯗꯨ ꯍꯥꯏꯔꯞ ꯃꯦꯠꯂꯒ, "ꯕꯁꯟꯇꯒꯤ ꯅꯣꯡꯉꯥꯜꯂꯝꯗꯥꯏꯗ ꯅꯪꯅ ꯃꯃꯥ ꯑꯣꯏꯕꯤꯌꯨ꯫ ꯅꯣꯡꯖꯨ ꯑꯍꯤꯡ ꯌꯦꯡꯃꯤꯟꯅꯁꯦ, ꯂꯣꯟꯊꯣꯛꯇꯕꯒꯤ ꯋꯥꯔꯤ ꯇꯥꯃꯤꯟꯅꯁꯤ꯫ ꯊꯃꯣꯏꯗ ꯊꯃꯣꯏꯒꯤ ꯋꯥꯍꯪ ꯍꯪꯅꯁꯤ ꯀꯥꯏꯗꯨꯅꯦ꯫ ꯋꯥꯖꯩ ꯏꯕꯨꯡꯉꯣ꯫" ꯅꯤꯇꯦꯁ ꯈꯨꯄꯥꯛꯇꯨ ꯑꯃꯨꯔꯛ ꯁꯠ ꯈꯨꯔꯒ, "ꯁꯥꯕꯥꯁ! ꯅꯩꯗ꯭ꯔꯤꯕ, ꯔꯦꯡꯛ 1 ꯃꯍꯥꯁꯣꯏꯅ!" "ꯂꯝꯕꯤꯁꯦ ꯑꯝꯇ ꯆꯠꯆꯕ ꯌꯥꯕ ꯅꯠꯇ꯭ꯔꯣ? ꯀꯃꯥꯏ ꯇꯧꯕꯅꯣ? ꯇꯦꯛꯁꯀ ꯊꯤꯒꯗ꯭ꯔꯣ?" ꯌꯥꯝꯅ ꯍꯥꯎꯇꯕ ꯈꯣꯟꯖꯦꯜꯗ ꯗꯦꯕꯅ ꯍꯥꯏꯔꯛꯄꯅꯤ꯫ ꯁꯪꯀꯔꯒ ꯅꯤꯇꯦꯁꯀꯁꯨ ꯍꯥꯏꯔꯞ ꯆꯪꯁꯤꯜꯂꯒ ꯂꯦꯞꯂꯒ, "ꯑꯣꯀꯦ, ꯑꯣꯀꯦ, ꯌꯥꯅꯤ, ꯆꯪꯉꯨ ꯗꯦꯕ꯫" ꯗꯦꯕ ꯃꯈꯣꯡꯗꯨ ꯈꯣꯡꯀꯥꯞ ꯑꯅꯤ ꯑꯍꯨꯝ ꯑꯃꯨꯛ ꯊꯥꯡꯕ ꯍꯧꯔꯒ ꯃꯃꯥꯏꯗꯨ ꯁꯠ ꯂꯩꯗꯨꯅ ꯌꯦꯡꯂꯛꯂꯒ ꯃꯔꯧ ꯂꯩꯕ ꯃꯤꯅꯣꯛ ꯑꯃ ꯅꯣꯛꯂꯝꯂꯒ ꯆꯪꯈ꯭ꯔꯤ꯫ ꯅꯤꯇꯦꯁꯇꯨ ꯈꯔ ꯑꯃꯨꯛ ꯆꯠꯊꯣꯛꯂꯒ ꯃꯈ꯭ꯋꯥꯡꯗꯨ ꯃꯦꯠꯇꯨꯅ, "ꯁꯛꯇꯤ ꯐꯖꯅ ꯍꯥꯎꯇꯕ ꯑꯉꯥꯡꯅꯤꯁꯦ꯫" "ꯃꯥꯅꯦ, ꯁꯛꯇꯤ ꯑꯣꯈꯥꯛ ꯀꯥꯛꯄꯅꯦ꯫ ꯃꯥꯅ ꯇꯟꯗꯅ ꯃꯥꯟꯅꯕꯤꯗꯕꯒꯤ ꯋꯥꯅꯤ꯫ ꯑꯁ, ꯌꯥꯔꯦ ꯂꯥꯛꯑꯣ, ꯕ꯭ꯔꯦꯛꯇ ꯑꯃꯨꯛ ꯂꯥꯛꯑꯁꯤ, ꯀꯥꯟꯅꯗꯦ, ꯕꯦꯜ ꯇꯥꯔꯛꯂꯅꯤ꯫" ꯁꯪꯀꯔꯒ ꯅꯤꯇꯦꯁꯀꯁꯨ ꯃꯃꯥꯏꯗꯨ ꯁꯠ ꯂꯩꯊꯣꯛꯂꯒ ꯃꯈꯣꯏ ꯀ꯭ꯂꯥꯁꯔꯨꯝ ꯇꯝꯅ ꯂꯥꯛꯂꯝꯃꯤ꯫ ꯀ꯭ꯂꯥꯁꯔꯨꯝꯗꯅ ꯗꯦꯕ ꯃꯥꯒꯤ ꯕꯦꯒꯇꯨ ꯁꯠ ꯃꯈꯣꯏꯒꯤ ꯕꯦꯟꯁꯇ ꯊꯅꯝꯂꯒ ꯑꯅꯥꯃꯤꯀꯥꯒꯤ ꯃꯅꯥꯛꯇ ꯆꯪꯁꯤꯟꯗꯨꯅ ꯁꯠ ꯐꯝꯖꯤꯜꯂꯤ꯫ ꯏꯈꯪ ꯈꯪꯍꯧꯗꯅ ꯗꯦꯕꯅ ꯐꯝꯊꯔꯛꯄꯗꯨꯗ ꯑꯅꯥꯃꯤꯀꯥ ꯏꯈꯪ ꯈꯪꯅ ꯁꯠ ꯍꯧꯒꯠꯂꯤ꯫ "ꯑꯦ, ꯐꯝꯃꯣ, ꯐꯝꯃꯣ꯫ ꯂꯦꯞꯄꯨ ꯍꯥꯏꯗꯦ ꯑꯩ꯫" ꯑꯅꯥꯃꯤꯀꯥ ꯁꯠ ꯑꯃꯨꯛ ꯐꯝꯊꯔꯛꯂꯒ ꯇꯨꯃꯤꯟꯅ ꯂꯩ꯫ "ꯀꯩ ꯏꯟꯖꯥꯡ ꯆꯥꯔꯛꯀꯦ ꯄꯥꯔꯨ?" ꯑꯅꯥꯃꯤꯀꯥ ꯈꯨꯝꯗꯦ, ꯑꯀꯣꯏꯕꯗꯨ ꯍꯥꯏꯔꯞ ꯌꯦꯡꯂꯒ ꯇꯨꯃꯤꯟꯅ ꯂꯩ꯫ "ꯀꯩꯅꯣ ꯌꯦꯡꯉꯤꯗꯨꯅ? ꯅꯪꯉꯣꯟꯗ ꯍꯥꯏꯕꯅꯤꯅꯦ ꯑꯩꯒꯤꯁꯦ꯫" "ꯃꯤꯡꯗꯣ ꯑꯣ, ꯄꯥꯔꯨ ꯍꯥꯏꯕ꯫ ꯑꯩꯒꯤ ꯃꯤꯡꯗꯤ ꯑꯅꯥꯃꯤꯀꯥ ꯍꯥꯏꯕꯅꯤ꯫ ꯍꯣꯏꯅꯦ, ꯈꯪꯉꯤꯅꯦ꯫ ꯑꯗꯣ ꯑꯩꯅ ꯅꯨꯡꯁꯤꯅ ꯄꯥꯔꯨ ꯀꯧꯕꯅꯤ꯫ ꯌꯥꯗꯕ꯭ꯔꯥ ꯍꯥꯏꯁꯦ? ꯑꯅꯥꯃꯤꯀꯥ ꯈꯨꯝꯗꯦ, ꯇꯨꯃꯤꯟꯅ ꯂꯩ꯫ ꯗꯦꯕ ꯅꯣꯛꯃꯤ ꯅꯣꯛꯃꯤ ꯇꯧꯗꯨꯅ, "ꯌꯥꯗꯕ꯭ꯔꯥ ꯍꯥꯏꯕꯅꯦ, ꯌꯥꯗ꯭ꯔꯗꯤ ꯀꯧꯔꯣꯏ꯫" ꯑꯅꯥꯃꯤꯀꯥ ꯁꯣꯔꯗꯨ ꯇꯞꯅ ꯍꯣꯟꯗꯣꯛꯂꯒ, "ꯉꯁꯥꯏ ꯏꯟꯖꯥꯡ ꯍꯪꯕꯗꯣ ꯍꯋꯥꯏ ꯊꯣꯡꯕ ꯆꯥꯔꯛꯑꯦ꯫" ꯗꯦꯕꯁꯨ ꯑꯅꯥꯃꯤꯀꯥꯒꯤ ꯄꯥꯎꯈꯨꯝꯗꯨꯗ ꯅꯣꯛꯃꯤ ꯅꯣꯛꯃꯤ ꯇꯧꯔꯒ, "ꯑꯣꯀꯦ, ꯑꯗꯨꯗꯤ ꯑꯩꯅ ꯅꯪꯉꯣꯟꯗ ꯄꯥꯔꯨ ꯀꯧꯕꯁꯦ ꯅꯪ ꯌꯥꯅꯤꯡꯂꯦ ꯇꯥꯛꯄꯅꯦ꯫" ꯋꯥꯗꯨ ꯍꯥꯏꯗꯨꯅ ꯗꯦꯕ ꯐꯝꯂꯝꯕꯗꯨ ꯁꯠ ꯍꯧꯒꯠꯇꯨꯅ ꯃꯈꯥ ꯇꯥꯔꯝꯃꯤ꯫ "ꯊꯥꯎ ꯌꯥꯝ ꯆꯥꯒꯅꯨ, ꯆꯈꯥꯎ ꯁꯣꯛꯀꯅꯤ꯫ ꯑꯗꯨꯒꯤ ꯀ꯭ꯔꯦꯗꯤꯠ ꯑꯣꯏꯅ ꯃꯥꯏꯗ ꯃꯍꯤꯡ ꯀꯥꯒꯅꯤ꯫ ꯃꯁꯦ ꯑꯩꯅ ꯍꯥꯏꯕ ꯅꯠꯇꯦ, ꯑꯩꯈꯣꯏ ꯑꯣꯖꯥꯅ ꯍꯥꯏꯕꯅꯤ꯫" ꯗꯦꯕ ꯄ꯭ꯔꯞ ꯄ꯭ꯔꯞ ꯃꯄꯥꯟꯂꯣꯝꯗ ꯊꯣꯛꯈ꯭ꯔꯦ꯫ ꯗꯦꯕꯅ ꯊꯣꯛꯈꯤꯕꯒ ꯑꯅꯥꯃꯤꯀꯥ ꯁꯣꯔ ꯑꯃ ꯇꯞꯅ ꯁꯥꯡꯅ ꯍꯣꯟꯗꯣꯛꯏ, ꯋꯥꯏ ꯁꯪꯂꯦ ꯍꯥꯏꯕꯒꯨꯝ꯫ ꯑꯁꯨꯝꯅ ꯃꯤꯅꯤꯠ ꯈꯔꯒꯤ ꯃꯇꯨꯡꯗ ꯕꯦꯜꯁꯨ ꯇꯥꯗꯨꯅ ꯁꯥꯇ꯭ꯔꯁꯤꯡꯗꯨ ꯀ꯭ꯂꯥꯁꯇ ꯃꯔꯤ ꯃꯔꯤ ꯆꯪꯂꯛꯂꯝꯃꯤ꯫ IPS ꯁ꯭ꯀꯨꯜꯒꯤ ꯑꯣꯏꯅ ꯑꯌꯨꯛꯀꯤ ꯑꯦꯁꯦꯝꯕ꯭ꯂꯤꯁꯤ ꯅꯨꯡꯇꯤꯒꯤ ꯇꯧꯗꯦ꯫ ꯃꯟꯗꯦ, ꯋꯦꯅꯦꯁꯗꯦ, ꯊꯔꯁꯗꯦ, ꯂꯣꯏꯅꯅ ꯁꯇꯔꯗꯦ ꯈꯛꯇꯃꯛ ꯇꯧꯕꯅ ꯉꯁꯤꯗꯤ ꯑꯦꯁꯦꯝꯕ꯭ꯂꯤ ꯂꯩꯇ꯭ꯔꯦ ꯍꯥꯏꯗꯨꯅ ꯀ꯭ꯂꯥꯁ ꯑꯣꯏꯅ ꯗꯥꯏꯔꯦꯛ ꯍꯧꯒꯗꯕꯅ ꯑꯣꯖꯥ ꯂꯥꯛꯄ ꯃꯌꯥꯝꯗꯨ ꯃꯍꯩ ꯃꯍꯩ ꯉꯥꯏꯅꯔꯤ꯫ ꯑꯅꯥꯃꯤꯀꯥ ꯇꯞꯅ ꯄ꯭ꯔꯤꯒꯥꯂꯤꯅꯤꯗ ꯑꯣꯟꯁꯤꯟꯗꯨꯅ, "ꯀꯩꯅꯣ? ꯁꯤ ꯂꯥꯛꯑꯣꯏꯗ꯭ꯔꯣ?" "ꯂꯥꯛꯀꯅꯤ, ꯂꯥꯛꯀꯅꯤ꯫ ꯁ꯭ꯀꯨꯜ ꯁꯨꯛꯂꯦꯞ ꯂꯦꯞꯇꯕꯅꯤ ꯃꯥꯗꯤ꯫ ꯍꯧꯖꯤꯛꯐꯥꯎ ꯂꯥꯛꯇ꯭ꯔꯤꯁꯤꯗꯤ?" "ꯂꯥꯛꯀꯅꯤ, ꯂꯥꯛꯀꯅꯤ꯫ ꯀꯩꯝꯇ ꯋꯥꯒꯅꯨ꯫ ꯉꯥꯏꯕꯗ ꯀꯜꯂꯨ꯫" ꯑꯅꯤꯗꯨꯅ ꯋꯥꯔꯤ ꯁꯥꯟꯅꯔꯤꯉꯩ ꯑꯣꯖꯥꯗꯨꯁꯨ ꯆꯪꯂꯛꯂꯒ ꯔꯣꯜ ꯀꯣꯜ ꯀꯧꯕ ꯍꯧꯔꯛꯂꯝꯃꯤ꯫ "ꯂꯥꯛꯇ꯭ꯔꯤꯁꯤꯗꯤ ꯄ꯭ꯔꯤꯒꯥ?" ꯑꯅꯥꯃꯤꯀꯥꯅ ꯇꯞꯅ ꯍꯥꯏꯔꯛꯄꯅꯤ꯫ "ꯉꯥꯏꯕꯗ ꯀꯜꯂꯣ ꯍꯥꯏꯕꯅꯤ ꯃꯤꯀꯥ꯫ ꯀꯨꯝꯍꯩ ꯑꯃꯁꯨ ꯌꯦꯡꯉꯨ, ꯋꯥ ꯉꯥꯡꯒꯅꯨ꯫" ꯑꯅꯥꯃꯤꯀꯥ ꯇꯨꯃꯤꯟꯅ ꯑꯃꯨꯛ ꯉꯥꯛꯆꯥꯟꯅꯅ ꯂꯩ꯫ ꯄꯨꯡꯗꯨꯅ ꯊꯦꯡꯖꯤꯜꯂꯛꯄꯒ ꯅꯨꯄꯤ ꯑꯃ ꯃꯈꯣꯡꯗꯨ ꯂꯥꯎꯅ ꯂꯥꯎꯅ ꯊꯥꯡꯂꯒ ꯒꯝ ꯒꯝ ꯁ꯭ꯀꯨꯜꯒꯤ ꯀꯦꯝꯄꯁ ꯃꯅꯨꯡꯗ ꯆꯪꯂꯛꯂꯝꯃꯤ꯫ ꯅꯨꯄꯤꯗꯨꯅ ꯆꯠꯄ ꯏꯔꯥꯞ ꯂꯥꯞꯅꯗꯅ ꯅꯨꯄꯥ ꯑꯃꯁꯨ ꯆꯦꯟꯕꯣꯏ ꯆꯠꯄꯣꯏ ꯇꯧꯗꯨꯅ ꯇꯥꯟꯅꯔꯤ꯫ "ꯉꯥꯏꯈꯣ ꯍꯥꯏꯕꯅꯦ, ꯆꯠꯃꯤꯟꯅꯁꯦ ꯍꯥꯏꯕꯅꯦ꯫" ꯅꯨꯄꯤꯗꯨ ꯇꯥꯗꯦ, ꯃꯥꯒꯤ ꯆꯠꯐꯝ ꯊꯣꯛꯄ ꯆꯠꯂꯒ ꯏꯁꯇꯤꯌꯔꯗꯨꯗ ꯃꯆꯤꯟꯗ ꯃꯨꯔꯨꯝ ꯃꯨꯔꯨꯝ ꯁꯣꯜꯂꯗꯨꯅ ꯄ꯭ꯔꯞ ꯄ꯭ꯔꯞ ꯀꯥꯈꯠꯈ꯭ꯔꯦ꯫ ꯌꯥꯔꯣꯏꯕ, ꯅꯨꯄꯥ ꯅꯠꯇꯒꯨꯝ꯫ ꯀꯔꯤꯅꯣ ꯈꯪꯗꯦꯕ, ꯃꯣꯟꯕ ꯌꯥꯝ ꯄꯥꯝꯃꯦ꯫" ꯅꯨꯄꯤꯗꯨ ꯍꯟꯅ ꯌꯦꯡꯂꯛꯇꯦ꯫ ꯃꯥꯒꯤ ꯀꯥꯐꯝ ꯊꯣꯛꯄ ꯑꯃ ꯁꯧ ꯁꯧ ꯂꯥꯡꯗꯨꯅ, ꯃꯈꯣꯡꯗꯨ ꯂꯥꯎꯅ ꯂꯥꯎꯅ ꯊꯥꯡꯗꯨꯅ ꯁ꯭ꯇꯦꯌꯔꯗꯨ ꯀꯥꯔꯤ꯫ "ꯀꯥꯎ, ꯀꯥꯎ, ꯅꯪ ꯅꯅꯤꯡ ꯇꯝꯅ ꯀꯥꯎ꯫ ꯑꯩ ꯁ꯭ꯇꯦꯌꯔ ꯃꯁꯤꯁꯤꯗ ꯂꯦꯡꯗꯅ ꯂꯦꯞꯍꯧꯒꯦ꯫ ꯀ꯭ꯂꯥꯁꯀ ꯑꯝꯇ ꯌꯥꯎꯔꯣꯏ꯫" ꯑꯣꯏꯅꯔꯤꯕ꯭ꯔꯥ ꯊꯃꯣꯏꯗꯨꯅ, ꯋꯥꯔꯧꯔꯤꯕ꯭ꯔꯥ ꯋꯥꯈꯜꯗꯨꯗ, ꯊꯦꯝꯂꯤꯕ꯭ꯔꯥ ꯅꯇꯧꯗꯨꯅ, ꯃꯁꯛ ꯎꯗꯕ ꯅꯨꯡꯁꯤꯕꯒꯤ ꯏꯊꯛ ꯏꯔꯩ ꯑꯀꯟꯕꯗ ꯇꯥꯎꯊꯔꯤꯕ꯭ꯔꯥ ꯇꯥꯟꯖꯥ ꯆꯥꯅ, ꯃꯇꯝꯒꯤ ꯈꯣꯡꯆꯠꯅ ꯇꯝꯂꯛꯄ ꯃꯇꯝꯒꯤ ꯅꯨꯡꯁꯤ ꯈꯨꯗꯣꯟꯗ꯫ ꯖꯣꯟꯁꯟꯅ ꯑꯃꯨꯛ ꯐꯝꯊꯔꯒ ꯂꯩꯈꯤꯕꯗꯨꯗ ꯈꯨꯁꯤ ꯖꯣꯟꯁꯟꯒꯤ ꯃꯅꯥꯛꯇ ꯄ꯭ꯔꯞ ꯄ꯭ꯔꯞ ꯆꯪꯁꯤꯜꯂꯒ ꯈ꯭ꯋꯥꯡꯗꯨ ꯍꯥꯏꯔꯞ ꯃꯦꯠꯂꯒ ꯍꯥꯏꯔꯛꯏ, "ꯀꯔꯤꯅꯣ ꯖꯣꯟꯁꯟ, ꯅꯀꯣꯛ ꯆꯥꯛꯂꯛꯀꯅꯨ꯫ ꯀ꯭ꯂꯥꯁ ꯍꯧꯔꯝꯂꯅꯤ ꯍꯥꯏꯕꯅꯤ꯫" ꯖꯣꯟꯁꯟ ꯐꯝꯂꯤꯕꯗꯨ ꯍꯧꯒꯠꯇꯅ ꯑꯗꯨꯃꯛ ꯈꯨꯝꯂꯛꯏ, "ꯍꯧꯔ ꯀꯩꯗꯧꯔꯒꯦ? ꯅꯪ ꯌꯥꯎꯔꯨꯆꯣ, ꯑꯩ ꯌꯥꯎꯅꯤꯡꯗꯦ꯫" "ꯑꯁ, ꯖꯣꯟꯁꯟ, ꯑꯉꯥꯡ ꯃꯆꯥꯗꯧꯅ ꯃꯔꯩ ꯌꯥꯝ ꯇꯧꯅꯨ, ꯀꯩꯗꯧꯔꯒꯦ?" "ꯌꯥꯔꯦ, ꯑꯩꯈꯣꯏ ꯑꯉꯥꯡ ꯃꯆꯥꯅꯦ꯫ ꯑꯍꯜ ꯑꯆꯧꯕꯤ ꯅꯪꯁꯨ ꯅꯪꯒꯤ ꯅꯊꯧ ꯇꯧꯖꯧꯔꯣ꯫" ꯈꯨꯁꯤ ꯁꯨꯒꯠꯇꯨꯅ ꯃꯃꯥꯏꯗꯨ ꯐꯠ ꯂꯩꯊꯣꯛꯂꯒ ꯆꯠꯅ ꯆꯠꯅ ꯍꯥꯏꯔꯝꯃꯤ, "ꯂꯩꯖꯍꯧꯔꯣ ꯀꯩꯅꯣ, ꯁ꯭ꯀꯨꯜ ꯂꯥꯛꯑꯒ ꯃꯔꯩ ꯀꯟ ꯀꯜꯂꯗꯅ ꯅꯋꯥꯁꯨ ꯂꯧꯗꯦ꯫" ꯋꯥꯗꯨ ꯍꯥꯏꯔꯝꯂꯒ ꯈꯨꯁꯤ ꯄ꯭ꯔꯞ ꯄ꯭ꯔꯞ ꯃꯥꯒꯤ ꯔꯨꯝꯂꯣꯝꯗ ꯆꯠꯈ꯭ꯔꯦ꯫ ꯆꯠꯅ ꯆꯠꯅ ꯃꯅꯤꯡ ꯍꯥꯏꯔꯞ ꯑꯣꯟꯊꯣꯛꯇꯨꯅ ꯖꯣꯟꯁꯟ ꯂꯥꯛꯄ꯭ꯔꯥ ꯍꯥꯏꯗꯨꯅ ꯌꯦꯡꯉꯤ, ꯑꯗꯨꯕꯨ ꯂꯥꯛꯇ꯭ꯔꯦ꯫ ꯈꯨꯁꯤ ꯆꯠꯂꯝꯕꯗꯨ ꯁꯠ ꯑꯃꯨꯛ ꯂꯦꯞꯂꯒ ꯋꯥꯈꯟꯗ ꯈꯜꯂꯤ, "ꯀꯔꯤꯅꯣ ꯁꯤꯕꯣ? ꯑꯁꯦꯡꯀꯤꯒ ꯂꯥꯛꯇꯤꯌꯦ꯫ ꯑꯩꯕꯨ ꯍꯜꯂꯨꯒꯗ꯭ꯔꯣ ꯇꯧꯔꯤꯁꯤꯕꯣ?" ꯈꯨꯁꯤ ꯑꯃꯨꯛ ꯃꯃꯥꯏ ꯂꯩꯗꯨꯅ ꯆꯠꯄ ꯍꯧꯕꯒ, "ꯑꯁ, ꯁꯣꯏꯔꯦ, ꯁꯣꯏꯔꯦ, ꯌꯥꯗꯦ, ꯑꯩ ꯍꯟꯕ ꯌꯥꯗꯦ꯫" ꯈꯨꯁꯤ ꯃꯈꯣꯡꯗꯣ ꯊꯨꯅ ꯊꯥꯡꯗꯨꯅ ꯆꯠꯂꯒ ꯀ꯭ꯂꯥꯁꯔꯨꯝꯒꯤ ꯊꯣꯡ ꯃꯅꯥꯛꯇꯨꯗ ꯂꯦꯞꯂꯒ, "May I come in, sir?" ꯑꯣꯖꯥ ꯅꯨꯄꯥꯗꯨ ꯄꯤꯁꯨꯝ ꯍꯥꯏꯔꯞ ꯏꯟꯈꯠꯂꯒ ꯈꯨꯗꯥꯡꯗꯨ ꯍꯥꯏꯐꯦꯠ ꯊꯥꯡꯒꯠꯇꯨꯅ ꯌꯦꯡꯂꯒ, "ꯄꯨꯡ ꯀꯌꯥ ꯇꯥꯔꯦ ꯏꯕꯦꯝꯃ?" ꯈꯨꯁꯤ ꯃꯀꯣꯛꯇꯨ ꯍꯥꯏꯔꯞ ꯈꯣꯠꯇꯨꯅ ꯂꯩ꯫ ꯑꯣꯖꯥꯗꯨ ꯃꯈꯥ ꯇꯥꯔꯛꯏ, "ꯀ꯭ꯂꯥꯁꯁꯤꯅ ꯍꯧꯗ ꯉꯥꯏꯔꯤ꯫ ꯑꯗꯨꯒ ꯑꯗꯨꯃꯥꯏꯅ ꯅꯦꯒ꯭ꯂꯦꯛ ꯆꯥꯔꯗꯤ ꯀꯃꯥꯏ ꯇꯧꯅꯤ ꯏꯕꯦꯝꯃ? ꯁꯥꯇ꯭ꯔꯗꯤ ꯁꯥꯇ꯭ꯔ ꯑꯣꯏꯁꯤꯅꯦ꯫ ꯄꯨꯡ ꯀꯌꯥ ꯇꯥꯔꯒꯦꯗꯨ ꯍꯥꯏꯔꯛꯑꯣ, ꯑꯗꯨꯒ ꯆꯪꯉꯛꯑꯣ꯫" ꯑꯣꯖꯥ ꯑꯗꯨꯒꯤ ꯋꯥꯗꯨꯗ ꯈꯨꯁꯤ ꯃꯃꯥꯏꯗꯨ ꯂꯨꯛꯊꯔꯒ ꯘꯔꯤꯗꯨꯗ ꯄꯨꯡ ꯀꯌꯥ ꯇꯥꯔꯕꯅꯣ ꯍꯥꯏꯗꯨꯅ ꯁꯠ ꯌꯦꯡꯂꯒ ꯍꯥꯏꯔꯛꯏ, "9:45, ꯁꯥꯔ꯫" "ꯑꯣ, 9:30ꯗꯒꯤ ꯀ꯭ꯂꯥꯁ ꯍꯧꯋꯦ ꯍꯥꯏꯁꯤ ꯈꯪꯅ ꯈꯪꯅ 9:45ꯁꯤꯗ ꯂꯥꯛꯏꯅꯤꯅꯦ꯫" "ꯁꯣꯔꯤ ꯁꯥꯔ꯫" "ꯌꯥꯔꯦ, ꯆꯪꯉꯛꯑꯣ꯫ ꯂꯥꯏꯔꯤꯛꯇꯣ ꯇꯝꯅꯤꯡꯕ ꯐꯥꯎꯗ꯭ꯔꯗꯤ ꯉꯥꯔꯤ ꯅꯝꯕ꯭ꯔꯥ, ꯐꯤꯔꯣꯟ ꯁꯥꯕ꯭ꯔꯥ ꯑꯃ ꯇꯝꯖꯜꯂꯨ꯫" ꯈꯨꯁꯤꯁꯨ ꯁꯨꯛꯇꯣꯛꯇꯨꯅ ꯆꯪꯂꯛꯂꯒ ꯃꯈꯣꯏꯒꯤ ꯐꯝꯐꯝꯗꯨꯗ ꯁꯠ ꯐꯝꯊꯩ꯫ ꯄ꯭ꯔꯤꯒꯥꯂꯤꯅꯤ ꯃꯆꯤꯟꯗꯨ ꯃꯈꯨꯠꯅ ꯃꯦꯜꯂꯒ ꯇꯞꯅ ꯍꯥꯏꯔꯛꯏ, "ꯀꯩꯅꯣ ꯑꯃꯗꯨꯗꯤ? ꯅꯪꯕꯨ ꯃꯥꯒ ꯂꯥꯛꯀꯅꯤ ꯍꯥꯏꯗꯥꯏꯅꯦ?" "ꯂꯥꯛꯑꯦ, ꯑꯗꯨꯒ ꯁ꯭ꯇꯦꯌꯔꯗ ꯐꯝ ꯂꯩꯍꯧꯔꯦ꯫" "ꯑꯦ, ꯀꯩꯒꯤꯅꯣ ꯑꯗꯨꯗꯤ?" "ꯈꯪꯗꯦ, ꯈꯪꯗꯦ ꯏꯕꯦꯝꯃ, ꯀꯣꯛꯇꯣ ꯁ꯭ꯀ꯭ꯔꯨ ꯑꯃ ꯅꯥꯟꯊꯣꯛꯂꯕ꯭ꯔꯥ ꯀꯩꯅꯣꯝ ꯇꯧꯔꯦ꯫ ꯑꯩꯀꯣ, ꯑꯩꯒ ꯑꯣꯏꯅꯤꯡꯗ꯭ꯔꯦ꯫" ꯁꯥꯟꯅꯔꯤꯕ ꯋꯥꯔꯤꯗꯨꯗ ꯑꯅꯥꯃꯤꯀꯥꯁꯨ ꯇꯞꯅ ꯌꯥꯎꯁꯤꯜꯂꯛꯏ꯫ "ꯀꯩꯅꯣ, ꯍꯧꯖꯤꯛꯀꯤꯗꯨꯔꯣ ꯀꯨꯝꯍꯩ ꯍꯥꯏꯁꯦ ꯅꯪꯅ?" "ꯅꯠꯇꯦ ꯏꯕꯦꯝꯃ, ꯃꯦꯟ ꯔꯣꯜ ꯂꯧꯒꯗꯕ ꯅꯨꯄꯥꯗꯣ ꯁꯦꯗꯨꯜ ꯁꯪꯗ꯭ꯔꯦ ꯍꯥꯏꯌꯦ꯫" ꯑꯅꯥꯃꯤꯀꯥꯗꯤ ꯇꯤꯉꯛ ꯇꯤꯉꯛ ꯌꯦꯡꯗꯨꯅ ꯂꯩ꯫ ꯄ꯭ꯔꯤꯒꯥꯂꯤꯅꯤꯒꯤ ꯋꯥꯗꯨꯗ ꯃꯥ ꯀꯔꯤꯅꯣ ꯇꯁꯦꯡꯅ ꯈꯪꯗ꯭ꯔꯕꯅꯤ꯫ "ꯍꯥꯏ ꯒꯔꯜꯁ, ꯐꯣꯔꯠ ꯕꯦꯟꯆ!" ꯑꯣꯖꯥꯗꯨꯅ ꯈꯣꯟꯖꯦꯜ ꯈꯔ ꯀꯟꯅ ꯂꯥꯎꯔꯛꯄꯅꯤ꯫ ꯅꯨꯄꯤ ꯑꯍꯨꯝꯗꯨ ꯏꯈꯪ ꯈꯪꯅ ꯐꯨꯛ ꯍꯧꯒꯠꯂꯛꯏ꯫ ꯑꯣꯖꯥꯗꯨ ꯋꯥ ꯑꯃꯠꯇ ꯍꯥꯏꯗꯅ ꯅꯨꯄꯤ ꯑꯍꯨꯝꯗꯨꯗ ꯃꯨꯟꯅ ꯁꯥꯎꯅ ꯌꯦꯡꯗꯨꯅ ꯂꯩ꯫ ꯑꯅꯥꯃꯤꯀꯥ ꯇꯞꯅ ꯃꯦꯡꯅ ꯍꯪꯂꯛꯂꯝꯃꯤ, "ꯀꯩ ꯍꯥꯏꯒꯦ ꯁꯥꯔ?" ꯋꯥꯍꯪꯗꯨꯗ ꯅꯨꯄꯥꯔꯣꯝꯒꯤ ꯂꯥꯁ ꯕꯦꯟꯆꯇꯒꯤ ꯈꯣꯟꯖꯦꯜ ꯑꯃꯅ ꯈꯪꯂꯥꯎ ꯂꯥꯎꯔꯛꯏ, "ꯁꯥꯕꯥꯁ! ꯑꯗꯨꯅꯤꯗꯅ, ꯅꯩꯗ꯭ꯔꯤꯕ꯭ꯔꯥ?" ꯇꯧꯔꯤꯕ ꯃꯇꯧꯗꯨꯗ ꯁꯥꯇ꯭ꯔꯁꯤꯡꯗꯨ ꯅꯨꯄꯥꯔꯣꯝꯒꯤ ꯂꯥꯁ ꯕꯦꯟꯆ ꯇꯝꯅ ꯌꯦꯡꯂꯛꯑꯝꯃꯤ꯫ ꯑꯣꯖꯥꯗꯨꯗꯤ ꯑꯁꯥꯎꯕꯗ ꯑꯁꯥꯎꯕ ꯍꯥꯞꯄ ꯍꯥꯏꯕꯗꯨ ꯑꯣꯏꯈ꯭ꯔꯦ꯫ ꯑꯣꯖꯥꯗꯨ ꯅꯨꯄꯥꯗꯨꯗ ꯑꯣꯟꯁꯤꯜꯂꯒ, "Dev, you also stand up!" Dev ꯁꯠ ꯑꯗꯨꯝ ꯍꯧꯒꯠꯂꯒ, "ꯁꯥꯔ, ꯃꯄꯥꯟꯗ ꯂꯦꯞꯄꯨꯁꯨ ꯍꯥꯏꯕ꯭ꯔꯣ?" "ꯌꯥꯅꯤ, ꯑꯩ ꯑꯗꯨꯝ ꯂꯦꯞꯆꯒꯦ꯫ ꯃꯈꯣꯏ ꯑꯍꯨꯝꯁꯤꯁꯨ ꯌꯥꯎꯗꯣꯏ ꯅꯠꯇ꯭ꯔꯣ?" ꯗꯦꯕꯀꯤ ꯋꯥꯗꯨꯗ ꯑꯣꯖꯥꯗꯨ ꯁꯥꯎꯅꯤꯡꯕꯗ ꯂꯣꯏꯔꯦ꯫ ꯑꯗꯨꯕꯨ ꯑꯣꯏꯔꯔꯣꯏ ꯈꯪꯂꯕ ꯑꯉꯥꯡꯅꯤꯅ ꯑꯣꯖꯥꯗꯨ ꯋꯥ ꯃꯈꯥ ꯇꯥꯅꯤꯡꯗ꯭ꯔꯗꯨꯅ ꯁꯝꯖꯤꯜꯂꯛꯏ꯫ "If you don't have any interest on my class, please leave the class, okay?" ꯅꯈꯣꯏ ꯈꯔꯅ ꯃꯔꯝ ꯑꯣꯏꯔꯒ ꯁꯥꯇ꯭ꯔ ꯈꯔꯒꯤ ꯏꯟꯇꯔꯦꯁ ꯊꯨꯒꯥꯏꯒꯦ ꯍꯥꯏꯕ ꯈꯟꯒꯅꯨ꯫ ꯅꯈꯣꯏ ꯐꯠꯇ꯭ꯔꯁꯨ ꯃꯤꯕꯨ ꯁꯦꯝꯒꯠꯂꯝꯒꯦ ꯍꯥꯏꯕꯒꯤ ꯋꯥꯈꯜ ꯅꯈꯣꯏꯗ ꯂꯩꯒꯗꯕꯅꯤ꯫ ꯃꯁꯤꯒꯤ ꯋꯥꯈꯜꯁꯤ ꯂꯩꯇ꯭ꯔꯗꯤ ꯅꯄꯨꯟꯁꯤꯗꯣ ꯃꯤ ꯑꯣꯏꯕ ꯉꯝꯂꯣꯏ꯫ ꯑꯩꯈꯣꯏꯁꯨ ꯅꯣꯏꯗ ꯀꯩꯁꯨ ꯊꯤꯅ ꯉꯥꯡꯅꯤꯡꯗꯦ, ꯆꯩꯅꯤꯡꯗꯦ꯫ ꯅꯣꯏꯁꯨ ꯑꯩꯈꯣꯏꯒꯤ ꯏꯆꯥꯒꯨꯝꯕꯅꯤ꯫ ꯑꯗꯨꯅ ꯅꯈꯣꯏꯅꯁꯨ ꯑꯩꯈꯣꯏꯁꯦ ꯅꯈꯣꯏꯒꯤ ꯐꯦꯃꯤꯂꯤ ꯃꯦꯝꯕꯔꯅꯤ ꯈꯜꯂꯒ, ꯑꯦꯠꯂꯤꯁ ꯑꯩ ꯅꯣꯏꯗꯒꯤ ꯔꯦꯁꯄꯦꯛ ꯄꯥꯝꯃꯤ꯫ ꯉꯥꯡꯂꯤꯕ ꯋꯥꯗꯨꯗ ꯅꯨꯄꯤ ꯑꯍꯨꯝꯗꯨꯗꯤ ꯏꯀꯥꯏꯕꯅ ꯂꯨꯛꯊꯔꯒ ꯂꯩꯈ꯭ꯔꯦ꯫ ꯑꯗꯨꯕꯨ ꯗꯦꯕꯗꯤ ꯍꯥꯃꯨ ꯍꯥꯃꯨꯅꯤ, ꯃꯅꯥꯗ ꯆꯪꯗꯦ꯫ ꯑꯣꯖꯥꯗꯨ ꯇꯞꯅ ꯅꯨꯄꯤꯗꯨꯗ ꯑꯣꯟꯁꯤꯜꯂꯒ ꯍꯪꯂꯛꯏ, "ꯏꯕꯦꯝꯃ ꯑꯇꯞꯄꯤ, ꯅꯪꯒꯤ ꯅꯃꯤꯡꯗꯤ ꯀꯩ ꯀꯧꯕ?" ꯑꯅꯥꯃꯤꯀꯥ ꯅꯥꯟꯊꯗꯨꯅ ꯑꯗꯨꯃꯛ ꯈꯨꯝꯂꯛꯂꯝꯃꯤ, "ꯑꯅꯥꯃꯤꯀꯥ ꯀꯧꯏ, ꯁꯥꯔ꯫" "ꯐ꯭ꯔꯦꯁꯔꯁ ꯅꯠꯇ꯭ꯔꯣ?" ꯑꯅꯥꯃꯤꯀꯥ ꯍꯣꯏ ꯍꯥꯏꯕꯒꯨꯝ ꯃꯉꯛꯇꯨ ꯅꯣꯝꯃꯤ꯫ "ꯐꯔꯦ, ꯅꯈꯣꯏ ꯂꯣꯏꯅ ꯐꯝꯃꯨ꯫ ꯑꯅꯧꯕ ꯑꯃ ꯌꯥꯎꯔꯤꯁꯤꯒꯤ ꯃꯥꯏ ꯌꯦꯡꯂꯒ ꯑꯩ ꯅꯈꯣꯏꯕꯨ ꯐꯝꯍꯜꯂꯒꯦ꯫ ꯑꯗꯨꯕꯨ ꯑꯩꯅ ꯍꯥꯏꯕꯗꯨꯗꯤ ꯀꯥꯎꯒꯅꯨ꯫ ꯑꯩ ꯅꯈꯣꯏꯗꯒꯤ ꯔꯦꯁꯄꯦꯛ ꯄꯥꯝꯃꯤꯀꯣ꯫" ꯑꯣꯖꯥꯗꯨꯅ ꯉꯥꯡꯕ ꯂꯣꯏꯕꯒ ꯅꯨꯄꯤ ꯑꯍꯨꯝꯗꯨ ꯇꯨꯃꯤꯟꯅ ꯐꯝꯊꯈ꯭ꯔꯒ ꯃ꯭ꯔꯤꯒꯥꯂꯤꯅꯤꯅ ꯇꯞꯅ, "ꯁꯤꯒꯤ ꯏꯪꯂꯤꯁ ꯇꯥꯛꯄ ꯑꯣꯖꯥꯁꯦ ꯌꯥꯝ ꯄꯛꯇꯕꯅꯤ, ꯑꯣꯚꯔ ꯌꯥꯝ ꯆꯠꯄꯅꯤ, ꯏꯊꯤ ꯍꯦꯛ ꯊꯤꯔꯗꯅ꯫" ꯈꯨꯁꯤꯁꯨ ꯅꯣꯛꯐꯦꯠꯀ ꯇꯧꯗꯨꯅ ꯂꯩꯔꯤ꯫ ꯁꯣꯝꯗꯅ ꯖꯣꯟꯁꯟ ꯁ꯭ꯇꯦꯌꯔꯗꯨꯗ ꯑꯁꯨꯝ ꯂꯩꯔꯝꯕꯗꯒꯤ ꯂꯥꯞꯇꯛꯅ ꯄ꯭ꯔꯤꯟꯁꯤꯄꯥꯜ ꯂꯥꯛꯄꯗꯨ ꯎꯕꯗ ꯐꯨ ꯍꯧꯒꯠꯂꯛꯂꯝꯃꯤ꯫ "ꯑꯁꯤꯒꯤ ꯑꯉꯥꯡ ꯆꯥꯕꯤ ꯃꯥꯟꯕꯁꯦ ꯑꯃꯨꯛ ꯂꯥꯛꯑꯦ꯫" ꯖꯣꯟꯁꯟ ꯊꯨꯅ ꯄ꯭ꯔꯞ ꯄ꯭ꯔꯞ ꯀꯥꯈꯠꯂꯛꯂꯒ ꯋꯥꯁꯔꯨꯝ ꯑꯗꯨꯗ ꯆꯪꯁꯤꯜꯂꯒ ꯂꯣꯠꯂꯤ꯫ ꯀ꯭ꯂꯥꯁ 12ꯀꯤ ꯔꯨꯝꯗꯅ ꯑꯣꯖꯥꯅ ꯂꯥꯏꯔꯤꯛ ꯀꯟꯅ ꯇꯥꯛꯂꯤꯕꯗꯨ ꯁꯪꯀꯔ ꯋꯥꯈꯟꯗ ꯆꯪꯗ꯭ꯔꯦ꯫ ꯈꯗꯥꯡꯗꯨ ꯍꯥꯏꯔꯞ ꯃꯦꯠꯂꯒ ꯃꯌꯥꯝꯒꯤ ꯃꯤꯠꯌꯦꯡꯗ ꯊꯋꯥꯏ ꯌꯥꯎꯕ ꯃꯥꯟꯅꯗꯤ ꯂꯩꯔꯤ꯫ ꯑꯗꯨꯕꯨ ꯋꯥꯈꯟꯗꯤ ꯃꯅꯤꯡ ꯇꯝꯈ꯭ꯔꯦ, ꯐꯥꯖꯤꯟꯕ ꯉꯝꯗ꯭ꯔꯦ꯫ ꯁꯪꯀꯔ ꯈꯣꯟꯖꯦꯜꯗꯨ ꯈꯔ ꯈꯖꯤꯛ ꯄꯤꯛꯊꯔꯒ ꯅꯤꯇꯦꯁ ꯈꯛꯇꯃꯛ ꯇꯥꯅꯕ ꯍꯥꯏꯔꯛꯏ, "ꯚꯥꯏ, ꯋꯥꯁꯔꯨꯝꯗ ꯑꯝꯇ ꯆꯠꯂꯨꯁꯦ꯫" "ꯀꯩꯅꯣ, ꯐꯥꯔꯁ ꯄꯤꯔꯠꯅꯤ, ꯑꯣꯖꯥꯅ ꯌꯥꯔꯛꯀꯗ꯭ꯔꯣ?" "ꯑꯩ ꯍꯥꯏꯒꯦ ꯌꯥꯔꯛꯅꯕ꯫" "ꯍꯥꯏꯔꯣ ꯑꯗꯨꯗꯤ, ꯆꯠꯅꯕ꯫" ꯁꯪꯀꯔ ꯐꯨꯛ ꯍꯧꯒꯠꯂꯛꯑꯒ, "ꯃꯦꯝ, ꯋꯥꯁꯔꯨꯝꯗ ꯑꯝꯇ ꯆꯠꯂꯨꯒꯦ꯫" "ꯀꯔꯤꯅꯣ ꯁꯪꯀꯔ, ꯐꯥꯔꯁ ꯄꯤꯔꯠꯁꯤꯗ?" "ꯏꯃꯥꯔꯖꯦꯟꯁꯤꯅꯤ ꯃꯦꯝ꯫" "ꯑꯣꯀꯦ, ꯑꯣꯀꯦ, ꯆꯠꯂꯨꯔꯣ꯫" ꯑꯣꯖꯥꯗꯨꯅ ꯍꯦꯛ ꯄꯔꯃꯤꯁꯟ ꯄꯤꯔꯛꯄꯒ ꯅꯤꯇꯦꯁꯁꯨ ꯌꯥꯎꯅ ꯐꯨꯛ ꯍꯧꯒꯠꯂꯛꯑꯒ ꯊꯣꯛꯂꯛꯄ ꯍꯧꯕꯗꯨꯗ, "ꯀꯔꯤꯅꯣ ꯅꯤꯇꯦꯁ, ꯅꯪꯅ ꯀꯥꯏꯗꯅꯣ?" ꯅꯤꯇꯦꯁ ꯃꯌꯥ ꯏꯍꯤ ꯍꯤꯒꯠꯂꯒ, "ꯃꯦꯝ, ꯂꯝꯕꯤ ꯄꯨꯜꯂꯦ, ꯆꯠꯃꯤꯟꯅꯈ꯭ꯔꯒꯦ ꯇꯧꯅꯦ꯫" ꯋꯥꯗꯨ ꯍꯥꯏꯔꯝꯂꯒ ꯅꯤꯇꯦꯁꯁꯨ ꯌꯥꯎꯅ ꯄꯨꯟꯅ ꯊꯣꯛꯂꯛꯇꯨꯅ ꯋꯥꯁꯔꯨꯝ ꯇꯝꯅ ꯂꯥꯛꯂꯝꯃꯤ꯫ ꯋꯥꯁꯔꯨꯝ ꯌꯧꯕꯒ ꯅꯤꯇꯦꯁꯅ, "ꯁꯠ ꯇꯧꯔꯣ, ꯂꯥꯏꯔꯤꯛ ꯍꯩꯕ꯫" ꯁꯪꯀꯔ ꯏꯁꯨ ꯁꯨꯒꯠꯂꯒ, "ꯑꯁ, ꯇꯧꯔꯨꯏ꯫ ꯑꯩ ꯋꯥꯈꯜꯁꯦ ꯀꯩꯅꯣꯝ ꯇꯧꯋꯦꯅ ꯊꯣꯛꯂꯛꯏꯅꯦ꯫" "ꯑꯦ!" ꯁꯪꯀꯔ ꯋꯥ ꯃꯈꯥ ꯇꯥꯗꯦ꯫ ꯋꯥꯁꯔꯨꯝ ꯑꯗꯨꯗꯒꯤ ꯂꯦꯞꯂꯒ ꯎꯔꯤꯕ ꯃꯦꯟ ꯔꯣꯗ ꯑꯗꯨꯗ ꯆꯦꯜꯂꯤꯕ ꯒꯥꯔꯤꯗꯨ ꯑꯁꯨꯝ ꯌꯦꯡꯗꯨꯅ ꯂꯩꯈ꯭ꯔꯦ꯫ ꯅꯤꯇꯦꯁꯁꯨ ꯁꯪꯀꯔꯅ ꯌꯦꯡꯂꯤꯕ ꯑꯗꯣꯝꯗ ꯍꯥꯏꯐꯦꯠ ꯌꯦꯡꯂꯒ, "ꯅꯪꯒꯤ ꯃꯊꯥ ꯁꯥꯕꯗꯣ ꯍꯋꯥ ꯆꯦꯟꯕꯁꯤ ꯎꯔꯗꯤ ꯐꯅꯤꯒ ꯍꯥꯏꯕ꯭ꯔꯣ?" ꯁꯪꯀꯔ ꯈꯨꯝꯗꯦ, ꯇꯨꯃꯤꯟꯅ ꯂꯩ꯫ ꯁꯪꯀꯔꯒꯤ ꯑꯁꯤꯒꯨꯝꯕ ꯃꯇꯧꯁꯤꯗ ꯅꯤꯇꯦꯁꯁꯨ ꯈꯪꯂꯦ ꯃꯗꯨꯗꯤ ꯁꯪꯀꯔꯒꯤ ꯊꯃꯣꯏꯗ ꯀꯔꯤꯒꯨꯝꯕ ꯈꯔꯒꯤ ꯃꯃꯤ ꯇꯥꯔꯦ ꯍꯥꯏꯕ꯫ ꯆꯤꯟꯗ ꯉꯥꯏꯍꯥꯛ ꯅꯨꯡꯉꯥꯏꯕꯒꯤ ꯍꯥꯏꯕ ꯅꯠꯇ꯭ꯔꯦ, ꯅꯨꯡꯁꯤꯕ ꯍꯥꯏꯕ ꯋꯥꯍꯩꯁꯤꯒꯤ ꯃꯁꯛ ꯃꯆꯨ ꯊꯣꯛꯇꯕ ꯑꯃꯅ ꯆꯨꯈ꯭ꯔꯦ ꯍꯥꯏꯕꯁꯤ ꯃꯌꯦꯛ ꯁꯦꯡꯂꯦ꯫ "ꯑꯦ, ꯖꯣꯟꯁꯟ!" ꯅꯤꯇꯦꯁꯅ ꯀꯧꯔꯛꯄꯅꯤ꯫ "ꯍꯥꯎ, ꯏꯌꯥꯝꯕ꯫" "ꯀꯩꯅꯣ, ꯅꯪꯅ ꯕꯦꯒꯑꯣ ꯀꯩꯌꯣ ꯀ꯭ꯂꯥꯁꯀ ꯑꯝꯇ ꯆꯪꯗ꯭ꯔꯤꯕꯣ ꯇꯧꯔꯤꯗꯨꯕꯣ?" "ꯀꯥꯏꯗꯩ ꯏꯌꯥꯝꯕ, ꯀ꯭ꯂꯥꯁꯀ ꯑꯝꯇ ꯌꯥꯎꯅꯤꯡꯗꯦ, ꯕꯤꯠꯀ ꯂꯩꯇꯦ꯫" "ꯑꯦ, ꯑꯁ, ꯑꯁ, ꯕꯤꯠ ꯂꯩꯇꯦ꯫ ꯑꯗꯨ ꯇꯥꯏ ꯏꯕꯨꯡꯉꯣ꯫ ꯑꯗꯣ ꯈꯔꯗꯤ ꯊꯦꯝꯃꯒ ꯌꯥꯎꯁꯤꯜꯂꯣ꯫ ꯆꯥꯛꯀ ꯆꯥꯅꯤꯡꯗ꯭ꯔꯒ ꯏꯟꯖꯥꯡ ꯑꯍꯥꯎꯕ ꯑꯃ ꯊꯣꯡꯂꯒ ꯊꯦꯝꯃꯒ ꯆꯥꯕ ꯌꯥꯕ꯭ꯔꯥ ꯌꯦꯡꯉꯨ ꯍꯥꯏꯗꯨꯅꯤꯅꯦ ꯏꯌꯥꯝꯕꯒꯤ ꯋꯥꯗꯨꯗꯤ꯫" ꯏꯊꯥ ꯊꯥꯖꯗꯅ ꯖꯣꯟꯁꯟꯅ ꯍꯥꯏꯔꯛꯂꯤꯕ ꯋꯥꯗꯨꯗ ꯅꯤꯇꯦꯁ ꯃꯈꯣꯜ ꯊꯣꯛꯅ ꯅꯣꯛꯊꯣꯔꯛꯏ꯫ ꯃꯇꯥꯡ ꯑꯗꯨꯗ ꯁꯪꯀꯔ ꯖꯣꯟꯁꯟꯗ ꯑꯣꯟꯁꯤꯟꯗꯨꯅ ꯍꯪꯂꯛꯏ, "ꯉꯥꯏꯈꯣ ꯖꯣꯟꯁꯟ, ꯅꯌꯥꯝꯕ ꯀꯩꯅꯣꯝꯇ ꯍꯪꯒꯦ꯫" "ꯀꯩ ꯋꯥꯅꯣ ꯏꯌꯥꯝꯕ?" "ꯀꯔꯤ, ꯅꯣꯏꯒꯤ ꯀ꯭ꯂꯥꯁꯀꯤ ꯑꯅꯧꯕꯤ ꯅꯨꯄꯤ ꯑꯃ ꯂꯥꯛꯄꯗꯣ ꯀꯃꯥꯏ ꯀꯃꯥꯏ ꯇꯧꯋꯦ? ꯍꯥꯏꯗꯤ ꯐꯕ꯭ꯔꯥ? ꯀ꯭ꯂꯥꯁ ꯅꯨꯡꯒ ꯅꯤꯡꯊꯤꯖꯅ ꯌꯥꯎ ꯂꯥꯛꯄ꯭ꯔꯕ?" ꯖꯣꯟꯁꯟ ꯃꯅꯥꯗꯨ ꯍꯥꯏꯐꯦꯠ ꯍꯣꯠꯂꯒ, "ꯅꯨꯄꯤꯒꯤ ꯋꯥꯗꯤ ꯃꯌꯥꯝ ꯑꯃ ꯂꯥꯛꯏ꯫ ꯂꯥꯛꯏꯕ ꯅꯨꯄꯤ ꯃꯌꯥꯝꯗꯨꯗꯒꯤ ꯑꯃꯈꯛ ꯈꯟꯗꯣꯛꯄ ꯍꯥꯏꯁꯦ ꯑꯔꯥꯏꯕ ꯅꯠꯇꯦ꯫ ꯍꯥꯏꯗꯤ ꯏꯌꯥꯝꯕꯅ ꯄꯣꯏꯟꯠ ꯑꯥꯎꯠ ꯇꯧꯔꯒ ꯍꯥꯏꯕ ꯅꯠꯇꯕꯅꯤꯅ꯫ ꯃꯃꯤꯡꯕꯨꯗꯤ ꯑꯅꯥꯃꯤꯀꯥ ꯀꯧꯕꯅꯤ, ꯈꯪꯕ꯭ꯔꯥ?" ꯃꯃꯤꯡꯗꯨ ꯄꯜꯂꯛꯄꯗ ꯖꯣꯟꯁꯟꯁꯨ ꯈꯪꯂꯦ, ꯃꯈꯣꯏꯅ ꯍꯪꯂꯤꯕꯗꯨ ꯗꯦꯕꯅ ꯀꯣꯏꯇꯥꯟ ꯇꯥꯟꯅꯔꯤꯕ ꯅꯨꯄꯤ ꯑꯗꯨꯅꯤ ꯍꯥꯏꯕ꯫ "ꯑꯩ ꯈꯪꯗꯦ, ꯑꯩꯉꯣꯟꯗ ꯅꯨꯄꯤ ꯍꯪꯂꯛꯀꯅꯨ꯫" ꯖꯣꯟꯁꯟꯒꯤ ꯄꯥꯎꯈꯨꯝꯗ ꯁꯪꯀꯔꯁꯨ ꯈꯔ ꯈꯖꯤꯛ ꯈꯧꯇꯛ ꯆꯥꯏ꯫ ꯁ꯭ꯀꯨꯜ ꯑꯁꯤꯗ ꯃꯤ ꯈꯠꯅꯕꯒꯤ ꯏꯀꯥꯏꯕ ꯌꯥꯎꯗ꯭ꯔꯕ ꯃꯤꯑꯣꯏꯁꯤꯡꯒꯤ ꯃꯅꯨꯡꯗ ꯑꯃ ꯑꯣꯏꯔꯤꯕ ꯖꯣꯟꯁꯟꯗ ꯍꯪꯂꯨꯔꯦ ꯈꯟꯅ ꯅꯤꯇꯦꯁꯅ ꯍꯥꯏꯔꯛꯂꯝꯃꯤ, "ꯚꯥꯏ, ꯂꯥꯛꯑꯣ, ꯀꯨꯏꯔꯦ ꯑꯩꯈꯣꯏꯅ ꯊꯣꯛꯂꯛꯏꯁꯦ, ꯆꯪꯉꯁꯦ꯫" ꯅꯤꯇꯦꯁ ꯖꯣꯟꯁꯟꯗ ꯑꯣꯟꯁꯤꯟꯗꯨꯅ, "ꯑꯗꯨꯗꯤ ꯃꯅꯥꯎ, ꯅꯪꯁꯨ ꯂꯩꯍꯧꯀꯣ, ꯅꯌꯥꯝꯕ ꯍꯣꯏ ꯆꯪꯉꯦ꯫" ꯋꯥꯗꯨ ꯍꯥꯏꯔꯒ ꯅꯤꯇꯦꯁꯀ ꯁꯪꯀꯔꯒꯁꯨ ꯆꯪꯈ꯭ꯔꯦ꯫ ꯖꯣꯟꯁꯟꯅ, "ꯍꯣꯏ, ꯍꯣꯏ, ꯆꯪꯉꯣ꯫ ꯁꯛꯁꯤꯒ ꯅꯨꯄꯤ ꯐꯖꯕꯒꯁꯨ ꯄꯥꯝꯂꯤ꯫ ꯁꯛꯇ ꯁꯜꯃꯥꯟ ꯈꯥꯟ ꯃꯥꯜꯂꯁꯨ ꯕꯣꯗꯤꯗꯗꯤ ꯀꯕꯣꯛꯂꯩ ꯏꯅꯥꯎꯆꯥ ꯃꯥꯜꯂꯤ꯫ ꯑꯗꯨꯒ ꯅꯞꯇꯅ꯫" ꯑꯁꯨꯝꯅ ꯀ꯭ꯂꯥꯁꯇꯨ ꯃꯔꯤ ꯃꯔꯤ ꯇꯧꯗꯨꯅ ꯕ꯭ꯔꯦꯛ ꯊꯥꯕꯒ ꯈꯨꯁꯤꯗꯨ ꯅꯨꯄꯥꯔꯣꯝꯒꯤ ꯂꯥꯁ ꯕꯦꯟꯁꯇ ꯄ꯭ꯔꯞ ꯄ꯭ꯔꯞ ꯆꯪꯁꯤꯜꯂꯤ꯫ ꯄ꯭ꯔꯤꯒꯥꯂꯤꯅꯤꯗꯤ ꯃꯍꯧꯁꯥꯅꯤ ꯈꯪꯕꯅ ꯅꯣꯛꯃꯤ ꯅꯣꯛꯃꯤ ꯌꯦꯡꯉꯒ ꯂꯩꯔꯤ꯫ ꯑꯗꯨꯕꯨ ꯑꯅꯥꯃꯤꯀꯥꯗꯤ ꯇꯤꯉꯛ ꯇꯤꯉꯛ ꯌꯦꯡꯗꯨꯅ ꯂꯩꯔꯤ꯫ ꯈꯨꯁꯤ ꯗꯦꯕꯗ ꯑꯣꯟꯁꯤꯟꯗꯨꯅ, "ꯗꯦꯕ, ꯖꯣꯟꯁꯟꯗꯣ ꯅꯪ ꯑꯝꯇ ꯊꯦꯝꯃꯨꯆꯣ, ꯋꯥꯁꯔꯨꯝꯗꯒ ꯂꯩꯔꯝꯒꯅꯤ꯫" "ꯀꯔꯤꯅꯣ? ꯑꯃꯨꯛ ꯀꯩꯗꯧꯔꯒꯦ?" "ꯅꯣꯏ ꯑꯅꯤꯁꯦ ꯅꯨꯡꯉꯥꯏꯕ ꯑꯃ ꯌꯥꯎꯔꯦ ꯏꯕꯦꯝꯃ꯫ ꯑꯃꯗꯨꯁꯨ ꯄꯣꯏꯊꯣꯛ ꯄꯣꯏꯁꯤꯟ ꯇꯧꯔ ꯂꯩꯗꯧ ꯁꯔꯨꯛ ꯏꯔꯨꯗꯣ ꯂꯨꯊꯣꯛꯑꯣ ꯍꯥꯏꯌꯨ, ꯅꯝꯃꯤꯕ ꯁꯒꯥꯛ ꯃꯅꯝꯗꯣ ꯀꯣꯛꯅꯕ꯫" "ꯁꯥꯕꯁ! ꯅꯩꯗ꯭ꯔꯤꯕ꯭ꯔꯥ? ꯈꯨꯄꯤ ꯅꯝꯒꯦ ꯏꯇꯥꯎ!" ꯇꯣꯝꯊꯤꯟꯅ ꯈꯪꯍꯥꯏ ꯍꯥꯏꯔꯛꯇꯨꯅ ꯈꯨꯄꯤꯒꯗꯨ ꯊꯥꯡꯒꯠꯂꯛꯏ꯫ ꯈꯨꯁꯤ ꯄꯤꯁꯨꯝ ꯑꯅꯤꯗꯨ ꯅꯛꯁꯤꯜꯂꯒ, "ꯑꯁ! ꯀꯔꯤꯅꯣ ꯇꯣꯝꯊꯤꯟ? ꯈꯪꯕꯨ ꯈꯪꯉꯤꯅꯦ, ꯈꯪꯂꯥꯎ ꯂꯥꯎꯔꯗꯅ꯫" ꯖꯦꯛꯅ, "ꯍꯥꯏꯁꯨ ꯍꯥꯏꯕꯅꯤ, ꯅꯣꯏ ꯅꯋꯥꯗꯣ ꯑꯈꯥꯛꯁꯨ ꯅꯝꯊꯤꯌꯦ꯫ ꯅꯣꯏ ꯋꯥꯔꯤꯒ ꯁꯥꯟꯅꯔꯤꯗꯣ ꯀꯃꯥꯏ ꯇꯧꯒꯦ? ꯈꯥꯡ ꯉꯝꯕ꯭ꯔꯣ?" ꯗꯦꯕꯅ, "ꯍꯣ, ꯅꯨꯡꯁꯤꯕꯗ ꯃꯅꯝ ꯆꯪꯗꯦ ꯑꯣꯖꯥ꯫ ꯑꯃꯨꯛꯁꯨ ꯅꯨꯡꯁꯤꯕꯒꯤ ꯃꯅꯝꯗꯤ ꯅꯨꯡꯁꯤꯈ꯭ꯔꯕ ꯀꯥꯏꯗꯨꯅꯤ꯫" ꯈꯨꯁꯤꯅ, "ꯑꯁ, ꯌꯥꯔꯦꯕ ꯅꯣꯏꯁꯤꯗꯤ꯫ ꯑꯩ ꯍꯥꯟꯅ ꯈꯜꯂꯝꯗꯕꯅꯤ꯫ ꯍꯧꯖꯤꯛꯇꯤ ꯁꯨꯝ ꯈꯟꯖꯤꯜꯂꯛꯑꯒ ꯄꯦꯜꯂꯦ ꯑꯋꯣꯏꯕ꯫ ꯑꯗꯨꯅꯦ, ꯈꯔ ꯁꯦꯡꯅ ꯁꯦꯡꯅ ꯏꯔꯨꯖꯊꯣꯛꯑꯣ ꯍꯥꯏꯌꯣ꯫ ꯏꯃꯥꯟꯅꯕꯅꯤꯅ ꯅꯣꯡ ꯐꯥꯗꯣꯛ ꯑꯍꯤꯡꯒ ꯂꯦꯛꯃꯤꯟꯅꯕꯗ ꯑꯩꯈꯣꯏꯗꯤ ꯗ꯭ꯔꯦꯁꯀ ꯁꯦꯠꯍꯟꯕꯗꯣ ꯇꯜꯂꯦꯕ꯫" ꯃꯃꯥꯟꯅꯕ ꯑꯍꯨꯝꯗꯨꯅ ꯍꯥꯏꯔꯤꯕ ꯋꯥꯗꯨꯗ ꯈꯨꯁꯤꯁꯨ ꯈꯔ ꯈꯖꯤꯛꯇꯤ ꯏꯀꯥꯏꯕ ꯄꯣꯛꯂꯤꯕꯅꯤ꯫ ꯑꯗꯨꯕꯨ ꯄꯨꯝꯅꯃꯛ ꯁꯨꯞꯆꯤꯜꯂꯒ ꯈꯨꯝꯂꯛꯏ, "ꯌꯥꯔꯦꯁꯦ, ꯃꯅꯝꯒꯤ ꯋꯥꯁꯦ ꯂꯣꯏꯁꯤꯜꯂꯁꯦꯕ꯫ ꯑꯩꯅ ꯍꯥꯏꯕꯗꯣ ꯑꯗꯨ ꯍꯥꯟꯅ ꯇꯧꯕꯤꯔꯛꯎꯀꯣ, ꯀꯥꯎꯅꯤ꯫" ꯋꯥꯗꯨ ꯍꯥꯏꯔꯝꯂꯒ ꯈꯨꯁꯤ ꯄ꯭ꯔꯞ ꯄ꯭ꯔꯞ ꯑꯃꯨꯛ ꯃꯃꯥꯟꯅꯕꯤꯒꯤ ꯃꯅꯥꯛꯇ ꯆꯪꯈ꯭ꯔꯦ꯫ ꯑꯅꯥꯃꯤꯀꯥ ꯈꯨꯁꯤꯗ ꯍꯥꯏꯐꯦꯠ ꯌꯦꯡꯂꯒ, "ꯀꯩꯅꯣ, ꯅꯪꯅ ꯁꯤꯗ ꯀꯩꯗꯧꯕ ꯆꯪꯉꯨꯔꯤꯕꯅꯣ?" "ꯋꯥꯔꯤ ꯑꯔꯨꯕ ꯑꯃ ꯁꯥꯟꯅꯔꯨꯕꯅꯦ, ꯀꯣꯛꯀ ꯁꯥꯏ ꯏꯕꯦꯝꯃ꯫" "ꯌꯥꯔꯦ, ꯋꯥꯔꯤꯗꯤ ꯁꯨꯡꯂꯤ ꯂꯤꯗꯦ, ꯑꯗꯨꯒ ꯃꯊꯥ ꯁꯥꯏ ꯀꯥꯏꯅ ꯄꯛꯇꯦꯀꯣ꯫" ꯄ꯭ꯔꯤꯒꯥꯂꯤꯅꯤꯁꯨ ꯅꯣꯛꯃꯤ ꯅꯣꯛꯃꯤ ꯇꯧꯗꯨꯅ, "ꯁꯤꯗꯤ ꯀ꯭ꯂꯥꯁ ꯈꯔ ꯋꯥꯡꯕꯒꯤ ꯑꯣꯏꯔ ꯃꯥꯜꯂꯦ꯫ ꯃꯤꯀꯥ, ꯇꯞꯅ ꯁꯨꯝ ꯌꯦꯡꯁꯤꯀꯣ, ꯉꯥꯏꯕꯗ ꯀꯜꯂꯣ, ꯉꯥꯏꯉꯝꯗꯕ ꯇꯧꯒꯅꯨ ꯁꯅꯥ꯫" ꯑꯅꯥꯃꯤꯀꯥꯗꯨ ꯑꯃꯨꯛ ꯇꯤꯉꯛ ꯇꯤꯉꯛ ꯃꯃꯥꯟꯅꯕꯤ ꯑꯅꯤꯗ ꯌꯦꯡꯗꯨꯅ ꯂꯩꯈ꯭ꯔꯦ꯫ ꯑꯗꯨꯕꯨ ꯈꯨꯁꯤꯗꯤ ꯃꯃꯥꯏꯗꯨ ꯐꯠ ꯂꯩꯊꯣꯛꯇꯨꯅ ꯗꯦꯕ ꯍꯣꯏ ꯊꯣꯛꯈ꯭ꯔꯕ꯭ꯔꯥ ꯍꯥꯏꯗꯨꯅ ꯌꯦꯡꯂꯛꯑꯝꯃꯤ꯫ ꯈꯨꯁꯤꯒꯤ ꯃꯤꯠꯌꯦꯡꯒ ꯃꯄꯥ ꯆꯥꯅ ꯗꯦꯕ, ꯇꯣꯝꯊꯤꯟ ꯑꯃꯗꯤ ꯖꯦꯛ ꯄꯨꯟꯅ ꯍꯧꯒꯠꯇꯨꯅ ꯊꯣꯛꯂꯛꯂꯝꯃꯤ꯫ ꯅꯨꯄꯤ ꯑꯍꯨꯝꯗꯨꯅ ꯐꯝꯂꯤꯕ ꯃꯐꯝꯗꯨ ꯌꯧꯕꯒ ꯆꯠꯂꯤꯕꯗꯨ ꯆꯞ ꯂꯦꯞꯇꯨꯅ ꯅꯨꯄꯤ ꯑꯍꯨꯝꯗꯨꯗ ꯑꯣꯟꯁꯤꯜꯂꯒ ꯍꯥꯏꯔꯛꯏ, "ꯑꯩꯅ ꯅꯪꯒꯤ ꯃꯇꯦꯡꯁꯤꯃꯁꯨ ꯄꯥꯡꯗꯧꯔꯦꯗꯅ꯫ ꯑꯗꯨꯅ ꯑꯩꯁꯨ ꯅꯣꯏꯗꯒꯤ ꯃꯇꯦꯡ ꯑꯃꯗꯤ ꯄꯥꯡꯗ ꯌꯥꯗ꯭ꯔꯦꯀꯣ꯫" ꯈꯨꯁꯤꯅ, "ꯅꯪꯒꯤ ꯃꯇꯦꯡ ꯀꯗꯥꯏꯗ ꯏꯕꯨꯡꯉꯣ? ꯑꯝꯇ ꯊꯨꯅ ꯆꯠꯂꯣ꯫ ꯃꯀꯣꯛꯀ ꯈꯔ ꯆꯥꯛꯑꯦ, ꯃꯆꯤ ꯃꯆꯤ ꯄꯩꯗꯅ ꯂꯩꯔꯝꯒꯅꯤ ꯑꯃꯨꯛ꯫" ꯖꯦꯛꯅ, "ꯁꯦꯁ, ꯃꯆꯤ ꯃꯆꯤ ꯄꯣꯝꯕ, ꯃꯆꯤ ꯃꯆꯤ ꯅꯝꯊꯤꯕ ꯃꯤꯒ ꯀꯣꯏꯅꯔꯗꯤ ꯃꯆꯤ ꯃꯆꯤꯒ ꯁꯥꯎꯏꯀꯣ꯫" ꯖꯦꯛꯀꯤ ꯋꯥꯗꯨꯗ ꯃꯌꯥꯝꯗꯨ ꯄꯨꯟꯅ ꯅꯣꯛꯂꯛꯏ꯫ ꯑꯗꯨꯕꯨ ꯑꯅꯥꯃꯤꯀꯥꯗꯤ ꯅꯣꯛꯇꯦ, ꯇꯨꯃꯤꯟꯅ ꯑꯗꯨꯃꯛ ꯂꯩꯔꯤ꯫ ꯗꯦꯕ ꯇꯞꯅ, ꯑꯏꯪꯕ, ꯑꯃꯦꯡꯕ ꯈꯣꯟꯖꯦꯜꯗ ꯊꯃꯣꯏꯕꯨ ꯍꯨꯔꯁꯅꯨ ꯃꯇꯥꯒꯨꯝ ꯇꯞꯅ ꯍꯥꯏꯔꯛꯏ, "ꯅꯪꯁꯨ ꯅꯣꯛꯎ ꯀꯩꯅꯣ, ꯅꯣꯛꯅꯤꯡꯗꯕ꯭ꯔꯣ?" ꯑꯅꯥꯃꯤꯀꯥ ꯑꯃꯨꯛꯀ ꯍꯦꯟꯅ ꯉꯛꯅ ꯗꯦꯕꯇ ꯌꯦꯡꯗꯨꯅ ꯂꯩ꯫ ꯗꯦꯕ ꯃꯈꯥ ꯇꯥꯔꯛꯏ, "ꯅꯣꯛꯇꯕꯅꯁꯨ ꯐꯔꯦꯗ꯫ ꯅꯪꯅ ꯅꯣꯛꯑꯗꯤ ꯑꯩꯁꯨ ꯅꯅꯥꯛꯇꯒꯤ ꯂꯥꯞꯊꯣꯛꯄ ꯉꯝꯗꯧ ꯃꯥꯟꯗꯦꯕ꯫" ꯗꯦꯕꯀꯤ ꯋꯥꯗꯨꯗ ꯇꯨꯡꯗꯒꯤ ꯃꯃꯥꯟꯅꯕ ꯖꯦꯛꯅ ꯂꯨꯈꯝꯗ ꯈꯨꯄꯥꯛꯅ ꯊꯥꯔꯛꯂꯝꯃꯤ꯫ "ꯁꯤ ꯁ꯭ꯀꯨꯜꯅꯤꯅꯦ ꯏꯕꯣ, ꯅꯪ ꯔꯦꯁꯇꯨꯔꯦꯟ ꯑꯣꯏꯅꯒ ꯎꯔꯕꯣ? ꯀꯔꯤꯅꯣ ꯅꯥꯞ ꯆꯥꯗꯕ?" ꯗꯦꯕ ꯃꯃꯤꯠꯇꯨ ꯄꯩꯅ ꯖꯦꯛꯇ ꯌꯦꯡꯂꯛꯂꯒ, "ꯔꯣꯃꯥꯟꯇꯤꯛ ꯃꯨꯗꯀ ꯄꯨꯡꯆꯥꯏ ꯆꯥꯏꯔꯦ ꯃꯁꯤꯒꯤ ꯃꯍꯥꯄꯥꯄꯤꯁꯤꯗꯤ꯫" ꯋꯥꯗꯨ ꯍꯥꯏꯔꯝꯂꯒ ꯗꯦꯕ ꯒꯝ ꯒꯝ ꯆꯠꯈ꯭ꯔꯦ꯫ ꯏꯀꯥꯟ ꯀꯥꯟꯅꯗꯅ ꯃꯃꯥꯟꯅꯕ ꯑꯅꯤꯗꯨꯁꯨ ꯋꯥꯍꯩ ꯑꯃꯠꯇ ꯍꯥꯏꯔꯝꯗꯅ ꯗꯦꯕꯀꯤ ꯃꯇꯨꯡ ꯏꯟꯗꯨꯅ ꯊꯣꯛꯈ꯭ꯔꯦ꯫ ꯁꯣꯝꯗꯅ ꯁꯪꯀꯔ ꯑꯃꯗꯤ ꯅꯤꯇꯦꯁ ꯄꯨꯟꯅ ꯀ꯭ꯂꯥꯁ 11ꯒꯤ ꯔꯨꯝꯗ ꯂꯥꯛꯇꯨꯅ ꯄ꯭ꯔꯤꯒꯥꯂꯤꯅꯤ ꯍꯣꯏꯅ ꯐꯝꯂꯤꯕ ꯕꯦꯟꯆ ꯑꯗꯨ ꯇꯝꯅ ꯆꯪꯂꯛꯂꯝꯃꯤ꯫ ꯃꯗꯨ ꯎꯕꯗ ꯄ꯭ꯔꯤꯒꯥꯂꯤꯅꯤ ꯅꯣꯛꯃꯤ ꯅꯣꯛꯃꯤ ꯇꯧꯗꯨꯅ, "ꯑꯦ, ꯗꯥ ꯁꯪꯀꯔ, ꯗꯥ ꯅꯤꯇꯦꯁ, ꯀꯩ ꯂꯩꯒꯦ?" "ꯆꯨꯝꯅ ꯁꯨꯝ ꯂꯥꯛꯄꯅꯦ꯫ ꯃꯇꯝ ꯑꯃꯗ ꯑꯩꯈꯣꯏꯁꯨ ꯁꯤꯗ ꯐꯝꯂꯒ ꯂꯥꯏꯔꯤꯛꯀ ꯇꯝꯂꯛꯄꯗꯨꯗ ꯅꯨꯡꯁꯤꯗꯅ ꯁꯨꯝ ꯌꯦꯡꯒꯦꯅ ꯂꯥꯛꯄꯅꯦ꯫" "ꯑꯣ, ꯑꯩꯁꯨ ꯃꯥꯟꯕ꯫ ꯍꯟꯗꯛ ꯃꯇꯥꯡ ꯆꯥꯗꯅ ꯃꯍꯧꯁꯥꯒꯤ ꯄꯣꯠꯀꯁꯦ ꯅꯨꯡꯁꯤꯔꯛꯑꯝꯒꯅꯤ꯫" "ꯑꯧ, ꯅꯨꯡꯁꯤꯔꯛꯑꯦ, ꯅꯨꯡꯁꯤꯔꯛꯑꯦ꯫" "ꯅꯨꯡꯁꯤꯕꯤꯌꯨ, ꯅꯨꯡꯁꯤꯕꯤꯌꯨ, ꯗꯥ ꯁꯪꯀꯔ꯫ ꯈꯔ ꯂꯩꯔꯒ ꯅꯨꯡꯁꯤ ꯁꯣꯜꯂꯝꯕ ꯃꯐꯝꯁꯦ ꯅꯣꯡꯃꯥꯡꯈꯥ ꯁꯨꯛꯇ ꯑꯅꯤꯒꯨꯝ ꯍꯨꯒꯨꯝ ꯈꯥꯔꯛꯄꯁꯨ ꯌꯥꯔꯤ꯫" "ꯑꯦ, ꯀꯔꯤꯒꯤ?" "ꯍꯣ, ꯐ꯭ꯌꯨꯆꯔꯒꯤ ꯋꯥꯔꯤꯅꯤ꯫ ꯍꯥꯟꯅ ꯈꯪꯕ ꯄꯥꯝꯂꯒꯅ ꯑꯃꯥꯏꯕ ꯑꯃꯥꯏꯕꯤ ꯇꯥꯟꯅꯖꯧ꯫" ꯄ꯭ꯔꯤꯒꯥꯂꯤꯅꯤꯒꯤ ꯋꯥꯗꯨꯗ ꯁꯪꯀꯔ ꯃꯀꯣꯛꯇꯣ ꯍꯥꯏꯐꯦꯠ ꯍꯣꯠꯂꯒ ꯂꯩ꯫ ꯁꯥꯟꯅꯔꯤꯕ ꯋꯥꯔꯤꯗꯨ ꯃꯈꯣꯏ ꯑꯅꯤꯈꯛꯇꯅꯤ, ꯀꯅꯥꯁꯨ ꯌꯥꯎꯔꯛꯇꯦ꯫ ꯇꯨꯃꯤꯟꯅ ꯑꯗꯨꯃꯛ ꯂꯩꯅꯔꯤꯕꯅꯤ꯫ ꯑꯗꯨꯕꯨ ꯁꯪꯀꯔꯗꯤ ꯋꯥ ꯉꯥꯡꯂꯕꯁꯨ ꯃꯥꯒꯤ ꯃꯤꯠꯐꯝꯗꯤ ꯑꯃꯨꯛ ꯑꯃꯨꯛ ꯍꯨꯔꯥꯟ ꯍꯨꯔꯥꯟ ꯑꯅꯥꯃꯤꯀꯥꯗ ꯌꯦꯡꯂꯛꯂꯝꯃꯤ꯫ ꯌꯦꯡꯂꯔꯣꯏ ꯈꯜꯂꯕꯁꯨ ꯌꯦꯡꯅꯤꯡꯗꯨꯅꯇ ꯂꯩꯔꯕ ꯁꯛꯇꯝ ꯑꯃꯅ ꯃꯤꯠꯃꯥꯡꯗ ꯂꯦꯞꯂꯔꯕꯗ ꯀꯔꯝꯅ ꯃꯤꯠꯁꯤ ꯎꯏꯁꯤꯟꯗꯨꯅ ꯂꯩꯒꯅꯤ? ꯃꯍꯧꯁꯥꯒꯤ ꯈꯨꯗꯣꯟꯗ ꯃꯤꯠꯁꯤꯅ ꯈꯞꯄ ꯐꯥꯎ ꯈꯥꯝꯅꯤꯡꯕ ꯐꯥꯎꯔꯤꯕꯅꯤ꯫ ꯃꯌꯥ ꯄꯨꯕꯤ ꯑꯃꯒꯨꯝ ꯁꯦꯀꯦꯟ ꯑꯃ ꯏꯃꯤꯠꯁꯤꯅ ꯀꯨꯞꯂꯤꯉꯩ ꯃꯥꯡꯈꯤꯒꯗ꯭ꯔꯥ ꯈꯟꯖꯗꯨꯅ ꯊꯃꯣꯏꯗ ꯂꯥꯠꯂꯤꯕ ꯊꯃꯣꯏꯒꯤ ꯅꯨꯡꯁꯤꯕꯤ, ꯋꯥꯈꯜꯒꯤ ꯂꯈꯃꯤꯒꯤ ꯁꯛꯇꯝ꯫ ꯁꯣꯝꯗꯅ ꯅꯨꯄꯥ ꯑꯍꯨꯝꯗꯨꯁꯨ ꯊꯣꯛꯂꯛꯇꯨꯅ ꯕꯣꯏꯁꯀꯤ ꯋꯥꯁꯔꯨꯝ ꯂꯩꯔꯤꯕ ꯑꯗꯣꯝꯗ ꯂꯥꯛꯇꯨꯅ ꯃꯇꯥꯏ ꯑꯣꯏꯔꯞꯅ ꯂꯦꯞꯂꯒ ꯂꯩꯔꯤꯕ ꯖꯣꯟꯁꯟꯒꯤ ꯃꯅꯥꯛꯇ ꯆꯪꯁꯤꯜꯂꯤ꯫ ꯃꯃꯥꯟꯅꯕ ꯑꯍꯨꯝꯗꯨꯅ ꯀꯧꯔꯛꯄꯗꯨ ꯐꯥꯎꯕ ꯖꯣꯟꯁꯟ ꯋꯥꯍꯩ ꯑꯃꯠꯇ ꯍꯥꯏꯗꯦ, ꯇꯨꯃꯤꯟꯅ ꯂꯦꯞꯇꯨꯅ ꯂꯩ꯫ ꯖꯣꯟꯁꯟꯒꯤ ꯃꯇꯧꯗꯨꯗ ꯃꯃꯥꯟꯅꯕ ꯑꯍꯨꯝꯗꯨ ꯅꯨꯡꯉꯥꯏꯇꯅ ꯍꯪꯂꯛꯂꯝꯃꯤ, "ꯚꯥꯏ, ꯅꯪ ꯀꯩꯗꯧꯔꯒꯦ?" "ꯀꯩꯁꯨ ꯇꯧꯗꯦ꯫ ꯑꯩ ꯅꯨꯄꯤ ꯊꯤꯖꯤꯜꯂꯅꯤ ꯚꯥꯏ꯫" ꯖꯣꯟꯁꯟꯒꯤ ꯋꯥꯗꯨꯗ ꯃꯃꯥꯟꯅꯕ ꯑꯍꯨꯝꯗꯨ ꯃꯃꯤꯠ ꯂꯥꯎꯊꯣꯛꯂꯒ ꯌꯦꯡꯗꯨꯅ ꯂꯩ꯫ ꯖꯣꯟꯁꯟ ꯇꯞꯅ ꯋꯥ ꯃꯈꯥ ꯇꯥꯔꯛꯏ, "ꯀꯥꯟꯅꯗ꯭ꯔꯦ꯫ ꯑꯣꯏꯅꯤ ꯑꯣꯏꯔꯣꯏ ꯈꯪꯗꯅ ꯇꯝꯂꯤꯕ ꯂꯥꯏꯔꯤꯛꯁꯦ ꯀꯥꯟꯅꯗꯧ ꯃꯥꯟꯗ꯭ꯔꯦ꯫ ꯑꯗꯨꯅ ꯅꯨꯄꯤ ꯊꯤꯖꯤꯜꯂꯒ ꯏꯆꯥꯗꯣ ꯃꯤ ꯑꯃ ꯑꯣꯏꯅꯕ ꯁꯦꯝꯂꯒꯦ ꯈꯜꯂꯤ꯫" ꯗꯦꯕ ꯀꯔꯤ ꯈꯜꯂꯕꯅꯣ ꯈꯪꯗ꯭ꯔꯦ꯫ ꯖꯣꯟꯁꯟꯒꯤ ꯃꯅꯥꯛ ꯅꯛꯅ ꯆꯪꯁꯤꯜꯂꯒ ꯃꯈꯧꯔꯤꯗꯨ ꯄꯥꯏꯗꯨꯅ ꯅꯤꯛꯏ꯫ "ꯅꯪ ꯅꯇꯨ ꯌꯥꯝ ꯊꯤꯅꯤꯡꯕ꯭ꯔꯥ? ꯅꯇꯨ ꯌꯥꯝ ꯊꯤꯅꯤꯡꯕ꯭ꯔꯕ? ꯅꯇꯨ ꯊꯤꯔꯒ ꯅꯊꯤꯕꯣꯡꯗꯤ ꯁꯔꯒꯗꯒꯤ ꯄꯣꯞ ꯄꯣꯞ ꯂꯥꯏꯅ ꯊꯥꯗꯔꯛꯄ꯭ꯔꯕ ꯍꯥ?" ꯖꯣꯟꯁꯟ ꯗꯦꯕꯒꯤ ꯃꯈꯨꯠꯇꯨ ꯂꯧꯊꯣꯛꯑꯒ ꯈꯨꯝꯂꯛꯏ, "ꯅꯃꯥꯏ ꯃꯠ, ꯀꯔꯤꯅꯣ? ꯍꯥꯠꯂꯒꯦ ꯍꯥꯏꯔꯤꯕ꯭ꯔꯣ?" ꯇꯣꯝꯊꯤꯟꯅ, "ꯆꯥꯗꯕꯒꯤ ꯀꯪꯂꯒ ꯁꯤꯗꯧ ꯁꯔꯨꯛ ꯍꯥꯠꯇꯣꯛꯄꯤꯕꯁꯤꯅ ꯐꯔꯕ꯭ꯔꯥ ꯈꯜꯂꯦꯗ꯫" ꯏꯇꯞ ꯇꯞꯅ ꯍꯥꯏꯔꯛꯄ ꯇꯣꯝꯊꯤꯟꯒꯤ ꯋꯥꯗꯨꯗ ꯖꯦꯛꯇꯤ ꯇꯨꯃꯤꯟꯅ ꯅꯣꯛꯐꯦꯠꯀ ꯇꯧꯖꯔꯤ꯫ ꯖꯣꯟꯁꯟ ꯃꯈ꯭ꯋꯥꯡꯗꯨ ꯃꯦꯠꯇꯨꯅ, "ꯌꯥꯔꯦ, ꯑꯩꯒꯤ ꯂꯥꯏꯔꯤ꯫ ꯅꯪꯒꯤ ꯈꯟꯅꯁꯦ꯫" ꯗꯦꯕ ꯃꯃꯤꯠꯇꯨ ꯁꯨꯛꯆꯤꯜꯂꯒ, "ꯀꯩꯅꯣ? ꯑꯩ ꯀꯩꯗꯧꯔꯒꯦ?" "ꯅꯪ ꯅꯪꯒꯤ ꯅꯇꯨꯗꯣ ꯁꯦꯟꯅꯖꯧ꯫ ꯅꯨꯡꯁꯤꯔꯗꯤ ꯅꯨꯡꯁꯤ, ꯄꯥꯝꯃꯗꯤ ꯄꯥꯝꯃꯦ ꯍꯥꯏꯖꯧ꯫ ꯈꯪꯉꯦꯅ? ꯅꯠꯇ꯭ꯔꯗꯤ ꯅꯃꯤꯡꯅ ꯗꯦꯕ ꯀꯧꯕꯒꯨꯝ ꯗꯥꯁ ꯍꯥꯏꯕ ꯋꯥꯍꯩꯁꯦ ꯍꯥꯞꯆꯤꯜꯂꯒ ꯗꯦꯕꯗꯥꯁ ꯇꯥꯖꯅꯤ꯫ ꯍꯩ, ꯋꯥꯆꯣꯏ ꯉꯥꯡꯅꯨ, ꯀꯝ ꯇꯨ the point, ꯃꯤꯅꯥꯏ꯫ ꯍꯣ, ꯅꯇꯨꯗꯣ ꯃꯤꯅ ꯃꯨꯟꯈꯤꯗꯧꯔꯦ ꯍꯥꯏꯕꯅꯤꯅꯦ, ꯍꯦꯔꯣ ꯁꯥꯕ꯫" ꯗꯦꯕꯀꯤ ꯋꯥꯗꯨ ꯇꯥꯕꯗ ꯁꯛꯐꯝꯗꯨ ꯁꯠ ꯍꯟꯖꯤꯜꯂꯒ ꯈꯣꯟꯖꯦꯜꯗꯨ ꯇꯞꯊꯅ ꯍꯪꯂꯛꯏ, "ꯚꯥꯏ, ꯀꯅꯥꯅꯣ?" "ꯀ꯭ꯂꯥꯁ 12ꯀꯤ ꯂꯥꯏꯔꯤꯛꯀ ꯀꯕꯛ ꯀꯕꯛ ꯍꯩꯕ, ꯁꯛꯅ ꯁꯜꯃꯥꯟ ꯈꯥꯟ ꯃꯥꯜꯂꯒ ꯕꯣꯗꯤꯅ ꯇꯥ ꯀꯕꯨꯂꯣꯏ ꯏꯅꯥꯎꯆꯥ ꯃꯥꯟꯕꯗꯣ꯫" ꯖꯣꯟꯁꯟꯒꯤ ꯄꯥꯎꯈꯨꯗꯝꯗꯨꯗ ꯖꯦꯛꯀ ꯇꯣꯝꯊꯤꯟꯒꯗꯤ ꯃꯈꯣꯟ ꯊꯣꯛꯅ ꯅꯣꯛꯂꯝꯃꯤ꯫ ꯑꯗꯨꯕꯨ ꯗꯦꯕꯗꯤ ꯅꯣꯛꯇꯦ, ꯇꯨꯃꯤꯟꯅ ꯂꯩꯈ꯭ꯔꯦ꯫ ꯑꯁꯤꯒꯨꯝꯕ ꯁꯦꯔꯤꯌꯁ ꯃꯥꯟꯕ ꯃꯇꯧ ꯎꯠꯄꯁꯤ ꯗꯦꯕꯒꯤꯗꯤ ꯑꯍꯥꯟꯕꯅꯤ꯫ ꯄꯨꯟꯁꯤꯗ ꯂꯥꯏꯔꯤꯛꯇ ꯑꯣꯏꯅ ꯁꯦꯔꯤꯌꯁ ꯍꯥꯏꯕ ꯋꯥꯔꯗꯁꯤ ꯊꯦꯡꯅꯈ꯭ꯔꯕꯁꯨ, ꯃꯥꯒꯤ ꯄꯨꯟꯁꯤꯗ ꯊꯕꯛ ꯑꯃ ꯇꯧꯕꯗ ꯁꯦꯔꯤꯌꯁ ꯍꯥꯏꯕꯁꯤ ꯀꯔꯤꯅꯣ ꯈꯪꯈꯤꯗ꯭ꯔꯕꯅꯤ꯫ ꯇꯣꯝꯊꯤꯟ ꯗꯦꯕꯒꯤ ꯃꯇꯧꯗꯨꯗ ꯅꯨꯡꯉꯥꯏꯇꯅ ꯃꯈꯨꯠꯇꯨ ꯇꯞꯅ ꯗꯦꯕꯒꯤ ꯂꯦꯡꯖꯨꯝꯗ ꯊꯝꯂꯒ, "ꯚꯥꯏ, ꯀꯥ ꯍꯦꯟꯅ ꯈꯟꯖꯤꯟꯒꯅꯨ꯫ ꯍꯥꯏꯕꯗꯤ ꯂꯩꯁꯥꯕꯤꯒꯤꯗꯤ ꯃꯄꯨ ꯄꯥꯟꯗ꯭ꯔꯤꯁꯤꯗꯤ, ꯃꯥ ꯀꯅꯥꯝꯇꯒꯤ ꯑꯣꯏꯗ꯭ꯔꯤ꯫" ꯗꯦꯕ ꯑꯆꯝꯕ ꯃꯤꯅꯣꯛ ꯑꯃ ꯅꯣꯛꯂꯒ, "ꯚꯥꯏ, ꯑꯩ ꯀꯩꯁꯨ ꯈꯟꯗꯦꯗ, ꯂꯥꯛꯑꯣ, ꯆꯪꯉꯁꯤ꯫ ꯖꯣꯟꯁꯟ, ꯅꯪꯁꯨ ꯂꯩꯍꯧꯔꯅꯨ, ꯂꯥꯛꯑꯣ, ꯆꯪꯉꯁꯤ꯫" ꯃꯃꯥꯟꯅꯕ ꯃꯔꯤꯗꯨ ꯋꯥꯍꯩ ꯑꯃꯠꯇ ꯃꯈꯥ ꯇꯥꯅꯔꯝꯗꯅ ꯋꯥꯁꯔꯨꯝꯗꯒꯤ ꯊꯣꯛꯂꯛꯇꯨꯅ ꯃꯈꯣꯏꯒꯤ ꯀ꯭ꯂꯥꯁꯔꯨꯝ ꯇꯝꯅ ꯂꯥꯛꯂꯝꯃꯤ꯫ ꯀ꯭ꯂꯥꯁꯔꯨꯝ ꯌꯧꯔꯝꯗꯥꯏ ꯁꯪꯀꯔ ꯅꯤꯇꯦꯁꯀ ꯂꯣꯏꯅꯅ ꯅꯣꯛ ꯅꯣꯛꯇꯨꯅ ꯊꯣꯛꯂꯛꯄꯗꯨ ꯎꯕꯗ ꯗꯦꯕꯒꯤ ꯊꯃꯣꯏꯗꯗꯤ ꯑꯆꯥꯛꯄ ꯃꯩꯗ ꯘꯤ ꯍꯩꯕ ꯑꯣꯏꯅ ꯊꯣꯛꯈ꯭ꯔꯦ꯫ ꯃꯌꯥꯝ ꯆꯠꯃꯤꯟꯅꯔꯝꯕꯗꯒꯤ ꯗꯦꯕ ꯃꯈꯣꯡꯗꯨ ꯂꯥꯎꯅ ꯂꯥꯎꯅ ꯊꯥꯡꯗꯨꯅ ꯀ꯭ꯂꯥꯁꯔꯨꯝꯗ ꯄ꯭ꯔꯞ ꯄ꯭ꯔꯞ ꯆꯪꯂꯛꯑꯝꯃꯤ꯫ ꯍꯦꯛ ꯆꯪꯂꯛꯄꯒ ꯑꯅꯥꯃꯤꯀꯥ ꯅꯣꯛꯃꯤ ꯅꯣꯛꯃꯤ ꯇꯧꯗꯨꯅ ꯂꯩꯔꯝꯕꯗꯨ ꯎꯕꯗ ꯑꯃꯨꯛꯀ ꯍꯦꯟꯅ ꯁꯥꯎꯅꯤꯡꯗꯨꯅ ꯄ꯭ꯔꯞ ꯄ꯭ꯔꯞ ꯆꯪꯁꯤꯟꯗꯨꯅ ꯍꯥꯏꯔꯛꯏ, "ꯅꯣꯛꯑꯣ, ꯅꯪꯗꯤꯅꯦ ꯅꯣꯛꯄꯅ ꯄꯛꯆꯩ꯫ ꯑꯗꯨꯕꯨ ꯑꯩ ꯂꯩꯔꯗꯤ ꯅꯪ ꯅꯣꯛꯄ ꯌꯥꯔꯝꯃꯣꯏ꯫ ꯑꯩꯒꯤ ꯃꯥꯡꯗꯅ ꯂꯣꯟꯊꯣꯛꯇꯕꯤ ꯑꯣꯏꯔꯁꯨ ꯑꯩꯒꯤ ꯇꯨꯡꯗꯗꯤ ꯅꯪ ꯊꯃꯣꯏ ꯍꯨꯕꯤ ꯑꯣꯏꯌꯨ꯫" ꯋꯥꯁꯤ ꯍꯥꯏꯔꯝꯂꯒ ꯗꯦꯕ ꯃꯥꯒꯤ ꯐꯝꯐꯝꯗ ꯆꯪꯁꯤꯟꯗꯨꯅ ꯇꯨꯃꯤꯟ ꯐꯝꯊꯈ꯭ꯔꯦ꯫ ꯑꯗꯨꯕꯨ ꯑꯅꯥꯃꯤꯀꯥꯗꯤ ꯗꯦꯕꯒꯤ ꯃꯇꯧꯗꯨꯗ ꯉꯛ ꯉꯛꯅ ꯌꯦꯡꯗꯨꯅ ꯂꯩ, ꯋꯥꯍꯩ ꯑꯃꯠꯇꯁꯨ ꯍꯥꯏꯗꯣꯛꯄ ꯇꯧꯗꯅ꯫ ꯊꯃꯣꯏ ꯌꯧꯕ ꯃꯤꯠꯌꯦꯡ, ꯋꯥꯈꯜ ꯏꯔꯥꯡ ꯍꯧꯍꯟꯕ ꯃꯇꯧ, ꯅꯨꯡꯁꯤꯕꯁꯨ ꯃꯥꯟꯕ, ꯅꯨꯡꯁꯤꯕꯁꯨ ꯅꯠꯇꯕ, ꯏꯌꯥꯟ ꯌꯥꯟꯁꯤꯟꯅꯕ ꯃꯇꯧꯗ ꯂꯩꯇꯥꯗ꯭ꯔꯦ ꯄꯨꯛꯅꯤꯡ ꯋꯥꯈꯜ꯫ ꯅꯥꯟꯊꯣꯛꯈ꯭ꯔꯗꯧꯕꯣꯏ ꯃꯅꯤꯡꯂꯦ ꯍꯛꯆꯥꯡꯗꯒꯤ ꯊꯃꯣꯏꯁꯨ, ꯅꯨꯡꯁꯤꯕ, ꯅꯨꯡꯁꯤꯕ ꯍꯥꯏꯗꯨꯅ꯫ ꯁꯥꯎꯒꯦ ꯍꯥꯏꯔꯁꯨ ꯅꯤꯡꯇꯝꯅ ꯁꯥꯎꯕ ꯉꯝꯗ꯭ꯔꯦꯅꯦ ꯇꯧꯔꯤꯁꯦ꯫ ꯉꯨꯔꯨ ꯉꯨꯔꯨ ꯉꯪꯗꯨꯅ ꯗꯦꯕꯅ ꯍꯥꯏꯔꯛꯄꯅꯤ꯫ ꯑꯩꯁꯨ ꯅꯤꯡꯇꯝꯅ ꯅꯣꯛꯄ ꯉꯝꯗ꯭ꯔꯦ꯫ ꯑꯅꯥꯃꯤꯀꯥ ꯃꯣꯂꯤ ꯃꯣꯂꯤ ꯇꯞꯅ ꯍꯥꯏꯔꯛꯄꯅꯤ꯫ ꯗꯦꯕ ꯄꯤꯁꯨꯝꯗꯣ ꯍꯥꯏꯐꯦꯠ ꯁꯛꯆꯤꯜꯂꯒ, "ꯀꯩ ꯍꯥꯏꯕ ꯍꯧꯖꯤꯛꯀꯤꯗꯣ?" ꯑꯅꯥꯃꯤꯀꯥ ꯇꯨꯃꯤꯟꯅ ꯑꯃꯨꯛ ꯂꯨꯛꯊꯗꯨꯅ ꯂꯩꯈ꯭ꯔꯦ꯫ ꯗꯦꯕ ꯈꯣꯟꯖꯦꯜꯗꯣ ꯑꯃꯨꯛ ꯈꯔ ꯀꯜꯂꯞ ꯍꯥꯏꯔꯛꯂꯝꯃꯤ꯫ "ꯍꯩ, ꯀꯩ ꯍꯥꯏꯕꯅꯣ ꯍꯪꯕꯅꯤꯅꯦ ꯍꯧꯖꯤꯛꯀꯤꯗꯣ?" "ꯀꯩꯅꯣꯍꯦ? ꯈꯪꯉꯤꯅꯦ ꯃꯍꯥꯄꯥꯄꯤ ꯅꯪꯕꯣ!" ꯗꯦꯕꯅ ꯈꯣꯟꯖꯦꯜ ꯍꯧꯅ ꯂꯥꯎꯔꯛꯄꯗꯨꯗ ꯄ꯭ꯔꯤꯒꯥꯂꯤꯅꯤꯅ ꯍꯥꯏꯔꯛꯄꯅꯤ꯫ ꯗꯦꯕ ꯄ꯭ꯔꯤꯒꯥꯂꯤꯅꯤꯗ ꯑꯣꯟꯁꯤꯟꯗꯨꯅ, "ꯅꯃꯥꯟꯅꯕꯤꯁꯦ ꯋꯥꯍꯩ ꯑꯝꯇꯗꯤ ꯍꯥꯏꯂꯨꯗꯅ꯫" "ꯑꯦ, ꯀꯔꯤ ꯍꯥꯏꯂꯣ ꯍꯥꯏꯕꯅꯣ?" ꯗꯦꯕ ꯍꯧꯖꯤꯛꯇꯗ ꯅꯣꯛꯃꯤ ꯅꯣꯛꯃꯤ ꯇꯧꯗꯨꯅ, "ꯈꯪꯗꯦ, ꯑꯗꯨꯕꯨ ꯊꯃꯣꯏ ꯌꯧꯅ ꯆꯪꯒꯗꯕ ꯋꯥꯗꯤ ꯍꯥꯏꯍꯜꯂꯨ꯫" "ꯑꯁ, ꯑꯗꯨꯗꯤ ꯈꯪꯗꯧ ꯃꯥꯟꯗꯦꯗ꯫" ꯅꯣꯛꯃꯤ ꯅꯣꯛꯃꯤ ꯇꯧꯔꯝꯕ ꯗꯦꯕꯀꯤ ꯃꯥꯏꯊꯣꯡꯗꯨ ꯑꯃꯨꯛ ꯁꯨꯞꯆꯤꯜꯂꯒ, "ꯑꯦ, ꯀꯩꯅꯣ ꯂꯤꯅꯤ, ꯕꯤꯠꯀ ꯂꯣꯏ ꯇꯦꯛꯏ ꯑꯋꯣꯏꯕ?" "ꯍꯩ ꯄꯥꯄꯤ, ꯅꯪꯅ ꯀꯔꯤ ꯀꯔꯝꯕ ꯋꯥꯍꯩ ꯇꯥꯅꯤꯡꯂꯤꯗꯤ ꯈꯪꯗꯅ ꯀꯃꯥꯏꯅ ꯅꯪꯒꯤ ꯊꯃꯣꯏꯅ ꯉꯥꯏꯕ ꯋꯥꯗꯣ ꯍꯥꯏꯗꯣꯏꯅꯣ, ꯆꯟꯗꯥ ꯅꯪꯕꯣ?" "ꯍꯣꯏ ꯌꯥꯔꯦ, ꯑꯩꯒꯤ ꯃꯤꯆꯪ ꯀꯅꯥꯝ ꯂꯩꯄꯣꯟꯇꯦ꯫" ꯋꯥꯗꯨ ꯍꯥꯏꯔꯒ ꯗꯦꯕ ꯕꯦꯟꯁꯇꯨꯗ ꯃꯈꯣꯡꯅ ꯍꯥꯏꯐꯦꯠ ꯀꯥꯎꯁꯤꯜꯂꯝꯂꯒ ꯃꯥꯒꯤ ꯐꯝꯐꯝ ꯃꯅꯥꯛꯇ ꯆꯪꯈ꯭ꯔꯦ꯫ ꯑꯁꯨꯝꯅ ꯀ꯭ꯂꯥꯁꯇꯨꯁꯨ ꯃꯊꯪ ꯃꯊꯪ ꯂꯣꯏꯈ꯭ꯔꯕ ꯃꯇꯨꯡ, ꯁꯨꯇꯤ ꯊꯥꯕꯒꯤ ꯃꯔꯤ ꯃꯔꯤ ꯊꯣꯛꯅꯔꯛꯄ ꯑꯗꯥꯏꯗ ꯁꯪꯀꯔ ꯒꯝ ꯒꯝ ꯆꯠꯇꯨꯅ ꯄ꯭ꯔꯤꯒꯥꯂꯤꯅꯤ ꯍꯣꯏꯕꯨ ꯇꯥꯟꯅꯔꯛꯂꯝꯃꯤ꯫ ꯁꯪꯀꯔꯅ ꯒꯝ ꯒꯝ ꯆꯠꯈꯠꯈꯤꯕꯗꯨ ꯎꯕꯗ ꯅꯤꯇꯦꯁꯁꯨ ꯆꯟꯆꯠ ꯆꯠꯇꯨꯅ ꯇꯥꯟꯅꯔꯛꯂꯝꯃꯤ꯫ "ꯀꯩꯅꯣ, ꯂꯥꯟ ꯂꯥꯛꯇꯤꯌꯦ, ꯈꯔ ꯇꯞꯅ ꯆꯠꯂꯣ꯫ ꯅꯈꯣꯡꯗꯣ ꯃꯐꯝꯅ ꯃꯇꯝꯅ ꯁ꯭ꯄꯤꯗꯇꯣ ꯂꯩꯈꯠ ꯂꯩꯗ ꯌꯥꯕꯅꯦ꯫" ꯁꯪꯀꯔ ꯋꯥ ꯃꯈꯥ ꯇꯥꯔꯝꯗ ꯄ꯭ꯔꯞ ꯄ꯭ꯔꯞ ꯍꯦꯟꯅ ꯊꯨꯅ ꯆꯠꯈꯠꯈ꯭ꯔꯦ꯫ ꯑꯗꯨꯕꯨ ꯅꯤꯇꯦꯁ ꯊꯥꯡꯂꯝꯕ ꯃꯈꯣꯡꯗꯨ ꯇꯞꯅ ꯇꯞꯅ ꯊꯥꯡꯗꯨꯅ ꯆꯠꯍꯧꯔꯤ꯫ ꯁꯣꯝꯗꯅ ꯄ꯭ꯔꯤꯒꯥꯂꯤꯅꯤꯒ ꯈꯨꯁꯤꯒꯗꯨ ꯋꯥꯔꯤ ꯁꯥꯟꯅ ꯁꯥꯟꯅꯗꯨꯅ ꯂꯦꯡꯒꯣꯟꯅꯔꯒ ꯆꯠꯂꯤ꯫ "ꯗꯥ ꯁꯪꯀꯔꯒ ꯗꯥ ꯅꯤꯇꯦꯁꯀ ꯃꯣꯏ ꯑꯅꯤꯒꯤ ꯃꯅꯨꯡꯗ ꯑꯃꯅ ꯃꯤꯀꯥꯁꯦ ꯄꯥꯝꯕ ꯃꯥꯜꯂꯤ꯫ ꯑꯩꯁꯨ ꯈꯜꯂꯤꯅꯦ ꯏꯕꯦꯝꯃ, ꯑꯗꯨꯒ ꯗꯦꯕꯅꯁꯨ ꯄꯥꯝꯕ ꯃꯥꯜꯂꯤ꯫" "ꯍꯣꯏ, ꯑꯗꯨꯕꯨ ꯑꯩꯗꯤ ꯗꯦꯕꯁꯦ ꯀꯥ ꯍꯦꯟꯅ ꯐꯠꯇꯕ ꯃꯤꯗꯤ ꯃꯥꯟꯗꯦ, ꯈꯔ ꯉꯥꯎꯁꯤꯟꯅꯕꯩ ꯋꯥꯅꯤ꯫" "ꯑꯗꯨꯅꯦ, ꯉꯥꯎꯁꯤꯟꯅꯕꯗꯨꯅꯦ ꯂꯨꯔꯤꯁꯦ꯫ ꯇꯨꯡꯒꯤꯁꯨ ꯈꯟꯗ ꯌꯥꯄꯣꯟꯇꯦ꯫ ꯁꯛ ꯌꯦꯡꯅꯔꯒ ꯆꯔꯥ ꯍꯦꯟ ꯉꯝꯗꯕꯅꯤ꯫" ꯄ꯭ꯔꯤꯒꯥꯂꯤꯅꯤꯒꯤ ꯋꯥꯗꯨꯗ ꯈꯨꯁꯤ ꯄ꯭ꯔꯤꯒꯥꯂꯤꯅꯤꯗ ꯈꯪꯌꯦꯡ ꯌꯦꯡꯂꯛꯂꯒ, "ꯏꯁ, ꯒ꯭ꯌꯥꯟ ꯌꯥꯝ ꯇꯥꯔꯦꯗ꯫ ꯑꯗꯨ ꯈꯟꯗꯅ ꯑꯣꯏꯔꯦ ꯅꯪꯅ ꯅꯨꯄꯥ ꯀꯣꯏꯌꯨ ꯌꯥꯗ꯭ꯔꯤꯁꯤꯗꯤ꯫ ꯆꯨꯝꯕꯨ ꯆꯨꯝꯗ꯭ꯔꯣ ꯏꯕꯦꯝꯃ?" "ꯍꯩ, ꯉꯥꯏꯈꯣꯅꯦ ꯅꯣꯏꯕꯣ!" ꯇꯨꯡꯗꯒꯤ ꯁꯪꯀꯔꯅ ꯍꯥꯏꯔꯛꯄꯅꯤ꯫ ꯅꯨꯄꯤ ꯑꯅꯤꯗꯨ ꯆꯠꯂꯝꯕꯗꯨ ꯁꯠ ꯑꯣꯟꯊꯣꯛꯄꯗ ꯁꯪꯀꯔꯗꯨ ꯃꯈꯣꯏꯒꯤ ꯃꯅꯥꯛꯇ ꯆꯪꯁꯤꯜꯂꯛꯂꯝꯃꯤ꯫ "ꯀꯩꯅꯣ ꯗꯥ ꯁꯪꯀꯔ?" "ꯅꯣꯏ ꯇꯥꯟꯅꯔꯛꯏꯅꯦ꯫" ꯈꯨꯁꯤꯅ, "ꯂꯥꯏꯔꯤꯛ ꯄꯥꯔꯒ ꯂꯩꯒꯗꯕ ꯗꯥ ꯁꯪꯀꯔꯅ ꯃꯔꯥꯊꯣꯟ ꯆꯦꯟꯕꯁꯦ ꯄꯛꯆꯕ ꯋꯥꯠꯂꯤꯗ꯫" "ꯅꯨꯡꯁꯤ ꯃꯔꯥꯊꯣꯟꯅꯦ, ꯀꯥꯏꯗꯦ꯫" "ꯀꯗꯥꯏꯗꯒꯤ ꯊꯥꯔꯛꯄ ꯅꯨꯡꯁꯤ ꯃꯔꯥꯊꯣꯟꯅꯣ? ꯂꯝꯊꯨꯡꯐꯝꯅ ꯀꯗꯥꯏꯗꯅꯣ?" ꯁꯪꯀꯔ ꯃꯀꯣꯛꯇꯣ ꯍꯥꯏꯐꯦꯠ ꯈꯣꯠꯂꯒ, "ꯆꯦꯜꯂꯛꯏꯁꯤꯅ ꯁ꯭ꯀꯨꯜꯗꯒꯤ, ꯂꯝꯊꯨꯡꯐꯝꯁꯤꯅ ꯂꯦꯞꯂꯤꯁꯤꯅꯤ꯫" "ꯏꯁꯦ, ꯏꯁꯦ, ꯑꯣꯟꯊꯣꯛ ꯑꯣꯟꯊꯣꯛꯄ ꯂꯝꯖꯦꯟꯅꯤ ꯇꯧꯔꯤꯁꯦ꯫" "ꯑꯧ, ꯃꯥꯅꯦ꯫" "ꯐꯔꯦ, ꯑꯗꯨꯗꯤ ꯆꯦꯜꯍꯧꯈꯣꯀꯣ, ꯑꯩꯈꯣꯏꯁꯨ ꯍꯟꯈ꯭ꯔꯒꯦ꯫" ꯑꯁꯨꯝꯅ ꯅꯨꯄꯤ ꯑꯅꯤꯗꯨ ꯑꯃꯨꯛ ꯆꯠꯀꯦ ꯇꯧꯕꯒ ꯁꯪꯀꯔꯅ, "ꯀꯔꯤꯅꯣ, ꯆꯦꯜꯂꯛꯂꯤꯕ ꯃꯔꯥꯊꯣꯟꯒꯤ ꯋꯥꯗꯤ ꯍꯪꯗꯅ ꯄ꯭ꯔꯞ ꯄ꯭ꯔꯞꯀ ꯆꯠꯀꯦ ꯇꯧꯔꯤꯗꯣ, ꯅꯞꯇꯅ ꯑꯉꯥꯡꯅ?" ꯄ꯭ꯔꯤꯒꯥꯂꯤꯅꯤ ꯃꯃꯤꯠꯇꯨ ꯁꯨꯛꯆꯤꯜꯂꯒ, "ꯍꯟꯗꯛ ꯃꯔꯛꯇꯤ ꯔꯦꯡꯋꯥꯟꯁꯦ ꯀꯣꯛꯇ ꯈꯤꯇꯪ ꯇꯧꯕ ꯃꯥꯜꯂꯤꯗ꯫" "ꯀꯣꯛ ꯈꯛꯇ ꯅꯠꯇꯦ, ꯊꯃꯣꯏꯁꯨ ꯑꯌꯣꯟꯅꯔꯦ꯫" ꯈꯨꯁꯤꯅ, "ꯊꯃꯣꯏꯗꯒꯤ ꯋꯥꯈꯜꯁꯨ ꯂꯩꯀꯥꯏ ꯀꯣꯏꯔꯝꯂꯅꯤ, ꯑꯌꯨꯛ ꯑꯍꯤꯡ ꯅꯨꯡꯊꯤꯜ ꯅꯥꯏꯗꯅ꯫" "ꯑꯗꯨꯅꯦ, ꯅꯪꯗꯤ ꯌꯥꯝ ꯈꯪꯉꯦ꯫" ꯄ꯭ꯔꯤꯒꯥꯂꯤꯅꯤꯅ, "ꯋꯥꯀꯣꯏ ꯁꯨꯗꯅ ꯂꯩꯔꯦ ꯅꯣꯏ ꯑꯅꯤ꯫ ꯅꯣꯏ ꯑꯅꯤ ꯄꯥꯔꯒ ꯄꯨꯌꯥ ꯏꯒꯦ ꯏꯔꯣ, ꯅꯨꯡꯁꯤ ꯂꯩꯁꯦꯝꯂꯣꯟ ꯀꯥꯏꯅ ꯊꯣꯜꯂꯒ꯫" ꯈꯨꯁꯤꯅ, "ꯌꯥꯏꯌꯦ, ꯅꯪꯅ ꯀꯔꯦꯛꯁꯟ ꯇꯧꯔꯣ꯫" "ꯀꯔꯦꯛꯁꯟ ꯇꯧꯗ꯭ꯔꯤꯉꯩꯗ ꯗꯥ ꯁꯪꯀꯔꯒꯤ ꯊꯃꯣꯏꯒꯤ ꯃꯦꯃꯣꯔꯦꯟꯗꯝꯁꯦ ꯍꯥꯟꯅ ꯇꯥꯈꯤꯁꯦ꯫" "ꯌꯥꯏꯌꯦ, ꯍꯥꯏꯔꯣ ꯗꯥ ꯁꯪꯀꯔ, ꯀꯔꯤ ꯋꯥꯠꯂꯦꯕ? ꯑꯩꯈꯣꯏꯁꯦ ꯒꯣꯚꯔꯟꯃꯦꯟꯠꯅꯦ, ꯒꯣꯚꯔꯟꯃꯦꯟꯠ ꯅꯠꯇꯕ꯫" "ꯍꯣꯏ, ꯍꯣꯏ, ꯑꯩꯅ ꯑꯩꯈꯣꯏ ꯒꯣꯚꯔꯟꯃꯦꯟꯠ ꯑꯅꯤꯗ ꯍꯥꯏꯅꯤꯡꯕꯁꯦ ꯑꯃꯗꯨꯒꯤ ꯋꯥꯔꯤꯅꯤ, ꯅꯟ ꯒꯣꯚꯔꯟꯃꯦꯟꯠ ꯁꯦꯀ꯭ꯔꯦꯇꯔꯤ꯫" "ꯑꯣꯀꯦ, ꯑꯣꯀꯦ, ꯀꯔꯤ ꯀꯝꯗꯧꯕ? ꯃꯌꯦꯛ ꯁꯦꯡꯕꯅꯦ ꯃꯥꯙꯕ꯫" "ꯃꯥꯙꯕ, ꯑꯩꯅ ꯍꯥꯏꯅꯤꯡꯕꯁꯦ, ꯑꯃꯗꯨ ꯈꯪꯅꯕꯒ ꯂꯩꯕ꯭ꯔꯣ? ꯂꯩꯇ꯭ꯔꯗꯤ ꯅꯕꯨꯡ ꯇ꯭ꯔꯥꯏ ꯇꯧꯖꯒꯦ꯫" ꯄ꯭ꯔꯤꯒꯥꯂꯤꯅꯤ ꯅꯣꯛꯐꯦꯠ ꯇꯧꯅ, "ꯐꯔꯦ, ꯐꯔꯦ, ꯈꯪꯅꯕꯗꯤ ꯂꯩꯇꯕ ꯃꯥꯜꯂꯦ꯫ ꯑꯗꯣ ꯑꯃꯨꯛꯇꯪꯗꯤ ꯍꯧꯗꯣꯛꯂꯒ ꯌꯦꯡꯒꯦ꯫" "ꯍꯣꯏ, ꯑꯗꯨꯁꯨ ꯑꯗꯨꯅꯤ꯫ ꯑꯗꯣ ꯌꯥꯅꯕ ꯈꯔ ꯁꯤꯟꯕꯤꯌꯣꯕ꯫" ꯈꯨꯁꯤꯅ, "ꯍꯣꯏ, ꯑꯗꯨꯁꯨ ꯑꯗꯨꯅꯤ꯫ ꯑꯗꯨꯗꯤ ꯑꯩꯈꯣꯏꯁꯨ ꯑꯃꯨꯛ꯫" "ꯍꯣꯏ, ꯍꯣꯏ, ꯆꯠꯂꯣ꯫" ꯄ꯭ꯔꯤꯒꯥꯂꯤꯅꯤꯒ ꯈꯨꯁꯤꯒꯁꯨ ꯆꯠꯈꯤꯕꯒ ꯅꯤꯇꯦꯁ ꯁꯪꯀꯔꯒꯤ ꯃꯅꯥꯛꯇ ꯆꯪꯁꯤꯜꯂꯒ, "ꯍꯥꯏꯈ꯭ꯔꯕꯣ? ꯀꯃꯥꯏ ꯇꯧꯔꯦ?" "ꯍꯪꯉꯛꯀꯅꯨ, ꯈꯨꯝꯅꯤꯡꯗꯦ, ꯅꯁꯛꯇꯨꯒ꯫" ꯋꯥ ꯑꯗꯨ ꯍꯥꯏꯔꯝꯂꯒ ꯁꯪꯀꯔ ꯒꯝ ꯒꯝ ꯆꯠꯈ꯭ꯔꯦ꯫ ꯅꯤꯇꯦꯁ ꯅꯣꯛꯃꯤ ꯅꯣꯛꯃꯤ ꯇꯧꯗꯨꯅ ꯌꯦꯡꯂꯒ ꯂꯩꯍꯧꯏ꯫ ꯅꯨꯡꯊꯤꯜ ꯅꯨꯡꯗꯥꯡꯋꯥꯏꯒꯤ ꯃꯇꯝꯗꯨ ꯗꯦꯕ ꯃꯐꯤꯗꯨ ꯅꯥꯟꯅ ꯁꯦꯠꯇꯨꯅ ꯊꯣꯛꯂꯛꯄꯗꯨ ꯎꯕꯗ ꯀꯦꯁꯣꯔꯅ, "ꯍꯩ, ꯀꯗꯥꯏꯗ ꯑꯃꯨꯛ ꯆꯠꯀꯗꯧꯔꯤ ꯅꯪꯅ?" "ꯊꯕꯛ ꯑꯝꯇ ꯆꯠꯂꯨꯒꯦ ꯇꯧꯅꯤ꯫" "ꯀꯩ ꯊꯕꯛꯅꯣꯅꯦ, ꯁꯛꯇꯥ ꯅꯪꯅꯕꯣ?" "ꯑꯔꯨꯕꯅꯦ, ꯄꯩꯁꯥ ꯈꯤꯇ ꯄꯤꯔꯛꯑꯣ꯫" "ꯂꯩꯇꯦ, ꯂꯩꯇꯦ꯫ ꯂꯥꯏꯔꯤꯛ ꯂꯥꯏꯁꯨ ꯄꯥꯒꯦꯗꯤ ꯈꯟꯗꯈꯩ ꯀꯣꯏꯆꯠ ꯆꯠꯇꯅ ꯂꯩꯕ ꯅꯪꯁꯤꯕꯨ ꯀꯔꯤꯅꯣꯅꯦ?" "ꯑꯁ, ꯅꯣꯡ ꯐꯥꯗꯣꯛ ꯆꯠꯄꯁꯤꯗ ꯄꯉꯥꯡꯗ ꯉꯥꯡꯉꯤ꯫ ꯇꯜꯂꯦ ꯌꯥꯝꯅ꯫ ꯑꯞ ꯇꯨ ꯗꯦꯠ ꯑꯣꯏꯖꯗꯦ ꯑꯩꯈꯣꯏ ꯕꯥꯁꯦ꯫" "ꯍꯩ, ꯃꯤ ꯈ꯭ꯋꯥꯏꯗꯧꯅ ꯑꯩꯒꯤ ꯏꯆꯥꯁꯨ ꯑꯞ ꯇꯨ ꯗꯦꯠ ꯑꯣꯏꯖꯗꯦꯅꯦ꯫" "ꯑꯗꯨꯗꯤ ꯃꯁꯥꯅ ꯇꯥꯕꯅꯤ ꯀꯩꯅꯣ꯫" "ꯑꯦ ꯑꯦ, ꯀꯝꯗꯧꯅ ꯃꯁꯥꯅ ꯇꯥꯔꯤꯕꯅꯣ? ꯍꯥꯏꯌꯨ ꯍꯥꯏꯌꯨ꯫" ꯗꯦꯕ ꯃꯄꯥꯒꯤ ꯃꯅꯥꯛꯇ ꯆꯪꯁꯤꯜꯂꯒ, "ꯀꯩꯅ ꯇꯣꯛꯄ ꯄꯣꯛꯄ꯭ꯔꯥ ꯍꯥꯏꯗꯨꯗꯤ, ꯑꯞ ꯇꯨ ꯗꯦꯠ ꯑꯣꯏꯗꯕ ꯃꯄꯥꯅ ꯑꯞ ꯇꯨ ꯗꯦꯠ ꯑꯣꯏꯗꯕ ꯃꯆꯥ ꯄꯣꯛꯄ ꯍꯥꯏꯁꯦ ꯃꯍꯧꯁꯥꯅꯤ꯫" ꯀꯦꯁꯣꯔ ꯃꯆꯥꯗ ꯁꯪꯇ꯭ꯔꯤꯛ ꯌꯦꯡꯂꯒ, "ꯉꯥꯡꯕꯗꯤ ꯏꯁꯤꯡ ꯂꯤꯛꯇ꯭ꯔꯦ꯫ ꯑꯗꯨꯅ ꯂꯥꯏꯔꯤꯛ ꯄꯥꯔꯨꯆꯣ ꯆꯠꯂꯣ꯫" "ꯑꯁ, ꯄꯩꯁꯥ ꯄꯤꯌꯣ ꯍꯥꯏꯕꯅꯦ, ꯀꯔꯤꯅꯣ? ꯅꯣꯡꯉꯥꯜꯂꯦ ꯂꯥꯏꯔꯤꯛ, ꯅꯨꯃꯤꯠ ꯇꯥꯔꯦ ꯂꯥꯏꯔꯤꯛ, ꯆꯥꯕꯗ ꯐꯥꯎ ꯂꯥꯏꯔꯤꯛ ꯃꯌꯦꯛ ꯉꯥꯛꯇ ꯎꯔꯦ꯫ ꯁꯦ, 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 ꯃꯤꯠꯁꯤꯗ꯫" ꯃꯈꯨꯠ ꯋꯥ ꯃꯁꯥꯕꯨ ꯇꯧꯔꯛꯂꯤꯕ ꯃꯇꯧꯗꯨꯗ ꯀꯦꯁꯣꯔ ꯋꯥ ꯃꯈꯥ ꯇꯥꯅꯤꯡꯗ꯭ꯔꯦ ꯍꯥꯏꯕꯒꯨꯝ ꯄꯣꯀꯦꯠꯇꯒꯤ ꯄꯔꯁ ꯂꯧꯊꯣꯛꯇꯨꯅ 500 ꯆꯞꯄꯤ ꯑꯃ ꯄꯤꯔꯛꯂꯝꯃꯤ꯫ ꯃꯄꯥꯅ ꯄꯤꯔꯛꯂꯤꯕ ꯄꯩꯁꯥꯗꯨ ꯂꯧꯁꯤꯜꯂꯒ ꯗꯦꯕ ꯃꯥꯒꯤ ꯕꯥꯏꯛꯇꯨ ꯊꯧꯗꯣꯛꯇꯨꯅ ꯆꯠꯈ꯭ꯔꯦ꯫ ꯀꯦꯁꯣꯔ ꯃꯆꯥꯅ ꯊꯣꯛꯈꯤꯕꯒ ꯎꯞꯂꯝꯕ ꯏꯁꯄꯦꯛꯇꯨ ꯍꯥꯏꯐꯦꯠ ꯆꯤꯡꯊꯔꯒ, "ꯑꯣ, ꯏꯄꯥꯒꯤ ꯏꯕꯨꯡꯉꯣ, ꯅꯪꯕꯨ ꯑꯃꯨꯛꯇꯗꯤ ꯒ꯭ꯌꯥꯟ ꯇꯥꯔꯣ ꯀꯩꯗꯧꯕꯒꯦ? ꯅꯪꯒꯤ ꯒ꯭ꯌꯥꯟ ꯇꯥꯗꯕ ꯅꯇꯧꯗꯨꯅ ꯏꯄꯥꯁꯦ ꯄꯣꯊꯥꯐꯝ ꯈꯪꯗ꯭ꯔꯦꯅꯦꯍꯦ꯫" ꯃꯆꯤꯟꯗꯨ ꯃꯨꯔꯨꯝ ꯃꯨꯔꯨꯝ ꯁꯣꯟꯗꯨꯅ ꯀꯦꯁꯣꯔ ꯂꯧꯊꯣꯛꯈꯤꯕ ꯑꯅꯣꯛꯇꯨ ꯑꯃꯨꯛ ꯇꯞꯅ ꯎꯞꯁꯤꯜꯂꯤ꯫ "ꯍꯩ, ꯁ꯭ꯀꯨꯜꯒ ꯍꯜꯂꯛꯂꯕꯗꯤ ꯅꯐꯤ ꯅꯔꯣꯟꯒꯗꯣ ꯍꯣꯡꯗꯣꯛꯂꯣꯅꯦ ꯅꯪꯕꯣ꯫ ꯀꯔꯤꯅꯣ ꯐꯃꯨꯡꯗꯨꯗ ꯑꯃꯨꯛ ꯍꯤꯞꯆꯟꯗꯅ ꯂꯩꯔꯤꯗꯨꯕꯣ? ꯅꯠꯇꯦ ꯅꯪꯕꯨ ꯅꯁꯥ ꯉꯝꯗ꯭ꯔꯕ ꯍꯥꯏ ꯋꯥꯅꯤ꯫" ꯁꯨꯅꯤꯇꯥꯅ ꯃꯆꯥꯒꯤ ꯀꯥꯗ ꯄ꯭ꯔꯞ ꯄ꯭ꯔꯞ ꯆꯪꯂꯛꯇꯨꯅ ꯍꯥꯏꯔꯛꯄꯅꯤ꯫ ꯁꯪꯀꯔ ꯃꯈꯣꯡ ꯃꯈꯨꯠ ꯄꯨꯟꯅ ꯐꯃꯨꯡꯗ ꯊꯥꯡꯒꯠꯂꯝꯕꯗꯨ ꯑꯃꯨꯛ ꯇꯞꯅ ꯀꯨꯝꯊꯔꯒ, "ꯏꯃꯥ, ꯑꯩ ꯉꯥꯏꯍꯥꯛꯇꯪ ꯄꯣꯊꯥꯕꯅꯤ, ꯀꯩꯁꯨ ꯇꯧꯗꯤꯌꯦ꯫" "ꯍꯩ, ꯀꯔꯤꯅꯣ ꯄꯣꯊꯥꯕ ꯍꯥꯏꯕꯕꯣ? ꯏꯃꯥꯕꯨ ꯅꯉꯣꯟꯗ ꯄꯣꯊꯥꯒꯅꯨ ꯍꯥꯏꯈ꯭ꯔꯕꯣ? ꯅꯐꯤꯒꯗꯣ ꯈꯔ ꯍꯣꯡꯂꯒ ꯄꯣꯊꯥꯔꯗꯤ ꯐꯩ ꯍꯥꯏ ꯋꯥꯅꯤꯅꯦ ꯅꯪꯕꯣ꯫" ꯁꯪꯀꯔ ꯑꯃꯨꯛ ꯍꯧꯒꯠꯇꯨꯅ ꯅꯤꯡꯊꯤꯅ ꯐꯝꯃꯤ꯫ ꯁꯨꯅꯤꯇꯥꯁꯨ ꯃꯆꯥꯒꯤ ꯃꯅꯥꯛꯇ ꯐꯝꯊꯗꯨꯅ ꯉꯥꯡꯕꯗꯨ ꯃꯈꯥ ꯇꯥꯔꯛꯏ꯫ "ꯃꯤꯒꯤ ꯃꯃꯥꯡꯗꯅꯦ ꯏꯃꯥꯕꯨ ꯋꯥ ꯌꯥꯝꯅ ꯉꯥꯡꯍꯟꯒꯅꯨ ꯏꯕꯨꯡꯉꯣ꯫ ꯚꯥꯞ ꯇꯥꯎꯀꯣ꯫ ꯅꯁꯥꯒꯤ ꯅꯊꯧꯗꯤ ꯌꯥꯔꯤꯕ ꯃꯈꯩ ꯅꯁꯥꯅ ꯇꯧꯒꯗꯕꯅꯤ꯫ ꯀꯩꯗꯧꯅꯨꯡꯗ ꯃꯤꯅ ꯇꯧꯕꯤꯕ ꯈꯛ ꯉꯥꯏꯔꯣꯏꯗꯕꯅꯤ꯫" "ꯑꯁ, ꯍꯣꯏ ꯃꯃꯥ, ꯑꯩꯁꯨ ꯂꯣꯏꯅ ꯈꯪꯉꯤ꯫" "ꯂꯣꯏꯅ ꯈꯪꯉꯤ, ꯂꯣꯏꯅ ꯈꯪꯉꯤ ꯍꯥꯏꯔꯒ ꯊꯣꯛꯑꯕ ꯑꯃ ꯍꯦꯛꯇ ꯇꯧꯏꯅꯦ ꯅꯪꯁꯦ꯫ ꯑꯗꯨꯅꯅꯤ ꯏꯃꯥꯅ ꯉꯥꯡꯂꯤꯕꯁꯦ꯫ ꯏꯃꯥꯒꯤꯗꯤ ꯅꯪ ꯈꯛꯇꯅꯦ ꯍꯥꯏꯕꯁꯦ ꯅꯪ ꯈꯪꯅ ꯆꯠꯂꯨꯀꯣ꯫ ꯐꯔꯦ, ꯐꯔꯦ, ꯄꯣꯊꯥꯒꯦ ꯍꯥꯏꯕꯗꯥꯏ꯫ ꯅꯐꯤꯒꯗꯣ ꯅꯤꯡꯊꯤꯅ ꯍꯣꯡꯗꯣꯛꯂꯒ ꯄꯣꯊꯥꯔꯣ꯫ ꯏꯃꯥ ꯀꯔꯤꯅꯣ ꯆꯥꯕ ꯌꯥꯕ ꯈꯔ ꯌꯦꯡꯕꯤꯔꯛꯀꯦ꯫" ꯁꯨꯅꯤꯇꯥꯁꯨ ꯊꯣꯛꯈ꯭ꯔꯦ꯫ ꯀꯥꯗꯨꯗ ꯁꯪꯀꯔ ꯃꯊꯟꯇ ꯉꯥꯏꯍꯧꯔꯦ꯫ ꯃꯊꯟꯇ ꯉꯥꯏꯔꯕ ꯃꯇꯝꯗ ꯂꯝꯍꯦꯟꯕ ꯋꯥꯈꯜꯁꯨ ꯂꯩꯀꯥꯏ ꯀꯣꯏꯕ ꯍꯧꯔꯛꯂꯦ꯫ ꯅꯨꯡꯁꯤꯕꯤ ꯃꯥꯒꯤ ꯃꯅꯥꯛꯇ ꯇꯠꯇꯅ ꯆꯠꯂꯨ ꯏꯟꯁꯤꯜꯂꯤ꯫ "ꯅꯨꯡꯁꯤꯕ ꯅꯪꯁꯦ ꯀꯔꯤꯅꯣ? ꯃꯤꯠꯃꯥꯡꯁꯤꯗ ꯊꯣꯛꯂꯛꯇꯨꯅ ꯅꯨꯡꯁꯤꯕꯒꯤ ꯃꯁꯛ ꯃꯑꯣꯡ ꯑꯃꯨꯛꯇꯗꯤ ꯇꯥꯛꯎꯕ꯫" ꯈꯪꯅꯤꯡꯂꯦ ꯃꯤꯀꯨꯞꯁꯤꯗ ꯅꯨꯡꯁꯤꯕꯒꯤ ꯃꯁꯛ ꯃꯆꯨ꯫ ꯅꯨꯡꯁꯤꯕꯗꯤ ꯅꯨꯡꯁꯤꯔꯦ ꯅꯪꯁꯦ꯫ ꯋꯥꯍꯩꯅ ꯐꯣꯡꯕꯗꯤ ꯉꯝꯗ꯭ꯔꯤ꯫ ꯐꯣꯡꯗꯣꯛꯂꯨꯔꯒ ꯅꯐꯝꯗ ꯇꯥꯈꯤꯗ꯭ꯔꯥ ꯊꯃꯣꯏꯒꯤ ꯅꯨꯡꯁꯤꯕꯁꯦ ꯈꯔ ꯈꯖꯤꯛ ꯑꯣꯏꯔꯕꯁꯨ? ꯄꯥꯝꯃꯨꯔꯦ, ꯁꯦꯡꯅ ꯄꯥꯝꯃꯨꯔꯦ꯫ ꯐꯣꯡꯒꯗꯕ ꯑꯣꯏꯔꯕꯗꯤ ꯄꯥꯝꯃꯨꯔꯦ꯫ ꯃꯌꯦꯡ ꯇꯥꯗ ꯊꯃꯣꯏꯗ ꯑꯗꯨꯃꯛ ꯊꯝꯅꯤꯡꯂꯦ꯫ ꯅꯨꯡꯁꯤꯌꯦ, ꯅꯨꯡꯁꯤꯌꯦ꯫ ꯐꯣꯡꯗꯣꯛꯇ ꯏꯊꯟꯇ ꯅꯨꯡꯁꯤꯕꯅ ꯍꯦꯟꯅ ꯅꯨꯡꯁꯤꯌꯦ꯫ ꯁꯣꯝꯗꯅ ꯑꯅꯥꯃꯤꯀꯥ ꯀꯤꯆꯟꯗ ꯆꯥ ꯂꯣꯟꯒꯦ ꯍꯥꯏꯗꯨꯅ ꯇꯧꯕꯒ ꯃꯄꯥ ꯏꯕꯨꯡꯉꯣ ꯁ꯭ꯌꯥꯝ ꯆꯪꯁꯤꯜꯂꯛꯇꯨꯅ ꯍꯥꯏꯔꯛꯂꯝꯃꯤ, "ꯍꯩꯃꯥ, ꯆꯥ ꯂꯣꯟꯒꯦ ꯍꯥꯏꯔꯤꯕ꯭ꯔꯥꯅꯦ, ꯏꯆꯥ ꯊꯣꯏꯕꯤ?" ꯑꯅꯥꯃꯤꯀꯥ ꯃꯄꯥꯗ ꯍꯥꯏꯐꯦꯠ ꯌꯦꯡꯂꯒ, "ꯑꯍꯧ ꯕꯕꯥ, ꯈꯔ ꯂꯣꯟꯈꯠꯀꯦ ꯇꯧꯕꯅꯤ꯫" ꯁ꯭ꯌꯥꯝ ꯇꯨꯃꯤꯟꯅ ꯆꯪꯁꯤꯟꯗꯨꯅ ꯆꯥꯛꯈꯨꯝꯗꯨ ꯑꯁꯨꯝ ꯌꯦꯡꯂꯒ, "ꯏꯍꯦ, ꯏꯄꯥꯗꯤ ꯀꯥꯎꯏꯅꯦ꯫ ꯆꯤꯅꯤ ꯂꯩꯔꯝꯂꯣꯏꯅꯦ ꯅꯪꯕꯣ꯫ ꯏꯄꯥ ꯂꯩꯔꯨꯔꯒꯦ, ꯃꯩꯗꯣ ꯈꯔ ꯍꯦꯛ ꯂꯩꯊꯔꯣ꯫" "ꯌꯥꯔꯅꯤ ꯕꯕꯥ, ꯆꯤꯅꯤꯗꯣ ꯑꯩ ꯑꯣꯏꯅ ꯂꯩꯔꯨꯔꯒꯦ꯫ ꯕꯕꯥ ꯄꯣꯊꯥꯕꯤꯔꯝꯃꯣ꯫" "ꯍꯩ, ꯅꯪꯕꯨ ꯋꯥꯗ꯭ꯔꯅꯦ? ꯍꯜꯂꯛꯄꯗꯁꯨ ꯉꯥꯏꯔꯤ꯫" "ꯕꯕꯥꯒ ꯑꯩꯒꯁꯦ ꯍꯜꯂꯛꯄ ꯑꯩꯅ ꯍꯥꯜꯂꯦ꯫ ꯑꯗꯨꯅ ꯕꯕꯥꯅ ꯍꯦꯟꯅ ꯋꯥꯔꯝꯒꯅꯤ꯫ ꯑꯗꯨꯒ ꯑꯩꯗꯤ ꯂꯥꯏꯔꯤꯛ ꯇꯝꯕꯅꯤ ꯆꯠꯂꯤꯁꯦ꯫ ꯂꯥꯏꯔꯤꯛ ꯇꯝꯕ ꯆꯠꯄꯗꯕꯨ ꯀꯃꯥꯏ ꯋꯥꯗꯣꯏꯅꯣ? ꯄꯩꯁꯥ ꯄꯤꯔꯛꯑꯣ, ꯑꯩ ꯑꯗꯨꯝ ꯆꯠꯂꯒꯦ꯫" ꯁ꯭ꯌꯥꯝ ꯃꯆꯥꯗ ꯃꯨꯟꯅ ꯌꯦꯡꯗꯨꯅ ꯃꯥꯒꯤ ꯄꯣꯀꯦꯠꯇ ꯍꯨꯝꯂꯒ ꯄꯩꯁꯥꯗꯨ ꯃꯆꯥꯅꯨꯄꯤꯗ ꯄꯤꯔꯛꯂꯝꯃꯤ꯫ ꯑꯅꯥꯃꯤꯀꯥ ꯃꯄꯥꯗꯒꯤ ꯄꯩꯁꯥꯗꯨ ꯂꯧꯔꯗꯨꯅ ꯆꯤꯅꯤ ꯂꯩꯕ ꯊꯣꯡꯒꯥꯟꯗ ꯄ꯭ꯔꯞ ꯄ꯭ꯔꯞ ꯊꯣꯛꯂꯛꯄꯒ ꯗꯦꯕꯅ ꯒꯥꯔꯤ ꯊꯧꯔꯛꯄꯒ ꯃꯄꯥ ꯆꯞ ꯆꯥꯅꯗꯨꯅ ꯑꯅꯤꯃꯛ ꯆꯞ ꯆꯞ ꯂꯦꯞꯄꯤ꯫ ꯗꯦꯕ ꯑꯅꯥꯃꯤꯀꯥꯗ ꯁꯨꯂꯞ ꯌꯦꯡꯂꯒ, "ꯁꯤ ꯅꯣꯏ ꯊꯣꯡꯒꯥꯜꯂꯣ?" ꯑꯅꯥꯃꯤꯀꯥ ꯄꯥꯛ ꯍꯦꯛ ꯈꯨꯝꯗꯦ, ꯇꯨꯃꯤꯟ ꯂꯩ꯫ ꯗꯦꯕ ꯑꯃꯨꯛꯀꯁꯨ, "ꯁꯤ ꯅꯣꯏ ꯊꯣꯡꯒꯥꯜꯂ ꯍꯥꯏ ꯋꯥꯅꯦ, ꯄꯥꯔꯨ ꯏꯕꯦꯝꯃ?" "ꯑꯩ ꯆꯤꯅꯤ ꯂꯩꯕ ꯊꯣꯛꯂꯛꯄꯅꯦ꯫" "ꯑꯦ, ꯑꯩ ꯀꯥꯏꯗꯅꯣꯒ ꯍꯪꯈ꯭ꯔꯕꯣ? ꯅꯠꯇ꯭ꯔꯒ ꯑꯩ ꯂꯥꯛꯏꯉꯩꯗ ꯆꯤꯅꯤꯗꯣ ꯑꯩ ꯂꯩꯔꯝꯃꯣ ꯍꯥꯏꯔꯣ?" "ꯅꯠꯇꯦ, ꯆꯠꯂꯒꯦ ꯍꯥꯏꯕꯅꯤ꯫" "ꯑꯩꯁꯦ ꯍꯩꯅꯗꯕ꯭ꯔꯥ, ꯃꯤꯀꯥ?" ꯑꯅꯥꯃꯤꯀꯥ ꯍꯟꯗꯛꯀꯤ ꯏꯊꯥ ꯊꯥꯖꯗꯕ ꯋꯥꯍꯪꯗꯨꯗ ꯗꯦꯕꯗ ꯌꯥꯝꯅ ꯃꯨꯟꯅ ꯌꯦꯡꯂꯛꯂꯝꯃꯤ꯫ ꯗꯦꯕ ꯑꯆꯝꯕ ꯃꯤꯅꯣꯛ ꯑꯃ ꯅꯣꯛꯂꯒ, "ꯆꯤꯅꯤ ꯂꯩꯕ ꯂꯥꯛꯄꯅꯦꯗ, ꯆꯠꯂꯣ, ꯂꯩꯔꯨꯔꯣ꯫" ꯑꯅꯥꯃꯤꯀꯥ ꯋꯥꯏ ꯁꯪꯂꯦ ꯍꯥꯏꯕꯒꯨꯝ ꯃꯈꯣꯡꯗꯨ ꯒꯝ ꯒꯝ ꯊꯥꯡꯗꯨꯅ ꯆꯠꯈ꯭ꯔꯦ꯫ ꯗꯦꯕꯁꯨ ꯑꯗꯨꯝ ꯃꯉꯥꯏ꯫ ꯑꯅꯥꯃꯤꯀꯥꯅ ꯆꯠꯈꯤꯕꯒ ꯃꯥꯁꯨ ꯑꯃꯨꯛ ꯃꯥꯒꯤ ꯒꯥꯔꯤꯗꯨ ꯊꯧꯗꯨꯅ ꯃꯌꯨꯝꯗ ꯍꯜꯂꯛꯑꯝꯃꯤ꯫ ꯆꯥꯛ ꯏꯁꯤꯡ ꯇꯣꯛꯅꯔꯕ ꯅꯨꯃꯤꯗꯥꯡꯒꯤ ꯃꯇꯝꯗꯨ ꯗꯦꯕ ꯃꯥꯒꯤ ꯐꯃꯨꯡꯗ ꯀꯥꯈꯠꯇꯨꯅ ꯒꯦꯝ ꯁꯥꯟꯅꯒꯦ ꯇꯧꯕꯒ ꯃꯥꯒꯤ ꯐꯣꯟꯒꯤ ꯔꯤꯡꯗꯨ ꯈꯤꯡꯂꯛꯄꯗꯨꯗ ꯀꯅꯥꯅꯣ ꯍꯥꯏꯗꯨꯅ ꯌꯦꯡꯉꯤ꯫ ꯇꯣꯝꯊꯤꯟꯒꯤꯅꯤ꯫ ꯗꯦꯕ ꯀꯣꯜꯗꯨ ꯁꯠ ꯔꯤꯁꯤꯞ ꯇꯧꯗꯨꯅ, "ꯀꯩꯗꯧꯔꯦ ꯕꯣꯟꯗꯣ? ꯒꯦꯝ ꯁꯥꯟꯅꯗꯣꯏꯔꯣ?" "ꯃꯥꯅꯦ, ꯀꯩꯗꯧꯔꯒꯦ?" "ꯀꯩꯁꯨ ꯇꯧꯗꯦ꯫ ꯑꯗꯣ ꯑꯩ ꯀꯩꯅꯣꯝꯇ ꯍꯥꯏꯒꯦꯅ꯫" "ꯅꯪ ꯅꯑꯣꯡꯗꯣ ꯅꯨꯄꯤ ꯌꯥꯝ ꯃꯥꯜꯂꯤ, ꯍꯩꯅꯗꯦ, ꯍꯥꯏꯔꯛꯀꯅꯨ꯫" "ꯐꯥꯒꯤ ꯅꯠꯇꯤꯌꯦ꯫" "ꯌꯥꯔꯦ꯫ ꯒꯦꯝꯅ ꯁꯥꯟꯅꯗꯕ ꯁꯥꯔꯒ ꯃꯤꯒꯤ ꯐꯣꯟꯗꯒꯤꯗꯤ ꯁꯥꯟꯅꯕ, ꯃꯁꯥꯒꯤ ꯐꯣꯟꯅ ꯀꯔꯤ ꯄꯥꯏꯔꯤꯅꯣ ꯌꯦꯡꯒꯦꯐꯥꯎ ꯑꯝꯇ ꯌꯥꯗꯦꯅꯦ꯫ ꯅꯪꯅ ꯇꯧ ꯁꯥꯕ ꯑꯃ꯫" "ꯌꯥꯗ ꯇꯧꯔꯤꯅꯦ꯫ ꯑꯗꯣ ꯀꯩꯅꯣꯝꯇ ꯍꯥꯏꯒꯦꯃꯤ꯫" "ꯍꯥꯏꯔꯛꯀꯅꯣꯕ, ꯑꯩ ꯇꯥꯅꯤꯡꯗꯦꯕ꯫ ꯍꯌꯦꯡ ꯍꯥꯏꯔꯣ꯫ ꯅꯪ ꯄꯛꯇꯦ꯫ ꯑꯩ ꯒꯦꯝ ꯁꯥꯟꯅꯗꯧ ꯂꯩ꯫ ꯊꯝꯃꯒꯦꯀꯣ꯫" ꯇꯣꯝꯊꯤꯟꯅ ꯃꯈꯥ ꯇꯥꯔꯛꯄ ꯅꯪꯗ ꯗꯦꯕꯅ ꯀꯣꯜꯗꯨ ꯇꯨꯕꯠ ꯀꯛꯇꯨꯅ ꯃꯥꯒꯤ ꯒꯦꯝꯗ ꯆꯪꯗꯨꯅ ꯒꯦꯝꯗꯨ ꯁꯥꯟꯅꯕ ꯍꯧꯈ꯭ꯔꯦ꯫ ꯃꯊꯪꯒꯤ ꯅꯨꯃꯤꯠꯅꯤ꯫ ꯃꯌꯥꯝꯗꯨ ꯍꯧ ꯍꯧ ꯇꯧꯗꯨꯅ ꯁ꯭ꯀꯨꯜꯗ ꯆꯪꯅꯔꯛꯇꯨꯅ ꯃꯥꯒꯤ ꯃꯥꯒꯤ ꯒ꯭ꯔꯨꯞꯇꯨ ꯐꯝꯃꯤꯟꯅꯗꯨꯅ ꯑꯣꯟꯁꯤꯟ ꯑꯣꯟꯁꯤꯟꯗꯅ ꯋꯥꯔꯤ ꯁꯥꯟꯅꯔꯤ꯫ ꯀ꯭ꯂꯥꯁ ꯍꯧꯗ꯭ꯔꯤꯉꯩꯒꯤ ꯃꯇꯝꯗꯨꯗꯁꯨ ꯁꯪꯀꯔꯒ ꯅꯤꯇꯦꯁꯀꯗꯨ ꯀ꯭ꯂꯥꯁ 11 ꯂꯩꯕ ꯑꯗꯣꯝꯗ ꯂꯥꯛꯄꯗꯨꯗ ꯊꯣꯡꯅꯥꯎꯗꯒꯤ ꯎꯕꯗꯨꯗ ꯗꯦꯕ ꯍꯣꯏ ꯄ꯭ꯔꯞ ꯄ꯭ꯔꯞ ꯊꯣꯛꯂꯛꯇꯨꯅ ꯊꯣꯡ ꯃꯅꯥꯛꯇ ꯄ꯭ꯔꯞ ꯄ꯭ꯔꯞ ꯂꯦꯞꯁꯤꯟꯗꯨꯅ ꯂꯩ꯫ ꯁꯪꯀꯔ ꯍꯣꯏꯅ ꯌꯧꯔꯛꯄꯒ ꯗꯦꯕ ꯍꯣꯏꯅ ꯂꯦꯞꯁꯤꯟꯗꯨꯅ ꯂꯩꯕꯗꯨꯗ ꯁꯪꯀꯔ ꯇꯞꯅ, "ꯑꯝꯇ ꯆꯪꯒꯦꯗꯅ, ꯏꯅꯥꯎꯁꯥ꯫" ꯗꯦꯕ ꯏꯇꯞ ꯇꯞꯄ ꯈꯣꯟꯖꯦꯜꯗ ꯈꯔ ꯀꯥꯛꯅ ꯈꯨꯝꯂꯛꯏ, "ꯀꯔꯤ ꯂꯩꯒꯦ? ꯀꯅꯥ ꯎꯅꯒꯗꯕꯅꯣ ꯏꯌꯥꯝꯕꯁꯥ?" "ꯀꯔꯤ ꯋꯥꯍꯪꯅꯣꯗ? ꯀ꯭ꯂꯥꯁ 11ꯒꯤ ꯔꯨꯝꯗ ꯆꯪꯕꯁꯤ ꯅꯣꯏꯒꯤ ꯄꯥꯔꯃꯤꯁꯟ ꯑꯃꯨꯛ ꯂꯧꯅꯗꯣꯔꯤꯕ꯭ꯔꯣ ꯇꯧꯔꯤꯁꯦ?" "ꯑꯦ, ꯀꯅꯥꯅ ꯑꯩꯈꯣꯏꯗꯒꯤ ꯄꯥꯔꯃꯤꯁꯟ ꯂꯧꯒ ꯍꯥꯏꯈꯤꯒꯦ? ꯍꯩ, ꯖꯦ, ꯅꯪ ꯍꯥꯏꯔꯨꯕ꯭ꯔꯥ? ꯖꯣꯟꯁꯟ, ꯅꯪꯗꯤ ꯍꯥꯏꯔꯨꯕ꯭ꯔꯥ?" ꯋꯥꯍꯪꯗꯨ ꯃꯃꯥꯟꯅꯕ ꯑꯅꯤꯗꯨꯗ ꯑꯣꯟꯁꯤꯜꯂꯒ ꯍꯪꯗꯨꯅ ꯃꯈꯣꯏ ꯑꯍꯨꯝꯗꯨ ꯋꯥ ꯋꯥ ꯅꯣꯛꯃꯤꯟꯅꯩ꯫ ꯇꯧꯔꯤꯕ ꯃꯇꯧꯗꯨꯗ ꯁꯪꯀꯔ ꯁꯥꯎꯅꯤꯡꯕꯗꯤ ꯂꯣꯏꯔꯦ꯫ ꯑꯗꯨꯕꯨ ꯋꯥꯍꯩ ꯑꯃꯠꯇ ꯍꯥꯏꯔꯛꯇ ꯃꯤꯠꯌꯦꯡꯗꯨ ꯀ꯭ꯂꯥꯁꯔꯨꯝ ꯂꯣꯝꯗ ꯊꯝꯗꯨꯅ ꯄ꯭ꯔꯤꯒꯥꯂꯤꯕꯨ ꯀꯧꯔꯛꯂꯝꯃꯤ꯫ "ꯄ꯭ꯔꯤꯒꯥꯂꯤꯅꯦ, ꯑꯃꯨꯛꯇ ꯊꯣꯛꯂꯛꯑꯣ, ꯋꯥꯔꯤ ꯑꯝꯇ ꯁꯥꯁꯦ꯫" ꯄ꯭ꯔꯤꯒꯥꯂꯤꯅꯤꯁꯨ ꯐꯝꯂꯝꯕꯗꯒꯤ ꯁꯠ ꯍꯧꯒꯠꯇꯨꯅ ꯊꯣꯛꯂꯛꯂꯒ, "ꯀꯣꯛ ꯆꯪꯂꯛꯄ ꯌꯥꯗ꯭ꯔꯣ?" "ꯌꯥꯏ, ꯑꯗꯣ ꯅꯪ ꯑꯣꯏꯅ ꯀꯧꯊꯣꯛꯄꯅ ꯐꯔꯦ ꯈꯜꯂꯕ꯫" ꯄ꯭ꯔꯤꯒꯥꯂꯤꯅꯤ ꯗꯦꯕꯗ ꯑꯣꯟꯁꯤꯜꯂꯒ, "ꯗꯦꯕ, ꯑꯩ ꯊꯣꯛꯂꯛꯀꯦ꯫ ꯕꯦꯜ ꯇꯥꯔꯛꯂꯅꯤ, ꯀꯥꯏꯗ ꯑꯃꯨꯛ ꯄꯥꯏꯒꯦ ꯍꯥꯏꯅꯣ?" "ꯑꯁ, ꯒ꯭ꯌꯥꯟꯒ ꯑꯃꯨꯛ ꯇꯥꯁꯤꯜꯂꯛꯏꯕꯣ꯫ ꯅꯪ ꯑꯃ ꯃꯇꯥꯡ ꯆꯥꯗꯅ ꯒ꯭ꯌꯥꯟ ꯇꯥꯕ ꯑꯣꯏ ꯇꯧꯔꯗꯅ꯫" ꯋꯥꯗꯨ ꯍꯥꯏꯔꯝꯂꯒ ꯄ꯭ꯔꯤꯒꯥꯂꯤꯅꯤ ꯃꯄꯥꯜꯗ ꯊꯣꯛꯂꯛꯂꯒ ꯈꯔ ꯆꯠꯊꯣꯛꯂꯒ ꯁꯪꯀꯔꯒ ꯋꯥꯔꯤ ꯁꯥꯔꯤ꯫ ꯁꯪꯀꯔꯅ, "ꯀꯃꯥꯏ ꯇꯧꯔꯒꯦ? ꯅꯪ ꯍꯥꯏꯔꯕꯣ?" "ꯀꯔꯤꯅꯣ, ꯉꯔꯥꯡꯈꯛ ꯍꯧꯗꯣꯛꯑꯝꯗ ꯉꯥꯏꯔꯤ ꯑꯗꯨꯒ?" ꯅꯤꯇꯦꯁꯅ, "ꯌꯥꯝ ꯊꯨꯕ ꯄꯥꯝꯕꯅꯦ꯫ ꯅꯨꯄꯤꯁꯤꯒꯤ ꯍꯥꯛꯇꯛꯇ ꯃꯤ ꯁꯤꯟꯅꯕ ꯌꯥꯎꯕ꯭ꯔꯥ ꯈꯪꯄꯣꯟꯇꯦ꯫" "ꯀꯅꯥꯅꯣꯅꯦ ꯁꯤꯗꯣꯏꯁꯤꯕꯣ, ꯗꯥ ꯅꯤꯇꯦꯁ?" "ꯂꯩ ꯂꯩ, ꯈꯔ ꯂꯩꯔꯒ ꯈꯪꯂꯛꯈꯤꯅꯤ꯫ ꯑꯗꯨꯅ ꯑꯩꯅ ꯍꯥꯏꯒꯗꯕ ꯍꯥꯏꯕꯕꯨ ꯂꯩꯔꯀꯥꯟꯗꯐꯥꯎ ꯃꯤꯊꯣꯏ ꯃꯤꯍꯦꯟꯕꯤ ꯑꯣꯏꯅꯕ꯫" ꯅꯤꯇꯦꯁꯀꯤ ꯋꯥꯗꯨꯗ ꯄ꯭ꯔꯤꯒꯥꯂꯤꯅꯤ ꯅꯣꯛꯇꯨꯅ, "ꯏꯍꯦ, ꯂꯥ ꯂꯥꯛꯑꯁꯨ ꯂꯥꯏꯔꯤꯛ ꯄꯥꯗꯧꯔꯤꯕ꯭ꯔꯥ?" "ꯄꯥꯕ ꯇꯥꯕꯅꯦ꯫ ꯑꯍꯜ ꯂꯃꯟꯅ ꯍꯥꯏꯕꯗꯣ, ꯃꯤꯆꯪ ꯁꯪꯒ ꯂꯩꯖꯗꯕ ꯑꯩꯈꯣꯏꯗꯤ ꯂꯥꯏꯔꯤꯛꯀ ꯃꯤꯆꯪ ꯑꯣꯏꯒꯗꯕꯅꯦꯅ꯫" ꯁꯪꯀꯔ ꯅꯤꯇꯦꯁꯇ ꯑꯣꯟꯁꯤꯜꯂꯒ, "ꯑꯁ, ꯑꯝꯇ ꯇꯨꯃꯤꯟ ꯂꯩꯌꯨ꯫ ꯖꯒꯕꯣꯟꯙꯨ ꯅꯪ ꯑꯃ ꯏꯉꯥ ꯏꯉꯦꯟꯗꯩ ꯍꯦꯟꯗꯣꯛꯇꯅ ꯄꯣꯏꯅꯨꯁꯤꯗ ꯃꯈꯦꯜ ꯂꯥꯡꯂꯔꯦ꯫ ꯅꯪꯁꯨꯅꯤ, ꯅꯥꯀꯦꯟ ꯊꯥ ꯑꯁꯤꯗ ꯌꯦꯅꯤꯡ ꯍꯨꯟꯗꯅ ꯕꯁꯟꯇ ꯂꯥꯛꯇꯅ ꯇꯧꯖ ꯁꯥꯏꯗꯣ ꯀꯔꯤ ꯔꯥꯁꯤꯅꯣ?" ꯊꯥꯡꯃꯩꯕꯟꯒꯤ ꯁꯣꯔꯣꯛꯈꯥꯏꯕꯝ ꯔꯥꯁꯤꯅꯤ꯫" "ꯌꯥꯔꯦ, ꯌꯥꯔꯦ, ꯄꯜꯂꯛꯀꯅꯨ ꯃꯤꯁꯇꯔ꯫ ꯊꯃꯣꯏꯁꯦ ꯃꯁꯨꯡ 108 ꯊꯣꯛꯀꯦ ꯇꯧꯏ꯫" ꯄ꯭ꯔꯤꯒꯥꯂꯤꯅꯤꯅ, "ꯀꯩꯅꯣ, 108 ꯍꯥꯏꯅꯗꯥꯏꯅꯦ, ꯗꯥ ꯅꯤꯇꯦꯁ?" "ꯑꯃꯗꯤ ꯍꯨꯕꯤꯈ꯭ꯔꯦ, ꯃꯤꯅꯨꯡꯁꯤ ꯌꯥꯎꯗꯕꯤ ꯃꯍꯥꯛꯅ꯫" "ꯌꯥꯔꯦ, ꯅꯪ ꯑꯃꯅꯦ, ꯑꯉꯥꯡꯁꯦ ꯃꯀꯣꯛ ꯉꯥꯎꯔꯅꯤ꯫" "ꯅꯪꯕꯨ ꯉꯥꯎꯔꯕ꯭ꯔꯅꯦ?" ꯅꯤꯇꯦꯁꯅ ꯄ꯭ꯔꯤꯒꯥꯂꯤꯅꯤꯗ ꯑꯣꯟꯁꯤꯜꯂꯒ ꯍꯥꯏꯔꯛꯄꯅꯤ꯫ "ꯉꯥꯏꯍꯥꯛꯇꯪ ꯈꯪꯉꯦ꯫" ꯁꯪꯀꯔꯅ, "ꯇꯨ ꯇꯨ, ꯑꯉꯥꯡꯁꯦ ꯉꯥꯎꯕ ꯍꯧꯔꯦ ꯇꯨ꯫ ꯑꯗꯨꯅ ꯅꯪꯒꯤ ꯃꯍꯥꯚꯥꯔꯠꯀ ꯔꯥꯃꯥꯌꯟꯗꯣ ꯊꯃꯣꯏ ꯔꯥꯁ ꯏꯟꯒꯤ ꯋꯥꯔꯤꯗꯣ?" "ꯐꯔꯦ, ꯐꯔꯦ, ꯑꯩ ꯋꯥꯒ ꯑꯝꯇ ꯍꯥꯏꯖꯔꯔꯣꯏ, ꯁꯥꯟꯅꯔꯣ꯫ ꯍꯣꯏ, ꯑꯗꯨꯅ ꯄꯛꯑꯦ ꯅꯪꯗꯤ꯫" ꯁꯪꯀꯔ ꯄ꯭ꯔꯤꯒꯥꯂꯤꯅꯤꯗ ꯑꯃꯨꯛ ꯑꯣꯟꯁꯤꯜꯂꯒ, "ꯐꯔꯦ, ꯅꯪꯁꯨ ꯍꯥꯏꯗ꯭ꯔꯦ ꯍꯥꯏꯕꯅꯤꯅ ꯍꯥꯏꯔꯒꯗꯤ ꯌꯦꯡꯉꯨ꯫ ꯑꯗꯨꯕꯨ ꯈꯔ ꯊꯨꯖꯤꯜꯂꯨ꯫ ꯍꯦꯛ ꯃꯉꯣꯟꯗ ꯍꯧꯗꯣꯛꯄꯒ ꯑꯩꯉꯣꯟꯗ ꯍꯥꯏꯔꯛꯑꯣ꯫" "ꯍꯣꯏ, ꯌꯥꯏꯌꯦ, ꯗꯥ ꯁꯪꯀꯔ꯫" "ꯐꯔꯦ, ꯑꯗꯨꯗꯤ ꯅꯪꯁꯨ ꯆꯪꯉꯣ꯫ ꯕꯦꯜ ꯇꯥꯔꯛꯑꯅꯤ, ꯑꯩꯈꯣꯏꯁꯨ ꯆꯠꯂꯒꯦ꯫" "ꯍꯣꯏ, ꯆꯪꯉꯦ, ꯗꯥ ꯁꯪꯀꯔ꯫" ꯄ꯭ꯔꯤꯒꯥꯂꯤꯅꯤꯁꯨ ꯑꯃꯨꯛ ꯃꯃꯥꯏ ꯂꯩꯗꯨꯅ ꯃꯈꯣꯏꯒꯤ ꯀ꯭ꯂꯥꯁꯇ ꯄ꯭ꯔꯞ ꯄ꯭ꯔꯞ ꯆꯪꯂꯛꯂꯝꯃꯤ꯫ ꯀ꯭ꯂꯥꯁꯔꯨꯝ ꯃꯅꯨꯡꯗꯨꯗ ꯈꯨꯁꯤꯒ ꯑꯅꯥꯃꯤꯀꯥꯒꯁꯨ ꯃꯌꯥ ꯍꯤꯒꯠꯇꯨꯅ ꯋꯥꯔꯤ ꯁꯥꯗꯨꯅ ꯂꯩꯔꯝꯃꯤ꯫ "ꯅꯠꯇꯦ, ꯅꯠꯇꯦ, ꯌꯥꯔꯦ꯫ ꯑꯩꯅ ꯑꯍꯥꯟꯕ ꯀꯥꯔꯛꯄꯗ ꯂꯥꯛꯄ ꯀꯜꯄꯅꯥꯗꯣ ꯀꯥꯏ ꯆꯠꯈ꯭ꯔꯦ? ꯎꯈꯤꯗ꯭ꯔꯦ ꯍꯥꯏ ꯋꯥꯅꯤ꯫" ꯑꯅꯥꯃꯤꯀꯥꯅ ꯀꯜꯄꯅꯥ ꯍꯪꯂꯛꯄꯗꯨꯗ ꯈꯨꯁꯤꯗꯨ ꯅꯣꯛꯃꯤ ꯅꯣꯛꯃꯤ ꯇꯧꯔꯛꯂꯝꯃꯤ꯫ "ꯀꯩꯅꯣ ꯅꯪꯅ ꯅꯣꯛꯏꯗꯨꯕꯣ? ꯑꯩꯅ ꯍꯪꯉꯤꯁꯤꯗꯤ ꯈꯨꯝꯗꯦ ꯑꯗꯨꯒ꯫" "ꯇꯨ, ꯂꯤꯅꯤ ꯂꯥꯛꯑꯦ, ꯃꯉꯣꯟꯗ ꯍꯪꯉꯣ꯫ ꯂꯤꯅꯤ, ꯀꯜꯄꯅꯥ ꯀꯥꯏ ꯆꯠꯈ꯭ꯔꯒꯦꯌꯦ ꯃꯤꯀꯥꯅ?" "ꯃꯋꯥ ꯃꯌꯨꯝꯗ ꯆꯠꯈ꯭ꯔꯦ ꯍꯥꯏꯀꯣ꯫" ꯄ꯭ꯔꯤꯒꯥꯂꯤꯅꯤꯒꯤ ꯄꯥꯎꯈꯨꯝꯗꯨꯗ ꯑꯅꯥꯃꯤꯀꯥ ꯑꯃꯨꯛꯀ ꯍꯦꯟꯅ ꯉꯛꯈ꯭ꯔꯦ꯫ ꯃꯇꯧꯗꯨꯗ ꯄ꯭ꯔꯤꯒꯥꯂꯤꯅꯤ ꯆꯪꯁꯤꯟꯗꯨꯅ ꯐꯝꯂꯒ ꯋꯥꯔꯤꯗꯨ ꯒ꯭ꯌꯥꯟ ꯇꯥꯅ ꯂꯤꯔꯤ꯫ "ꯅꯍꯥꯟ ꯑꯍꯥꯟꯕ ꯀꯥꯔꯛꯄ ꯅꯨꯃꯤꯠꯇꯨꯗ ꯃꯥꯗꯣ ꯆꯦꯟꯈ꯭ꯔꯦ꯫ ꯑꯉꯥꯡ ꯑꯣꯏꯅ ꯆꯦꯜꯂꯦꯅ ꯏꯃꯨꯡꯅꯁꯨ ꯑꯗꯨꯝ ꯏꯟꯊꯣꯛꯈ꯭ꯔꯦ꯫ ꯑꯗꯨꯅ ꯃꯥꯒꯤ ꯃꯋꯥ ꯃꯄꯥꯎꯁꯦ ꯇꯥꯗ꯭ꯔꯦ ꯑꯩꯈꯣꯏꯁꯨ꯫" "ꯑꯁ, ꯅꯨꯡꯉꯥꯏꯇꯤꯌꯦ꯫" "ꯌꯥꯔꯦ, ꯀꯥ ꯍꯦꯟꯅ ꯈꯟꯖꯤꯜꯂꯨꯅꯨ꯫ ꯃꯥꯒꯤ ꯂꯥꯏꯕꯛꯅꯦ, ꯑꯩꯈꯣꯏꯅ ꯁꯦꯝꯂꯨꯕꯗꯤ ꯅꯠꯇꯦꯗꯅ꯫" ꯑꯅꯥꯃꯤꯀꯥꯗꯨ ꯇꯨꯃꯤꯟꯅ ꯂꯩꯈ꯭ꯔꯦ, ꯋꯥꯍꯩ ꯑꯃꯠꯇ ꯍꯥꯏꯔꯛꯇ꯭ꯔꯦ꯫ ꯉꯥꯏꯍꯥꯛꯀꯤ ꯃꯇꯨꯡꯗ ꯕꯦꯜ ꯇꯥꯗꯨꯅ ꯑꯦꯁꯦꯝꯕ꯭ꯂꯤ ꯂꯦꯞꯇꯨꯅ ꯀ꯭ꯂꯥꯁꯇꯨ ꯃꯊꯪ ꯃꯊꯪ ꯍꯧꯈ꯭ꯔꯦ꯫ ꯑꯗꯨꯕꯨ ꯏꯊꯥ ꯊꯥꯖꯗꯅ ꯉꯁꯤꯗꯤ ꯇꯣꯝꯊꯤꯟ ꯁ꯭ꯀꯨꯜ ꯂꯥꯛꯄꯗꯨꯗ ꯗꯦꯕ ꯃꯁꯥꯗꯨ ꯂꯥꯡꯇꯛꯅꯕ ꯈꯣꯏꯔꯥꯡꯕ ꯍꯧꯔꯛꯂꯝꯃꯤ꯫ ꯉꯔꯥꯡ ꯃꯥꯅ ꯍꯥꯏꯒꯦ ꯍꯥꯏꯔꯝꯕ, ꯍꯥꯏꯕꯗꯤ ꯉꯝꯈꯤꯗꯕ ꯋꯥꯗꯨ ꯀꯔꯤꯅꯣ ꯍꯥꯏꯕ ꯃꯤꯀꯨꯞꯁꯤꯗ ꯈꯪꯅꯤꯡꯂꯛꯂꯦ꯫ ꯑꯃꯨꯛꯁꯨ ꯈꯜꯂꯤ, ꯃꯥꯒꯤ ꯃꯔꯨꯞꯅ ꯃꯥꯕꯨ ꯋꯥꯔꯧꯈ꯭ꯔꯕ꯭ꯔꯥ ꯍꯥꯏꯅ꯫ ꯍꯟꯖꯤꯟ ꯍꯟꯖꯤꯟ ꯑꯣꯠꯂꯔꯦ꯫ ꯅꯨꯄꯥ ꯑꯣꯏꯔꯁꯨ ꯉꯁꯤꯗꯤ ꯗꯦꯕꯒꯤ ꯊꯃꯣꯏꯗ ꯈꯔ ꯈꯖꯤꯛ ꯇꯧꯕꯒ ꯀꯥ ꯍꯦꯟꯅ ꯈꯟꯖꯤꯟꯕꯁꯤ ꯗꯦꯕꯒꯤꯗꯤ ꯍꯩꯅꯕꯤꯅꯤ꯫ ꯃꯁꯤꯃꯛꯅꯁꯨ ꯈꯖꯤꯛꯇꯗ ꯋꯥꯈꯜꯗꯨ ꯑꯥ ꯌꯧꯈ꯭ꯔꯤꯕꯅꯤ꯫ ꯗꯦꯕꯅ ꯉꯁꯤ ꯋꯥ ꯂꯥꯡ ꯉꯥꯡꯗꯅ ꯇꯨꯃꯤꯟꯅ ꯂꯩꯕꯗꯨꯗ ꯖꯦꯛꯅ, "ꯀꯩꯅꯣ ꯉꯁꯤꯗꯤ ꯒ꯭ꯌꯥꯟ ꯏꯁꯣꯔ ꯑꯣꯜꯂꯦꯅ?" ꯗꯦꯕ ꯃꯃꯤꯠꯇꯨ ꯖꯦꯛꯇ ꯍꯥꯏꯐꯦꯠ ꯌꯦꯡꯂꯒ, "ꯃꯍꯧꯁꯥꯅꯤ꯫ ꯌꯥꯝ ꯋꯥꯏꯌꯦ꯫ ꯅꯃꯥꯟꯅꯕꯅꯦ꯫ ꯇꯥꯅꯤꯡꯗ꯭ꯔꯕꯣ? Same to you." ꯖꯦꯛꯇꯨ ꯑꯃꯨꯛ ꯇꯨꯃꯤꯟ ꯂꯩꯈ꯭ꯔꯦ꯫ ꯖꯣꯟꯁꯟꯅ, "ꯕ꯭ꯔꯦꯛꯁꯦ ꯁꯨꯃꯥꯏ ꯁꯨꯝ ꯂꯩꯗꯣꯏꯔꯣ ꯑꯩꯈꯣꯏꯁꯦ?" ꯗꯦꯕꯅ, "ꯅꯣꯏ ꯊꯣꯛꯑꯣ, ꯑꯩ ꯂꯩꯍꯧꯔꯒꯦ꯫" ꯖꯦꯛꯅ, "ꯅꯪ ꯀꯩꯗꯧꯔꯦ ꯍꯥꯏꯕꯅꯣ, ꯗꯦꯕ?" "ꯑꯩ ꯀꯩꯁꯨ ꯇꯧꯗꯦ꯫ ꯍꯛꯆꯥꯡꯁꯦ ꯈꯔ ꯅꯨꯡꯉꯥꯏꯇꯕ, ꯑꯗꯨꯅꯅꯦ꯫" "ꯑꯁ, ꯑꯗꯨ ꯉꯁꯥꯏ ꯍꯥꯏꯌꯨ ꯌꯥꯗ꯭ꯔꯣ?" ꯋꯥꯗꯨ ꯍꯥꯏꯔꯒ ꯃꯃꯥꯟꯅꯕ ꯑꯅꯤꯗꯨ ꯑꯃꯨꯛ ꯗꯦꯕꯒꯤ ꯃꯅꯥꯛꯇ ꯇꯨꯃꯤꯟ ꯇꯨꯃꯤꯟ ꯂꯩꯅꯩ꯫ ꯉꯁꯤꯗꯤ ꯗꯦꯕ ꯇꯨꯃꯤꯟ ꯂꯩꯕꯗꯨꯗ ꯅꯨꯄꯤꯁꯤꯡꯗꯨꯁꯨ ꯍꯥꯏꯐꯦꯠ ꯍꯥꯏꯐꯦꯠꯇꯤ ꯌꯦꯡꯂꯛꯂꯝꯃꯤ꯫ ꯅꯨꯡꯁꯤꯕꯒꯤ ꯅꯠꯇꯦ, ꯊꯥꯖꯗꯕꯒꯤꯅꯤ꯫ ꯉꯥꯏꯍꯥꯛꯀꯤ ꯃꯇꯨꯡꯗꯗꯤ ꯎꯆꯤꯟ ꯅꯥꯆꯤꯟꯅ ꯗꯦꯕꯅ ꯉꯥꯏꯔꯤꯕ ꯁꯨꯇꯤꯗꯨꯁꯨ ꯊꯥꯔꯗꯨꯅ ꯃꯃꯥꯟꯅꯕꯁꯤꯡꯗ ꯆꯠꯂꯒꯦ ꯐꯥꯎ ꯍꯥꯏꯔꯝꯗ ꯃꯥꯒꯤ ꯕꯥꯏꯛꯇꯨ ꯄꯥꯏꯈꯩ ꯊꯧꯗꯨꯅ ꯃꯌꯨꯝꯗ ꯍꯜꯂꯛꯂꯝꯃꯤ꯫ ꯉꯁꯤꯒꯤ ꯗꯦꯕꯒꯤ ꯃꯇꯧꯗꯨꯗ ꯅꯨꯄꯤꯁꯤꯡꯗꯨꯗꯤ ꯉꯁꯤꯒꯤ ꯑꯣꯏꯅ ꯋꯥꯔꯤ ꯑꯃ ꯊꯣꯛꯄꯒꯨꯝꯁꯨ ꯇꯧꯔꯔꯤ꯫ ꯃꯌꯨꯝ ꯍꯦꯛ ꯌꯧꯕꯒ ꯗꯦꯕ ꯗ꯭ꯔꯦꯁꯇꯨ ꯊꯨꯅ ꯆꯦꯟꯖ ꯇꯧꯔꯒ ꯑꯃꯨꯛ ꯃꯥꯒꯤ ꯒꯥꯔꯤꯗꯨ ꯊꯧꯗꯨꯅ ꯇꯣꯝꯊꯤꯟꯒꯤ ꯃꯌꯨꯝ ꯇꯝꯅ ꯂꯥꯛꯂꯝꯃꯤ꯫ ꯑꯗꯨꯕꯨ ꯗꯦꯕꯅ ꯇꯣꯝꯊꯤꯟꯒꯤ ꯃꯌꯨꯝ ꯍꯦꯛ ꯌꯧꯕꯗꯗꯤ ꯂꯩꯔꯝꯂꯤꯕ ꯃꯑꯣꯡꯗꯨ ꯎꯕꯗ ꯄꯨꯡꯉꯛ ꯉꯛꯈ꯭ꯔꯦ꯫ ꯑꯉꯛꯄ, ꯄꯦꯟꯗꯕꯅ ꯉꯥꯏꯍꯥꯛꯀꯤ ꯃꯇꯨꯡꯗꯗꯤ ꯗꯦꯕꯒꯤ ꯃꯤꯠꯂꯨꯗꯒꯤ ꯄꯤꯔꯥꯡ ꯃꯍꯥꯛꯁꯨ ꯇꯞꯅ ꯁꯤꯟꯊꯔꯛꯂꯝꯃꯤ꯫ ꯋꯥꯈꯜꯗꯨꯅ ꯂꯝꯖꯤꯡ ꯑꯣꯏꯗꯨꯅ ꯆꯠꯂꯤꯕꯅꯤ ꯂꯝꯕꯤ, ꯄꯨꯟꯁꯤꯒꯤ ꯇꯥꯡꯀꯛ ꯑꯃꯗ ꯄꯟꯊꯨꯡꯅꯤ ꯈꯟꯅ꯫ ꯑꯃꯨꯛꯁꯨ ꯁꯥꯟꯅꯔꯤꯕꯅꯤ ꯇꯥꯏꯕꯪ ꯀꯨꯝꯍꯩ, ꯃꯇꯝꯒꯤ ꯐꯝꯕꯥꯛꯇ ꯂꯦꯞꯇꯨꯅ꯫ ꯋꯤꯂꯤꯌꯝ ꯁꯦꯛꯁꯄꯤꯌꯔꯅ ꯏꯈꯤꯕ ꯁꯦꯚꯦꯟ ꯁ꯭ꯇꯦꯖ ꯑꯣꯐ ꯃꯦꯟ ꯍꯥꯏꯕ ꯁꯩꯔꯦꯡꯗꯨ ꯃꯇꯥꯡꯁꯤꯗ ꯅꯤꯡꯁꯤꯡꯍꯜꯂꯤ꯫ ꯄꯣꯛꯄ ꯁꯤꯕ ꯑꯅꯤꯅ ꯃꯍꯧꯁꯥꯅ ꯇꯝꯂꯛꯄ ꯄꯨꯟꯁꯤꯒꯤ ꯈꯨꯗꯣꯜ ꯑꯣꯏꯈ꯭ꯔꯕꯁꯨ, ꯂꯩꯍꯧꯔꯤꯕ ꯑꯅꯤꯁꯨꯕꯗꯒꯤ ꯇꯔꯨꯛꯁꯨꯕꯒꯤ ꯁ꯭ꯇꯦꯖꯁꯤꯡꯗꯨꯁꯨ ꯑꯃꯃꯝꯇ ꯑꯣꯏꯅ ꯃꯤꯀꯨꯞꯁꯤꯗ ꯁꯩꯊꯥꯅꯤꯡꯕꯒꯨꯝ ꯍꯥꯏꯅꯤꯡꯕꯒꯨꯝ ꯇꯧꯔꯔꯤ꯫ ꯀꯔꯤꯒꯤ ꯄꯨꯟꯁꯤꯒꯤ ꯑꯗꯨꯛ ꯃꯔꯤ ꯂꯩꯅꯕ ꯀꯕꯤꯇꯥꯗꯨ ꯀꯔꯝꯅ ꯏꯔꯤꯕ, ꯀꯔꯤꯒꯤꯗꯃꯛ ꯏꯔꯤꯕ? ꯃꯤꯀꯨꯞꯁꯤꯗ ꯍꯪꯂꯛꯏ ꯋꯥꯍꯪ ꯂꯤꯁꯤꯡ ꯂꯤꯁꯤꯡ ꯄꯨꯟꯁꯤꯒ ꯃꯔꯤ ꯂꯩꯅꯕ꯫ ꯗꯦꯕ ꯒꯥꯔꯤꯗꯨ ꯑꯁꯨꯝ ꯊꯧꯗꯨꯅ ꯂꯥꯛꯂꯒ ꯂꯪꯊꯕꯥꯜ ꯐꯨꯔꯥ ꯃꯈꯣꯡ ꯑꯗꯥꯏꯗꯒꯤ ꯂꯩꯔꯝꯕ ꯑꯍꯜꯁꯤꯡꯗ ꯆꯪꯁꯤꯟ ꯆꯪꯁꯤꯟꯗꯨꯅ ꯇꯣꯝꯊꯤꯟꯒꯤ ꯃꯌꯨꯝ ꯍꯪꯂꯤ꯫ ꯀꯣꯟꯅꯊꯪꯗ ꯅꯍꯥ ꯑꯃꯅ ꯇꯥꯛꯂꯛꯄ ꯌꯨꯝ ꯑꯗꯨꯒꯤ ꯊꯣꯡꯒꯥꯜꯗꯨꯗ ꯍꯦꯛ ꯆꯪꯂꯛꯄꯒ ꯗꯦꯕ ꯃꯁꯥꯗ ꯀꯔꯤꯅꯣ ꯍꯥꯏꯐꯝ ꯈꯪꯗꯕ ꯏꯊꯤꯜ ꯑꯃ ꯄꯤꯔꯛꯂꯤ꯫ ꯌꯨꯝ ꯑꯗꯨꯒꯤ ꯁꯨꯃꯥꯡꯗꯨ ꯍꯦꯛ ꯌꯧꯕꯒ ꯗꯦꯕ ꯌꯨꯝ ꯑꯗꯨꯒꯤ ꯑꯀꯣꯏꯕ ꯁꯤꯟꯕ ꯊꯨꯡꯅ ꯌꯦꯡꯉꯤ꯫ ꯌꯨꯝ ꯑꯗꯨ ꯄꯤꯛꯇꯛꯅ ꯇꯨꯝꯂꯧꯅ ꯀꯨꯞꯇꯨꯅ ꯁꯥꯔꯤ꯫ ꯑꯁꯨꯛ ꯆꯥꯎꯈꯠꯂꯕ ꯃꯇꯝꯁꯤꯗ ꯏꯅ ꯀꯨꯞꯄ ꯎꯔꯤꯕꯁꯤ ꯗꯦꯕꯗꯤ ꯄꯨꯡꯉꯛ ꯉꯛꯈ꯭ꯔꯦ꯫ ꯂꯩꯔꯤꯕ ꯃꯥꯡꯒꯣꯜ ꯑꯗꯨꯒꯤ ꯈꯥꯔꯤꯕ ꯐꯛꯂꯥꯡ ꯑꯗꯨꯁꯨ ꯇꯪꯈꯥꯏꯔꯣꯝꯒꯤ ꯁꯔꯨꯛꯇꯨ ꯍꯣꯗꯨꯅꯁꯨ ꯂꯩꯔꯤ꯫ ꯃꯤꯀꯨꯞ ꯈꯔ ꯌꯨꯝ ꯑꯗꯨꯒꯤ ꯗ꯭ꯔꯤꯁ꯭ꯌ ꯑꯗꯨ ꯌꯦꯡꯂꯕ ꯃꯇꯨꯡ ꯗꯦꯕ ꯇꯞꯅ ꯀꯧꯔꯛꯂꯝꯃꯤ, "ꯌꯨꯝꯁꯤꯕꯨ ꯀꯅꯥ ꯀꯅꯥ ꯂꯩꯕꯤꯒꯦ? ꯀꯅꯥꯝꯇ ꯂꯩꯕꯤꯗꯕ꯭ꯔꯣ ꯌꯨꯝꯁꯤꯕꯣ?" ꯗꯦꯕꯅ ꯃꯄꯥꯟꯗ ꯂꯦꯞꯇꯨꯅ ꯑꯁꯨꯝ ꯀꯧꯕꯗꯨꯗ ꯏꯃꯨꯡꯗꯒꯤ ꯅꯨꯄꯤ ꯑꯃ ꯊꯣꯛꯂꯛꯇꯨꯅ ꯍꯪꯂꯛꯂꯝꯃꯤ, "ꯏꯕꯨꯡꯉꯣ, ꯀꯅꯥꯅꯣ? ꯀꯅꯥ ꯍꯪꯕꯅꯣꯅꯦ ꯅꯪꯕꯣ?" "ꯏꯃꯥ, ꯌꯨꯝꯁꯤꯕꯨ ꯇꯣꯝꯊꯤꯟ ꯍꯣꯏꯒꯤ ꯑꯣꯏꯕꯤꯔꯕ꯭ꯔꯥ?" "ꯃꯥꯅꯦ, ꯃꯥꯅꯦ꯫ ꯑꯩꯅ ꯃꯃꯥꯅꯤ꯫ ꯏꯕꯨꯡꯉꯣꯅ ꯀꯅꯥ?" "ꯏꯃꯥ, ꯑꯩꯁꯦ ꯃꯥꯒ ꯁ꯭ꯀꯨꯜ ꯑꯃꯠꯇꯗ ꯇꯝꯃꯤꯟꯅꯖꯕꯅꯤ꯫" "ꯏꯁꯦ, ꯏꯁꯦ, ꯏꯃꯥꯗꯤ ꯈꯪꯉꯨꯗ꯭ꯔꯦꯗꯅ꯫ ꯂꯥꯛꯑꯣ, ꯂꯥꯛꯑꯣ, ꯀꯥꯈꯠꯂꯛꯑꯣ꯫" ꯗꯦꯕ ꯗꯥꯔꯤ ꯃꯅꯥꯛꯇꯨꯗ ꯈꯣꯡꯎꯞꯇꯨ ꯂꯧꯊꯣꯛꯀꯦ ꯇꯧꯕꯒ ꯅꯨꯄꯤ ꯑꯗꯨꯅ, "ꯌꯥꯔꯦ, ꯌꯥꯔꯦ ꯏꯕꯨꯡꯉꯣ, ꯂꯧꯊꯣꯛꯂꯅꯨ꯫ ꯑꯗꯨꯝ ꯆꯪꯂꯛꯎ꯫ ꯃꯊꯣꯡ ꯈꯪꯕ ꯌꯨꯝꯕꯥ ꯅꯠꯇꯦ ꯇꯧꯔꯤꯁꯦ꯫" ꯗꯦꯕ ꯈꯨꯝꯗꯕꯤ ꯃꯈꯣꯡꯗ ꯇꯣꯡꯂꯤꯕ ꯈꯣꯡꯎꯞꯇꯨ ꯂꯧꯊꯣꯛꯂꯒ ꯀꯥꯈꯠꯂꯛꯂꯝꯃꯤ꯫ ꯗꯦꯕꯅ ꯍꯦꯛ ꯀꯥꯈꯠꯂꯛꯄꯒ ꯅꯨꯄꯤ ꯑꯗꯨꯅ ꯁ꯭ꯇꯨꯜ ꯑꯃ ꯄꯤꯗꯨꯅ, "ꯁꯦ, ꯁꯦ, ꯁꯤꯗ ꯐꯝꯃꯨ ꯏꯕꯨꯡꯉꯣ꯫" ꯗꯦꯕꯁꯨ ꯁ꯭ꯇꯨꯜꯗꯨ ꯂꯧꯗꯨꯅ ꯐꯠ ꯐꯝꯊꯩ꯫ "ꯇꯣꯝꯊꯤꯟꯕꯨ ꯂꯩꯇꯕ꯭ꯔꯣ ꯏꯃꯥ?" "ꯃꯥꯗꯤ ꯂꯩꯇꯦꯅꯦ꯫" "ꯀꯥꯏꯗ ꯆꯠꯈꯤꯒꯦ?" "ꯊꯕꯛ ꯆꯠꯈꯤꯕꯅꯤ, ꯍꯜꯂꯛꯇ꯭ꯔꯤꯅꯦ꯫" "ꯀꯔꯤ ꯊꯕꯛꯅꯣ ꯏꯃꯥ? ꯀꯔꯝ ꯀꯥꯟꯗ ꯍꯜꯂꯛꯀꯗꯕꯅꯣ?" "ꯍꯜꯂꯛꯄꯗꯤ ꯅꯨꯡꯗꯥꯡ ꯍꯜꯂꯛꯄꯅꯤ꯫ ꯑꯗꯣ ꯏꯃꯥ ꯏꯃꯥꯕꯨ ꯀꯥꯎꯏ꯫ ꯏꯆꯥꯒꯤ ꯃꯤꯡꯅ ꯀꯔꯤ ꯀꯧꯕ?" ꯃꯃꯥ ꯑꯗꯨꯅ ꯋꯥꯗꯨ ꯊꯩꯗꯣꯛꯂꯒ ꯍꯪꯂꯛꯄꯗꯨꯗ ꯗꯦꯕ ꯑꯗꯨꯝ ꯈꯪꯂꯦ, ꯇꯣꯝꯊꯤꯟꯅ ꯆꯠꯂꯤꯕ ꯊꯕꯛꯁꯤ ꯆꯣꯡꯂꯝ ꯆꯥꯕ ꯅꯠꯇ꯭ꯔꯦ ꯍꯥꯏꯕ꯫ "ꯏꯃꯥ, ꯑꯩꯒꯤ ꯃꯤꯡꯕꯨꯗꯤ ꯗꯦꯕ ꯀꯧꯏ, ꯎꯔꯤꯄꯣꯛꯇꯒꯤꯅꯤ꯫" "ꯏꯁꯦ, ꯏꯁꯦ, ꯀꯔꯤ ꯆꯥꯅꯤ ꯆꯥ ꯂꯥꯛꯄꯗꯤ? ꯏꯃꯥ ꯆꯥ ꯂꯣꯜꯂꯛꯀꯦ꯫" "ꯌꯥꯔꯦ ꯏꯃꯥ, ꯂꯣꯟꯕꯤꯔꯛꯂꯅꯨ, ꯑꯩꯁꯨ ꯊꯣꯛꯂꯛꯄꯗ ꯉꯥꯏꯔꯤ꯫" ꯇꯥꯟꯖꯥꯗꯨꯗ ꯊꯣꯡꯒꯥꯟꯗꯒꯤ ꯐꯩꯖꯣꯝ ꯁꯦꯠꯄ ꯅꯨꯄꯥ ꯑꯃ ꯊꯤꯡꯅ ꯄꯥꯏꯔꯤꯕ ꯆꯩꯁꯨ ꯑꯗꯨ ꯂꯥꯎꯅ ꯂꯥꯎꯅ ꯅꯝꯗꯨꯅ ꯂꯥꯛꯄꯗꯨ ꯎꯕꯗ, ꯇꯣꯝꯊꯤꯟꯒꯤ ꯃꯃꯥꯗꯨ ꯗꯦꯕꯗ ꯑꯃꯨꯛ ꯌꯦꯡ, ꯑꯍꯜꯗꯨꯗ ꯑꯃꯨꯛ ꯌꯦꯡꯗꯨꯅ ꯂꯩ꯫ ꯃꯃꯥ ꯑꯗꯨꯒꯤ ꯃꯤꯠꯌꯦꯡꯗꯨꯅ ꯐꯣꯡꯗꯣꯛꯂꯤꯕ ꯃꯑꯣꯡꯗꯨ ꯑꯉꯥꯡ ꯑꯣꯏꯖꯔꯕꯁꯨ ꯗꯦꯕ ꯈꯪꯏ꯫ ꯑꯗꯨꯕꯨ ꯈꯪꯖꯤꯟꯅꯗ ꯁꯥꯗꯨꯅ ꯐꯝꯂꯝꯕꯗꯒꯤ ꯇꯞꯅ ꯍꯧꯒꯠꯇꯨꯅ ꯂꯦꯞꯄꯤ꯫ ꯑꯍꯜ ꯑꯗꯨꯅ ꯁꯨꯃꯥꯡ ꯍꯦꯛ ꯌꯧꯕꯒ ꯈꯣꯟꯖꯦꯜꯗꯨ ꯄꯧꯔꯞꯅ ꯉꯥꯡꯂꯛꯏ, "ꯀꯔꯤꯅꯣ ꯏꯕꯦꯝꯃ ꯔꯥꯁꯤ, ꯅꯈꯣꯏꯅ ꯇꯧꯔꯤꯕꯁꯦ? ꯁꯦꯟꯗꯣꯏ ꯍꯨꯟꯕ꯭ꯔꯥ ꯍꯥꯏꯁꯨ ꯍꯨꯜꯂꯛꯇꯦ, ꯁꯦꯂꯦꯞ ꯄꯤꯔꯛꯄ꯭ꯔꯥꯁꯨ ꯅꯠꯇꯦ꯫ ꯀꯝꯗꯧꯕꯅꯣ ꯁꯤꯕꯣ? ꯁꯦꯟꯗꯣꯏ ꯈꯔ ꯆꯥꯔꯒ ꯂꯩꯖꯕ ꯑꯩꯈꯣꯏꯗꯤ ꯁꯤꯔꯣ ꯍꯥꯏꯔꯤꯕ꯭ꯔꯥ ꯅꯪꯒꯤꯁꯦ?" ꯔꯥꯁꯤ ꯇꯞꯊꯅ ꯈꯨꯝꯂꯛꯏ, "ꯇꯥꯏꯕꯨꯡꯉꯣꯅ ꯁꯥꯎꯔꯤꯕꯗꯣ ꯃꯇꯤꯛ ꯌꯥꯝꯅ ꯆꯥꯏ꯫ ꯑꯗꯨꯕꯨ ꯉꯥꯏꯕꯤꯕꯒꯤ ꯉꯥꯏꯕꯤꯕ, ꯍꯞꯇꯥ ꯑꯃꯃꯨꯛꯇꯤ ꯉꯥꯏꯕꯤꯈꯣ꯫" "ꯀꯔꯤꯅꯣꯅꯦ ꯔꯥꯁꯤ ꯏꯕꯦꯝꯃ, ꯅꯨꯃꯤꯠ 15ꯅꯤ ꯍꯦꯟꯅ ꯍꯦꯟꯗꯣꯔꯛꯂꯕ, ꯃꯊꯪꯒꯤ ꯊꯥꯁꯨ ꯐꯥꯔꯛꯂꯕ ꯃꯇꯝꯁꯤꯗ ꯑꯃꯨꯛ ꯍꯞꯇꯥ ꯑꯃꯃꯨꯛ ꯉꯥꯏꯈꯣ ꯍꯥꯏꯕꯁꯤꯕꯨ, ꯅꯈꯣꯏꯁꯤꯕꯨ ꯑꯩꯁꯦ ꯎꯁꯤꯠꯇ꯭ꯔꯤꯕ꯭ꯔꯣ?" "ꯌꯥꯔꯦ, ꯌꯥꯔꯦ ꯏꯕꯦꯝꯃ, ꯂꯧꯔꯝꯗꯥꯏꯗ ꯈꯣꯟꯅꯧꯕ ꯑꯗꯨꯝꯅꯅꯦ, ꯄꯤꯊꯣꯛꯄꯗꯁꯨ ꯈꯔ ꯈꯖꯤꯛꯇꯤ ꯂꯦꯝꯕ ꯇꯝꯁꯤꯅꯦ ꯏꯕꯦꯝꯃ꯫ ꯑꯩꯗꯤ ꯂꯧꯔꯝꯗꯥꯏꯗꯁꯨ ꯂꯧꯒꯅꯨ, ꯂꯧꯒꯅꯨꯗꯤ ꯍꯥꯏꯖꯕꯅꯤ, ꯑꯗꯨꯕꯨ ꯑꯅꯝ ꯀꯟꯕ ꯃꯇꯧꯗꯨꯅ ꯅꯝꯗꯅꯁꯨ ꯂꯧꯈ꯭ꯔꯦ꯫ ꯑꯗꯨꯒ ꯄꯤꯔꯝꯗꯥꯏꯗꯅ ꯉꯁꯤ ꯍꯌꯦꯡꯅ ꯇꯧ ꯂꯩꯔꯦ꯫ ꯀꯔꯤ ꯊꯣꯛꯑꯦꯅ?" "ꯇꯥꯏꯕꯨꯡꯉꯣ, ꯈꯖꯤꯛꯇ ꯇꯞꯊꯕꯤꯌꯨ, ꯀꯩꯗꯧꯒꯦ? ꯑꯩ ꯍꯟꯗꯛꯇꯤ ꯍꯞꯇꯥ ꯑꯃꯒꯤ ꯃꯅꯨꯡꯁꯤꯗ ꯄꯤꯖꯔꯛꯂꯒꯦ꯫" "ꯐꯔꯦ, ꯐꯔꯦ, ꯑꯩ ꯅꯪꯅ ꯍꯥꯏꯕ ꯍꯞꯇꯥ ꯑꯃꯗꯣ ꯉꯥꯏꯔꯒꯦ꯫ ꯑꯗꯨꯕꯨ ꯃꯇꯝꯗꯨꯗ ꯄꯤꯔꯛꯇ꯭ꯔꯕꯗꯤ ꯍꯥꯟꯅ ꯍꯥꯏꯅꯈꯤꯕꯗꯣ ꯀꯥꯎꯒꯅꯨ꯫ ꯅꯌꯨꯝ ꯏꯪꯈꯣꯜꯁꯦ ꯑꯩꯒꯤ ꯃꯤꯡꯗ ꯑꯗꯨꯝ ꯑꯣꯜꯂꯦ꯫" ꯋꯥꯗꯨ ꯍꯥꯏꯔꯝꯂꯒ ꯑꯍꯜ ꯑꯗꯨ ꯃꯃꯥꯏ ꯐꯨꯠ ꯂꯩꯗꯨꯅ ꯆꯠꯈ꯭ꯔꯦ꯫ ꯔꯥꯁꯤꯗꯤ ꯗꯦꯕꯒꯤ ꯃꯃꯥꯡꯗ ꯏꯀꯥꯏꯗꯨꯅ ꯇꯨꯃꯤꯟ ꯅꯣꯟꯊꯗꯨꯅ ꯂꯩꯈ꯭ꯔꯦ꯫ ꯔꯥꯁꯤꯒꯤ ꯃꯇꯧꯗꯨꯗ ꯗꯦꯕꯁꯨ ꯈꯪꯂꯗꯨꯅ ꯇꯞꯅ ꯍꯥꯏꯔꯛꯏ, "ꯏꯃꯥ꯫" ꯔꯥꯁꯤ ꯈꯨꯝꯕꯒꯤ ꯃꯍꯨꯠꯇ ꯗꯦꯕꯗ ꯌꯦꯡꯂꯛꯂꯝꯃꯤ꯫ ꯗꯦꯕ ꯇꯞꯅ ꯃꯈꯥ ꯇꯥꯔꯛꯏ, "ꯄꯩꯁꯥꯗꯣ ꯀꯌꯥꯝ ꯌꯥꯝꯕꯅꯣ ꯏꯃꯥ?" ꯔꯥꯁꯤ ꯏꯀꯥꯏꯅ, "ꯀꯩꯁꯨ ꯊꯣꯏꯅ ꯌꯥꯝꯕ ꯅꯠꯇꯦꯗ ꯏꯕꯨꯡꯉꯣ, ꯁꯤꯡꯒꯅꯤ꯫" "ꯑꯗꯣ ꯏꯃꯥ," ꯋꯥꯗꯨ ꯍꯥꯏꯔꯒ ꯑꯃꯨꯛ ꯗꯦꯕ ꯇꯨꯃꯤꯟ ꯂꯩ꯫ ꯗꯦꯕꯒꯤ ꯃꯇꯧꯗꯨꯗ, "ꯏꯕꯨꯡꯉꯣ, ꯀꯩꯗꯧꯔꯦ? ꯏꯆꯥꯕꯨ ꯀꯔꯤ ꯍꯪꯒꯦ ꯍꯥꯏꯕꯅꯣ?" "ꯏꯃꯥ, ꯇꯣꯝꯊꯤꯟꯅ ꯆꯠꯂꯤꯕ ꯊꯕꯛꯁꯦ ꯀꯔꯤꯅꯣ?" ꯔꯥꯁꯤ ꯗꯦꯕꯗ ꯃꯨꯟꯅ ꯌꯦꯡꯂꯒ, "ꯏꯕꯨꯡꯉꯣ, ꯏꯃꯥꯕꯨ ꯀꯔꯤ ꯍꯥꯏꯅ ꯈꯨꯝꯃꯣ ꯍꯥꯏꯕꯅꯣ? ꯍꯥꯏꯕꯤꯌꯨ ꯏꯃꯥ, ꯑꯩꯁꯨ ꯅꯆꯥꯅꯦ, ꯑꯇꯣꯞꯄ ꯅꯠꯇꯤꯌꯦ꯫" ꯋꯥꯗꯨ ꯍꯥꯏꯔꯒ ꯗꯦꯕ ꯔꯥꯁꯤꯒꯤ ꯃꯈꯣꯡ ꯁꯣꯛꯅ ꯈꯨꯔꯨꯝꯃꯤ꯫ ꯗꯦꯕꯒꯤ ꯃꯇꯧꯗꯨꯗ ꯔꯥꯁꯤꯁꯨ ꯅꯨꯡꯉꯥꯏꯇꯅ ꯃꯈꯣꯡꯗ ꯇꯨꯗꯨꯅ ꯂꯩꯔꯤꯕ ꯗꯦꯕꯕꯨ ꯍꯧꯒꯠꯂꯒ, "ꯏꯕꯨꯡꯉꯣ, ꯑꯩꯁꯦ ꯃꯃꯥ ꯑꯃ ꯑꯣꯏꯕꯗ ꯃꯇꯤꯛ ꯆꯥꯗ꯭ꯔꯕꯤꯅꯤ꯫ ꯏꯆꯥꯒꯤ ꯃꯅꯤꯡ ꯊꯨꯡꯍꯟꯕ ꯉꯝꯗ꯭ꯔꯗꯨꯅ ꯏꯆꯥꯗꯣ ꯉꯁꯤꯗꯤ ꯂꯥꯏꯔꯕꯤ ꯃꯃꯥ ꯑꯩꯕꯨ ꯊꯥꯛꯅꯕ ꯃꯤꯒꯤ ꯃꯌꯨꯝꯗ ꯊꯕꯛ ꯁꯨꯕ, ꯌꯨꯝ ꯁꯥꯕ ꯌꯥꯎꯕ ꯆꯠꯈꯤꯕꯅꯤ꯫" ꯋꯥꯗꯨ ꯍꯥꯏꯔꯒ ꯔꯥꯁꯤ ꯏꯜꯂꯤꯕ ꯐꯤꯗꯨꯅ ꯃꯃꯥꯏꯗꯨ ꯈꯨꯝꯖꯤꯟꯗꯨꯅ ꯀꯞꯄꯤ꯫ ꯗꯦꯕ ꯃꯃꯥ ꯏꯕꯦꯝꯃ ꯔꯥꯁꯤꯒꯤ ꯂꯦꯡꯖꯨꯝꯗ ꯃꯈꯨꯠꯇꯨ ꯇꯞꯅ ꯊꯝꯂꯒ, "ꯏꯃꯥ, ꯁꯦ, ꯀꯞꯀꯅꯨ, ꯑꯩ ꯂꯩꯔꯤꯁꯤꯗꯤ꯫" ꯗꯦꯕ ꯃꯃꯥꯒꯤ ꯃꯃꯥꯏ ꯀꯨꯞꯂꯤꯕ ꯐꯤꯗꯨ ꯂꯧꯊꯣꯛꯂꯒ ꯃꯈꯨꯠꯇꯨꯅ ꯃꯄꯤꯗꯨ ꯅꯨꯡꯁꯤꯅ ꯇꯩꯊꯣꯛꯄꯤꯔꯤ꯫ ꯔꯥꯁꯤ ꯗꯦꯕꯗ ꯃꯨꯟꯅ ꯌꯦꯡꯂꯒ, "ꯉꯁꯤ ꯏꯆꯥꯅ ꯅꯃꯥ ꯑꯩꯒꯤ ꯃꯤꯠꯀꯤ ꯄꯤꯁꯦ ꯇꯩꯊꯣꯛꯄꯁꯤꯗ ꯏꯃꯥꯒꯤ ꯊꯃꯣꯏꯗ ꯀꯔꯤꯅꯣ ꯈꯪꯗꯕ ꯑꯋꯥꯕ ꯑꯃ ꯄꯤꯔꯔꯦꯅꯦ, ꯏꯃꯥꯒꯤ ꯏꯕꯨꯡꯉꯣ꯫" "ꯏꯃꯥ, ꯑꯩꯁꯨ ꯅꯆꯥꯅꯦ꯫ ꯃꯆꯥ ꯑꯃ ꯑꯣꯏꯅ ꯃꯃꯥꯒꯤ ꯃꯤꯠꯀꯤ ꯄꯤ ꯇꯩꯊꯣꯛꯄ ꯍꯥꯏꯕꯁꯦ ꯃꯍꯧꯁꯥ ꯅꯠꯇꯕ꯭ꯔꯅꯦ, ꯏꯃꯥ?" "ꯏꯃꯥꯒꯤ ꯏꯕꯨꯡꯉꯣ꯫" ꯔꯥꯁꯤ ꯀꯞꯅ ꯀꯞꯅ ꯗꯦꯕꯗꯨ ꯆꯦꯠꯅ ꯀꯣꯟꯁꯤꯜꯂꯤ꯫ ꯗꯦꯕ ꯀꯣꯟꯅ ꯀꯣꯟꯅ ꯀꯞꯇꯨꯅ ꯃꯈꯥ ꯇꯥꯔꯛꯏ꯫ "ꯉꯁꯤꯗꯤ ꯏꯃꯥ ꯄꯦꯜꯂꯦ꯫ ꯂꯥꯏꯔꯕꯤ ꯃꯃꯥ ꯑꯩꯒꯤ ꯏꯆꯥ ꯑꯅꯤ ꯁꯨꯔꯦ꯫ ꯏꯃꯥ ꯄꯦꯜꯂꯦ꯫" ꯗꯦꯕꯁꯨ ꯉꯁꯤꯗꯤ ꯈꯪꯍꯧꯗꯅ ꯃꯤꯠꯂꯨꯗꯒꯤ ꯄꯤꯔꯥꯡꯁꯨ ꯇꯞꯅ ꯁꯤꯟꯊꯔꯛꯂꯤ꯫ ꯀꯔꯤꯒꯤ ꯃꯃꯥ ꯑꯃꯒꯤ ꯃꯤꯅꯨꯡꯁꯤꯅ ꯊꯃꯣꯏ ꯌꯧꯅ ꯆꯪꯈ꯭ꯔꯕꯗ ꯁꯤꯟꯊꯔꯛꯄ ꯄꯤꯔꯥꯡꯗꯨ ꯉꯁꯤꯗꯤ ꯇꯩꯊꯣꯛꯅꯤꯡꯗꯦ꯫ ꯇꯁꯦꯡꯅ ꯄꯤꯔꯥꯡꯗꯨ ꯇꯩꯊꯣꯛꯀꯗꯕ ꯗꯦꯕ ꯄꯥꯝꯃꯨꯔꯦ꯫ ꯀꯞꯅꯤꯡꯂꯦ, ꯊꯃꯣꯏ ꯄꯦꯟꯅ ꯀꯞꯅꯤꯡꯂꯦ꯫ ꯀꯔꯤꯒꯤ ꯊꯃꯣꯏꯗ ꯆꯪꯈ꯭ꯔꯕꯗ ꯅꯨꯡꯁꯤꯕꯒꯤ ꯋꯥꯍꯩꯅ꯫ ꯉꯥꯏꯍꯥꯛꯀꯤ ꯃꯇꯨꯡꯗꯗꯤ ꯗꯦꯕꯁꯨ ꯃꯌꯨꯝꯗ ꯍꯟꯈ꯭ꯔꯦ꯫ ꯋꯥꯍꯪ ꯀꯌꯥꯅ ꯌꯣꯝꯂꯒ ꯂꯥꯛꯄꯗꯨ ꯄꯨꯝꯅꯃꯛ ꯀꯣꯛꯈ꯭ꯔꯦ꯫ ꯃꯪꯗꯨꯅ ꯂꯩꯔꯝꯕ ꯑꯇꯤꯌꯥꯗꯨ ꯈꯪꯍꯧꯗꯅ ꯅꯣꯡ ꯑꯣꯏꯅ ꯆꯨꯈ꯭ꯔꯕꯗ ꯏꯍꯥꯡ ꯍꯥꯡꯍꯧꯕ ꯑꯇꯤꯌꯥꯒꯨꯝ ꯋꯥꯈꯜ ꯃꯥꯁꯨ ꯏꯍꯥꯡ ꯍꯥꯡꯅ ꯍꯟꯈ꯭ꯔꯦ ꯗꯦꯕꯁꯨ꯫ ꯅꯨꯃꯤꯗꯥꯡꯒꯤ ꯃꯇꯝꯅꯤ꯫ ꯐꯣꯟꯗ ꯖꯣꯟꯁꯟꯒ ꯈꯨꯁꯤꯒꯁꯨ ꯀꯟꯅ ꯈꯟꯅꯔꯤ꯫ ꯖꯣꯟꯁꯟꯅ, "ꯑꯩ ꯅꯣꯏ ꯅꯨꯄꯤꯁꯦ ꯁꯨꯡꯊꯥ ꯊꯥꯖꯗꯦꯕ꯫" "ꯀꯩꯅꯣ ꯖꯣꯟꯁꯟ, ꯋꯥꯊꯤ ꯇꯧꯅꯨ, ꯑꯔꯦꯝꯕꯗ ꯈꯠꯅꯔꯛꯀꯅꯤ꯫" "ꯈꯠꯅꯕꯒꯤ ꯋꯥ ꯅꯠꯇꯦ, ꯆꯨꯝꯕꯨ ꯆꯨꯝꯗ꯭ꯔꯣ ꯑꯩ ꯍꯥꯏꯁꯦ?" "ꯇꯥꯅꯤꯡꯗꯦ ꯖꯣꯟꯁꯟ, ꯅꯪꯅ ꯄꯥꯝꯃꯤꯁꯦ ꯀꯔꯤꯅꯣ? ꯃꯌꯦꯛ ꯁꯦꯡꯅ ꯍꯥꯏꯌꯨ꯫ ꯑꯗꯨ ꯅꯠꯇꯕꯤꯗ ꯋꯥ ꯀꯣꯏꯊꯣꯛꯅ ꯃꯤꯉꯣꯟꯗ ꯉꯥꯡꯂꯒ ꯃꯤꯉꯣꯟꯗ ꯕꯗꯅꯥꯝ ꯄꯤꯕꯁꯦ ꯑꯩ ꯍꯩꯅꯗꯦ꯫" "ꯍꯩꯔꯦꯅꯦ ꯉꯥꯡꯕꯗꯤ, ꯍꯩꯔꯦꯕ꯫ ꯃꯍꯧꯁꯥ ꯉꯥꯡꯂꯝꯗꯕ ꯋꯥ ꯃꯌꯥꯝ ꯑꯃ ꯉꯥꯡꯂꯦꯅꯦ ꯍꯥ?" "ꯀꯔꯤꯅꯣ ꯅꯪꯅ ꯄꯥꯝꯃꯤꯁꯦ? ꯆꯍꯤ 25 30ꯒꯤ ꯂꯣꯡꯒꯥꯒꯤ ꯇꯥꯏꯞꯇꯒ ꯉꯥꯡꯉꯤꯅꯦꯅ꯫ ꯅꯪ ꯌꯨ ꯊꯛꯎꯕ꯭ꯔꯥ ꯉꯁꯤ? ꯑꯣ, ꯑꯗꯨꯅ ꯑꯅꯧꯕ ꯕꯗꯅꯥꯝꯂꯥ?" "ꯇꯥꯅꯤꯡꯗꯦ, ꯌꯥꯔꯦ, ꯑꯩ ꯐꯣꯟ ꯊꯝꯃꯒꯦ꯫" "ꯊꯝꯕ ꯌꯥꯔꯣꯏ꯫ ꯀꯣꯜꯁꯦ ꯑꯗꯨꯝ ꯄꯥꯏꯔꯒ ꯇꯨꯝꯒꯗꯧꯅꯤ꯫" "ꯑꯉꯥꯡ ꯃꯆꯥ ꯃꯥꯟꯕ ꯅꯤꯡꯉꯥꯏ ꯇꯧꯅꯨ ꯖꯣꯟꯁꯟ꯫ ꯋꯥꯁꯦ ꯈꯔ ꯈꯖꯤꯛ ꯉꯥꯡꯕꯗ ꯈꯪꯅꯁꯦ꯫" "ꯌꯥꯔꯦ, ꯈꯠꯅꯕꯁꯨ ꯍꯧꯕ, ꯂꯥꯟꯕꯁꯨ ꯅꯪꯅ꯫ ꯑꯗꯨꯒ ꯑꯆꯨꯝꯕꯁꯨ ꯁꯥꯔꯒꯅꯦ, ꯀꯣꯜ ꯊꯝꯕ ꯌꯥꯔꯣꯏ꯫" "ꯅꯪ ꯌꯨ ꯊꯛꯎꯕ ꯃꯥꯜꯂꯤ, ꯊꯝꯃꯒꯦ, ꯀꯣꯟꯅ ꯋꯥꯔꯤ ꯁꯥꯁꯦ꯫" ꯋꯥꯗꯨ ꯍꯥꯏꯔꯒ ꯀꯣꯜꯗꯨ ꯈꯨꯁꯤꯅ ꯇꯨꯕꯠ ꯀꯛꯏ꯫ ꯀꯔꯤꯒꯤꯅꯣ ꯈꯪꯗꯕ, ꯍꯧꯔꯛꯐꯝ ꯈꯪꯗꯕ ꯃꯔꯩ ꯈꯔꯅ ꯈꯠꯅꯕꯒꯤ ꯃꯃꯤ ꯑꯣꯏꯗꯨꯅ ꯈꯠꯅꯗꯨꯅ ꯊꯝꯅꯈ꯭ꯔꯦ ꯑꯅꯤꯗꯨꯁꯨ꯫ "ꯍꯩ, ꯄꯨꯡꯁꯦ 10 ꯍꯦꯜꯂꯦ, ꯇꯨꯝꯅꯕ ꯇꯧꯔꯣꯅꯦ ꯅꯪꯕꯣ꯫" ꯁ꯭ꯌꯥꯝꯅ ꯃꯆꯥꯒꯤ ꯃꯅꯥꯛꯇ ꯐꯝꯅ ꯐꯝꯅ ꯍꯥꯏꯔꯛꯄꯅꯤ꯫ ꯑꯅꯥꯃꯤꯀꯥ ꯇꯞꯅ, "ꯕꯕꯥ ꯇꯨꯝꯅꯤꯡꯂꯕꯣ?" "ꯏꯄꯥꯕꯨꯗꯤ ꯇꯨꯝꯅꯤꯡꯗꯦ, ꯑꯗꯨꯗ ꯅꯪ ꯋꯥꯔꯅꯦ ꯇꯧꯕꯅꯤꯅꯦ꯫" "ꯕꯕꯥ, ꯑꯩ ꯉꯥꯏꯍꯥꯛꯇꯪ ꯄꯥꯈꯤꯒꯦ, ꯕꯕꯥ ꯄꯣꯊꯥꯔꯣ꯫" "ꯍꯩꯃꯥ, ꯅꯪ ꯅꯊꯟꯗ ꯊꯅꯝꯂꯒ ꯏꯄꯥꯅ ꯀꯔꯝꯅ ꯇꯨꯝꯒꯗꯣꯏꯅꯣ? ꯏꯆꯥꯅ ꯄꯥꯈꯤꯒꯦ ꯍꯥꯏꯔꯗꯤ ꯏꯄꯥꯁꯨ ꯂꯩꯕ ꯇꯥꯕꯅꯤꯅꯦ꯫" "ꯑꯁ, ꯑꯩꯈꯣꯏ ꯕꯕꯥꯁꯤꯁꯨ ꯑꯉꯥꯡ ꯃꯆꯥꯗꯧꯅ ꯃꯔꯩ ꯇꯧꯏ꯫" "ꯃꯔꯩ ꯅꯠꯇꯦꯅꯦ, ꯀꯔꯤꯅꯣꯅꯦ ꯃꯁꯤꯕꯣ?" ꯑꯅꯥꯃꯤꯀꯥ ꯃꯄꯥꯒꯤ ꯈꯟꯗꯨꯅ ꯄꯥꯔꯝꯕ ꯂꯥꯏꯔꯤꯛꯇꯨ ꯇꯞꯅ ꯈꯨꯝꯖꯤꯟꯗꯨꯅ ꯑꯃꯨꯛ ꯃꯄꯥꯗ ꯑꯣꯟꯁꯤꯜꯂꯛꯏ꯫ "ꯌꯥꯔꯦ, ꯕꯕꯥꯁꯨ ꯄꯣꯊꯥꯕꯤꯔꯣ, ꯑꯩꯁꯨ ꯄꯣꯊꯥꯔꯒꯦ꯫" "ꯍꯣꯏ, ꯍꯣꯏ, ꯑꯃꯨꯛ ꯇꯧꯁꯤꯟꯅꯔꯒ ꯄꯥꯔꯨꯅꯨꯀꯣ, ꯊꯦꯡꯉꯦ꯫" ꯋꯥꯗꯨ ꯉꯥꯡꯅ ꯉꯥꯡꯅ ꯁ꯭ꯌꯥꯝꯁꯨ ꯃꯆꯥꯒꯤ ꯀꯥꯗꯒꯤ ꯊꯣꯛꯈ꯭ꯔꯦ꯫ ꯃꯄꯥꯅ ꯊꯣꯛꯈꯤꯕꯗꯨ ꯑꯅꯥꯃꯤꯀꯥ ꯅꯣꯛꯃꯤ ꯅꯣꯛꯃꯤ ꯇꯧꯗꯨꯅ ꯌꯦꯡꯖꯍꯧꯏ꯫ ꯏꯃꯨꯡ ꯑꯗꯨꯗꯗꯤ ꯃꯄꯥꯁꯨ ꯃꯅꯤꯅꯤ ꯃꯆꯥꯒꯤ ꯃꯐꯝꯗ, ꯑꯃꯨꯛꯁꯨ ꯃꯆꯥꯗꯨ ꯃꯅꯤꯅꯤ ꯃꯄꯥꯒꯤ ꯃꯐꯝꯗ, ꯑꯃꯨꯛ ꯃꯥꯂꯦꯝꯅꯤ ꯑꯇꯤꯌꯥꯅꯤ ꯇꯠꯅ ꯊꯥꯅ ꯌꯥꯗ꯭ꯔꯕ, ꯑꯃꯨꯛꯁꯨ ꯊꯋꯥꯟꯃꯤꯆꯥꯛꯅꯤ ꯃꯄꯥꯒꯤ ꯋꯥꯈꯜ ꯑꯇꯤꯌꯥꯗ ꯉꯥꯜꯂꯤꯕ, ꯑꯃꯨꯛꯁꯨ ꯊꯥꯕꯜꯅꯤ ꯏꯪꯅ ꯃꯦꯡꯂꯤꯕ, ꯑꯃꯨꯛꯁꯨ ꯅꯨꯃꯤꯠꯅꯤ ꯃꯩꯁꯥ ꯄꯨꯕ ꯌꯩꯕꯗꯗ ꯆꯥꯛꯊꯦꯛꯍꯟꯕ꯫ ꯃꯊꯪꯒꯤ ꯅꯨꯃꯤꯠꯅꯤ꯫ ꯁ꯭ꯀꯨꯜ ꯇꯥꯏꯃꯤꯡ ꯌꯧꯔ ꯐꯥꯎꯕ ꯗꯦꯕꯅ ꯂꯣꯏꯁꯤꯟꯗꯅ ꯂꯩꯕꯗꯨ ꯎꯕꯗ ꯃꯄꯥ ꯏꯕꯨꯡꯉꯣ ꯀꯦꯁꯣꯔꯅ ꯏꯁꯧ ꯂꯥꯡꯕ ꯍꯧꯔꯛꯂꯝꯃꯤ꯫ "ꯂꯥꯏꯔꯤꯛꯇꯨꯅ ꯄꯥꯅꯤꯡꯗ꯭ꯔꯁꯨ ꯁ꯭ꯀꯨꯜꯗꯨꯗꯤ ꯂꯦꯞꯀꯅꯨꯗꯅ ꯁꯅꯥ ꯏꯕꯨꯡꯉꯣ꯫" ꯗꯦꯕ ꯃꯄꯥꯗ ꯍꯥꯏꯐꯦꯠ ꯌꯦꯡꯂꯛꯇꯨꯅ, "ꯑꯩ ꯉꯥꯏꯍꯥꯛꯇꯪ ꯃꯊꯥ ꯁꯥꯒꯦ, ꯌꯦꯠꯂꯛꯀꯅꯨ꯫" "ꯑꯦ, ꯌꯦꯡꯉꯨꯅꯦ ꯃꯁꯦ, ꯁ꯭ꯀꯨꯜ ꯆꯠꯅꯕ ꯅꯐꯤꯗꯨ ꯂꯣꯏꯁꯤꯜꯂꯨ ꯍꯥꯏꯔꯒ ꯀꯔꯤꯅꯣ ꯃꯊꯥ ꯁꯥꯒꯦ ꯍꯥꯏꯕꯣ? ꯇꯥꯅꯤꯡꯗꯦꯀꯣ, ꯅꯥꯠꯄꯨ ꯇꯥꯗꯕ ꯋꯥ ꯉꯥꯡꯒꯅꯨ꯫" "ꯑꯁ ꯕꯕꯥ, ꯑꯁꯦꯡꯕꯅꯦ ꯑꯩꯅ ꯍꯥꯏꯁꯦ, ꯅꯆꯥꯁꯦ ꯃꯩꯗ ꯐꯝꯂꯤꯕꯅꯤ꯫" "ꯍꯣꯏꯅꯦ, ꯏꯄꯥꯅ ꯌꯦꯡꯕꯗꯁꯨ ꯏꯆꯥꯁꯦ ꯃꯩꯗ ꯐꯝꯕ ꯃꯥꯟꯗꯅ ꯑꯥꯏꯁ ꯀ꯭ꯌꯨꯕ ꯈꯔ ꯂꯪꯁꯤꯟꯒꯦ ꯈꯜꯂꯤꯕꯅꯤ꯫" "ꯕꯕꯥ!" "ꯍꯩ, ꯇꯥꯅꯤꯡꯗꯦ, ꯅꯁꯛꯇꯨ ꯌꯦꯡꯅꯤꯡꯗꯦ꯫ ꯅꯐꯤ ꯅꯔꯣꯟ ꯁꯦꯠꯆꯤꯜꯂꯒ ꯆꯥꯛꯈꯨꯝꯗ ꯆꯥꯛ ꯆꯥꯅꯕ ꯂꯥꯛꯑꯣ꯫ ꯏꯄꯥꯕꯨꯅꯦ ꯋꯥ ꯌꯥꯝꯅ ꯉꯥꯡꯍꯟꯒꯅꯨꯀꯣ꯫" ꯀꯦꯁꯣꯔꯁꯨ ꯃꯥꯒꯤ ꯍꯥꯏꯐꯝ ꯊꯣꯛꯄꯗꯨ ꯍꯥꯏꯔꯝꯂꯒ ꯊꯣꯛꯈ꯭ꯔꯦ꯫ ꯃꯄꯥꯅ ꯊꯣꯛꯈꯤꯕꯒ ꯗꯦꯕ ꯆꯨꯕꯥꯗꯨ ꯍꯥꯏꯐꯦꯠ ꯃꯦꯠꯇꯨꯅ ꯐꯝꯂꯒ ꯂꯩꯍꯧꯏ꯫ ꯁꯣꯝꯗ ꯁ꯭ꯀꯨꯜꯗꯨꯅ ꯀꯝꯗꯧꯔꯤ? ꯑꯣꯖꯥꯗꯨꯅ ꯈꯅꯥꯎ ꯅꯥꯕ ꯃꯈꯩ ꯂꯥꯏꯔꯤꯛꯇꯨ ꯀꯟꯅ ꯇꯥꯛꯂꯤ꯫ ꯑꯗꯨꯕꯨ ꯅꯨꯄꯤ ꯑꯍꯨꯝꯗꯨꯗꯤ ꯕꯦꯟꯆ ꯔꯣꯇꯦꯁꯟꯗ ꯂꯥꯁ ꯕꯦꯟꯆꯇꯒ ꯇꯥꯕꯗꯨꯗ ꯋꯥꯔꯤ ꯁꯥꯟꯅꯕꯗꯗꯤ ꯅꯨꯡꯉꯥꯏꯖꯕꯤ ꯍꯥꯏꯕꯗꯨ ꯑꯣꯏꯈ꯭ꯔꯦ꯫ ꯃꯣꯏꯒꯤ ꯃꯣꯏꯒꯤ ꯊꯣꯛꯄ ꯑꯃꯗꯒꯤ ꯑꯃ ꯂꯥꯝ ꯂꯥꯝꯗꯨꯅ ꯑꯁꯨꯝ ꯁꯥꯟꯅꯕꯗꯒꯤ ꯈꯨꯁꯤꯅ ꯃꯈꯥ ꯇꯥꯔꯛꯏ꯫ "ꯈꯪꯗ꯭ꯔꯦ ꯏꯕꯦꯝꯃ, ꯖꯣꯟꯁꯟꯗꯨꯁꯨ ꯃꯀꯣꯛ ꯆꯥꯛꯑꯦ꯫ ꯃꯊꯣꯡ ꯈꯪꯗꯕ ꯋꯥ ꯌꯥꯝ ꯉꯥꯡꯉꯤ꯫ ꯈꯠꯅꯕꯁꯨ ꯌꯥꯝ ꯍꯧꯋꯤ꯫" ꯄ꯭ꯔꯤꯒꯥꯂꯤꯅꯤꯅ, "ꯍꯟꯗꯛ ꯈꯠꯅꯕꯗꯗꯤ ꯅꯣꯏ ꯑꯅꯤ ꯆꯦꯟꯈ꯭ꯔꯅꯤ, ꯌꯥꯔꯔꯣꯏ꯫" "ꯇꯥꯅꯤꯡꯗꯦ ꯅꯨꯄꯤ, ꯆꯥꯅꯤꯡꯉꯥꯏ ꯊꯛꯅꯤꯡꯉꯥꯏ ꯂꯩꯇꯗꯅ ꯈꯔꯒ ꯀꯪꯉꯤꯁꯦ ꯑꯃꯨꯛ ꯍꯦꯟꯅ ꯀꯪꯂꯅꯤ꯫" ꯑꯅꯥꯃꯤꯀꯥ ꯅꯣꯛꯑꯒ, ꯑꯗꯨꯗꯤ ꯈꯪꯕꯣꯏꯔꯦ꯫ ꯈꯪꯗ꯭ꯔꯗꯤ ꯀꯩꯅꯣ? ꯑꯩ ꯒ꯭ꯌꯥꯟ ꯁꯨꯞꯇꯅꯤ ꯇꯥꯔꯤꯁꯦ꯫ ꯑꯗꯣ ꯑꯇꯩ ꯂꯥꯏꯔꯤ, ꯅꯪꯅ ꯀꯃꯥꯏ ꯇꯧꯁꯦ ꯍꯥꯏꯕꯅꯣ, ꯃꯤꯀꯥ?" ꯑꯅꯥꯃꯤꯀꯥ ꯁꯨꯂꯞ ꯇꯧꯅ, "ꯀꯔꯤꯅꯣ ꯀꯃꯥꯏ ꯇꯧꯕ ꯍꯥꯏꯕꯕꯣ?" ꯃ꯭ꯔꯤꯒꯥꯂꯤꯅꯤꯅ, "ꯈꯪꯗꯕ ꯁꯥꯒꯅꯨ ꯃꯤꯀꯥ꯫" "ꯍꯩꯃꯥ, ꯀꯔꯤꯅꯣ ꯃꯤ? ꯗꯦꯕꯒꯤ ꯋꯥꯔꯣ ꯅꯪꯅ ꯍꯥꯏꯁꯦ?" "ꯅꯠꯇꯦꯍꯦ, ꯁꯦꯅꯤꯌꯔꯗꯨꯒꯤꯅꯤ꯫" "ꯌꯥꯔꯦ ꯏꯕꯦꯝꯃ, ꯂꯥꯏꯔꯤꯛ ꯇꯥꯛꯏꯁꯦ ꯇꯥꯎ, ꯇꯥꯅꯤꯡꯗꯦꯀꯣ ꯅꯣꯏ꯫" ꯃ꯭ꯔꯤꯒꯥꯂꯤꯅꯤꯅ, "ꯐꯥꯒꯤ ꯅꯠꯇꯦ, ꯀꯩ ꯈꯨꯝꯃꯣ ꯍꯥꯏꯅꯣ?" "ꯇꯥꯅꯤꯡꯗꯦꯀꯣ꯫" ꯈꯨꯁꯤꯅ, "ꯈꯪꯗꯦ ꯈꯪꯗꯦ, ꯑꯩꯈꯣꯏꯗꯤ ꯌꯥꯔꯦ ꯍꯥꯏꯈ꯭ꯔꯅꯤ꯫" "ꯑꯁ, ꯑꯩ ꯇꯜꯂꯤꯀꯣ, ꯍꯩꯅꯗꯦ, ꯅꯣꯏ ꯆꯣꯞꯆꯅꯤ꯫" ꯃ꯭ꯔꯤꯒꯥꯂꯤꯅꯤꯅ, "ꯈꯪꯗꯦ ꯈꯪꯗꯦ, ꯌꯥꯔꯦ ꯍꯥꯏꯈ꯭ꯔꯅꯤ꯫ ꯑꯗꯨꯅ ꯄꯔꯥ ꯇꯥꯛꯏꯁꯦ ꯑꯃꯨꯛ ꯇꯥꯎ, ꯀ꯭ꯂꯥꯁꯤꯐꯤꯀꯦꯁꯟ ꯑꯣꯐ ꯂꯤꯖꯦꯟꯒ ꯍꯥꯏꯁꯦ꯫" ꯑꯅꯥꯃꯤꯀꯥꯗꯨ ꯃ꯭ꯔꯤꯒꯥꯂꯤꯅꯤꯒꯤ ꯋꯥꯗꯨꯗ ꯃ꯭ꯔꯤꯒꯥꯂꯤꯅꯤꯗ ꯈꯨꯄꯥꯛꯅ ꯊꯥꯔꯒ ꯍꯥꯏꯔꯛꯏ, "ꯑꯗꯨ ꯍꯥꯏꯔꯒ ꯀꯪꯂꯥ ꯌꯦꯟꯄꯥꯛ ꯅꯪꯕꯨ ꯆꯥꯅꯤꯡꯉꯤ꯫" ꯃ꯭ꯔꯤꯒꯥꯂꯤꯅꯤ ꯁꯨꯒꯠꯂꯒ ꯃꯥꯒꯤ ꯕꯥꯏꯑꯣꯂꯣꯖꯤ ꯂꯥꯏꯔꯤꯛꯇꯨ ꯍꯥꯏꯔꯞ ꯊꯥꯡꯒꯠꯂꯒ, "ꯁꯦ, ꯁꯤꯗ ꯂꯩꯔꯦ, ꯁꯦꯒꯥꯏꯔꯒ ꯅꯝꯃꯣ꯫ ꯅꯣꯏ ꯑꯗꯥꯏ ꯌꯥꯏꯉꯪꯂꯥ ꯍꯧꯕ꯭ꯔꯥ? ꯑꯩ ꯄꯤꯔꯛꯎꯔꯥ?" ꯈꯨꯁꯤꯅ, "ꯌꯥꯏꯉꯪꯂꯥꯗꯤ ꯑꯩꯅ ꯄꯤꯔꯁꯨ ꯌꯥꯏ꯫" ꯃ꯭ꯔꯤꯒꯥꯂꯤꯅꯤꯅ, "ꯐꯔꯦ, ꯑꯗꯨꯗꯤ ꯀ꯭ꯂꯥꯁꯔꯨꯝꯁꯤꯒꯤ ꯕꯥꯏꯑꯣ ꯂꯥꯏꯔꯤꯛ ꯂꯣꯏꯅꯅꯦ ꯈꯣꯝꯒꯠꯂꯁꯦ, ꯑꯗꯨꯒ ꯀꯛꯂꯁꯦ꯫" ꯑꯅꯥꯃꯤꯀꯥ ꯁꯨꯛꯂꯒ, "ꯌꯥꯔꯦ, ꯅꯣꯏ ꯋꯥꯊꯤ ꯌꯥꯝ ꯉꯥꯡꯉꯤ꯫" ꯑꯁꯣꯝꯅ ꯑꯣꯖꯥꯅ ꯇꯥꯛꯂꯤꯕꯗꯨ ꯇꯥꯗꯈꯩ ꯃꯈꯣꯏꯗꯤ ꯅꯨꯡꯉꯥꯏꯕ ꯁꯪꯁꯥꯔ ꯑꯃꯗ ꯇꯥꯎꯗꯨꯅ ꯂꯩꯔꯤ꯫ ꯁꯣꯝꯗꯅ ꯗꯦꯕꯅ ꯉꯝꯗꯨꯅ ꯁ꯭ꯀꯨꯜꯗꯨ ꯅꯝꯗꯅ ꯆꯠꯇ꯭ꯔꯦ꯫ ꯄꯨꯡ 11ꯔꯣꯝ ꯇꯥꯕ ꯑꯗꯥꯏꯗ ꯗꯦꯕ ꯃꯥꯒꯤ ꯒꯥꯔꯤꯗꯨ ꯊꯧꯗꯨꯅ ꯇꯣꯝꯊꯤꯟꯒꯤ ꯃꯌꯨꯝꯗ ꯂꯥꯛꯂꯝꯃꯤ꯫ ꯇꯣꯝꯊꯤꯟꯒꯤ ꯃꯌꯨꯝ ꯍꯦꯛ ꯌꯧꯕꯒ ꯇꯣꯝꯊꯤꯟꯒꯤ ꯃꯃꯥ ꯔꯥꯁꯤꯗ ꯇꯣꯝꯊꯤꯟꯒꯤ ꯊꯕꯛ ꯁꯨꯐꯝꯗꯨ ꯍꯪꯂꯒ ꯇꯣꯝꯊꯤꯟꯕꯨ ꯂꯧꯕ ꯂꯥꯛꯏ꯫ ꯁ꯭ꯀꯨꯜꯗꯅ ꯕ꯭ꯔꯦꯛ ꯊꯥꯕ ꯇꯥꯏꯃꯤꯡꯗꯨꯗ ꯖꯣꯟꯁꯟꯒ ꯖꯦꯛꯀꯁꯨ ꯅꯨꯄꯤ ꯑꯍꯨꯝꯗꯨꯒꯤ ꯃꯅꯥꯛꯇ ꯆꯪꯁꯤꯜꯂꯤ꯫ ꯖꯣꯟꯁꯟꯅ, "ꯃ꯭ꯔꯤꯒꯥꯂꯤꯅꯤ, ꯅꯪꯗꯤ ꯀꯝꯗꯧꯔꯦ? ꯑꯩꯈꯣꯏ ꯑꯃꯁꯤꯗꯤ ꯀꯔꯤ ꯅꯤꯁꯥꯅꯣ ꯈꯪꯗ꯭ꯔꯦ꯫" ꯃ꯭ꯔꯤꯒꯥꯂꯤꯅꯤꯅ ꯈꯨꯝꯒꯦ ꯇꯧꯕꯒ ꯈꯨꯁꯤꯅ, "ꯌꯥꯔꯦ, ꯃꯤ ꯃꯃꯥꯡꯗ ꯈꯠꯅꯕ ꯍꯧꯔꯛꯀꯅꯨ, ꯇꯥꯅꯤꯡꯗꯦ꯫" ꯖꯦꯛꯅ, "ꯍꯥꯏꯁꯨ ꯍꯥꯏꯕꯅꯤ, ꯅꯈꯣꯏ ꯑꯅꯤꯁꯦ ꯍꯨꯏꯒ ꯍꯧꯗꯣꯡꯒꯅꯤ꯫" "ꯃꯥꯅꯦ, ꯃꯥꯅꯦ, ꯄꯨꯂꯤꯁꯀꯅ ꯍꯥꯏꯔꯝꯒꯅꯤ, ꯂꯦꯝꯂꯩꯒ ꯂꯩꯀꯪꯒꯅꯤ꯫" ꯖꯣꯟꯁꯟꯅ, "ꯃꯥꯅꯦ, ꯃꯥꯅꯦ, ꯂꯥꯁꯇ ꯃꯦ ꯇꯦꯔꯥ ꯗꯨꯁꯃꯟꯒ ꯍꯥꯏꯅꯔꯛꯇꯣꯏꯅꯦ꯫" ꯈꯨꯁꯤꯅ, ꯃꯤꯀꯨꯞꯇꯨꯅꯦ ꯉꯥꯏꯔꯤꯕ꯫ ꯂꯨꯍꯣꯡꯕꯒꯤ ꯑꯍꯤꯡꯗꯨꯔꯣ? ꯍꯟꯗꯛꯇꯤ ꯈꯪꯍꯧꯗꯦ, ꯈꯨꯁꯤꯅ ꯃꯅꯥꯛꯇ ꯂꯩꯔꯤꯕ ꯅꯣꯠꯕꯨꯛ ꯑꯃꯅ ꯖꯣꯟꯁꯟꯗ ꯈꯪꯊꯥ ꯊꯥꯔꯛꯂꯝꯃꯤ꯫ ꯃꯃꯥꯏꯁꯦ ꯏꯀꯥꯏꯕ ꯌꯥꯝ ꯈꯪꯗꯦ, ꯁꯝ ꯇꯣꯠꯄ꯭ꯔꯥ ꯈꯪꯗꯤꯌꯦ꯫ ꯖꯦꯛꯁꯨ ꯖꯣꯟꯁꯟꯗ ꯑꯣꯟꯁꯤꯜꯂꯒ, "ꯍꯥꯏꯁꯨ ꯍꯥꯏꯕꯅꯦ, ꯅꯪ ꯌꯥꯝ ꯂꯦꯝꯗꯦ ꯖꯣꯟꯁꯟ꯫" ꯋꯥꯗꯨ ꯍꯥꯏꯔꯒ ꯐꯥꯛ ꯐꯥꯛ ꯅꯣꯛꯁꯤꯜꯂꯤ꯫ ꯈꯨꯁꯤꯅ, "ꯅꯣꯏ ꯂꯩꯔꯦꯅꯕꯣ ꯑꯁꯨꯃꯥꯏꯅ ꯇꯧꯔꯁꯤꯅꯗꯤ, ꯅꯣꯏ ꯂꯩꯇ꯭ꯔꯗꯤ ꯀꯃꯥꯏ ꯇꯧꯔꯝꯂꯅꯤ ꯈꯪ?" "ꯑꯗꯨꯗꯤ ꯏꯪꯂꯤꯁ ꯐꯤꯂꯝꯒ ꯃꯥꯜꯂꯝꯅꯤꯉꯣ꯫" ꯔꯤꯒꯥꯂꯤꯅꯤꯅ ꯃꯣꯂꯤ ꯃꯣꯂꯤ ꯍꯥꯏꯔꯛꯄꯅꯤ꯫ ꯍꯟꯗꯛꯃꯨꯛꯇꯤ ꯑꯅꯥꯃꯤꯀꯥꯅ ꯔꯤꯒꯥꯂꯤꯅꯤꯗ ꯈꯨꯄꯥꯛꯅ ꯈꯪꯊꯥ ꯊꯥꯔꯛꯏ꯫ ꯔꯤꯒꯥꯂꯤꯅꯤ ꯏꯈꯪ ꯈꯪꯅ, "ꯀꯩꯅꯣ ꯏꯕꯦꯝꯃ, ꯅꯀꯣꯛ ꯆꯥꯛꯏꯗꯨꯅ?" ꯑꯅꯥꯃꯤꯀꯥ ꯈꯨꯝꯂꯛꯇꯦ, ꯇꯨꯃꯤꯟ ꯂꯩꯈ꯭ꯔꯦ꯫ ꯃꯇꯥꯡꯗꯨꯗ ꯖꯦꯛꯅ ꯋꯥꯔꯤ ꯑꯃꯔꯣꯝꯗ ꯊꯩꯗꯣꯔꯛꯇꯨꯅ ꯋꯥꯔꯤ ꯁꯥꯔꯛꯏ꯫ "ꯍꯥꯏꯁꯦ ꯍꯥꯏꯕꯅꯤ ꯃꯤꯀꯥ, ꯅꯪꯁꯦ ꯑꯩꯈꯣꯏ ꯗꯦꯕꯅ ꯌꯥꯝ ꯅꯨꯡꯁꯤꯕꯅꯦ꯫" ꯈꯨꯁꯤꯅ, "ꯅꯣꯏ ꯍꯥꯏꯅꯖꯧꯀꯣ ꯐꯖꯅ, ꯑꯩꯈꯣꯏ ꯈꯪꯗꯦ꯫" ꯖꯦꯛꯅ, "ꯑꯗꯣ ꯃꯤꯀꯥ, ꯅꯪꯅꯁꯨ ꯑꯗꯨꯝ ꯋꯥꯔꯤꯗꯣ ꯐꯖꯅ ꯁꯥꯟꯅꯕꯤꯌꯨ꯫ ꯃꯥꯅ ꯍꯩꯅꯗꯕ ꯃꯥꯟꯕ ꯅꯦꯆꯔ ꯎꯠꯄꯗꯣ ꯃꯥꯁꯨ ꯅꯨꯡꯉꯥꯏꯔꯝꯃꯣꯏ꯫" ꯔꯤꯒꯥꯂꯤꯅꯤꯅ, "ꯍꯩꯅꯗꯕ ꯅꯠꯇꯦ, ꯃꯁꯥꯏꯅꯦ꯫ ꯁꯤꯗꯁꯨ ꯇꯨꯃꯤꯟꯅ ꯂꯩꯔꯤꯁꯦ ꯎꯗ꯭ꯔꯣ?" ꯖꯣꯟꯁꯟꯅ, "ꯇꯨꯃꯤꯟ ꯂꯩꯁꯤꯟꯕꯗꯤ ꯌꯥꯔꯣꯏ꯫" ꯈꯨꯁꯤꯅ, "ꯃꯤ ꯑꯉꯥꯡꯗ ꯐꯠꯇꯕ ꯏꯟꯁꯤꯟꯒꯅꯨ, ꯇꯧꯍꯩꯗꯦ꯫" "ꯑꯣꯔꯦꯍꯦ ꯏꯕꯨꯡꯉꯣ ꯅꯪ ꯌꯥꯝꯅ꯫" "ꯃꯤ ꯑꯉꯥꯡꯗ ꯐꯠꯇꯕ ꯏꯟꯁꯤꯟꯒꯅꯨ, ꯇꯧꯍꯩꯗꯦ꯫" "ꯑꯣꯔꯦꯍꯦ ꯏꯕꯨꯡꯉꯣ ꯅꯪ ꯑꯃ꯫" ꯑꯁꯨꯝꯅ ꯃꯈꯣꯏ ꯃꯁꯦꯟꯁꯨ ꯋꯥ ꯋꯥ ꯅꯣꯛꯇꯨꯅ ꯋꯥꯔꯤ ꯋꯥꯇꯥꯏ ꯁꯥꯟꯅꯔꯤ꯫ ꯑꯗꯨꯕꯨ ꯉꯁꯤꯗꯤ ꯁꯪꯀꯔꯒ ꯅꯤꯇꯦꯁꯀꯁꯨ ꯀ꯭ꯂꯥꯁ 11ꯗ ꯀꯥꯔꯛꯇ꯭ꯔꯤ꯫ ꯅꯨꯡꯁꯤꯗꯕꯗꯤ ꯅꯠꯇꯦ, ꯅꯨꯡꯁꯤꯔꯤꯕꯅꯤ꯫ ꯑꯗꯨꯕꯨ ꯍꯟꯖꯤꯟ ꯍꯟꯖꯤꯟ ꯇꯛꯂꯨꯔꯒ ꯀꯔꯤ ꯑꯃꯨꯛ ꯈꯟꯈꯤꯕ ꯍꯥꯏꯕ ꯋꯥꯈꯜꯁꯤꯅ ꯂꯝꯖꯤꯡ ꯑꯣꯏꯗꯨꯅ ꯉꯁꯤꯗꯤ ꯁꯪꯀꯔꯁꯨ ꯑꯃꯨꯛ ꯇꯨꯃꯤꯟꯅ ꯂꯩꯔꯤꯕꯅꯤ꯫ ꯗꯦꯕꯅ ꯇꯣꯝꯊꯤꯟꯒꯤ ꯊꯕꯛ ꯁꯨꯐꯝꯗ ꯂꯥꯛꯏꯕꯗꯨꯁꯨ ꯌꯧꯔꯛꯇꯨꯅ ꯇꯞꯅ ꯇꯞꯅ ꯃꯈꯣꯡꯗꯨ ꯌꯨꯝꯂꯣꯝꯗ ꯊꯥꯡꯗꯨꯅ ꯆꯪꯂꯛꯄꯒ ꯂꯥꯞꯇꯛꯅ ꯃꯀꯣꯛꯇꯨ ꯈꯨꯗꯩ ꯑꯃꯅ ꯀꯨꯞꯂꯒ ꯂꯩꯉꯣꯏ ꯍꯣꯜꯂꯤꯕ ꯇꯣꯝꯊꯤꯟꯗꯨ ꯂꯥꯞꯇꯛꯅ ꯗꯦꯕꯅ ꯌꯦꯡꯗꯨꯅ ꯂꯩ꯫ ꯁꯦꯀꯦꯟ ꯈꯔꯗꯤ ꯑꯁꯨꯝꯅ ꯌꯦꯡꯂꯝꯕꯗꯒꯤ ꯗꯦꯕꯁꯨ ꯆꯪꯁꯤꯟꯕꯒ ꯇꯣꯝꯊꯤꯟꯅ ꯂꯩꯉꯣꯏꯗꯨ ꯃꯀꯣꯛꯇ ꯊꯥꯡꯒꯠꯇꯨꯅ ꯄꯨꯒꯦ ꯇꯧꯕꯒ ꯃꯈꯥꯗ ꯅꯥꯟꯊꯒꯦ ꯇꯧꯕꯗꯨꯗ ꯗꯦꯕꯅ ꯆꯪꯁꯤꯟꯗꯨꯅ ꯂꯩꯉꯣꯏ ꯍꯥꯞꯄ ꯀꯣꯝꯄꯥꯛꯇꯨ ꯁꯠ ꯐꯥꯗꯨꯅ ꯊꯝꯃꯤ꯫ ꯇꯨꯡꯗꯒꯤ ꯀꯅꯥꯒꯨꯝꯕ ꯑꯃꯅ ꯉꯥꯡꯂꯛꯄꯗꯨꯗ ꯇꯣꯝꯊꯤꯟꯁꯨ ꯃꯃꯥꯏꯗꯨ ꯂꯩꯊꯣꯔꯛꯇꯨꯅ ꯌꯦꯡꯕꯗ ꯗꯦꯕ ꯑꯣꯏꯔꯝꯕꯗꯨꯗ ꯃꯃꯤꯠꯇꯨ ꯀꯨꯞꯇꯅ ꯁꯪꯇ꯭ꯔꯤꯛ ꯌꯦꯡꯗꯨꯅ ꯅꯥꯁꯣꯟ ꯄꯤꯛꯅ ꯀꯧꯔꯛꯏ, "ꯗꯦꯕ!" ꯋꯥꯍꯩ ꯑꯁꯤꯈꯛꯇꯤ ꯑꯍꯦꯟꯕ ꯇꯣꯉꯥꯟꯕ ꯑꯃ ꯑꯃꯨꯛ ꯊꯣꯛꯂꯛꯈꯤꯗ꯭ꯔꯦ ꯇꯣꯝꯊꯤꯟꯒꯤ ꯆꯤꯝꯕꯥꯜꯗꯒꯤ꯫ ꯗꯦꯕ ꯇꯣꯝꯊꯤꯟꯅꯁꯨ ꯄꯥꯏꯔꯤꯕ ꯀꯣꯝꯄꯥꯛꯇꯨ ꯂꯧꯗꯨꯅ ꯃꯈꯥꯗ ꯇꯞꯅ ꯊꯝꯃꯤ꯫ ꯋꯥꯍꯩ ꯑꯃꯠꯇꯗꯤ ꯍꯥꯏꯔꯛꯇꯦ꯫ ꯑꯃꯨꯛ ꯀꯣꯝꯄꯥꯛꯇꯨ ꯊꯝꯃꯒ ꯅꯣꯡꯈꯠꯇꯨꯅ ꯗꯦꯕ ꯇꯣꯝꯊꯤꯟꯗ ꯃꯨꯟꯅ, ꯌꯥꯝꯅ ꯃꯨꯟꯅ ꯌꯦꯡꯗꯨꯅ ꯂꯩ꯫ ꯑꯁꯨꯝ ꯌꯦꯡꯂꯝꯕꯗꯒꯤ ꯗꯦꯕꯒꯤ ꯃꯤꯠꯂꯨꯗꯒꯤ ꯄꯤꯔꯥꯡꯁꯨ ꯇꯞꯅ ꯁꯤꯟꯊꯔꯛꯏ꯫ ꯃꯤꯀꯨꯞ ꯈꯔꯒꯤ ꯃꯇꯨꯡꯗ ꯗꯦꯕꯒꯤ ꯃꯤꯠꯂꯨꯗꯒꯤ ꯁꯤꯟꯊꯔꯛꯄ ꯄꯤꯔꯥꯡꯗꯨ ꯇꯣꯝꯊꯤꯟꯅ ꯅꯨꯡꯁꯤꯅ ꯇꯩꯊꯣꯛꯄꯤꯔꯤ꯫ ꯗꯦꯕ ꯇꯣꯝꯊꯤꯟꯒꯤ ꯃꯈꯨꯠꯇꯨ ꯐꯥꯗꯨꯅ, "ꯅꯪ ꯑꯩꯒꯤ ꯃꯤꯠꯀꯤ ꯄꯤꯁꯦ ꯀꯔꯤꯒꯤ ꯇꯩꯊꯣꯛꯏꯅꯣ ꯇꯣꯝꯊꯤꯟ? ꯑꯩꯅ ꯅꯪꯒꯤ ꯀꯣꯜ ꯏꯒꯅꯣꯔ ꯇꯧꯔꯨꯕ ꯑꯩ ꯂꯥꯜꯂꯤ ꯇꯣꯝꯊꯤꯟ, ꯑꯩ ꯅꯪꯉꯣꯟꯗ ꯂꯥꯜꯂꯦ꯫ ꯋꯥꯏ? ꯑꯗꯨꯕꯨ ꯇꯣꯝꯊꯤꯟ, ꯅꯪ ꯌꯥꯝ ꯐꯠꯇꯦ꯫ ꯑꯩ ꯉꯁꯤꯁꯨ ꯍꯧꯖꯤꯛꯁꯨ ꯍꯥꯏꯒꯦ, ꯅꯪ ꯌꯥꯝ ꯐꯠꯇꯦ꯫ ꯅꯪ ꯋꯥ ꯌꯥꯝꯅ ꯂꯣꯠꯂꯦ꯫ ꯑꯩ ꯅꯪꯕꯨ ꯋꯥꯔꯧꯏ꯫ ꯅꯪꯅ ꯑꯩꯕꯨ ꯋꯥꯔꯧꯅꯕ ꯊꯕꯛ ꯇꯠꯇꯅ ꯇꯧꯏ꯫ ꯑꯩꯁꯤꯕꯨ ꯑꯇꯣꯞꯄ꯭ꯔꯣ? ꯚꯥꯏ, ꯑꯩꯅ ꯍꯥꯏꯁꯦ ꯇꯥꯅꯤꯡꯗꯦ꯫ ꯑꯩ ꯅꯪꯅ ꯉꯥꯡꯕ ꯑꯃꯠꯇ ꯇꯥꯅꯤꯡꯗꯦ꯫ ꯅꯪꯅꯗꯤ ꯄꯥꯝꯃꯦ ꯂꯝꯕꯤꯗ ꯈꯛ ꯊꯦꯡꯅꯔꯒ ꯚꯥꯏ, ꯃꯔꯨꯞ, ꯑꯗꯨ ꯑꯗꯥꯅ ꯀꯧꯅꯕ, ꯑꯗꯨ ꯈꯛꯀꯤ ꯑꯣꯏꯅ꯫ ꯑꯗꯨꯕꯨ ꯑꯩꯗꯤ ꯑꯗꯨꯒꯨꯝꯕꯗꯣ ꯄꯥꯝꯗꯦ꯫ ꯑꯩꯅ ꯅꯪꯕꯨ ꯑꯁꯦꯡꯕ ꯃꯔꯨꯞ ꯑꯣꯏꯅ ꯈꯜꯂꯒ ꯅꯪꯅ ꯑꯩꯕꯨ ꯏꯟꯊꯣꯛꯑꯦ꯫ ꯅꯪ ꯌꯥꯝ ꯐꯠꯇꯦ꯫" ꯃꯥꯒꯤ ꯉꯥꯡꯅꯤꯡꯕꯗꯨ ꯄꯦꯟꯅ ꯗꯦꯕ ꯉꯥꯡꯂꯤ꯫ ꯑꯗꯨꯕꯨ ꯃꯥꯒꯤ ꯃꯤꯠꯂꯨꯗꯒꯤ ꯇꯥꯔꯛꯂꯤꯕ ꯄꯤꯔꯥꯡꯗꯨꯗꯤ ꯂꯦꯞꯇꯦ, ꯑꯗꯨꯃꯛ ꯁꯤꯟꯊꯔꯤ꯫ ꯃꯤꯀꯨꯞꯁꯤꯗ ꯇꯣꯝꯊꯤꯟꯁꯨ ꯃꯥꯒꯤ ꯃꯔꯨꯞꯀꯤ ꯃꯤꯠꯀꯤ ꯄꯤꯗꯨ ꯇꯩꯊꯣꯛꯂꯨꯕ ꯇꯧꯔꯨꯗ꯭ꯔꯦ, ꯃꯔꯥꯜ ꯂꯩꯔꯕ ꯑꯃꯒꯨꯝ꯫ ꯗꯦꯕ ꯃꯈꯨꯠꯇꯨꯅ ꯃꯄꯤꯗꯨ ꯐꯠ ꯐꯠ ꯅꯥꯟꯗꯨꯅ ꯇꯩꯊꯣꯛꯑꯒ ꯇꯣꯝꯊꯤꯟꯒꯤ ꯃꯈꯨꯠꯇꯨ ꯈꯪꯄꯥꯏ ꯄꯥꯏꯗꯨꯅ ꯆꯤꯡꯂꯒ ꯄꯨꯏ꯫ ꯇꯣꯝꯊꯤꯟ ꯋꯥꯍꯩ ꯑꯃꯠꯇ ꯍꯥꯏꯗꯅ ꯇꯤꯉꯛ ꯇꯤꯉꯛ ꯌꯦꯡꯂꯒ ꯗꯦꯕꯅ ꯆꯤꯡꯗꯨꯅ ꯄꯨꯔꯤꯕꯗꯨ ꯇꯨꯃꯤꯟꯅ ꯏꯟꯅꯔꯤ꯫ ꯃꯈꯣꯡ ꯂꯥꯎꯅ ꯂꯥꯎꯅ ꯊꯥꯡꯂꯤꯕ ꯃꯈꯣꯡꯗꯨꯒꯤ ꯇꯨꯡ ꯏꯟꯗꯨꯅ ꯆꯠꯂꯤꯕ ꯇꯣꯝꯊꯤꯟꯗꯨ ꯗꯦꯕꯗ ꯍꯥꯏꯐꯦꯠ ꯌꯦꯡꯂꯒ ꯏꯃꯛ ꯃꯛꯂꯕ ꯃꯥꯏꯊꯣꯡꯗ ꯃꯃꯤ ꯁꯥꯃꯤ ꯃꯤꯅꯣꯛ ꯑꯃꯗꯤ ꯇꯝꯂꯛꯏ꯫ ꯅꯥꯏꯇꯣꯝ ꯇꯥꯕ ꯖꯥꯇꯤꯗ ꯃꯉꯥ ꯅꯥꯏꯅ ꯉꯥꯜꯂꯤꯕ ꯃꯔꯨꯞꯀꯤ ꯅꯨꯡꯁꯤꯕꯅ ꯏꯃꯝ ꯃꯝꯅ ꯂꯩꯔꯝꯕ, ꯑꯀꯨꯠ ꯑꯇꯣꯡ ꯅꯥꯏꯔꯝꯕ ꯄꯨꯟꯁꯤ ꯇꯥꯡꯀꯛ ꯂꯝꯕꯦꯜꯗ ꯈꯪꯂꯦꯝ ꯃꯉꯥꯜ ꯉꯥꯟꯊꯣꯛꯂꯔꯣꯏ ꯈꯪꯂꯕ, ꯈꯨꯕꯝ ꯆꯦꯠꯅ ꯄꯥꯏꯈ꯭ꯔꯕ ꯅꯥꯏꯇꯣꯝ ꯇꯥꯕ ꯖꯥꯇꯤꯒꯤ ꯄꯨꯟꯁꯤꯒꯤ ꯂꯝꯕꯦꯜ ꯇꯥꯛꯂꯤꯕ ꯃꯉꯥꯜ ꯑꯣꯏꯅ ꯃꯔꯨꯞꯅ꯫ All the world is a stage, and all the men and women merely players. They have their exits and entrances, and one man in his time plays many parts. ꯁꯦꯛꯁꯄꯤꯌꯔꯒꯤ ꯑꯦꯁ ꯌꯨ ꯂꯥꯏꯛ ꯍꯥꯏꯕ ꯅꯣꯚꯦꯜ ꯑꯁꯤꯗ ꯑꯁꯨꯝꯅ ꯏꯔꯝꯕꯅꯔꯥ, ꯉꯁꯤ ꯇꯣꯝꯊꯤꯟꯅ ꯂꯧꯔꯝꯂꯤꯕ ꯐꯤꯔꯦꯞ ꯑꯁꯤꯅ? ꯑꯃꯨꯛꯁꯨ ꯄꯨꯟꯁꯤ ꯍꯥꯏꯕꯁꯤ ꯂꯥꯟꯐꯝꯅꯤ ꯍꯥꯏꯕꯒꯤ ꯈꯨꯗꯝ ꯑꯣꯏꯅꯕ꯭ꯔꯥ, ꯉꯁꯤ ꯃꯥꯅ ꯂꯧꯔꯝꯂꯤꯕ ꯐꯤꯔꯦꯞꯁꯨ? ꯗꯦꯕꯅ ꯇꯣꯝꯊꯤꯟꯕꯨ ꯑꯁꯨꯝ ꯃꯈꯨꯠ ꯄꯥꯏꯗꯨꯅ ꯆꯤꯡꯂꯒ ꯃꯌꯨꯝ ꯌꯧꯔꯛꯄꯒ ꯄꯥꯏꯔꯝꯕ ꯃꯈꯨꯠꯇꯨ ꯇꯞꯅ ꯊꯥꯗꯣꯔꯛꯂꯝꯃꯤ꯫ ꯃꯈꯨꯠꯇꯨ ꯍꯦꯛ ꯊꯥꯗꯣꯛꯄꯒ ꯗꯦꯕ ꯇꯣꯝꯊꯤꯟꯗ ꯑꯣꯟꯁꯤꯟꯗꯨꯅ ꯍꯪꯂꯛꯏ, "ꯑꯩꯁꯦ ꯀꯅꯥꯅꯣ ꯇꯣꯝꯊꯤꯟ?" ꯇꯣꯝꯊꯤꯟ ꯈꯨꯝꯗꯦ, ꯇꯨꯃꯤꯟꯅ ꯂꯩ꯫ ꯗꯦꯕ ꯇꯣꯝꯊꯤꯟꯒꯤ ꯂꯦꯡꯖꯨꯝꯗ ꯄꯥꯏꯗꯨꯅ ꯍꯪꯉꯤ, "ꯑꯩꯁꯦ ꯀꯅꯥꯅꯣ? ꯈꯨꯝꯃꯣ ꯇꯣꯝꯊꯤꯟ꯫" ꯇꯣꯝꯊꯤꯟ ꯃꯃꯥꯏꯗꯨ ꯅꯣꯟꯊꯗꯨꯅ ꯂꯩꯔꯒ ꯇꯞꯅ, "ꯑꯩ ꯂꯥꯜꯂꯦ ꯗꯦꯕ꯫ ꯅꯪ ꯋꯥꯍꯪꯗꯣ ꯍꯪꯂꯅꯨ꯫" "ꯑꯩꯗꯤ ꯍꯪꯅꯤꯡꯉꯤ꯫ ꯅꯪ ꯋꯥꯈꯜ ꯌꯥꯝ ꯌꯥꯎꯗꯦ꯫ ꯇꯣꯝꯊꯤꯟ, ꯃꯤ ꯃꯆꯥ ꯇꯥꯕ ꯊꯕꯛ ꯌꯥꯝ ꯇꯧꯏ ꯅꯪ꯫" ꯏꯇꯞ ꯇꯞꯅ ꯈꯨꯝꯂꯛꯄ ꯇꯣꯝꯊꯤꯟꯒꯤ "ꯎꯝ" ꯍꯥꯏꯕ ꯋꯥꯍꯩꯗꯨꯗ ꯗꯦꯕ ꯅꯣꯛꯐꯦꯠ ꯇꯧꯗꯨꯅ ꯉꯥꯡꯂꯛꯏ, "ꯔꯤꯄꯣꯔꯠ ꯕꯨꯛ ꯁꯥꯔꯤꯕ?" ꯇꯣꯝꯊꯤꯟ ꯏꯇꯞ ꯇꯞꯅ ꯈꯨꯝꯂꯛꯏ, "ꯑꯗꯨ ꯅꯠꯇꯦꯗ ꯚꯥꯏ꯫ ꯆꯦꯡꯐꯨꯗꯅ ꯆꯦꯡ ꯃꯔꯨ ꯑꯃꯠꯇ ꯌꯥꯎꯗ꯭ꯔꯒ ꯑꯩꯅ ꯀꯃꯥꯏꯅ ꯂꯥꯏꯔꯤꯛ ꯇꯝꯃꯒ ꯂꯩꯗꯣꯏꯅꯣ? ꯇꯣꯝꯊꯤꯟ꯫" "ꯗꯦꯕ, ꯄꯨꯟꯁꯤꯁꯦ ꯅꯨꯡꯉꯥꯏꯕ ꯈꯔꯅ ꯄꯪꯅꯨꯡꯗ ꯅꯨꯡꯉꯥꯏꯔꯁꯨ, ꯑꯋꯥꯕ ꯑꯩꯈꯣꯏꯗꯤ ꯑꯋꯥꯕꯒꯤ ꯃꯁꯛꯅꯤ ꯍꯥꯏꯅꯩꯗꯅ, ꯏꯅꯥꯛ ꯈꯨꯟꯕ 10ꯅ ꯂꯥꯏꯔꯕ ꯑꯃ ꯁꯧꯒꯠꯄ ꯉꯝꯗꯦ ꯍꯥꯏꯗꯅ꯫ ꯃꯗꯣ ꯅꯨꯡꯁꯤꯕ ꯐꯥꯎꯗꯕꯒꯤꯅꯤ꯫ ꯄꯨꯝꯅꯃꯛ ꯅꯨꯡꯁꯤꯕ ꯍꯥꯏꯕ ꯋꯥꯍꯩꯁꯤꯅ ꯍꯧꯔꯛꯐꯝ ꯑꯣꯏꯍꯜꯂꯣ, ꯉꯝꯗꯕ ꯂꯩꯔꯣꯏ꯫ ꯀꯥꯂꯤꯗꯥꯁ ꯅꯤꯡꯁꯤꯡꯉꯨ, ꯃꯍꯥꯛꯁꯨ ꯅꯨꯡꯁꯤꯕ ꯍꯥꯏꯕ ꯋꯥꯍꯩꯁꯤꯅ ꯄꯨꯝꯅꯃꯛꯀꯤ ꯊꯧꯅꯥ ꯑꯣꯏꯗꯨꯅ ꯉꯝꯗꯕ ꯍꯥꯏꯕ ꯑꯃꯃꯨꯛ ꯂꯩꯈꯤꯗꯕꯅꯤ꯫ ꯑꯃꯨꯛꯁꯨ ꯍꯦꯂꯦꯟꯒꯤꯗꯃꯛ ꯇ꯭ꯔꯣꯏ ꯇꯨꯝꯈꯤꯕꯗꯣ꯫ ꯑꯩꯗꯤ ꯍꯦꯂꯦꯟꯅ ꯃꯁꯛ ꯐꯖꯕꯒꯤꯅꯤ ꯍꯥꯏꯅꯤꯡꯗꯦ, ꯅꯨꯡꯁꯤꯕ ꯍꯦꯟꯃꯟꯕꯒꯤꯅꯤ ꯍꯥꯏꯅꯤꯡꯉꯤ꯫ ꯑꯗꯨꯅ ꯑꯩꯗꯤ ꯅꯨꯡꯁꯤꯕꯕꯨ ꯑꯋꯥꯡꯕ ꯊꯥꯛꯇ ꯏꯀꯥꯏ ꯈꯨꯝꯅꯒꯅꯤ꯫ ꯗꯦꯕ, ꯃꯤꯁꯦ ꯃꯁꯛ ꯃꯆꯨ ꯈꯦꯠꯅꯕꯒꯤ ꯃꯇꯨꯡ ꯏꯟꯅ ꯋꯥꯈꯜꯁꯨ ꯈꯦꯠꯅꯩ꯫ ꯂꯨꯏ ꯍꯥꯏꯗꯨꯅ ꯂꯣꯛꯇꯥꯛꯀꯤ ꯏꯁꯤꯡꯕꯨ ꯀꯅꯥꯅ ꯁꯣꯛꯀꯠꯇꯨꯅ ꯊꯛꯅꯒꯦ? ꯅꯝꯕꯨꯜ ꯇꯨꯔꯦꯟꯒꯤ ꯏꯁꯤꯡꯕꯨ ꯀꯅꯥꯅ ꯁꯤꯖꯤꯟꯅꯒꯦ? ꯗꯦꯕ ꯑꯆꯝꯕ ꯃꯤꯅꯣꯛ ꯑꯃ ꯅꯣꯛꯂꯒ ꯇꯞꯅ ꯈꯨꯝꯂꯛꯏ꯫ ꯏꯔꯨ ꯂꯨꯕ ꯂꯣꯛꯇꯥꯛꯀꯤ ꯏꯁꯤꯡꯗꯨꯗꯤ ꯑꯩꯒꯤ ꯅꯠꯇꯦ ꯇꯣꯝꯊꯤꯟ꯫ ꯑꯃꯨꯛꯁꯨ ꯏꯃꯣꯠ ꯃꯣꯠꯄ ꯅꯝꯕꯨꯜ ꯇꯨꯔꯦꯟꯒꯤ ꯏꯁꯤꯡꯁꯨ ꯅꯠꯇꯦ꯫ ꯑꯩꯗꯤ ꯁꯨꯞꯅꯇꯒꯤ ꯏꯀꯪ ꯊꯣꯛꯂꯕ ꯃꯇꯝꯗ ꯆꯨꯔꯛꯄ ꯅꯣꯡꯂꯤꯛꯇꯨ ꯈꯛ ꯑꯣꯏꯒꯦ꯫ ꯊꯧꯅꯥ ꯍꯥꯞꯄꯤꯕꯅꯦ ꯅꯪꯒꯤꯗꯣ꯫ ꯃꯥꯟꯗ꯭ꯔꯕꯣ? ꯑꯣꯏꯅꯝꯕ ꯑꯃ ꯌꯥꯎꯅ ꯃꯥꯜꯂꯦ꯫ ꯑꯗꯣ ꯁꯤꯅ ꯑꯃ ꯑꯣꯏꯈ꯭ꯔꯁꯨ, ꯅꯪꯅ ꯁ꯭ꯀꯨꯜ ꯀꯥꯗ꯭ꯔꯤꯁꯤꯅ ꯀꯔꯤꯒꯤ? ꯅꯪ ꯂꯥꯛꯇ꯭ꯔꯒ ꯑꯩꯅ ꯀꯃꯥꯏ ꯀꯥꯗꯣꯏꯅꯣ? ꯏꯁ, ꯈꯪꯅꯕ ꯑꯣꯏꯅꯕꯤ ꯇꯥꯏꯞꯇꯒ꯫ ꯑꯦ, ꯅꯪꯒ ꯑꯩꯒ ꯈꯪꯅꯗ꯭ꯔꯣ? ꯌꯥꯔꯦ ꯃꯤꯅꯥꯏ, ꯆꯥꯛ ꯊꯣꯡꯒꯠꯂꯒ ꯆꯥꯈꯤꯁꯦ, ꯑꯗꯨꯒ ꯍꯟꯈ꯭ꯔꯣ ꯅꯪꯁꯨ꯫ ꯑꯅꯤꯗꯨ ꯑꯃꯨꯛ ꯅꯣꯛꯃꯤꯟꯅꯗꯨꯅ ꯏꯃꯨꯡꯗ ꯄ꯭ꯔꯞ ꯄ꯭ꯔꯞ ꯆꯪꯂꯛꯂꯝꯃꯤ꯫ ꯃꯈꯣꯏꯅ ꯏꯃꯨꯡꯗ ꯆꯪꯂꯛꯄꯗꯗꯤ ꯃꯃꯥ ꯏꯕꯦꯝꯃ ꯔꯥꯁꯤꯁꯨ ꯏꯁꯤ ꯁꯤꯅ ꯇꯨꯝꯊꯗꯨꯅ ꯂꯩꯔꯝꯃꯤ꯫ ꯁ꯭ꯀꯨꯜꯒꯤ ꯁꯨꯇꯤ ꯊꯥꯔꯒ ꯃꯔꯤ ꯃꯔꯤ ꯀꯨꯝꯊꯔꯛꯄ ꯃꯇꯝ ꯑꯗꯨꯗ ꯃꯥꯒꯤ ꯃꯥꯒꯤ ꯊꯣꯛꯄ ꯋꯥꯔꯤ ꯁꯥ ꯁꯥꯗꯨꯅ ꯊꯣꯛꯅꯔꯛꯄꯗ ꯁꯪꯀꯔꯅ ꯃ꯭ꯔꯤꯒꯥꯂꯤꯅꯤ ꯍꯣꯏꯗ ꯍꯥꯏꯐꯦꯠ ꯍꯥꯏꯐꯦꯠ ꯌꯦꯡꯂꯛꯄꯗꯨ ꯎꯕꯗ ꯃ꯭ꯔꯤꯒꯥꯂꯤꯅꯤ ꯅꯣꯛꯃꯤ ꯅꯣꯛꯃꯤ ꯇꯧꯗꯨꯅ ꯉꯥꯡꯂꯛꯏ, "ꯅꯪ ꯑꯝꯇꯗꯤ ꯈꯜꯂꯨꯍꯦ ꯑꯃꯤꯀꯥ꯫ ꯅꯪ ꯑꯝꯇꯗꯤ ꯈꯜꯂꯨꯍꯦ ꯃꯤꯀꯥ꯫ ꯂꯥꯕꯁꯦ ꯑꯩꯈꯣꯏꯗ ꯌꯦꯡꯕꯗ ꯃꯉꯛ ꯃꯔꯤ ꯅꯥꯔꯦ ꯍꯥꯏꯕ꯫ ꯅꯪ ꯑꯝꯇꯗꯤ ꯈꯜꯂꯨꯍꯦ ꯃꯤꯀꯥ꯫ ꯂꯥꯕꯁꯦ ꯑꯩꯈꯣꯏꯗ ꯌꯦꯡꯕꯗ ꯃꯉꯛ ꯃꯔꯤ ꯅꯥꯔꯦ ꯍꯥꯏꯕ꯫" "ꯑꯁ, ꯇꯥꯅꯤꯡꯗꯦꯀꯣ, ꯑꯩ ꯇꯜꯂꯤ꯫" ꯈꯨꯁꯤꯅ, "ꯄꯛꯇꯦꯀꯣ, ꯌꯦꯡꯅꯤꯡꯗꯦ꯫" ꯑꯅꯥꯃꯤꯀꯥꯅ, "ꯀꯩꯅꯣ, ꯃꯤ ꯇꯜꯂꯦ ꯍꯥꯏꯔꯒ ꯁꯥꯎꯕꯨ ꯁꯥꯎꯕ꯭ꯔꯥ ꯀꯩꯅꯣ?" "ꯁꯥꯎꯗ꯭ꯔꯗꯤ, ꯂꯦꯝꯖꯔꯦꯍꯦ, ꯅꯨꯄꯥ ꯀꯣꯏꯅꯤꯡꯗꯦ ꯍꯥꯏꯔꯒ꯫" "ꯑꯦ, ꯀꯩꯅꯣ ꯈꯨꯁꯤ, ꯅꯀꯣꯛ ꯆꯥꯛꯂꯛꯀꯅꯨ꯫" ꯃ꯭ꯔꯤꯒꯥꯂꯤꯅꯤꯅ, "ꯈꯨꯁꯤꯅ ꯃꯀꯣꯛ ꯆꯥꯛꯑꯗꯤ ꯑꯩꯗꯤ ꯋꯥ ꯂꯥꯡꯀꯅꯦ ꯉꯥꯡꯖꯔꯣꯏꯀꯣ꯫ ꯑꯉꯧꯕ ꯃꯆꯨꯗꯣ ꯑꯃꯨꯕꯅꯦ ꯍꯥꯏꯕꯗ ꯑꯗꯨꯝ ꯆꯨꯝꯈ꯭ꯔꯗꯧꯅꯤ꯫ ꯃꯆꯨ ꯊꯥꯛꯀꯅꯨ ꯅꯨꯄꯤ, ꯇꯥꯅꯤꯡꯗꯦ꯫" "ꯃꯆꯨ ꯊꯥꯛꯀꯅꯨ ꯅꯨꯄꯤ, ꯇꯥꯅꯤꯡꯗꯦ꯫ ꯑꯅꯥꯃꯤꯀꯥꯅ, "ꯌꯥꯔꯦ ꯏꯕꯦꯝꯃ, ꯕꯕꯥ ꯂꯥꯛꯑꯦ, ꯆꯠꯂꯒꯦ꯫ ꯅꯣꯏ ꯍꯟꯅꯕ ꯇꯧꯔꯣ꯫" "ꯍꯣꯏ, ꯍꯣꯏ, ꯅꯪ ꯋꯥꯈꯟꯗꯤ ꯈꯜꯂꯣ꯫ ꯍꯣꯔꯦꯟ ꯄꯨꯡ 8 ꯑꯗꯥꯏꯗ ꯕꯕꯥꯗ ꯀꯣꯜ ꯇꯧꯔꯛꯀꯦ꯫" "ꯍꯣꯏ, ꯑꯗꯨꯗꯤ ꯆꯠꯂꯦꯀꯣ꯫" ꯑꯅꯥꯃꯤꯀꯥꯅ ꯆꯠꯈꯤꯕꯒ ꯁꯪꯀꯔꯒ ꯅꯤꯇꯦꯁꯀꯁꯨ ꯄ꯭ꯔꯞ ꯄ꯭ꯔꯞ ꯔꯤꯒꯥꯂꯤꯅꯤ ꯍꯣꯏꯒꯤ ꯃꯅꯥꯛꯇ ꯆꯪꯁꯤꯜꯂꯤ꯫ "ꯀꯃꯥꯏ ꯇꯧꯔꯦ? ꯍꯧꯗꯣꯛꯇ꯭ꯔꯤꯕꯣ?" ꯔꯤꯒꯥꯂꯤꯅꯤꯅ, "ꯍꯥꯏꯗꯤ ꯍꯥꯏꯈ꯭ꯔꯕꯅꯦ, ꯑꯗꯨꯕꯨ ꯇꯜꯂꯦꯒ ꯑꯗꯨ ꯇꯧꯋꯦꯒꯅ ꯇꯧꯔꯝꯕꯅꯦ꯫" ꯁꯪꯀꯔ ꯅꯨꯡꯉꯥꯏꯇꯅ, "ꯇꯁꯦꯡꯅ ꯃꯥ ꯑꯩꯕꯨ ꯅꯨꯡꯁꯤꯕ ꯁꯨꯡꯉꯝ ꯉꯝꯂꯔꯣꯏꯗ꯭ꯔꯣ?" ꯈꯨꯁꯤꯅ, "ꯍꯦꯔꯥ ꯗꯥ ꯁꯪꯀꯔ, ꯅꯨꯄꯤꯕꯨ ꯑꯍꯥꯟꯕ ꯍꯥꯏꯕꯗ ꯀꯅꯥꯅ ꯌꯥꯅꯤꯒꯦ? ꯌꯥꯅꯤꯡꯂꯁꯨ ꯌꯥꯅꯤꯡꯗꯕ ꯁꯥꯕ ꯃꯍꯧꯁꯥꯅꯤ꯫ ꯍꯣꯔꯦꯟ ꯅꯨꯡꯗꯥꯡ ꯑꯝꯇꯪꯒ ꯋꯥꯔꯤ ꯁꯥꯈꯤꯒꯦ, ꯑꯗꯨꯒ ꯍꯥꯏꯔꯛꯀꯦ꯫" "ꯍꯣꯏ, ꯅꯣꯏꯅ ꯐꯖꯅ ꯑꯃꯨꯛꯇ ꯍꯥꯏꯌꯨ꯫" "ꯍꯥꯏꯒꯦꯍꯦ, ꯏꯃꯣꯒ ꯇꯥꯔꯛꯀꯅꯨ꯫" ꯅꯤꯇꯦꯁꯅ, "ꯍꯥꯏꯁꯨ ꯍꯥꯏꯕꯅꯦ, ꯑꯩꯁꯦ ꯅꯣꯏꯒꯤ ꯁꯤꯟꯁꯦ ꯄꯛꯇꯗꯅ ꯋꯥ ꯉꯥꯡꯗꯕꯅꯦ, ꯑꯗꯨꯕꯨ ꯍꯦꯟꯖꯜꯂꯛꯏꯅꯦ꯫" ꯔꯤꯒꯥꯂꯤꯅꯤꯅ, "ꯑꯗꯨꯅꯦꯃꯤ, ꯑꯇꯩꯗꯤ ꯈꯪꯗꯦ, ꯑꯩꯗꯤ ꯗꯥ ꯅꯤꯇꯦꯁꯅꯕꯨ ꯍꯦꯟꯅ ꯅꯨꯡꯉꯥꯏꯔꯤꯌꯦ ꯇꯧꯔꯤꯁꯦ꯫" "ꯑꯗꯨꯗꯤ ꯅꯣꯏ ꯑꯅꯤꯁꯨ ꯀꯣꯏꯅꯔꯣ꯫" ꯈꯨꯁꯤꯅ ꯈꯪꯍꯥꯏ ꯍꯥꯏꯔꯛꯄꯗꯨꯗ ꯔꯤꯒꯥꯂꯤꯅꯤ ꯈꯨꯁꯤꯗ ꯈꯨꯄꯥꯛꯅ ꯊꯥꯖꯤꯜꯂꯤ꯫ "ꯀꯩꯅꯣ, ꯇꯜꯂꯦ ꯅꯪꯁꯤꯗꯤ꯫" ꯅꯤꯇꯦꯁ ꯅꯣꯛꯃꯤ ꯅꯣꯛꯃꯤ ꯇꯧꯗꯨꯅ, "ꯍꯥꯏꯖꯁꯅꯨꯗ, ꯑꯩꯗꯤ ꯁꯨꯡꯁꯥꯎ ꯁꯥꯎꯕꯤꯗꯦ꯫" ꯅꯤꯇꯦꯁꯀꯤ ꯋꯥꯗꯨꯗ ꯔꯤꯒꯥꯂꯤꯅꯤ ꯁꯨꯛꯂꯗꯨꯅ ꯅꯤꯇꯦꯁꯇ ꯌꯦꯡꯂꯛꯑꯝꯃꯤ꯫ ꯈꯨꯁꯤꯗꯤ ꯅꯤꯇꯦꯁꯇ ꯑꯃꯨꯛ, ꯔꯤꯒꯥꯂꯤꯅꯤꯗ ꯑꯃꯨꯛ ꯌꯦꯡꯗꯨꯅ ꯂꯩꯔꯤ꯫ ꯑꯗꯨꯕꯨ ꯁꯪꯀꯔꯗꯤ ꯌꯥꯎꯔꯛꯇꯦ꯫ ꯁꯦꯀꯦꯟ ꯈꯔ ꯇꯨꯃꯤꯟ ꯇꯨꯃꯤꯟ ꯂꯩꯅꯔꯕ ꯃꯇꯨꯡ ꯔꯤꯒꯥꯂꯤꯅꯤꯅ, "ꯑꯗꯨꯗꯤ ꯑꯩꯈꯣꯏꯁꯨ ꯑꯃꯨꯛ ꯆꯠꯂꯒꯦ꯫" "ꯍꯣꯏ, ꯆꯠꯂꯣ꯫ ꯑꯗꯣ ꯃꯥꯅ ꯑꯩꯕꯨ ꯅꯨꯡꯁꯤꯕ ꯉꯝꯂꯣꯏ ꯍꯥꯏꯔꯁꯨ, ꯑꯩ ꯈꯛꯇꯅ ꯃꯥꯕꯨꯗꯤ ꯅꯨꯡꯁꯤꯖꯒꯦ꯫ ꯑꯗꯨꯒ ꯃꯥꯅ ꯌꯥꯗ ꯌꯥꯗ꯭ꯔꯗꯤ ꯑꯩꯕꯨꯁꯨ ꯂꯥꯟꯅ ꯂꯧꯗꯅꯕ ꯑꯁꯨꯝꯅ ꯍꯥꯏꯕꯤꯌꯨ꯫ ꯑꯩꯇꯅ ꯃꯥꯕꯨ ꯅꯨꯡꯁꯤꯕꯗ ꯃꯥꯅꯁꯨ ꯑꯩꯕꯨ ꯅꯨꯡꯁꯤꯕꯤꯒꯗꯕꯅꯤ ꯍꯥꯏꯕꯒꯤ ꯋꯥꯈꯜꯗꯣ ꯑꯩꯉꯣꯟꯗ ꯂꯩꯇꯦ ꯍꯥꯏꯗꯨꯅ꯫ ꯐꯔꯦ, ꯐꯔꯦ, ꯆꯠꯂꯣ꯫" ꯋꯥꯗꯨ ꯍꯥꯏꯔꯝꯂꯒ ꯁꯪꯀꯔꯅ ꯅꯤꯇꯦꯁꯀꯤ ꯃꯈꯨꯠꯇꯨ ꯄꯥꯏꯗꯨꯅ ꯆꯤꯡꯂꯒ ꯄꯨꯔꯛꯂꯝꯃꯤ꯫ ꯅꯨꯃꯤꯗꯥꯡꯒꯤ ꯃꯇꯝꯅꯤ꯫ ꯇꯣꯝꯊꯤꯟ ꯂꯩꯔꯪ ꯑꯗꯨꯗ ꯆꯣꯠꯂꯤ ꯃꯥꯂꯤ ꯇꯧꯕ ꯀꯪꯐꯥꯠꯇ꯭ꯔꯤꯕꯁꯤꯡꯗꯨ ꯊꯥꯗꯨꯅ ꯆꯥꯛꯇꯨ ꯑꯁꯨꯝ ꯊꯣꯡꯒꯠꯂꯤ꯫ ꯆꯥꯛꯈꯨꯝ ꯑꯗꯨꯒꯤ ꯃꯅꯥꯛꯇ ꯊꯥꯔꯤꯕ ꯐꯃꯨꯡ ꯑꯗꯨꯗꯅ ꯃꯃꯥ ꯏꯕꯦꯝꯃ ꯔꯥꯁꯤꯗꯨ ꯍꯤꯞꯇꯨꯅ ꯂꯩꯔꯤ꯫ ꯑꯁꯨꯝ ꯍꯤꯞꯇꯨꯅ ꯂꯩꯔꯝꯕꯗꯒꯤ ꯃꯆꯥꯔꯣꯝꯗ ꯑꯣꯟꯁꯤꯟꯗꯨꯅ ꯋꯥꯔꯤ ꯁꯥꯕ ꯍꯧꯔꯛꯂꯝꯃꯤ꯫ "ꯗꯦꯕꯗꯣ ꯏꯃꯥꯅ ꯌꯦꯡꯕꯗ ꯃꯤꯗꯤ ꯆꯝꯕ ꯃꯥꯜꯂꯤꯅꯦ꯫" ꯇꯣꯝꯊꯤꯟ ꯃꯃꯥꯏꯗꯨꯗꯤ ꯂꯩꯊꯣꯛꯇꯅ ꯈꯨꯝꯂꯛꯂꯝꯃꯤ꯫ "ꯆꯝꯕꯅꯤ꯫ ꯍꯌꯦꯡꯗꯤ ꯅꯪꯁꯨ ꯁ꯭ꯀꯨꯜꯗꯣ ꯆꯠꯅꯕ ꯇꯧꯔꯣ꯫" "ꯌꯥꯅꯤꯗ ꯏꯃꯥ, ꯉꯁꯤ ꯍꯞꯇꯥꯁꯤꯃꯗꯤ ꯂꯦꯞꯈꯤꯒꯦ꯫" "ꯌꯥꯔꯦ, ꯌꯥꯔꯦ, ꯊꯕꯛꯇꯣ ꯆꯠꯂꯅꯨ꯫ ꯏꯃꯥꯅ ꯅꯪꯕꯨ ꯇ꯭ꯌꯨꯁꯟ ꯑꯃ ꯆꯠꯍꯟꯕ ꯉꯝꯕꯁꯨ ꯅꯠꯇꯦ꯫ ꯑꯗꯨꯅ ꯁ꯭ꯀꯨꯜꯗꯣ ꯅꯤꯡꯊꯤꯅ ꯆꯠꯂꯨ꯫ ꯏꯆꯥꯅ ꯏꯃꯥꯒꯤ ꯃꯇꯦꯡ ꯄꯥꯡꯕꯤꯕꯁꯤꯒꯤꯗꯤ ꯏꯃꯥ ꯅꯨꯡꯉꯥꯏ꯫ ꯑꯗꯨꯕꯨ ꯏꯆꯥꯒꯤ ꯇꯨꯡꯒꯤꯁꯨ ꯈꯟꯗꯕ ꯌꯥꯕ ꯅꯠꯇꯦ꯫" "ꯑꯩꯅ ꯑꯗꯨ ꯑꯃꯨꯛ ꯆꯠꯇ꯭ꯔꯗꯤ ꯀꯗꯥꯏꯗꯒꯤ ꯄꯩꯁꯥꯅꯅꯣ ꯃꯥꯃ ꯇꯣꯃꯥꯟꯒꯤ ꯄꯤꯈꯤꯗꯣꯏꯁꯤꯕꯣ?" "ꯑꯗꯨꯒꯤꯗꯤ ꯏꯃꯥꯁꯨ ꯂꯩꯔꯤꯁꯤꯗꯤ꯫ ꯏꯃꯥꯅ ꯉꯝꯅꯕ ꯍꯣꯠꯅꯔꯒ ꯂꯣꯏꯔꯦ꯫ ꯐꯔꯦ, ꯐꯔꯦ, ꯅꯪꯁꯨ ꯆꯥꯛꯇꯣ ꯂꯣꯏꯁꯤꯟꯅꯕ ꯇꯧꯔꯣ꯫" ꯇꯣꯝꯊꯤꯟꯁꯨ ꯃꯈꯥ ꯇꯥꯔꯛꯇ ꯃꯥꯒꯤ ꯆꯥꯛ ꯊꯣꯡꯂꯤꯕ ꯑꯗꯣ ꯂꯣꯏꯁꯤꯟꯅꯕ ꯃꯥꯏꯗꯣ ꯑꯣꯟꯁꯤꯟꯈ꯭ꯔꯦ꯫ ꯁꯣꯝꯗꯅ ꯅꯨꯄꯤ ꯑꯍꯨꯝꯗꯨ ꯀꯣꯜ ꯀꯟꯐꯔꯦꯟꯁ ꯄꯤꯅꯗꯨꯅ ꯋꯥꯔꯤ ꯁꯥꯟꯅꯔꯤ꯫ ꯈꯨꯁꯤꯅ, "ꯑꯩꯗꯤ ꯈꯪꯗꯦ, ꯉꯁꯥꯏ ꯗꯥ ꯁꯪꯀꯔꯒꯤ ꯃꯑꯣꯡꯗꯣ ꯌꯥꯝ ꯅꯨꯡꯉꯥꯏꯇꯦ꯫" ꯄ꯭ꯔꯤꯒꯥꯂꯤꯅꯤꯅ, "ꯑꯩꯁꯨꯅꯦ ꯏꯕꯦꯝꯃ, ꯅꯨꯄꯤ ꯅꯪ ꯋꯥꯈꯜ ꯈꯜꯂꯨꯀꯣ꯫" "ꯀꯔꯤꯅꯣ ꯑꯩꯅ ꯈꯟꯗꯣꯏꯁꯤꯕꯣ? ꯄꯦꯜꯂꯦꯍꯦ, ꯑꯩ ꯇꯜꯂꯦꯕ꯫" "ꯈꯪꯗꯦ, ꯈꯪꯗꯦ, ꯀꯨꯏꯕ ꯀꯨꯏꯗꯕ, ꯅꯨꯡꯁꯤꯕ ꯅꯨꯡꯁꯤꯗꯕ, ꯃꯇꯝ ꯈꯔꯗꯤ ꯀꯣꯏꯅꯧ ꯍꯥꯏꯁꯤꯗ ꯂꯩꯔꯦ꯫" "ꯇꯜꯂꯦꯕ, ꯋꯥꯊꯤ ꯇꯧꯅꯨꯀꯣ꯫" "ꯀꯔꯤꯒꯤ ꯋꯥꯊꯤꯅꯣ? ꯀꯣꯏꯅꯧ ꯈꯪꯅꯧ, ꯋꯥ ꯂꯣꯏꯔꯦ꯫" ꯄ꯭ꯔꯤꯒꯥꯂꯤꯅꯤꯅ, "ꯑꯗꯨꯅꯦ, ꯑꯗꯨꯅꯦ, ꯀꯣꯏꯅꯧ ꯈꯪꯅꯧ, ꯋꯥ ꯂꯣꯏꯔꯦ ꯁꯤꯗ꯫" "ꯇꯜꯂꯦꯕ, ꯍꯩꯅꯗꯦ ꯀꯔꯤꯅꯣ?" ꯈꯨꯁꯤꯅ, "ꯇꯨꯃꯤꯟ ꯂꯩꯌꯨ, ꯅꯪꯗꯤ ꯐꯣꯟꯁꯨ ꯄꯥꯏꯗꯕꯅꯤꯅ ꯆꯤꯊꯤ ꯑꯃ ꯑꯗꯨꯝ ꯏꯍꯜꯂꯛꯀꯦ꯫" ꯄ꯭ꯔꯤꯒꯥꯂꯤꯅꯤꯅ, "ꯍꯣꯏ, ꯑꯗꯨꯅ ꯐꯔꯦ꯫ ꯑꯗꯨꯒ ꯏꯔꯛꯅꯕꯗꯨꯅ ꯅꯪꯅ ꯁꯤꯜꯂꯣ꯫" "ꯇꯜꯂꯦ ꯅꯣꯏꯁꯦ, ꯑꯩ ꯀꯤꯖꯩ ꯍꯥꯏꯕ꯫" ꯈꯨꯁꯤꯅ, "ꯇꯥꯅꯤꯡꯗꯦꯍꯦ, ꯋꯥꯔꯦ, ꯊꯝꯃꯣ꯫ ꯆꯤꯊꯤ ꯏꯔꯛꯑꯣ ꯍꯥꯏꯈ꯭ꯔꯅꯤ, ꯊꯝꯃꯣ꯫" "ꯍꯣꯏ, ꯊꯝꯃꯣ, ꯑꯗꯨꯃꯥꯏꯅ ꯇꯧꯔꯁꯦ꯫" ꯈꯨꯁꯤꯅ, "ꯆꯣ ꯆꯣ, ꯅꯪꯁꯨ ꯐꯣꯟꯗꯣ ꯄꯟꯊꯧꯗ ꯄꯤꯊꯣꯛꯂꯨꯔꯣ꯫ ꯊꯝꯃꯦꯀꯣ꯫" ꯑꯁꯨꯝꯅ ꯀꯣꯜꯗꯨꯁꯨ ꯊꯝꯅꯈ꯭ꯔꯦ꯫ ꯑꯗꯨꯕꯨ ꯑꯅꯥꯃꯤꯀꯥꯗꯤ ꯇꯨꯃꯤꯟ ꯃꯪꯗꯨꯅ ꯂꯩꯔꯤ꯫ "ꯑꯩꯁꯤꯕꯨ ꯌꯥꯔꯁꯤꯔꯅꯦ? ꯃꯉꯣꯟꯗ ꯌꯥꯔꯒꯅ ꯗꯦꯕꯅ ꯀꯝꯗꯧꯕ? ꯇꯁꯦꯡꯅ ꯃꯥꯁꯨ ꯑꯩꯕꯨ ꯅꯨꯡꯁꯤꯔꯤꯕ꯭ꯔꯥ? ꯅꯠꯇ꯭ꯔꯒ ꯉꯥꯏꯍꯥꯛꯀꯤ ꯑꯩꯕꯨ ꯎꯕꯗ ꯂꯛꯅꯔꯤꯔꯥ? ꯑꯅꯥꯃꯤꯀꯥ ꯑꯃꯨꯛ ꯃꯈꯨꯠꯇꯨꯅ ꯃꯀꯣꯛꯇ ꯄꯣꯞ ꯄꯣꯞ ꯊꯥꯖꯤꯜꯂꯒ, "ꯀꯔꯤꯅꯣ ꯑꯩꯕꯣ? ꯇꯥꯟꯖꯥꯁꯤꯗ ꯗꯦꯕꯒꯤ ꯋꯥꯈꯜꯒ ꯑꯃꯨꯛ ꯈꯜꯂꯤꯁꯤꯅ?" ꯂꯣꯟꯊꯣꯛꯇꯕꯤ ꯑꯣꯜꯂꯁꯨ ꯅꯨꯡꯁꯤꯔꯤꯕ꯭ꯔꯥ ꯊꯃꯣꯏꯗꯨꯅ? ꯋꯥꯈꯜꯁꯤꯅ ꯅꯪꯇꯕꯨ ꯈꯜꯂꯤꯕ, ꯃꯤꯀꯨꯞ ꯈꯨꯗꯤꯡ ꯎꯅꯤꯡꯂꯤꯕ, ꯅꯨꯡꯁꯤꯕ ꯅꯠꯇꯕ꯭ꯔꯥ ꯊꯃꯣꯏꯒꯤ? ꯃꯊꯪꯒꯤ ꯅꯨꯃꯤꯠꯅꯤ꯫ ꯉꯁꯤꯗꯤ ꯏꯊꯥ ꯊꯥꯖꯗꯅ ꯗꯦꯕꯗꯨ ꯌꯥꯍꯧ ꯌꯥꯝꯅ ꯉꯜꯂꯤ꯫ ꯃꯁꯥꯗꯨꯁꯨ ꯉꯟꯇꯥꯅ ꯐ꯭ꯔꯦꯁ ꯑꯣꯏꯊꯣꯛꯇꯨꯅ ꯀꯤꯆꯟꯗ ꯂꯥꯛꯂꯒ ꯆꯥꯗꯨ ꯃꯥꯅ ꯂꯣꯟꯈꯠꯄ ꯍꯧꯈ꯭ꯔꯦ꯫ ꯃꯄꯥ ꯏꯕꯨꯡꯉꯣ ꯀꯦꯁꯣꯔꯁꯨ ꯄ꯭ꯔꯞ ꯄ꯭ꯔꯞ ꯀꯤꯆꯟꯗ ꯀꯨꯝꯂꯛꯄꯗ ꯃꯆꯥꯅ ꯇꯧꯔꯝꯕꯗꯨ ꯎꯕꯗ ꯏꯉꯛ ꯉꯛꯅ ꯍꯥꯏꯔꯛꯏ, "ꯀꯔꯤꯅꯣ ꯇꯧꯔꯤꯁꯤꯅ? ꯉꯁꯤꯁꯤꯕꯨ ꯀꯔꯤ ꯅꯨꯃꯤꯠꯅꯣꯅꯦ?" "ꯌꯨꯝꯁꯀꯩꯁꯅꯦ꯫" ꯊꯕꯛꯇꯨ ꯇꯧꯅ ꯇꯧꯅ ꯗꯦꯕꯅ ꯈꯨꯝꯂꯛꯄꯅꯤ꯫ "ꯄ꯭ꯔꯤꯊꯤꯕꯤꯁꯤ ꯊꯔꯗ ꯋꯥꯔꯜ ꯋꯥꯔ ꯊꯣꯛꯑꯕ꯭ꯔꯥ ꯈꯪꯄꯣꯟꯇꯦꯗ꯫" ꯋꯥꯗꯨ ꯉꯥꯡꯅ ꯉꯥꯡꯅ ꯀꯦꯁꯣꯔ ꯗꯥꯏꯅꯤꯡ ꯆꯤꯌꯔ ꯑꯃ ꯁꯠ ꯆꯤꯡꯊꯣꯛꯂꯒ ꯐꯝꯃꯤ꯫ ꯗꯦꯕꯁꯨ ꯁꯠ ꯁꯠ ꯆꯥꯗꯨ ꯒ꯭ꯂꯥꯁ ꯑꯅꯤ ꯍꯩꯔꯒ ꯆꯥꯅꯕꯗꯨꯒ ꯃꯄꯥꯒꯤ ꯃꯃꯥꯡꯗ ꯁꯠ ꯊꯥꯡꯖꯤꯜꯂꯤ꯫ ꯀꯦꯁꯣꯔ ꯆꯥ ꯒ꯭ꯂꯥꯁꯇꯨꯃ ꯄꯥꯏꯈꯠꯂꯒ, "ꯏꯄꯥꯕꯨ ꯏꯆꯤꯡ ꯆꯤꯡꯅꯩꯗꯀꯣ ꯉꯁꯤꯁꯦ꯫" ꯗꯦꯕꯁꯨ ꯗꯥꯏꯅꯤꯡ ꯆꯤꯌꯔ ꯑꯃꯗ ꯐꯝꯊꯔꯒ ꯈꯨꯝꯂꯛꯏ, "ꯀꯩꯁꯨ ꯇꯧꯔꯣꯏ, ꯍꯨ ꯍꯥꯞꯇꯕꯅꯦ, ꯑꯩꯕꯨ ꯑꯇꯣꯞꯄꯗꯧꯅ꯫" ꯋꯥ ꯉꯥꯡꯅ ꯉꯥꯡꯅ ꯗꯦꯕꯗꯤ ꯃꯥꯒꯤ ꯆꯥ ꯁꯔꯨꯛꯇꯨ ꯁꯠ ꯊꯛꯈ꯭ꯔꯦ꯫ "ꯕꯕꯥꯁꯨ ꯆꯥꯗꯣ ꯁꯠ ꯊꯛꯑꯒ ꯒ꯭ꯂꯥꯁꯇꯣ ꯕꯦꯁꯤꯟꯗ ꯊꯝꯕꯤꯔꯝꯃꯣ꯫" ꯀꯦꯁꯣꯔꯗꯤ ꯑꯃꯨꯛꯀ ꯍꯦꯟꯅ ꯉꯛꯈ꯭ꯔꯦ ꯃꯆꯥꯒꯤ ꯋꯥꯍꯩꯗꯨꯗ꯫ ꯑꯉꯛꯄ, ꯊꯥꯖꯗꯕꯗꯨꯒ ꯂꯣꯏꯅꯅ ꯁꯦꯀꯦꯟ ꯈꯔ ꯃꯆꯥꯗ ꯌꯦꯡꯂꯒ ꯍꯥꯏꯔꯛꯏ, "ꯏꯄꯥꯕꯨ ꯏꯆꯥꯒꯤ ꯀꯔꯤ ꯇꯧ ꯍꯥꯏꯕꯅꯣ? ꯀꯔꯤ ꯂꯩꯌꯨ ꯍꯥꯏꯕꯅꯣ?" ꯗꯦꯕ ꯅꯣꯛꯐꯦꯠ ꯇꯧꯅ, "ꯄꯩꯁꯥ ꯑꯣꯏꯅ ꯄꯤꯌꯨ ꯍꯥꯏꯒꯦ ꯇꯧꯅꯤ꯫" ꯀꯦꯁꯣꯔ ꯃꯃꯤꯠꯇꯣ ꯈꯪꯂꯧ ꯂꯧꯊꯣꯛꯂꯒ, "ꯑꯦ, ꯂꯨꯄꯥ ꯀꯌꯥ ꯄꯤꯗꯣꯏꯕ?" "ꯈꯪꯗꯦ, ꯈꯔꯗꯤ ꯌꯥꯝꯅ ꯄꯤꯌꯨ꯫" "ꯑꯗꯨꯕꯨ ꯀꯔꯤꯒꯤꯅꯣ ꯍꯥꯏꯕꯅꯤꯅꯦ? ꯏꯄꯥ ꯏꯆꯤꯡ ꯆꯤꯡꯅꯩꯀꯣ ꯅꯪꯒꯤ ꯃꯑꯣꯡꯁꯦ꯫" ꯍꯟꯗꯛꯇꯤ ꯗꯦꯕ ꯇꯞꯅ ꯁꯤꯔꯤꯌꯁ ꯑꯣꯏꯕ ꯇꯣꯟꯗ ꯍꯥꯏꯔꯛꯏ, "ꯕꯕꯥ, ꯅꯆꯥ ꯈꯨꯟꯅꯥꯏꯁꯤꯒꯤ ꯌꯦꯛꯅꯕ ꯑꯣꯏꯒꯗꯕ ꯊꯕꯛ ꯑꯃꯠꯇ ꯇꯧꯗꯤꯌꯦ꯫ ꯑꯗꯨꯕꯨ ꯅꯆꯥꯒꯤ ꯄꯨꯟꯁꯤꯁꯦ ꯃꯤꯅꯨꯡꯁꯤ ꯍꯥꯏꯕ ꯋꯥꯍꯩꯁꯤꯅ ꯇꯠꯇꯅ ꯄꯨꯟꯗꯨꯅ ꯊꯝꯈꯤꯕꯒꯨꯝ ꯇꯧꯏ꯫" ꯆꯍꯤ ꯑꯗꯨꯛ ꯀꯨꯏꯅ ꯃꯄꯥ ꯃꯆꯥ ꯂꯩꯃꯤꯟꯅꯔꯛꯄꯗ ꯉꯁꯤ ꯗꯦꯕꯅ ꯎꯠꯂꯤꯕ ꯑꯦꯇꯤꯆꯨꯠꯁꯤ ꯑꯍꯥꯟꯕꯅꯤ꯫ ꯃꯆꯥꯒꯤ ꯑꯍꯥꯟꯕ ꯑꯣꯏꯅ ꯎꯠꯂꯤꯕ ꯃꯇꯧ ꯑꯗꯨꯗ ꯀꯦꯁꯣꯔ ꯅꯨꯡꯉꯥꯏꯇꯕꯁꯨ ꯐꯥꯎꯏ꯫ ꯑꯗꯨꯕꯨ ꯃꯆꯥꯒꯤ ꯋꯥꯗꯨꯒꯤ ꯄꯥꯎꯈꯨꯝꯗꯤ ꯄꯥꯛ ꯍꯦꯛ ꯄꯤꯔꯛꯇꯦ꯫ ꯀꯦꯁꯣꯔ ꯃꯆꯥꯅꯨꯄꯥꯗ ꯁꯦꯀꯦꯟ ꯈꯔꯗꯤ ꯃꯨꯟꯅ, ꯌꯥꯝ ꯃꯨꯟꯅ ꯌꯦꯡꯂꯗꯨꯅ ꯍꯪꯂꯛꯏ, "ꯏꯕꯨꯡꯉꯣ, ꯏꯄꯥ ꯋꯥ ꯍꯥꯏꯒꯦ꯫ ꯅꯪꯒꯤꯅꯤ ꯍꯥꯏꯕꯗ ꯑꯩ ꯅꯠꯇꯅ ꯀꯅꯥꯁꯨ ꯂꯩꯇꯦ꯫ ꯑꯗꯨꯅ ꯃꯤꯀꯨꯞꯁꯤꯗꯗꯤ ꯏꯆꯥꯒꯤ ꯏꯃꯥꯁꯨ ꯑꯩ ꯑꯣꯏꯒꯦ, ꯕꯕꯥꯁꯨ ꯑꯩ ꯑꯣꯏꯒꯦ, ꯃꯔꯨꯞꯁꯨ ꯑꯩꯅ ꯑꯣꯏꯒꯦ, ꯅꯈꯥ ꯊꯥꯕꯁꯨ ꯑꯣꯏꯒꯦ, ꯅꯊꯛ ꯊꯣꯡꯕꯁꯨ ꯑꯣꯏꯒꯦ꯫ ꯑꯗꯨꯅ ꯅꯪ ꯏꯄꯥꯗ ꯃꯌꯦꯛ ꯁꯦꯡꯅ ꯍꯥꯏꯌꯨ꯫ ꯅꯪ ꯃꯌꯥꯝꯒꯤ ꯄꯨꯟꯁꯤꯗꯒꯤ ꯅꯥꯏꯇꯣꯝ ꯇꯥꯅ ꯑꯊꯤꯕ ꯃꯤꯡꯆꯠ ꯑꯃꯒꯤꯗꯃꯛ ꯈꯣꯡ ꯊꯥꯡꯕ ꯍꯧꯔꯕ꯭ꯔꯥ?" ꯃꯄꯥꯒꯤ ꯋꯥꯍꯪꯗꯨ ꯗꯦꯕ ꯃꯄꯥꯗ ꯃꯨꯟꯅ ꯌꯦꯡꯗꯨꯅ ꯇꯅꯤꯛꯂꯕ ꯈꯣꯟꯖꯦꯜꯗ ꯍꯥꯏꯔꯛꯏ, "ꯕꯕꯥ, ꯑꯩ ꯑꯗꯨꯒꯨꯝꯕ ꯂꯝꯕꯦꯟꯗꯨꯗ ꯆꯠꯇꯤꯌꯦ꯫ ꯆꯠꯀꯦ ꯍꯥꯏꯅ ꯈꯜꯂꯛꯄ ꯃꯤꯀꯨꯞꯇ ꯅꯨꯡꯁꯤꯕ ꯕꯕꯥꯕꯨ ꯑꯩꯒꯤ ꯏꯈꯨꯠꯁꯤꯅ ꯍꯥꯠꯄ ꯄꯥꯛꯄꯨꯒꯦ꯫ ꯊꯣꯏꯕ꯫" ꯗꯦꯕ ꯃꯃꯥꯏꯗꯨ ꯅꯣꯟꯊꯗꯨꯅ ꯇꯨꯃꯤꯟꯅ ꯂꯩꯈ꯭ꯔꯦ꯫ ꯋꯥꯍꯩ ꯑꯃꯠꯇ ꯍꯥꯏꯔꯛꯇ꯭ꯔꯦ꯫ "ꯐꯔꯦ, ꯑꯗꯨꯗꯤ ꯅꯪꯅ ꯆꯠꯀꯗꯕ ꯂꯝꯕꯦꯟꯗꯨ ꯏꯄꯥꯗ ꯍꯥꯏꯕ ꯌꯥꯗꯕ꯭ꯔꯥ, ꯊꯣꯏꯕ?" "ꯕꯕꯥ꯫" "ꯍꯥꯏꯌꯨ, ꯏꯄꯥꯗ ꯍꯥꯏꯌꯨ꯫ ꯏꯄꯥꯅ ꯍꯤꯡꯂꯤꯕꯁꯦ ꯏꯆꯥꯒꯤꯗꯃꯛꯅꯤ꯫" ꯗꯦꯕ ꯃꯣꯡ ꯍꯥꯗꯅ ꯇꯣꯝꯊꯤꯟꯒꯤ ꯋꯥꯔꯤ ꯑꯃꯗꯤ ꯏꯃꯨꯡ ꯃꯅꯨꯡꯒꯤ ꯐꯤꯕꯝ ꯑꯗꯨ ꯑꯃꯠꯇ ꯆꯤꯠꯊꯗꯅ ꯂꯤꯔꯤ꯫ ꯋꯥꯔꯤ ꯑꯗꯨ ꯇꯥꯔꯨꯕꯗ ꯀꯦꯁꯣꯔꯒꯤ ꯊꯃꯣꯏꯗ ꯃꯆꯥꯕꯨ ꯊꯥꯒꯠꯅꯤꯡꯕ ꯐꯥꯎꯔꯛꯏ꯫ ꯏꯉꯥꯎ ꯉꯥꯎꯅ ꯏꯔꯥꯡ ꯂꯥꯡꯅ ꯂꯩꯔꯝꯕ ꯃꯆꯥꯒꯤ ꯊꯃꯣꯏꯗ ꯅꯨꯡꯁꯤꯕ ꯍꯥꯏꯕ ꯋꯥꯍꯩꯁꯤꯒꯤ ꯊꯥꯛ ꯑꯗꯨꯛꯀꯤ ꯃꯇꯤꯛ ꯋꯥꯡꯅ ꯊꯥꯡꯒꯠꯂꯝꯕ ꯊꯥꯒꯠꯂꯤ, ꯇꯁꯦꯡꯅ ꯊꯥꯒꯠꯂꯤ꯫ ꯀꯦꯁꯣꯔꯒꯤ ꯊꯃꯣꯏꯗ ꯃꯆꯥꯕꯨ ꯁꯦꯡꯅ ꯊꯥꯒꯠꯂꯤ꯫ ꯀꯦꯁꯣꯔ ꯋꯥꯔꯤꯁꯤꯡꯗꯨ ꯇꯥꯔꯒ ꯁꯣꯔ ꯑꯃꯇꯪ ꯁꯥꯡꯅ ꯍꯣꯟꯗꯣꯛꯂꯒ ꯈꯨꯝꯂꯛꯏ, "ꯐꯔꯦ, ꯏꯄꯥ ꯌꯥꯔꯒꯦ꯫ ꯅꯪꯅ ꯍꯥꯏꯕꯗꯣ ꯌꯥꯔꯒꯦ꯫" ꯗꯦꯕ ꯃꯄꯥꯗ ꯌꯦꯡꯗꯨꯅ ꯑꯆꯝꯕ ꯃꯤꯅꯣꯛ ꯑꯃ ꯅꯣꯛꯁꯤꯜꯂꯤ꯫ "ꯆꯣ ꯆꯣ, ꯅꯪꯁꯨ ꯅꯊꯧ ꯇꯧꯖꯔꯨꯔꯣ꯫ ꯆꯥꯛꯇꯣ ꯏꯄꯥ ꯊꯣꯡꯂꯒꯦ꯫" ꯗꯦꯕ ꯍꯔꯥꯎꯅ ꯆꯥꯛꯈꯨꯝꯗꯒꯤ ꯊꯣꯛꯈ꯭ꯔꯦ꯫ ꯃꯆꯥꯅ ꯍꯔꯥꯎꯅ ꯃꯥꯏꯊꯣꯡ ꯃꯀꯥ ꯂꯥꯝꯅ ꯊꯣꯛꯈꯤꯕꯗꯨꯗ ꯀꯦꯁꯣꯔꯁꯨ ꯑꯄꯦꯟꯕ ꯍꯥꯏꯕꯗꯨ ꯑꯣꯏꯖꯔꯤꯕꯅꯤ꯫ ꯑꯗꯨꯕꯨ ꯂꯤꯔꯝꯕ ꯋꯥꯔꯤꯗꯨ ꯑꯃꯨꯛ ꯅꯤꯡꯁꯤꯡꯕꯗ ꯊꯃꯣꯏ ꯃꯥꯕꯨꯗꯤ ꯅꯧꯊꯍꯜꯂꯤ ꯃꯤꯀꯨꯞ ꯈꯨꯗꯤꯡ꯫ ꯀꯦꯁꯣꯔ ꯋꯥꯈꯜ ꯀꯌꯥ ꯑꯃ ꯈꯟꯅ ꯆꯣꯏꯔꯣꯜ ꯑꯣꯏꯅ ꯃꯆꯤꯟꯗ ꯇꯞꯅ ꯁꯣꯜꯂꯛꯏ꯫ "ꯑꯣ, ꯃꯃꯥ, ꯅꯪꯅ ꯄꯤꯁꯛ ꯄꯤꯛꯅ ꯊꯅꯝꯕ ꯅꯆꯥꯁꯤꯗ ꯀꯔꯤꯒꯤꯅꯣ ꯅꯪꯒꯤ ꯋꯥꯈꯜꯂꯣꯟ ꯈꯨꯗꯤꯡ ꯆꯦꯜꯍꯟꯗꯨꯅ ꯊꯅꯝꯂꯤꯕ? ꯅꯪꯕꯨ ꯑꯩꯒꯤ ꯏꯅꯥꯛꯇ ꯂꯩꯔꯤ ꯍꯥꯏꯕ ꯎꯠꯂꯤꯕ꯭ꯔꯥꯅꯦ, ꯃꯃꯥ?" ꯁꯦꯀꯦꯟ ꯈꯔꯒꯤ ꯃꯇꯨꯡꯗꯗꯤ ꯀꯦꯁꯣꯔꯒꯤ ꯃꯤꯠꯂꯨꯗꯒꯤ ꯄꯤꯔꯥꯡꯁꯨ ꯇꯞꯅ ꯁꯤꯟꯊꯔꯛꯏ꯫ ꯁꯤꯟꯊꯔꯛꯄ ꯄꯤ ꯑꯗꯨꯅ ꯃꯆꯥꯅ ꯂꯣꯜꯂꯝꯕ ꯃꯥꯒꯤꯅꯦ ꯍꯥꯏꯅ ꯊꯅꯝꯕ ꯆꯥ ꯒ꯭ꯂꯥꯁ ꯑꯗꯨꯗ ꯇꯞꯅ ꯇꯥꯁꯤꯟꯈ꯭ꯔꯦ꯫ ꯀꯦꯁꯣꯔ ꯆꯥꯗꯨꯗ ꯃꯨꯟꯅ ꯌꯦꯡꯂꯒ ꯆꯥ ꯒ꯭ꯂꯥꯁꯇꯨꯃ ꯄꯥꯏꯗꯨꯅ ꯄꯤ ꯇꯥꯈꯤꯕ ꯆꯥꯗꯨ ꯕꯦꯁꯤꯟ ꯑꯗꯨꯗ ꯍꯩꯗꯣꯛꯀꯦ ꯇꯧꯕꯒ ꯑꯃꯨꯛꯁꯨ ꯅꯤꯡꯁꯤꯡꯉꯤ꯫ ꯇꯅꯧꯔꯕ ꯃꯁꯥꯒꯤ ꯈꯨꯠꯁꯥꯅ ꯑꯍꯥꯟꯕ ꯑꯣꯏꯅ ꯂꯣꯟꯖꯕ ꯆꯥ ꯑꯁꯤꯕꯨ ꯃꯍꯥꯎ ꯇꯪꯗ ꯑꯔꯦꯝꯕꯗ ꯍꯩꯗꯣꯛꯂꯗ꯭ꯔꯥ? ꯃꯆꯥꯅ ꯉꯟꯅ ꯍꯧꯒꯠꯇꯨꯅ ꯇꯧꯔꯝꯕ ꯊꯕꯛꯇꯨ ꯎꯠꯇꯒꯤ ꯍꯩꯕ ꯊꯣꯛꯂꯅꯤ ꯈꯟꯗꯨꯅ ꯀꯦꯁꯣꯔ ꯃꯄꯤ ꯇꯥꯈꯤꯕ ꯆꯥꯗꯨ ꯇꯞꯅ ꯊꯛꯆꯤꯜꯂꯤ꯫ ꯉꯥꯏꯍꯥꯛꯀꯤ ꯃꯇꯨꯡ ꯁ꯭ꯀꯨꯜ ꯆꯠꯄ ꯌꯥꯔꯕ ꯃꯇꯝ ꯑꯗꯨꯗ ꯁꯨꯅꯤꯇꯥ ꯆꯥꯛꯈꯨꯝꯗ ꯃꯆꯥꯕꯨ ꯂꯥꯛꯄ ꯉꯥꯏꯔꯤ꯫ ꯑꯗꯨꯕꯨ ꯃꯆꯥꯗꯤ ꯂꯥꯛꯇ꯭ꯔꯦ꯫ ꯑꯃꯨꯛ ꯀꯩꯗꯧꯗꯅ ꯂꯩꯈ꯭ꯔꯖꯥꯠꯅꯣ ꯃꯁꯤꯅ? ꯁꯨꯅꯤꯇꯥ ꯄ꯭ꯔꯞ ꯄ꯭ꯔꯞ ꯍꯧꯒꯠꯇꯨꯅ ꯃꯆꯥꯒꯤ ꯀꯥꯗ ꯆꯪꯂꯛꯏ꯫ ꯃꯆꯥꯗꯨ ꯇꯟꯗꯦ ꯃꯥꯟꯗꯦ ꯂꯣꯏꯁꯤꯜꯂꯒ ꯂꯩꯔꯝꯕꯗꯨ ꯎꯕꯗ ꯁꯨꯅꯤꯇꯥ ꯉꯥꯡꯕ ꯍꯧꯔꯛꯂꯝꯃꯤ꯫ "ꯀꯔꯤꯅꯣ ꯏꯕꯨꯡꯉꯣ? ꯄꯨꯡꯁꯦ ꯀꯌꯥ ꯇꯥꯔꯦ?" ꯁꯪꯀꯔ ꯃꯃꯥꯗ ꯍꯥꯏꯐꯦꯠ ꯌꯦꯡꯂꯒ ꯇꯨꯃꯤꯟ ꯂꯩꯈ꯭ꯔꯦ꯫ "ꯏꯃꯥ ꯄꯥꯝꯗꯤꯌꯦ, ꯁꯨꯄꯥꯝ ꯄꯥꯝꯗꯦꯕ꯫ ꯅꯁꯥꯒꯤ ꯅꯊꯧꯗ ꯅꯦꯒ꯭ꯂꯦꯛ ꯆꯥꯕ ꯎꯕꯁꯦ ꯏꯃꯥꯅ ꯌꯥꯗꯦ ꯈꯪꯂꯤꯕ ꯅꯠꯇ꯭ꯔꯣ? ꯅꯪ ꯏꯃꯥꯒꯤ ꯀꯔꯤꯃꯠꯇ ꯈꯟꯗꯕ ꯃꯥꯟꯕ ꯅꯇꯧꯗꯣ ꯏꯃꯥ ꯄꯥꯝꯗꯦ꯫" "ꯏꯃꯥ, ꯑꯗꯨꯃꯥꯏ ꯍꯥꯏꯅꯨ, ꯑꯩ ꯅꯨꯡꯉꯥꯏꯇꯦꯕ꯫" "ꯉꯁꯤ ꯏꯃꯥꯅ ꯍꯥꯏꯔꯤꯕ ꯋꯥꯁꯦ ꯀꯅꯥꯅ ꯍꯥꯏꯍꯟꯕꯅꯣ? ꯅꯪꯅ ꯅꯁꯥꯒꯤ ꯁ꯭ꯇꯗꯤꯗ ꯅꯦꯒ꯭ꯂꯦꯛ ꯆꯥꯕ ꯃꯇꯧ ꯎꯠꯄꯁꯦ ꯉꯁꯤꯅ ꯑꯍꯥꯟꯕ ꯅꯠꯇꯦ꯫ ꯃꯗꯣ ꯏꯃꯥꯅ ꯄꯥꯝꯗꯦ ꯈꯪꯂꯤꯕ ꯅꯠꯇ꯭ꯔꯥ?" "ꯑꯁ, ꯏꯃꯥ, ꯑꯩ..." ꯋꯥꯗꯨ ꯃꯃꯥ ꯏꯕꯦꯝꯃꯅ ꯃꯔꯛ ꯁꯠꯊꯠꯂꯒ, "ꯏꯃꯥ ꯅꯪꯒꯤ ꯋꯥꯗꯣ ꯇꯥꯔꯣꯏ ꯍꯥꯏꯕꯗꯤ ꯅꯠꯇꯦ, ꯑꯗꯨꯕꯨ ꯉꯁꯤꯒꯤ ꯑꯣꯏꯅꯗꯤ ꯇꯥꯔꯔꯣꯏ꯫ ꯅꯪ ꯏꯃꯥꯕꯨ ꯁꯥꯎꯒꯅꯨ, ꯋꯥꯔꯧꯒꯅꯨ꯫ ꯃꯤ ꯑꯃ ꯑꯣꯏꯅ ꯍꯤꯡꯂꯗꯤ ꯄ꯭ꯔꯣꯕ꯭ꯂꯦꯝ ꯈꯔꯗꯤ ꯂꯩꯐꯝ ꯊꯣꯛꯏ꯫ ꯑꯗꯨꯕꯨ ꯅꯪꯗꯤ ꯑꯉꯥꯡꯅꯤ꯫ ꯅꯪꯒꯤ ꯑꯦꯅꯤ ꯄ꯭ꯔꯣꯕ꯭ꯂꯦꯝ ꯏꯃꯥꯗ ꯁꯤꯌꯥꯔ ꯇꯧꯐꯝ ꯊꯣꯛꯄ꯭ꯔꯥ ꯈꯜꯂꯤ꯫ ꯃꯤ ꯑꯃꯅ ꯄꯔꯐꯦꯛ ꯍꯥꯏꯕ ꯋꯥꯔꯗꯁꯤꯒꯤ ꯃꯅꯥꯛꯇ ꯆꯪꯁꯤꯟꯒꯦ ꯍꯥꯏꯔꯕꯗꯤ will power ꯆꯪꯕꯅꯤ, ꯆꯦꯂꯦꯟꯖ ꯆꯪꯕꯅꯤ꯫ ꯑꯅꯤꯁꯤ ꯌꯥꯎꯗ꯭ꯔꯕꯗꯤ ꯁꯛꯁꯦꯁ ꯍꯥꯏꯕ ꯋꯥꯍꯩꯁꯦ ꯎꯕꯇꯃꯛ ꯎꯔꯒ ꯃꯅꯥꯛ ꯌꯧꯕ ꯉꯝꯗꯕꯅꯤ꯫ ꯐꯔꯦ, ꯃꯇꯝꯁꯦ ꯊꯦꯡꯈ꯭ꯔꯦ꯫ ꯆꯥꯛ ꯏꯁꯤꯡ ꯆꯥꯅꯅꯕ ꯂꯥꯛꯑꯣ꯫" ꯋꯥꯗꯨ ꯍꯥꯏꯔꯝꯂꯒ ꯁꯨꯅꯤꯇꯥꯁꯨ ꯑꯃꯨꯛ ꯊꯣꯛꯈ꯭ꯔꯦ꯫ ꯇꯁꯦꯡꯅ ꯃꯃꯥꯅ ꯍꯥꯏꯔꯤꯕ ꯈꯨꯗꯤꯡ ꯑꯆꯨꯝꯕꯅꯤ꯫ ꯃꯃꯥ ꯃꯄꯥ ꯑꯣꯏꯕꯁꯤꯡꯅ ꯃꯆꯥꯒꯤꯗꯃꯛ ꯀꯌꯥꯝ ꯋꯥꯖꯕ ꯍꯥꯏꯕꯗꯨ ꯃꯃꯥ ꯃꯄꯥ ꯑꯣꯏꯔꯕ ꯈꯛꯇꯗ ꯈꯪꯒꯅꯤ꯫ ꯁ꯭ꯀꯨꯜꯗꯅꯤ꯫ ꯉꯁꯤꯗꯤ ꯅꯨꯄꯥꯔꯣꯝꯒꯤ ꯂꯥꯁ ꯕꯦꯟꯆꯇꯨ ꯃꯤ ꯂꯣꯏꯅ ꯁꯨꯕꯗꯨꯗ ꯀ꯭ꯂꯥꯁꯇꯨꯃ ꯄꯤꯛ ꯍꯦꯛ ꯊꯟꯂꯕꯣꯏ ꯈꯜꯂꯤ꯫ ꯀ꯭ꯂꯥꯁꯇꯨꯃ ꯃꯤ ꯄꯤꯛ ꯍꯦꯛ ꯊꯜꯂꯕꯣꯏ ꯈꯜꯂꯤ꯫ ꯖꯣꯟꯁꯟꯅ, "ꯏꯕꯣ, ꯅꯪ ꯑꯃ ꯄꯥꯝꯃꯗꯤ ꯁꯠ ꯁꯠ ꯍꯥꯏꯍꯧ꯫" ꯖꯦꯛꯅ, "ꯍꯥꯏꯁꯨ ꯍꯥꯏꯕꯅꯦ, ꯈꯔ ꯊꯨꯖꯤꯟꯁꯤ ꯍꯥꯏꯁꯤꯗ ꯂꯩꯔꯦ ꯑꯩꯗꯤ꯫" ꯗꯦꯕꯅ, "ꯀꯃꯥꯏ ꯍꯥꯏꯗꯣꯏꯅꯣ ꯈꯜꯂꯤꯅꯦ, ꯅꯨꯡꯗꯤ ꯅꯨꯡꯁꯤꯔꯦ ꯍꯦꯛ ꯑꯣꯏꯕ꯫" ꯇꯣꯝꯊꯤꯟꯅ, "ꯃꯊꯤꯁꯤꯅ ꯑꯁꯨꯛ ꯍꯥꯎꯔꯗꯤ ꯃꯁꯥꯗꯤ ꯀꯝꯗꯧꯔꯝꯒꯅꯤꯗꯣ, ꯇꯣꯛꯁꯤ꯫" ꯗꯦꯕꯅ, "ꯍꯩꯄꯥꯗꯤ ꯊꯥꯅꯤꯡꯗꯦꯍꯦ, ꯑꯩꯅ ꯃꯁꯥ, ꯑꯃꯗꯨꯅ ꯃꯊꯤ꯫" ꯖꯦꯛꯅ, "ꯁꯦꯡꯉꯕꯣ?" ꯖꯣꯟꯁꯟꯅ, "ꯍꯧꯖꯤꯛ ꯍꯦꯛꯇ ꯍꯥꯏꯖꯤꯜꯂꯁꯤꯔꯣ?" ꯇꯣꯝꯊꯤꯟꯅ, "ꯑꯗꯨꯅ ꯐꯒꯗ꯭ꯔꯥ?" ꯖꯦꯛꯅ, "ꯐꯗꯧ ꯃꯥꯜꯂꯦ꯫" ꯖꯣꯟꯁꯟ ꯅꯨꯄꯤꯔꯣꯝꯗ ꯑꯣꯟꯁꯤꯟꯗꯨꯅ, "ꯔꯤꯒꯥꯂꯤꯅꯤ, ꯇꯥꯗ꯭ꯔꯣ ꯅꯣꯏ ꯑꯍꯨꯝꯕꯣ?" ꯔꯤꯒꯥꯂꯤꯅꯤ ꯃꯃꯥꯏꯗ ꯁꯠ ꯂꯩꯊꯣꯔꯛꯂꯒ, "ꯀꯔꯤ ꯑꯃꯨꯛ ꯇꯧꯔꯦ, ꯖꯣꯟꯁꯟ?" "ꯅꯣꯏ ꯅꯃꯥꯟꯅꯕꯤꯗꯣ, ꯗꯦꯕꯅ꯫" ꯋꯥꯗꯣ ꯍꯥꯏꯒꯦ ꯇꯧꯕꯒ ꯗꯦꯕꯅ ꯖꯣꯟꯁꯟꯒꯤ ꯃꯆꯤꯟꯗꯣ ꯃꯦꯟꯁꯤꯜꯂꯤ꯫ "ꯀꯩꯁꯨ ꯍꯥꯏꯗꯦ ꯔꯤꯒꯥꯂꯤꯅꯤ, ꯖꯣꯟꯁꯟꯁꯦ ꯉꯁꯤ ꯒꯨꯂꯤ ꯆꯥꯔꯛꯇꯕꯅꯤ, ꯑꯗꯨꯏꯅꯤ꯫" "ꯅꯣꯏ ꯁꯨꯔꯕꯅꯤꯅ ꯑꯃꯨꯛ ꯆꯣꯡꯂꯝ ꯆꯥꯗꯕ ꯍꯧꯔꯕꯣ?" "ꯅꯣꯏ ꯁꯨꯔꯕꯅꯤꯅ ꯑꯃꯨꯛ ꯆꯣꯡꯂꯝ ꯆꯥꯗꯕ ꯍꯧꯔꯕ꯭ꯔꯥ?" ꯋꯥꯗꯨ ꯍꯥꯏꯗꯨꯅ ꯄ꯭ꯔꯤꯒꯥꯂꯤꯅꯤꯁꯨ ꯃꯃꯥꯏꯗꯨ ꯂꯩꯁꯤꯟꯈ꯭ꯔꯦ꯫ ꯄ꯭ꯔꯤꯒꯥꯂꯤꯅꯤꯅ ꯃꯃꯥꯏ ꯍꯦꯛ ꯂꯩꯁꯤꯟꯕꯒ ꯑꯅꯥꯃꯤꯀꯥ ꯍꯥꯏꯐꯦꯠꯇꯤ ꯂꯩꯊꯣꯛꯇꯨꯅ ꯗꯦꯕꯗ ꯌꯦꯡꯂꯛꯑꯝꯃꯤ꯫ ꯃꯗꯨ ꯎꯕꯗ ꯗꯦꯕ ꯃꯦꯜꯂꯝꯕ ꯖꯣꯟꯁꯟꯒꯤ ꯃꯆꯤꯟꯗꯨ ꯊꯥꯗꯣꯛꯇꯨꯅ ꯑꯅꯥꯃꯤꯀꯥꯗ ꯃꯨꯟꯅ ꯌꯦꯡꯗꯨꯅ ꯂꯩꯈ꯭ꯔꯦ꯫ ꯗꯦꯕꯅ ꯑꯗꯨꯝꯅ ꯍꯦꯛ ꯌꯦꯡꯂꯛꯄꯗꯨꯗ ꯑꯅꯥꯃꯤꯀꯥꯁꯨ ꯏꯀꯥꯏꯗꯨꯅ ꯃꯃꯥꯏꯗꯨ ꯂꯩꯊꯣꯛꯏ꯫ ꯏꯐꯣꯡ ꯐꯣꯡꯅ ꯍꯨꯔꯥꯟꯕꯤ ꯑꯣꯟꯈ꯭ꯔꯦ ꯉꯁꯤꯗꯤ꯫ ꯃꯁꯥꯗꯤ ꯈꯪꯖꯗꯦ, ꯑꯗꯨꯕꯨ ꯊꯃꯣꯏ, ꯄꯨꯛꯅꯤꯡ, ꯋꯥꯈꯜꯒꯤ ꯅꯤꯡꯉꯥꯏꯗ ꯑꯣꯏꯈ꯭ꯔꯦ ꯏꯀꯥꯏ ꯈꯪꯗꯕꯤ ꯂꯝꯂꯥꯟꯕ ꯃꯥꯒꯤ ꯃꯀꯥꯗ꯫ ꯅꯨꯡꯁꯤ, ꯂꯣꯟꯅ ꯌꯦꯡꯉꯁꯨ ꯃꯒꯨꯟ ꯑꯃ ꯌꯥꯎꯏ꯫ ꯇꯁꯦꯡꯅ ꯅꯨꯡꯁꯤ꯫ ꯅꯥꯁꯣꯟ ꯄꯤꯛꯅ ꯗꯦꯕꯅ ꯁꯣꯜꯂꯛꯄꯗꯨꯗ ꯇꯣꯝꯊꯤꯟ ꯗꯦꯕꯒꯤ ꯂꯨꯈꯝꯗ ꯈꯨꯄꯥꯛꯅ ꯊꯥꯔꯛꯂꯝꯃꯤ꯫ ꯀꯔꯤ ꯔꯥꯁꯤꯗꯅꯣ ꯂꯣꯜꯂꯤꯕ ꯆꯣꯏꯔꯣꯟꯗꯨꯅ? ꯊꯃꯣꯏ ꯌꯧꯕꯒꯤ ꯄꯦꯟꯖꯕ ꯍꯦꯟꯃꯟꯕꯒꯤ ꯂꯣꯜꯂꯛꯄ ꯅꯨꯡꯁꯤ ꯆꯣꯏꯔꯣꯟꯅꯤ꯫ ꯖꯦꯛꯅ, "ꯑꯗꯨꯗꯤ ꯂꯥꯏꯔꯤꯛꯁꯤꯃ ꯆꯥꯎ꯫" ꯋꯥꯗꯨ ꯍꯥꯏꯔꯒ ꯖꯦꯛꯅ ꯂꯥꯏꯔꯤꯛ ꯑꯃ ꯄꯥꯏꯗꯨꯅ ꯗꯦꯕꯗ ꯊꯣꯝꯖꯤꯜꯂꯤ꯫ ꯗꯦꯕ ꯏꯈꯪ ꯈꯪꯅ, "ꯅꯃꯥꯏ ꯃꯁꯤꯗꯤ! ꯁꯥꯒꯠꯂꯨꯕ ꯃꯪꯂꯥꯟꯒ ꯂꯣꯏ ꯀꯥꯏꯍꯜꯂꯤ꯫" ꯖꯣꯟꯁꯟꯅ, "ꯆꯥ ꯄꯨꯊꯣꯔꯛꯂꯀꯥꯟꯗ ꯅꯠꯇ꯭ꯔꯅꯦ?" "ꯆꯥꯗ ꯅꯠꯇꯦ, ꯂꯣꯏ ꯁꯨꯔꯦ꯫ ꯑꯍꯥꯎ ꯑꯍꯥꯎꯕꯒ ꯂꯣꯏ ꯆꯥꯔꯀꯥꯟꯁꯤꯗ꯫" ꯇꯣꯝꯊꯤꯟꯅ, "ꯃꯥꯏꯗꯣ ꯀꯥꯏꯗ ꯊꯝꯒꯦ?" "ꯃꯥꯏꯗꯤ ꯃꯥꯏꯗ ꯊꯝꯖꯩ ꯍꯥꯏꯇꯥꯔꯦ꯫" ꯑꯁꯨꯝꯅ ꯃꯈꯣꯏ ꯃꯔꯤ ꯃꯥꯒꯤ ꯃꯥꯒꯤ ꯊꯣꯛꯄ ꯄꯉꯥꯡꯗ ꯉꯥꯡꯗꯨꯅ ꯃꯌꯥꯒꯗꯨ ꯍꯤꯒꯠꯅꯔꯤ꯫ ꯉꯥꯏꯍꯥꯛꯀꯤ ꯃꯇꯨꯡꯗ ꯕꯦꯜꯁꯨ ꯇꯥꯔꯗꯨꯅ ꯑꯦꯁꯦꯝꯕ꯭ꯂꯤꯗꯨ ꯂꯦꯞꯅꯕ ꯍꯥꯏꯗꯨꯅ ꯃꯌꯥꯝꯗꯨ ꯃꯍꯩ ꯃꯍꯩ ꯀꯨꯝꯊꯕ ꯍꯧꯅꯈ꯭ꯔꯦ꯫ ꯁꯪꯀꯔꯒ ꯅꯤꯇꯦꯁꯀꯁꯨ ꯊꯣꯛꯄ ꯍꯧꯔꯛꯄꯒ ꯁꯪꯀꯔꯅ, "ꯑꯩ ꯋꯥꯁꯔꯨꯝꯗ ꯂꯩꯔꯨꯒꯦ, ꯅꯪ ꯌꯥꯎꯔꯨꯆꯣ ꯆꯠꯂꯣ꯫" "ꯑꯦ, ꯀꯩ ꯅꯤꯁꯥꯅꯣ ꯅꯪꯒꯤꯗꯨꯅ?" "ꯐꯥꯒꯤ ꯅꯠꯇꯦ, ꯅꯪ ꯑꯦꯁꯦꯝꯕ꯭ꯂꯤꯁꯦ ꯌꯥꯎꯔꯨꯔꯣ꯫ ꯑꯩ ꯉꯁꯤꯗꯤ ꯌꯥꯎꯅꯤꯡꯗ꯭ꯔꯦ ꯚꯥꯏ꯫ ꯄ꯭ꯂꯤꯖ, ꯅꯪ ꯉꯁꯤꯗꯤ ꯑꯩꯕꯨ ꯑꯦꯛꯁꯀ꯭ꯌꯨꯁ ꯇꯧꯔꯣ ꯚꯥꯏ꯫" ꯅꯤꯇꯦꯁ ꯋꯥ ꯃꯈꯥ ꯑꯃꯨꯛ ꯇꯥꯔꯝꯗꯅ ꯃꯈꯨꯠꯇꯨꯅ ꯁꯪꯀꯔꯒꯤ ꯂꯦꯡꯖꯨꯝꯗ ꯍꯥꯏꯐꯦꯠ ꯄꯣꯞ ꯄꯣꯞ ꯊꯥꯔꯝꯂꯒ ꯑꯦꯁꯦꯝꯕ꯭ꯂꯤ ꯂꯦꯞꯄꯗꯨ ꯀꯨꯝꯊꯈ꯭ꯔꯦ꯫ ꯁꯣꯝꯗꯁꯨ ꯃꯃꯥꯟꯅꯕꯁꯤꯡꯗ ꯍꯥꯏꯔꯝꯂꯒ ꯗꯦꯕꯁꯨ ꯑꯦꯁꯦꯝꯕ꯭ꯂꯤꯗꯨ ꯌꯥꯎꯗꯕꯤ ꯂꯩꯔꯤꯕ ꯋꯥꯁꯔꯨꯝ ꯑꯗꯣꯝꯗ ꯂꯥꯛꯏ꯫ ꯗꯦꯕꯅ ꯋꯥꯁꯔꯨꯝ ꯌꯧꯕꯒ ꯍꯥꯟꯅ ꯁꯪꯀꯔꯗꯤ ꯂꯦꯞꯇꯨꯅ ꯂꯩꯔꯝꯃꯤ꯫ ꯃꯗꯨ ꯎꯕꯗ ꯗꯦꯕ ꯈꯣꯏꯗꯧꯗꯨ ꯈꯪꯁꯥꯎ ꯁꯥꯎꯅꯤꯡꯂꯛꯇꯨꯅ ꯃꯈꯣꯡꯗꯨ ꯐ꯭ꯂꯣꯔ ꯑꯗꯨꯗ ꯃꯈꯣꯜ ꯍꯧꯅ ꯍꯧꯅ ꯒꯝ ꯒꯝ ꯊꯥꯗꯨꯅ ꯆꯪꯁꯤꯜꯂꯒ ꯁꯪꯀꯔꯒꯤ ꯃꯅꯥꯛ ꯑꯣꯏꯔꯞꯅ ꯔꯦꯂꯤꯡꯗ ꯉꯥꯊꯗꯨꯅ ꯂꯦꯞꯄꯤ꯫ ꯏꯟꯈꯠꯂꯛꯄ ꯃꯇꯝꯗ ꯊꯃꯣꯏꯗ ꯐꯥꯎꯔꯛꯄ ꯅꯨꯡꯁꯤꯕꯕꯨ ꯀꯅꯥꯅ ꯊꯤꯡꯕ ꯉꯝꯂꯨꯒꯅꯤ? ꯑꯩ ꯃꯉꯥꯏꯔꯦ ꯋꯥꯈꯜꯗ ꯂꯩꯗꯨꯅ ꯃꯤ ꯂꯥꯏꯀꯤꯗꯕ ꯃꯇꯝꯗ ꯑꯁꯤꯕ ꯃꯥꯅ ꯃꯤꯠꯃꯥꯡꯗ ꯂꯦꯞꯂꯕꯁꯨ ꯆꯤꯝꯕꯥꯜꯗ ꯅꯣꯛꯐꯦꯠ ꯇꯧꯅ ꯊꯋꯥ ꯁꯥꯗ ꯂꯩꯊꯣꯛꯄ ꯉꯝꯕ ꯃꯇꯥꯡꯅꯤ꯫ ꯅꯨꯡꯁꯤꯕ ꯃꯥꯒꯤ ꯃꯀꯥꯗ ꯑꯩ ꯃꯉꯥꯏꯔꯦ ꯎꯠꯆꯅꯤꯡꯕ ꯇꯥꯟꯖꯥꯅꯤ꯫ ꯑꯀꯟꯕꯅ ꯅꯨꯡꯁꯤꯕ ꯁꯛꯄ ꯃꯇꯥꯡꯅꯤ꯫ ꯑꯣꯏꯗꯅ ꯑꯋꯣꯏ ꯁꯥꯕꯅꯤ꯫ ꯀꯥꯟꯅꯗꯕ ꯋꯥꯈꯜꯅ ꯍꯧꯔꯛꯐꯝ ꯑꯣꯏꯗꯨꯅ ꯑꯣꯏꯔꯣꯏꯗꯕ ꯋꯥꯔꯤꯒꯤ ꯁꯥꯒꯠꯐꯝꯅꯤ꯫ ꯆꯣꯛꯊꯕ ꯅꯥꯏꯗꯕ ꯃꯪꯂꯥꯟꯒꯤ ꯍꯧꯔꯛꯐꯝꯅꯤ꯫ ꯗꯦꯕꯒꯤ ꯃꯇꯧꯗꯨꯗ ꯁꯪꯀꯔ ꯗꯦꯕꯗ ꯍꯥꯏꯐꯦꯠ ꯌꯦꯡꯂꯝꯂꯒ ꯃꯃꯥꯏꯗꯨ ꯂꯩꯊꯣꯛꯂꯒ ꯂꯩ꯫ ꯑꯅꯤꯗꯨ ꯋꯥꯍꯩ ꯑꯃꯠꯇ ꯍꯥꯏꯅꯗꯦ, ꯍꯥꯏꯐꯦꯠ ꯍꯥꯏꯐꯦꯠꯇꯤ ꯌꯦꯡꯅꯗꯨꯅ ꯂꯩ꯫ ꯑꯃꯁꯨ ꯑꯃꯁꯨ ꯑꯩ ꯃꯉꯥꯏꯔꯦ ꯍꯥꯏꯕꯒꯤ ꯃꯑꯣꯡꯅꯤ꯫ ꯑꯁꯨꯝꯅ ꯃꯤꯅꯤꯠ 2ꯔꯣꯝ ꯍꯧꯈꯤꯕꯒ ꯁꯪꯀꯔꯅ ꯍꯥꯟꯅ ꯋꯥ ꯉꯥꯡꯂꯛꯄ ꯍꯧꯔꯛꯂꯝꯃꯤ꯫ "ꯗꯦꯕ, ꯅꯪꯕꯨ ꯅꯁꯥ ꯉꯝꯗ꯭ꯔꯕꯣ? ꯑꯦꯁꯦꯝꯕ꯭ꯂꯤ ꯌꯥꯎꯗ꯭ꯔꯗꯤ ꯀꯩꯗꯧꯔꯦ?" ꯗꯦꯕ ꯃꯃꯥꯏꯗꯨ ꯍꯥꯏꯐꯦꯠ ꯁꯪꯀꯔꯗ ꯌꯦꯡꯂꯛꯂꯕ ꯃꯇꯨꯡ, ꯃꯃꯥꯏꯗꯨ ꯑꯃꯨꯛ ꯂꯩꯊꯣꯛꯂꯒ ꯂꯩꯔꯤꯕ ꯃꯦꯟ ꯔꯣꯗ ꯑꯗꯣꯝꯗ ꯌꯦꯡꯂꯒ ꯈꯨꯝꯂꯛꯏ꯫ "ꯉꯝꯃꯦ, ꯇꯟꯕꯒꯤ ꯌꯥꯎꯗꯕꯅꯤ꯫ 11ꯁꯦ ꯃꯑꯣꯡ ꯃꯥꯟꯗꯅ ꯂꯨꯕꯅꯤ, ꯀꯟꯅ ꯍꯣꯠꯅꯧꯀꯣ ꯅꯣꯏ꯫ ꯄ꯭ꯔꯃꯣꯁꯟꯅꯦ, ꯅꯥꯗ ꯍꯥꯞꯇꯦ ꯑꯩ꯫ ꯃꯗꯨꯅ ꯅꯪꯒꯤ ꯋꯥꯍꯩꯗꯨ ꯇꯥꯔꯦꯗꯅ꯫ ꯑꯗꯨꯕꯨ..." ꯋꯥꯗꯨ ꯃꯈꯥ ꯇꯥꯒꯦ ꯇꯧꯔꯛꯄꯒ ꯗꯦꯕ ꯁꯪꯀꯔꯗ ꯍꯥꯏꯐꯦꯠ ꯌꯦꯡꯂꯒ ꯃꯈꯨꯠ ꯈꯨꯗꯣꯝꯕꯤꯗꯨꯅ ꯃꯅꯥꯗꯨꯗ ꯍꯥꯏꯐꯦꯠ ꯊꯤꯡꯖꯤꯜꯂꯒ ꯍꯣꯠꯂꯤ꯫ ꯉꯥꯡꯂꯤꯕꯗꯨ ꯇꯥꯅꯤꯡꯗ꯭ꯔꯦ ꯍꯥꯏꯕꯒꯤ ꯃꯑꯣꯡꯅꯤ꯫ ꯗꯦꯕꯒꯤ ꯃꯇꯧꯗꯨꯗ ꯁꯪꯀꯔ ꯇꯞꯅ, "ꯁꯣꯔꯤ" ꯑꯁꯤꯈꯛ ꯍꯥꯏꯗꯨꯅ ꯁꯪꯀꯔꯁꯨ ꯃꯃꯥꯏꯗꯨ ꯂꯩꯊꯣꯛꯇꯨꯅ ꯂꯩꯔꯤꯕ ꯃꯦꯟ ꯔꯣꯗ ꯑꯗꯣꯝꯗ ꯌꯦꯡꯗꯨꯅ ꯂꯩꯈ꯭ꯔꯦ꯫ ꯉꯥꯏꯍꯥꯛꯀꯤ ꯃꯇꯨꯡꯗꯗꯤ ꯑꯦꯁꯦꯝꯕ꯭ꯂꯤꯁꯨ ꯂꯣꯏꯗꯨꯅ ꯃꯌꯥꯝꯗꯨ ꯑꯃꯨꯛ ꯃꯥꯒꯤ ꯃꯥꯒꯤ ꯔꯨꯝꯗ ꯀꯥꯈꯠꯂꯛꯂꯝꯃꯤ꯫ ꯃꯌꯥꯝꯅ ꯃꯔꯤ ꯃꯔꯤ ꯀꯥꯈꯠꯅꯔꯛꯄꯗꯨꯗ ꯗꯦꯕ ꯍꯥꯏꯐꯦꯠ ꯁꯪꯀꯔꯒꯤ ꯃꯅꯥꯛꯇ ꯆꯪꯁꯤꯜꯂꯒ ꯐ꯭ꯂꯣꯔ ꯑꯗꯨꯗ ꯃꯈꯣꯡꯗꯨꯅ ꯒꯝ ꯒꯝ ꯊꯤꯜꯂꯝꯂꯒ ꯆꯠꯈ꯭ꯔꯦ꯫ ꯁꯪꯀꯔ ꯗꯦꯕꯅ ꯆꯠꯈꯤꯕꯗꯨ ꯌꯦꯡꯂꯒ, "ꯆꯩꯗꯤ ꯐꯖꯅ ꯅꯤꯕꯖꯥꯠꯅꯤ ꯃꯁꯦ꯫ ꯀꯔꯝꯕ ꯃꯃꯥ ꯃꯄꯥꯅꯣ ꯃꯆꯥꯕꯨ ꯑꯣꯏꯔꯛꯀꯅꯤ ꯈꯪꯗꯕꯁꯤꯕꯣ?" ꯑꯁꯨꯝꯅ ꯃꯨꯔꯨꯝ ꯃꯨꯔꯨꯝ ꯉꯥꯡꯕꯣꯏ ꯁꯣꯟꯕꯣꯏ ꯇꯧꯔꯒ ꯃꯥꯁꯨ ꯀ꯭ꯂꯥꯁꯇ ꯆꯪꯂꯛꯂꯝꯃꯤ꯫ ꯀ꯭ꯂꯥꯁꯔꯨꯝ ꯌꯧꯕꯒ ꯏꯀꯥꯟ ꯀꯥꯟꯅꯗꯅ ꯑꯣꯖꯥꯗꯨꯁꯨ ꯆꯪꯂꯛꯇꯨꯅ ꯀ꯭ꯂꯥꯁ 11ꯒꯤ ꯔꯨꯝꯗꯨꯗ ꯁꯠ ꯍꯦꯛꯇ ꯀ꯭ꯂꯥꯁ ꯍꯧꯔꯔꯦ꯫ ꯑꯣꯖꯥ ꯑꯗꯨꯅ, "ꯉꯁꯤꯗꯤ ꯁꯩꯔꯦꯡ ꯑꯣꯏꯅ ꯑꯦꯅꯥꯂꯥꯏꯁꯤꯁ ꯇꯧꯁꯤ꯫ ꯁꯩꯔꯦꯡꯁꯤ ꯌꯥꯝꯁꯨ ꯑꯗꯨꯝ ꯌꯥꯝꯕꯅꯤ, ꯑꯗꯨꯅ ꯃꯔꯛꯇꯒꯤ ꯑꯃ ꯈꯟꯒꯠꯀꯦ꯫" ꯋꯥꯁꯦ ꯍꯥꯏꯗꯨꯅ ꯑꯣꯖꯥꯗꯨꯅ ꯁꯥꯇ꯭ꯔꯁꯤꯡ ꯑꯗꯨꯗ ꯇꯥꯛꯀꯗꯧꯕ ꯁꯩꯔꯦꯡ ꯑꯗꯨꯒꯤ ꯄꯦꯖ ꯅꯝꯕꯔꯁꯨ ꯍꯥꯏꯔꯛꯂꯝꯃꯤ꯫ "ꯑꯣꯀꯦ, ꯑꯣꯀꯦ, ꯑꯗ ꯐꯥꯛꯇꯣꯛꯂꯣ꯫" ꯑꯗꯨꯒꯤ ꯁꯩꯔꯦꯡ ꯗ ꯂꯦꯚꯦꯂꯔ ꯍꯥꯏꯕ ꯁꯩꯔꯦꯡꯁꯦ ꯍꯥꯟꯅ ꯇꯥꯛꯁꯤ꯫ ꯁꯩꯔꯦꯡꯁꯤ ꯌꯨꯅꯥꯏꯇꯦꯗ ꯀꯤꯡꯗꯝ, UK ꯃꯆꯥ ꯖꯦꯝꯁ ꯔꯤꯂꯤꯅ ꯏꯈꯤꯕ ꯁꯩꯔꯦꯡꯅꯤ꯫ ꯏꯪꯂꯤꯁ ꯄꯣꯏꯠꯅꯤ, ꯑꯐꯥꯎꯕ ꯅꯣꯚꯦꯂꯤꯁꯅꯤ꯫ ꯃꯍꯥꯛꯅ ꯏꯈꯤꯕ ꯅꯣꯚꯦꯜꯁꯤꯡꯒꯤ ꯃꯅꯨꯡꯗ ꯃꯌꯥꯝꯅ ꯄꯥꯝꯅ ꯄꯥꯅꯈꯤꯕ ꯈꯔ ꯄꯜꯂꯕꯗ, The Politician 1655, The Bird in a Cage 1633, Cupid and Death 1653, The Traitor 1635 ꯑꯁꯤꯅꯆꯤꯡꯕꯁꯤꯡ ꯄꯟꯕ ꯌꯥꯏ꯫ ꯁꯩꯔꯦꯡ ꯑꯁꯤꯗ ꯃꯔꯨ ꯑꯣꯏꯅ ꯂꯩꯔꯤꯕꯁꯤ ꯑꯩꯈꯣꯏ ꯃꯤꯑꯣꯏꯕꯒꯤ ꯄꯨꯟꯁꯤꯕꯨ ꯁꯩꯊꯥꯔꯒ ꯏꯔꯤꯕꯅꯤ꯫ ꯍꯥꯏꯕꯗꯤ, ꯄꯩꯁꯥ ꯄꯥꯏꯕ, ꯏꯅꯥꯛ ꯈꯨꯟꯕ, ꯑꯉꯝ ꯑꯊꯧꯁꯤꯡ, ꯅꯣꯕꯜ ꯄꯤꯄꯜꯁꯤꯡꯅ ꯁꯤꯔꯕꯁꯨ ꯂꯩꯕꯥꯛꯇ ꯐꯨꯝꯕ, ꯂꯣꯏꯅꯅ ꯂꯥꯏꯔꯕ ꯑꯃꯅ ꯁꯤꯔꯕꯁꯨ ꯂꯩꯕꯥꯛꯇ ꯐꯨꯝꯕ꯫ ꯃꯁꯤꯅ ꯑꯩꯈꯣꯏ ꯃꯤꯑꯣꯏꯕꯁꯤ ꯍꯤꯡꯂꯤꯉꯩꯗ ꯈꯦꯠꯅꯕ ꯂꯩꯔꯕꯁꯨ ꯁꯤꯔꯕ ꯃꯇꯝꯗꯗꯤ ꯆꯞ ꯃꯥꯟꯅꯩ꯫ ꯍꯥꯏꯕꯗꯤ, "All the people are equal at the time of death" ꯍꯥꯏꯕꯅꯤ꯫ ꯂꯣꯏꯅꯅ ꯁꯩꯔꯦꯡꯁꯤ ꯇꯁꯦꯡꯅ ꯍꯥꯏꯔꯕꯗ ꯃꯦꯇꯥꯐꯣꯔ ꯑꯃꯅꯤ꯫ ꯃꯦꯇꯥꯐꯣꯔ ꯍꯥꯏꯕꯗꯤ ꯀꯔꯤꯅꯣ ꯍꯥꯏꯕ ꯀꯥꯟꯗ, "It is a poem that can be compared with non-related", ꯍꯥꯏꯕꯗꯤ ꯃꯁꯤꯗ ꯆꯥꯡꯗꯝꯅꯔꯤꯕ ꯄꯣꯠꯁꯤ ꯃꯔꯤ ꯂꯩꯅꯒꯟꯗꯕ ꯄꯣꯠꯁꯛꯀ ꯑꯣꯏꯒꯜꯂꯤ꯫ ꯑꯗꯨꯅ ꯌꯦꯡꯉꯨ, ꯂꯥꯏꯔꯤꯛꯇ ꯑꯍꯥꯟꯕ ꯁꯔꯨꯛꯇ ꯍꯥꯏꯔꯤꯁꯦ, "The glories of our blood and estates are shadows, not substantial things. Here glories of blood and estates are compared to shadows. Besides glories of blood, estates refer to worldly fame of aristocrats and statesmen. So," ꯋꯥꯗꯨ ꯍꯥꯏꯔꯒ ꯅꯣꯡꯈꯠꯂꯛꯄꯗ ꯅꯨꯄꯥꯔꯣꯝꯒꯤ ꯂꯥꯁ ꯕꯦꯟꯁꯇ ꯃꯌꯥ ꯏꯍꯤ ꯍꯤꯒꯠꯂꯒ ꯂꯩꯔꯝꯕꯗꯨ ꯎꯕꯗ ꯑꯣꯖꯥꯗꯨꯅ ꯃꯣꯡ ꯍꯥꯗꯅ ꯇꯞꯅ ꯀꯧꯔꯛꯏ, "ꯗꯦꯕ!" ꯗꯦꯕ ꯈꯛꯇꯪ ꯀꯧꯔꯛꯄꯗ ꯍꯤꯒꯠꯂꯝꯕ ꯖꯦꯛ, ꯖꯣꯟꯁꯟ, ꯇꯣꯝꯊꯤꯟꯁꯨ ꯄꯨꯂꯞ ꯆꯞ ꯆꯞ ꯂꯦꯞꯇꯨꯅ ꯑꯣꯖꯥ ꯑꯗꯨꯗ ꯂꯥꯟꯖꯗꯕ ꯁꯥꯔꯒ ꯇꯤꯡꯉꯛ ꯇꯤꯡꯉꯛ ꯌꯦꯡꯂꯛꯂꯝꯃꯤ꯫ ꯑꯣꯖꯥ ꯑꯗꯨꯅ ꯇꯞꯅ ꯃꯣꯡ ꯍꯥꯗꯅ ꯃꯈꯥ ꯇꯥꯔꯛꯏ, "ꯑꯩꯅ ꯇꯥꯛꯂꯤꯕ ꯄꯔꯥꯁꯦ ꯅꯈꯣꯏ ꯇꯥꯅꯤꯡꯗꯦ ꯍꯥꯏꯕꯁꯨ ꯈꯪꯏ꯫ ꯑꯗꯨꯅ ꯑꯩꯅ ꯅꯣꯏꯗ ꯇꯥꯗꯕ ꯌꯥꯔꯣꯏ ꯍꯥꯏꯕꯗꯤ ꯍꯥꯏꯔꯣꯏ꯫ ꯑꯗꯨꯕꯨ ꯀ꯭ꯂꯥꯁ ꯑꯁꯤꯕꯨ ꯊꯋꯥꯏ ꯇꯥꯅ ꯌꯥꯎꯔꯤꯕ ꯃꯈꯣꯏꯒꯤ ꯕꯤꯍꯦꯕꯇꯤ ꯅꯈꯣꯏꯅ ꯊꯨꯒꯥꯏꯔꯦ꯫ ꯃꯗꯣ ꯑꯩꯒꯤ ꯑꯁꯣꯏꯕ ꯅꯠꯇꯦ, ꯅꯈꯣꯏꯒꯤ ꯑꯁꯣꯏꯕꯅꯤ꯫ ꯂꯩꯕꯥꯛ ꯑꯃ ꯁꯦꯝꯕ, ꯈꯨꯟꯅꯥꯏ ꯑꯃ ꯁꯦꯝꯕ ꯍꯥꯏꯕꯁꯦ ꯅꯈꯣꯏꯒꯤ ꯅꯊꯧꯅꯤ꯫ ꯅꯈꯣꯏꯁꯦ ꯁꯣꯁꯥꯏꯇꯤ ꯑꯁꯤꯒꯤ ꯇꯨꯡꯒꯤ ꯌꯨꯝꯕꯤꯅꯤ꯫ ꯌꯨꯝꯕꯤ ꯑꯃꯅ ꯁꯨꯝ ꯆꯥꯔꯕꯁꯨ ꯑꯃꯗꯤ ꯀꯜꯍꯧꯁꯤ ꯈꯜꯂꯨ꯫ ꯅꯁꯥ ꯅꯁꯥꯗ ꯏꯃꯦꯖꯤꯟ ꯇꯧ, ꯀꯣꯟꯅ ꯀꯔꯤ ꯑꯣꯏꯔꯛꯄ ꯍꯥꯏꯕꯗꯣ꯫ ꯌꯨꯄꯤꯒ ꯎꯒ ꯇꯤꯟꯅꯔꯒ ꯇꯥꯎꯏ ꯍꯥꯏꯕꯗꯣ ꯀꯥꯎꯒꯅꯨ꯫ ꯅꯈꯣꯏꯁꯨ ꯀ꯭ꯂꯥꯁꯁꯤꯗ ꯌꯥꯎꯔꯤꯕ ꯎꯒ ꯇꯤꯟꯅꯔꯒ ꯇꯥꯎꯕ ꯉꯝꯅꯕ ꯍꯣꯠꯅꯧ꯫ ꯑꯩꯗꯤ ꯌꯣꯠꯄꯤꯅꯤ ꯍꯥꯏꯕꯒꯤ ꯋꯥꯈꯜꯗ ꯅꯁꯥꯗ ꯂꯩꯕ ꯏꯒꯣ ꯂꯣꯏꯅꯅ ꯅꯥꯄꯟꯗꯣ ꯈꯔ ꯊꯥꯗꯣꯛꯄ ꯐꯕ꯭ꯔꯥ ꯈꯜꯂꯤ꯫" ꯇꯥꯟꯖꯥꯗꯨꯗ ꯕꯦꯜ ꯑꯗꯨꯁꯨ ꯇꯥꯔꯛꯄꯗꯨꯗ ꯑꯣꯖꯥ ꯑꯗꯨꯅ ꯋꯥꯗꯨ ꯁꯝꯖꯤꯜꯂꯛꯏ꯫ "ꯑꯦꯅꯤꯋꯦ, ꯕꯦꯜꯁꯨ ꯇꯥꯈ꯭ꯔꯦ꯫ Let's stop here for today." ꯋꯥꯗꯨ ꯍꯥꯏꯔꯝꯂꯒ ꯑꯣꯖꯥ ꯑꯗꯨ ꯊꯨꯅ ꯀ꯭ꯂꯥꯁ ꯑꯗꯨꯗꯒꯤ ꯊꯣꯛꯈ꯭ꯔꯦ꯫ ꯑꯣꯖꯥ ꯑꯗꯨꯅ ꯊꯣꯛꯈꯤꯕꯒ ꯖꯦꯛꯅ, "ꯄꯗꯃ ꯚꯨꯁꯟ ꯑꯦꯋꯥꯔꯗꯤ ꯆꯪꯂꯛꯄꯁꯦ ꯕꯤꯕꯨꯂꯥ ꯆꯨꯏ꯫" ꯗꯦꯕꯅ, "ꯋꯥꯉꯥꯡ ꯆꯐꯨ ꯑꯣꯏ ꯇꯧꯔꯗꯅ ꯇꯥꯅꯤꯡꯗꯕꯅ꯫" ꯇꯣꯝꯊꯤꯟꯅ, "ꯆꯨꯝꯗ꯭ꯔꯣ ꯃꯤꯅ ꯍꯥꯏꯗꯣ?" ꯇꯣꯝꯊꯤꯟꯒꯤ ꯋꯥꯗꯨꯗ ꯃꯃꯥꯟꯅꯕ ꯑꯍꯨꯝꯗꯨ ꯇꯣꯝꯊꯤꯟꯗ ꯂꯣꯏꯅ ꯌꯦꯡꯂꯛꯂꯒ ꯂꯩ꯫ ꯑꯗꯨꯒ ꯖꯣꯟꯁꯟꯅ, "ꯃꯆꯥꯅꯨꯄꯤꯒ ꯂꯩꯕ꯭ꯔꯣ? ꯅꯪꯅꯒ ꯂꯨꯝꯃꯤꯕ꯭ꯔꯣ?" "ꯑꯦ, ꯀꯔꯤ ꯋꯥꯍꯪꯅꯣ? ꯅꯥꯠꯄꯨ ꯑꯃ ꯇꯥꯗꯦ ꯏꯕꯣ, ꯅꯪ ꯑꯃ꯫ ꯑꯩꯗꯤ ꯏꯆꯝ ꯆꯝꯅ ꯆꯨꯝꯃꯦꯕꯨ ꯆꯨꯝꯃꯦ ꯍꯥꯏꯕꯅꯤ꯫ ꯁꯥꯎꯕꯨ ꯁꯥꯎꯕ꯭ꯔꯣ ꯀꯩꯅꯣ?" ꯍꯟꯗꯛꯇꯤ ꯋꯥꯗꯨ ꯉꯥꯡꯕ ꯂꯣꯏꯕꯒ ꯇꯣꯝꯊꯤꯟꯗꯨ ꯗꯦꯕꯅ ꯈꯪꯀꯣꯟ ꯀꯣꯟꯁꯤꯟꯗꯨꯅ ꯆꯞꯁꯤꯜꯂꯤ꯫ ꯃꯗꯨꯒꯤ ꯃꯊꯪꯗ ꯖꯦꯛ, ꯖꯣꯟꯁꯟꯁꯨ ꯑꯃꯨꯛ ꯌꯥꯎꯅ ꯄꯨꯟꯅ ꯇꯣꯝꯊꯤꯟꯕꯨ ꯆꯞꯁꯤꯟꯗꯨꯅ ꯊꯝꯃꯤ꯫ "ꯀꯟꯈꯠꯈꯤꯗ꯭ꯔꯥ ꯍꯥ? ꯍꯧꯖꯤꯛꯀꯤ ꯗꯥꯏꯅꯣ ꯉꯥꯃꯨ ꯃꯥꯟꯕ ꯑꯣꯖꯥ ꯑꯗꯨꯅ ꯉꯥꯡꯕꯗꯨ ꯐꯩ ꯍꯥꯏꯈꯤꯗ꯭ꯔꯥ ꯍꯥ?" ꯖꯦꯛꯅ, "ꯈꯨꯝꯃꯨꯅꯦ ꯅꯪꯕꯣ, ꯖꯒꯕꯣꯟꯗꯨ꯫" ꯇꯣꯝꯊꯤꯟ ꯋꯥꯅ ꯏꯐꯨꯟ ꯐꯨꯟꯅ ꯈꯨꯝꯂꯛꯏ꯫ "ꯑꯁ, ꯊꯥꯗꯣꯛꯑꯣ, ꯐꯨꯜꯂꯦꯕ꯫" "ꯍꯥꯏꯈꯤꯗ꯭ꯔꯣ ꯍꯥꯏꯔꯣꯏꯗ꯭ꯔꯣ?" "ꯍꯥꯏꯔꯣꯏꯕ꯫" ꯇꯣꯝꯊꯤꯟꯒꯤ ꯋꯥꯗꯨꯗ ꯐꯥꯔꯝꯕꯁꯤꯡꯗꯨ ꯑꯃꯨꯛ ꯁꯠ ꯁꯠ ꯊꯥꯗꯣꯛꯂꯒ ꯂꯩꯈ꯭ꯔꯦ꯫ ꯇꯣꯝꯊꯤꯟ ꯂꯣꯛꯇꯨ ꯑꯅꯤꯔꯛ ꯑꯍꯨꯝꯂꯛ ꯈꯨꯔꯒ ꯐꯨꯔꯤꯠꯀꯤ ꯀꯣꯂꯔꯗꯨꯁꯨ ꯁꯦꯝꯖꯤꯟ ꯁꯦꯝꯖꯤꯟꯅ ꯍꯥꯏꯔꯛꯏ꯫ "ꯍꯧꯖꯤꯛꯀꯤ ꯑꯣꯖꯥꯗꯨꯕꯨ ꯀꯔꯤꯅꯣ ꯄꯉꯥꯡꯗ ꯉꯥꯡꯉꯤ? ꯔꯥꯁꯤ ꯍꯥꯏꯕ ꯊꯤꯝꯗꯨꯗꯤ ꯌꯥꯎꯗꯅ꯫ ꯌꯥꯔꯕ?" ꯋꯥꯗꯨ ꯍꯥꯏꯔꯒ ꯃꯃꯥꯟꯅꯕ ꯑꯍꯨꯝꯗ ꯅꯣꯛꯐꯦꯠꯀ ꯇꯧꯁꯤꯜꯂꯤ꯫ ꯇꯣꯝꯊꯤꯟꯒꯤ ꯃꯑꯣꯡꯗꯨꯗ ꯃꯈꯣꯏ ꯃꯔꯤꯗꯨ ꯑꯃꯨꯛ ꯄꯦꯟꯅ ꯅꯨꯡꯁꯤꯅ ꯅꯣꯛꯃꯤꯟꯅꯩ꯫ ꯃꯔꯨꯞꯅꯤ ꯃꯔꯨꯞ, ꯏꯃꯥꯟꯅꯕ, ꯏ ꯃꯔꯤꯒꯨꯝꯂꯕ ꯑꯊꯣꯏꯕ, ꯇꯣꯉꯥꯟꯕ ꯃꯒꯨꯟꯅ ꯌꯣꯝꯗꯨꯅ ꯊꯝꯂꯤꯕ ꯅꯨꯡꯁꯤꯕ ꯃꯔꯨꯞꯅꯤ, ꯏꯃꯥꯟꯅꯕꯅꯤ꯫ ꯕ꯭ꯔꯦꯛ ꯊꯥꯕꯒꯤ ꯃꯇꯝꯗꯨꯅꯤ꯫ ꯁꯪꯀꯔꯒ ꯅꯤꯇꯦꯁꯀꯁꯨ ꯋꯥꯔꯤ ꯁꯥꯟꯅ ꯁꯥꯟꯅ ꯀ꯭ꯂꯥꯁ 11 ꯔꯨꯝ ꯇꯝꯅ ꯂꯥꯛꯂꯝꯃꯤ꯫ ꯅꯤꯇꯦꯁꯅ, "ꯔꯤꯒꯥꯂꯤꯅꯤꯅ ꯑꯗꯨꯝ ꯍꯥꯏꯔꯛꯇꯧ ꯂꯩꯔꯕꯗꯨꯗꯕ ꯅꯪꯅ ꯑꯃꯨꯛ ꯉꯥꯏ ꯉꯝꯗꯗꯅ ꯇꯧꯔꯤꯅꯤꯅꯦ꯫" "ꯑꯗꯨꯏ ꯅꯠꯇꯦ, ꯇꯁꯦꯡꯅ ꯑꯩ ꯑꯁꯦꯡꯕ ꯑꯃꯗꯤ ꯈꯪꯅꯤꯡꯗꯧꯕꯅꯤ꯫ ꯌꯨꯝꯗꯁꯨ ꯏꯃꯥꯅ ꯉꯥꯡꯕꯗ ꯂꯣꯏꯔꯕꯅꯤ ꯇꯧꯔꯤꯁꯦ꯫" "ꯑꯗꯣ ꯅꯪꯕꯨ ꯅꯨꯡꯁꯤꯕꯁꯦ ꯀꯔꯤꯅꯣ ꯍꯥꯟꯅ ꯑꯝꯇ ꯍꯥꯏꯈꯣꯅꯦ꯫" ꯁꯪꯀꯔ ꯅꯣꯛꯐꯦꯠꯀ ꯇꯧꯅ, "ꯏꯔꯥꯏ ꯂꯥꯏꯕ ꯋꯥꯍꯪꯗꯨꯕꯨ ꯀꯩꯅꯣ?" "ꯑꯗꯨꯗꯤ ꯈꯨꯝꯃꯨꯅꯦ, ꯅꯨꯡꯁꯤꯕ ꯍꯥꯏꯕꯁꯦ ꯀꯔꯤꯅꯣ?" ꯁꯪꯀꯔ ꯏꯇꯞ ꯇꯞꯅ ꯈꯨꯝꯂꯛꯏ꯫ "ꯑꯗꯨꯛ ꯂꯥꯏꯕ ꯋꯥꯍꯪꯗꯨꯕꯨ ꯈꯨꯝꯒꯦ, ꯑꯩ ꯈꯨꯝꯒꯦ꯫ ꯑꯩꯒꯤ ꯑꯣꯏꯕ ꯋꯥꯈꯜꯗ ꯈꯨꯝꯒꯦ꯫ ꯅꯨꯡꯁꯤꯕ ꯍꯥꯏꯕꯁꯦ ꯊꯃꯣꯏꯗꯒꯤ ꯊꯣꯛꯂꯛꯄ, ꯑꯃꯛꯄ ꯌꯥꯎꯗ꯭ꯔꯕ, ꯃꯤꯠꯌꯦꯡꯁꯤꯅ ꯎꯔꯨꯔꯒ ꯋꯥꯈꯜ, ꯊꯃꯣꯏ ꯑꯅꯤꯗ ꯄꯤꯔꯛꯄ ꯏꯆꯝ ꯆꯝꯕ ꯏꯍꯨꯜ ꯑꯗꯨꯕꯨ ꯅꯨꯡꯁꯤꯕ ꯀꯧꯏ꯫" "ꯑꯗꯨꯗꯤ ꯀꯅꯥꯅ ꯍꯥꯏꯔꯤꯕ? ꯅꯃꯥꯏ ꯅꯄꯥꯌꯥꯝꯕꯤ ꯃꯆꯥꯁꯤꯗꯤꯕ?" ꯋꯥꯗꯨ ꯍꯥꯏꯔꯒ ꯁꯪꯀꯔꯅ ꯅꯤꯇꯦꯁꯀꯤ ꯃꯈꯨꯔꯤ ꯄꯥꯏꯗꯨꯅ ꯅꯤꯛꯏ꯫ ꯇꯟꯖꯥꯗꯨꯗ ꯄ꯭ꯔꯤꯒꯥꯂꯤꯅꯤ ꯍꯣꯏꯁꯨ ꯊꯣꯛꯂꯛꯄꯒ ꯃꯄꯥ ꯆꯥꯅꯔꯗꯨꯅ ꯄ꯭ꯔꯤꯒꯥꯂꯤꯅꯤꯅ ꯍꯥꯏꯔꯛꯂꯝꯃꯤ꯫ "ꯑꯦ, ꯀꯔꯤꯅꯣ ꯈꯠꯅꯐꯝ ꯂꯩꯇꯕꯗꯧꯅ ꯁꯤꯗ ꯂꯥꯛꯑꯒ ꯈꯠꯅꯔꯤꯁꯤꯕꯣ? ꯀꯔꯤ ꯅꯨꯡꯉꯥꯏꯇꯕ ꯂꯩꯕꯤꯒꯦ 11 ꯔꯨꯝꯁꯤꯗ?" ꯁꯪꯀꯔ ꯅꯤꯇꯦꯁꯀꯤ ꯈꯧꯔꯤ ꯄꯥꯏꯔꯝꯕꯗꯨ ꯈꯪꯊꯥ ꯊꯥꯗꯣꯛꯂꯒ ꯃꯀꯣꯛꯇꯣ ꯍꯥꯏꯐꯦꯠ ꯍꯣꯠꯂꯒ ꯈꯨꯝꯂꯛꯏ꯫ "ꯈꯠꯅꯕ ꯅꯠꯇꯦ, ꯈꯟꯅꯕꯅꯤ꯫ ꯀꯟꯅ ꯈꯟꯅꯔꯤꯉꯩ ꯇꯟꯖꯥꯗ ꯅꯣꯏ ꯅꯕꯨꯡ ꯅꯤꯇꯦꯁꯀꯤ ꯈꯧꯔꯤꯗ ꯍꯥꯒꯠꯆꯔꯛꯄ, ꯑꯗꯨꯒꯤ ꯍꯣꯠꯄꯤꯔꯝꯕꯅꯤꯗ꯫" "ꯏꯁꯦ, ꯏꯁꯦ, ꯑꯩꯈꯣꯏꯗꯤ ꯀꯗꯥꯏꯗꯒꯤ ꯈꯪꯂꯅꯤ ꯑꯗꯨꯗꯤ?" "ꯑꯗꯣ ꯄ꯭ꯔꯤꯒꯥꯂꯤꯅꯤ꯫" ꯋꯥꯗꯨ ꯍꯥꯏꯔꯒ ꯁꯪꯀꯔ ꯇꯨꯃꯤꯟꯅ ꯂꯩꯈ꯭ꯔꯦ꯫ ꯃꯇꯧꯗꯨꯗ ꯄ꯭ꯔꯤꯒꯥꯂꯤꯅꯤꯁꯨ ꯈꯪꯗꯨꯅ ꯅꯣꯛꯐꯦꯠ ꯇꯧꯔꯛꯂꯝꯃꯤ꯫ ꯇꯟꯖꯥꯗꯨꯗ ꯈꯨꯁꯤꯒ ꯑꯅꯥꯃꯤꯀꯥꯒ ꯆꯠꯈꯠꯇꯨꯅ ꯂꯦꯞꯂꯒ ꯂꯩꯈ꯭ꯔꯦ꯫ ꯁꯪꯀꯔꯅ, "ꯀꯝꯗꯧꯔꯦ? ꯀꯔꯤ ꯍꯥꯏꯔꯛꯑꯒꯦ?" "ꯌꯥꯔꯛꯇꯦꯗ ꯗꯥ ꯁꯪꯀꯔ, ꯑꯩꯈꯣꯏꯁꯨ ꯐꯅ ꯇꯛꯂꯕꯅꯤ, ꯑꯗꯨꯕꯨ ꯑꯣꯏꯗ꯭ꯔꯦ꯫" "ꯍꯣꯏ, ꯑꯗꯨꯁꯨ ꯀꯥꯏꯗꯦ꯫ ꯑꯗꯣ ꯅꯣꯏ ꯑꯩꯒ ꯃꯥꯒ ꯑꯝꯇ ꯎꯅꯍꯟꯒꯦꯔꯥ?" "ꯎꯅꯍꯟꯕꯗꯤ ꯌꯥꯏꯌꯦ, ꯑꯗꯣ꯫" "ꯑꯗꯨꯁꯨ ꯉꯝꯂꯔꯣꯏ ꯍꯥꯏꯔꯤꯕ꯭ꯔꯥ ꯄ꯭ꯔꯤꯒꯥꯂꯤꯅꯤ?" "ꯑꯗꯨꯏ ꯅꯠꯇꯤꯌꯦ꯫" "ꯍꯣꯏ, ꯉꯝꯂꯣꯏꯗꯕ ꯑꯣꯏꯔꯗꯤ ꯀꯥꯏꯗꯦ꯫ ꯑꯗꯨꯕꯨ ꯅꯪꯅꯁꯨ ꯈꯔ ꯍꯥꯏꯕꯤꯌꯨ꯫ ꯅꯨꯄꯥ ꯑꯃ ꯑꯣꯏꯅ, ꯄꯥꯈꯪ ꯑꯃ ꯑꯣꯏꯅ ꯂꯩꯁꯥꯕꯤ ꯑꯃꯒꯤ ꯃꯐꯝꯗ ꯅꯨꯡꯁꯤꯕ ꯐꯥꯎꯔꯛꯄꯁꯦ ꯄꯥꯞ ꯅꯠꯇꯦ꯫" ꯋꯥꯗꯨ ꯍꯥꯏꯔꯝꯂꯒ ꯁꯪꯀꯔꯅ ꯅꯤꯇꯦꯁꯀꯤ ꯃꯈꯨꯠꯇꯨ ꯆꯤꯡꯂꯒ ꯄꯨꯗꯨꯅ ꯆꯠꯈ꯭ꯔꯦ꯫ ꯃꯈꯣꯏ ꯑꯅꯤꯅ ꯆꯠꯈꯤꯕꯗꯨꯗ ꯅꯥꯀꯟꯗ ꯂꯦꯞꯇꯨꯅ ꯂꯩꯔꯤꯕ ꯑꯅꯥꯃꯤꯀꯥꯗꯁꯨ ꯈꯖꯤꯛꯇ ꯐꯥꯎ ꯌꯦꯡꯂꯝꯗ꯭ꯔꯦ꯫ ꯌꯦꯡꯅꯤꯡꯗꯕ ꯅꯠꯇꯦ, ꯌꯦꯡꯅꯤꯡꯂꯤꯕꯅꯤ, ꯁꯥꯟꯅꯅꯤꯡꯕꯅꯤ ꯋꯥꯔꯤ ꯀꯌꯥ ꯀꯌꯥ꯫ ꯑꯗꯨꯕꯨ ꯉꯝꯗ꯭ꯔꯦ, ꯏꯔꯥꯟꯗꯤ ꯅꯠꯇꯦ ꯑꯩꯒꯤ꯫ ꯑꯃꯨꯛꯁꯨ ꯅꯨꯡꯁꯤꯕꯕꯨ ꯏꯔꯥꯜꯂ? ꯅꯨꯡꯁꯤꯕꯕꯨ ꯄꯥꯞꯂ? ꯀꯔꯤꯒꯨꯝꯕ ꯑꯣꯏꯔꯝꯂꯕꯗꯤ ꯅꯨꯡꯁꯤꯕꯁꯦ ꯄꯥꯞ꯫ ꯂꯩꯔꯝꯒꯗ꯭ꯔꯥ ꯈꯨꯟꯅꯥꯏꯗ ꯃꯥꯟꯅꯕꯒꯤ ꯁꯛꯇꯝ? ꯑꯃꯨꯛꯁꯨ ꯑꯣꯜꯂꯝꯒꯅꯤ ꯈꯨꯟꯅꯥꯏꯁꯦ ꯏ ꯇꯩꯔꯕ ꯄ꯭ꯔꯤꯊꯤꯕꯤ꯫ ꯄ꯭ꯔꯤꯒꯥꯂꯤꯅꯤ ꯑꯅꯥꯃꯤꯀꯥꯒꯤ ꯃꯅꯥꯛꯇ ꯆꯪꯁꯤꯜꯂꯒ, "ꯗꯥ ꯁꯪꯀꯔꯁꯦ ꯅꯨꯡꯉꯥꯏꯇꯦ꯫" ꯈꯨꯁꯤꯅ, ꯑꯩꯁꯨ ꯅꯨꯡꯉꯥꯏꯇꯦ꯫ ꯑꯗꯨꯕꯨ ꯀꯩꯗꯧꯔꯨꯅꯤ?" ꯔꯤꯒꯥꯂꯤꯅꯤꯅ, "ꯑꯗꯣ ꯃꯤꯀꯥ, ꯅꯪ ꯗꯥ ꯁꯪꯀꯔꯒ ꯑꯃꯨꯛꯇꯪꯗꯤ ꯎꯅꯧꯗꯅ꯫" "ꯎꯅꯔꯒ ꯀꯩꯗꯧꯗꯣꯏꯅꯣꯗ? ꯑꯩ ꯇꯜꯂꯦꯕ꯫" ꯈꯨꯁꯤꯅ, "ꯑꯍꯣꯏ, ꯑꯝꯇ ꯎꯅꯊꯣꯛꯎ꯫ ꯃꯥꯅ ꯍꯥꯏꯅꯤꯡꯕ ꯋꯥ ꯃꯌꯥꯝ ꯑꯃ ꯂꯩꯔꯝꯒꯅꯤ꯫ ꯑꯩꯈꯣꯏꯗꯗꯤ ꯍꯥꯏꯔꯛꯇꯕ, ꯑꯗꯨꯁꯨ ꯍꯪꯗꯣꯛꯎ꯫" ꯔꯤꯒꯥꯂꯤꯅꯤꯅ, "ꯍꯣꯏ, ꯑꯗꯨꯃꯥꯏꯅ ꯇꯧꯔꯣ꯫ ꯑꯗꯣ ꯅꯪꯅ ꯑꯃꯨꯛ ꯍꯪꯂꯨꯗ꯭ꯔꯁꯨ ꯃꯊꯟꯇꯗꯤ ꯑꯗꯨꯝ ꯍꯥꯏꯔꯛꯀꯅꯤ꯫" ꯑꯅꯥꯃꯤꯀꯥ ꯈꯨꯝꯗꯦ, ꯇꯨꯃꯤꯟꯅ ꯂꯩꯈ꯭ꯔꯦ꯫ ꯃꯥꯒꯤ ꯑꯗꯨꯒꯨꯝꯕ ꯃꯇꯧꯗꯨꯗ ꯃꯃꯥꯟꯅꯕꯤ ꯑꯅꯤꯗꯨꯁꯨ ꯀꯔꯤ ꯍꯥꯏꯒꯅꯤ ꯍꯥꯏꯕ ꯈꯪꯖꯗ꯭ꯔꯦ꯫ ꯑꯗꯨꯕꯨ ꯔꯤꯒꯥꯂꯤꯅꯤꯗꯤ ꯁꯪꯀꯔꯒꯤ ꯈꯟꯕꯗ ꯅꯨꯡꯉꯥꯏꯇ꯭ꯔꯦ, ꯇꯁꯦꯡꯅ ꯅꯨꯡꯉꯥꯏꯇ꯭ꯔꯦ꯫ ꯁꯪꯀꯔꯒꯤ ꯋꯥꯍꯩ ꯑꯃ, "ꯅꯨꯡꯁꯤꯕꯁꯦ ꯄꯥꯞꯂꯥ?" ꯍꯥꯏꯕ ꯋꯥꯍꯪ ꯑꯗꯨꯒꯤ ꯋꯥꯈꯟꯗ ꯊꯃꯣꯏ ꯂꯥꯏꯃꯟ ꯑꯣꯏꯒꯗꯧꯔꯦ꯫ ꯑꯍꯨꯝꯗꯨ ꯇꯨꯃꯤꯟ ꯇꯨꯃꯤꯟ ꯂꯩꯅꯩ, ꯋꯥ ꯂꯥꯡ ꯑꯃꯠꯇ ꯉꯥꯡꯅꯗꯦ꯫ ꯕ꯭ꯔꯦꯛꯀꯤ ꯃꯇꯝ ꯂꯣꯏꯔꯗꯨꯅ ꯀ꯭ꯂꯥꯁ ꯇꯧꯕ ꯍꯧꯔꯕ ꯐꯥꯎꯕ ꯑꯍꯨꯝꯗꯨ ꯋꯥꯍꯩ ꯑꯃꯠꯇ ꯉꯥꯡꯅꯗ꯭ꯔꯦ, ꯇꯨꯃꯤꯟ ꯇꯨꯃꯤꯟ ꯂꯩꯅꯈ꯭ꯔꯦ꯫ ꯑꯁꯨꯝꯅ ꯀ꯭ꯂꯥꯁꯇꯨ ꯂꯣꯏꯔꯗꯨꯅ ꯁꯨꯇꯤ ꯊꯥꯕꯒꯤ ꯃꯊꯪ ꯃꯊꯪ ꯃꯔꯤ ꯃꯔꯤ ꯊꯣꯛꯂꯛꯄ ꯑꯗꯥꯏꯗꯁꯨ ꯋꯥꯔꯤ ꯑꯃꯠꯇ ꯁꯥꯟꯅꯗ꯭ꯔꯦ꯫ ꯑꯅꯥꯃꯤꯀꯥꯁꯨ ꯃꯄꯥꯅ ꯂꯧꯕ ꯂꯥꯛꯄꯒ ꯍꯟꯈ꯭ꯔꯦ꯫ ꯑꯅꯥꯃꯤꯀꯥꯅ ꯍꯟꯈꯤꯕꯒ ꯗꯦꯕ ꯔꯤꯒꯥꯂꯤꯅꯤ ꯍꯣꯏꯒꯤ ꯃꯅꯥꯛꯇ ꯆꯪꯁꯤꯜꯂꯤ, ꯇꯣꯝꯊꯤꯟꯒ ꯂꯣꯏꯅꯅ꯫ "ꯀꯩꯅꯣ ꯆꯧꯉꯥꯁꯤꯡꯁꯦ ꯉꯁꯤꯗꯤ ꯅꯣꯔꯃꯦꯜ ꯌꯥꯝ ꯇꯥꯏꯗ?" ꯗꯦꯕꯅ ꯇꯨꯡꯗꯒꯤ ꯍꯥꯏꯔꯛꯄꯅꯤ꯫ ꯈꯨꯁꯤꯅ, "ꯑꯅꯤꯗꯨꯗꯤ ꯀꯥꯏ ꯆꯠꯈ꯭ꯔꯦ?" "ꯅꯨꯄꯤ ꯂꯨꯝꯕ ꯆꯠꯈꯤ꯫" "ꯀꯔꯝꯕꯒꯤꯅꯣ?" "ꯈꯪꯗꯦ, ꯅꯣꯏ ꯑꯃꯗꯨꯗ ꯍꯪꯉꯨ꯫ ꯑꯗꯣ ꯀꯩ ꯂꯩꯒꯦ ꯅꯣꯏꯅ ꯉꯁꯤ ꯑꯁꯨꯛ ꯌꯥꯝ ꯂꯦꯝꯃꯤꯁꯦ?" "ꯌꯥꯗ꯭ꯔꯣ ꯍꯥꯏꯁꯦ?" "ꯌꯥꯏ, ꯑꯗꯣ ꯅꯣꯏꯗꯗꯤ ꯄꯛꯇꯕ꯫" ꯗꯦꯕ ꯈꯔ ꯑꯃꯨꯛ ꯆꯠꯈꯠꯂꯒ ꯔꯤꯒꯥꯂꯤꯅꯤꯒꯤ ꯃꯃꯥꯡꯗ ꯂꯦꯞꯁꯤꯜꯂꯤ꯫ "ꯍꯩ, ꯍꯨꯔꯥꯟ ꯃꯥꯟꯕꯤ, ꯋꯥ ꯈꯔ ꯉꯥꯡꯉꯨꯅꯦ ꯅꯪꯕꯣ꯫" ꯈꯔꯒ ꯊꯋꯥꯏ ꯅꯨꯡꯉꯥꯏꯇꯅ ꯂꯩꯔꯝꯕꯒ ꯗꯦꯕꯒꯤ ꯋꯥꯗꯨꯗ ꯔꯤꯒꯥꯂꯤꯅꯤ ꯑꯣꯟꯈꯠꯇꯨꯅ ꯈꯨꯝꯂꯛꯏ, "ꯅꯪ ꯅꯄꯥꯗꯣ ꯑꯩꯅ ꯍꯨꯔꯥꯜꯂꯕ꯭ꯔꯣ?" "ꯑꯩ ꯄꯥ, ꯑꯩ ꯄꯥ, ꯑꯗꯨꯅꯤꯗꯅ꯫ ꯃꯥꯡꯗ ꯌꯦꯡꯕꯗ ꯁꯥꯎꯕ ꯃꯥꯟꯗ꯭ꯔꯁꯨ ꯅꯆꯤꯞꯇꯒꯤ ꯌꯦꯡꯕꯗꯗꯤ ꯃꯥꯜꯂꯦꯗꯅ ꯁꯥꯎꯕꯗꯣ꯫" ꯔꯤꯒꯥꯂꯤꯅꯤ ꯁꯣꯔ ꯑꯁꯥꯡꯕ ꯑꯃ ꯍꯣꯟꯗꯣꯛꯂꯒ, "ꯗꯦꯕ, ꯅꯪ ꯑꯉꯥꯡ ꯃꯆꯥ ꯅꯠꯇꯦ꯫ ꯋꯥꯈꯜ ꯈꯔ ꯇꯥꯕꯗꯤ ꯐꯔꯕ꯭ꯔꯥ ꯈꯟꯕꯅꯤ꯫ ꯃꯤ ꯑꯃ ꯑꯣꯏꯅ ꯍꯤꯡꯂꯗꯤ ꯋꯥꯈꯜ ꯈꯟꯕ ꯇꯝꯃꯨ꯫ ꯆꯥꯅꯕꯒꯤꯗꯃꯛ ꯍꯤꯡꯒꯅꯨ, ꯍꯤꯡꯅꯕ ꯆꯥꯕꯤꯌꯨ꯫ ꯅꯪꯒꯤ ꯑꯗꯨꯒꯨꯝꯂꯕ ꯑꯦꯇꯤꯆꯨꯠꯇꯣ ꯀꯌꯥ ꯆꯥꯎꯗꯕ ꯏꯃꯨꯡꯗꯒꯤ ꯊꯣꯛꯂꯛꯄ ꯃꯥꯜꯂꯤ꯫ ꯔꯤꯒꯥꯂꯤꯅꯤ꯫" ꯗꯦꯕ ꯑꯗꯨ ꯑꯗꯨꯈꯛ ꯀꯧꯔꯒ ꯅꯣꯟꯊꯗꯨꯅ ꯂꯩꯈ꯭ꯔꯦ꯫ ꯈꯨꯁꯤꯁꯨ ꯃ꯭ꯔꯤꯒꯥꯂꯤꯅꯤꯒꯤ ꯃꯈꯨꯠꯇꯨ ꯆꯦꯠꯅ ꯄꯥꯏꯁꯤꯜꯂꯒ, "ꯌꯥꯔꯦ ꯇꯣꯛꯑꯣ ꯃ꯭ꯔꯤꯒꯥꯂꯤꯅꯤ꯫" ꯇꯣꯝꯊꯤꯟꯅ, "ꯀꯩꯅꯣ ꯃ꯭ꯔꯤꯒꯥꯂꯤꯅꯤ, ꯅꯪꯒꯤ ꯋꯥꯗꯣ ꯈꯔ ꯍꯦꯟꯃꯟꯗ꯭ꯔꯣ?" ꯗꯦꯕꯅ, "ꯚꯥꯏ, ꯌꯥꯔꯦ, ꯍꯜꯂꯁꯦ꯫ ꯑꯩꯅ ꯁꯣꯏꯕꯒꯤꯅꯤ꯫ ꯁꯥꯎꯐꯝ ꯊꯣꯛꯇꯦ꯫" ꯗꯦꯕ ꯑꯃꯨꯛ ꯃ꯭ꯔꯤꯒꯥꯂꯤꯅꯤꯗ ꯑꯣꯟꯁꯤꯟꯗꯨꯅ, "ꯃ꯭ꯔꯤꯒꯥꯂꯤꯅꯤ, ꯀꯅꯥꯝꯇꯗ ꯁꯣꯏꯈ꯭ꯔꯦ, ꯂꯥꯟꯈ꯭ꯔꯦ ꯍꯥꯏꯖꯗꯕ ꯑꯩꯁꯦ ꯉꯁꯤꯗꯤ ꯅꯪꯉꯣꯟꯗ ꯍꯥꯏꯗꯧꯔꯦ꯫ ꯇꯁꯦꯡꯅ ꯑꯩ ꯅꯪꯉꯣꯟꯗ ꯌꯥꯝꯅ ꯂꯥꯟꯈ꯭ꯔꯦ꯫ ꯑꯁꯨꯛ ꯀꯨꯏꯅ ꯑꯩꯈꯣꯏꯅ ꯀ꯭ꯂꯥꯁ 6 ꯀꯥꯕꯗꯒꯤꯅꯤ ꯅꯪꯒ ꯑꯩꯈꯣꯏꯒ ꯂꯣꯏꯅꯔꯛꯄꯁꯦ꯫ ꯑꯗꯨꯅ ꯑꯩꯅ ꯈꯔ ꯐ꯭ꯔꯤ ꯑꯣꯏꯈ꯭ꯔꯦ, ꯃꯔꯨꯞ ꯑꯃꯅꯤ ꯈꯜꯂꯒ꯫ ꯑꯩ ꯂꯥꯜꯂꯦ, ꯇꯁꯦꯡꯅ ꯅꯐꯝꯗ ꯂꯥꯜꯂꯦ꯫ ꯑꯩꯒꯤ ꯂꯝꯖꯦꯟ ꯌꯥꯡꯕ ꯋꯥꯈꯜꯁꯦ ꯇꯁꯦꯡꯅ ꯂꯥꯜꯂꯕꯅꯤ꯫ ꯑꯦꯅꯤꯋꯦ, ꯗꯣꯟ ꯃꯥꯏꯟ꯫" ꯋꯥꯗꯨ ꯍꯥꯏꯔꯝꯂꯒ ꯗꯦꯕꯁꯨ ꯆꯠꯈ꯭ꯔꯦ꯫ ꯇꯣꯝꯊꯤꯟꯁꯨ ꯃꯇꯨꯡ ꯏꯟꯅ ꯏꯟꯅ ꯃ꯭ꯔꯤꯒꯥꯂꯤꯅꯤꯗ ꯍꯥꯏꯐꯦꯠꯇꯤ ꯌꯦꯡꯂꯛꯂꯝꯃꯤ꯫ ꯗꯦꯕꯒꯤ ꯋꯥꯗꯨꯗ ꯃ꯭ꯔꯤꯒꯥꯂꯤꯅꯤꯗꯨ ꯇꯔꯪ ꯑꯃꯗ ꯇꯥꯎꯗꯨꯅ ꯇꯨꯃꯤꯟ ꯃꯪꯗꯨꯅ ꯂꯩꯔꯝꯃꯤ꯫ ꯃꯥꯒꯤ ꯃꯇꯧꯗꯨꯗ ꯈꯨꯁꯤꯅ, "ꯀꯩꯅꯣ, ꯃꯤꯕꯨ ꯊꯤꯅ ꯆꯩꯊꯣꯛꯑꯒ ꯃꯪꯂꯒ ꯂꯩꯔꯤꯁꯤꯅ?" ꯃ꯭ꯔꯤꯒꯥꯂꯤꯅꯤꯅ ꯁꯨꯛꯈꯨꯝ ꯈꯨꯝꯗꯕꯗꯨꯗ ꯈꯨꯁꯤꯅ ꯃ꯭ꯔꯤꯒꯥꯂꯤꯅꯤꯒꯤ ꯃꯁꯥꯗꯨ ꯅꯣꯝꯗꯨꯅ, "ꯀꯔꯤꯅꯣ ꯁ꯭ꯋꯥꯏꯗ ꯑꯃꯨꯛ ꯃꯪꯕꯤꯔꯤꯁꯤꯅ? ꯋꯥꯈꯜꯒꯤ ꯑꯦꯟꯇꯤꯅꯥꯒ ꯇꯠꯂꯥꯛꯈ꯭ꯔꯕꯣ?" ꯃ꯭ꯔꯤꯒꯥꯂꯤꯅꯤ ꯇꯞꯅ, "ꯍꯜꯂꯁꯤꯔꯥ?" ꯑꯁꯨꯝꯅ ꯑꯃꯨꯛ ꯃꯈꯣꯏꯗꯨ ꯃꯌꯨꯝ ꯃꯌꯨꯝꯗ ꯍꯟꯅꯈ꯭ꯔꯦ꯫ ꯁꯪꯀꯔ ꯃꯌꯨꯝ ꯌꯧꯕꯒ ꯃꯐꯤꯗꯨ ꯁꯠ ꯍꯣꯡꯂꯒ ꯊꯣꯛꯂꯛꯄꯗꯨꯗ ꯃꯃꯥ ꯏꯕꯦꯝꯃ ꯁꯨꯅꯤꯇꯥꯅ ꯇꯍꯥ ꯇꯍꯥ ꯆꯪꯁꯤꯟꯗꯨꯅ ꯍꯪꯖꯩ, "ꯍꯩ, ꯀꯗꯥꯏꯗꯅꯣ? ꯅꯪꯅ ꯑꯃꯨꯛ ꯍꯜꯂꯛꯄꯗꯁꯨ ꯉꯥꯏꯔꯤ?" "ꯏꯃꯥ, ꯑꯩꯒꯤ ꯅꯣꯠꯕꯨꯛ ꯑꯃ ꯅꯤꯇꯦꯁꯇ ꯍꯦꯟꯖꯟꯈ꯭ꯔꯦ꯫ ꯑꯃꯨꯛꯇ ꯂꯧꯔꯨꯒꯦ ꯇꯧꯕꯅꯤ꯫" "ꯍꯌꯦꯡ ꯂꯧꯔꯣꯗꯅ, ꯁ꯭ꯀꯨꯜ ꯆꯠꯄꯗ꯫" "ꯅꯨꯡꯉꯥꯏꯔꯣꯏ, ꯃꯔꯨꯑꯣꯏꯕ ꯅꯣꯠꯁ ꯈꯔ ꯌꯥꯎꯈꯤ, ꯑꯗꯨꯅꯅꯤ꯫" "ꯏꯁꯦ, ꯅꯤꯡꯊꯤ ꯅꯤꯡꯊꯤꯅ ꯆꯦꯛꯀꯗꯣ ꯇꯧꯕ ꯌꯥꯗ꯭ꯔꯣꯅꯦ ꯅꯈꯣꯏꯕꯣ?" "ꯑꯩꯗꯣ ꯋꯥꯈꯜ ꯑꯣꯏꯍꯧꯗ꯭ꯔꯦ, ꯑꯗꯨꯅꯅꯤ꯫" "ꯐꯔꯦ, ꯐꯔꯦ, ꯆꯠꯂꯣ, ꯆꯠꯂꯣ꯫" ꯁꯪꯀꯔ ꯃꯃꯥꯅ ꯆꯠꯂꯣ ꯍꯥꯏꯕꯒ ꯊꯨꯅ ꯃꯥꯒꯤ ꯒꯥꯔꯤꯗꯨ ꯊꯧꯗꯨꯅ ꯂꯥꯛꯏ, ꯃ꯭ꯔꯤꯒꯥꯂꯤꯅꯤꯒꯤ ꯃꯌꯨꯝ ꯇꯝꯅ꯫ ꯄꯨꯟꯁꯤꯗ ꯑꯣꯏꯗꯕ ꯉꯥꯡꯗꯕ ꯅꯨꯄꯥꯗꯨ ꯅꯨꯡꯁꯤꯕꯤ ꯃꯥꯒꯤꯗꯃꯛ ꯑꯣꯏꯗꯕ ꯉꯥꯡꯈ꯭ꯔꯦ ꯃꯃꯥꯒꯤ ꯃꯐꯝꯗ꯫ ꯑꯗꯨꯕꯨ ꯅꯥꯆꯨꯡꯗꯤ ꯅꯨꯡꯁꯤꯕꯤ ꯃꯥꯒꯤꯅꯤ, ꯅꯨꯡꯁꯤꯕꯒꯤꯅꯤ꯫ ꯗꯦꯕꯅ ꯁ꯭ꯀꯨꯜ ꯍꯜꯂꯛꯄꯒ ꯃꯥꯒꯤ ꯀꯥꯗ ꯇꯨꯃꯤꯟꯅ ꯃꯪꯗꯨꯅ ꯐꯝꯂꯒ ꯂꯩꯕꯗꯨ ꯎꯕꯗ ꯃꯄꯥ ꯏꯕꯨꯡꯉꯣ ꯀꯦꯁꯣꯔꯅ ꯆꯪꯁꯤꯟꯗꯨꯅ ꯍꯪꯉꯤ, "ꯀꯩꯗꯧꯔꯦ? ꯅꯪꯕꯨ ꯅꯁꯥꯒ ꯉꯝꯗ꯭ꯔꯕꯣ? ꯒꯦꯝꯒ ꯁꯥꯟꯅꯗ꯭ꯔꯗꯤ? ꯅꯠꯇ꯭ꯔꯒ ꯅꯦꯠꯀ ꯌꯥꯎꯗ꯭ꯔꯕ꯭ꯔꯕ? ꯏꯄꯥ ꯀꯥꯞꯄꯤꯔꯛꯎꯔꯣ?" ꯗꯦꯕ ꯃꯄꯥꯗ ꯍꯥꯏꯐꯦꯠ ꯌꯦꯡꯂꯒ, "ꯕꯕꯥ, ꯈꯠꯅꯕ ꯍꯧꯅꯒꯨꯝꯁꯤ꯫ ꯇꯨꯃꯤꯟꯅ ꯉꯥꯏꯍꯥꯛ ꯂꯩꯌꯨ꯫" "ꯚꯥꯂꯣ, ꯑꯗꯨꯅꯤꯗꯅ, ꯃꯄꯥꯕꯨ ꯍꯟꯕ ꯃꯆꯥ ꯍꯥꯏꯗꯨꯗꯤ꯫" "ꯑꯁ, ꯕꯕꯥ, ꯑꯩ ꯉꯥꯏꯍꯥꯛꯇ ꯄꯣꯊꯥꯒꯦꯕ꯫ ꯅꯆꯥ ꯁꯅꯥꯁꯦ ꯄꯣꯊꯥꯍꯟꯅꯤꯡꯗ꯭ꯔꯕꯣ?" "ꯅꯨꯡꯉꯥꯏꯅꯤꯍꯦ ꯉꯁꯤꯗꯤ, ꯏꯆꯥꯒ ꯋꯥꯔꯤ ꯋꯥꯇꯥꯏ ꯁꯥꯟꯅꯕꯁꯤꯗꯤ꯫ ꯄꯣꯊꯥꯎ, ꯄꯣꯊꯥꯎ, ꯏꯆꯥ ꯄꯣꯊꯥꯎ꯫ ꯏꯄꯥꯅꯦ, ꯆꯥꯒ ꯂꯣꯟꯕꯤꯔꯛꯀꯦꯀꯣ꯫" ꯀꯦꯁꯣꯔꯁꯨ ꯃꯥꯒꯤ ꯊꯣꯛꯄ ꯑꯃ ꯉꯥꯡꯂꯝꯂꯒ ꯀꯥ ꯑꯗꯨꯗꯒꯤ ꯊꯣꯛꯈ꯭ꯔꯦ꯫ ꯑꯗꯨꯕꯨ ꯗꯦꯕꯗꯤ ꯇꯨꯃꯤꯟꯅ ꯃꯪꯗꯨꯅ ꯂꯩꯔꯤ꯫ ꯃꯔꯨꯞ ꯍꯥꯏꯕ ꯋꯥꯍꯩꯁꯤꯒꯤ ꯃꯔꯨꯝꯗ ꯂꯩꯔꯤꯕ ꯅꯨꯡꯁꯤꯕ ꯍꯥꯏꯕ ꯋꯥꯍꯩꯁꯦ ꯑꯋꯥꯡꯕ ꯊꯥꯛꯇ ꯊꯥꯡꯒꯠꯇꯨꯅ ꯏꯀꯥꯏ ꯈꯨꯝꯅꯖꯕ ꯄꯥꯝꯖꯕ ꯗꯦꯕꯗꯨ ꯉꯁꯤꯗꯤ ꯑꯣꯏꯈ꯭ꯔꯕꯅꯤ ꯃꯔꯨꯞ ꯑꯃꯒꯤ ꯃꯐꯝꯗ ꯍꯧꯅ ꯂꯣꯟꯆꯠ ꯈꯪꯗꯕ꯫ ꯇꯁꯦꯡꯅ ꯃꯍꯥꯛ ꯂꯥꯜꯂꯤꯕ꯭ꯔꯥ? ꯃꯤꯀꯨꯞ ꯑꯗꯨꯗꯗꯤ ꯌꯥꯖꯈ꯭ꯔꯦ ꯃꯔꯥꯟꯗꯣ ꯃꯁꯥꯅ꯫ ꯑꯗꯨꯕꯨ ꯆꯥꯛꯂꯤ ꯊꯃꯣꯏꯗ ꯄꯦꯟꯗꯕ ꯑꯃꯅ ꯃꯩꯔꯤ ꯑꯣꯏꯅ ꯃꯔꯨꯞ ꯍꯥꯏꯕ ꯋꯥꯍꯩꯁꯤꯅ ꯃꯩꯆꯝ ꯑꯣꯏꯗꯨꯅ꯫ ꯗꯦꯕꯁꯤ ꯋꯥ ꯉꯥꯡꯕꯗ ꯈꯔ ꯐ꯭ꯔꯤ ꯑꯣꯏꯖꯕ ꯃꯤꯗꯥꯅꯤ, ꯑꯗꯨꯕꯨ ꯊꯃꯣꯏꯗꯗꯤ ꯋꯥ ꯂꯣꯠꯄ ꯉꯝꯖꯗꯕꯅꯤ꯫ ꯃꯤꯄꯨꯝ ꯈꯨꯗꯤꯡꯕꯨ ꯃꯥꯟꯅꯕ ꯃꯤꯠꯌꯦꯡꯅ ꯌꯦꯡꯕ ꯉꯝꯕꯒꯤ ꯊꯃꯣꯏ ꯑꯃꯒ ꯑꯗꯨꯃꯛ ꯁꯥꯒꯣꯟꯅꯗꯨꯅ ꯂꯩꯖꯕ ꯃꯤꯗꯥꯅꯤ꯫ ꯑꯗꯨꯕꯨ ꯉꯁꯤꯗꯤ ꯗꯦꯕ ꯃꯁꯥꯅ ꯃꯁꯥꯗ ꯋꯥꯔꯧꯖꯩ꯫ ꯑꯗꯨꯛ ꯀꯨꯏꯅ ꯇꯤꯟꯅꯔꯒ, ꯂꯣꯏꯅꯔꯒ, ꯃꯔꯨꯞ ꯑꯃꯅ ꯃꯥꯒꯤ ꯄꯨꯛꯅꯤꯡ ꯋꯥꯈꯜ, ꯊꯃꯣꯏꯕꯨ ꯃꯁꯛ ꯈꯪꯕꯤꯔꯝꯗ꯭ꯔꯦ ꯈꯟꯕꯗ ꯀꯔꯝꯅꯁꯨ ꯋꯥꯔꯧꯔꯣꯏ, ꯋꯥꯔꯧꯐꯝ ꯊꯣꯛꯏ꯫ ꯆꯍꯤ 4-5 ꯂꯣꯏꯅꯔꯛꯄꯒꯤ ꯃꯍꯩꯕꯨ ꯁꯨꯞꯅꯇꯒꯤ ꯃꯃꯤꯡ, ꯂꯩꯐꯝ ꯑꯗꯨꯈꯛ ꯈꯪꯂꯒ ꯃꯔꯨꯞꯅꯤ ꯍꯥꯏꯕ ꯌꯥꯔꯕ꯭ꯔꯥ? ꯄꯥꯝꯖꯕꯅꯤ ꯗꯦꯕꯒꯤ ꯋꯥꯈꯜꯂꯣꯟꯗꯗꯤ ꯊꯃꯣꯏ ꯁꯦꯡꯖꯕ, ꯑꯔꯣꯟ ꯑꯊꯨꯞ ꯌꯥꯎꯗꯕ, ꯏꯍꯣ ꯍꯣꯕ ꯃꯔꯨꯞꯀꯤ ꯄꯨꯟꯁꯤ꯫ ꯁꯣꯝꯗꯅ ꯁꯪꯀꯔ ꯃ꯭ꯔꯤꯒꯥꯂꯤꯅꯤ ꯍꯣꯏꯒꯤ ꯁꯨꯃꯥꯡꯗ ꯂꯦꯞꯇꯨꯅ ꯃ꯭ꯔꯤꯒꯥꯂꯤꯅꯤꯕꯨ ꯀꯧꯔꯤ꯫ "ꯃ꯭ꯔꯤꯒꯥꯂꯤꯅꯤ, ꯇꯥꯕ꯭ꯔꯣ? ꯌꯨꯝꯁꯤꯕꯨ ꯀꯅꯥꯝꯇ ꯂꯩꯕꯤꯗꯕ꯭ꯔꯣ? ꯃ꯭ꯔꯤꯒꯥꯂꯤꯅꯤ! ꯃ꯭ꯔꯤꯒꯥꯂꯤꯅꯤ!" ꯃꯄꯥꯜꯗ ꯃꯤꯅ ꯀꯧꯕꯗꯨ ꯇꯥꯕꯗ ꯃ꯭ꯔꯤꯒꯥꯂꯤꯅꯤꯁꯨ ꯊꯣꯛꯂꯛꯇꯨꯅ, "ꯀꯅꯥ? ꯑꯦ, ꯗꯥ ꯁꯪꯀꯔ, ꯅꯪ ꯂꯥꯛꯏꯔꯣ?" "ꯍꯣꯏꯅꯦ, ꯑꯩ ꯂꯥꯛꯏꯅꯦ꯫ ꯂꯥꯛꯑꯣ, ꯀꯥꯈꯠꯂꯛꯑꯣ, ꯃꯥꯡꯒꯣꯟꯗ ꯐꯝꯁꯤ꯫" ꯁꯪꯀꯔ ꯀꯥꯈꯠꯇꯨꯅ ꯃꯥꯡꯒꯣꯜꯗ ꯂꯩꯔꯤꯕ ꯁꯣꯐꯥꯗꯨꯗ ꯐꯝꯊꯩ꯫ "ꯀꯩ ꯆꯥꯅꯤꯗ ꯁꯪꯀꯔ?" "ꯌꯥꯔꯦꯗ, ꯀꯩꯝ ꯆꯥꯗ꯭ꯔꯁꯨ꯫ ꯏꯃꯥ ꯍꯣꯏ ꯂꯩꯇ꯭ꯔꯣ?" "ꯂꯩꯇꯤꯌꯦ, ꯊꯕꯛ ꯂꯣꯏ ꯆꯠꯊꯣꯛꯈꯤꯌꯦ꯫" ꯁꯪꯀꯔ ꯑꯀꯣꯏꯕꯗꯨ ꯍꯥꯏꯐꯦꯠ ꯌꯦꯡꯂꯒ ꯇꯞꯅ ꯑꯃꯨꯛ ꯃꯈꯥ ꯇꯥꯔꯛꯏ꯫ "ꯑꯩꯅ ꯂꯥꯛꯏꯁꯦ, ꯉꯁꯥꯏ ꯑꯩꯅ ꯍꯥꯏꯕꯗꯣ, ꯃꯥꯒ ꯎꯅꯅꯕ ꯑꯃꯨꯛꯇꯪ ꯁꯤꯟꯕꯤꯌꯨ ꯍꯥꯏꯕꯗꯣ, ꯑꯗꯨꯒꯤꯅꯤ꯫" "ꯍꯣꯏ, ꯍꯧꯕꯗꯤ ꯍꯧꯗꯣꯛꯂꯕꯅꯦ ꯃꯉꯣꯟꯗ꯫" "ꯑꯗꯨꯁꯨ ꯇꯜꯂꯦ ꯍꯥꯏꯔꯒ ꯂꯣꯏꯁꯤꯟꯗꯣꯏꯔꯣ?" ꯃ꯭ꯔꯤꯒꯥꯂꯤꯅꯤ ꯑꯆꯨꯝꯕ ꯃꯤꯅꯣꯛ ꯑꯃ ꯅꯣꯛꯂꯒ, "ꯑꯗꯨꯕꯨꯗꯤ ꯌꯥꯍꯟꯒꯦꯍꯦ ꯗꯥ ꯁꯪꯀꯔ꯫" "ꯈꯪꯗ꯭ꯔꯦꯗ ꯃ꯭ꯔꯤꯒꯥꯂꯤꯅꯤ, ꯄꯨꯟꯁꯤꯁꯦ ꯑꯁꯨꯝꯅ ꯍꯣꯡꯂꯛꯀꯅꯤ ꯈꯜꯂꯨꯗꯕꯅꯤ꯫ ꯑꯗꯨꯕꯨ ꯈꯪꯂꯨꯗꯕ ꯋꯥꯈꯜꯁꯤꯅ ꯑꯁꯦꯡꯕ ꯑꯣꯏꯅ ꯊꯣꯛꯄꯁꯤꯗꯅꯤ ꯑꯩꯅ ꯉꯥꯎꯔꯤꯕ꯫" "ꯅꯨꯡꯁꯤꯕꯒꯤ ꯍꯧꯅꯁꯥꯅꯤ ꯍꯥꯏꯅꯕꯅꯤ ꯗꯥ ꯁꯪꯀꯔ꯫" "ꯃ꯭ꯔꯤꯒꯥꯂꯤꯅꯤ, ꯑꯃꯔꯣꯝꯗ ꯅꯨꯡꯁꯤꯕꯁꯦ ꯇꯁꯦꯡꯅ ꯀꯤꯕꯁꯨ ꯄꯣꯛꯏ꯫ ꯅꯨꯡꯁꯤꯕ ꯐꯥꯎ ꯍꯧꯗ꯭ꯔꯤꯉꯩ ꯑꯁꯨꯛ ꯋꯥꯔꯕꯁꯤꯅꯗꯤ ꯅꯨꯡꯁꯤꯅꯔꯗꯤ ꯀꯔꯤ ꯑꯣꯏꯅꯤ ꯍꯥꯏꯕ ꯋꯥꯈꯜꯁꯤꯅ ꯏꯁꯥꯁꯦ ꯇꯠꯇꯅ ꯑꯣꯠꯄꯒꯨꯝ ꯇꯧꯏ꯫" "ꯃꯗꯣ ꯊꯃꯣꯏ ꯁꯦꯡꯅ ꯅꯨꯡꯁꯤꯕꯒꯤꯅꯦ ꯗꯥ ꯁꯪꯀꯔ꯫ ꯍꯌꯦꯡꯗꯣ ꯕ꯭ꯔꯦꯛ ꯊꯥꯕꯗꯨꯗ ꯃꯊꯛꯀꯤ ꯂꯦꯕꯣꯔꯦꯇꯣꯔꯤ ꯔꯨꯝ ꯑꯗꯨꯗꯅꯦ ꯎꯅꯔꯣ꯫ ꯑꯗꯨꯒ ꯅꯪꯅ ꯍꯥꯏꯅꯤꯡꯕ ꯈꯨꯗꯤꯡ ꯊꯃꯣꯏꯒꯤ ꯋꯥꯔꯣꯜꯗꯣ ꯑꯃꯠꯇ ꯆꯤꯠꯊꯗꯅ ꯍꯥꯏꯌꯨ꯫ ꯀꯔꯤꯒꯨꯝꯕ ꯋꯥꯔꯤꯗꯨ ꯇꯥꯔꯒ ꯃꯥꯒꯤ ꯊꯃꯣꯏꯗ ꯑꯍꯣꯡꯕ ꯈꯔꯗ ꯑꯣꯏꯔꯁꯨ ꯂꯥꯛꯇ꯭ꯔꯕꯗꯤ ꯃꯍꯥꯛ ꯊꯃꯣꯏ ꯄꯥꯟꯗꯦ꯫ ꯅꯨꯡ ꯑꯣꯜꯂꯕ ꯃꯨꯔꯇꯤꯗ ꯊꯃꯣꯏꯒꯤ ꯅꯨꯡꯁꯤꯕꯒꯤ ꯋꯥꯔꯤ ꯂꯤꯕꯗ ꯃꯨꯔꯇꯤꯗꯒꯤꯁꯨ ꯃꯤꯠꯂꯨ ꯄꯤꯔꯥꯡ ꯇꯥꯔꯛꯏ ꯍꯥꯏꯅꯔꯤꯕꯅꯤ꯫" ꯁꯪꯀꯔ ꯅꯣꯛꯐꯦꯠ ꯇꯧꯅ ꯈꯨꯝꯂꯛꯏ꯫ "ꯃ꯭ꯔꯤꯒꯥꯂꯤꯅꯤ, ꯃꯥꯁꯨ ꯅꯪꯒꯨꯝꯅ ꯅꯨꯡꯁꯤꯕ ꯃꯁꯛ ꯈꯪꯕꯤ ꯑꯣꯏꯔꯝꯂꯗꯤ ꯑꯩꯅ ꯉꯁꯤ ꯋꯥꯔꯤꯕꯁꯦ ꯋꯥꯔꯝꯂꯣꯏꯀꯣ꯫ ꯗꯥ ꯁꯪꯀꯔ꯫" "ꯀꯩꯗꯧꯔꯦ?" ꯃ꯭ꯔꯤꯒꯥꯂꯤꯅꯤ ꯃꯀꯣꯛꯇꯨ ꯐꯦꯠ ꯐꯦꯠ ꯍꯥꯏꯔꯗꯨꯅ, "ꯀꯩꯁꯨ ꯇꯧꯗꯦ꯫" "ꯐꯔꯦ, ꯑꯗꯨꯗꯤ ꯑꯩꯁꯨ ꯍꯟꯅꯕ ꯇꯧꯔꯒꯦ꯫ ꯆꯥ ꯊꯛꯈꯨꯑꯣ꯫" "ꯌꯥꯔꯦ, ꯌꯥꯔꯦ, ꯅꯣꯡꯃ ꯊꯛꯑꯒꯦ꯫ ꯑꯩ ꯏꯃꯥꯗ ꯅꯤꯇꯦꯁ ꯍꯣꯏꯗꯒꯤ ꯅꯣꯠ ꯑꯃ ꯂꯧꯔꯨꯒꯦꯅ ꯍꯥꯏꯔꯝꯕꯅꯤ꯫ ꯊꯦꯡꯉꯦ, ꯍꯜꯂꯒꯦ꯫" "ꯅꯃꯣꯟꯕꯨ ꯁꯦꯡꯖꯔꯗꯤ ꯌꯥꯏꯗ꯫" "ꯁꯦꯡꯉꯦ, ꯁꯦꯡꯉꯦ꯫ ꯑꯗꯨꯗꯤ ꯆꯠꯂꯦꯀꯣ꯫" "ꯍꯦꯟꯗꯣꯛꯇ꯭ꯔꯦꯀꯣ ꯗꯥ ꯁꯪꯀꯔ꯫" ꯑꯁꯨꯝꯅ ꯁꯪꯀꯔꯁꯨ ꯑꯃꯨꯛ ꯃꯥꯒꯤ ꯒꯥꯔꯤꯗꯨ ꯊꯧꯗꯨꯅ ꯃꯌꯨꯝꯗ ꯍꯟꯈꯤꯔꯝꯃꯤ꯫ ꯅꯨꯡꯁꯤ ꯅꯤꯡꯉꯥꯏ ꯇꯧꯔꯦ ꯊꯃꯣꯏꯗ, ꯅꯨꯡꯁꯤ ꯋꯥꯍꯪ ꯍꯪꯂꯦ ꯆꯤꯟꯕꯥꯜꯗ, ꯅꯨꯡꯁꯤ ꯋꯥꯈꯜ ꯈꯜꯂꯦ ꯋꯥꯈꯜꯗ, ꯀꯅꯥꯒꯤꯅꯣ? ꯀꯅꯥꯒꯤ ꯅꯨꯡꯁꯤ ꯅꯤꯡꯉꯥꯏ ꯇꯧꯔꯤꯕ, ꯅꯨꯡꯁꯤ ꯋꯥꯍꯪ ꯍꯪꯂꯤꯕ, ꯅꯨꯡꯁꯤ ꯋꯥꯈꯜ ꯈꯜꯂꯤꯕ? ꯃꯁꯛ ꯎꯗꯦ, ꯃꯐꯝ ꯈꯪꯗꯦ꯫ ꯅꯨꯡꯁꯤꯕꯅꯤ, ꯅꯨꯡꯁꯤꯕ꯫ ꯊꯃꯣꯏꯒꯤ ꯅꯤꯡꯉꯥꯏꯅꯤ, ꯅꯨꯡꯁꯤꯕꯒꯤ꯫ ꯑꯅꯥꯃꯤꯀꯥ ꯃꯥꯒꯤ ꯐꯃꯨꯡꯗ ꯃꯈꯣꯡꯗꯨ ꯌꯥꯟꯊꯗꯨꯅ ꯅꯣꯛꯃꯤ ꯅꯣꯛꯃꯤꯒ ꯇꯧꯗꯨꯅ ꯐꯝꯂꯤ꯫ ꯃꯊꯟꯇꯁꯨ ꯃꯔꯨꯝ ꯃꯔꯨꯝꯀ ꯁꯣꯟꯖꯔꯤ꯫ ꯀꯩꯅꯣ, ꯑꯩꯅ ꯅꯨꯄꯥꯒꯤ ꯃꯪꯒ ꯃꯪꯂꯤꯁꯤꯕꯣ? ꯇꯁꯦꯡꯅ ꯑꯩꯁꯦ ꯅꯨꯡꯁꯤꯕ ꯍꯥꯏꯕꯁꯤꯗ ꯈꯣꯡꯗꯥꯔꯣ ꯍꯥꯏꯔꯤꯕ꯭ꯔꯣ? ꯃꯊꯟꯇꯁꯨ ꯑꯃꯨꯛ ꯃꯀꯣꯛꯇ ꯈꯨꯄꯥꯛꯅꯒ ꯊꯥꯖꯤꯟꯖꯩ ꯑꯅꯥꯃꯤꯀꯥꯗꯨ꯫ ꯑꯦꯍꯦ, ꯋꯥꯈꯜ ꯂꯝꯍꯦꯟꯕꯤ, ꯈꯟꯈꯤꯅꯨꯅꯦ ꯅꯪꯕꯣ꯫ ꯇꯥꯟꯖꯥꯗꯨꯗ ꯃꯄꯥꯟꯗ ꯀꯧꯕꯒꯤ ꯈꯣꯟꯖꯦꯜ ꯑꯃ ꯇꯥꯕꯗꯨꯗ ꯑꯅꯥꯃꯤꯀꯥ ꯄ꯭ꯔꯞ ꯄ꯭ꯔꯞ ꯊꯣꯛꯂꯛꯄꯗ ꯗꯦꯕ ꯂꯦꯞꯇꯨꯅ ꯂꯩꯔꯝꯕꯗꯨꯗ ꯈꯪꯄ꯭ꯔꯦꯛ ꯈꯪꯉꯤ꯫ ꯑꯦ, ꯅꯪꯗꯤ ꯁꯤꯗ ꯀꯩꯗꯧꯔꯛꯏꯕ? ꯗꯦꯕ ꯑꯅꯥꯃꯤꯀꯥꯗ ꯍꯥꯏꯐꯦꯠ ꯌꯦꯡꯂꯨꯕꯗ ꯁ꯭ꯀꯨꯜ ꯆꯠꯂꯨꯕꯒꯤ ꯗ꯭ꯔꯦꯁꯇꯨ ꯍꯣꯡꯗꯅ ꯂꯩꯔꯝꯕꯗꯨꯗ ꯅꯣꯛꯐꯦꯠ ꯇꯧꯅ ꯂꯛꯅꯔꯛꯏ꯫ ꯀꯩꯅꯣ, ꯅꯐꯤꯒ ꯑꯝꯇ ꯍꯣꯡꯗꯅ ꯑꯩꯒꯤ ꯋꯥꯈꯜ ꯈꯜꯂꯝꯃꯤꯔꯣ? ꯑꯗꯨꯗꯤ ꯅꯪꯁꯨ ꯈꯔ ꯍꯦꯟꯃꯜꯂꯤꯀꯣ꯫ ꯏꯁ, ꯈꯪꯕꯤꯔꯤꯕ? ꯑꯗꯨ ꯆꯠꯂꯣ꯫ ꯗꯦꯕ ꯃꯃꯤꯠꯇꯨ ꯂꯧꯊꯣꯛꯂꯒ, ꯑꯦ, ꯃꯌꯨꯝꯗ ꯂꯥꯛꯏꯕ ꯑꯩꯕꯨ ꯀꯥꯈꯠꯂꯛꯑꯣ ꯍꯥꯏꯗꯒꯩ ꯆꯠꯂꯣ ꯍꯥꯏꯁꯤꯕꯨ ꯀꯩꯅꯣ? ꯑꯩꯁꯦ ꯑꯇꯤꯊꯤꯅꯤꯅꯦ꯫ ꯑꯇꯤꯊꯤ ꯑꯃ ꯂꯥꯛꯑꯕꯗꯤ ꯐꯤꯗꯥ ꯊꯥꯕ ꯆꯠꯅꯕꯅꯤꯅꯦ ꯄꯥꯔꯨ ꯅꯪꯕꯣ꯫ ꯇꯟꯖꯥ ꯃꯦꯟꯖꯥ ꯆꯥꯗꯕ ꯑꯇꯤꯊꯤ ꯑꯣꯏꯕꯅ ꯐꯤꯗꯥ ꯊꯥꯕ ꯉꯝꯖꯗ꯭ꯔꯦ꯫ ꯑꯗꯨꯅ ꯊꯣꯡꯒꯥꯜꯂꯣꯝꯗ꯫ ꯏꯁ, ꯀꯣꯂꯦꯖꯇꯅ ꯁꯥꯗꯨ, ꯑꯗꯨꯒ ꯃꯌꯨꯝꯁꯤꯗꯅ ꯂꯥꯏꯒ ꯁꯥꯔꯗꯅ꯫ ꯑꯁ, ꯆꯠꯂꯣ ꯍꯥꯏꯕꯅꯦ꯫ ꯕꯕꯥꯁꯨ ꯂꯩꯇꯦ, ꯀꯅꯥꯝ ꯂꯩꯇꯦꯕ꯫ ꯅꯪ ꯆꯠꯂꯣꯕ꯫ ꯗꯦꯕ ꯃꯆꯤ ꯂꯦꯡꯗ ꯇꯨꯃꯤꯟ ꯑꯗꯨꯃꯛ ꯂꯩ꯫ ꯑꯅꯥꯃꯤꯀꯥ ꯄꯥꯈꯠꯅ, "ꯆꯠꯂꯣ ꯍꯥꯏꯕ! ꯅꯪꯅ ꯆꯠꯇ꯭ꯔꯕꯗꯤ ꯑꯩ ꯁꯨꯝ ꯀꯞꯅꯤꯡꯉꯛꯇꯧꯔꯦ꯫ ꯆꯠꯂꯣꯕ!" "ꯆꯠꯂꯒꯦ꯫ ꯑꯗꯣ ꯀꯩꯅꯣꯝꯇꯗꯤ ꯍꯥꯏꯌꯨꯗꯅ꯫" "ꯑꯩꯕꯨ ꯀꯔꯤ ꯍꯥꯏꯌꯨ ꯍꯥꯏꯕꯅꯣ? ꯆꯠꯂꯣ꯫ ꯅꯪꯅ ꯍꯥꯏꯅꯤꯡꯕꯗꯣ ꯍꯌꯦꯡ ꯍꯥꯏꯔꯣꯕ꯫" "ꯐꯔꯦ, ꯐꯔꯦ꯫ ꯑꯗꯨꯗꯤ ꯈꯨꯁꯤꯗ ꯍꯥꯏꯔꯒ ꯃꯊꯛꯀꯤ ꯂꯦꯕꯣꯔꯦꯇꯣꯔꯤ ꯑꯃ ꯂꯩꯕꯅꯤ, ꯑꯗ ꯀꯥꯈꯠꯃꯤꯟꯅꯔꯣ꯫" "ꯍꯣꯏ, ꯆꯠꯂꯣꯕ꯫" "ꯃꯤ ꯂꯥꯛꯑꯒ ꯆꯥ ꯐꯥꯎ ꯄꯤꯊꯛꯇꯦꯀꯣ ꯅꯪ?" ꯗꯦꯕ ꯋꯥꯗꯨ ꯍꯥꯏꯔꯒ ꯅꯣꯛꯐꯦꯠ ꯇꯧꯔꯝꯂꯒ ꯆꯠꯈ꯭ꯔꯦ꯫ ꯗꯦꯕꯅ ꯊꯣꯡꯒꯥꯜꯗ ꯊꯣꯛꯈꯤꯕꯒ ꯑꯅꯥꯃꯤꯀꯥ ꯇꯨꯃꯤꯟꯅ ꯂꯦꯞꯇꯨꯅ ꯂꯩꯍꯧꯏ꯫ ꯑꯁꯨꯝ ꯂꯦꯞꯄꯝꯕꯗꯒꯤ ꯑꯅꯥꯃꯤꯀꯥꯒꯤ ꯃꯤꯠꯂꯨꯗꯒꯤ ꯄꯤꯔꯥꯡꯁꯨ ꯇꯞꯅ ꯁꯤꯟꯊꯔꯛꯏ꯫ "ꯃꯃꯥ, ꯑꯩ ꯅꯪꯕꯨ ꯌꯥꯝꯅ ꯅꯨꯡꯁꯤꯔꯁꯨ, ꯑꯩ ꯅꯪꯒꯤ ꯂꯥꯏꯕꯛ, ꯅꯪꯒꯤ ꯃꯤꯡꯊꯣꯜꯗꯨꯗꯤ ꯄꯥꯝꯗꯤꯌꯦ꯫" ꯑꯅꯥꯃꯤꯀꯥ ꯃꯆꯤꯟꯗ ꯋꯥꯍꯩ ꯈꯔꯗꯨ ꯁꯣꯜꯂꯒ ꯃꯈꯨꯠꯇꯨꯅ ꯐꯠ ꯐꯠ ꯅꯥꯟꯗꯨꯅ ꯇꯥꯔꯛꯂꯤꯕ ꯃꯄꯤꯗꯨ ꯇꯩꯊꯣꯛꯆꯩ꯫ ꯃꯤꯀꯨꯞꯇꯨꯗ ꯃꯥꯡꯈ꯭ꯔꯦ ꯍꯔꯥꯎꯕ, ꯅꯨꯡꯉꯥꯏꯕ ꯄꯨꯝꯕꯁꯨ꯫ ꯅꯤꯡꯁꯤꯡꯕ ꯅꯪꯒꯤ ꯍꯧꯈꯤꯕ ꯊꯧꯗꯣꯛꯅ ꯃꯨꯟꯕꯤꯗꯨꯅ ꯄꯨꯈ꯭ꯔꯕꯣꯏ ꯄꯨꯟꯁꯤ ꯍꯥꯏꯕ ꯃꯉꯣꯟꯗꯒꯤ ꯅꯨꯡꯉꯥꯏꯕ ꯍꯥꯏꯕ ꯁꯔꯨꯛꯇꯨ꯫ ꯃꯤꯀꯨꯞ ꯈꯔꯒꯤ ꯃꯃꯥꯡꯗ ꯋꯥꯈꯜꯒꯤ ꯗꯣꯂꯥꯏ ꯇꯣꯡꯗꯨꯅ ꯁꯥꯟꯅꯔꯨꯕ, ꯃꯪꯂꯥꯟꯒꯤ ꯐꯨꯔꯥ ꯁꯥꯔꯨꯕ ꯄꯨꯝꯅꯃꯛ ꯃꯥꯡꯈ꯭ꯔꯦ, ꯄꯨꯕꯤꯈ꯭ꯔꯦ ꯃꯨꯟꯗꯨꯅ ꯃꯤꯅꯨꯡꯁꯤ ꯈꯪꯗꯕ ꯑꯋꯥꯕꯒꯤ ꯋꯥꯔꯤꯅ꯫ ꯇꯁꯦꯡꯅ ꯑꯅꯥꯃꯤꯀꯥ ꯃꯥꯒꯤ ꯍꯧꯈꯤꯕ ꯋꯥꯔꯤꯕꯨ ꯅꯤꯡꯁꯤꯡꯕ ꯄꯥꯝꯖꯗꯦ꯫ ꯅꯤꯡꯁꯤꯡꯂꯨꯕꯗ ꯑꯗꯨꯛ ꯋꯥꯕ ꯋꯥꯔꯤꯗꯨ ꯀꯔꯤꯒꯤ ꯑꯀꯥꯎ ꯄꯔꯩ ꯆꯜꯍꯟꯗꯕꯅꯣ ꯃꯇꯝ ꯀꯧꯕꯤ ꯃꯍꯥꯛꯅ? ꯑꯁꯣꯛꯄꯕꯨ ꯇꯥꯏꯁꯤꯜꯂꯕꯁꯨ ꯄꯥꯡꯒꯜ ꯁꯣꯟꯕꯤ ꯃꯥꯒꯤ ꯃꯐꯝꯗꯗꯤ ꯀꯔꯤꯒꯤ ꯇꯝꯗ꯭ꯔꯤꯕ ꯈꯨꯗꯣꯜ ꯑꯣꯏꯅ ꯑꯀꯥꯎꯕ ꯍꯥꯏꯕ ꯋꯥꯍꯩꯁꯦ? ꯅꯨꯃꯤꯗꯥꯡꯋꯥꯏꯒꯤ ꯃꯇꯝꯗꯨ ꯗꯦꯕ ꯑꯅꯥꯃꯤꯀꯥ ꯍꯣꯏꯗꯒꯤ ꯊꯣꯛꯂꯛꯂꯒ ꯇꯣꯝꯊꯤꯟꯒꯤ ꯃꯌꯨꯝꯗꯁꯨ ꯑꯃꯨꯛ ꯂꯥꯛꯏ꯫ ꯗꯦꯕꯅ ꯇꯣꯝꯊꯤꯟꯒꯤ ꯃꯌꯨꯝ ꯌꯧꯕꯒ ꯇꯣꯝꯊꯤꯟꯒꯤ ꯃꯃꯥ ꯔꯥꯁꯤꯗꯨ ꯏꯪꯈꯣꯜ ꯃꯆꯥ ꯑꯗꯨꯗ ꯊꯥꯔꯤꯕ ꯄꯣꯠ ꯆꯩꯗꯨ ꯏꯁꯤꯡ ꯆꯥꯏꯗꯨꯅ ꯂꯩꯔꯝꯕꯗꯨ ꯎꯕꯗ ꯆꯪꯁꯤꯟꯗꯨꯅ ꯄꯦꯔꯦ ꯑꯗꯨ ꯂꯧꯏ꯫ "ꯀꯩꯗꯧ ꯏꯁꯤꯡ ꯆꯥꯏꯔꯤꯅꯣ? ꯄꯣꯊꯥꯔꯒ ꯂꯩꯌꯨ ꯌꯥꯗ꯭ꯔꯣ?" "ꯏꯁꯦ, ꯏꯁꯦ, ꯏꯃꯥ ꯇꯧꯒꯦꯅꯦ ꯅꯪꯕꯣ꯫ ꯅꯥꯐꯤꯒꯗꯣ ꯂꯣꯏ ꯃꯣꯠꯂꯅꯤꯅꯦ꯫ ꯅꯆꯥ ꯁꯥꯃꯨꯃꯨꯛ ꯆꯥꯎꯕ ꯑꯃ ꯂꯩꯕꯗꯣ ꯀꯗꯥꯏ ꯆꯠꯈ꯭ꯔꯒꯦ ꯏꯃꯥ?" "ꯏꯃꯨꯡꯗ ꯂꯩꯔꯝꯒꯅꯤ꯫ ꯅꯪꯁꯨ ꯆꯪꯉꯣ, ꯏꯃꯥ ꯆꯥꯏꯔꯒꯦ ꯌꯥꯔꯅꯤꯌꯦ꯫" "ꯌꯥꯗꯦ, ꯌꯥꯗꯦ, ꯑꯩ ꯆꯥꯏꯒꯦ꯫" "ꯍꯣ, ꯆꯥꯏꯍꯜꯂꯨ, ꯆꯥꯏꯍꯜꯂꯨ꯫ ꯃꯣꯏꯒꯤꯗꯗꯤ ꯒꯝꯂꯥꯗ ꯊꯥꯕ ꯂꯩ ꯐꯥꯎ ꯏꯁꯤꯡ ꯆꯥꯏꯌꯨ ꯌꯥꯗꯦꯅ ꯃꯣꯏ ꯄꯤꯇꯥꯖꯤꯅ ꯅꯨꯡꯇꯤꯒꯤ ꯉꯥꯡꯕꯅꯤ꯫" ꯃꯥꯡꯒꯣꯜꯗꯒꯤ ꯂꯦꯞꯇꯨꯅ ꯇꯣꯝꯊꯤꯟꯅ ꯍꯥꯏꯔꯛꯄꯅꯤ꯫ ꯗꯦꯕ ꯇꯣꯝꯊꯤꯟꯗ ꯑꯣꯟꯁꯤꯜꯂꯒ, "ꯈꯔ ꯇꯧꯔꯛꯀꯅꯤ꯫ ꯈꯪꯗ꯭ꯔꯦ, ꯈꯪꯗ꯭ꯔꯦ꯫ ꯃꯐꯤ ꯑꯁꯤ ꯆꯣꯠꯂꯅꯤ, ꯆꯥꯏꯅꯨ ꯍꯥꯏꯁꯤꯗ ꯌꯥꯗꯦ ꯍꯥꯏ ꯋꯥꯅꯤ ꯃꯁꯤꯕꯣ꯫" "ꯌꯥꯅꯤ, ꯌꯥꯅꯤ ꯏꯃꯥ, ꯑꯩ ꯑꯗꯨꯝ ꯇꯧꯒꯦꯕ꯫" ꯋꯥꯗꯨ ꯍꯥꯏꯔꯒ ꯏꯁꯤꯡꯗꯨ ꯑꯁꯨꯝ ꯗꯦꯕꯅ ꯆꯥꯏꯔꯤ꯫ ꯉꯥꯏꯍꯥꯛꯀꯤ ꯃꯇꯨꯡꯗꯗꯤ ꯏꯁꯤꯡ ꯆꯥꯏꯕꯗꯨꯁꯨ ꯂꯣꯏꯔꯒ ꯗꯦꯕꯗꯨ ꯑꯃꯨꯛ ꯇꯣꯝꯊꯤꯟꯒꯤ ꯃꯅꯥꯛꯇ ꯆꯪꯁꯤꯜꯂꯛꯏ꯫ ꯇꯣꯝꯊꯤꯟꯅ, "ꯅꯊꯧ ꯂꯩꯇ ꯏꯁꯤꯡ ꯆꯥꯏꯔꯨꯔꯒ ꯅꯐꯤ ꯆꯣꯠꯂꯕ? ꯍꯣꯡꯒꯦ ꯍꯥꯏꯔꯛꯀꯅꯨ, ꯑꯇꯥꯡꯕꯒ ꯑꯝꯇ ꯂꯩꯇꯦ ꯑꯩꯒꯤ꯫" "ꯈꯨꯄꯥꯛꯁꯦ ꯅꯥꯕꯅꯦ ꯇꯣꯝꯊꯤꯟ꯫" "ꯋꯥꯖꯩꯅ ꯅꯪꯗꯤ?" "ꯃꯁꯥꯏꯅꯦ꯫" "ꯄꯛꯇꯦꯅꯦꯍꯦ꯫" "ꯑꯣꯔꯦꯅꯦꯍꯦ꯫" ꯇꯣꯝꯊꯤꯟ ꯅꯣꯛꯃꯤ ꯅꯣꯛꯃꯤ ꯇꯧꯗꯨꯅ, "ꯉꯁꯤꯗꯒꯤ ꯄꯛꯇꯕꯒꯤ ꯆꯥꯡꯗꯤ ꯈꯔ ꯇꯥꯕ ꯑꯣꯏꯖꯔꯣ꯫" "ꯍꯩ, ꯑꯣꯟꯅꯔꯦꯅꯦꯍꯦ ꯃꯍꯥꯄꯥꯄꯤ꯫ ꯍꯦꯟꯒꯠꯂꯣ ꯍꯥꯏꯒꯗꯧꯅꯦ꯫" "ꯍꯣꯏꯅꯦ, ꯑꯗꯣ ꯁꯤꯅ ꯑꯃ ꯑꯣꯏꯔꯒ ꯉꯁꯥꯏꯒꯤ ꯄ꯭ꯔꯤꯒꯥꯂꯤꯅꯤꯒꯤꯗꯣ ꯀꯩꯗꯧꯔꯦ ꯍꯥꯏꯅꯣ? ꯀꯣꯛ ꯇꯛꯏꯔꯣ ꯅꯥꯏꯗꯨꯕꯨ?" "ꯈꯪꯗꯦꯗ, ꯃꯗꯨꯅ ꯃꯥꯒꯤ ꯋꯥꯈꯜ ꯍꯥꯏꯗꯨ ꯇꯥꯔꯦ꯫ ꯃꯥꯒꯤ ꯋꯥꯉꯥꯡꯗꯣ ꯑꯩ ꯅꯨꯡꯉꯥꯏꯇꯦ, ꯍꯌꯦꯡ ꯁꯦꯡꯗꯣꯛꯁꯦ꯫" "ꯌꯥꯏꯗ ꯚꯥꯏ, ꯇꯣꯛꯑꯁꯤ꯫ ꯑꯩ ꯀꯩꯝ ꯈꯟꯗꯦ, ꯑꯩꯅ ꯁꯣꯏꯔꯨꯕꯅꯤ꯫" "ꯑꯗꯨ ꯑꯣꯏꯔꯁꯨ ꯌꯥꯗꯦ, ꯃꯥꯅ ꯅꯪꯕꯨ ꯃꯁꯛ ꯈꯪꯗ꯭ꯔꯦ꯫ ꯃꯗꯣ ꯑꯩ ꯅꯨꯡꯉꯥꯏꯇꯦ꯫" ꯗꯦꯕ ꯇꯞꯅ ꯁꯣꯔ ꯑꯁꯥꯡꯕ ꯑꯃ ꯍꯣꯟꯗꯣꯛꯂꯒ, "ꯇꯣꯝꯊꯦꯜ, ꯃꯁꯛ ꯈꯪꯗꯦ ꯍꯥꯏꯗꯨꯅ ꯑꯩ ꯏꯁꯥꯅ ꯏꯁꯥꯕꯨ ꯃꯁꯛ ꯇꯥꯛꯆꯒꯗ꯭ꯔꯥ? ꯑꯩꯗꯤ ꯇꯁꯦꯡꯅ ꯅꯨꯡꯁꯤꯕ ꯍꯥꯏꯕ ꯋꯥꯍꯩꯁꯦ ꯃꯈꯜ ꯀꯌꯥ ꯊꯣꯛꯅ ꯈꯥꯏꯗꯣꯛꯄ ꯄꯥꯝꯗꯦ꯫ ꯋꯥꯍꯩ ꯑꯃꯈꯛꯀ ꯂꯣꯏꯅꯅ ꯃꯥꯟꯅꯕ ꯃꯤꯠꯌꯦꯡꯗ ꯌꯦꯡꯕꯗꯣ ꯄꯥꯝꯖꯕꯅꯤ꯫ ꯑꯩꯅ ꯅꯨꯡꯁꯤꯕꯕꯨ ꯑꯋꯥꯡꯕ ꯊꯥꯛꯇ ꯊꯥꯡꯒꯠꯂꯤ ꯃꯇꯤꯛ ꯑꯩꯕꯨ ꯅꯨꯡꯁꯤꯕꯅ ꯏꯟꯊꯣꯛꯄꯒꯨꯝ ꯇꯧꯏ꯫ ꯃꯁꯤꯁꯨ ꯑꯩꯒꯤ ꯂꯥꯏꯕꯛꯅꯤ꯫ ꯏꯉꯥꯎ ꯉꯥꯎꯅ ꯂꯩꯖꯕ ꯑꯩꯁꯦ ꯅꯨꯡꯁꯤꯕ ꯃꯁꯛ ꯈꯪꯕ ꯌꯥꯗꯕ ꯃꯥꯜꯂꯤ꯫" ꯗꯦꯕꯒꯤ ꯋꯥꯗꯨꯗ ꯇꯣꯝꯊꯤꯟ ꯃꯈꯨꯠꯇꯨꯅ ꯗꯦꯕꯒꯤ ꯂꯦꯡꯖꯨꯝꯗ ꯊꯝꯗꯨꯅ, "ꯚꯥꯏ, ꯌꯥꯔꯦꯕꯁꯦ꯫ ꯑꯩ ꯍꯥꯏꯒꯦ, ꯑꯩ ꯁꯦꯡꯗꯣꯛꯀꯦꯕ꯫ ꯄꯨꯝꯅꯃꯛꯅ ꯅꯪꯕꯨ ꯃꯁꯛ ꯈꯪꯗ꯭ꯔꯕꯁꯨ ꯑꯩꯅꯗꯤ ꯈꯪꯂꯤꯕꯁꯤꯗꯤ꯫ ꯑꯗꯨꯅꯕꯨ ꯃꯤꯑꯣꯏ ꯀꯌꯥꯁꯤꯒꯤ ꯃꯔꯛꯇꯒꯤ ꯈꯔ ꯈꯖꯤꯛ ꯈꯟꯗꯣꯛꯂꯒ ꯃꯔꯨꯞ, ꯏꯃꯥꯟꯅꯕ ꯍꯥꯏꯕ ꯀꯥꯡꯂꯨꯞ ꯑꯃ ꯁꯦꯝꯂꯤꯕꯁꯤꯗꯤ꯫" ꯇꯥꯟꯖꯥꯗꯨꯗ ꯃꯃꯥꯒ ꯅꯨꯄꯥ ꯑꯃꯒ ꯉꯥꯡꯅꯕꯗꯨ ꯇꯥꯕꯗ ꯇꯣꯝꯊꯤꯟꯒ ꯗꯦꯕꯒꯁꯨ ꯃꯄꯥꯟꯗ ꯄ꯭ꯔꯞ ꯊꯣꯛꯂꯛꯂꯝꯃꯤ꯫ ꯇꯣꯃꯥꯅ, "ꯈꯪꯗꯦ, ꯈꯪꯗꯦ ꯔꯥꯁꯤ, ꯑꯩꯒꯤ ꯏꯆꯥꯒꯤ ꯊꯋꯥꯏ ꯀꯟꯗꯕ ꯌꯥꯗꯕꯅꯤ꯫" ꯔꯥꯁꯤ ꯌꯥꯝꯅ ꯄꯦꯟꯗꯅ ꯈꯨꯝꯂꯛꯏ, "ꯇꯥꯏꯕꯨꯡꯉꯣꯒꯤꯗꯨꯗꯤ ꯇꯥꯏꯕꯨꯡꯉꯣ ꯍꯣꯏ ꯍꯤꯡꯒꯦ, ꯑꯩꯈꯣꯏ ꯁꯤꯌꯨ ꯍꯥꯏꯕꯅꯤꯅꯦ꯫ ꯅꯆꯟꯅ ꯊꯥꯖꯈꯤꯕ ꯃꯇꯝꯗꯣ ꯍꯞꯇꯥ ꯑꯃꯅꯤꯅꯦ ꯇꯥꯏꯕꯨꯡꯉꯣ꯫" "ꯃꯗꯨ ꯄꯨꯝꯅꯃꯛ ꯈꯪꯉꯤꯅꯦ ꯔꯥꯁꯤ, ꯑꯗꯨꯕꯨ ꯑꯩꯒꯤ ꯏꯆꯥꯒꯤ ꯐꯤꯕꯝꯁꯨ ꯈꯜꯂꯨꯅꯦ ꯅꯪꯕꯣ꯫ ꯅꯪꯒꯤ ꯑꯆꯤꯟꯕꯗ ꯃꯇꯦꯡ ꯄꯥꯡꯈꯤꯕꯅꯤꯅꯦ ꯑꯩꯁꯦ꯫" "ꯆꯨꯝꯃꯤ, ꯆꯨꯝꯃꯤ꯫ ꯇꯥꯏꯕꯨꯡꯉꯣꯅ ꯍꯥꯏꯕꯗꯣ ꯌꯥꯝꯅ ꯆꯨꯝꯃꯤ꯫ ꯇꯥꯏꯕꯨꯡꯉꯣꯒꯤ ꯃꯇꯦꯡꯗꯨꯗꯒꯤ ꯉꯁꯤ ꯐꯥꯎꯕ ꯑꯩꯈꯣꯏ ꯍꯧꯒꯠꯄ ꯉꯝꯗꯅ ꯂꯩꯔꯤꯕꯁꯤꯅꯤ꯫" ꯔꯥꯁꯤꯒꯤ ꯋꯥꯗꯨꯗ ꯇꯣꯃꯥ ꯁꯥꯎꯅ, "ꯀꯔꯤ ꯋꯥꯉꯥꯡꯅꯣ ꯔꯥꯁꯤ? ꯅꯪꯒꯤꯗꯨꯗꯤ ꯑꯩꯕꯨ ꯁꯤꯡꯅꯕꯅꯤ꯫ ꯑꯗꯨ ꯎꯁꯤꯠꯇꯕ ꯋꯥꯉꯥꯡ꯫" "ꯀꯔꯤꯅꯣꯗ ꯇꯥꯏꯕꯨꯡꯉꯣ? ꯇꯥꯏꯕꯨꯡꯉꯣꯅ ꯉꯥꯡꯕꯅ ꯇꯨꯃꯤꯟꯅ ꯇꯥꯎ꯫ ꯑꯩꯈꯣꯏꯅ ꯉꯥꯡꯕꯅ ꯋꯥꯔꯧꯒꯦ ꯈꯟꯕꯗꯨꯁꯨ ꯆꯨꯝꯗꯦꯗ꯫" "ꯈꯪꯗꯦ, ꯈꯪꯗꯦ꯫ ꯑꯩꯒꯤ ꯄꯩꯁꯥꯗꯨ ꯄꯤꯒꯦ ꯍꯥꯏꯕ꯭ꯔꯥ? ꯅꯠꯇ꯭ꯔꯒ ꯌꯨꯝꯁꯦ ꯑꯇꯣꯞꯄꯗ ꯌꯣꯟꯈ꯭ꯔꯣ ꯍꯥꯏꯕ꯭ꯔꯥ? ꯍꯧꯖꯤꯛꯃꯛ ꯍꯥꯏꯌꯨ꯫" ꯍꯟꯗꯛꯀꯤ ꯇꯣꯃꯥꯒꯤ ꯋꯥꯗꯨꯗ ꯇꯣꯝꯊꯤꯟ ꯄ꯭ꯔꯞ ꯄ꯭ꯔꯞ ꯀꯨꯝꯊꯔꯛꯂꯒ, "ꯃꯥꯃ, ꯑꯗꯨꯃꯥꯏꯅ ꯍꯥꯏꯕꯤꯒꯅꯨ꯫ ꯑꯩꯈꯣꯏ ꯉꯝꯅꯕ ꯀꯟꯅ ꯍꯣꯠꯅꯖꯔꯤꯌꯦ꯫" ꯇꯣꯃꯥꯜ ꯔꯥꯁꯤꯗ ꯍꯥꯏꯐꯦꯠ ꯌꯦꯡꯂꯒ, "ꯏꯕꯨꯡꯉꯣ ꯇꯣꯝꯊꯤꯟ, ꯅꯪꯁꯦ ꯏꯆꯥꯒꯨꯝꯕꯅꯤ꯫ ꯅꯪ ꯃꯥꯃ ꯐꯅꯗꯤ ꯌꯦꯡꯕꯅꯤ, ꯑꯗꯨꯕꯨ ꯉꯝꯗ꯭ꯔꯦ꯫ ꯅꯪ ꯅꯪꯒꯤ ꯃꯥꯃꯕꯨ ꯋꯥꯔꯧꯒꯅꯨꯀꯣ꯫ ꯔꯥꯁꯤ, ꯆꯠꯂꯨ ꯏꯃꯨꯡꯗ, ꯏꯪꯈꯣꯜꯒꯤ ꯄꯇꯥꯗꯨꯁꯨ ꯄꯨꯊꯣꯔꯛꯎ꯫ ꯑꯩꯁꯨ ꯆꯠꯅꯕ ꯇꯧꯔꯒꯦ꯫ ꯑꯇꯣꯞꯄꯗ ꯑꯃꯨꯛ ꯌꯣꯟꯒꯗꯧꯕꯅꯤꯅ꯫ ꯇꯣꯝꯊꯤꯟ, ꯅꯪ ꯑꯩꯕꯨ ꯋꯥꯔꯧꯅꯨ꯫ ꯅꯃꯥ ꯅꯆꯥ ꯅꯐꯤꯒꯗꯨ ꯌꯣꯝꯁꯤꯜꯂꯨ꯫ ꯌꯨꯝꯁꯦ ꯁꯣ ꯂꯣꯜꯂꯒꯦꯀꯣ꯫" ꯔꯥꯁꯤꯗꯤ ꯋꯥꯍꯩ ꯑꯃꯠꯇ ꯍꯥꯏꯗꯅ ꯇꯨꯃꯤꯟꯅ ꯂꯩꯈ꯭ꯔꯦ꯫ ꯑꯗꯨꯕꯨ ꯇꯣꯝꯊꯤꯟ ꯃꯃꯤꯠꯇꯒꯤ ꯃꯄꯤꯗꯨ ꯇꯥꯅ ꯇꯣꯃꯥꯜꯒꯤ ꯃꯈꯣꯡ ꯁꯣꯛꯅ ꯈꯨꯔꯨꯝꯒꯦ ꯇꯧꯕꯒ ꯗꯦꯕꯅ ꯈꯨꯗꯥꯡꯗꯨ ꯁꯠ ꯐꯥꯔꯒ, "ꯀꯩꯅꯣ ꯇꯣꯝꯊꯤꯟ, ꯅꯪ ꯇꯧꯔꯤꯗꯨꯕꯣ? ꯉꯥꯎꯔꯕꯣ ꯅꯪ?" ꯇꯣꯝꯊꯤꯟ ꯀꯞꯂꯒ ꯗꯦꯕꯗ ꯑꯣꯟꯁꯤꯟꯗꯨꯅ, "ꯉꯥꯎꯔꯦ, ꯑꯩ ꯉꯥꯎꯔꯦ꯫ ꯌꯨꯝꯁꯤꯗ ꯂꯩꯇ꯭ꯔꯕꯗꯤ ꯏꯃꯥ ꯏꯆꯥ ꯀꯗꯥꯏꯗ ꯂꯩꯔꯨꯒꯗꯕ ꯈꯟꯕꯗ ꯑꯩ ꯉꯥꯎꯔꯦ꯫" ꯇꯣꯝꯊꯤꯜ ꯃꯃꯥꯏꯗꯨ ꯑꯃꯨꯛ ꯇꯣꯃꯥꯟꯗ ꯑꯣꯟꯁꯤꯜꯂꯒ, "ꯃꯥꯃ, ꯑꯩꯈꯣꯏꯕꯨ ꯑꯃꯨꯛꯇꯪꯗꯤ ꯅꯨꯡꯁꯤꯕꯤꯌꯨꯕ꯫" ꯗꯦꯕ ꯇꯣꯝꯊꯤꯟꯗꯨ ꯃꯉꯣꯟꯗ ꯑꯃꯨꯛ ꯑꯣꯟꯁꯤꯟꯍꯜꯂꯒ, "ꯍꯦ, ꯅꯪꯒꯤꯗꯃꯛ ꯑꯩ ꯂꯩꯔꯤꯁꯤꯗꯤ꯫ ꯑꯩ ꯂꯩꯅ ꯂꯩꯅ ꯀꯔꯤꯒꯤꯅꯣ ꯅꯪꯅ ꯃꯥꯒꯤ ꯃꯈꯣꯡ ꯁꯣꯛꯀꯦ ꯇꯧꯔꯤꯕ? ꯅꯪꯕꯨꯁꯨ ꯑꯃꯨꯛ ꯈꯣꯡꯌꯥꯒꯤ ꯎꯐꯨꯟꯅꯤ ꯈꯟꯈꯤꯅꯕ꯭ꯔꯥ? ꯗꯦꯕ, ꯅꯪ ꯋꯥ ꯉꯥꯡꯒꯅꯨ ꯇꯣꯝꯊꯤꯟ꯫ ꯀꯞꯄꯁꯨ ꯇꯧꯒꯅꯨ꯫ ꯑꯩ ꯂꯩ꯫ ꯅꯪꯒꯤꯗꯃꯛ ꯑꯩ ꯂꯩ꯫" ꯗꯦꯕ ꯇꯣꯃꯥꯟꯗ ꯑꯣꯟꯁꯤꯜꯂꯒ, "ꯃꯥꯃꯒꯤ ꯄꯩꯁꯥꯗꯣ ꯀꯌꯥꯅꯣ?" ꯇꯣꯃꯥꯜꯗꯨ ꯑꯉꯥꯡ ꯑꯃꯅ ꯍꯪꯂꯕꯅꯤ ꯈꯟꯗꯨꯅ ꯌꯥꯝꯅ ꯎꯁꯤꯠꯇꯅ, "ꯅꯪ ꯄꯤꯒꯦ ꯍꯥꯏꯔꯤꯕ꯭ꯔꯣ?" ꯗꯦꯕꯁꯨ ꯑꯗꯨꯃꯛ ꯀꯥꯛꯅ ꯈꯨꯝꯂꯛꯏ꯫ "ꯄꯤꯔꯣꯏꯗꯕ ꯑꯣꯏꯔꯒꯕꯨ ꯍꯪꯈꯤꯗ꯭ꯔꯅꯦ?" "ꯏꯕꯨꯡꯉꯣ, ꯌꯥꯅꯤ, ꯏꯃꯥ ꯑꯗꯨꯝ ꯉꯥꯡꯅꯒꯦ꯫" "ꯂꯥꯈ 5 ꯇꯥꯈ꯭ꯔꯕ꯭ꯔꯥ? ꯂꯥꯈ 5꯫ ꯄꯩꯁꯥ ꯃꯁꯤꯡꯁꯦ ꯍꯥꯏꯔꯗꯤ ꯈꯪꯂꯝꯂꯅꯤꯅꯦ꯫" ꯗꯦꯕ ꯃꯈꯨꯠꯇꯨꯅ ꯃꯆꯤꯟꯗꯨ ꯍꯥꯏꯐꯦꯠ ꯅꯥꯜꯂꯒ, "ꯂꯥꯈ 5ꯒꯤꯔꯣ ꯉꯁꯥꯏꯗꯒꯤ ꯃꯥꯃꯅ ꯀ꯭ꯋꯥꯛꯇꯧꯅ ꯈꯣꯡꯂꯤꯕꯁꯦ? ꯍꯩ, ꯅꯪꯒꯤꯗꯣ ꯎꯁꯤꯠꯇ꯭ꯔꯤꯕ꯭ꯔꯥ ꯍꯥ? ꯃꯆꯣꯛ ꯄꯥ ꯅꯥꯏꯗꯕ ꯁꯥꯔꯗꯅ꯫" ꯗꯦꯕ ꯈꯨꯝꯗꯦ꯫ ꯃꯥꯒꯤ ꯃꯉꯛꯇꯒꯤ ꯁꯤꯔꯝꯕ ꯂꯤꯛ ꯑꯃꯒ ꯃꯥꯒꯤ ꯑꯣꯏ ꯊꯪꯕ ꯈꯨꯠꯁꯥꯗ ꯁꯤꯔꯤꯕ ꯈꯨꯗꯣꯞ ꯑꯃꯒ ꯂꯧꯊꯣꯛꯂꯒ ꯇꯣꯃꯥꯜꯗ ꯄꯤꯔꯛꯂꯝꯃꯤ꯫ "ꯁꯦ ꯂꯧꯁꯤꯜꯂꯨ, ꯅꯪꯒꯤ ꯂꯥꯈ 5ꯗꯣ ꯁꯤꯅꯗꯤ ꯁꯨꯔꯣꯏ꯫ ꯑꯗꯨꯕꯨ ꯌꯨꯝꯒꯤ ꯄ꯭ꯔꯣꯕ꯭ꯂꯦꯝ ꯂꯩ ꯍꯥꯏꯕꯅꯤꯅ ꯑꯗꯨ ꯂꯧꯔꯣ, ꯑꯦꯗꯚꯥꯟꯁ ꯅꯠꯇꯦ, ꯃꯇꯦꯡ ꯄꯥꯡꯕꯅꯤ꯫ ꯑꯗꯨꯒ ꯅꯪꯒꯤ ꯂꯥꯈ 5ꯗꯣ ꯍꯌꯦꯡ ꯁꯤꯒꯤ ꯃꯇꯝꯁꯤꯗ ꯌꯨꯝꯁꯤꯗ ꯁꯣꯏꯗꯅ ꯂꯥꯛꯑꯣ꯫ ꯍꯧꯖꯤꯛꯀꯤꯗꯤ ꯊꯣꯡꯒꯥꯜ ꯁꯣꯝꯗ ꯂꯩꯔꯦ꯫" ꯗꯦꯕꯒꯤ ꯎꯁꯤꯠꯇꯕ ꯃꯑꯣꯡꯗꯨꯗ ꯇꯣꯃꯥꯟꯗꯣ ꯁꯥꯎꯅ, "ꯐꯔꯦ ꯐꯔꯦ, ꯑꯩ ꯍꯌꯦꯡꯗꯨ ꯉꯥꯏꯔꯒꯦ꯫ ꯑꯗꯨꯒ ꯑꯩ ꯅꯪꯒꯤ ꯅꯄꯣꯠꯁꯦ ꯂꯧꯔꯔꯣꯏ꯫ ꯑꯗꯨꯕꯨ ꯅꯪꯅ ꯀꯔꯤꯒꯨꯝꯕ ꯍꯌꯦꯡꯁꯦ ꯄꯤꯕ ꯉꯝꯗ꯭ꯔꯕꯗꯤ ꯑꯩꯕꯨ ꯐꯠꯇꯦ ꯍꯥꯏꯒꯅꯨ꯫" ꯋꯥꯗꯨ ꯍꯥꯏꯔꯒ ꯁꯦꯠꯂꯤꯕ ꯐꯩꯖꯣꯝꯒꯤ ꯀꯨꯟꯖꯥꯗꯨ ꯀꯟꯗꯨꯅ ꯇꯣꯃꯥꯜ ꯊꯣꯡꯒꯥꯜꯂꯣꯝꯗ ꯊꯣꯛꯈ꯭ꯔꯦ꯫ ꯇꯣꯝꯊꯤꯟꯅ, "ꯚꯥꯏ, ꯀꯩꯅꯣ ꯅꯪ ꯇꯧꯔꯤꯁꯤꯕꯣ?" ꯗꯦꯕ ꯇꯣꯝꯊꯤꯟꯒꯤ ꯃꯄꯤ ꯃꯔꯤꯛ ꯈꯔꯗꯨ ꯇꯩꯊꯣꯛꯂꯒ, "ꯏꯃꯥꯒ ꯆꯥꯛ ꯏꯁꯤꯡ ꯆꯥꯅꯕ ꯊꯣꯡꯒꯠꯂꯨꯔꯣ, ꯑꯩ ꯆꯠꯂꯒꯦ, ꯍꯌꯦꯡ ꯂꯥꯛꯀꯦ꯫" ꯔꯥꯁꯤꯗ ꯑꯃꯨꯛ ꯑꯣꯟꯁꯤꯟꯗꯨꯅ, "ꯏꯃꯥ, ꯀꯩꯁꯨ ꯊꯣꯏꯅ ꯈꯟꯖꯤꯟꯒꯅꯨ꯫ ꯑꯩ ꯍꯌꯦꯡ ꯁꯨꯝ ꯀꯥꯟꯗ ꯂꯥꯛꯑꯒꯦ꯫ ꯆꯠꯂꯦꯀꯣ꯫ ꯇꯣꯝꯊꯦ, ꯅꯪ ꯍꯌꯦꯡ ꯁ꯭ꯀꯨꯜ ꯀꯥꯔꯛꯇꯕ ꯌꯥꯔꯣꯏꯀꯣ꯫ ꯀꯥꯔꯛꯇ꯭ꯔꯗꯤ ꯅꯪ ꯑꯩꯕꯨ ꯐꯠꯇꯦ ꯍꯥꯏꯅꯨꯀꯣ꯫ ꯀꯨꯝꯍꯩ ꯑꯃ ꯌꯦꯡꯍꯟꯗꯣꯏꯅꯤ꯫" ꯗꯦꯕꯁꯨ ꯑꯁꯨꯝꯅ ꯅꯣꯛꯐꯦꯠꯀ ꯇꯧꯔꯝꯂꯒ ꯆꯠꯈ꯭ꯔꯦ꯫ ꯐꯣꯟꯗꯅꯤ ꯈꯨꯁꯤꯒ ꯖꯣꯟꯁꯟꯒ ꯋꯥꯔꯤ ꯁꯥꯟꯅꯔꯤ꯫ ꯈꯨꯁꯤꯅ, "ꯁ꯭ꯀꯨꯜ ꯍꯜꯂꯛꯄꯗꯒꯤ ꯗꯦꯕꯒ ꯄꯥꯎ ꯐꯥꯎꯅꯕ꯭ꯔꯣ?" "ꯐꯥꯎꯅꯗꯦ꯫ ꯀꯩꯗꯧꯔꯦ?" "ꯉꯁꯤꯗꯣ ꯔꯤꯒꯥꯂꯤꯅꯤꯅ ꯊꯤꯅ ꯆꯩꯈ꯭ꯔꯦ꯫ ꯋꯥꯔꯧꯔꯝꯒꯗ꯭ꯔꯥ ꯈꯪꯗꯦ ꯃꯥꯗꯣ꯫" "ꯑꯦ, ꯀꯩꯒꯤ?" "ꯗꯦꯕꯒꯤ ꯍꯧꯅꯕꯤꯗꯨꯗ ꯔꯤꯒꯥꯂꯤꯅꯤꯗꯣ ꯀꯔꯤ ꯈꯜꯂꯕꯅꯣ ꯈꯪꯗ꯭ꯔꯦ꯫ ꯑꯩ ꯌꯥꯝ ꯅꯨꯡꯉꯥꯏꯍꯧꯗ꯭ꯔꯦ꯫" "ꯑꯁ, ꯅꯣꯏꯁꯤꯗꯤ꯫ ꯗꯦꯕꯗꯣ ꯅꯨꯡꯉꯥꯏꯔꯝꯃꯔꯣꯏꯌꯦ꯫ ꯃꯔꯨꯞꯅꯦꯅ ꯈꯜꯂꯒ ꯐꯥꯒꯤ ꯇꯧꯖꯔꯤꯗꯨꯗ ꯅꯣꯏꯅ꯫ ꯉꯁꯤ ꯉꯔꯥꯡꯈꯛ ꯄꯨꯟꯕꯁꯨ ꯅꯠꯇꯦ꯫" "ꯑꯗꯨꯅꯦ ꯑꯩꯁꯨ ꯈꯜꯂꯤꯁꯦ꯫ ꯅꯣꯏ ꯄ꯭ꯔꯤꯒꯥꯂꯤꯅꯤꯗꯨꯕꯨ ꯃꯀꯣꯛ ꯆꯥꯛꯄ꯭ꯔꯣ? ꯍꯦꯔꯥꯃꯅꯤꯒꯤ ꯃꯅꯥꯛꯇ ꯑꯝꯇ ꯊꯦꯝꯃꯒ ꯄꯨꯁꯤꯔꯥ? ꯄꯨꯊꯣꯔꯛꯄꯒꯤ ꯔꯤꯛꯁꯇꯨꯅ ꯅꯪ ꯂꯧꯔꯣ꯫ ꯑꯗꯩꯗꯤ ꯅꯪ ꯐꯣꯟ ꯊꯝꯂꯒꯦꯔꯥ?" "ꯐꯥꯒꯤ ꯇꯧꯕꯅꯤꯗ꯫ ꯑꯗꯣ ꯅꯣꯏꯅ ꯈꯪꯗꯕꯒꯤ ꯋꯥꯅꯤ꯫ ꯗꯦꯕꯁꯦ ꯈꯔ ꯉꯥꯎꯁꯤꯟꯅꯔꯁꯨ ꯒ꯭ꯌꯥꯟꯗꯤ ꯇꯥꯕꯅꯤ꯫" "ꯑꯦ, ꯀꯩꯅꯣ? ꯉꯥꯎꯔꯁꯨ ꯒ꯭ꯌꯥꯟ ꯇꯥꯕꯅꯤ ꯍꯥꯏꯗꯨꯕꯣ?" "ꯃꯉꯣꯟꯗ ꯃꯤ ꯈ꯭ꯋꯥꯏꯗ ꯆꯦꯟꯗꯕ ꯇꯣꯉꯥꯟꯕ ꯒꯨꯟ ꯑꯃ ꯆꯦꯟꯕꯅꯤ꯫ ꯅꯨꯡꯁꯤꯕꯕꯨ ꯑꯋꯥꯡꯕ ꯊꯥꯛꯇ ꯊꯥꯡꯒꯠꯄ ꯄꯥꯝꯖꯕꯅꯤ꯫ ꯑꯗꯨꯒ ꯅꯨꯡꯁꯤꯕꯁꯦ ꯌꯥꯝꯅꯁꯨ ꯏꯀꯥꯏ ꯈꯨꯝꯅꯖꯕꯅꯤ꯫ ꯃꯥꯒꯤ ꯊꯃꯣꯏꯗ ꯄꯦꯟꯗꯕ, ꯅꯨꯡꯉꯥꯏꯇꯕ ꯈꯔꯒꯤ ꯃꯃꯤꯗꯤ ꯇꯥꯔꯝꯒꯅꯤ꯫ ꯑꯗꯨꯕꯨ ꯋꯥꯔꯧꯕ, ꯁꯥꯎꯅꯤꯡꯕꯗꯤ ꯂꯩꯔꯝꯂꯣꯏ꯫ ꯃꯥꯒꯤ ꯊꯃꯣꯏꯗ ꯂꯩꯔꯤꯕ ꯋꯥꯔꯧꯕ ꯄꯦꯟꯗꯕꯁꯨ ꯑꯇꯣꯞꯄꯗ ꯅꯠꯇꯦ, ꯃꯁꯥꯅ ꯃꯁꯥꯗ ꯊꯝꯂꯝꯒꯅꯤ꯫ ꯀꯔꯤꯒꯨꯝꯕ ꯊꯧꯗꯣꯛ ꯑꯃꯒꯤ ꯃꯇꯥꯡꯗ ꯋꯥꯔꯣꯏꯁꯤꯟ ꯂꯥꯛꯅꯕ ꯃꯁꯥꯅ ꯃꯁꯥꯗ ꯕ꯭ꯂꯦꯝ ꯇꯧꯕꯗ ꯑꯀꯤꯕ ꯂꯩꯇꯕꯅꯤ ꯗꯦꯕꯁꯦ꯫ ꯑꯗꯨꯒ ꯉꯁꯥꯏꯒꯤ ꯊꯧꯗꯣꯛꯇꯨꯒꯤ ꯋꯥꯔꯤ ꯍꯧꯗꯣꯛꯄꯗ ꯑꯩ ꯀꯩꯁꯨ ꯈꯟꯗꯦ ꯍꯥꯏꯕ ꯄꯥꯎꯈꯨꯝ ꯑꯁꯤꯈꯛ ꯐꯪꯒꯅꯤ, ꯑꯇꯣꯞꯄ ꯑꯃꯠꯇ ꯐꯪꯂꯣꯏ꯫ ꯃꯤꯕꯨ ꯋꯥꯔꯧꯕ ꯍꯩꯇꯕꯅꯤ, ꯊꯃꯣꯏ ꯁꯦꯡꯅ ꯆꯠꯆꯕꯅꯤ꯫ ꯃꯤꯉꯣꯟꯗ ꯐꯠꯇꯅ ꯈꯟꯕꯁꯨ ꯍꯩꯇꯕꯅꯤ꯫ ꯃꯄꯥꯟ ꯊꯣꯡꯗꯗꯤ ꯃꯤꯅ ꯃꯥꯁꯦ ꯆꯣꯡꯂꯝ ꯑꯃ ꯏꯆꯥ ꯆꯥꯅ ꯎꯕꯤꯗꯕꯅꯤ꯫ ꯍꯌꯦꯡꯗꯣ ꯅꯣꯏꯅ ꯁꯤꯜꯂꯒ ꯑꯝꯇ ꯆꯥꯝꯊꯣꯛꯅꯍꯜꯂꯨ꯫ ꯅꯠꯇ꯭ꯔꯗꯤ ꯃꯥ ꯌꯥꯝ ꯅꯨꯡꯉꯥꯏꯔꯔꯣꯏꯕ꯫ ꯍꯣꯏ, ꯑꯩ ꯁꯤꯜꯂꯒꯦꯅꯦ ꯑꯗꯨꯅ꯫ ꯑꯗꯣ ꯅꯪꯒꯤ ꯋꯥꯔꯤꯁꯤ ꯇꯥꯔꯒ ꯑꯩ ꯗꯦꯕꯀꯤ ꯈꯟꯕꯤꯕꯗ ꯌꯥꯝ ꯅꯨꯡꯉꯥꯏꯔꯛꯇ꯭ꯔꯦ꯫ ꯀꯩꯁꯨ ꯈꯜꯂꯨꯅꯨꯗ, ꯌꯥꯝ ꯐꯕꯅꯦ꯫ ꯑꯗꯣ ꯅꯪ ꯙꯨꯞ ꯊꯥꯎꯃꯩ ꯊꯥꯅꯤ ꯍꯥꯏꯗꯥꯏ? ꯊꯝꯃꯣ, ꯂꯣꯏꯁꯤꯟꯅꯕ ꯇꯧꯔꯣ꯫ ꯍꯣꯏ, ꯑꯗꯨꯗꯤ ꯊꯝꯃꯦꯀꯣ꯫ ꯑꯁꯨꯝꯅ ꯈꯨꯁꯤꯒ ꯖꯣꯟꯁꯟꯒꯁꯨ ꯀꯣꯜ ꯑꯗꯨ ꯊꯝꯅꯈ꯭ꯔꯦ꯫ ꯂꯨꯋꯥꯡ ꯄꯣꯛꯄ ꯏꯄꯥꯒꯤ ꯃꯁꯥꯏꯒꯣꯜꯗꯒꯤ ꯈꯨꯃꯟ ꯄꯣꯛꯄ ꯏꯄꯥꯒꯤ ꯃꯇꯝ ꯌꯧꯔꯛꯄꯗ, ꯅꯨꯡꯁꯤꯕ ꯑꯒꯔꯕꯇꯤꯒ ꯂꯣꯏꯅꯅ ꯇꯁꯦꯡ ꯇꯁꯦꯡꯕ ꯃꯩꯉꯥꯜꯅ ꯑꯣꯛꯀꯗꯧꯕꯒꯤ ꯑꯅꯥꯃꯤꯀꯥꯗꯨ ꯃꯈꯨꯠꯇ ꯙꯨꯞ ꯀꯦꯟꯗꯜ ꯄꯥꯏꯗꯨꯅ ꯃꯄꯥꯟꯗ ꯊꯣꯛꯂꯛꯄꯒ, ꯃꯄꯥ ꯏꯕꯨꯡꯉꯣ ꯁ꯭ꯌꯥꯝꯁꯨ ꯍꯜꯂꯛꯄꯒ ꯃꯄꯥ ꯍꯦꯛ ꯆꯥꯟꯅꯔꯨꯔꯦ꯫ ꯏꯆꯥꯊꯣꯏ, ꯙꯨꯞ ꯊꯥꯗꯧꯔꯕ? ꯍꯣꯏ, ꯕꯕꯥꯅ ꯍꯜꯂꯛꯏꯁꯦ ꯊꯦꯡꯃꯜꯂꯤꯀꯣ? ꯍꯣꯏꯅꯦ, ꯉꯁꯤꯗꯤ ꯏꯄꯥꯁꯦ ꯈꯔ ꯊꯦꯡꯈ꯭ꯔꯦ, ꯊꯕꯛꯅ ꯌꯥꯗꯗꯅ꯫ ꯍꯌꯦꯡꯗꯒꯤ ꯊꯦꯡꯂꯛꯂꯔꯣꯏ꯫ ꯑꯗꯣ ꯙꯨꯞꯇꯨ ꯊꯥꯔꯒ ꯆꯪꯂꯛꯑꯣ, ꯏꯄꯥ ꯆꯥꯛꯈꯨꯝ ꯆꯪꯂꯝꯒꯦ꯫ ꯑꯩ ꯆꯪꯂꯛꯂꯒ ꯑꯩ ꯑꯗꯨꯝ ꯊꯣꯡꯒꯦ, ꯕꯕꯥ ꯄꯣꯊꯥꯔꯝꯃꯣ꯫ ꯍꯣꯏꯅꯦ, ꯍꯣꯏꯅꯦ, ꯙꯨꯞꯇꯣ ꯍꯥꯟꯅ ꯑꯃꯨꯛꯇ ꯊꯥꯗꯣꯛꯂꯨꯔꯣꯅꯦ꯫ ꯑꯅꯥꯃꯤꯀꯥꯗꯨ ꯋꯥ ꯃꯈꯥ ꯇꯥꯔꯝꯗꯅ ꯕ꯭ꯔꯤꯟꯗꯥ ꯗꯦꯕꯤ ꯏꯃꯥꯒꯤ ꯃꯅꯥꯛꯇ ꯆꯪꯁꯤꯟꯗꯨꯅ ꯙꯨꯞ ꯊꯥꯎꯃꯩ ꯀꯠꯂꯔꯤ꯫ ꯅꯨꯃꯤꯗꯥꯡꯒꯤ ꯆꯥꯛ ꯏꯁꯤꯡ ꯆꯥꯕꯒꯤ ꯃꯇꯝꯗꯨ ꯗꯦꯕ ꯃꯄꯥꯒ ꯄꯨꯟꯅ ꯆꯥꯃꯤꯟꯅꯔꯤ꯫ ꯆꯥꯎ, ꯆꯥꯎ, ꯅꯕꯨꯛ ꯊꯟꯅ ꯆꯥꯁꯤꯜꯂꯨ꯫ ꯆꯥꯔꯤ꯫ ꯑꯗꯣ ꯕꯕꯥ, ꯀꯩꯗꯧꯔꯦ? ꯑꯩꯅ ꯍꯥꯏꯕ ꯄꯩꯁꯥꯗꯣ, ꯑꯗꯣ ꯀꯩꯗꯧꯔꯒꯦ? ꯑꯩ ꯍꯌꯦꯡ ꯄꯥꯝꯃꯤ꯫ ꯍꯟꯗꯛꯇꯤ ꯀꯦꯁꯣꯔ ꯃꯆꯥꯗ ꯍꯥꯏꯐꯦꯠ ꯌꯦꯡꯂꯒ, "ꯀꯌꯥꯅꯣ?" "5 ꯂꯥꯛꯅꯤ ꯕꯕꯥ꯫" ꯀꯦꯁꯣꯔ ꯑꯇꯣꯞꯄ ꯋꯥꯗ ꯀꯣꯏꯊꯣꯛꯄ ꯇꯧꯗꯨꯅ ꯍꯪꯂꯛꯏ, "ꯀꯔꯝ ꯀꯥꯟꯗ? ꯁ꯭ꯀꯨꯜ ꯆꯠꯂꯣꯏꯗꯕ꯭ꯔꯣ?" "ꯆꯠꯀꯅꯤ, ꯍꯜꯂꯛꯑꯒ ꯊꯤꯜꯂꯨꯒꯗꯕꯅꯤ꯫" "ꯐꯔꯦ, ꯐꯔꯦ, ꯏꯄꯥ ꯑꯦꯔꯦꯟꯖ ꯇꯧꯔꯒꯦ꯫ ꯑꯗꯨꯕꯨ ꯏꯄꯥꯅ ꯍꯥꯏꯒꯗꯕꯗꯤ, ꯅꯪꯒꯤ ꯑꯄꯥꯝꯕꯗ ꯏꯄꯥꯅ ꯌꯥꯔꯤꯕ ꯑꯁꯨꯝꯅ ꯅꯪꯁꯨ ꯅꯄꯥꯒꯤ ꯑꯄꯥꯝꯕ ꯈꯪꯅ ꯈꯣꯡ ꯊꯥꯡꯒꯗꯕꯅꯤꯀꯣ꯫" "ꯍꯣꯏ ꯕꯕꯥ꯫" "ꯐꯔꯦ, ꯐꯔꯦ, ꯆꯥꯊꯣꯛ, ꯆꯥꯊꯣꯛ꯫" ꯃꯊꯪꯒꯤ ꯅꯨꯃꯤꯠꯅꯤ꯫ ꯁꯪꯀꯔꯗꯤ ꯁ꯭ꯀꯨꯜ ꯆꯠꯅꯕ ꯁꯟꯗꯦ ꯃꯟꯗꯦ ꯂꯣꯏꯁꯤꯜꯂꯒ ꯁ꯭ꯀꯨꯜꯗ ꯂꯥꯛꯂꯝꯃꯤ꯫ ꯁ꯭ꯀꯨꯜ ꯌꯧꯕꯒ ꯁꯪꯀꯔ ꯋꯥ ꯑꯃꯠꯇ ꯉꯥꯡꯗꯅ ꯃꯥꯒꯤ ꯕꯦꯒꯇ ꯃꯣꯟ ꯈꯥꯡꯗꯨꯅ ꯇꯨꯃꯤꯟ ꯇꯨꯝꯂꯒ ꯂꯩꯈ꯭ꯔꯦ꯫ ꯃꯇꯧꯗꯨꯗ ꯅꯤꯇꯦꯁꯅ ꯀꯩꯅꯣ ꯙꯔꯃ ꯑꯕꯇꯥꯔꯁꯦ ꯍꯛꯆꯥꯡ ꯉꯝꯕꯤꯗꯕ꯭ꯔꯣ?" ꯁꯪꯀꯔ ꯍꯤꯞꯅ ꯍꯤꯞꯅ ꯈꯨꯝꯂꯛꯏ, "ꯋꯥ ꯉꯥꯡꯒꯅꯨꯗ ꯁꯀꯨꯁꯥ, ꯑꯩ ꯈꯨꯝꯅꯤꯡꯗꯦ꯫ ꯏꯍꯦ, ꯅꯅꯥꯏ ꯑꯩꯍꯥꯛ ꯁ꯭ꯔꯤ ꯍꯔꯤꯒꯤ ꯆꯣꯔꯣꯟꯗ ꯆꯪꯖꯔꯤ꯫ ꯖꯩ, ꯖꯩ, ꯖꯩ꯫" ꯍꯟꯗꯛꯇꯤ ꯁꯪꯀꯔ ꯈꯨꯝꯂꯛꯇꯦ, ꯇꯨꯃꯤꯟꯅ ꯂꯩꯈ꯭ꯔꯦ꯫ ꯁꯪꯀꯔꯅ ꯇꯨꯃꯤꯟꯅ ꯂꯩꯈꯤꯕꯗꯨꯗ ꯅꯤꯇꯦꯁꯁꯨ ꯋꯥ ꯃꯈꯥ ꯑꯃꯃꯨꯛ ꯇꯥꯔꯛꯈꯤꯗ꯭ꯔꯦ꯫ ꯁꯣꯝꯗꯅ ꯈꯨꯁꯤꯅ, "ꯅꯪꯕꯨ ꯗꯦꯕꯗ ꯑꯝꯇ ꯆꯥꯝꯊꯣꯛꯑꯣ ꯍꯥꯏꯕꯅꯤ ꯂꯤꯅꯤ꯫" "ꯏꯀꯥꯏ, ꯅꯣꯡ ꯅꯤꯅꯤ ꯂꯩꯔꯒ ꯆꯥꯝꯊꯣꯛꯀꯦꯕ꯫ ꯑꯩꯁꯨ ꯋꯥꯈꯜ ꯑꯣꯏꯍꯧꯗ꯭ꯔꯦꯕ ꯉꯔꯥꯡꯗꯣ꯫ ꯈꯪꯗꯦ ꯏꯕꯦꯝꯃ, ꯌꯥꯝ ꯅꯨꯡꯉꯥꯏꯇꯦ꯫ ꯇꯣꯝꯊꯤꯟꯁꯨ ꯑꯩꯈꯣꯏꯗ ꯁꯥꯎꯅꯤꯡꯂꯝꯂꯅꯤ꯫" "ꯍꯣꯏꯑꯕ, ꯑꯗꯣ ꯑꯩ ꯁꯦꯡꯗꯣꯛꯀꯦꯕ꯫ ꯍꯌꯦꯡꯂ ꯍꯪꯆꯤꯠꯂ ꯑꯃ꯫ ꯉꯁꯤꯗꯤ ꯑꯩꯗꯣ ꯏꯀꯥꯏꯔꯦꯕ꯫" "ꯏꯁ, ꯃꯤꯕꯨ ꯊꯤꯅ ꯆꯩꯔꯒ ꯏꯀꯥꯏꯔꯦ ꯀꯥꯏꯅ꯫ ꯌꯥꯝ ꯍꯥꯏꯖꯤꯜꯂꯛꯀꯅꯨꯀꯣ꯫ ꯑꯩꯁꯨ ꯃꯥꯏ ꯄꯥꯜꯂꯤꯕꯅꯤ꯫ ꯗꯦꯕꯒ ꯎꯅꯕꯒ ꯉꯝꯗꯧ ꯃꯥꯟꯗꯦ꯫" "ꯉꯝꯂꯗꯤ ꯅꯪꯗꯤ ꯃꯤ ꯅꯠꯇ꯭ꯔꯦꯗꯅ꯫" ꯔꯤꯒꯥꯂꯤꯅꯤ ꯃꯃꯤꯠ ꯂꯥꯎꯊꯣꯛꯂꯒ, "ꯑꯦꯂꯦꯟ ꯑꯣꯏꯗꯣꯏꯔꯣ ꯍꯥꯏꯁꯦ?" "ꯇꯨꯃꯤꯟ ꯂꯩꯌꯨꯀꯣ, ꯌꯦꯡꯅꯤꯡꯗꯦ꯫ ꯏꯀꯥꯏꯕꯅ ꯁꯤꯔꯕꯅꯤ꯫" "ꯏꯀꯥꯏꯗ꯭ꯔꯗꯤ, ꯑꯣꯟꯊꯣꯛ ꯊꯤꯅꯁꯨ ꯉꯥꯡꯕꯤꯈ꯭ꯔꯦ ꯑꯗꯨꯒ꯫ ꯀꯔꯣꯝꯗꯒꯤ ꯂꯥꯛꯄ ꯃꯁꯤꯡꯅꯅꯣꯒ ꯈꯪꯗ꯭ꯔꯦ ꯇꯧꯔꯤꯁꯦ ꯑꯩꯒꯤꯗꯣ꯫" "ꯑꯋꯥꯡꯗꯒꯤ꯫" ꯈꯨꯁꯤꯒꯤ ꯋꯥꯗꯨꯗ ꯄ꯭ꯔꯤꯒꯥꯂꯤꯅꯤꯗꯨ ꯅꯣꯛꯂꯛꯂꯝꯃꯤ꯫ "ꯑꯩ ꯈꯪꯗꯅ ꯌꯥꯝ ꯅꯣꯛꯏꯀꯣ꯫" ꯑꯅꯥꯃꯤꯀꯥꯅ ꯄ꯭ꯔꯞ ꯄ꯭ꯔꯞ ꯆꯪꯂꯛꯂꯒ ꯍꯥꯏꯔꯛꯄꯅꯤ꯫ ꯈꯨꯁꯤꯅ, "ꯈꯔ ꯇꯧꯔꯛꯀꯅꯤ꯫ ꯄ꯭ꯔꯥꯏꯚꯦꯠ ꯇꯣꯛꯇꯤ ꯑꯩ ꯂꯥꯛꯑꯣꯏꯗꯕ ꯅꯨꯃꯤꯠꯇ ꯇꯧꯕꯤꯌꯣ꯫" ꯋꯥꯗꯨ ꯍꯥꯏꯔꯒ ꯃꯥꯒꯤ ꯕꯦꯒꯇꯨ ꯗꯦꯁꯛ ꯃꯊꯛꯇ ꯊꯝꯃꯤ꯫ ꯔꯤꯒꯥꯂꯤꯅꯤꯅ, "ꯎꯁꯤꯠꯃꯟꯗꯦ ꯏꯕꯦꯝꯃ ꯅꯪ ꯑꯃ꯫" "ꯑꯩꯈꯣꯏꯒꯤꯔꯣ?" "That's what is phone correct for, ꯃꯤ ꯎꯁꯤꯠꯇꯕ꯫" ꯈꯨꯁꯤꯅ ꯍꯥꯏꯔꯛꯄ ꯋꯥꯗꯨꯗ ꯃꯃꯥꯟꯅꯕꯤ ꯑꯍꯨꯝꯗꯨ ꯑꯃꯨꯛ ꯋꯥ ꯋꯥ ꯅꯣꯛꯃꯤꯟꯅꯩ꯫ ꯉꯥꯏꯍꯥꯛꯀꯤ ꯃꯇꯨꯡꯗ ꯀ꯭ꯂꯥꯁ ꯃꯔꯤ ꯃꯔꯤ ꯍꯧꯅꯈ꯭ꯔꯦ꯫ ꯗꯦꯕꯁꯨ ꯀ꯭ꯂꯥꯁ ꯌꯥꯎꯔꯤꯕꯗꯨ ꯅꯆꯪꯗꯦ꯫ ꯇꯔꯪ ꯑꯃꯗ ꯇꯥꯎꯗꯨꯅ ꯂꯩꯕꯒꯨꯝ ꯇꯧꯔꯔꯤ꯫ ꯀ꯭ꯂꯥꯁ 12ꯀꯤ ꯔꯨꯝꯗꯁꯨ ꯁꯪꯀꯔ ꯃꯥꯒꯤ ꯇꯣꯉꯥꯟꯕ ꯋꯥꯈꯜ ꯑꯃꯗ ꯇꯥꯎꯗꯨꯅ ꯂꯩꯔꯤꯕꯅꯤ꯫ ꯕ꯭ꯔꯦꯛ ꯊꯥꯔꯝꯗꯥꯏꯒꯤ ꯊꯪꯅꯕ ꯄꯦꯔꯠ ꯑꯗꯨꯗ ꯑꯅꯥꯃꯤꯀꯥꯅ ꯇꯞꯅ ꯆꯤꯔꯣꯜ ꯀꯔꯤꯑꯣꯏ ꯍꯪꯂꯛꯂꯝꯃꯤ꯫ "ꯂꯦꯕꯣꯔꯦꯇꯣꯔꯤ ꯔꯨꯝ ꯍꯥꯏꯁꯦ ꯀꯥꯏꯋꯥꯏꯗ ꯂꯩꯒꯦ?" ꯔꯤꯒꯥꯂꯤꯅꯤꯁꯨ ꯇꯥꯟ ꯆꯥꯔꯦ ꯈꯟꯅ ꯈꯨꯝꯂꯛꯏ꯫ "ꯁꯤꯒꯤ ꯄꯦꯔꯣꯠꯁꯦ ꯂꯣꯏꯕꯒ ꯕ꯭ꯔꯦꯛꯅꯤ, ꯑꯗ ꯆꯠꯂꯨꯁꯦ꯫" "ꯍꯣꯏ, ꯆꯠꯁꯤꯀꯣ꯫" ꯍꯣꯏꯍꯦ, ꯀꯔꯤꯅꯣ ꯃꯁꯤꯕꯣ?" ꯑꯅꯥꯃꯤꯀꯥꯗꯣ ꯑꯃꯨꯛ ꯇꯨꯃꯤꯟꯅ ꯂꯩꯈ꯭ꯔꯦ꯫ ꯉꯥꯏꯍꯥꯛꯀꯤ ꯃꯇꯨꯡꯗ ꯕ꯭ꯔꯦꯛ ꯍꯦꯛ ꯊꯥꯕꯒ ꯃ꯭ꯔꯤꯒꯥꯂꯤꯅꯤꯒ ꯈꯨꯁꯤꯒꯅ ꯑꯅꯥꯃꯤꯀꯥꯕꯨ ꯃꯊꯛꯀꯤ ꯂꯦꯕꯣꯔꯦꯇꯔꯤ ꯔꯨꯝ ꯑꯗꯨꯗ ꯄꯨꯕꯤꯔꯛꯂꯝꯃꯤ꯫ "ꯁꯤꯅꯦ ꯂꯦꯕꯣꯔꯦꯇꯔꯤ ꯔꯨꯝꯗꯣ, ꯆꯪꯉꯨꯁꯤ꯫" ꯋꯥꯗꯨ ꯍꯥꯏꯔꯒ ꯊꯣꯡꯗꯨ ꯍꯥꯡꯕꯗ ꯁꯪꯀꯔꯗꯤ ꯍꯥꯟꯅ ꯉꯥꯏꯗꯨꯅ ꯂꯩꯔꯝꯂꯦ꯫ ꯃ꯭ꯔꯤꯒꯥꯂꯤꯅꯤꯅ, "ꯑꯦ, ꯗꯥ ꯁꯪꯀꯔ!" "ꯑꯍꯥꯎ, ꯀꯩꯗꯧꯔꯤꯅꯣ?" "ꯁꯨꯝ ꯀꯥꯔꯛꯑꯝꯕꯅꯤ꯫" ꯃ꯭ꯔꯤꯒꯥꯂꯤꯅꯤ ꯍꯣꯏꯁꯨ ꯋꯥꯔꯤ ꯁꯥꯟꯅ ꯁꯥꯟꯅ ꯆꯪꯂꯛꯄꯗ ꯁꯪꯀꯔꯒꯤ ꯃꯅꯥꯛ ꯌꯧꯔꯛꯂꯦ꯫ ꯁꯪꯀꯔꯅ, "ꯀꯩ ꯂꯩꯒꯦ ꯁꯤꯗ ꯀꯥꯔꯛꯏꯁꯤꯕꯣ?" "ꯑꯅꯥꯃꯤꯀꯥꯅ ꯌꯦꯡꯉꯨꯁꯦ ꯍꯥꯏꯕ, ꯑꯗꯨꯒꯤꯅꯤ꯫" ꯃ꯭ꯔꯤꯒꯥꯂꯤꯅꯤꯅ, "ꯑꯦ, ꯑꯩ ꯀꯥꯎꯏ, ꯅꯣꯠꯕꯨꯛ ꯑꯃ ꯄꯤꯗꯧ ꯂꯩꯌꯦ, ꯕꯥꯏꯑꯣꯒꯤ꯫ ꯑꯩ ꯑꯝꯇ ꯄꯤꯔꯨꯈꯤꯒꯦ꯫" ꯈꯨꯁꯤꯅ, "ꯍꯩꯃꯥ, ꯑꯩꯁꯨꯅꯦ, ꯂꯥꯛꯀꯦ꯫" ꯃ꯭ꯔꯤꯒꯥꯂꯤꯅꯤꯅ, "ꯐꯔꯦ, ꯑꯅꯥꯃꯤꯀꯥ, ꯅꯪ ꯗꯥ ꯁꯪꯀꯔꯗ ꯀꯔꯤꯅꯣ ꯈꯔ ꯇꯥꯊꯣꯛ ꯇꯥꯁꯤꯟ ꯇꯧꯍꯧꯀꯣ, ꯑꯩꯈꯣꯏ ꯑꯝꯇ ꯀꯨꯝꯃꯨꯒꯦ꯫" ꯑꯅꯥꯃꯤꯀꯥꯅ, "ꯉꯥꯏꯈꯣ, ꯑꯩꯁꯨ꯫" ꯋꯥꯗꯨ ꯍꯥꯏꯕ ꯂꯣꯏꯗ꯭ꯔꯦ, ꯃꯃꯥꯟꯅꯕꯤ ꯑꯅꯤꯗꯨ ꯁꯠ ꯆꯠꯄ ꯍꯧꯈ꯭ꯔꯦ꯫ "ꯑꯩ ꯀꯩꯁꯨ ꯇꯧꯔꯣꯏ, ꯆꯤꯡꯅꯕ꯭ꯔꯣ?" ꯑꯅꯥꯃꯤꯀꯥ ꯈꯨꯝꯗꯦ, ꯇꯨꯃꯤꯟꯅ ꯅꯣꯟꯊꯗꯨꯅ ꯂꯩ꯫ ꯁꯣꯝꯗꯁꯨ ꯗꯦꯕ ꯋꯥꯈꯜꯗꯨ ꯍꯔꯥꯎꯅ ꯊꯃꯣꯏꯒꯤ ꯋꯥꯔꯣꯜ ꯀꯌꯥ ꯇꯝꯂꯨꯔꯒꯦ ꯈꯟꯅ ꯃꯊꯛꯀꯤ ꯂꯦꯕꯣꯔꯦꯇꯔꯤ ꯔꯨꯝ ꯑꯗꯨꯗ ꯀꯥꯔꯛꯂꯝꯃꯤ꯫ ꯃꯃꯥꯟꯅꯕ ꯂꯣꯏꯅꯗ ꯃꯊꯟꯇ ꯏꯁꯩ ꯉꯪꯂꯗꯨꯅ ꯀꯥꯔꯛꯏ꯫ "ꯉꯥꯏꯖꯕꯁꯨ ꯀꯨꯏꯔꯦ, ꯅꯪꯇꯕꯨ ꯁꯣꯟꯗꯨꯅ ꯋꯥꯅ ꯂꯦꯜꯂꯦ ꯑꯩꯗꯤ ꯅꯨꯡꯁꯤꯕꯤ꯫" ꯏꯁꯩꯗꯨ ꯉꯪꯅ ꯉꯪꯅ ꯉꯥꯁꯤꯟꯗꯨꯅ ꯊꯝꯂꯤꯕ ꯊꯣꯡꯗꯨ ꯍꯥꯡꯗꯣꯛꯄꯗ ꯁꯪꯀꯔꯒ ꯑꯅꯥꯃꯤꯀꯥꯒ ꯂꯦꯞꯇꯨꯅ ꯂꯩꯔꯝꯕꯗꯨ ꯎꯕꯗ ꯗꯦꯕ ꯈꯣꯡꯗꯒꯤ ꯇꯣꯟ ꯐꯥꯎꯕ ꯇꯨ ꯆꯨꯡꯈꯤꯕ ꯈꯪꯍꯧꯗꯦ꯫ ꯑꯁꯨꯝ ꯌꯦꯡꯕꯗꯒꯤ ꯃꯤꯠꯂꯨꯗꯒꯤ ꯄꯤꯔꯥꯡꯁꯨ ꯇꯞꯅ ꯁꯤꯟꯊꯔꯛꯏ꯫ ꯑꯅꯥꯃꯤꯀꯥꯁꯨ ꯗꯦꯕꯗ ꯃꯔꯥꯜ ꯂꯩꯔꯕ ꯑꯃꯒꯨꯝ ꯌꯦꯡꯗꯨꯅ ꯂꯩ꯫ ꯀꯅꯥ ꯑꯃꯠꯇꯅ ꯃꯤꯀꯨꯞꯇꯨꯗ ꯗꯦꯕꯒꯤ ꯃꯤꯠꯂꯨ ꯄꯤꯔꯥꯡ ꯎꯈꯤꯗ꯭ꯔꯕꯁꯨ ꯑꯅꯥꯃꯤꯀꯥꯗꯤ ꯎꯔꯔꯤ꯫ ꯂꯝꯂꯥꯟꯕ ꯃꯥꯒꯤ ꯄꯤꯔꯥꯡ ꯎꯅꯕ ꯃꯐꯝꯁꯤꯗ ꯀꯧꯔꯨꯕ꯭ꯔꯥ? ꯏꯔꯥꯜ ꯑꯃ ꯂꯪꯖꯅꯕ ꯋꯥꯍꯩ ꯑꯃ ꯍꯥꯏꯔꯨꯕ꯭ꯔꯥ? ꯊꯃꯣꯏ ꯃꯆꯦꯠ ꯇꯥꯅꯕ ꯆꯤꯟꯕꯥꯜ ꯃꯃꯣꯟ ꯇꯧꯈꯤꯕ꯭ꯔꯥ? ꯉꯁꯤꯗꯤ ꯋꯥꯔꯧꯏ ꯄꯨꯟꯁꯤꯅ, ꯂꯥꯏꯕꯛꯇ ꯀꯔꯤꯒꯤ ꯑꯁꯨꯛ ꯊꯤꯅ ꯇꯝꯂꯤꯕ ꯈꯟꯗꯨꯅ꯫ ꯋꯥꯔꯛꯄ ꯉꯝꯗꯕ ꯊꯃꯣꯏꯁꯨ ꯀꯞꯄꯨ ꯄꯦꯟꯅ ꯃꯤꯀꯨꯞꯁꯤꯗ꯫ ꯀꯔꯤꯒꯤ ꯑꯗꯨꯛ ꯊꯥꯖꯔꯨꯕ? ꯀꯔꯤꯒꯤ ꯃꯪꯂꯥꯟ ꯐꯨꯔꯥ ꯁꯥꯔꯨꯕ? ꯀꯔꯤꯒꯤ ꯋꯥꯈꯜ ꯊꯦꯜꯂꯨꯕ? ꯀꯥꯎꯊꯣꯛꯇꯨꯅ ꯅꯦꯠꯂꯨꯕꯗꯨ ꯂꯩꯉꯣꯏ ꯃꯐꯣꯟꯅꯤ꯫ ꯉꯁꯤꯗꯤ ꯋꯥꯔꯧꯏ, ꯅꯨꯡꯁꯤꯕꯕꯨ ꯋꯥꯔꯧꯏ꯫ ꯊꯃꯣꯏ ꯃꯥꯅ ꯃꯆꯦꯠ ꯇꯥꯅꯕ, ꯃꯤꯠꯂꯨ ꯄꯤꯔꯥꯡ ꯁꯤꯟꯊꯅꯕ ꯄꯥꯜꯂꯨꯕ꯭ꯔꯥ ꯃꯤꯠ ꯑꯅꯤꯁꯨ? ꯑꯃꯨꯛꯁꯨ ꯈꯪꯂꯝꯂꯕꯗꯤ ꯑꯁꯨꯝ ꯇꯧꯅꯤ, ꯄꯥꯡꯖꯔꯝꯃꯣꯏ ꯏꯃꯤꯠ ꯑꯅꯤꯁꯦ, ꯀꯥꯏꯗꯅꯕ ꯊꯃꯣꯏꯁꯨ꯫ ꯋꯥꯔꯧꯏ ꯁꯦꯝꯕꯤꯕ ꯃꯄꯨꯁꯨ, ꯀꯔꯤꯒꯤ ꯑꯣꯏꯍꯟꯗ꯭ꯔꯤꯕ ꯃꯤꯀꯨꯞꯁꯤꯗ ꯃꯤꯇꯥꯡꯕ? ꯗꯦꯕ ꯇꯥꯔꯛꯂꯤꯕ ꯃꯄꯤꯗꯨ ꯃꯈꯨꯠꯇꯨꯅ ꯐꯠ ꯐꯠ ꯅꯥꯟꯗꯨꯅ ꯇꯩꯊꯣꯛꯂꯒ ꯃꯃꯥꯏ ꯁꯠ ꯂꯩꯗꯨꯅ ꯄ꯭ꯔꯞ ꯄ꯭ꯔꯞ ꯆꯦꯟꯊꯣꯔꯛꯇꯨꯅ ꯃꯥꯒꯤ ꯀ꯭ꯂꯥꯁꯔꯨꯝ ꯑꯗꯨꯗ ꯆꯪꯁꯤꯜꯂꯒ ꯃꯥꯒꯤ ꯕꯦꯒꯇ ꯃꯃꯥꯏꯗꯨ ꯎꯞꯁꯤꯟꯗꯨꯅ ꯇꯨꯃꯤꯟ ꯀꯞꯄꯤ, ꯃꯈꯣꯜ ꯊꯣꯛꯇ꯫ ꯃꯊꯛꯇꯅ ꯑꯅꯥꯃꯤꯀꯥ ꯋꯥꯈꯜꯗꯨ ꯂꯩꯇꯥꯖꯗ꯭ꯔꯦ꯫ ꯃꯤꯀꯨꯞꯇꯨꯗ ꯗꯦꯕꯒꯤ ꯃꯐꯝꯗ "ꯑꯩ ꯃꯥꯒ ꯈꯪꯅꯕ ꯅꯠꯇꯦ" ꯍꯥꯏꯕ ꯋꯥꯍꯩꯁꯦ ꯍꯥꯏꯅꯤꯡꯕꯅꯤ, ꯑꯗꯨꯕꯨ ꯉꯝꯈꯤꯗ꯭ꯔꯦ꯫ ꯃꯤꯀꯨꯞꯇꯨꯗ ꯂꯪꯖꯍꯟꯈ꯭ꯔꯦ ꯃꯔꯥꯜ ꯑꯃ꯫ ꯕꯤꯙꯤꯗ ꯃꯤꯅꯨꯡꯁꯤ ꯈꯪꯗꯕ ꯃꯇꯝꯅꯤ꯫ ꯑꯅꯥꯃꯤꯀꯥ ꯋꯥꯍꯩ ꯑꯃꯠꯇ ꯍꯥꯏꯗꯅ ꯆꯠꯀꯦ ꯇꯧꯕꯒ ꯁꯪꯀꯔꯅ, "ꯉꯥꯏꯈꯣ, ꯑꯩꯒ ꯂꯩꯕꯁꯦ ꯍꯩꯅꯗꯕ ꯐꯥꯎꯕ꯭ꯔꯣ?" ꯑꯅꯥꯃꯤꯀꯥ ꯈꯨꯝꯗꯦ, ꯇꯨꯃꯤꯟꯅ ꯂꯩ꯫ ꯁꯪꯀꯔ ꯃꯈꯥ ꯇꯥꯔꯛꯏ, "ꯇꯥꯅꯤꯡꯗ꯭ꯔꯕꯁꯨ ꯇꯥꯕꯤꯌꯨ꯫ ꯉꯁꯤꯗꯤ ꯋꯥꯍꯩ ꯈꯔꯗꯤ ꯍꯥꯏꯖꯒꯦ꯫ ꯀꯔꯤꯒꯨꯝꯕ ꯋꯥꯍꯩ ꯈꯔꯁꯦ ꯍꯥꯏꯍꯧꯗꯕ ꯊꯣꯛꯂꯕꯗꯤ ꯃꯄꯣꯛꯁꯤꯒꯤ, ꯄꯨꯟꯁꯤꯒꯤ ꯅꯨꯡꯁꯤꯕ ꯍꯥꯏꯕ ꯋꯥꯍꯩꯁꯤꯗ ꯄꯥꯞ ꯑꯃ ꯂꯪꯁꯤꯟꯕ ꯑꯣꯏꯅ ꯊꯣꯛꯂꯅꯤ꯫ ꯄꯨꯝꯅꯃꯛꯇ ꯄꯥꯞ ꯂꯪꯁꯤꯜꯂꯕꯁꯨ ꯑꯩ ꯅꯨꯡꯁꯤꯕꯗꯗꯤ ꯄꯥꯞ ꯂꯪꯁꯤꯟꯕ ꯉꯝꯃꯣꯏ꯫ ꯑꯗꯨꯅ ꯅꯪ ꯋꯥꯍꯩ ꯈꯔꯁꯦ ꯍꯥꯏꯅꯕꯒꯤ ꯇꯟꯖꯥꯁꯨ ꯄꯤꯕꯤꯔꯔꯣꯏꯗ꯭ꯔꯥ?" ꯁꯪꯀꯔꯒꯤ ꯋꯥꯗꯨꯗ ꯑꯅꯥꯃꯤꯀꯥ ꯁꯣꯔ ꯑꯃ ꯇꯞꯅ ꯁꯥꯡꯅ ꯍꯣꯟꯗꯣꯛꯂꯒ ꯇꯨꯃꯤꯟ ꯂꯦꯞꯇꯨꯅ ꯂꯩ꯫ ꯍꯥꯏꯅꯤꯡꯂꯤꯕꯗꯨ ꯍꯥꯏꯔꯣ ꯍꯥꯏꯕꯒꯤ ꯃꯑꯣꯡꯅꯤ꯫ ꯁꯪꯀꯔꯁꯨ ꯑꯅꯥꯃꯤꯀꯥꯗ ꯍꯥꯏꯐꯦꯠ ꯌꯦꯡꯂꯒ ꯃꯥꯒꯤ ꯍꯥꯏꯅꯤꯡꯂꯤꯕ ꯋꯥꯗꯨ ꯇꯞꯅ ꯍꯥꯏꯕ ꯍꯧꯔꯛꯂꯝꯃꯤ꯫ "ꯅꯨꯡꯁꯤꯕ ꯍꯥꯏꯕ ꯄꯣꯠꯁꯛꯁꯦ ꯊꯃꯣꯏꯗ ꯂꯣꯟꯅ ꯊꯝꯕ ꯌꯥꯕ ꯄꯣꯠꯁꯛꯇꯤ ꯑꯣꯏꯔꯝꯗꯦ꯫ ꯍꯟꯖꯤꯟ ꯍꯟꯖꯤꯟ ꯂꯣꯠꯁꯤꯟꯒꯦ ꯈꯜꯂꯤ, ꯑꯗꯨꯕꯨ ꯉꯝꯗ꯭ꯔꯦ꯫ ꯂꯝꯍꯦꯟꯕ ꯃꯤꯡꯊꯣꯜ ꯄꯤꯕꯗ ꯑꯩ ꯆꯤꯡꯅꯕ ꯂꯩꯇꯦ꯫ ꯑꯗꯨꯕꯨ ꯃꯇꯥꯡꯁꯤꯗꯗꯤ ꯑꯩꯍꯥꯛꯅ ꯂꯝꯍꯦꯟꯕ ꯑꯣꯏꯖꯕꯅꯤ꯫ ꯅꯨꯡꯁꯤꯕ ꯍꯥꯏꯕ ꯋꯥꯍꯩ ꯑꯁꯤ ꯁꯦꯝꯕꯗ ꯊꯃꯣꯏ ꯑꯃꯒꯤ ꯃꯔꯤ ꯑꯗꯨꯈꯛ ꯑꯣꯏꯔꯝꯗꯦ꯫ ꯊꯃꯣꯏ ꯑꯅꯤꯒꯤ ꯑꯣꯏꯕ ꯃꯔꯤꯗꯣ ꯅꯨꯡꯁꯤꯕ ꯀꯧꯔꯝꯂꯦ꯫ ꯊꯃꯣꯏ ꯑꯃꯒꯤ ꯃꯔꯤꯗ ꯅꯨꯡꯁꯤꯕꯅꯦ ꯈꯟꯖꯕ ꯃꯤꯁꯛꯇꯨꯗꯤ ꯄꯨꯛꯅꯤꯡ, ꯋꯥꯈꯜ, ꯊꯃꯣꯏ, ꯍꯛꯆꯥꯡ ꯄꯨꯝꯕꯗ ꯅꯨꯡꯁꯤꯕꯒꯤ ꯃꯩꯔꯤꯅ ꯇꯠꯇꯅ ꯆꯥꯛꯑꯦ꯫ ꯃꯗꯨꯒ ꯃꯥꯟꯅꯅ ꯑꯩꯉꯣꯟꯗꯁꯨ ꯊꯣꯛꯂꯔꯦ꯫ ꯑꯩꯒꯤ ꯄꯨꯟꯁꯤꯗ ꯀꯅꯥꯒꯨꯝꯕ ꯑꯃ ꯅꯠꯇ꯭ꯔꯒ ꯑꯃꯕꯨ ꯍꯦꯛꯇ ꯇꯔꯥꯏ ꯇꯔꯥꯏꯅ ꯅꯨꯡꯁꯤꯕ ꯐꯥꯎꯒꯟꯗꯦ꯫ ꯑꯩꯒꯤ ꯊꯃꯣꯏꯗ ꯐꯥꯎꯔꯛꯄ ꯅꯨꯡꯁꯤꯕꯁꯦ ꯑꯇꯥꯡꯕꯅꯤ꯫ ꯑꯗꯨꯅ ꯑꯩꯅ ꯅꯉꯣꯟꯗ ꯑꯩꯒꯤ ꯅꯨꯡꯁꯤꯕꯕꯨ ꯍꯟꯖꯤꯟ ꯍꯟꯖꯤꯟ ꯏꯀꯥꯏ ꯈꯨꯝꯅꯕꯤꯌꯨꯅ ꯍꯥꯏꯖꯕꯅꯤ꯫ ꯃꯁꯤꯗ ꯅꯪꯅ ꯏꯀꯥꯏ ꯈꯨꯝꯅꯕꯤꯗꯕꯗ ꯑꯩ ꯀꯩꯁꯨ ꯈꯟꯗꯦ꯫ ꯑꯗꯨꯕꯨ ꯅꯨꯡꯉꯥꯏꯇꯕꯗꯤ ꯐꯥꯎꯏ꯫ ꯑꯗꯨꯅ ꯄꯨꯝꯅꯃꯛꯁꯦ ꯂꯣꯠꯁꯤꯜꯂꯒ ꯑꯩꯅ ꯅꯪꯕꯨ ꯅꯨꯡꯁꯤꯖꯒꯦ꯫ ꯅꯪꯕꯨ ꯅꯨꯡꯁꯤ ꯅꯨꯡꯁꯤꯅ ꯅꯪꯅ ꯅꯨꯡꯁꯤꯕꯤꯔꯛꯄ ꯑꯩ ꯉꯥꯏꯒꯦ꯫ ꯅꯨꯡꯁꯤ ꯋꯥꯔꯤ ꯅꯠꯇ꯭ꯔꯁꯨ ꯃꯆꯤꯜ ꯃꯧꯄ꯭ꯋꯥ ꯑꯃꯅꯤ ꯈꯟꯅ ꯋꯥꯔꯤꯗꯤ ꯁꯥꯟꯅꯁꯦ꯫ ꯐꯔꯦ ꯐꯔꯦ, ꯅꯪꯁꯨ ꯆꯪꯉꯨ꯫ ꯑꯅꯥꯃꯤꯀꯥ ꯋꯥꯍꯩ ꯑꯃꯠꯇ ꯍꯥꯏꯗꯅ ꯁꯪꯀꯔꯗ ꯍꯥꯏꯐꯦꯠ ꯌꯦꯡꯂꯝꯂꯒ ꯊꯣꯛꯈ꯭ꯔꯦ꯫ ꯅꯨꯄꯤꯒꯤ ꯊꯃꯣꯏꯗꯤ ꯋꯥꯈꯜ ꯇꯥꯗ꯭ꯔꯤꯕ ꯑꯉꯥꯡꯅꯤ, ꯑꯃꯨꯛꯁꯨ ꯑꯄꯦꯠꯄ ꯂꯩꯈꯣꯝꯅꯤ꯫ ꯁꯦꯝꯅꯤꯡꯕ ꯁꯥꯅꯤꯡꯕ ꯃꯑꯣꯡꯗ ꯁꯥꯕ ꯌꯥꯕ, ꯁꯦꯝꯕ ꯌꯥꯕ ꯑꯉꯥꯡꯒꯤ ꯄꯨꯟꯁꯤ ꯑꯄꯦꯠꯄ ꯂꯩꯈꯣꯝ꯫ ꯑꯃꯨꯛꯁꯨ ꯅꯨꯄꯤꯒꯤ ꯊꯃꯣꯏꯗꯤ ꯃꯤꯡꯁꯦꯜꯅꯤ, ꯌꯦꯡꯂꯨ ꯈꯨꯗꯤꯡ ꯃꯃꯤ ꯇꯥꯕ꯫ ꯁꯪꯀꯔꯅ ꯍꯥꯏꯔꯤꯕ ꯋꯥꯍꯩꯁꯤꯡ ꯑꯗꯨꯁꯨ ꯑꯅꯥꯃꯤꯀꯥꯒꯤ ꯊꯃꯣꯏꯗ ꯆꯪꯈ꯭ꯔꯦ꯫ ꯉꯁꯤꯗꯤ ꯑꯅꯥꯃꯤꯀꯥꯁꯨ ꯋꯥꯈꯜ ꯊꯃꯣꯏ ꯑꯅꯤꯗꯨ ꯆꯤꯡꯒꯥꯏꯅꯔꯦ꯫ ꯋꯥꯈꯜ ꯊꯣꯛꯇ꯭ꯔꯦ꯫ ꯄꯨꯝꯅꯃꯛꯁꯦ ꯑꯣꯏꯗꯨꯅꯁꯨ ꯗꯦꯕꯅ ꯂꯥꯟꯅ ꯂꯧꯍꯟꯕꯗꯤ ꯄꯥꯝꯖꯗꯦ꯫ ꯀꯔꯤꯒꯤ ꯅꯨꯡꯁꯤꯕꯅꯤ ꯍꯥꯏꯒꯗ꯭ꯔꯥ? ꯅꯠꯇ꯭ꯔꯒ ꯃꯔꯨꯞ ꯑꯃꯅ ꯃꯔꯨꯞ ꯑꯃꯗ ꯊꯝꯕ ꯃꯤꯅꯨꯡꯁꯤꯅꯤ ꯍꯥꯏꯒꯗ꯭ꯔꯥ? ꯑꯅꯥꯃꯤꯀꯥ ꯃꯥꯒꯤ ꯀ꯭ꯂꯥꯁꯔꯨꯝꯗ ꯄ꯭ꯔꯞ ꯄ꯭ꯔꯞ ꯆꯪꯂꯛꯄꯗ ꯗꯦꯕꯗꯨ ꯃꯥꯒꯤ ꯕꯦꯒꯇ ꯃꯣꯟ ꯈꯥꯡꯗꯨꯅ ꯃꯃꯥꯏ ꯎꯞꯁꯤꯟꯗꯨꯅ ꯂꯩꯔꯝꯕꯗꯨ ꯎꯕꯗ ꯊꯃꯣꯏ ꯁꯣꯛꯅ ꯅꯨꯡꯉꯥꯏꯖꯗ꯭ꯔꯦ꯫ ꯆꯪꯁꯤꯟꯕ ꯉꯝꯗ꯭ꯔꯦ, ꯌꯦꯡꯂꯣꯏ ꯈꯟꯕꯁꯨ ꯉꯝꯗ꯭ꯔꯦ꯫ ꯃꯤꯀꯨꯞꯁꯤꯗꯁꯨ ꯍꯟꯖꯤꯟ ꯍꯟꯖꯤꯟ ꯋꯥꯈꯜꯁꯤꯅ ꯏꯟꯁꯤꯟꯗꯨꯅ ꯏꯀꯥꯏ ꯈꯪꯗꯕꯤ ꯑꯣꯏꯍꯜꯂꯦ꯫ ꯑꯣꯟꯒꯗꯧꯔꯦ ꯏꯀꯥꯏ ꯈꯪꯗꯕꯤ ꯋꯥꯈꯜ ꯃꯥꯒꯤ ꯁꯥꯔꯩꯗ, ꯂꯝꯂꯥꯟꯕ ꯃꯥꯒꯤ ꯃꯀꯥꯗ꯫ ꯑꯅꯥꯃꯤꯀꯥꯅ ꯍꯨꯔꯥꯟ ꯍꯨꯔꯥꯟ ꯌꯦꯡꯂꯛꯄꯗꯨ ꯎꯕꯗ ꯗꯦꯕꯒꯤ ꯃꯃꯥꯟꯅꯕ ꯑꯍꯨꯝꯗꯨꯗꯤ ꯋꯥꯈꯜ ꯑꯃꯗ ꯕꯦꯟꯁꯇ ꯊꯤꯟꯗꯨꯅ ꯏꯁꯩꯒ ꯁꯛꯂꯛꯂꯝꯃꯤ꯫ ꯍꯨꯗꯨꯅ ꯌꯦꯡꯂꯤꯕ ꯃꯤꯠꯇꯨꯅ ꯀꯔꯤꯒꯤ ꯑꯃꯨꯛ ꯅꯤꯡꯍꯟꯅꯔꯤ? ꯂꯧꯖꯈ꯭ꯔꯣ ꯑꯩꯒꯤ ꯊꯃꯣꯏꯁꯦ, ꯊꯃꯣꯏ ꯍꯨꯔꯥꯟꯕꯤ ꯅꯪꯅ꯫" ꯑꯍꯨꯝꯗꯣ ꯑꯃꯨꯛ ꯋꯥ ꯋꯥꯒ ꯅꯣꯛꯇꯨꯅ ꯗꯦꯕꯒꯤ ꯃꯀꯣꯛꯇ ꯄꯣꯞ ꯄꯣꯞ ꯊꯥꯔꯒ ꯖꯦꯛꯅ ꯍꯥꯏꯔꯛꯏ, "ꯚꯥꯏ, ꯌꯦꯡꯉꯛꯑꯦ꯫ ꯅꯣꯏ ꯅꯇꯨ ꯀꯣꯏꯅꯗ꯭ꯔꯤꯕꯁꯦ ꯌꯦꯡꯉꯛꯑꯦꯕ꯫" ꯖꯣꯟꯁꯟꯅ, "ꯍꯨꯔꯥꯟ ꯍꯨꯔꯥꯟ ꯌꯦꯡꯂꯛꯄ ꯃꯤꯠꯌꯦꯡꯁꯦ ꯅꯪꯒꯤ ꯊꯃꯣꯏ ꯃꯌꯤ ꯆꯠꯅꯤ, ꯑꯝꯇ ꯌꯦꯡꯍꯧꯗ꯫" ꯇꯣꯝꯊꯤꯟꯅ, "ꯍꯥꯏꯁꯨ ꯍꯥꯏꯕꯅꯦ, ꯅꯪꯕꯨ ꯑꯝꯇꯗꯤ ꯌꯦꯡꯍꯧꯗ ꯚꯥꯏ꯫" ꯖꯣꯟꯁꯟꯅ, "ꯌꯦꯡꯂꯔꯣꯏ ꯍꯥꯏꯕ꯭ꯔꯣ ꯅꯪꯕꯣ?" ꯗꯦꯕ ꯃꯃꯥꯟꯅꯕ ꯃꯌꯥꯝꯒꯤ ꯃꯇꯧꯗꯨꯗ ꯃꯃꯥꯏꯗꯨ ꯇꯞꯅ ꯅꯣꯡꯈꯠꯂꯛꯑꯒ, "ꯌꯦꯡꯉꯨꯕꯒꯤ ꯀꯥꯟꯅꯕ ꯂꯩꯇ꯭ꯔꯕꯗꯨꯗ ꯑꯩꯅ ꯑꯃꯨꯛ ꯌꯦꯡꯈꯤꯗ꯭ꯔꯥ?" ꯗꯦꯕꯒꯤ ꯋꯥꯗꯨꯗ ꯃꯃꯥꯟꯅꯕ ꯑꯍꯨꯝꯗꯨ ꯉꯛꯅ, "ꯀꯩꯅꯣ? ꯍꯧꯖꯤꯛ ꯍꯦꯛꯇ ꯍꯥꯏꯖꯤꯟꯁꯦ ꯍꯥꯏꯕ꯭ꯔꯣ? ꯊꯃꯣꯏꯁꯦ ꯀꯟꯇ꯭ꯔꯣꯜ ꯉꯝꯗ꯭ꯔꯦꯅ?" "ꯊꯃꯣꯏꯒꯤ ꯕ꯭ꯔꯦꯛ ꯌꯥꯎꯔꯝꯗꯗꯅ ꯂꯣꯈꯥꯗ ꯊꯧꯗꯈ꯭ꯔꯦ꯫ ꯀꯥꯟꯅꯔꯔꯣꯏ꯫ ꯃꯁꯤꯒꯤ ꯋꯥꯔꯤꯁꯦ ꯇꯣꯛꯑꯁꯦ꯫ ꯏꯉꯥꯎ ꯉꯥꯎꯕ ꯑꯩꯗꯤ ꯅꯨꯡꯁꯤꯕ ꯌꯥꯗꯦ꯫ ꯊꯃꯣꯏ ꯌꯥꯎꯗꯅ ꯂꯩꯒꯗꯕꯅꯤ꯫" ꯗꯦꯕꯒꯤ ꯋꯥꯗꯨꯗ ꯇꯣꯝꯊꯤꯟꯅ ꯐꯥꯒꯤ ꯑꯣꯏꯅ ꯈꯨꯝꯂꯛꯏ, "ꯊꯃꯣꯏ ꯌꯥꯎꯗ꯭ꯔꯗꯤ ꯁꯤꯔꯣꯏꯗ꯭ꯔꯣ ꯃꯣꯗꯤꯖꯤ?" "ꯁꯤꯕꯅꯕꯨ ꯍꯦꯟꯅ ꯐꯔꯕꯅꯤ ꯇꯧꯔꯤꯁꯦ꯫" "ꯑꯦ!" ꯑꯍꯨꯝꯗꯨ ꯇꯤꯉꯜ ꯇꯤꯉꯜ ꯗꯦꯕꯗ ꯌꯦꯡꯗꯨꯅ ꯂꯩ꯫ ꯁꯥꯟꯅꯔꯤꯕ ꯋꯥꯔꯤꯗꯨ ꯑꯅꯥꯃꯤꯀꯥ ꯇꯥꯔꯤꯕꯅꯤ꯫ ꯋꯥꯔꯤꯗꯨꯅ ꯊꯃꯣꯏꯗ ꯂꯥꯏꯃꯟ ꯑꯣꯏꯗꯨꯅ ꯍꯟꯖꯤꯟ ꯍꯟꯖꯤꯟ ꯑꯣꯠꯂꯔꯤꯕꯅꯤ꯫ ꯅꯨꯄꯥꯔꯣꯝꯗꯅ ꯇꯣꯝꯊꯤꯟ ꯗꯦꯕꯗ ꯂꯨꯛꯊꯗꯨꯅ ꯌꯦꯡꯂꯒ, "ꯚꯥꯏ, ꯅꯪ ꯀꯩꯗꯧꯔꯦ?" "ꯀꯩꯁꯨ ꯇꯧꯗꯦ꯫ ꯍꯣꯔꯦꯟ ꯍꯜꯂꯒ ꯃꯩꯈꯨꯒꯤ ꯏꯁꯩ ꯇꯥꯔꯨꯕ꯭ꯔꯥ ꯈꯪꯗ꯭ꯔꯦ꯫" ꯌꯥꯝꯅ ꯁꯦꯔꯤꯌꯁ ꯇꯥꯕ ꯃꯑꯣꯡ ꯎꯠꯂꯝꯂꯒ ꯐꯥꯒꯤ ꯇꯥꯊꯣꯔꯛꯄꯗꯨꯗ ꯃꯃꯥꯟꯅꯕ ꯑꯍꯨꯝꯗꯨ ꯈꯔ ꯈꯖꯤꯛ ꯒ꯭ꯌꯥꯟ ꯇꯥꯕꯒꯨꯝ ꯇꯧꯏ꯫ ꯉꯥꯏꯍꯥꯛꯀꯤ ꯃꯇꯨꯡ ꯕ꯭ꯔꯦꯛꯇꯨꯁꯨ ꯂꯣꯏꯔꯗꯨꯅ ꯀ꯭ꯂꯥꯁ ꯃꯊꯪ ꯃꯊꯪ ꯍꯧꯈ꯭ꯔꯦ꯫ ꯇꯧꯔꯤꯕ ꯀ꯭ꯂꯥꯁꯇꯨ ꯗꯦꯕ ꯌꯥꯎꯅꯤꯡꯕꯗꯤ ꯄꯣꯛꯇꯦ꯫ ꯑꯗꯨꯃꯛ ꯇꯨꯃꯤꯟꯅ ꯂꯩꯔꯤꯕꯅꯤ꯫ ꯑꯅꯥꯃꯤꯀꯥꯁꯨ ꯑꯗꯨ ꯃꯉꯥꯏ꯫ ꯑꯃꯨꯛꯇꯪꯗꯤ ꯊꯦꯝꯅꯤꯡꯂꯤꯕꯅꯤ, ꯋꯥꯍꯩ ꯑꯃꯈꯛꯇꯅ ꯑꯣꯏꯔꯁꯨ꯫ ꯀ꯭ꯂꯥꯁꯇꯨꯁꯨ ꯂꯣꯏꯕꯒ ꯁꯨꯇꯤ ꯊꯥꯔꯕ ꯃꯇꯨꯡ ꯑꯦꯁꯦꯝꯕ꯭ꯂꯤꯗꯨ ꯂꯣꯏꯔꯒ ꯃꯌꯥꯝ ꯄ꯭ꯔꯞ ꯄ꯭ꯔꯞ ꯊꯣꯛꯅꯈꯤꯕꯗꯨꯗ ꯑꯅꯥꯃꯤꯀꯥ ꯗꯦꯕꯕꯨ ꯀꯣꯏꯊꯤ ꯊꯤꯔꯛꯄꯗ ꯒꯥꯔꯤ ꯊꯧꯗꯨꯅ ꯆꯠꯀꯗꯧꯕꯒꯤ ꯇꯧꯔꯝꯕꯗꯨꯗ ꯄ꯭ꯔꯞ ꯄ꯭ꯔꯞ ꯆꯪꯁꯤꯜꯂꯤ꯫ "ꯗꯦꯕ, ꯑꯝꯇ ꯉꯥꯏꯈꯣ!" ꯑꯅꯥꯃꯤꯀꯥꯅ ꯏꯍꯥꯟ ꯍꯥꯟꯅ ꯃꯃꯤꯡ ꯀꯧꯔꯛꯄꯗꯨꯗ ꯗꯦꯕ ꯀꯔꯤꯅꯣ ꯍꯥꯏꯐꯝ ꯈꯪꯗꯕ ꯅꯨꯡꯁꯤꯕꯗꯨ ꯍꯦꯟꯒꯠꯄꯒꯨꯝ ꯇꯧꯔꯔꯤ꯫ ꯗꯦꯕ ꯒꯥꯔꯤꯒꯤ ꯁ꯭ꯇꯥꯔꯠ ꯑꯗꯨꯗꯤ ꯃꯨꯊꯠꯇꯅ ꯈꯨꯝꯂꯛꯏ, "ꯀꯔꯤ ꯑꯃꯨꯛ ꯋꯥꯠꯂꯤꯒꯦ?" ꯑꯅꯥꯃꯤꯀꯥ ꯆꯪꯁꯤꯟꯗꯨꯅ, "ꯑꯩ ꯅꯪꯉꯣꯟꯗ ꯀꯩꯅꯣꯝꯇ ꯁꯦꯡꯗꯣꯛꯀꯦꯅ ꯅꯪꯕꯨ ꯊꯤꯔꯛꯄꯅꯦ꯫" "ꯍꯧꯖꯤꯛꯇꯤ ꯁꯦꯡꯗꯣꯛꯇ꯭ꯔꯕꯁꯨ ꯌꯥꯔꯦꯗ, ꯑꯅꯥꯃꯤꯀꯥ꯫" "ꯅꯪ ꯑꯩꯉꯣꯟꯗ ꯄꯔꯨ ꯀꯧꯗꯥꯏꯅꯦ? ꯀꯧꯔꯔꯣꯏꯗ꯭ꯔꯣ?" "ꯀꯧꯔꯨꯕꯒꯤ ꯀꯥꯟꯅꯕ ꯂꯩꯇꯦꯗ, ꯗꯦꯕ꯫" "ꯀꯔꯤꯒꯤꯅꯣ ꯃꯤꯀꯥ? ꯅꯪꯅ ꯑꯩꯕꯨ ꯁꯥꯟꯅꯕꯤꯔꯤꯕ? ꯉꯁꯤꯒꯤ ꯊꯧꯗꯣꯛ ꯑꯁꯤ ꯎꯅꯕ꯭ꯔꯥ ꯅꯪꯅ ꯑꯩꯕꯨ ꯀꯧꯈꯤꯕ? ꯑꯩ ꯋꯥꯔꯧꯏ, ꯅꯪꯕꯨ ꯇꯁꯦꯡꯅ ꯋꯥꯔꯧꯏ꯫ ꯉꯁꯤꯒꯤ ꯑꯗꯨꯒꯨꯝꯕ ꯊꯧꯗꯣꯛ ꯑꯩꯒꯤ ꯃꯤꯠꯁꯤꯅ ꯑꯃꯨꯛ ꯍꯟꯅ ꯎꯕ ꯄꯥꯝꯗꯦ꯫ ꯀꯔꯤꯒꯤꯅꯣ ꯈꯪꯗꯦ, ꯊꯧꯗꯣꯛ ꯑꯗꯨꯅ ꯑꯩꯕꯨ ꯋꯥꯍꯜꯂꯦ꯫ ꯑꯩꯒꯤ ꯃꯤꯠꯀꯤ ꯄꯤꯁꯨ ꯂꯝꯍꯦꯜꯂꯛꯀꯅꯨ ꯌꯥꯗꯦ꯫" ꯋꯥꯗꯨ ꯍꯥꯏꯔꯒ ꯇꯥꯔꯛꯂꯤꯕ ꯃꯄꯤꯗꯨ ꯃꯈꯨꯠꯇꯨꯅ ꯐꯠ ꯐꯠ ꯅꯥꯟꯗꯨꯅ ꯇꯩꯊꯣꯛꯏ꯫ ꯑꯅꯥꯃꯤꯀꯥꯁꯨ ꯅꯨꯡꯉꯥꯏꯇꯅ, "ꯑꯩꯁꯨ ꯋꯥꯍꯩ ꯑꯃꯠꯇꯗꯤ ꯍꯥꯏꯖꯒꯦ ꯗꯦꯕ꯫ ꯑꯩꯅ ꯍꯥꯏꯒꯗꯕꯁꯤꯁꯨ ꯅꯪ ꯈꯔꯗꯤ ꯇꯥꯕꯤꯌꯨ ꯀꯩꯗꯧꯒꯦ?" "ꯇꯥꯅꯤꯡꯗꯦ, ꯑꯩ ꯇꯥꯅꯤꯡꯗꯦ꯫ ꯑꯩꯒꯤ ꯏꯁꯤꯡꯁꯤꯅ ꯋꯥꯍꯩ ꯑꯃꯈꯛ, ꯁꯨꯞꯅꯇꯒꯤ ꯋꯥꯍꯩ ꯑꯃꯈꯛ ꯐꯥꯎ ꯍꯥꯏꯕ ꯊꯣꯛꯇ꯭ꯔꯤꯉꯩ ꯅꯪꯅ ꯑꯩꯕꯨ ꯂꯪꯁꯤꯜꯂꯝꯕꯁꯦ ꯃꯩꯔꯛꯇꯅꯦ꯫ ꯁꯤꯗꯕꯨ ꯑꯃꯨꯛ ꯅꯪꯒꯤ ꯀꯔꯤ ꯀꯔꯝꯕ ꯋꯥꯍꯩ ꯑꯃꯃꯨꯛ ꯍꯥꯏꯒꯦ ꯍꯥꯏꯔꯤꯕꯅꯣ? ꯅꯪ ꯌꯥꯝ ꯐꯠꯇꯦ ꯃꯤꯀꯥ꯫ ꯑꯩꯗꯤ ꯍꯥꯏꯒꯦ, ꯃꯇꯨꯡꯗꯁꯨ ꯍꯥꯏꯒꯅꯤ꯫ ꯅꯪ ꯅꯕꯨꯛ ꯌꯥꯝ ꯐꯠꯇꯦ꯫" ꯗꯦꯕ ꯃꯄꯤꯗꯨ ꯇꯩꯊꯣꯛꯂꯒ ꯃꯥꯒꯤ ꯒꯥꯔꯤꯗꯨ ꯌꯥꯡꯅ ꯊꯧꯗꯨꯅ ꯆꯠꯈ꯭ꯔꯦ꯫ ꯗꯦꯕꯅ ꯆꯠꯈꯤꯕꯒ ꯑꯅꯥꯃꯤꯀꯥꯒꯤ ꯃꯤꯠꯂꯨꯗꯒꯤ ꯄꯤꯔꯥꯡꯁꯨ ꯇꯞꯅ ꯈꯖꯥꯏ ꯊꯛꯇ ꯆꯤꯟꯊꯔꯛꯏ꯫ ꯎꯕꯤꯈꯤꯗ꯭ꯔꯦ ꯃꯤꯠꯂꯨ ꯄꯤꯔꯥꯡꯗꯤ꯫ ꯎꯍꯟꯖꯅꯤꯡꯕ ꯃꯍꯥꯛꯅ ꯇꯩꯊꯣꯛꯍꯟꯅꯤꯡꯈꯤꯕꯅꯤ ꯋꯥꯍꯩ ꯑꯃꯈꯛ ꯍꯥꯏꯗꯨꯅ꯫ ꯑꯗꯨꯕꯨ ꯎꯕꯤꯗꯅ ꯆꯠꯈ꯭ꯔꯦ ꯅꯣꯖꯥꯒꯤ ꯃꯤꯠꯂꯨ ꯄꯤꯔꯥꯡꯁꯨ꯫ ꯃꯤꯠꯂꯨ ꯄꯤꯔꯥꯡ ꯃꯍꯥꯛꯇꯤ ꯆꯟꯅꯐꯝ ꯈꯪꯗꯅ ꯇꯥꯈ꯭ꯔꯦ ꯂꯩꯃꯥꯏꯗ꯫ ꯉꯁꯤꯗꯤ ꯋꯥꯔꯧꯏ꯫ ꯄꯤꯔꯥꯡꯅ ꯄꯤꯔꯥꯡꯁꯤꯒꯤ ꯃꯄꯨꯗ ꯋꯥꯔꯧꯏ꯫ ꯇꯥꯡꯅ ꯇꯥꯖꯕ ꯄꯤꯔꯥꯡ ꯀꯔꯤꯒꯤ ꯑꯣꯏꯍꯟꯕ ꯆꯟꯅꯐꯝ ꯈꯪꯗꯕ ꯈꯟꯗꯨꯅ꯫ "ꯍꯩ, ꯑꯩꯅꯗꯤ ꯅꯪ ꯊꯤꯔꯨꯔꯤ, ꯑꯗꯨꯒ ꯅꯪꯅ ꯁꯤꯗ ꯀꯩꯗꯧꯔꯤꯕ?" ꯅꯥꯀꯟꯗꯒꯤ ꯃꯄꯥ ꯏꯕꯨꯡꯉꯣ ꯁ꯭ꯌꯥꯝꯅ ꯍꯥꯏꯔꯛꯄꯅꯤ꯫ ꯑꯅꯥꯃꯤꯀꯥ ꯃꯃꯤꯠꯇꯨ ꯃꯈꯨꯠꯅ ꯐꯠ ꯐꯠ ꯅꯥꯟꯊꯣꯛꯑꯒ ꯃꯤꯠꯇ ꯇꯤꯟ ꯑꯃ ꯆꯪꯈꯤꯕ, ꯑꯗ ꯊꯨꯞꯇꯅ ꯂꯦꯞꯂꯝꯕꯅꯦ꯫ "ꯏꯍꯦ, ꯏꯍꯦ, ꯑꯗꯨꯗꯤ ꯂꯧꯊꯣꯛꯑꯕꯣ?" ꯂꯧꯊꯣꯛꯑꯦ꯫ ꯆꯠꯂꯁꯤꯔꯥ?" "ꯍꯣꯏ, ꯍꯣꯏ꯫" ꯑꯁꯨꯝꯅ ꯑꯃꯨꯛ ꯃꯈꯣꯏ ꯃꯄꯥ ꯃꯆꯥ ꯄꯨꯟꯅ ꯃꯌꯨꯝꯗ ꯍꯜꯂꯛꯂꯝꯃꯤ꯫ ꯁ꯭ꯀꯨꯜ ꯍꯜꯂꯛꯄꯒ ꯇꯣꯝꯊꯤꯟꯅ, "ꯏꯃꯥ, ꯐꯤꯔꯣꯜ ꯌꯣꯝꯂꯒ ꯑꯩꯈꯣꯏ ꯆꯠꯈ꯭ꯔꯁꯦ꯫ ꯏꯪꯈꯣꯜꯁꯦ ꯃꯍꯥꯃꯇꯣꯃꯥꯟꯗ ꯁꯤꯟꯅꯔꯝꯂꯁꯦ꯫ ꯗꯦꯕꯅ ꯄꯨꯊꯣꯛꯀꯦ ꯍꯥꯏꯔꯤꯕ ꯄꯩꯁꯥꯗꯣ ꯌꯥꯝꯃꯦ꯫ ꯑꯗꯨꯅ ꯑꯩꯈꯣꯏꯁꯦ ꯑꯣꯏꯖꯕ ꯊꯤꯕ ꯇꯥꯈꯤꯅꯤ꯫" ꯔꯥꯁꯤ ꯇꯨꯞꯊꯅ, "ꯏꯃꯥꯁꯨ ꯈꯜꯂꯤꯕꯅꯤꯅꯦ꯫" "ꯏꯃꯥ, ꯈꯟꯕ ꯅꯠꯇꯦ꯫ ꯐꯤꯔꯣꯜꯁꯦ ꯊꯨꯞꯆꯤꯜꯂꯒ ꯍꯥꯞꯆꯤꯜꯂꯁꯦ꯫" ꯋꯥ ꯉꯥꯡꯅ ꯉꯥꯡꯅ ꯇꯣꯝꯊꯤꯟ ꯏꯃꯨꯡꯗ ꯆꯪꯗꯨꯅ ꯐꯤꯔꯣꯜꯁꯤꯡꯗꯨ ꯃꯊꯪ ꯃꯊꯪ ꯊꯨꯞꯆꯤꯟꯕ ꯍꯧꯈ꯭ꯔꯦ꯫ ꯃꯄꯥꯅ ꯊꯝꯕꯤꯔꯝꯕ ꯏꯪꯈꯣꯜꯗꯨ ꯉꯥꯛꯇꯨꯅꯗꯤ ꯂꯩꯅꯤꯡꯕꯅꯤ꯫ ꯑꯗꯨꯕꯨ ꯂꯥꯏꯔꯕ ꯍꯥꯏꯕ ꯃꯤꯡꯊꯣꯜ ꯑꯁꯤꯒ ꯁꯥꯒꯣꯟꯅꯕ ꯑꯣꯏꯔꯨꯕꯅ ꯉꯁꯤꯗꯤ ꯇꯥꯔꯕ꯭ꯔꯥ ꯆꯠꯄꯗ ꯊꯥꯗꯣꯛꯇꯨꯅ ꯅꯨꯡꯁꯤꯕ ꯄꯟꯊꯧ ꯏꯪꯈꯣꯜ ꯆꯥꯏꯒꯣꯏꯅꯨ꯫ ꯁꯣꯝꯗꯅ ꯗꯦꯕ ꯊꯃꯣꯏꯒꯤ ꯑꯋꯥꯕ ꯄꯨꯝꯕ ꯂꯣꯠꯁꯤꯟꯗꯨꯅ ꯊꯝꯂꯒ ꯃꯄꯥꯗꯒꯤ ꯄꯩꯁꯥꯗꯨ ꯂꯧꯔꯒ ꯇꯣꯝꯊꯤꯟꯒꯤ ꯃꯌꯨꯝꯗ ꯂꯥꯛꯂꯝꯃꯤ꯫ ꯊꯃꯣꯏꯗ ꯄꯨꯔꯤꯕ ꯑꯋꯥꯕꯁꯨ ꯅꯨꯡꯁꯤꯕꯒꯤꯅꯤ, ꯆꯠꯂꯤꯕꯁꯤꯁꯨ ꯅꯨꯡꯁꯤꯕꯅꯤ꯫ ꯑꯅꯤꯃꯛ ꯊꯃꯣꯏꯒꯤ ꯅꯨꯡꯁꯤꯕꯅꯤ, ꯃꯔꯨꯞꯀꯤ ꯅꯨꯡꯁꯤꯕꯅꯤ꯫ ꯑꯅꯥꯃꯤꯀꯥꯁꯨ ꯃꯌꯨꯝ ꯌꯧꯕꯒ ꯃꯥꯒꯤ ꯐꯃꯨꯡꯗ ꯕꯦꯒꯇꯨ ꯁꯠ ꯊꯥꯗꯔꯒ ꯇꯨꯃꯤꯟꯅ ꯐꯝꯃꯤ꯫ ꯃꯆꯤꯜꯗꯁꯨ ꯃꯨꯔꯨꯝ ꯃꯨꯔꯨꯝ ꯁꯣꯜꯂꯤ꯫ "ꯗꯦꯕ, ꯅꯪꯅ ꯑꯩꯕꯨ ꯂꯥꯟꯅ ꯂꯧꯕ ꯑꯩ ꯄꯥꯝꯗꯦ꯫ ꯉꯁꯤꯒꯤ ꯅꯨꯃꯤꯠꯇ ꯅꯐꯝꯗ ꯑꯩꯅ ꯁꯦꯡꯗꯣꯛꯅꯕ ꯇꯥꯟꯖꯥ ꯑꯃ ꯄꯤꯕꯤꯗ꯭ꯔꯕꯁꯨ, ꯅꯣꯡꯃꯗꯤ ꯁꯣꯏꯗꯅ ꯂꯥꯛꯈꯤꯅꯤ꯫ ꯃꯇꯝꯗꯨꯐꯥꯎ ꯑꯩ ꯉꯥꯏꯒꯦꯀꯣ, ꯗꯦꯕ꯫" ꯇꯣꯝꯊꯤꯟꯒꯤ ꯃꯃꯥ ꯃꯆꯥꯁꯨ ꯐꯤꯔꯣꯟ ꯌꯣꯝꯕ ꯂꯣꯏꯔꯒ ꯊꯣꯛꯂꯛꯂꯝꯃꯤ꯫ ꯊꯣꯛꯂꯛ ꯊꯣꯛꯂꯛꯅ ꯌꯨꯝ ꯑꯗꯨꯗꯁꯨ ꯍꯟꯅ ꯍꯟꯅ ꯌꯦꯡꯂꯤ꯫ ꯌꯦꯡꯅ ꯌꯦꯡꯅ ꯔꯥꯁꯤꯒꯤ ꯃꯤꯠꯂꯨꯗꯒꯤ ꯄꯤꯔꯥꯡꯁꯨ ꯇꯞꯅ ꯁꯤꯟꯊꯔꯛꯏ꯫ ꯃꯈꯣꯏ ꯕꯕꯥꯅ ꯊꯝꯕꯤꯔꯝꯕ ꯌꯨꯝꯐꯝ ꯑꯁꯦ ꯄꯨꯟꯁꯤ ꯆꯨꯞꯄ ꯉꯥꯛꯇꯨꯅ ꯂꯩꯖꯅꯤꯡꯕꯅꯤ, ꯑꯗꯨꯕꯨ ꯑꯣꯏꯊꯣꯛꯇ꯭ꯔꯦ꯫ ꯅꯅꯥꯏ ꯅꯨꯄꯤꯅ ꯂꯥꯏꯔꯕ ꯑꯣꯏꯔꯨꯕꯅ ꯑꯣꯏꯊꯣꯛꯇ꯭ꯔꯦ꯫ ꯔꯥꯁꯤ ꯍꯤꯛ ꯍꯤꯛ ꯂꯥꯎꯅ ꯀꯞꯇꯨꯅ ꯏꯜꯂꯤꯕ ꯐꯤ ꯑꯗꯨꯅ ꯃꯃꯥꯏ ꯑꯗꯨ ꯈꯨꯝꯖꯤꯟꯗꯨꯅ ꯈꯥꯡꯖꯩ꯫ ꯇꯣꯝꯊꯤꯟꯁꯨ ꯅꯨꯡꯉꯥꯏꯇꯅ ꯃꯈꯨꯠꯇꯨꯅ ꯃꯃꯥꯒꯤ ꯂꯦꯡꯖꯨꯝꯗ ꯊꯝꯗꯨꯅ, "ꯏꯃꯥ, ꯆꯠꯅꯕ ꯇꯧꯔꯁꯤ꯫" ꯔꯥꯁꯤꯗꯨ ꯑꯃꯨꯛ ꯂꯩꯃꯥꯏꯗ ꯅꯣꯟꯊꯗꯨꯅ ꯂꯩꯕꯥꯛꯀꯤ ꯎꯐꯨꯜ ꯈꯔ ꯂꯧꯈꯠꯂꯒ ꯀꯣꯛꯊꯛꯇ ꯅꯥꯟꯊꯖꯩ꯫ ꯃꯁꯤꯅ ꯄꯨꯝꯅꯃꯛ ꯑꯁꯤꯕꯨ ꯉꯥꯛꯄ ꯁꯛꯆꯒꯦꯀꯣ꯫ ꯑꯁꯨꯝꯅ ꯃꯈꯣꯏ ꯑꯅꯤꯗꯨ ꯊꯣꯛꯂꯛꯄꯒ ꯗꯦꯕꯅ ꯌꯧꯔꯛꯄꯒ ꯃꯄꯥ ꯍꯦꯛ ꯆꯥꯅꯈ꯭ꯔꯦ꯫ ꯗꯦꯕ ꯒꯥꯔꯤꯗꯨ ꯃꯈꯣꯏꯒꯤ ꯃꯅꯥꯛꯇ ꯈꯥꯝꯂꯒ ꯇꯣꯝꯊꯤꯟꯗ ꯑꯃꯨꯛ ꯃꯃꯥꯗ ꯑꯃꯨꯛ ꯌꯦꯡꯗꯨꯅ ꯂꯩ꯫ ꯑꯗꯨꯕꯨ ꯇꯣꯝꯊꯤꯟ ꯑꯃꯗꯤ ꯔꯥꯁꯤꯗꯤ ꯃꯔꯥꯜ ꯂꯩꯔꯦ ꯍꯥꯏꯕꯒꯨꯝ ꯅꯣꯟꯊꯗꯨꯅ ꯂꯩꯔꯤ꯫ ꯗꯦꯕ ꯃꯈꯨꯠ ꯅꯥꯝꯃ ꯅꯥꯝꯃꯅ ꯃꯃꯥꯒꯤ ꯃꯈꯨꯠꯀ ꯇꯣꯝꯊꯤꯟꯒꯤ ꯃꯈꯨꯠꯀ ꯄꯥꯏꯗꯨꯅ ꯆꯤꯡꯂꯒ ꯌꯨꯝꯂꯣꯝꯗ ꯄꯨꯁꯤꯜꯂꯛꯂꯝꯃꯤ꯫ ꯁꯨꯃꯥꯡ ꯍꯦꯛ ꯌꯧꯕꯒ ꯄꯥꯏꯔꯝꯕ ꯈꯨꯗꯥꯡꯗꯨ ꯁꯠ ꯊꯥꯗꯣꯛꯇꯨꯅ ꯗꯦꯕ ꯇꯣꯝꯊꯤꯟꯗ ꯄꯤꯔꯣꯏꯅꯅ ꯌꯦꯡꯗꯨꯅ ꯂꯩ꯫ ꯗꯦꯕꯒꯤ ꯑꯗꯨꯒꯨꯝꯕ ꯃꯤꯠꯌꯦꯡ ꯑꯗꯨꯗ ꯇꯣꯝꯊꯤꯟ ꯗꯦꯕꯗ ꯈꯪꯀꯣꯟ ꯀꯣꯟꯁꯤꯟꯗꯨꯅ ꯀꯞꯂꯤ꯫ "ꯚꯥꯏ, ꯑꯩ ꯂꯥꯜꯂꯦ꯫ ꯑꯩ ꯅꯪꯒꯤ ꯅꯐꯝꯗ ꯂꯥꯜꯂꯦ꯫ ꯅꯪꯒꯤ ꯃꯔꯨꯞꯀꯤ ꯅꯨꯡꯁꯤꯕꯗ ꯑꯩ ꯃꯥꯏꯊꯤꯔꯦ꯫" ꯗꯦꯕ ꯇꯣꯝꯊꯤꯟꯅ ꯀꯣꯜꯂꯤꯕꯗꯨ ꯍꯜꯂꯒ ꯀꯣꯟꯕꯒꯤ ꯃꯍꯨꯠꯇ ꯈꯪꯏꯟ ꯏꯟꯊꯣꯛꯂꯒ, "ꯇꯣꯝꯊꯤꯟ, ꯅꯪꯒꯤ ꯊꯃꯣꯏꯗ ꯑꯩꯕꯨ ꯏꯟꯊꯣꯛꯂꯤꯕꯁꯤ ꯀꯔꯤꯒꯤꯅꯣ? ꯑꯩ ꯉꯁꯤꯗꯤ ꯅꯪꯕꯨ ꯋꯥꯔꯧꯏ꯫ ꯅꯪꯁꯦ ꯑꯩꯒꯤ ꯑꯁꯦꯡꯕ ꯃꯔꯨꯞꯅꯤ ꯈꯜꯂꯨꯕ ꯑꯩꯁꯦ ꯂꯥꯜꯂ ꯃꯥꯜꯂꯦ, ꯇꯣꯝꯊꯤꯟ꯫" "ꯗꯦꯕ, ꯅꯪꯅꯗꯤ ꯈꯪꯉꯤꯔꯣꯏꯌꯦ꯫ ꯄꯤꯁꯛ ꯄꯤꯛꯅ ꯏꯃꯥꯒꯤ ꯃꯤꯅꯨꯡꯁꯤ ꯐꯪꯂꯛꯇꯕ, ꯏꯃꯥ ꯍꯥꯏꯅ ꯀꯧꯕ ꯐꯪꯖꯗꯕ ꯑꯩꯅ ꯌꯨꯝꯁꯤꯗ ꯏꯍꯥꯟ ꯍꯥꯟꯅ ꯂꯥꯛꯄ ꯅꯨꯃꯤꯠꯇ ꯏꯃꯥꯅ ꯑꯩꯕꯨ ꯏꯃꯥꯒꯤ ꯏꯕꯨꯡꯉꯣ ꯍꯥꯏꯗꯨꯅ ꯅꯨꯡꯁꯤꯅ ꯃꯊꯥꯗ ꯀꯣꯟꯕꯤꯕ ꯃꯤꯀꯨꯞꯇ ꯑꯩꯒꯤ ꯊꯃꯣꯏꯗ ꯀꯌꯥꯒꯤ ꯃꯇꯤꯛ ꯄꯦꯟꯖꯈꯤ꯫ ꯑꯩꯒꯤ ꯏꯃꯥ ꯂꯩꯔꯦ, ꯃꯤꯡꯒꯧ ꯑꯁꯦ ꯀꯧꯕ ꯐꯪꯂꯦ ꯈꯟꯗꯨꯅ꯫ ꯑꯗꯨꯕꯨ ꯅꯪꯒꯤ ꯏꯃꯥꯗ ꯑꯩꯒꯤ ꯏꯃꯥꯅꯤ ꯈꯜꯂꯨꯕ ꯑꯩꯁꯦ ꯑꯩꯒꯤ ꯋꯥꯈꯜ ꯂꯥꯜꯂ ꯃꯥꯜꯂꯦ꯫ ꯃꯔꯨꯞ ꯑꯃ ꯑꯣꯏꯅ ꯅꯪꯅ ꯑꯩꯒꯤ ꯏꯐꯝꯗ ꯁꯨꯞꯅꯇꯒꯤ ꯏꯃꯥ ꯑꯩꯅ ꯀꯧꯖꯕ ꯃꯤꯡꯊꯣꯜ ꯑꯁꯤꯁꯨ ꯄꯤꯅꯤꯡꯂꯝꯗ꯭ꯔꯦ꯫ ꯑꯗꯨꯕꯨ ꯅꯪꯅ ꯄꯤꯅꯤꯡꯗꯕ ꯃꯤꯡꯒꯧꯁꯦ ꯑꯩꯅꯗꯤ ꯍꯟꯖꯤꯟ ꯍꯟꯖꯤꯟ ꯀꯜꯂꯛꯂꯨꯔꯦ꯫ ꯑꯩꯁꯦ ꯏꯀꯥꯏꯕ ꯈꯪꯗꯕꯁꯨ ꯇꯥꯔ ꯃꯥꯜꯂꯦ꯫ ꯂꯝ ꯍꯦꯜꯂꯦ꯫ ꯑꯩꯒꯤ ꯆꯤꯝꯕꯥꯜꯁꯦ ꯂꯝ ꯍꯦꯜꯂꯦ꯫ ꯍꯟꯖꯤꯟ ꯍꯟꯖꯤꯟ ꯃꯤꯡꯒꯧ ꯑꯗꯨꯗꯕꯨ ꯃꯤꯇꯥꯔꯨꯕ, ꯃꯤꯡꯒꯧ ꯑꯗꯨꯗꯕꯨ ꯀꯧꯅꯤꯡꯂꯨꯕ ꯑꯩꯒꯤ ꯆꯤꯝꯕꯥꯜꯁꯦ ꯂꯝ ꯍꯦꯜꯂꯦ, ꯗꯦꯕ꯫" ꯗꯦꯕ ꯆꯪꯁꯤꯟꯗꯨꯅ ꯇꯣꯝꯊꯤꯟꯒꯤ ꯂꯦꯡꯖꯨꯝꯗ ꯍꯥꯏꯐꯦꯠ ꯄꯣꯞ ꯄꯣꯞ ꯊꯥꯔꯒ ꯄꯩꯁꯥ ꯍꯥꯞꯄ ꯈꯥꯎ ꯑꯗꯨ ꯇꯣꯝꯊꯤꯟꯒꯤ ꯃꯈꯨꯠꯇꯨꯅ ꯄꯥꯏꯍꯜꯂꯤ꯫ ꯑꯗꯨꯒ ꯑꯃꯨꯛ ꯃꯃꯥ ꯏꯕꯦꯝꯃ ꯔꯥꯁꯤꯒꯤ ꯃꯅꯥꯛꯇ ꯆꯪꯁꯤꯟꯗꯨꯅ ꯃꯈꯣꯡ ꯁꯣꯛꯅ ꯈꯨꯔꯨꯝꯖꯩ꯫ ꯏꯃꯥ, ꯃꯊꯪꯒꯤ ꯃꯄꯣꯛꯇꯗꯤ ꯏꯃꯥꯕꯨ ꯑꯩꯒꯤ ꯑꯄꯣꯛꯄꯤ ꯏꯃꯥ ꯑꯣꯏꯅ ꯐꯪꯖꯗꯨꯅ ꯏꯃꯥꯒꯤ ꯁꯦꯕꯥ ꯇꯧꯕ ꯉꯝꯕ ꯑꯣꯏꯖꯒꯦꯀꯣ꯫ ꯍꯟꯗꯛ ꯃꯄꯣꯛꯁꯤꯒꯤꯗꯤ ꯅꯆꯥꯗ ꯑꯩꯒꯤ ꯑꯁꯦꯡꯕ ꯃꯔꯨꯞ ꯇꯣꯝꯊꯤꯟꯅ ꯏꯃꯥꯕꯨ ꯑꯩꯒꯤ ꯏꯃꯥ ꯑꯣꯏꯕꯒꯤ ꯑꯌꯥꯕ ꯄꯤꯅꯤꯡꯗ꯭ꯔ ꯃꯥꯜꯂꯦ, ꯏꯃꯥ꯫ ꯃꯈꯣꯡꯗ ꯇꯥꯗꯨꯅ ꯀꯞꯂꯤꯕ ꯗꯦꯕꯕꯨ ꯎꯕꯗ ꯔꯥꯁꯤ ꯊꯃꯣꯏ ꯄꯨꯕ ꯉꯝꯂꯛꯇ꯭ꯔꯦ꯫ ꯇꯞꯅ ꯅꯣꯟꯊꯗꯨꯅ ꯃꯆꯥꯕꯨ ꯍꯨꯒꯠꯂꯗꯨꯅ ꯍꯥꯏꯔꯛꯏ, "ꯀꯔꯤꯒꯤ ꯑꯣꯏꯗꯅꯤ? ꯍꯟꯗꯛ ꯃꯄꯣꯛ ꯑꯁꯤꯒꯤꯁꯨ ꯑꯩꯁꯦ ꯅꯪꯒꯤ ꯅꯃꯥꯅꯦ꯫ ꯏꯃꯥꯅ ꯅꯪꯕꯨ ꯑꯄꯣꯛꯄ ꯅꯠꯇꯦ ꯍꯥꯏꯗꯨꯅ ꯈꯟꯈꯤꯕ ꯂꯩꯇꯦꯅꯦ, ꯏꯃꯥꯒꯤ ꯏꯕꯨꯡꯉꯣ꯫ ꯉꯁꯤꯗꯤ ꯏꯆꯥꯒꯤ ꯋꯥꯍꯩ ꯑꯃꯅ ꯏꯃꯥꯒꯤ ꯊꯃꯣꯏꯗ ꯆꯪꯈꯤꯗꯨꯅ ꯏꯃꯥꯒꯤ ꯊꯃꯣꯏꯁꯦ ꯃꯆꯦꯠ ꯀꯌꯥ ꯊꯣꯛꯅ ꯀꯥꯏꯔꯔꯦ꯫ ꯂꯥꯎ, ꯏꯆꯥꯕꯨ ꯏꯊꯥꯗ ꯏꯃꯥꯅ ꯆꯦꯠꯅ ꯀꯣꯟꯒꯦ ꯂꯥꯎ꯫ ꯄꯥꯞ ꯆꯦꯟꯗ꯭ꯔꯕ ꯏꯆꯥꯒꯤ ꯃꯤꯅꯨꯡꯁꯤꯒꯤ ꯃꯄꯥꯜꯗ ꯏꯃꯥꯁꯨ ꯃꯣꯃꯣꯟ ꯅꯣꯛꯂꯒꯦ ꯂꯥꯎ꯫ ꯏꯃꯥꯅ ꯏꯆꯥꯕꯨ ꯏꯊꯥꯗ ꯆꯦꯠꯅ ꯀꯣꯟꯒꯦ ꯂꯥꯎ, ꯏꯃꯥ꯫" ꯔꯥꯁꯤꯅ ꯃꯆꯥꯕꯨ ꯅꯨꯡꯁꯤꯅ ꯃꯊꯥꯗ ꯆꯦꯠꯅ ꯀꯣꯟꯁꯤꯟꯕꯤꯔꯤ꯫ ꯑꯗꯨꯕꯨ ꯇꯣꯝꯊꯤꯟꯗꯤ ꯃꯔꯥꯜ ꯂꯩꯔꯦ ꯇꯥꯛꯄꯒꯨꯝ ꯃꯃꯥ ꯃꯆꯥꯒꯤ ꯁꯦꯡꯂꯕ ꯊꯃꯣꯏꯒꯤ ꯃꯔꯤꯗ ꯆꯪꯁꯤꯜꯂꯨꯕ ꯉꯝꯗ꯭ꯔꯦ꯫ ꯇꯨꯃꯤꯟꯅ ꯂꯦꯞꯇꯨꯅ ꯂꯩꯈ꯭ꯔꯦ꯫ ꯉꯥꯏꯍꯥꯛꯀꯤ ꯃꯇꯨꯡꯗ ꯔꯥꯁꯤꯅ ꯃꯆꯥꯒꯤ ꯈꯨꯠꯇꯒꯤ ꯄꯩꯁꯥꯗꯨ ꯂꯧꯔꯒ ꯍꯥꯏꯔꯛꯏ, "ꯏꯕꯨꯡꯉꯣ, ꯆꯪꯉꯨ ꯏꯃꯨꯡꯗ꯫ ꯏꯃꯥ ꯄꯩꯁꯥꯁꯦ ꯑꯃꯨꯛꯇ ꯊꯤꯟꯗꯣꯛꯂꯨꯈꯤꯒꯦ꯫ ꯆꯪꯉꯨ, ꯆꯪꯉꯨ꯫ ꯄꯣꯠꯆꯩꯁꯤꯡꯁꯦ ꯏꯃꯨꯡꯗ ꯄꯨꯁꯤꯜꯂꯝꯃꯨ꯫" ꯋꯥꯗꯨ ꯍꯥꯏꯔꯒ ꯔꯥꯁꯤꯗꯤ ꯊꯣꯛꯈ꯭ꯔꯦ꯫ ꯑꯅꯤꯃꯛ ꯋꯥꯍꯩ ꯑꯃꯠꯇ ꯍꯥꯏꯅꯗꯦ꯫ ꯇꯨꯃꯤꯟ ꯇꯨꯃꯤꯟ ꯂꯩꯅꯩ꯫ ꯁꯦꯀꯦꯟ ꯈꯔꯒꯤ ꯃꯇꯨꯡꯗ ꯗꯦꯕ ꯃꯈꯣꯡꯗꯨ ꯇꯞꯅ ꯊꯣꯡꯒꯥꯜꯂꯣꯝꯗ ꯊꯥꯡꯕ ꯍꯧꯕꯒ ꯇꯣꯝꯊꯤꯟꯅ, "ꯗꯦꯕ, ꯅꯪꯅ ꯆꯠꯂꯤꯕꯗꯨ ꯀꯗꯥꯏꯗꯅꯣ? ꯀꯔꯤꯒꯨꯝꯕ ꯅꯪꯅ ꯑꯩꯕꯨ ꯋꯥꯔꯧꯗꯨꯅ ꯆꯠꯈꯤꯕ ꯊꯣꯛꯂꯕꯗꯤ ꯈꯨꯟꯅꯥꯏ ꯑꯁꯤꯗꯒꯤ ꯃꯔꯨꯞꯀꯤ ꯅꯨꯡꯁꯤꯕ ꯍꯥꯏꯕ ꯋꯥꯍꯩꯁꯦ ꯃꯨꯠꯈ꯭ꯔꯅꯤꯌꯦ, ꯗꯦꯕ꯫" ꯇꯣꯝꯊꯤꯟꯒꯤ ꯋꯥꯍꯩꯗꯨꯗ ꯗꯦꯕ ꯆꯠꯂꯝꯕꯗꯨ ꯁꯠ ꯂꯦꯞꯇꯨꯅ ꯂꯩ꯫ ꯇꯣꯝꯊꯤꯟ ꯃꯈꯥ ꯇꯥꯔꯛꯏ, "ꯅꯨꯡꯁꯤꯕ ꯍꯥꯏꯕ ꯋꯥꯍꯩꯁꯦ ꯃꯈꯥ ꯆꯠꯊꯅ ꯃꯔꯤ ꯆꯠꯅꯕ ꯑꯩꯒꯤ ꯌꯨꯝꯁꯤꯗ ꯅꯠꯇ꯭ꯔꯕꯁꯨ ꯏꯃꯥꯒꯤ ꯌꯨꯝꯁꯤꯗꯗꯤ ꯆꯪꯉꯝꯈꯣ, ꯗꯦꯕ꯫ ꯅꯪꯅ ꯏꯃꯥꯒꯤ ꯌꯨꯝꯁꯤꯗ ꯆꯪꯉꯝꯗꯅ ꯈꯣꯡ ꯊꯥꯡꯗꯣꯛꯈꯤꯕꯒꯤ ꯄꯥꯞ ꯑꯩꯅ ꯄꯨꯕ ꯉꯝꯍꯧꯔꯣꯏ꯫ ꯑꯃꯨꯛꯁꯨ ꯅꯆꯤꯟꯗꯨ ꯄꯦꯟꯅ ꯑꯩꯕꯨꯁꯨ ꯆꯩꯔꯝꯈꯣ꯫ ꯑꯩꯕꯨ ꯆꯩꯅ ꯆꯩꯅ ꯅꯪ ꯑꯩꯒꯤ ꯏꯃꯥꯒꯤ ꯌꯨꯝꯗꯗꯤ ꯆꯪꯂꯝꯈꯣ꯫" ꯗꯦꯕ ꯇꯨꯃꯤꯟꯅ ꯈꯥꯡꯗꯨꯅ ꯂꯩꯕ ꯉꯝꯂꯛꯇ꯭ꯔꯗꯨꯅ ꯃꯃꯥꯏꯗꯨ ꯈꯪꯂꯩ ꯂꯩꯁꯤꯜꯂꯛꯇꯨꯅ ꯇꯣꯝꯊꯤꯟꯗ ꯆꯦꯠꯅ ꯀꯣꯟꯁꯤꯜꯂꯤ꯫ "ꯆꯪꯒꯅꯤꯌꯦ꯫ ꯑꯩꯅ ꯑꯩꯒꯤ ꯏꯃꯥꯒꯤ ꯌꯨꯝꯗ ꯁꯣꯏꯗꯅ ꯆꯪꯒꯅꯤ꯫ ꯑꯗꯨꯕꯨ ꯑꯩ ꯅꯪꯕꯨꯗꯤ ꯊꯤꯅ ꯆꯩꯕ ꯉꯝꯂꯣꯏꯌꯦ꯫ ꯅꯠꯇꯦ, ꯅꯪ ꯑꯩꯕꯨꯁꯨ ꯆꯩꯌꯨ ꯗꯦꯕ꯫ ꯅꯪꯅ ꯄꯦꯟꯅꯕ ꯑꯩꯕꯨꯁꯨ ꯆꯩꯌꯨ꯫ ꯇꯣꯝꯊꯤꯟ, ꯃꯔꯨꯞ ꯑꯃꯒꯤ ꯃꯐꯝꯗꯗꯤ ꯃꯔꯨꯞ ꯑꯃꯒꯤ ꯅꯨꯡꯁꯤꯕ ꯋꯥꯍꯩ ꯈꯨꯗꯤꯡꯁꯨ ꯌꯥꯝ ꯇꯥꯡꯕꯅꯤ꯫ ꯑꯗꯨꯅ ꯑꯩ ꯅꯪꯕꯨ ꯊꯤꯅ ꯆꯩꯅꯤꯡꯗꯤꯌꯦ꯫" ꯇꯣꯝꯊꯤꯟꯁꯨ ꯗꯦꯕꯗ ꯅꯨꯡꯁꯤꯅ ꯆꯩꯆꯠ ꯀꯣꯟꯁꯤꯟꯅꯗꯨꯅ ꯑꯅꯤꯗꯨ ꯄꯨꯟꯅ ꯀꯞꯃꯤꯟꯅꯩ꯫ ꯃꯤꯀꯨꯞ ꯑꯃꯒꯤ ꯑꯇꯤꯊꯤ ꯑꯣꯏꯈ꯭ꯔꯦ ꯉꯁꯤꯗꯤ ꯄꯨꯟꯁꯤꯒꯤ ꯃꯤꯊꯨꯡꯂꯦꯟ꯫ ꯅꯨꯡꯗꯥꯡꯋꯥꯏꯒꯤ ꯃꯇꯝꯗꯨ ꯅꯤꯇꯦꯁ ꯁꯪꯀꯔꯒꯤ ꯃꯌꯨꯝꯗ ꯂꯥꯛꯂꯝꯃꯤ꯫ ꯁꯪꯀꯔꯅ ꯃꯥꯕꯨ ꯀꯧꯁꯤꯟꯗꯨꯅ ꯃꯥꯒꯤ ꯀꯥꯗ ꯐꯝꯃꯤꯟꯅꯩ꯫ ꯅꯤꯇꯦꯁ ꯇꯦꯕꯜ ꯑꯗꯨꯗꯒꯤ ꯂꯥꯏꯔꯤꯛ ꯑꯃ ꯄꯥꯏꯈꯠꯇꯨꯅ ꯋꯥ ꯉꯥꯡꯂꯛꯏ꯫ "ꯏꯃꯥꯗꯤ?" "ꯀꯩꯊꯦꯜ ꯆꯠꯈꯤ꯫ ꯐꯝꯃꯣ, ꯑꯩ ꯆꯥ ꯂꯣꯟꯕꯤꯔꯛꯀꯦ꯫" "ꯌꯥꯔꯦ, ꯂꯣꯜꯂꯨꯔꯅꯨ꯫" ꯋꯥ ꯑꯗꯨ ꯍꯥꯏꯔꯒ ꯆꯠꯀꯦ ꯇꯧꯔꯝꯕ ꯁꯪꯀꯔꯒꯤ ꯈꯨꯗꯥꯡꯗꯨ ꯁꯠ ꯐꯥꯗꯨꯅ ꯐꯃꯨꯡꯗ ꯐꯝꯊꯍꯜꯂꯤ꯫ "ꯀꯩ ꯍꯥꯏꯅꯔꯒꯦ? ꯉꯁꯥꯏ ꯑꯩꯅ ꯍꯪꯕꯁꯨ ꯅꯪꯅ ꯈꯨꯝꯗꯦ꯫ ꯑꯗꯨꯒꯤꯔꯣ ꯅꯪꯅ ꯁꯤꯗ ꯂꯥꯛꯏꯁꯦ? ꯅꯠꯇ꯭ꯔꯗꯤ?" ꯁꯪꯀꯔ ꯑꯆꯝꯕ ꯃꯤꯅꯣꯛ ꯑꯃ ꯅꯣꯛꯂꯒ ꯈꯨꯝꯂꯛꯏ꯫ "ꯚꯥꯏ, ꯅꯨꯡꯁꯤꯕꯁꯦ ꯑꯩꯍꯥꯛꯅ ꯅꯨꯡꯁꯤꯕ ꯌꯥꯗꯦ꯫ ꯊꯃꯣꯏ ꯑꯅꯤꯒꯤ ꯃꯔꯤꯅꯤ꯫ ꯑꯗꯨꯅ ꯑꯩꯒꯤꯁꯤꯗꯤ ꯅꯨꯡꯁꯤꯕ ꯀꯧꯗꯦ, ꯉꯥꯎꯖꯕꯅꯤ꯫ ꯀꯩ ꯍꯥꯏꯅꯤ, ꯃꯃꯤꯗ ꯈꯧꯁꯥꯕ ꯀꯥꯏꯗꯣ꯫ ꯀꯩꯅꯣ, ꯌꯥꯔꯛꯇ꯭ꯔꯕꯣ? ꯃꯥꯒꯤ ꯄꯨꯟꯁꯤꯒꯤ ꯃꯩꯆꯥꯛꯁꯨ ꯑꯩ ꯑꯣꯏꯒꯦ, ꯅꯨꯡꯉꯥꯏꯕꯁꯨ ꯑꯩꯅ ꯑꯣꯏꯒꯦ ꯈꯟꯕꯅꯤ꯫ ꯑꯗꯨꯕꯨ ꯑꯣꯏꯊꯣꯛꯀꯅꯤ ꯊꯥꯖꯗ꯭ꯔꯦꯗ꯫" "ꯀꯩꯅꯣ, ꯃꯥꯅ ꯌꯥꯗꯦꯒ ꯍꯥꯏꯔꯛꯏꯔꯣ?" "ꯍꯥꯏꯔꯛꯇꯦꯗ꯫" "ꯀꯔꯤ ꯍꯥꯏꯔꯛꯂꯤꯕ? ꯋꯥꯗꯨ ꯐꯖꯅ ꯂꯤꯌꯣ ꯆꯣꯡꯈꯨ, ꯃꯤ ꯂꯨꯕ ꯇꯧꯅꯨ꯫ ꯊꯕꯛ ꯈꯨꯗꯤꯡ ꯌꯦꯠ ꯃꯆꯥ ꯃꯆꯥ ꯄꯤꯔꯒ ꯋꯥ ꯉꯥꯡꯍꯟꯕꯁꯨ ꯇꯧꯒꯅꯨ꯫" ꯁꯪꯀꯔ ꯍꯟꯗꯛꯇꯤ ꯃꯈꯣꯜ ꯊꯣꯛꯅ ꯅꯣꯛꯂꯛꯏ, ꯑꯗꯨꯒ ꯈꯨꯝꯂꯛꯏ꯫ "ꯑꯩꯕꯨ ꯀꯔꯤ ꯑꯃ ꯈꯨꯝꯈꯣ ꯍꯥꯏꯕꯅꯣ ꯅꯤꯇꯦꯁ? ꯃꯇꯥꯡꯁꯤꯗ ꯑꯩꯅ ꯃꯍꯥꯚꯥꯔꯠ ꯔꯥꯃꯥꯌꯣꯟ ꯑꯃꯨꯛ ꯂꯤꯗꯅ ꯂꯩꯈꯤꯗꯧꯔꯤꯕ꯭ꯔꯣ?" "ꯃꯍꯥꯚꯥꯔꯠ ꯔꯥꯃꯥꯌꯣꯟ ꯂꯤꯌꯨ ꯍꯥꯏꯕ ꯅꯠꯇꯦ, ꯉꯁꯤꯒꯤ ꯑꯣꯏꯕ ꯑꯍꯤꯡ ꯑꯁꯥꯒꯤ ꯄꯥꯎꯗꯣ ꯍꯥꯏꯌꯨ, ꯁ꯭ꯀꯨꯜꯒꯤ ꯂꯦꯕꯣꯔꯦꯇꯣꯔꯤꯗꯒꯤ ꯊꯥꯗꯣꯔꯛꯄꯗꯣ꯫" "ꯀꯥꯟꯅꯗꯦ, ꯐꯝꯃꯣ, ꯑꯩ ꯆꯥ ꯂꯣꯜꯂꯛꯀꯦ꯫" ꯅꯤꯇꯦꯁ ꯐꯝꯂꯝꯕꯗꯨ ꯁꯠ ꯍꯧꯒꯠꯂꯒ ꯁꯪꯀꯔꯒꯤ ꯈꯨꯗꯥꯡꯗꯨ ꯁꯠ ꯐꯥꯏ꯫ ꯀꯔꯤꯅꯣ? ꯐꯥꯒꯤ ꯐꯥꯒꯤꯗꯒꯤ ꯑꯩ ꯁꯥꯎꯔꯛꯀꯅꯤ ꯅꯪ꯫ ꯁꯤ ꯍꯥꯏꯔꯛꯑꯦꯅ ꯍꯥꯏꯕꯗꯣ ꯀꯌꯥꯝ ꯋꯥꯏ? ꯁꯪꯀꯔꯗꯣ ꯍꯟꯗꯛꯇꯤ ꯁꯣꯔ ꯑꯃ ꯇꯞꯅ ꯁꯥꯡꯅ ꯍꯣꯟꯗꯣꯛꯂꯒ ꯍꯥꯏꯔꯛꯏ꯫ ꯑꯩꯒꯤ ꯑꯣꯏꯕ ꯊꯃꯣꯏꯒꯤ ꯋꯥꯗꯤ ꯂꯣꯏꯅ ꯍꯥꯏꯈ꯭ꯔꯦ, ꯑꯗꯨꯕꯨ ꯃꯥꯒꯤ ꯑꯣꯏꯕ ꯄꯥꯎꯈꯨꯝ ꯑꯃꯠꯇ ꯄꯤꯗꯦ꯫ ꯃꯁꯤ ꯅꯠꯇꯕ ꯑꯇꯣꯞꯄ ꯋꯥꯔꯤ ꯂꯩꯇꯦ꯫ ꯍꯧꯕꯗꯒꯤ ꯂꯣꯏꯐꯥꯎ ꯑꯩꯅ ꯋꯥ ꯉꯥꯡꯂꯦ, ꯃꯍꯥꯛꯅ ꯇꯥꯔꯦ꯫ ꯑꯗꯨꯃꯛ ꯇꯨꯃꯤꯟ ꯂꯩꯕꯗꯨꯅ ꯃꯥꯒꯤ ꯄꯥꯎꯈꯨꯝꯅꯤ꯫ ꯃꯔꯛꯁꯤꯗ ꯑꯩꯅ ꯃꯉꯣꯟꯗ ꯄꯥꯎꯈꯨꯝ ꯅꯤꯗꯦ, ꯑꯩꯅꯁꯨ ꯋꯥꯍꯪ ꯍꯪꯗꯦ꯫ ꯃꯅꯤꯡ ꯃꯃꯥꯡ ꯊꯠꯄ ꯋꯥꯔꯤꯗꯨꯗ ꯅꯤꯇꯦꯁ ꯇꯁꯦꯡꯅ ꯑꯉꯥꯎꯕꯒꯨꯝ ꯀꯔꯤꯅꯣ ꯍꯥꯏꯕ ꯈꯪꯗ꯭ꯔꯦ꯫ ꯑꯗꯨꯕꯨ ꯋꯥꯈꯜ ꯌꯥꯝꯅ ꯂꯩꯅꯕꯒꯨꯝ ꯋꯥꯗꯤ ꯉꯥꯡꯂꯛꯏ꯫ ꯍꯩ, ꯇꯨꯃꯤꯟꯅ ꯂꯩꯔꯤꯕꯗꯨ ꯌꯥꯔꯦ ꯍꯥꯏꯔꯤꯕꯅꯤ, ꯁꯥꯃꯨ ꯃꯆꯥ꯫ ꯁꯪꯀꯔ ꯈꯨꯝꯗꯦ, ꯅꯣꯛꯐꯦꯠꯇꯃꯛ ꯇꯧꯏ꯫ ꯃꯒꯨꯟ ꯌꯥꯎꯗꯕ ꯃꯤꯅꯣꯛꯅꯤ꯫ ꯅꯤꯇꯦꯁꯅ, ꯍꯩ, ꯐꯥꯒꯤ ꯅꯠꯇꯦꯅꯦ ꯅꯪꯕꯣ꯫ ꯌꯥꯔꯦꯕꯣ, ꯇꯨꯃꯤꯟ ꯂꯩꯕꯅ ꯌꯦꯁ ꯍꯥꯏꯕꯅꯤ ꯍꯥꯏꯗꯨꯗꯤ ꯂꯥꯜꯂꯦ꯫ ꯃꯥꯅ ꯇꯨꯃꯤꯟꯅ ꯂꯩꯔꯤꯕꯗꯣ ꯑꯩꯕꯨ ꯍꯩꯅꯗꯕꯒꯤ ꯑꯣꯏꯕꯁꯨ ꯌꯥꯏꯅ꯫ ꯋꯥꯍꯩꯅ ꯄꯥꯎꯈꯨꯝ ꯄꯤꯗꯕ, ꯕꯣꯗꯤ ꯑꯦꯇꯤꯆꯨꯠꯅ ꯄꯤꯕ ꯄꯥꯎꯈꯨꯝꯒꯤ ꯋꯥꯍꯟꯊꯣꯛ ꯑꯩ ꯀꯩꯗꯧꯉꯩꯗ ꯍꯟꯅꯤꯡꯗꯦ꯫ ꯀꯔꯤꯒꯨꯝꯕ ꯃꯥꯒꯤ ꯕꯣꯗꯤ ꯑꯦꯇꯤꯆꯨꯠ ꯑꯗꯨꯒꯤ ꯋꯥꯍꯟꯊꯣꯛꯇꯣ ꯑꯩꯅ ꯍꯟꯕꯗ ꯁꯣꯏꯈꯤꯕ ꯊꯣꯛꯂꯕꯗꯤ, ꯊꯃꯣꯏ ꯀꯌꯥꯅ ꯀꯥꯏꯕꯒꯤ ꯄꯥꯞꯇꯣ ꯑꯩ ꯄꯨꯕ ꯉꯝꯂꯣꯏ꯫ ꯐꯝꯃꯣ, ꯀꯩꯅꯣꯝꯗꯤ ꯆꯥꯁꯦ, ꯑꯩ ꯁꯦꯝꯃꯨꯒꯦ꯫ ꯁꯪꯀꯔꯁꯨ ꯑꯃꯨꯛ ꯍꯧꯒꯠꯇꯨꯅ ꯆꯥꯛꯈꯨꯝꯗ ꯆꯪꯈ꯭ꯔꯦ꯫ ꯑꯗꯨꯕꯨ ꯅꯤꯇꯦꯁ ꯍꯟꯗꯛꯇꯤ ꯋꯥꯍꯩ ꯑꯃꯠꯇ ꯍꯥꯏꯗꯅ ꯇꯨꯃꯤꯟ ꯐꯝꯗꯨꯅ ꯂꯩꯍꯧꯏ꯫ ꯄꯨꯟꯁꯤ ꯍꯥꯏꯕ ꯋꯥꯍꯩꯁꯤꯒꯤ ꯑꯅꯤꯁꯨꯕ ꯃꯤꯡꯊꯣꯜꯂ ꯀꯥꯏꯅꯕ ꯍꯥꯏꯕ ꯋꯥꯍꯩꯁꯦ꯫ ꯀꯥꯏꯅꯕ ꯃꯍꯥꯛ ꯂꯩꯔꯝꯕꯅ ꯅꯨꯡꯁꯤꯕ ꯃꯥꯁꯨ ꯂꯩꯔꯝꯕ꯭ꯔꯥ? ꯀꯥꯏꯅꯕ ꯅꯨꯡꯁꯤꯕ ꯑꯅꯤꯅ ꯈꯨꯕꯝ ꯆꯦꯠꯅ ꯄꯥꯏꯗꯨꯅ ꯄꯨꯟꯁꯤ ꯂꯤꯂꯥ ꯁꯥꯟꯅꯕ꯭ꯔꯥ? ꯀꯥꯏꯅꯅꯤꯡꯗꯦ ꯍꯥꯏꯔꯝꯕ, ꯀꯥꯏꯅ ꯐꯤꯔꯥꯡ ꯁꯤꯟꯊꯈꯤꯕ ꯅꯨꯡꯁꯤꯕ ꯃꯥꯒꯤ ꯈꯨꯗꯣꯜꯂ? ꯂꯥꯏꯕꯛ ꯍꯥꯏꯕꯤ ꯁꯣꯟꯖꯕꯤ ꯅꯪꯗꯤ ꯄꯥꯞ ꯆꯦꯜꯂꯕꯣꯏ, ꯑꯋꯥꯕ ꯀꯌꯥꯒꯤ ꯇꯥꯏꯅꯐꯝ ꯑꯣꯟꯗꯨꯅ ꯋꯥꯅ ꯆꯩꯅꯥ ꯈꯥꯡꯂꯤꯕ, ꯆꯤꯡꯗ ꯁꯥꯠꯄꯤ ꯏꯉꯦꯜ ꯂꯩꯒꯨꯝ ꯆꯦꯟꯅꯗꯅ ꯀꯦꯟꯈꯤꯕ ꯂꯥꯏꯕꯛ ꯅꯪꯁꯨ ꯃꯥꯒꯨꯝꯂꯕ꯭ꯔꯥ? ꯅꯨꯃꯤꯗꯥꯡꯒꯤ ꯃꯇꯝꯗꯨ ꯑꯅꯥꯃꯤꯀꯥ ꯆꯥꯛ ꯇꯣꯛꯄꯒ ꯇꯨꯃꯤꯟ ꯃꯪꯗꯨꯅ ꯐꯝꯃꯤ꯫ ꯃꯄꯥ ꯏꯕꯨꯡꯉꯣ ꯁ꯭ꯌꯥꯝꯁꯨ ꯃꯆꯥꯒꯤ ꯀꯥꯗ ꯆꯪꯂꯛꯇꯨꯅ ꯃꯆꯥꯅ ꯀꯔꯤ ꯇꯧꯔꯤꯕ ꯍꯥꯏꯕꯗꯨ ꯌꯦꯡꯂꯔꯤ꯫ ꯍꯩꯃꯥ, ꯅꯪꯕꯨ ꯂꯥꯏꯔꯤꯛ ꯄꯥꯗ꯭ꯔꯕꯣ? ꯅꯠꯇ꯭ꯔꯒ ꯅꯁꯥꯒ ꯅꯨꯡꯉꯥꯏꯇ꯭ꯔꯕꯣ?" ꯑꯅꯥꯃꯤꯀꯥ ꯏꯇꯞ ꯇꯞꯅ, "ꯉꯝꯃꯤꯗ ꯕꯕꯥ, ꯀꯩꯁꯨ ꯇꯧꯗꯤꯌꯦ, ꯄꯥꯔꯗꯧꯅꯦ꯫" "ꯐꯔꯦ ꯐꯔꯦ, ꯊꯦꯡꯅꯗꯤ ꯄꯥꯒꯅꯨ꯫ ꯏꯄꯥ ꯍꯌꯦꯡ ꯑꯉꯟꯕꯗ ꯊꯕꯛ ꯆꯠꯀꯗꯧꯕꯅꯤ꯫" "ꯌꯥꯅꯤ ꯕꯕꯥ, ꯑꯗꯨꯝ ꯄꯣꯊꯥꯕꯤꯌꯨꯔꯣ꯫" "ꯍꯩ, ꯃꯗꯨ ꯌꯥꯗꯦꯅꯦ ꯅꯪꯕꯣ꯫ ꯄꯥꯔꯣ ꯄꯥꯔꯣ, ꯉꯥꯏꯍꯥꯛ ꯄꯥꯔꯣ꯫ ꯏꯄꯥ ꯂꯩꯒꯦꯀꯣ꯫" ꯑꯅꯥꯃꯤꯀꯥ ꯑꯃꯨꯛ ꯇꯟꯗꯦ ꯃꯥꯟꯗꯦ ꯂꯥꯏꯔꯤꯛꯇ ꯃꯥꯏ ꯑꯣꯟꯁꯤꯟꯗꯨꯅ ꯃꯤꯅꯤꯠ 10ꯃꯨꯛ ꯂꯩꯔꯒ ꯇꯞꯅ ꯑꯃꯨꯛ ꯃꯄꯥꯕꯨ ꯀꯧꯔꯛꯏ꯫ "ꯕꯕꯥ꯫" "ꯍꯥꯎ, ꯀꯩꯗꯧꯔꯒꯦ? ꯏꯆꯥꯕꯨ ꯀꯥꯡꯒ ꯆꯤꯛꯂꯛꯄ꯭ꯔꯣ?" ꯑꯅꯥꯃꯤꯀꯥ ꯃꯀꯣꯛꯇꯨ ꯐꯦꯠ ꯐꯦꯠ ꯍꯥꯏꯔꯒ, "ꯆꯤꯛꯇꯦ꯫ ꯑꯗꯣ꯫" "ꯀꯩꯗꯧꯔꯕ? ꯍꯥꯏꯌꯨꯅꯦ, ꯍꯥꯏꯌꯨꯅꯦ꯫" "ꯐꯣꯟ ꯑꯝꯇ ꯇꯧꯖꯒꯦ ꯔꯤꯒꯥꯂꯤꯅꯤ ꯍꯣꯏꯗ꯫" ꯁ꯭ꯌꯥꯝ ꯅꯣꯛꯃꯤ ꯅꯣꯛꯃꯤ ꯇꯧꯔꯒ, "ꯏꯍꯦ, ꯑꯗꯨꯒꯤ ꯑꯣꯏꯔꯦ꯫ ꯇꯧ ꯇꯧ꯫ ꯏꯄꯥꯁꯨ ꯍꯟꯗꯛꯇꯤ ꯏꯆꯥꯒꯤ ꯐꯣꯟ ꯂꯩꯔꯗꯧꯕꯅꯤ꯫" ꯋꯥꯗꯨ ꯍꯥꯏꯔꯒ ꯃꯥꯒꯤ ꯄꯣꯀꯦꯠꯇꯒꯤ ꯐꯣꯟ ꯑꯗꯨ ꯂꯧꯊꯣꯛꯂꯒ ꯃꯆꯥꯅꯨꯄꯤꯗ ꯄꯤꯔꯛꯂꯝꯃꯤ꯫ "ꯁꯦ ꯁꯦ, ꯁꯥꯟꯅꯔꯣ ꯁꯥꯟꯅꯔꯣ꯫ ꯏꯄꯥ ꯄꯣꯊꯥꯔꯨꯔꯒꯦ꯫ ꯂꯣꯏꯔꯒ ꯅꯪꯒꯤꯗ ꯍꯦꯛ ꯊꯝꯃꯨ꯫" "ꯍꯣꯏ ꯕꯕꯥ꯫" ꯃꯄꯥꯁꯨ ꯀꯥ ꯑꯗꯨꯗꯒꯤ ꯊꯣꯛꯈꯤꯕꯒ ꯑꯅꯥꯃꯤꯀꯥ ꯐꯣꯟꯗꯨ ꯄꯦꯠ ꯄꯦꯠ ꯅꯝꯗꯨꯅ ꯔꯤꯒꯥꯂꯤꯅꯤꯗ ꯀꯣꯜ ꯇꯧꯁꯤꯜꯂꯤ꯫ ꯑꯃꯗꯨꯁꯨ ꯐꯣꯟꯗꯨ ꯑꯣꯔꯥꯏꯔꯒ ꯂꯩꯔꯝꯕ ꯑꯣꯏꯕꯅ ꯁꯠ ꯍꯦꯛꯇ ꯄꯥꯏꯔꯛꯏ꯫ "ꯍꯤꯡꯆꯥꯕꯤ, ꯑꯩ ꯅꯪꯒ ꯋꯥꯔꯤ ꯑꯃ ꯁꯥꯟꯅꯅꯤꯡꯂꯝꯃꯤꯅꯦ꯫" "ꯁꯥꯟꯅꯅꯤꯡꯉꯝꯅꯤ ꯈꯪꯗꯅ ꯇꯧꯔꯛꯏꯅꯦ꯫ ꯉꯥꯏꯈꯣ ꯑꯗꯨꯗꯤ, ꯈꯨꯁꯤꯁꯨ ꯀꯣꯜ ꯇꯧꯒꯦ꯫" "ꯇꯧꯔꯅꯨꯗ, ꯀꯨꯏꯅ ꯁꯥꯕ ꯌꯥꯔꯣꯏꯌꯦ, ꯕꯕꯥ ꯇꯨꯝꯈ꯭ꯔꯦ꯫" "ꯍꯣꯏꯅꯦ, ꯐꯔꯦꯅꯦ꯫ ꯑꯗꯨ ꯀꯩ ꯍꯥꯏꯅꯔꯒꯦꯕ ꯉꯁꯥꯏꯗꯣ?" "ꯀꯩꯁꯨ ꯍꯥꯏꯅꯗꯦ ꯏꯕꯦꯝ꯫ ꯃꯥꯅ ꯀꯔꯤ ꯀꯔꯤꯅꯣ ꯄꯪꯍꯥꯏꯗ ꯍꯥꯏ꯫ ꯑꯩꯗꯤ ꯑꯝꯇ ꯈꯨꯝꯂꯝꯗ꯭ꯔꯦ꯫" "ꯑꯦ, ꯀꯔꯤ ꯊꯃꯣꯏꯅꯣ ꯏꯕꯦꯝꯃ ꯅꯪꯒꯤꯗꯨꯕꯣ? ꯅꯨꯡ ꯑꯣꯜꯂꯕ꯭ꯔꯣ?" "ꯆꯤꯅꯥꯔ ꯑꯣꯜꯂꯤ, ꯇꯨꯃꯤꯟ ꯂꯩꯌꯨ꯫" "ꯑꯦ, ꯀꯔꯤꯅꯣ? ꯃꯥꯒꯤ ꯋꯥꯍꯩ ꯃꯌꯥꯝꯗꯨꯗ ꯅꯪꯒꯤ ꯊꯃꯣꯏꯗꯣ ꯄꯨꯡꯄꯦꯠ ꯄꯦꯠꯊꯈ꯭ꯔꯕ? ꯋꯥ, ꯅꯩꯗ꯭ꯔꯤꯕ? ꯑꯁ, ꯅꯪꯅ ꯔꯥꯒ ꯑꯃꯗ ꯄꯪꯍꯤꯗ ꯍꯤꯒꯠꯂꯤ, ꯑꯗꯨꯒ ꯑꯩꯅ ꯆꯦꯅꯦꯜ ꯑꯃꯗ ꯄꯪꯀꯞꯇ ꯀꯞꯅꯤꯡꯉꯦ ꯇꯧꯔꯤꯁꯦ꯫" "ꯌꯥꯔꯦ ꯏꯕꯦꯝꯃ, ꯀꯞꯄꯅꯨ꯫ ꯋꯥꯈꯜꯗꯣ ꯅꯨꯡꯉꯥꯏꯅ ꯄꯣꯊꯥꯔꯣ꯫ ꯍꯌꯦꯡ ꯁ꯭ꯀꯨꯜꯗ ꯉꯟꯅ ꯂꯥꯛꯑꯣ꯫" "ꯍꯣꯏ, ꯊꯝꯃꯦꯀꯣ꯫" ꯑꯁꯨꯝꯅ ꯐꯣꯟꯗꯨ ꯊꯝꯅꯈ꯭ꯔꯦ꯫ ꯑꯗꯨꯕꯨ ꯑꯅꯥꯃꯤꯀꯥꯒꯤ ꯊꯃꯣꯏꯗꯤ ꯑꯋꯥꯕꯅ ꯑꯁꯨꯝ ꯄꯩꯈꯠꯇꯨꯅ ꯊꯝꯕ ꯍꯦꯜꯂꯛꯂꯤ꯫ ꯃꯍꯥꯛꯅ ꯀꯣꯜ ꯇꯧꯕꯗꯤ ꯗꯦꯕꯅ ꯂꯥꯟꯅ ꯂꯧꯈ꯭ꯔꯦ꯫ ꯁꯦꯡꯗꯣꯛꯅꯕ ꯇꯟꯖꯥ ꯑꯃꯗꯤ ꯄꯤꯕꯤꯌꯨ ꯍꯥꯏꯒꯦ ꯈꯟꯖꯕꯅꯤ, ꯑꯗꯨꯕꯨ ꯉꯝꯈꯤꯗ꯭ꯔꯦ꯫ ꯊꯃꯣꯏꯗꯒꯤ ꯊꯣꯛꯂꯛꯄ ꯋꯥꯍꯩ ꯆꯤꯟꯕꯥꯜ ꯂꯥꯟꯕ ꯉꯝꯈꯤꯗ꯭ꯔꯦ꯫ ꯅꯨꯄꯤ ꯑꯣꯏꯕꯤ ꯃꯄꯣꯛ ꯄꯥꯡꯒꯜ ꯁꯣꯟꯕꯤ ꯑꯣꯏꯕꯇ ꯅꯠꯇꯅ ꯆꯤꯟꯕꯥꯜ ꯃꯥꯁꯨ ꯑꯣꯏꯔꯕ꯭ꯔꯥ ꯄꯥꯡꯒꯜ ꯁꯣꯟꯕꯤ? ꯑꯗꯨꯕꯨ ꯑꯣꯏꯅꯤꯡꯗꯦ ꯃꯤꯀꯨꯞꯁꯤꯗ ꯄꯥꯡꯒꯜ ꯁꯣꯟꯕꯤ꯫ ꯑꯣꯏꯖꯅꯤꯡꯏ ꯑꯃꯨꯛꯁꯨ ꯊꯧꯅꯥ ꯂꯩꯕꯤ ꯃꯩꯇꯩ ꯆꯅꯨ꯫ ꯃꯊꯪꯒꯤ ꯅꯨꯃꯤꯠꯅꯤ꯫ ꯗꯦꯕ ꯃꯌꯨꯝꯗꯒꯤ ꯁ꯭ꯀꯨꯜ ꯗ꯭ꯔꯦꯁ ꯁꯦꯠꯆꯤꯜꯂꯒ ꯂꯣꯏꯁꯤꯟꯗꯨꯅ ꯂꯥꯛꯂꯒ ꯁ꯭ꯀꯨꯜ ꯌꯧꯗ꯭ꯔꯤꯉꯩ ꯒꯥꯔꯤꯗꯨ ꯈꯥꯝꯂꯒ ꯇꯨꯃꯤꯟ ꯐꯝꯗꯨꯅ ꯂꯩ꯫ ꯇꯥꯟꯖꯥ ꯑꯗꯨꯗ ꯃꯃꯥꯟꯅꯕ ꯇꯣꯝꯊꯤꯟꯁꯨ ꯂꯥꯛꯄ ꯑꯣꯏꯕꯅ ꯗꯦꯕꯅ ꯃꯊꯟꯇ ꯂꯩꯕꯗꯨ ꯎꯕꯗ ꯆꯪꯁꯤꯜꯂꯛꯏ꯫ "ꯃꯍꯥꯁꯣꯏ, ꯀ꯭ꯂꯥꯁꯇ ꯆꯪꯁꯤꯗꯅ꯫" ꯗꯦꯕ ꯇꯣꯝꯊꯤꯟꯗ ꯇꯟꯗꯦ ꯃꯥꯟꯗꯦ ꯌꯦꯡꯗꯨꯅ ꯈꯨꯝꯂꯛꯏ꯫ "ꯁ꯭ꯀꯨꯜꯒ ꯑꯩꯒ ꯗꯨꯁꯃꯟ ꯑꯣꯏꯔꯦ꯫ ꯁ꯭ꯀꯨꯜꯒ ꯑꯩꯒ ꯗꯨꯁꯃꯟ ꯑꯣꯏꯔꯦ, ꯅꯤꯂꯝ ꯑꯗꯣ꯫ ꯑꯗꯨꯗꯤ ꯃꯩꯈꯨ ꯏꯁꯩꯗꯨꯁꯨ ꯐꯥꯔꯝꯅꯤ, ꯑꯝꯇ ꯁꯛꯂꯛꯎꯗꯅ ꯇꯥꯁꯦ꯫" ꯃꯩꯈꯨꯗꯤ ꯃꯤꯠ ꯊꯨꯞꯄꯗꯨꯗ ꯑꯃꯨꯛ ꯇꯥꯔꯒ ꯊꯃꯣꯏ ꯊꯨꯞꯄꯗꯤꯅ ꯇꯥꯗ꯭ꯔꯦ꯫ "ꯀꯔꯤ ꯑꯣꯏꯅ ꯇꯥꯔꯕ?" "ꯀꯩꯁꯨ ꯇꯥꯗ꯭ꯔꯦ, ꯅꯥꯀꯣꯡ ꯋꯥꯏ ꯆꯤꯜꯂꯅꯤꯅ꯫" ꯑꯅꯤꯗꯨ ꯑꯃꯨꯛ ꯇꯨꯃꯤꯟ ꯇꯨꯃꯤꯟ ꯂꯩꯅꯔꯕ ꯃꯇꯨꯡ, ꯁꯦꯀꯦꯟ ꯈꯔꯒꯤ ꯃꯇꯨꯡꯗ ꯇꯣꯝꯊꯤꯟꯅ ꯇꯞꯅ ꯍꯥꯏꯔꯛꯏ, "ꯚꯥꯏ, ꯅꯪꯒꯤ ꯊꯃꯣꯏꯗ ꯂꯩꯔꯤꯕ ꯑꯔꯣꯟꯕ ꯋꯥꯔꯤꯗꯣ ꯑꯩꯉꯣꯟꯗ ꯈꯪꯍꯟꯕ ꯌꯥꯗꯕ꯭ꯔꯣ? ꯅꯪ ꯉꯔꯥꯡ ꯀꯩꯗꯧꯔꯒꯦ? ꯅꯪꯅ ꯂꯣꯜꯂꯕꯁꯨ ꯅꯪꯒꯤ ꯃꯥꯏꯊꯣꯡꯗ ꯃꯃꯤ ꯇꯥꯏꯌꯦ꯫" ꯗꯦꯕ ꯅꯣꯛꯐꯦꯠ ꯇꯧꯅ ꯈꯨꯝꯂꯛꯏ, "ꯌꯥꯍꯧ ꯉꯟꯕ ꯁꯦꯟꯗ꯭ꯔꯥꯡꯅ ꯆꯦꯡ ꯃꯆꯪ ꯆꯥꯏ, ꯑꯗꯨꯒ ꯌꯥꯍꯧ ꯊꯦꯡꯕ ꯁꯦꯟꯗ꯭ꯔꯥꯡꯅ ꯅꯥꯎꯔꯤ ꯃꯔꯨ ꯆꯥꯏ ꯍꯥꯏꯗꯨꯅꯤ꯫ ꯑꯩꯗꯣ ꯌꯥꯍꯧ ꯊꯦꯡꯕ ꯁꯦꯟꯗ꯭ꯔꯥꯡ ꯑꯣꯏꯔꯨꯔꯦ, ꯑꯗꯨꯒꯤ ꯀꯥꯞꯄꯛꯄ ꯅꯥꯎꯔꯤ ꯃꯔꯨꯗꯣ ꯊꯃꯣꯏꯗ ꯑꯣꯏꯅ ꯄꯥꯜꯂꯕ, ꯑꯗ ꯊꯃꯣꯏꯁꯦ ꯀꯥꯏꯈ꯭ꯔꯦ꯫ ꯋꯥꯊꯤ ꯉꯥꯡ ꯇꯥꯅꯤꯡꯗꯦ꯫ ꯁꯨꯄꯔ ꯒ꯭ꯂꯨ ꯅꯠꯇ꯭ꯔꯁꯨ ꯑꯦꯝꯁꯤꯜꯅ ꯃꯦꯟꯁꯤ ꯌꯥꯏꯗꯅ꯫ ꯑꯦꯝꯁꯤꯜ ꯂꯩꯅꯕ ꯄꯩꯁꯥꯒ ꯂꯩꯇ꯭ꯔꯦꯗ ꯃꯍꯥꯁꯣꯏ꯫ ꯑꯗꯨꯗꯤ ꯂꯤꯗꯤꯁꯤ ꯈꯨꯡꯒꯪ ꯆꯠꯂꯨꯁꯤ꯫ ꯃꯍꯥꯁꯣꯏ ꯈꯔ ꯀꯧꯔꯒ ꯚꯦꯟ ꯑꯃ ꯅꯦꯛꯑꯒꯅꯦ, ꯒꯤꯠ ꯍꯦꯛꯇ ꯅꯝꯂꯁꯤ꯫ ꯒꯤꯠ ꯂꯥꯎꯅ ꯅꯝꯂꯤꯀꯥꯟꯗ ꯂꯣꯟꯅ ꯏꯟꯅꯔꯛꯄ ꯍꯤꯠꯂꯔꯒꯤ ꯈꯣꯡꯕꯨꯅ ꯄꯣꯄ ꯄꯣꯄ ꯇꯧꯔꯛꯂꯗꯤ?" "ꯌꯥꯔꯦ, ꯑꯗꯨꯗꯤ ꯀꯞꯆꯔꯣ, ꯇꯥꯅꯤꯡꯗꯦ꯫ ꯀꯔꯤꯅꯣ ꯑꯣꯏꯔꯣꯏꯗꯕ ꯋꯥ ꯌꯥꯝ ꯉꯥꯡꯉꯤ꯫" ꯗꯦꯕ ꯍꯟꯗꯛꯇꯤ ꯇꯣꯝꯊꯤꯟꯗ ꯂꯨꯊꯅ ꯌꯦꯡꯉꯤ꯫ ꯑꯗꯨꯒ ꯁꯣꯔꯗꯨ ꯇꯞꯅ ꯁꯥꯡꯅ ꯍꯣꯟꯗꯣꯛꯂꯒ ꯍꯥꯏꯔꯛꯏ, "ꯇꯣꯝꯊꯤꯟ, ꯑꯩꯒꯤ ꯄꯨꯟꯁꯤꯗ ꯅꯨꯄꯥ ꯅꯨꯄꯤ ꯅꯨꯡꯁꯤꯅꯕ ꯍꯥꯏꯕꯁꯦ ꯀꯔꯤꯅꯣ ꯈꯪꯗ꯭ꯔꯤ꯫ ꯑꯗꯨꯕꯨ ꯏꯊꯥ ꯊꯥꯖꯗꯅ ꯑꯩꯅ ꯑꯅꯥꯃꯤꯀꯥꯕꯨ ꯎꯕ ꯃꯤꯀꯨꯞꯇꯨꯗ ꯊꯃꯣꯏꯗ ꯏꯍꯨꯜ ꯑꯃꯈꯛ ꯐꯥꯎꯈꯤ꯫ ꯏꯍꯨꯜ ꯑꯗꯨꯕꯨ ꯑꯣꯏꯔ ꯃꯥꯜꯂꯦ ꯅꯨꯡꯁꯤꯕ ꯍꯥꯏꯕꯁꯦ꯫" "ꯁꯥꯕꯁ! ꯑꯗꯨꯅꯤꯗꯅ꯫ ꯑꯗꯨꯗꯤ ꯍꯦꯛꯇ ꯍꯥꯏꯖꯤꯜꯂꯁꯤ ꯀꯩꯅꯣ꯫" ꯗꯦꯕ ꯑꯔꯊ ꯌꯥꯎꯗꯕ ꯃꯤꯅꯣꯛ ꯑꯃ ꯅꯣꯛꯂꯒ ꯈꯨꯝꯂꯛꯏ, "ꯑꯣꯏꯔꯣꯏꯗ ꯚꯥꯏ꯫ ꯑꯩꯅ ꯃꯥꯒꯤ ꯐꯅꯕꯇ ꯈꯜꯂꯤꯕꯁꯦ ꯅꯨꯡꯁꯤꯕ, ꯑꯁꯦꯡꯕ ꯅꯨꯡꯁꯤꯕ ꯑꯣꯏꯔ ꯃꯥꯜꯂꯦ꯫ ꯑꯩ ꯃꯥꯒꯤ ꯄꯨꯟꯁꯤꯗ ꯌꯦꯠꯅꯤꯡꯗꯦ꯫ ꯑꯗꯨꯕꯨ ꯋꯥꯍꯩ ꯑꯃꯈꯛꯇꯤ ꯍꯥꯏꯅꯤꯡꯉꯤ꯫ ꯅꯪ ꯋꯥꯍꯩꯗꯨ ꯈꯪꯕ꯭ꯔꯥ ꯚꯥꯏ?" ꯇꯣꯝꯊꯤꯟ ꯇꯞꯅ ꯃꯀꯣꯛꯇ ꯍꯥꯏꯔꯒ, "ꯀꯔꯤ ꯋꯥꯅꯣ ꯚꯥꯏ?" "ꯀꯔꯤꯒꯨꯝꯕ ꯃꯇꯝꯗ ꯃꯥꯅ ꯑꯋꯥꯕ ꯇꯥꯕ ꯊꯣꯛꯂꯕ, ꯀꯅꯥꯒꯨꯝꯕ ꯃꯤꯑꯣꯏ ꯑꯃꯒꯤ ꯃꯇꯦꯡ ꯄꯥꯡꯂꯛꯄ ꯊꯣꯛꯂꯕꯗꯤ ꯑꯩꯕꯨ ꯅꯤꯡꯁꯤꯡꯉꯨ ꯍꯥꯏꯅꯤꯡꯉꯤ꯫" "ꯍꯣꯏꯅꯦ, ꯑꯗꯨꯕꯣꯕ, ꯍꯥꯏꯖꯤꯜꯂꯒ ꯌꯦꯡꯁꯦꯕ꯫ ꯅꯪ ꯃꯇꯤꯛ ꯆꯥꯗꯕꯁꯨ ꯅꯠꯇꯦ, ꯍꯣꯠꯅꯔꯛꯇꯧꯁꯨ ꯋꯥꯠꯂꯤ꯫" "ꯑꯗꯨꯅꯦ ꯑꯣꯏꯔꯔꯣꯏ ꯍꯥꯏꯁꯦ꯫" "ꯑꯗꯨꯕꯨ ꯀꯔꯤꯒꯤꯅꯣ?" "ꯃꯥꯏ ꯈꯪꯅꯕ ꯂꯩꯕꯅꯤ꯫" "ꯑꯦ, ꯀꯅꯥꯒ?" "ꯀ꯭ꯂꯥꯁ 12ꯀꯤ ꯂꯥꯏꯔꯤꯛ ꯍꯩꯕ ꯁꯪꯀꯔꯒ꯫" "ꯀꯩꯅꯣ, ꯆꯨꯝꯃꯕꯣ ꯍꯥꯏꯁꯦ?" "ꯆꯨꯝꯃꯦ꯫" ꯋꯥꯁꯦ ꯍꯥꯏꯔꯒ ꯗꯦꯕ ꯅꯍꯥꯟ ꯃꯌꯨꯝ ꯆꯠꯂꯨꯕ, ꯉꯔꯥꯡ ꯊꯦꯡꯅꯁꯦ ꯍꯥꯏꯔꯛꯄ, ꯂꯣꯏꯅꯅ ꯎꯈꯤꯕ ꯊꯧꯗꯣꯛ ꯄꯨꯝꯕ ꯑꯃꯠꯇ ꯆꯤꯠꯊꯗꯅ ꯂꯤꯔꯝꯃꯤ꯫ ꯇꯣꯝꯊꯤꯟꯁꯨ ꯋꯥꯔꯤꯗꯨ ꯇꯥꯔꯒ ꯁꯥꯎꯅ, "ꯑꯗꯨꯗꯤ ꯃꯥ ꯃꯤ ꯃꯆꯥꯅꯤ ꯇꯥꯛꯄꯅꯤ, ꯎꯁꯤꯠꯇꯕꯅꯤ꯫ ꯂꯦꯝꯅ ꯊꯥꯐꯝ ꯊꯣꯛꯇꯦ꯫" "ꯚꯥꯏ, ꯌꯥꯔꯦꯕ꯫ ꯑꯩꯗꯤ ꯁꯨꯞꯅꯇꯒꯤ ꯃꯥꯕꯨ ꯅꯨꯡꯁꯤ ꯍꯥꯏꯕ ꯋꯥꯍꯩꯁꯦ ꯍꯥꯏꯅꯤꯡꯕꯅꯤ꯫ ꯑꯗꯨꯕꯨ ꯋꯥꯍꯩꯁꯦ ꯍꯥꯏꯕ ꯊꯣꯛꯇ꯭ꯔꯤꯉꯩ ꯃꯥꯅ ꯑꯩꯕꯨ ꯃꯩꯅꯨꯡꯗꯅꯤ ꯂꯪꯁꯤꯜꯂꯝꯕ꯫ ꯑꯗꯨꯕꯨ ꯑꯩ ꯃꯥꯕꯨ ꯅꯨꯡꯁꯤ ꯍꯥꯏꯕꯗꯤ ꯌꯥꯅꯤꯡꯉꯤ꯫ ꯅꯣꯡꯃꯇ ꯀꯞꯇꯕ ꯑꯩꯁꯦ ꯃꯥꯕꯨ ꯅꯤꯡꯁꯤꯡꯕ ꯃꯤꯀꯨꯞꯇ ꯑꯩꯒꯤ ꯃꯤꯠꯀꯤ ꯄꯤꯁꯦ ꯇꯥꯔꯛꯀꯅꯨ ꯌꯥꯗꯦ꯫" ꯋꯥꯗꯨ ꯍꯥꯏꯔꯒ ꯗꯦꯕ ꯃꯃꯤꯠꯇꯨ ꯇꯞꯅ ꯀꯨꯞꯄꯤ꯫ ꯃꯃꯤꯠꯇꯨꯅ ꯍꯦꯛ ꯀꯨꯞꯄꯒ ꯄꯟꯗꯨꯅ ꯂꯩꯔꯝꯕ ꯇꯔꯨ ꯇꯔꯨꯕ ꯃꯤꯠꯂꯨꯒꯤ ꯄꯤꯔꯥꯡꯗꯨ ꯇꯞꯅ ꯁꯤꯟꯊꯔꯛꯏ꯫ ꯅꯨꯄꯥꯗꯤ ꯅꯨꯡꯁꯤꯕ ꯈꯪꯗꯕ꯭ꯔꯥ? ꯅꯨꯄꯥꯗꯤ ꯀꯞꯇꯕ ꯉꯝꯕ꯭ꯔꯥ? ꯊꯃꯣꯏ ꯅꯨꯡꯒꯨꯝ ꯀꯟꯕ ꯅꯨꯄꯥ ꯑꯣꯏꯕꯩ ꯃꯆꯠꯂꯥ? ꯅꯠꯇꯦ, ꯄꯨꯝꯅꯃꯛ ꯈꯨꯟꯅꯥꯏꯁꯤꯅ ꯌꯦꯡꯕ ꯃꯤꯠꯌꯦꯡꯅꯤ ꯅꯨꯄꯥ ꯑꯣꯏꯕ ꯈꯨꯗꯤꯡꯗ꯫ ꯑꯗꯨꯕꯨ ꯅꯨꯄꯥꯁꯨ ꯊꯃꯣꯏ ꯄꯥꯜꯂꯤ꯫ ꯅꯨꯡꯁꯤꯕ ꯃꯁꯛ ꯈꯪꯗꯨꯅ ꯀꯥꯏꯅꯕꯒꯤ ꯃꯩꯆꯥꯛ ꯐꯥꯎꯏ꯫ ꯃꯤꯠꯂꯨ ꯄꯤꯔꯥꯡ ꯁꯤꯟꯊꯔꯤ꯫ ꯇꯣꯝꯊꯤꯟ ꯇꯞꯅ ꯗꯦꯕꯒꯤ ꯄꯤꯔꯥꯡ ꯃꯔꯤꯛꯇꯨ ꯈꯨꯠꯁꯥꯗꯨꯅ ꯅꯥꯟꯊꯣꯛꯂꯒ ꯇꯩꯊꯣꯛꯂꯒ, "ꯁꯦꯕꯥꯏ, ꯀꯞꯀꯅꯨ꯫ ꯑꯩ ꯅꯨꯡꯉꯥꯏꯇꯦꯕ꯫ ꯃꯥ ꯅꯠꯇꯕ ꯅꯨꯄꯤ ꯃꯌꯥꯝ ꯑꯃꯁꯨ ꯂꯩꯔꯤꯁꯤꯗꯤ꯫ ꯂꯥꯛꯑꯣ, ꯀ꯭ꯂꯥꯁꯇ ꯌꯥꯎꯔꯁꯦ꯫ ꯚꯥꯏ, ꯅꯪ ꯉꯁꯤꯗꯤ ꯑꯩꯕꯨ ꯁꯥꯎꯔꯅꯨ꯫ ꯑꯩ ꯀ꯭ꯂꯥꯁꯇ ꯌꯥꯎꯔꯔꯣꯏ꯫ ꯅꯪ ꯌꯥꯎꯔꯣ꯫ ꯀꯩꯅꯣ, ꯅꯪ ꯅꯊꯟꯇ ꯀꯃꯥꯏ ꯊꯅꯝꯗꯣꯏꯅꯣ? ꯑꯗꯨꯗꯤ ꯑꯩꯁꯨ ꯌꯥꯎꯔꯔꯣꯏ꯫ ꯚꯥꯏ, ꯃꯔꯩ ꯇꯧꯅꯨ, ꯄ꯭ꯂꯤꯖ꯫ ꯅꯪ ꯌꯥꯎꯔꯣ꯫ ꯑꯩ ꯍꯣꯔꯦꯟ ꯐꯥꯎ ꯁꯤꯗ ꯂꯩꯔꯝꯒꯦꯕ꯫" ꯇꯣꯝꯊꯤꯟꯁꯨ ꯑꯣꯏꯔꯔꯣꯏ ꯈꯪꯂꯗꯨꯅ, "ꯐꯔꯦ, ꯐꯔꯦ꯫ ꯑꯗꯨꯕꯨ ꯅꯪ ꯁꯤꯗꯒꯤ ꯂꯦꯡꯗꯅꯗꯤ ꯂꯩꯔꯝꯃꯨꯀꯣ꯫" "ꯍꯣꯏ ꯚꯥꯏ, ꯆꯪꯉꯣ꯫" ꯑꯁꯨꯝꯅ ꯗꯦꯕ ꯊꯅꯝꯂꯒ ꯇꯣꯝꯊꯤꯜꯁꯨ ꯁ꯭ꯀꯨꯜꯗ ꯆꯪꯂꯛꯇꯨꯅ ꯃꯥꯒꯤ ꯀ꯭ꯂꯥꯁꯔꯨꯝꯗ ꯆꯪꯂꯛꯄꯗ ꯖꯦꯛ, ꯖꯣꯟꯁꯟ, ꯈꯨꯁꯤ, ꯔꯤꯒꯥꯂꯤꯅꯤ, ꯂꯣꯏꯅꯅ ꯑꯅꯥꯃꯤꯀꯥ, ꯃꯈꯣꯏ ꯃꯉꯥꯗꯨ ꯃꯌꯥ ꯍꯤꯒꯠꯇꯨꯅ ꯋꯥꯔꯤ ꯁꯥꯗꯨꯅ ꯂꯩꯔꯝꯃꯤ꯫ ꯇꯣꯝꯊꯤꯟ ꯆꯪꯉꯛꯄ ꯎꯕꯗ ꯖꯣꯟꯁꯟꯅ, "ꯀꯩꯅꯣ, ꯗꯦꯕ ꯂꯥꯛꯑꯣꯏ ꯍꯥꯏꯕ꯭ꯔꯣ?" "ꯂꯥꯛꯇꯧ ꯃꯥꯟꯗꯦ ꯚꯥꯏ꯫" ꯖꯦꯛꯅ, "ꯀꯩꯅꯣ, ꯃꯥꯕꯨ ꯅꯥꯔꯦꯒ ꯍꯥꯏꯕ꯭ꯔꯣ?" "ꯎꯝ, ꯅꯥꯔꯦ꯫" "ꯀꯩ ꯑꯣꯏꯅ ꯅꯥꯔꯤꯅꯣ?" ꯑꯅꯥꯃꯤꯀꯥꯅ ꯇꯍꯥ ꯇꯍꯥ ꯍꯪꯂꯛꯄꯅꯤ꯫ ꯇꯣꯝꯊꯤꯟ ꯑꯅꯥꯃꯤꯀꯥꯗ ꯍꯥꯏꯐꯦꯠ ꯌꯦꯡꯂꯒ ꯍꯥꯏꯔꯛꯏ, "ꯈꯪꯗꯦ, ꯀꯔꯤ ꯑꯣꯏꯅ ꯉꯝꯗꯕꯅꯣ꯫ ꯑꯗꯨꯕꯨ ꯑꯩꯅ ꯍꯥꯏꯅꯤꯡꯕꯗꯤ, ꯊꯃꯣꯏ ꯍꯥꯏꯕ ꯄꯣꯠꯁꯛꯁꯦ ꯊꯣꯠꯁꯨ ꯌꯥꯝ ꯊꯣꯠꯄꯅꯦ, ꯑꯃꯨꯛꯁꯨ ꯅꯨꯡꯗꯒꯤ ꯍꯦꯟꯅ ꯀꯟꯕꯅꯦ, ꯀꯥꯏꯒꯟꯕ ꯑꯃꯁꯨ ꯑꯣꯏꯕꯅꯦ꯫ ꯑꯗꯨꯕꯨ ꯀꯥꯏꯈꯤꯕ ꯊꯃꯣꯏꯗꯨꯗꯤ ꯑꯃꯨꯛ ꯍꯟꯅ ꯁꯝꯖꯤꯟꯕꯗ ꯈꯔ ꯋꯥꯅ ꯊꯣꯛꯄꯅꯦ꯫ ꯑꯗꯨꯅ ꯅꯨꯡꯁꯤꯕꯕꯨ ꯏꯀꯥꯏ ꯈꯨꯝꯅꯕ ꯉꯝꯗ꯭ꯔꯕꯁꯨ, ꯊꯃꯣꯏ ꯑꯃꯕꯨꯗꯤ ꯊꯃꯣꯏ ꯑꯃꯅ ꯏꯀꯥꯏ ꯈꯨꯝꯅꯒꯗꯕꯅꯤ꯫ ꯃꯤ ꯑꯃꯒꯤ ꯊꯃꯣꯏꯕꯨ ꯏꯀꯥꯏ ꯈꯨꯝꯅꯕ ꯉꯝꯗ꯭ꯔꯕ ꯃꯤꯁꯛꯇꯨꯗꯤ ꯈꯨꯟꯅꯥꯏꯁꯤꯗ ꯍꯤꯡꯂꯨꯕꯒꯤ ꯀꯥꯟꯅꯕ ꯂꯩꯇꯦ꯫ ꯁꯤꯈꯤꯕꯅ ꯍꯦꯟꯅ ꯐꯩ꯫" ꯋꯥꯗꯨ ꯍꯥꯏꯔꯒ ꯇꯣꯝꯊꯤꯟ ꯃꯥꯒꯤ ꯐꯝꯐꯝꯗ ꯆꯠꯇꯨꯅ ꯐꯝꯈ꯭ꯔꯦ꯫ ꯑꯗꯨꯕꯨ ꯑꯅꯥꯃꯤꯀꯥꯗꯤ ꯇꯣꯝꯊꯤꯟꯅ ꯍꯥꯏꯔꯤꯕ ꯋꯥꯍꯩꯁꯤꯡ ꯑꯗꯨꯒꯤ ꯋꯥꯍꯟꯊꯣꯛ ꯈꯪꯕꯅ ꯊꯃꯣꯏꯗ ꯊꯥꯡꯁꯥꯡ ꯑꯃ ꯄꯥꯏꯗꯨꯅ ꯊꯨꯝꯅ ꯊꯤꯟꯕꯒꯤ ꯆꯩꯅꯥꯒ ꯃꯥꯟꯅꯅ ꯊꯤꯜꯂꯔꯦ ꯍꯟꯖꯤꯟ ꯍꯟꯖꯤꯟ꯫ ꯆꯩꯅꯥꯁꯤꯡ ꯑꯗꯨꯕꯨ ꯈꯥꯡꯂꯤ ꯍꯥꯏꯕ ꯇꯥꯛꯄꯒꯨꯝ ꯑꯅꯥꯃꯤꯀꯥꯒꯤ ꯃꯤꯠꯂꯨꯗꯒꯤ ꯄꯤꯔꯥꯡꯁꯨ ꯇꯞꯅ ꯆꯤꯟꯊꯔꯛꯂꯝꯃꯤ꯫ ꯑꯃꯨꯛꯁꯨ ꯑꯅꯥꯃꯤꯀꯥ ꯃꯃꯥꯟꯅꯕꯤꯁꯤꯡꯅ ꯎꯈꯤꯅꯤ ꯄꯥꯈꯠꯅ ꯃꯄꯤꯗꯨ ꯐꯠ ꯐꯠ ꯅꯥꯟꯗꯨꯅ ꯇꯩꯊꯣꯛꯏ꯫ ꯂꯣꯟꯅ ꯁꯤꯟꯊꯕ ꯄꯤꯔꯥꯡ ꯂꯣꯟꯅ ꯇꯩꯊꯣꯛꯄ ꯃꯍꯧꯁꯥꯅꯤ꯫ ꯑꯔꯣꯟꯕ ꯄꯤꯔꯥꯡꯒꯤ ꯇꯩꯊꯣꯛꯅꯕ ꯃꯄꯨ ꯂꯩꯖꯗꯦ꯫ ꯇꯥꯍꯟꯅꯤꯡꯕꯅꯤ ꯃꯥꯏꯊꯣꯡꯗ ꯈꯨꯠꯁꯥꯒꯤ ꯃꯃꯤ, ꯃꯤꯠꯂꯨ ꯄꯤꯔꯥꯡ ꯇꯩꯊꯣꯛꯄꯤꯅꯕ꯫ ꯑꯗꯨꯕꯨ ꯑꯣꯏꯊꯣꯛꯇ꯭ꯔꯦ꯫ ꯇꯩꯊꯣꯛꯍꯟꯅꯤꯡꯕ ꯈꯨꯠꯁꯥꯅ ꯃꯤꯠꯂꯨ ꯄꯤꯔꯥꯡ ꯎꯕꯤꯗ꯭ꯔꯦ꯫ ꯎꯍꯟꯅꯤꯡꯏ ꯍꯟꯖꯤꯟ ꯍꯟꯖꯤꯟ, ꯑꯗꯨꯕꯨ ꯑꯣꯏꯊꯣꯛꯇ꯭ꯔꯦ꯫ ꯃꯄꯣꯛꯁꯤꯒꯤ ꯑꯣꯏꯊꯣꯛꯇ꯭ꯔꯦ꯫ ꯃꯤꯠꯂꯨ ꯄꯤꯔꯥꯡ ꯇꯩꯊꯣꯛꯄꯤꯕ ꯑꯣꯏꯊꯣꯛꯇ꯭ꯔꯦ꯫ ꯃꯤꯀꯨꯞꯁꯤꯗꯗꯤ ꯍꯥꯏꯅꯤꯡꯏ, ꯅꯨꯡꯁꯤꯕꯁꯦ ꯄꯥꯞꯅꯤ꯫ ꯐꯣꯡꯗꯣꯛꯄ ꯉꯝꯗꯕ ꯅꯨꯡꯁꯤꯕꯅ ꯅꯣꯔꯣꯛꯀꯤ ꯀꯣꯝꯗ ꯄꯨꯊꯕꯒꯨꯝꯕꯅꯤ꯫ ꯉꯥꯏꯍꯥꯛꯀꯤ ꯃꯇꯨꯡꯗ ꯕꯦꯜꯁꯨ ꯇꯥꯗꯨꯅ ꯃꯌꯥꯝꯗꯨ ꯑꯦꯁꯦꯝꯕ꯭ꯂꯤ ꯂꯦꯞꯄꯒꯤ ꯃꯔꯤ ꯃꯔꯤ ꯀꯨꯝꯊꯔꯛꯄꯗ ꯑꯅꯥꯃꯤꯀꯥ ꯇꯣꯝꯊꯤꯟꯒꯤ ꯃꯅꯥꯛꯇ ꯁꯠ ꯆꯪꯁꯤꯟꯗꯨꯅ ꯍꯥꯏꯔꯛꯏ, "ꯍꯣꯔꯦꯟ ꯕ꯭ꯔꯦꯛꯇ ꯑꯝꯇ ꯊꯦꯡꯅꯕ ꯌꯥꯒꯗ꯭ꯔꯥ, ꯇꯣꯝꯊꯤꯟ?" "ꯀꯔꯤ ꯑꯃꯨꯛ ꯍꯥꯏꯒꯦ ꯍꯥꯏꯔꯤꯕꯅꯣ? ꯄꯨꯝꯅꯃꯛꯅ ꯇꯔꯥꯏꯅ ꯈꯜꯂꯕꯁꯨ ꯑꯩꯒꯤ ꯃꯔꯨꯞꯀꯤ ꯄꯤꯔꯥꯡꯗꯤ ꯑꯩꯅ ꯍꯛꯆꯤꯟꯅ ꯂꯧꯏ꯫" "ꯄꯤꯔꯥꯡ ꯑꯗꯨꯒꯤ ꯋꯥꯍꯟꯊꯣꯛ ꯑꯗꯣ ꯍꯟꯅꯕꯅꯦ ꯑꯩꯅ ꯍꯣꯔꯦꯟ ꯑꯝꯇ ꯎꯅꯁꯦ ꯍꯥꯏꯁꯦ꯫" "ꯐꯔꯦ, ꯑꯗꯨꯗꯤ ꯍꯣꯔꯦꯟ ꯈꯟꯅꯔꯁꯤ꯫ ꯅꯪꯁꯨ ꯑꯦꯁꯦꯝꯕ꯭ꯂꯤ ꯂꯦꯞꯂꯨꯔꯣ, ꯑꯩꯁꯨ ꯀꯨꯝꯃꯦꯀꯣ꯫" ꯋꯥꯗꯨ ꯍꯥꯏꯔꯝꯂꯒ ꯇꯣꯝꯊꯤꯟ ꯄ꯭ꯔꯞ ꯄ꯭ꯔꯞ ꯀꯨꯝꯊꯈ꯭ꯔꯦ꯫ ꯉꯥꯏꯍꯥꯛꯀꯤ ꯃꯇꯨꯡꯗ ꯑꯦꯁꯦꯝꯕ꯭ꯂꯤꯗꯨꯁꯨ ꯂꯣꯏꯔꯗꯨꯅ ꯀ꯭ꯂꯥꯁꯇꯨ ꯃꯊꯪ ꯃꯊꯪ ꯍꯧꯈ꯭ꯔꯦ꯫ ꯅꯤꯇꯦꯁꯅ, "ꯚꯥꯏ, ꯑꯃꯨꯛꯇꯪꯒ ꯇꯛꯁꯤꯟꯁꯤꯔꯣ ꯑꯅꯥꯃꯤꯀꯥꯗꯣ?" "ꯀ꯭ꯂꯥꯁ ꯀꯟꯅ ꯇꯧꯔꯤꯁꯤꯗ ꯅꯪꯒꯤ ꯋꯥꯔꯤꯗꯣ ꯃꯇꯥꯡ ꯌꯥꯝ ꯆꯥꯗꯦꯅꯦ ꯃꯤꯅꯥꯏ ꯅꯪꯕꯣ꯫" "ꯅꯪꯒꯤ ꯈꯟꯕꯤꯔꯤꯕꯅꯤꯅ ꯑꯩꯒꯤꯁꯦ꯫ ꯑꯣꯖꯥꯅ ꯄꯔꯥ ꯇꯥꯛꯂꯤꯀꯥꯟ ꯅꯠꯇ꯭ꯔꯗꯤ ꯅꯪꯁꯦ ꯑꯩꯒꯤ ꯋꯥꯈꯜ ꯈꯟꯅꯕ ꯃꯇꯝ ꯂꯩꯇ꯭ꯔꯕꯅꯤꯅꯦ꯫ ꯑꯇꯩ ꯃꯇꯝꯗꯗꯤ ꯏꯇꯨꯒꯤ ꯑꯣꯏꯅ ꯈꯜꯂꯦ꯫ ꯀꯣꯏꯁꯨ ꯀꯣꯏꯗꯅ꯫" "ꯇꯨꯃꯤꯟ ꯂꯩꯌꯨ ꯁꯪꯀꯔ꯫ ꯍꯧꯗꯣꯡ ꯂꯝꯕꯣꯏꯕꯅ ꯃꯤꯔꯛꯅꯔ ꯌꯦꯡꯂꯒ ꯉꯥꯔꯤ ꯆꯥꯕꯒꯤ ꯋꯥꯔꯤ ꯅꯠꯇꯦ ꯁꯥꯟꯅꯔꯤꯁꯦ꯫ ꯊꯃꯣꯏꯒꯤ, ꯈꯪꯉꯦꯗꯅ, ꯊꯃꯣꯏꯒꯤ ꯋꯥ꯫" "ꯅꯪꯒꯤ ꯊꯃꯣꯏꯁꯦ ꯃꯔꯣꯟ ꯌꯥꯝ ꯊꯣꯛꯏꯀꯣ꯫ ꯈꯔ ꯇꯧꯔꯛꯀꯅꯤ꯫ ꯌꯥꯔꯦ, ꯑꯗꯨꯗꯤ ꯂꯥꯏꯔꯤꯛꯇꯅꯦ ꯑꯃꯨꯛ ꯃꯥꯏꯁꯦ ꯑꯣꯟꯁꯤꯟꯁꯤꯗꯅ꯫" ꯑꯁꯨꯝꯅ ꯀ꯭ꯂꯥꯁꯇꯨꯁꯨ ꯃꯊꯪ ꯃꯊꯪ ꯇꯧꯗꯨꯅ ꯕ꯭ꯔꯦꯛ ꯊꯥꯕꯒꯤ ꯃꯇꯝꯗꯨ ꯌꯧꯔꯛꯂꯝꯃꯤ꯫ ꯁꯣꯝꯗꯅ ꯗꯦꯕꯅ ꯆꯦꯜꯂꯤꯕ ꯒꯥꯔꯤꯁꯤꯡ ꯑꯗꯨ ꯑꯁꯨꯝ ꯌꯦꯡꯗꯨꯅ ꯂꯩ꯫ ꯑꯃ ꯆꯠꯈꯤꯕꯒ ꯑꯃ ꯂꯥꯛꯄ, ꯑꯃ ꯆꯠꯈꯤꯕꯒ ꯑꯃ ꯂꯥꯛꯄ꯫ ꯖꯤꯔꯤ ꯖꯤꯔꯤ ꯉꯥꯏꯍꯥꯛꯇꯁꯨ ꯂꯦꯞꯇꯕ, ꯁꯨꯡꯂꯦꯡ ꯂꯦꯡꯗꯕ ꯁꯣꯔꯣꯛꯁꯤꯅ ꯃꯤꯑꯣꯏꯕꯒꯤ ꯊꯃꯣꯏꯔꯥ? ꯑꯃꯨꯛꯁꯨ ꯖꯤꯔꯤ ꯖꯤꯔꯤ ꯆꯦꯜꯂꯤꯕ ꯒꯥꯔꯤꯁꯤꯡ ꯑꯁꯤꯅ ꯃꯤꯑꯣꯏꯕꯒꯤ ꯄꯨꯟꯁꯤꯗ ꯊꯦꯡꯅꯕ ꯃꯈꯜ ꯀꯌꯥꯒꯤ ꯃꯤꯑꯣꯏꯕꯁꯤꯡ ꯑꯁꯤꯔꯥ? ꯅꯣꯛꯅꯤꯡꯏ꯫ ꯈꯜꯂꯨꯕꯗ ꯅꯣꯛꯅꯤꯡꯏ꯫ ꯈꯟꯖꯤꯜꯂꯨꯕꯗ ꯄꯨꯝꯅꯃꯛ ꯃꯥꯒꯤ ꯃꯥꯒꯤ ꯑꯣꯏꯕ ꯋꯥꯈꯜꯅ ꯁꯥꯒꯠꯄ ꯋꯥꯍꯟꯊꯣꯛ ꯑꯃꯃꯝ ꯑꯗꯨꯃꯛ ꯂꯣꯏꯅꯗꯨꯅ ꯂꯩꯔꯝꯕ꯫ ꯗꯦꯕ ꯂꯝꯕꯤꯗ ꯑꯁꯨꯝ ꯌꯦꯡꯕꯗꯨꯗ ꯑꯣꯇꯣ ꯑꯃꯅ ꯑꯁꯨꯝ ꯊꯧꯔꯛꯂꯒ ꯍꯥꯏꯐꯦꯠ ꯈꯥꯝꯗꯨꯅ ꯂꯩꯕꯗꯨ ꯎꯕꯗ ꯈꯪꯍꯧꯗꯅ ꯆꯤꯝꯕꯥꯜ ꯑꯗꯨ ꯍꯥꯏꯐꯦꯠ ꯆꯤꯡꯂꯒ ꯅꯣꯛꯂꯗꯨꯅ ꯃꯆꯤꯟꯗ ꯃꯨꯔꯨꯝ ꯃꯨꯔꯨꯝ ꯁꯣꯜꯂꯤ꯫ ꯑꯣ, ꯂꯝꯕꯤꯁꯤꯅ ꯑꯍꯣꯡꯕ ꯅꯥꯏꯗꯕ ꯅꯨꯄꯥꯒꯤ ꯊꯃꯣꯏꯔꯥ? ꯉꯥꯏꯍꯥꯛ ꯈꯥꯝꯗꯨꯅ ꯂꯩꯔꯝꯕ ꯑꯣꯇꯣ ꯑꯁꯤꯅ ꯑꯍꯣꯡꯕ ꯅꯥꯏꯕ ꯅꯨꯄꯤꯒꯤ ꯊꯃꯣꯏꯔꯥ? ꯅꯨꯡꯁꯤ ꯇꯥ ꯇꯧꯒꯦ ꯍꯥꯏꯗꯨꯅ ꯂꯦꯞꯂꯝꯕ꯫ ꯋꯥꯍꯩꯁꯤꯡ ꯑꯗꯨ ꯃꯆꯤꯟꯗ ꯃꯨꯔꯨꯝ ꯃꯨꯔꯨꯝ ꯁꯣꯜꯂꯒ ꯗꯦꯕ ꯑꯃꯨꯛꯁꯨ ꯅꯣꯛꯐꯦꯠ ꯇꯧꯔꯛꯏ꯫ ꯆꯤꯝꯕꯥꯜꯗ ꯅꯣꯛꯑꯦ ꯍꯥꯏꯗꯨꯅ ꯊꯃꯣꯏ ꯋꯥꯗꯕꯗꯤ ꯅꯠꯇꯦ꯫ ꯃꯤꯠꯂꯨ ꯄꯤꯔꯥꯡ ꯁꯤꯟꯊꯗ꯭ꯔꯦ ꯍꯥꯏꯗꯨꯅ ꯀꯞꯇ꯭ꯔꯦ ꯍꯥꯏꯕ ꯌꯥꯒꯗ꯭ꯔꯥ? ꯄꯨꯝꯅꯃꯛ ꯃꯪꯂꯥꯅꯤ, ꯃꯪꯐꯥꯎꯅꯗꯕ꯫ ꯁ꯭ꯀꯨꯜꯗꯅ ꯍꯥꯏꯅꯈꯤꯕ ꯃꯇꯨꯡ ꯏꯟꯅ ꯇꯣꯝꯊꯤꯟꯒ ꯑꯅꯥꯃꯤꯀꯥꯒ ꯂꯩꯔꯤꯕ ꯕꯦꯔꯦꯟꯗꯥ ꯃꯇꯦꯛ ꯑꯗꯨꯗ ꯂꯦꯞꯇꯨꯅ ꯋꯥꯔꯤ ꯁꯥꯟꯅꯔꯤ꯫ ꯑꯅꯥꯃꯤꯀꯥꯅ, "ꯇꯣꯝꯊꯤꯟ, ꯅꯪꯅ ꯌꯦꯡꯂꯤꯕ ꯃꯤꯠꯌꯦꯡ ꯑꯗꯣ ꯑꯩ ꯂꯥꯜꯂꯦ ꯍꯥꯏꯕꯗꯤ ꯍꯥꯏꯔꯣꯏ꯫ ꯅꯣꯡꯃ ꯅꯠꯇ꯭ꯔꯒ ꯅꯣꯡꯃ ꯑꯗꯨꯃꯛ ꯈꯪꯖꯔꯛꯀꯅꯤ꯫ ꯑꯗꯨꯕꯨ ꯑꯩ ꯗꯦꯕꯒ ꯑꯃꯨꯛꯇ ꯎꯅꯍꯜꯂꯣ꯫ ꯃꯥꯒ ꯁꯦꯡꯗꯣꯛꯅꯕ ꯇꯥꯟꯖꯥ ꯑꯃꯗꯤ ꯄꯤꯕꯤꯌꯨ꯫" ꯀꯔꯤ ꯑꯃꯨꯛ ꯍꯥꯏꯔꯒ ꯃꯥꯒꯤ ꯊꯃꯣꯏ ꯊꯨꯒꯥꯏꯒꯗꯧꯔꯤ? ꯇꯣꯝꯊꯤꯟ, ꯅꯈꯣꯏꯁꯨ ꯑꯃꯨꯛ ꯅꯨꯄꯤ ꯑꯣꯏꯅ ꯄꯣꯛꯎ꯫ ꯃꯇꯝꯗꯨꯗ ꯅꯨꯄꯤ ꯑꯣꯏꯕꯤꯅ ꯀꯌꯥꯒꯤ ꯃꯇꯤꯛ ꯋꯥꯅ ꯂꯦꯟꯕ ꯍꯥꯏꯕꯗꯣ ꯅꯣꯏꯁꯨ ꯈꯪꯒꯅꯤ꯫ ꯏꯁꯥ ꯏꯊꯟꯗ ꯅꯨꯄꯤ ꯑꯣꯏꯕꯒꯤ ꯄꯨꯟꯁꯤꯁꯦ ꯋꯥꯔꯧꯕ ꯄꯣꯛꯑꯦ꯫ ꯀꯔꯤꯒꯤ ꯑꯩꯈꯣꯏꯕꯨ ꯏꯉꯧ ꯉꯧꯕ ꯆꯦꯕꯥꯡ ꯑꯣꯏꯍꯜꯂꯤꯕꯅꯣ ꯍꯥꯏꯗꯨꯅ꯫ ꯑꯉꯧꯕ ꯆꯦꯕꯥꯡ ꯑꯣꯏꯕꯗꯨꯅꯁꯨ ꯑꯣꯏꯕ ꯇꯥꯏ, ꯅꯨꯄꯤꯅ ꯁꯛꯂꯣꯟ ꯌꯥꯝꯂꯤꯕ꯫ ꯁꯛꯂꯣꯟ ꯃꯌꯥꯝꯗꯨꯒꯤ ꯃꯔꯝꯗ ꯂꯩꯔꯤꯕꯗꯤ ꯑꯃꯈꯛꯇꯅꯤ꯫ ꯑꯗꯨꯗꯤ ꯉꯁꯤꯅ ꯀꯔꯝꯕ ꯁꯛꯂꯣꯟ ꯑꯃꯒꯤ? ꯑꯅꯥꯃꯤꯀꯥ ꯅꯣꯡꯃꯤ ꯅꯣꯡꯃꯤ ꯇꯧꯗꯨꯅ, "ꯅꯪꯒꯤ ꯋꯥꯈꯜꯗ ꯑꯩ ꯋꯥꯔꯧꯕ ꯂꯩꯇꯦ, ꯄꯦꯟꯗꯕꯁꯨ ꯂꯩꯇꯦ, ꯈꯟꯐꯝ ꯊꯣꯛꯄꯅꯤ꯫ ꯑꯗꯨꯕꯨ ꯑꯩꯗꯤ ꯁꯛꯂꯣꯟ ꯄꯨꯕꯤ ꯃꯩꯇꯩ ꯅꯨꯄꯤꯗꯤ ꯅꯠꯇꯦ꯫" ꯃꯤꯡꯁꯦꯜꯁꯦ ꯌꯥꯝꯅ ꯀꯥꯟꯅꯕ ꯑꯔꯪꯕ ꯄꯣꯠꯁꯛ ꯑꯃꯗꯤ ꯑꯣꯏ꯫ ꯑꯗꯨꯕꯨ ꯃꯤꯡꯁꯦꯜ ꯑꯗꯨꯒꯤ ꯑꯀꯥꯏꯕ ꯃꯆꯦꯠꯇꯨꯗꯤ ꯈꯨꯠꯇ ꯈꯣꯡꯗ ꯊꯤꯜꯂꯒ ꯆꯩꯅꯥ ꯈꯛꯇꯃꯛ ꯄꯤꯔꯔꯤ꯫ ꯃꯁꯤꯅꯁꯨ ꯑꯣꯏꯕ ꯇꯥꯏ, ꯑꯀꯥꯏꯕ ꯃꯤꯡꯁꯦꯜꯗ ꯁꯛ ꯌꯦꯡꯍꯩꯗꯦ ꯍꯥꯏꯅꯩꯕꯁꯦ꯫ ꯅꯪꯒꯤ ꯋꯥꯈꯜꯗ ꯑꯩꯕꯨ ꯑꯀꯥꯏꯕ ꯃꯤꯡꯁꯦꯜꯅꯦ ꯍꯥꯏꯅ ꯈꯜꯂꯤꯕꯗꯣ ꯆꯨꯝꯂꯝꯕꯗꯤ ꯌꯥꯏ, ꯅꯪꯒꯤ ꯑꯣꯏꯕ ꯋꯥꯈꯜꯗ꯫ ꯑꯗꯨꯕꯨ ꯄꯣꯠꯁꯛ ꯑꯃꯕꯨ ꯃꯁꯛ ꯃꯑꯣꯡ ꯈꯛ ꯌꯦꯡꯂꯒ ꯃꯒꯨꯟ ꯂꯦꯞꯄꯗꯤ ꯂꯥꯟꯒꯅꯤ꯫ ꯃꯨꯛꯁꯨꯛ ꯃꯨꯕ ꯀꯣꯀꯤꯜꯅ ꯅꯨꯡꯁꯤꯕ ꯈꯣꯟꯖꯦꯜꯅ ꯈꯣꯡꯉꯦ꯫ ꯐꯖꯩ ꯍꯥꯏꯅꯕ ꯋꯥꯔꯛꯀꯤ ꯇꯌꯥꯜ ꯍꯨꯒꯤ ꯃꯁꯛꯅꯦ꯫ ꯅꯨꯄꯤ ꯑꯣꯏꯕꯤ ꯑꯩꯈꯣꯏꯁꯦ ꯑꯃꯨꯛꯁꯨ ꯏꯁꯤꯡꯅꯦ꯫ ꯑꯩꯅ ꯂꯦꯞꯂꯨꯕ ꯄꯥꯇ꯭ꯔ ꯑꯗꯨꯒꯤ ꯃꯇꯨꯡ ꯏꯟꯅ ꯃꯆꯨ ꯑꯣꯟꯕ꯫ ꯑꯗꯨꯅ ꯉꯁꯤꯗꯤ ꯑꯩꯁꯨ ꯇꯣꯉꯥꯟꯕ ꯄꯥꯇ꯭ꯔ ꯑꯃꯒ ꯂꯣꯏꯅꯔꯨꯕꯅ ꯑꯩꯕꯨ ꯃꯆꯨ ꯂꯥꯟꯅ ꯎꯕꯅꯦ꯫ ꯐꯔꯦ, ꯋꯥꯔꯤꯁꯦ ꯑꯃꯔꯣꯝꯗ ꯆꯠꯈꯤꯗꯧꯔꯦ꯫ ꯍꯌꯦꯡꯗꯣ ꯑꯩꯁꯨ ꯁ꯭ꯀꯨꯜ ꯂꯥꯛꯑꯔꯣꯏ꯫ ꯄꯨꯡ 11 ꯇꯥꯕꯗ ꯀꯪꯂꯥ ꯃꯃꯥꯡꯗ ꯂꯩꯕꯤꯔꯝꯃꯣ ꯍꯥꯏꯕꯤꯌꯨ꯫ ꯆꯠꯀꯗꯕ ꯅꯠꯇꯦ, ꯃꯐꯝꯗꯨꯗ ꯑꯁꯨꯝ ꯋꯥꯔꯤ ꯁꯥꯒꯗꯧꯅꯤ꯫ ꯋꯥꯁꯦ ꯍꯥꯏꯔꯝꯂꯒ ꯑꯅꯥꯃꯤꯀꯥ ꯀꯥꯗ ꯑꯃꯨꯛ ꯄ꯭ꯔꯞ ꯄ꯭ꯔꯞ ꯆꯪꯈ꯭ꯔꯦ꯫ ꯃꯇꯥꯡ ꯑꯁꯤꯗ ꯂꯥꯏꯅꯤꯡꯍꯜ ꯏꯕꯨꯡꯉꯣ ꯅꯥꯎꯔꯤꯌꯥ ꯐꯨꯂꯣꯅ ꯏꯈꯤꯕ ꯑꯄꯣꯛꯄ ꯃꯄꯨꯒꯤ ꯇꯨꯡꯅꯐꯝ ꯍꯥꯏꯕ ꯀꯕꯤꯇꯥꯒꯤ ꯁꯔꯨꯛꯇ ꯀꯌꯥꯒꯤ ꯃꯇꯤꯛ ꯅꯤꯡꯊꯤꯅ ꯃꯆꯥ ꯈꯥꯏꯅ ꯁꯩꯊꯥꯔꯤꯕ ꯃꯤꯑꯣꯏꯕꯒꯤ ꯃꯒꯨꯟ, ꯂꯣꯏꯅꯅ ꯃꯄꯥꯟ ꯊꯣꯡꯒꯤ ꯀꯨꯌꯣꯝꯅ ꯃꯤꯑꯣꯏꯕꯒꯤ ꯃꯁꯛ ꯂꯦꯞꯄꯒꯤ꯫ ꯑꯅꯥꯃꯤꯀꯥꯅ ꯆꯠꯈ꯭ꯔꯕꯁꯨ ꯇꯣꯝꯊꯤꯟꯗꯤ ꯃꯁꯥꯅ ꯃꯁꯥꯗ ꯋꯥꯍꯪ ꯀꯌꯥ ꯑꯃꯗꯤ ꯍꯪꯖꯔꯤ꯫ ꯑꯗꯨ ꯑꯉꯥꯡ ꯑꯣꯏꯔꯤꯕꯤ ꯅꯨꯄꯤ ꯑꯃꯅ ꯑꯗꯨꯛ ꯃꯒꯨꯟ ꯂꯩꯕ ꯋꯥꯍꯟꯊꯣꯛ ꯌꯥꯝꯕ ꯋꯥꯉꯥꯡꯗꯨ ꯉꯥꯡꯂꯛꯄ ꯃꯤꯀꯨꯞꯁꯤꯗꯗꯤ ꯇꯣꯝꯊꯤꯟ ꯑꯅꯥꯃꯤꯀꯥꯒꯤ ꯃꯐꯝꯗ ꯌꯦꯡꯂꯨꯕ ꯃꯤꯠꯌꯦꯡ ꯈꯨꯗꯤꯡ ꯑꯀꯤꯕ ꯄꯣꯛꯄꯒꯨꯝ ꯇꯧꯔꯔꯤ꯫ ꯅꯨꯡꯁꯤꯕ ꯃꯥꯟꯕ ꯋꯥꯍꯩ, ꯅꯨꯡꯁꯤꯕꯗꯤ ꯅꯠꯇꯕ, ꯈꯟꯖꯕ ꯃꯥꯟꯕ ꯃꯇꯧ, ꯑꯗꯨꯕꯨ ꯈꯟꯖꯕꯗꯤ ꯅꯠꯇꯕ, ꯄꯨꯝꯅꯃꯛ ꯑꯁꯤꯕꯨ ꯅꯨꯡꯁꯤꯕꯒꯤ ꯍꯧꯔꯛꯐꯝꯅꯤ ꯍꯥꯏꯒꯗ꯭ꯔꯥ? ꯑꯃꯨꯛꯁꯨ ꯃꯁꯤꯅ ꯑꯣꯏꯔꯕꯗꯤ ꯅꯨꯡꯁꯤꯕꯒꯤ ꯍꯧꯔꯛꯐꯝ, ꯄꯥꯝꯗꯦ ꯇꯪꯕ ꯅꯨꯡꯁꯤꯕꯒꯤ ꯃꯍꯥꯎ꯫ ꯉꯥꯏꯍꯥꯛꯀꯤ ꯃꯇꯨꯡꯗ ꯕ꯭ꯔꯦꯛꯁꯨ ꯂꯣꯏꯔꯗꯨꯅ ꯀ꯭ꯂꯥꯁꯇꯨ ꯃꯊꯪ ꯃꯊꯪ ꯂꯣꯏꯔꯒ ꯁꯨꯇꯤ ꯊꯥꯕꯒꯤ ꯑꯦꯁꯦꯝꯕ꯭ꯂꯤꯗꯨ ꯂꯣꯏꯔꯒ ꯊꯣꯛꯂꯛꯄ ꯁꯣꯔꯣꯛ ꯃꯄꯥꯜ ꯑꯗꯥꯏꯗ ꯅꯤꯇꯦꯁꯀ ꯁꯪꯀꯔꯒ ꯂꯦꯞꯂꯒ ꯂꯩꯕꯗꯨ ꯎꯕꯗ ꯑꯅꯥꯃꯤꯀꯥ ꯀꯧꯁꯤꯔꯥ ꯀꯧꯔꯣꯏꯁꯤꯔꯥ ꯈꯟꯖꯥꯟꯅꯗꯨꯅ ꯑꯁꯨꯝ ꯆꯪꯁꯤꯟꯕꯗꯨꯗ ꯁꯪꯀꯔꯒꯤ ꯃꯅꯥꯛ ꯌꯧꯕꯗꯨꯗ ꯑꯇꯟꯕ ꯃꯤꯅꯣꯛ ꯑꯃ ꯅꯣꯛꯂꯒ, "ꯗꯥ ꯁꯪꯀꯔ!" ꯑꯅꯥꯃꯤꯀꯥꯅ ꯀꯧꯔꯛꯄꯗꯨꯗ ꯁꯪꯀꯔ ꯏꯊꯛ ꯊꯛꯀꯠꯅ, ꯍꯥꯎ꯫" ꯀꯧꯕꯇꯃꯛ ꯀꯧꯕꯅꯤ, ꯋꯥꯍꯩ ꯑꯃꯠꯇ ꯍꯥꯏꯔꯝꯗꯅ ꯑꯗꯨꯃꯛ ꯆꯠꯈ꯭ꯔꯦ꯫ ꯑꯗꯨꯕꯨ ꯁꯪꯀꯔꯗꯤ ꯑꯅꯥꯃꯤꯀꯥꯗ ꯑꯗꯨꯃꯛ ꯌꯦꯡꯗꯨꯅ ꯂꯩꯍꯧꯏ꯫ ꯇꯕꯥꯔꯕ ꯆꯤꯟꯕꯥꯜꯗꯒꯤ ꯊꯣꯔꯛꯄ ꯈꯣꯏꯊꯨꯝꯂꯕ ꯈꯣꯟꯖꯦꯜꯅ ꯍꯨꯛꯇꯣꯛꯂꯒ ꯄꯨꯈ꯭ꯔꯕꯣꯏ ꯍꯛꯆꯥꯡꯗꯒꯤ ꯊꯃꯣꯏꯁꯨ ꯅꯨꯡꯁꯤꯕꯤ ꯃꯥꯒꯤ ꯃꯅꯥꯛꯇ ꯂꯦꯞꯈꯣ ꯍꯥꯏꯅ ꯈꯥꯝꯕ ꯉꯝꯗꯅ, "ꯑꯗꯨꯃꯥꯏ ꯌꯦꯡꯂꯗꯤ ꯃꯤ ꯑꯉꯥꯡꯁꯦ ꯇꯨꯝꯈ꯭ꯔꯅꯤꯌꯦ, ꯃꯍꯥꯆꯟꯗꯥ ꯅꯪꯕꯣ꯫" ꯁꯪꯀꯔ ꯇꯔꯪ ꯑꯃꯗ ꯃꯈꯨꯠꯇꯨꯅ ꯅꯤꯇꯦꯁꯀꯤ ꯃꯆꯤꯟꯕ ꯃꯌꯥꯗ ꯍꯥꯏꯐꯦꯠ ꯊꯥꯡꯖꯤꯜꯂꯒ ꯍꯥꯏꯔꯛꯏ, "ꯇꯕꯥꯔꯕꯤ ꯆꯤꯟꯕꯥꯜꯗꯒꯤ ꯊꯣꯛꯂꯛꯄ ꯅꯨꯡꯁꯤꯕ ꯈꯣꯟꯖꯦꯜ ꯑꯗꯨꯅ ꯍꯧꯔꯛꯄ ꯃꯤꯡꯒꯧꯗꯨꯅ ꯊꯃꯣꯏꯗ ꯆꯪꯈ꯭ꯔꯦ꯫ ꯅꯨꯡꯁꯤ, ꯇꯁꯦꯡꯅ ꯅꯨꯡꯁꯤ꯫ ꯅꯃꯥꯏ ꯃꯠ ꯅꯄꯥ ꯌꯥꯝꯕꯤ ꯃꯆꯥꯁꯤꯗꯤ ꯀꯔꯤꯅꯣꯅꯦ?" ꯅꯤꯇꯦꯁꯅ ꯁꯪꯀꯔꯒꯤ ꯃꯈꯨꯠꯇꯨ ꯐꯠ ꯀꯟꯊꯠꯂꯒ ꯍꯥꯏꯔꯛꯄꯅꯤ꯫ ꯁꯪꯀꯔꯁꯨ ꯏꯈꯪ ꯈꯪꯅ, "ꯑꯦ, ꯑꯣ, ꯏꯔꯥꯅꯦ ꯑꯩꯒꯤ꯫" ꯋꯥꯗꯨ ꯍꯥꯏꯔꯒ ꯅꯤꯇꯦꯁꯇꯨ ꯈꯪꯏꯟ ꯏꯜꯂꯝꯂꯒ ꯁꯪꯀꯔ ꯆꯠꯈ꯭ꯔꯦ꯫ ꯁꯣꯝꯗꯅ ꯃꯃꯥꯟꯅꯕ ꯑꯍꯨꯝꯗꯨ ꯗꯦꯕꯅ ꯂꯩꯍꯧꯕ ꯃꯐꯝ ꯑꯗꯨꯗ ꯂꯥꯛꯂꯝꯃꯤ꯫ ꯍꯦꯛ ꯌꯧꯕꯒ ꯖꯦꯛꯅ, "ꯏꯆꯥꯗ ꯁ꯭ꯀꯨꯜ ꯗ꯭ꯔꯦꯁ ꯁꯦꯠꯄꯁꯦ ꯑꯣꯟꯊꯣꯛꯅ ꯄꯛꯆꯈ꯭ꯔꯦ꯫" ꯖꯣꯟꯁꯟꯅ, "ꯍꯥꯏꯁꯨ ꯍꯥꯏꯕꯅꯦ ꯀꯀꯥ, ꯀꯩꯅꯣꯝꯗꯤ ꯂꯩꯒꯦꯗꯅ꯫" ꯇꯣꯝꯊꯤꯟꯅ, "ꯌꯥꯔꯦ, ꯑꯝꯇ ꯈꯥꯏꯔꯛꯈꯤꯅꯨ, ꯍꯟꯅꯕ ꯇꯧꯔꯁꯦ ꯑꯗꯨꯏ ꯁꯔꯨꯛ꯫" ꯗꯦꯕ ꯏꯇꯞ ꯇꯞꯅ, "ꯍꯣꯏ, ꯑꯗꯨꯅ ꯐꯔꯅꯤ꯫ ꯂꯥꯛꯑꯣ ꯇꯣꯝꯊꯤꯟ, ꯅꯪꯗꯤ ꯑꯩꯅ ꯗ꯭ꯔꯣꯞ ꯇꯧꯔꯒꯦ, ꯂꯝꯕꯤꯁꯦ ꯅꯪꯅ ꯈꯔ ꯐꯥꯎ ꯆꯠꯄꯅꯤꯅ꯫" ꯇꯣꯝꯊꯤꯟꯅ, "ꯑꯣꯀꯦ ꯕꯣꯁ, ꯌꯥꯔꯦ꯫" ꯖꯦꯛ ꯑꯃꯗꯤ ꯖꯣꯟꯁꯟꯅ, "ꯐꯔꯦ ꯐꯔꯦ, ꯊꯤꯜꯂꯨꯔꯣ, ꯑꯩꯈꯣꯏꯁꯨ ꯍꯟꯅꯕ ꯇꯧꯔꯒꯦ꯫" ꯑꯁꯨꯝꯅ ꯗꯦꯕꯅ ꯒꯥꯔꯤ ꯊꯧꯗꯨꯅ ꯇꯣꯝꯊꯤꯟꯕꯨ ꯃꯌꯨꯝꯗ ꯊꯤꯜꯂꯛꯂꯝꯃꯤ꯫ ꯊꯤꯜꯂꯛꯄꯒꯤ ꯂꯝꯕꯤꯗ ꯇꯣꯝꯊꯤꯟꯅ, "ꯑꯅꯥꯃꯤꯀꯥꯗꯣ ꯑꯝꯇ ꯎꯅꯧ, ꯃꯥꯅ ꯎꯅꯁꯦ ꯍꯥꯏꯔꯛꯄꯅꯤ, ꯍꯌꯦꯡ ꯄꯨꯡ 11 ꯀꯪꯂꯥ ꯃꯃꯥꯡꯗ꯫" "ꯚꯥꯏ, ꯑꯩ ꯇꯜꯂꯤꯗ꯫" "ꯇꯟꯕ ꯌꯥꯔꯣꯏ, ꯃꯥꯅ ꯍꯥꯏꯅꯤꯡꯂꯤꯕ ꯋꯥꯗꯣ ꯀꯔꯤꯅꯣ ꯍꯥꯏꯗꯣ ꯅꯤꯡꯊꯤꯅ ꯍꯪꯉꯨ꯫" "ꯀꯔꯤꯕꯨ ꯀꯥꯟꯅꯗꯣꯏꯅꯣ? ꯀꯔꯤꯕꯨ ꯍꯪꯗꯣꯏꯅꯣ? ꯆꯠꯀꯦ ꯆꯠꯂꯒ ꯑꯩꯕꯨ ꯁꯪꯀꯔꯒ ꯈꯪꯅꯕ ꯀꯌꯥꯝ ꯀꯨꯏꯔꯦ ꯍꯪꯗꯣꯏꯔꯣ?" "ꯅꯠꯇꯦ, ꯂꯨꯍꯣꯡ ꯕꯥꯔꯇꯣꯟ ꯇꯧꯔꯛꯀꯅꯨ, ꯃꯉꯥꯅꯤ ꯆꯥꯛꯀꯧꯕ ꯌꯥꯎꯗ꯭ꯔꯁꯨ ꯁꯣꯁꯇꯤꯗꯤ ꯉꯥꯏꯔꯝꯒꯦ ꯍꯥꯏꯔꯝꯃꯨ꯫ ꯑꯗꯨꯒ ꯑꯉꯥꯡꯗꯨꯒꯤ ꯁꯅꯥꯗꯨꯃꯒ ꯉꯝꯒꯦ ꯍꯥꯏꯔꯝꯃꯨ꯫ ꯑꯗꯨꯅ ꯐꯔꯗ꯭ꯔꯥ?" ꯋꯥꯍꯩ ꯑꯁꯤꯈꯛ ꯍꯥꯏꯔꯒ ꯗꯦꯕ ꯅꯣꯛꯃꯤ ꯅꯣꯛꯃꯤ ꯇꯧꯔꯒ ꯇꯨꯃꯤꯟꯅ ꯂꯩꯈ꯭ꯔꯦ꯫ ꯇꯣꯝꯊꯤꯟ ꯑꯃꯨꯛ ꯇꯞꯅ ꯃꯈꯥ ꯇꯥꯔꯛꯏ꯫ ꯍꯥꯏꯁꯨ ꯍꯥꯏꯕꯅꯤ, ꯅꯪ ꯍꯌꯦꯡꯗꯣ ꯎꯅꯔꯨꯔꯣ꯫ ꯑꯅꯥꯃꯤꯀꯥꯅ ꯍꯥꯏꯔꯛꯂꯤꯕ ꯋꯥꯗꯣ ꯃꯒꯨꯟ ꯌꯥꯝꯅ ꯂꯩ꯫ ꯃꯥꯒꯤ ꯋꯥꯍꯩ ꯑꯗꯨꯒꯤ ꯑꯔꯊ ꯅꯪ ꯈꯪꯂꯨꯆꯣ꯫" ꯃꯇꯥꯡꯗꯨꯗ ꯌꯨꯝꯁꯤ ꯌꯧꯔꯗꯨꯅ ꯗꯦꯕꯅ, "ꯍꯣꯏ, ꯌꯦꯡꯂꯒꯦ꯫ ꯑꯗꯨꯗꯤ ꯂꯩꯍꯧꯔꯣꯀꯣ꯫" "ꯍꯣꯏ ꯚꯥꯏ, ꯌꯦꯡꯕ ꯅꯠꯇꯦ, ꯁꯣꯏꯗꯅ ꯆꯠꯂꯣ꯫" ꯗꯦꯕ ꯋꯥ ꯃꯈꯥ ꯑꯃꯨꯛ ꯇꯥꯔꯝꯗ ꯅꯣꯛꯐꯦꯠ ꯇꯧꯔꯝꯂꯒ ꯃꯥꯒꯤ ꯒꯥꯔꯤꯗꯨ ꯊꯧꯗꯨꯅ ꯆꯠꯈ꯭ꯔꯦ꯫ ꯀꯅꯥꯗ ꯂꯤꯔꯨꯅꯤ ꯀꯔꯝꯅ ꯑꯩꯒꯤ ꯄꯨꯟꯁꯤ ꯋꯥꯔꯤꯁꯦ? ꯂꯤꯊꯣꯛꯅꯤꯡꯉꯤ ꯍꯟꯖꯤꯟ ꯍꯟꯖꯤꯟ, ꯇꯥꯅꯤꯡꯗ꯭ꯔꯕꯁꯨ ꯃꯥꯒꯤ ꯅꯥꯄꯅ꯫ ꯍꯥꯏꯖꯅꯤꯡꯉꯤ ꯍꯟꯖꯤꯟ ꯍꯟꯖꯤꯟ, ꯇꯥꯕꯤꯈꯣ ꯍꯥꯏꯗꯨꯅ꯫ ꯂꯤꯖꯅꯤꯡꯉꯤ ꯆꯣꯛꯊꯕ ꯐꯥꯎꯗ꯭ꯔꯤꯐꯥꯎ꯫ ꯍꯥꯏꯗ꯭ꯔꯤꯉꯩ ꯋꯥꯍꯩ ꯑꯃ, ꯅꯪꯒꯤ ꯋꯥꯔꯤ ꯂꯦꯞꯄꯣ꯫ ꯑꯗꯨꯕꯨ ꯀꯤꯖꯩ, ꯆꯨꯝꯊꯥꯡ ꯃꯈꯣꯡꯕꯨ ꯀꯤꯖꯕꯤ ꯅꯨꯖꯥꯗꯤ, ꯇꯥꯝꯅ ꯎꯕ ꯆꯨꯝꯊꯥꯡ ꯃꯈꯣꯡ ꯅꯛꯁꯤꯜꯂꯒ ꯃꯥꯡꯈꯤꯕꯒꯨꯝ ꯀꯤꯖꯩ꯫ ꯇꯁꯦꯡꯅ ꯀꯤꯖꯩ, ꯆꯨꯝꯊꯥꯡ ꯃꯈꯣꯡꯕꯨ ꯀꯤꯖꯕꯅ꯫ ꯃꯊꯪꯒꯤ ꯅꯨꯃꯤꯠꯇꯨ ꯑꯅꯥꯃꯤꯀꯥ ꯃꯁꯥꯗꯨ ꯌꯥꯝꯅ ꯍꯔꯥꯎꯅ ꯂꯩꯔꯤ꯫ ꯗꯦꯕꯒꯤ ꯊꯃꯣꯏꯗ ꯂꯩꯈꯤꯕ ꯆꯤꯡꯅꯕ ꯈꯨꯗꯤꯡ ꯉꯁꯤꯗꯤ ꯀꯣꯛꯍꯜꯂꯅꯤ ꯈꯟꯕꯗ ꯇꯁꯦꯡꯅ ꯅꯨꯡꯉꯥꯏꯕ ꯄꯣꯛꯏ꯫ ꯑꯁꯨꯛ ꯅꯨꯡꯉꯥꯏꯕ ꯃꯤꯀꯨꯞ ꯑꯃ ꯂꯥꯛꯀꯅꯤ ꯍꯥꯏꯕ ꯊꯥꯖꯔꯨꯗ꯭ꯔꯕꯅꯤ꯫ ꯑꯗꯨꯕꯨ ꯂꯥꯛꯂꯤ ꯉꯁꯤꯗꯤ ꯃꯤꯀꯨꯞꯁꯤꯗ ꯊꯋꯥꯏꯅ ꯈꯣꯏꯗꯥꯕ ꯃꯇꯝ ꯄꯨꯡꯖꯥ ꯑꯃ꯫ ꯑꯅꯥꯃꯤꯀꯥ ꯃꯁꯥꯒꯗꯨ ꯅꯣꯛꯃꯤ ꯅꯣꯛꯃꯤꯇ ꯇꯧꯗꯨꯅ ꯂꯩꯈ꯭ꯔꯦ꯫ ꯃꯆꯥꯒꯤ ꯃꯇꯧꯗꯨꯗ ꯁ꯭ꯌꯥꯝꯅ, "ꯉꯁꯤꯗꯤ ꯑꯩꯒꯤ ꯏꯆꯥꯁꯤ ꯌꯥꯝ ꯍꯔꯥꯎꯕ ꯃꯥꯜꯂꯤꯗ꯫" ꯑꯅꯥꯃꯤꯀꯥ ꯏꯇꯞ ꯇꯞꯅ, "ꯃꯑꯣꯡꯒꯤ ꯋꯥꯅꯤꯗ꯫" "ꯑꯗꯨꯗꯤ ꯃꯑꯣꯡ ꯃꯥꯜꯂꯤꯉꯩ ꯆꯥꯛꯁꯤ ꯈꯔ ꯆꯥꯊꯣꯛꯂꯨꯁꯤꯗꯅ꯫" "ꯍꯣꯏ ꯕꯕꯥ꯫" "ꯐꯔꯦ ꯐꯔꯦ, ꯂꯥꯛꯑꯣ ꯂꯥꯛꯑꯣ꯫" ꯋꯥꯁꯤ ꯍꯥꯏꯔꯝꯂꯒ ꯁ꯭ꯌꯥꯝꯁꯨ ꯊꯣꯛꯈ꯭ꯔꯦ꯫ ꯑꯅꯥꯃꯤꯀꯥ ꯃꯄꯥꯗ ꯉꯁꯤ ꯁ꯭ꯀꯨꯜ ꯆꯠꯂꯣꯏ ꯍꯥꯏꯕꯁꯤ ꯍꯥꯏꯗꯣꯛꯇ꯭ꯔꯦ꯫ ꯃꯄꯥꯅ ꯆꯠꯈ꯭ꯔꯒ ꯃꯥꯅ ꯑꯣꯏꯅ ꯆꯠꯂꯒꯦ ꯈꯟꯗꯨꯅ꯫ ꯁꯣꯝꯗꯅ ꯗꯦꯕ ꯉꯁꯤꯁꯨ ꯁ꯭ꯀꯨꯜ ꯆꯠꯂꯣꯏꯗꯕꯒꯤ ꯐꯃꯨꯡꯗ ꯍꯤꯞꯇꯨꯅ ꯂꯩꯔꯤꯉꯩ ꯃꯥꯒꯤ ꯐꯣꯟꯒꯤ ꯔꯤꯡꯗꯨ ꯈꯤꯡꯂꯛꯄꯗꯨꯗ ꯀꯅꯥꯅꯣ ꯍꯥꯏꯗꯨꯅ ꯌꯦꯡꯉꯤ꯫ ꯇꯣꯝꯊꯤꯟꯒꯤꯅꯤ꯫ ꯗꯦꯕ ꯐꯣꯟ ꯑꯗꯨ ꯏꯇꯟ ꯇꯟꯅ ꯔꯤꯁꯤꯞ ꯇꯧꯏ꯫ "ꯀꯩꯗꯧꯔꯒꯦ ꯇꯣꯝꯊꯤꯟ? ꯅꯪ ꯂꯣꯏꯁꯤꯜꯂꯕꯣ? ꯆꯠꯇꯣꯏ ꯅꯠꯇ꯭ꯔꯣ? ꯀꯩꯅꯣ, ꯄꯨꯡꯁꯦ 9 ꯇꯥꯗ꯭ꯔꯤ꯫ ꯍꯧꯖꯤꯛꯇ ꯂꯣꯏꯁꯤꯜꯂꯒ ꯑꯩꯕꯨ ꯃꯟꯌꯨꯡꯂ ꯂꯩꯔꯨꯁꯨ ꯍꯥꯏꯔꯣ? ꯍꯣꯏꯅꯦꯍꯦ, ꯑꯗꯣ ꯅꯨꯡꯗꯤ ꯅꯨꯡꯁꯤꯔꯤꯕꯖꯥꯠꯅꯤ꯫ ꯌꯥꯔꯦ, ꯇꯥꯅꯤꯡꯗꯦ ꯋꯥꯊꯤ꯫ ꯅꯃꯥꯏ ꯑꯊꯤꯕꯗꯣ ꯌꯦꯡꯂꯒ ꯆꯠꯄꯤꯒꯦ ꯇꯧꯕꯅꯦ꯫ ꯌꯥꯔꯦ, ꯌꯥꯔꯦ ꯑꯣꯖꯥ, ꯊꯝꯃꯒꯦ꯫ ꯂꯣꯏꯁꯤꯜꯂꯨꯅꯕ ꯑꯝꯇ ꯇꯧꯒꯦ, ꯁ꯭ꯀꯨꯜ ꯆꯠꯇꯣꯏꯅꯤ꯫ ꯑꯣꯀꯦ, ꯃꯤꯅꯥꯏ꯫" ꯑꯁꯨꯝꯅ ꯀꯣꯜ ꯑꯗꯨ ꯍꯦꯛ ꯊꯝꯕꯒ ꯀꯦꯁꯣꯔꯁꯨ ꯀꯥ ꯑꯗꯨꯗ ꯑꯃꯨꯛ ꯆꯪꯂꯛꯂꯝꯃꯤ꯫ ꯍꯩꯃꯥ, ꯀꯩꯅꯣ, ꯅꯪꯅ ꯁ꯭ꯀꯨꯜ ꯆꯠꯂꯣꯏꯗꯧꯔꯤꯕ꯭ꯔꯥ? ꯍꯣꯏ꯫ ꯑꯦ, ꯌꯦꯡꯉꯨꯅꯦ, ꯀꯌꯥ ꯂꯤꯡꯅ ꯈꯨꯝꯃꯤꯕꯅꯣ ꯌꯦꯡꯉꯨꯅꯦ꯫ ꯅꯪꯕꯨ ꯂꯥꯏꯔꯤꯛꯁꯦ ꯅꯤꯡꯊꯤꯅ ꯇꯝꯗ꯭ꯔꯒ ꯀꯔꯤ ꯇꯧꯔꯒ ꯆꯥꯒꯦ ꯍꯥꯏꯔꯤꯕꯅꯣ? ꯑꯁ, ꯑꯩꯈꯣꯏ ꯕꯥꯁꯤꯗꯤ ꯄꯉꯥꯡꯗ ꯉꯥꯡꯉꯤ꯫ ꯂꯥꯏꯅ ꯌꯥꯠꯄ ꯈꯌꯥꯠꯅꯤ ꯀꯥꯎꯔꯕꯣ? ꯏꯁꯦ, ꯏꯁꯦ, ꯌꯦꯡꯉꯨꯅꯦ ꯃꯁꯤꯕꯣ꯫ ꯉꯥꯡꯕꯗ ꯄꯟꯗꯤꯠ ꯑꯣꯟꯗꯨꯅ ꯂꯩꯔꯦꯅꯦ꯫ ꯕꯕꯥ, ꯑꯩꯕꯨ ꯑꯝꯇꯗꯤ ꯇꯨꯃꯤꯟ ꯂꯩꯖꯒꯦ ꯀꯩꯗꯧꯒꯦ? ꯉꯁꯤꯒꯤ ꯅꯨꯃꯤꯠꯁꯦ ꯂꯦꯞꯄꯗꯩ ꯑꯩ ꯍꯌꯦꯡꯗꯤ ꯁ꯭ꯀꯨꯜꯒ ꯂꯦꯞꯆꯈ꯭ꯔꯔꯣꯏ꯫ ꯖꯣꯏ, ꯖꯣꯏ꯫ ꯌꯦꯡꯉꯨꯅꯦ ꯃꯁꯦ꯫ ꯅꯪꯅ ꯊꯣꯛꯄ ꯑꯃ ꯄꯉꯥꯡꯗ ꯉꯥꯡꯉꯤ꯫ ꯀꯔꯣꯝ ꯊꯣꯛꯇꯣꯏꯅꯣ ꯅꯪꯕꯣ? ꯏꯄꯥꯕꯨ ꯃꯤꯒꯤ ꯃꯃꯥꯡꯗ ꯃꯆꯥ ꯋꯥꯔꯛꯄ ꯉꯝꯗꯕ ꯃꯄꯥ ꯇꯥꯍꯟꯒꯅꯨꯀꯣ꯫ ꯋꯥꯗꯨ ꯍꯥꯏꯔꯝꯂꯒ ꯀꯦꯁꯣꯔꯁꯨ ꯊꯣꯛꯈ꯭ꯔꯦ꯫ ꯁ꯭ꯀꯨꯜꯗꯅ ꯁꯥꯇ꯭ꯔ ꯃꯌꯥꯝꯗꯨ ꯃꯔꯤ ꯃꯔꯤ ꯌꯧꯅꯔꯛꯂꯦ꯫ ꯃ꯭ꯔꯤꯒꯥꯂꯤꯅꯤꯅ, "ꯑꯩ ꯉꯁꯤꯗꯤ ꯗꯦꯕꯗꯣ ꯑꯝꯇ ꯁꯦꯡꯗꯣꯛ ꯇꯥꯔꯦ, ꯅꯠꯇ꯭ꯔꯗꯤ ꯀꯧꯕ ꯁꯨꯡꯉꯝ ꯉꯝꯃꯔꯣꯏ꯫" "ꯁꯦꯡꯗꯣꯛ, ꯁꯦꯡꯗꯣꯛ ꯏꯕꯦꯝꯃ, ꯅꯪ ꯑꯃ ꯆꯣꯞꯅ ꯃꯤꯆꯥ ꯆꯥꯗꯦ꯫ ꯑꯩꯗꯣ ꯚꯥꯞ ꯑꯣꯏꯍꯧꯗꯕꯅꯤ꯫" "ꯍꯣꯏꯗꯦ, ꯒꯥꯔꯤ ꯊꯧꯔꯒ ꯉꯥꯏꯍꯥꯛ ꯇꯨꯝꯕꯒꯨꯝꯕꯅꯤ, ꯅꯠꯇ꯭ꯔꯗ?" ꯈꯨꯁꯤꯒꯤ ꯋꯥꯗꯨꯗ ꯃ꯭ꯔꯤꯒꯥꯂꯤꯅꯤꯗꯨ ꯅꯣꯛꯃꯤ ꯅꯣꯛꯃꯤ ꯇꯧꯔꯛꯂꯝꯃꯤ꯫ ꯇꯥꯟꯖꯥ ꯑꯗꯨꯗ ꯇꯨꯡꯗꯒꯤ ꯁꯪꯀꯔꯅ ꯀꯧꯔꯛꯂꯝꯃꯤ, "ꯃ꯭ꯔꯤꯒꯥꯂꯤꯅꯤ!" ꯇꯨꯡꯗ ꯀꯧꯔꯛꯄꯗꯨꯗ ꯅꯨꯄꯤ ꯑꯅꯤꯗꯨ ꯁꯠ ꯑꯣꯟꯊꯣꯛꯇꯨꯅ ꯌꯦꯡꯂꯛꯄꯗ ꯁꯪꯀꯔꯒ ꯅꯤꯇꯦꯁꯀꯁꯨ ꯂꯦꯞꯇꯨꯅ ꯂꯩꯔꯝꯃꯤ꯫ "ꯑꯦ, ꯗꯥ ꯁꯪꯀꯔ!" "ꯍꯥꯎ, ꯋꯥꯔꯤ ꯑꯝꯇ ꯁꯥꯈꯤꯁꯦ꯫" ꯈꯨꯁꯤꯅ, "ꯀꯩ ꯋꯥꯔꯤꯅꯣ? ꯍꯥꯏꯔꯛꯑꯣ ꯇꯥꯔꯒꯦ꯫" ꯅꯤꯇꯦꯁꯅ, "ꯈꯪꯇꯥ ꯍꯦꯛꯇ ꯇꯥꯅꯤꯡꯉꯛꯄ꯭ꯔꯣ?" ꯈꯨꯁꯤꯅ, "ꯇꯥꯅꯤꯡꯗꯦꯗ, ꯗꯥ ꯅꯤꯇꯦꯁ, ꯇꯥꯅꯤꯡꯕ ꯁꯥꯒꯦ ꯇꯧꯅꯤ꯫" "ꯕꯤꯁꯅꯨ, ꯕꯤꯁꯅꯨ, ꯌꯦꯡꯉꯨꯅꯦ ꯃꯁꯤꯕꯣ, ꯗꯥꯏꯔꯦꯛ ꯍꯦꯛꯇ ꯁꯤꯡꯅꯩ ꯍꯥꯏꯕꯅꯦ꯫" "ꯁꯤꯡꯅꯕ ꯅꯠꯇꯤꯌꯦ, ꯀꯔꯦꯝꯅꯕꯅꯦ꯫" ꯈꯨꯁꯤꯒꯤ ꯋꯥꯗꯨꯗ ꯃ꯭ꯔꯤꯒꯥꯂꯤꯅꯤꯅ ꯈꯨꯁꯤꯗ ꯈꯨꯄꯥꯛꯅ ꯍꯥꯏꯐꯦꯠ ꯊꯥꯔꯒ ꯍꯥꯏꯔꯛꯏ, "ꯇꯥꯅꯤꯡꯗꯦ, ꯅꯪ ꯑꯃ ꯆꯣꯡꯂꯧ ꯑꯃ ꯏꯆꯥ ꯆꯥꯗꯦ꯫ ꯀꯩꯅꯣ? ꯑꯩꯁꯨ ꯅꯪꯒꯤ ꯌꯥꯅꯕ ꯃꯤꯗ ꯕ꯭ꯔꯦꯛ ꯋꯥꯌꯔ ꯇꯠꯀꯦ ꯇꯧꯕꯅꯤ, ꯌꯥꯗ꯭ꯔꯣ ꯍꯥꯏꯁꯦ? ꯅꯪꯁꯨ ꯗꯦꯕꯗꯗꯤ ꯄꯪꯇꯠꯇ ꯇꯠꯂꯤꯗꯨꯗꯤ꯫" ꯍꯟꯗꯛꯇꯤ ꯃ꯭ꯔꯤꯒꯥꯂꯤꯅꯤ ꯈꯨꯁꯤꯗ ꯈꯨꯖꯤꯟꯅ ꯀꯟꯅ ꯁꯤꯛꯂꯛꯂꯝꯃꯤ꯫ "ꯏꯃꯥ!" ꯈꯨꯁꯤꯅ ꯈꯪꯂꯥꯎ ꯂꯥꯎꯔꯛꯄꯅꯤ꯫ ꯁꯪꯀꯔꯒ ꯅꯤꯇꯦꯁꯀꯁꯨ ꯄꯥꯈꯠꯅ, "ꯑꯦ, ꯀꯩꯗꯧꯔꯦ ꯈꯨꯁꯤ?" "ꯀꯩꯁꯨ ꯇꯧꯗꯦ, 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 ꯀꯩꯁꯨ ꯇꯧꯗꯦ, ꯀꯩꯁꯨ ꯇꯧꯗꯦꯀꯣ ꯂꯤꯅꯤ?" "ꯎꯝ, ꯇꯧꯗꯦ꯫" "ꯑꯗꯨ ꯗꯥ ꯁꯪꯀꯔ, ꯀꯔꯤ ꯋꯥꯅꯣ ꯍꯥꯏꯒꯦ ꯍꯥꯏꯕꯣ?" ꯁꯪꯀꯔ ꯇꯞꯅ ꯂꯨꯞꯊꯅ ꯍꯥꯏꯔꯛꯏ, ꯍꯟꯗꯛꯅ ꯑꯔꯣꯏꯕ ꯑꯣꯏꯔꯁꯨ ꯅꯪ ꯑꯃꯨꯛꯇꯪꯒ ꯍꯧꯗꯣꯛꯄꯤꯌꯨ꯫" "ꯑꯅꯥꯃꯤꯀꯥꯒꯤ ꯋꯥꯔꯣ?" ꯅꯤꯇꯦꯁꯅ, "ꯅꯠꯇ꯭ꯔꯗꯤ ꯃꯥꯅꯕꯨ ꯑꯇꯣꯞꯄ ꯀꯅꯥ ꯂꯩꯗꯧꯔꯤꯒꯦ?" ꯁꯪꯀꯔꯅ, "ꯇꯥꯟꯀꯥꯏ, ꯅꯪꯁꯨ ꯑꯝꯇ ꯇꯨꯃꯤꯟꯅ ꯂꯩꯌꯨ꯫" ꯃ꯭ꯔꯤꯒꯥꯂꯤꯅꯤꯅ, "ꯑꯩ ꯑꯃꯨꯛꯀ ꯍꯧꯗꯣꯛꯂꯒ ꯌꯦꯡꯂꯒꯦ, ꯗꯥ ꯁꯪꯀꯔ꯫ ꯑꯗꯨꯗꯤ ꯑꯩꯈꯣꯏꯁꯨ ꯑꯃꯨꯛ ꯆꯪꯂꯒꯦ꯫" "ꯍꯣꯏ, ꯍꯣꯏ, ꯆꯪꯉꯨ꯫" ꯅꯤꯇꯦꯁꯅ, "ꯌꯥꯍꯟꯗ ꯌꯥꯔꯣꯏꯀꯣ ꯍꯟꯗꯛꯇꯤ꯫" ꯑꯌꯨꯛꯀꯤ ꯄꯨꯡ 10:30ꯔꯣꯝ ꯇꯥꯔꯛꯄ ꯑꯗꯥꯏꯗ ꯗꯦꯕ ꯇꯟꯗꯦ ꯃꯟꯗꯦ ꯆꯠꯅꯕꯅꯤ ꯍꯥꯏꯗꯨꯅ ꯁꯦꯠꯂꯝꯕ ꯁꯣꯔꯠꯇꯨꯒꯤ ꯃꯍꯨꯠꯇ ꯇ꯭ꯔꯦꯛ ꯄꯦꯟ ꯑꯃꯨꯕ ꯑꯃ ꯇꯟꯅ ꯁꯦꯠꯆꯜꯂꯤ꯫ ꯑꯗꯨꯒ ꯕ꯭ꯂꯦꯛ ꯃꯆꯨꯒꯤ ꯖꯤꯄꯔ ꯑꯃꯁꯨ ꯂꯤꯠꯁꯤꯜꯂꯒ ꯃꯥꯒꯤ ꯒꯥꯔꯤꯗꯨ ꯊꯧꯗꯨꯅ ꯂꯥꯛꯏ꯫ ꯑꯅꯥꯃꯤꯀꯥꯁꯨ ꯃꯨꯠ ꯑꯃꯗ ꯍꯔꯥꯎꯅ ꯗ꯭ꯔꯦꯁ ꯑꯞ ꯇꯧꯗꯨꯅ ꯊꯣꯛꯂꯛꯏ꯫ ꯂꯥꯏꯠ ꯕ꯭ꯂꯨ ꯖꯤꯟꯁ ꯑꯃ ꯁꯦꯠꯂꯤ, ꯑꯗꯨꯒ ꯋꯥꯏꯠ ꯁꯔꯠ ꯑꯃ ꯂꯤꯠꯂꯤ, ꯑꯗꯨꯒ ꯁ꯭ꯂꯤꯡ ꯕꯦꯒ ꯑꯃ ꯌꯥꯟꯗꯨꯅ ꯂꯥꯛꯏ꯫ ꯃꯤꯅꯤꯠ ꯈꯔꯒꯤ ꯃꯇꯨꯡ ꯑꯅꯥꯃꯤꯀꯥꯅ ꯀꯪꯂꯥ ꯃꯃꯥꯡ ꯌꯧꯕꯗ ꯗꯦꯕꯗꯤ ꯂꯦꯞꯇꯨꯅ ꯉꯥꯏꯗꯨꯅ ꯂꯩꯔꯝꯃꯤ꯫ ꯇꯔꯨ ꯇꯔꯨꯅ ꯅꯤꯛ ꯅꯤꯛ ꯂꯥꯎꯔꯕ ꯂꯥꯏꯖ ꯏꯁꯤꯡꯒꯤ ꯍꯤꯒꯣꯛ ꯃꯆꯨ ꯆꯪꯅ ꯅꯤꯡꯊꯤꯖꯕ ꯏꯃꯥꯏ, ꯑꯃꯨꯛꯁꯨ ꯇꯁꯦꯡ ꯇꯁꯦꯡꯕ ꯑꯇꯤꯌꯥꯒꯤ ꯏꯁꯦꯡ ꯁꯦꯡꯅ ꯉꯥꯜꯂꯤꯕ ꯍꯤꯒꯣꯛ ꯃꯆꯨꯒꯤ ꯑꯇꯤꯌꯥꯗ ꯃꯅꯤꯡ ꯇꯝꯅ ꯄꯥꯏꯗꯨꯅ ꯁꯥꯟꯅꯔꯤꯕ ꯑꯌꯥꯡꯕ ꯂꯩꯆꯤꯜꯒꯤ ꯃꯐꯣꯜꯒꯤ ꯅꯤꯡꯊꯤꯕꯒ ꯑꯃꯠꯇ ꯑꯣꯏꯅ ꯏꯇꯤꯟꯕꯗ ꯃꯤꯀꯨꯞꯇꯨꯗ ꯃꯐꯝꯗꯨꯒꯤ ꯐꯖꯕ ꯃꯤꯠꯃꯥꯡꯗ ꯑꯃꯃꯝꯇ ꯑꯣꯏꯅ ꯃꯌꯦꯛ ꯁꯦꯡꯅ, ꯇꯁꯦꯡ ꯇꯁꯦꯡꯅ ꯃꯐꯝ ꯆꯥꯅ ꯆꯣꯡꯊꯣꯛꯇꯨꯅ ꯂꯦꯞꯂꯕꯒꯨꯝ ꯃꯈꯜꯂꯤ꯫ ꯑꯅꯥꯃꯤꯀꯥ ꯃꯈꯣꯡꯗꯣ ꯑꯁꯨꯝ ꯊꯥꯡꯗꯨꯅ ꯆꯪꯁꯤꯜꯂꯒ ꯗꯦꯕꯅ ꯂꯦꯞꯂꯤꯕ ꯑꯗꯥꯏꯗ ꯂꯦꯞꯇꯨꯅ ꯂꯩꯔꯒ, "ꯀꯌꯥꯝ ꯀꯨꯏꯔꯒꯦ ꯌꯧꯔꯛꯄ?" ꯗꯦꯕ ꯑꯅꯥꯃꯤꯀꯥꯗ ꯍꯥꯏꯐꯦꯠ ꯌꯦꯡꯂꯒ, "ꯀꯨꯏꯗ꯭ꯔꯤ꯫" ꯏꯇꯟ ꯇꯟꯅ ꯈꯨꯝꯂꯛꯄ ꯄꯥꯎꯈꯨꯝ ꯑꯗꯨꯗ ꯑꯅꯥꯃꯤꯀꯥ ꯀꯔꯤ ꯍꯥꯏꯒꯅꯤ ꯈꯪꯗ꯭ꯔꯗꯨꯅ ꯃꯥꯁꯨ ꯑꯀꯣꯏꯕꯒꯤ ꯗ꯭ꯔꯤꯁ꯭ꯌꯁꯤꯡ ꯑꯗꯨ ꯑꯁꯨꯝ ꯌꯦꯡꯗꯨꯅ ꯂꯩꯔꯤ꯫ ꯂꯦꯞꯄ ꯂꯩꯇꯅ ꯖꯤꯔꯤ ꯖꯤꯔꯤ ꯆꯦꯜꯂꯤꯕ ꯒꯥꯔꯤꯁꯤꯡꯗꯒꯤ ꯑꯃꯨꯛ ꯑꯃꯨꯛ ꯍꯧꯅ ꯈꯣꯡꯂꯛꯄ ꯍꯣꯔꯣꯟꯒꯤ ꯃꯈꯣꯜ ꯑꯗꯨꯗ ꯏꯝꯐꯥꯜ ꯃꯌꯣꯜꯒꯤ ꯅꯤꯜ ꯈꯣꯡꯕ ꯑꯗꯨꯒꯤ ꯁꯔꯨꯛ ꯈꯔꯗꯤ ꯍꯦꯟꯒꯠꯍꯟꯕꯒꯨꯝ ꯇꯧꯔꯔꯤ꯫ ꯃꯤꯠꯃꯥꯡꯗ ꯃꯤꯠꯀꯤ ꯀꯨꯝꯍꯩꯗ ꯃꯐꯝꯗꯨꯗ ꯇꯌꯤꯡ ꯇꯌꯤꯡꯕ ꯃꯍꯧꯁꯥ ꯑꯣꯏꯅ ꯈꯨꯗꯣꯜ ꯇꯝꯂꯕꯁꯨ ꯋꯥꯈꯜꯗꯗꯤ ꯅꯤꯜ ꯈꯣꯡꯕ ꯈꯛꯇꯅ ꯄꯨꯡꯅꯤꯟ ꯅꯤꯜꯂꯤ꯫ ꯉꯥꯏꯍꯥꯛꯇꯤ ꯑꯅꯤꯃꯛꯇꯨ ꯋꯥꯍꯩ ꯑꯃꯠꯇ ꯍꯥꯏꯅꯗ꯭ꯔꯦ꯫ ꯑꯗꯨꯃꯛ ꯇꯨꯃꯤꯟ ꯇꯨꯃꯤꯟ ꯂꯩꯅꯔꯤ꯫ ꯑꯅꯤꯗꯨꯅ ꯇꯨꯃꯤꯟ ꯇꯨꯃꯤꯟ ꯂꯩꯅꯕ ꯃꯇꯧ ꯑꯗꯨꯗ ꯃꯥꯂꯪꯕ ꯃꯥꯁꯨ ꯂꯝꯍꯦꯜꯂꯦ꯫ ꯃꯤꯀꯨꯞꯁꯤꯗ ꯇꯁꯦꯡꯅ ꯂꯝꯍꯦꯜꯂꯦ꯫ ꯂꯤꯔꯤ ꯂꯤꯔꯤ ꯁꯤꯠꯂꯤꯕ ꯃꯥꯂꯪꯗꯨꯁꯨ ꯃꯇꯥꯡ ꯑꯁꯤꯗ ꯅꯨꯖꯥ ꯃꯉꯣꯟꯗ ꯏꯀꯥꯏꯕ ꯈꯪꯗꯕꯤ ꯑꯣꯜꯂꯣ ꯍꯥꯏꯕꯒꯨꯝ ꯅꯨꯖꯥꯒꯤ ꯁꯝꯂꯥꯡꯗ ꯏꯊꯤꯜ ꯑꯃꯗꯤ ꯄꯤꯔꯔꯤ꯫ ꯑꯁꯨꯝꯅ ꯇꯨꯃꯤꯟ ꯇꯨꯃꯤꯟ ꯂꯩꯅꯈꯤꯕꯗꯨꯅ ꯃꯤꯅꯤꯠ 10ꯔꯣꯝꯗꯤ ꯍꯧꯖꯤꯟꯈ꯭ꯔꯦ꯫ ꯁꯦꯡꯗꯣꯛꯅꯕ ꯇꯥꯟꯖꯥ ꯑꯃꯈꯛ ꯅꯤꯖꯈꯤꯕꯅꯤ ꯋꯥꯔꯧꯗꯅꯕ꯫ ꯑꯗꯨꯕꯨ ꯑꯣꯏꯈ꯭ꯔꯦ, ꯂꯣꯟꯊꯣꯛꯇꯕ ꯃꯇꯧꯗꯨꯅ ꯄꯨꯝꯅꯃꯛꯀꯤ ꯁꯝꯗꯥꯏꯐꯝ꯫ ꯑꯁꯨꯝꯅ ꯇꯨꯃꯤꯟ ꯇꯨꯃꯤꯟ ꯂꯩꯅꯔꯕ ꯃꯇꯨꯡꯗ ꯗꯦꯕꯅ ꯇꯞꯅ ꯍꯪꯂꯛꯏ, "ꯀꯩ ꯏꯟꯖꯥꯡ ꯆꯥꯔꯒꯦ?" "ꯆꯝꯊꯣꯡ ꯆꯥꯏ꯫" ꯄꯥꯎꯈꯨꯝꯗꯨ ꯄꯤꯔꯒ ꯑꯃꯨꯛ ꯋꯥ ꯃꯈꯥ ꯇꯥꯔꯛꯀꯗ꯭ꯔꯥ ꯍꯥꯏꯗꯨꯅ ꯉꯥꯏꯗꯨꯅ ꯂꯩꯕꯅꯤ꯫ ꯑꯗꯨꯕꯨ ꯇꯥꯔꯛꯈꯤꯗ꯭ꯔꯦ꯫ ꯑꯗꯨꯃꯛ ꯇꯨꯃꯤꯟꯅ ꯂꯩꯈ꯭ꯔꯦ꯫ ꯑꯅꯥꯃꯤꯀꯥ ꯗꯦꯕꯗ ꯂꯨꯞꯊꯅ ꯌꯦꯡꯂꯒ ꯇꯞꯅ ꯍꯪꯂꯛꯏ, "ꯋꯥꯍꯪ ꯑꯗꯨꯈꯛ ꯍꯪꯅꯤꯡꯕ꯭ꯔꯥ? ꯑꯇꯣꯞꯄ ꯋꯥꯍꯪꯗꯤ ꯍꯪꯅꯤꯡꯗꯕ꯭ꯔꯥ?" ꯗꯦꯕ ꯑꯆꯝꯕ ꯃꯤꯅꯣꯛ ꯑꯃ ꯅꯣꯛꯂꯒ, "ꯑꯩꯕꯨ ꯀꯔꯤ ꯑꯃꯨꯛ ꯍꯪꯈꯣ ꯍꯥꯏꯕꯅꯣ? ꯑꯩꯅ ꯋꯥꯍꯪ ꯍꯪꯕ ꯉꯝꯅꯕꯒꯤ ꯊꯧꯅꯥꯗꯤ ꯅꯪꯅ ꯂꯣꯏꯅ ꯃꯥꯡꯍꯟꯕꯤꯈ꯭ꯔꯒ꯫" "ꯗꯦꯕ꯫" ꯍꯟꯗꯛꯇꯤ ꯗꯦꯕ ꯈꯨꯝꯂꯛꯇ꯭ꯔꯦ, ꯇꯨꯃꯤꯟꯅ ꯂꯩꯈ꯭ꯔꯦ꯫ ꯑꯗꯨꯕꯨ ꯑꯅꯥꯃꯤꯀꯥ ꯃꯈꯥ ꯇꯥꯔꯛꯏ, "ꯑꯇꯩ ꯋꯥꯍꯪ ꯑꯃ ꯑꯃꯨꯛ ꯍꯪꯗ꯭ꯔꯕꯁꯨ, ꯃꯤꯑꯣꯏꯕ ꯑꯃ ꯑꯣꯏꯅ ꯋꯥꯍꯪ ꯑꯃꯈꯛꯇꯤ ꯍꯪꯍꯟꯅꯤꯡꯏ꯫ ꯑꯗꯨꯕꯨ ꯃꯤꯀꯨꯞꯁꯤꯗ ꯋꯥꯍꯪꯗꯨꯁꯨ ꯑꯃꯨꯛ ꯍꯥꯏꯈꯤꯕ ꯇꯥꯔꯤꯕ꯭ꯔꯥ?" "ꯑꯗꯨꯛ ꯃꯔꯧ ꯂꯩꯕ ꯋꯥꯍꯩꯗꯣ ꯍꯥꯏꯅꯕ꯭ꯔꯥ ꯑꯩꯕꯨ ꯃꯐꯝꯁꯤꯗ ꯀꯧꯔꯤꯕ?" "ꯃꯔꯧ ꯂꯩꯅꯕ ꯍꯣꯠꯅꯕ ꯅꯠꯆꯗꯦ, ꯄꯦꯟꯗꯕꯗꯣ ꯐꯣꯡꯗꯣꯛꯆꯕꯅꯤ꯫" ꯑꯅꯥꯃꯤꯀꯥꯒꯤ ꯋꯥꯗꯨꯗ ꯗꯦꯕ ꯅꯣꯛꯃꯤ ꯅꯣꯛꯃꯤ ꯇꯧꯗꯨꯅ ꯑꯅꯥꯃꯤꯀꯥꯗ ꯌꯦꯡꯂꯛꯂꯝꯃꯤ꯫ ꯑꯅꯥꯃꯤꯀꯥ ꯇꯞꯅ ꯃꯃꯤꯠ ꯑꯗꯨ ꯃꯃꯥꯡꯗ ꯌꯦꯡꯂꯒ ꯋꯥ ꯉꯥꯡꯕ ꯍꯧꯔꯛꯂꯝꯃꯤ꯫ "ꯗꯦꯕ, ꯑꯩꯈꯣꯏ ꯃꯤꯑꯣꯏꯕꯒꯤ ꯄꯨꯟꯁꯤꯁꯦ ꯅꯨꯡꯁꯤꯀꯣ꯫ ꯇꯁꯦꯡꯅ ꯑꯩꯈꯣꯏ ꯃꯤꯑꯣꯏꯕꯁꯦ ꯏꯌꯥꯏꯗ ꯀꯥꯔꯛꯄ ꯀꯣꯡꯒꯣꯟꯅꯤ꯫ ꯀꯔꯝꯕ ꯃꯇꯝꯗ ꯀꯥꯏꯈꯤꯅꯤ ꯀꯅꯥꯅ ꯍꯥꯏꯕ ꯉꯝꯗꯦ꯫ ꯀꯣꯡꯒꯣꯜ ꯑꯣꯏꯔꯤꯉꯩ ꯃꯇꯝ ꯑꯗꯨꯗ ꯑꯆꯧꯕ ꯏꯄꯥꯛ ꯑꯗꯨꯗ ꯑꯩ ꯃꯉꯥꯏꯔꯦ ꯍꯥꯏꯗꯨꯅ ꯇꯥꯎꯊꯕ, ꯈꯪꯍꯧꯗꯅ ꯊꯦꯡꯅꯕ ꯄꯜ ꯑꯃꯗ ꯀꯥꯏꯗꯨꯅ ꯍꯧꯔꯛꯐꯝ ꯐꯥꯎ ꯈꯪꯗꯕꯁꯦ ꯑꯩꯈꯣꯏ ꯃꯤꯑꯣꯏꯕꯒꯤ ꯄꯨꯟꯁꯤ ꯑꯣꯏꯔ ꯃꯥꯜꯂꯦ ꯗꯦꯕ꯫" "ꯅꯪꯅ ꯉꯥꯡꯂꯤꯕꯗꯨꯒꯤ ꯋꯥꯍꯟꯊꯣꯛ ꯑꯩ ꯀꯔꯤꯅꯣ ꯍꯥꯏꯕ ꯈꯪꯗ꯭ꯔꯦ꯫ ꯇꯥꯎ, ꯑꯁꯨꯝ ꯑꯁꯨꯝ ꯇꯥꯎ꯫ ꯒ꯭ꯌꯥꯟ ꯇꯥꯗꯅ ꯇꯔꯪ ꯑꯃꯗ ꯑꯗꯨꯃꯛ ꯇꯥꯎ꯫ ꯀꯔꯤꯒꯨꯝꯕ ꯅꯪꯅ ꯑꯩꯒꯤ ꯋꯥꯔꯤꯁꯤꯗ ꯒ꯭ꯌꯥꯟ ꯇꯥꯗꯨꯅ ꯅꯪꯒꯤ ꯃꯤꯠꯇꯒꯤ ꯄꯤ ꯁꯤꯝꯊꯔꯛꯄ ꯊꯣꯛꯂꯕꯗꯤ, ꯑꯩ ꯅꯪꯒꯤ ꯄꯤꯔꯥꯡ ꯃꯔꯤꯛꯇꯨꯒꯤ ꯄꯥꯞ ꯄꯨꯕ ꯉꯝꯂꯣꯏ꯫ ꯍꯣꯏ, ꯅꯍꯥꯟꯒꯤ ꯁ꯭ꯀꯨꯜꯗ ꯇꯥꯔꯛꯄ ꯅꯪꯒꯤ ꯄꯤ ꯑꯗꯨꯒꯤ ꯄꯥꯞꯇꯤ ꯑꯩ ꯄꯨꯒꯦ, ꯗꯦꯕ꯫ ꯏꯁꯥꯅ ꯍꯔꯥꯎꯅ ꯅꯪꯒꯤ ꯄꯤ ꯑꯗꯨꯒꯤ ꯄꯥꯞ ꯑꯩ ꯄꯨꯒꯦ꯫" ꯑꯅꯥꯃꯤꯀꯥꯒꯤ ꯋꯥꯗꯨꯗ ꯗꯦꯕ ꯑꯅꯥꯃꯤꯀꯥꯗ ꯇꯔꯛ ꯇꯔꯛ ꯌꯦꯡꯗꯨꯅ ꯂꯩꯈ꯭ꯔꯦ꯫ ꯑꯗꯨꯛ ꯃꯒꯨꯟ ꯂꯩꯕ ꯋꯥꯉꯥꯡ, ꯍꯥꯏꯔꯤꯕ ꯋꯥꯍꯩ ꯃꯌꯥꯝ ꯑꯗꯨꯗꯒꯤ ꯐꯨꯝꯗꯨꯅ ꯄꯨꯔꯤꯕ ꯊꯃꯣꯏꯒꯤ ꯑꯣꯏꯕ ꯅꯨꯡꯁꯤꯕ꯫ ꯊꯥꯖꯗꯦ, ꯀꯔꯤꯒꯤ ꯑꯁꯨꯛ ꯅꯤꯡꯊꯤꯅ ꯆꯝꯅ ꯐꯖꯕ ꯋꯥꯍꯩꯒꯤ ꯆꯕꯨꯜꯗ ꯅꯨꯡꯁꯤꯕ ꯍꯥꯏꯕ ꯋꯥꯍꯩ ꯑꯁꯤꯒꯤ ꯃꯍꯩ ꯍꯥꯞꯂꯛꯄ? ꯑꯉꯛꯄꯅꯤ, ꯇꯁꯦꯡꯅ ꯑꯉꯛꯄꯅꯤ꯫ ꯑꯃꯨꯛꯁꯨ ꯍꯥꯞꯂꯛꯂꯤꯕ ꯅꯨꯡꯁꯤꯕꯒꯤ ꯃꯍꯩ ꯑꯁꯤꯅ ꯊꯃꯣꯏꯒꯤ ꯂꯩꯃꯥꯏꯗ ꯌꯧꯗꯨꯅ ꯅꯨꯡꯁꯤ ꯃꯌꯣꯜ ꯆꯣꯡꯅꯕ ꯅꯨꯡꯁꯤ ꯆꯥꯔꯥ ꯍꯨꯜꯂꯛꯄ꯭ꯔꯥ? ꯉꯁꯤꯗꯤ ꯋꯥꯔꯧꯏ꯫ ꯑꯁꯨꯛ ꯃꯒꯨꯟ ꯂꯩꯕ ꯋꯥꯍꯩꯁꯤ ꯇꯥꯔꯨꯕ ꯅꯨꯄꯥꯗꯨ ꯉꯁꯤꯗꯤ ꯋꯥꯔꯧꯏ꯫ "ꯇꯥꯅꯤꯡꯗ꯭ꯔꯕꯁꯨ ꯉꯁꯤꯗꯤ ꯇꯥꯎ, ꯗꯦꯕ꯫" ꯗꯦꯕꯅ ꯇꯨꯃꯤꯟꯅ ꯂꯩꯕꯗꯨꯗ ꯑꯅꯥꯃꯤꯀꯥꯅ ꯑꯃꯨꯛ ꯍꯥꯏꯔꯛꯄꯅꯤ꯫ "ꯇꯥꯅꯤꯡꯗꯦꯗꯤ ꯍꯥꯏꯔꯣꯏ, ꯇꯥꯒꯦ꯫ ꯑꯗꯨꯕꯨ ꯃꯤꯅꯝꯕ ꯋꯥꯍꯩꯗꯤ ꯇꯥꯅꯤꯡꯗꯦ꯫" ꯑꯅꯥꯃꯤꯀꯥ ꯇꯞꯅ ꯑꯏꯪꯕ ꯃꯤꯅꯣꯛ ꯑꯃ ꯅꯣꯛꯂꯒ, "ꯃꯤꯅꯝꯕ? ꯑꯩꯒꯤ ꯄꯨꯟꯁꯤꯗ ꯃꯤꯅꯝꯕ ꯍꯥꯏꯕ ꯋꯥꯍꯩꯁꯦ ꯇꯁꯦꯡꯅ ꯀꯔꯤꯅꯣ ꯍꯥꯏꯕ ꯈꯪꯗꯦ, ꯈꯪꯕꯁꯨ ꯄꯥꯝꯗꯦ꯫" "ꯃꯔꯧ ꯂꯩꯅ ꯋꯥ ꯉꯥꯡꯕꯩ ꯃꯍꯨꯠꯇ ꯅꯪꯅ ꯍꯥꯏꯅꯤꯡꯕ ꯍꯥꯏꯕꯗ ꯇꯥꯅꯕ ꯉꯥꯏꯔꯤ꯫" ꯍꯟꯗꯛꯇꯤ ꯑꯅꯥꯃꯤꯀꯥ ꯇꯞꯅ ꯁꯥꯡꯅ ꯁꯣꯔ ꯑꯃ ꯍꯣꯟꯗꯣꯛꯂꯒ ꯋꯥꯔꯤ ꯂꯤꯕ ꯍꯧꯔꯛꯂꯝꯃꯤ꯫ "ꯏꯃꯥ, ꯏꯃꯥ ꯍꯥꯏꯕ ꯋꯥꯍꯩꯁꯦ ꯈꯣꯟꯊꯣꯛ ꯈꯛꯇꯃꯛ ꯐꯖꯕ ꯅꯠꯇꯦ, ꯃꯒꯨꯟ ꯌꯥꯝꯅ ꯆꯥꯎꯏ꯫ ꯃꯌꯦꯛ ꯑꯍꯨꯝ ꯈꯛꯇꯅ ꯁꯦꯝꯕ ꯏꯃꯥ ꯍꯥꯏꯕ ꯈꯣꯟꯊꯣꯛ ꯑꯁꯤꯒꯤ ꯃꯔꯨꯝꯗ ꯍꯤꯡꯕ ꯄꯥꯝꯖꯕ ꯃꯤꯑꯣꯏ ꯀꯌꯥ ꯑꯃ ꯂꯩꯔꯝꯒꯅꯤ, ꯂꯩꯔꯝꯂꯣꯏꯗ꯭ꯔꯅꯦ?" ꯗꯦꯕꯗ ꯈꯪꯍꯪ ꯍꯪꯂꯛꯄꯗꯨꯗ ꯗꯦꯕ ꯏꯉꯛ ꯉꯛꯅ, "ꯑꯍꯥ, ꯂꯩꯔꯝꯒꯅꯤ꯫ ꯑꯗꯨꯗ ꯀꯩꯗꯧꯔꯒꯦ?" "ꯃꯔꯛꯇꯨꯗ ꯑꯩꯁꯨ ꯌꯥꯎꯔꯝꯂꯕꯗꯤ ꯅꯪ ꯑꯩꯉꯣꯟꯗ ꯀꯔꯤ ꯋꯥꯍꯪ ꯍꯪꯒꯅꯤ?" "ꯋꯥꯍꯪ ꯍꯪꯕ?" ꯑꯅꯥꯃꯤꯀꯥ ꯃꯀꯣꯛꯇꯨ ꯅꯣꯝꯂꯛꯂꯝꯃꯤ꯫ ꯎꯝ ꯍꯥꯏꯕꯒꯤ ꯃꯑꯣꯡꯅꯤ꯫ "ꯀꯔꯤꯕꯨ ꯍꯪꯂꯨꯅꯤ? ꯍꯪꯅꯤꯡꯗꯦ꯫ ꯀꯔꯤꯒꯨꯝꯕ ꯑꯩꯒꯤ ꯋꯥꯍꯪ ꯑꯗꯨꯅ ꯋꯥꯍꯪ ꯍꯪꯂꯤꯕ ꯃꯥꯒꯤ ꯊꯃꯣꯏꯗꯨꯅ ꯀꯥꯏꯒꯗꯕ ꯑꯣꯏꯔꯕꯗꯤ ꯍꯪꯗꯕꯅ ꯐꯠꯇ꯭ꯔꯥ? ꯑꯣ, ꯋꯥꯍꯪꯗ ꯋꯥꯍꯪꯅ ꯄꯥꯎꯈꯨꯝ ꯄꯤꯕ? ꯄꯥꯎꯈꯨꯝ ꯄꯤꯕꯗꯤ ꯅꯠꯇꯦ, ꯋꯥꯈꯟꯗ ꯂꯩꯕꯗꯣ ꯍꯪꯖꯕꯅꯤ꯫ ꯃꯤꯀꯨꯞꯁꯤꯗ ꯑꯩ ꯂꯥꯜꯂꯕ꯭ꯔꯥ? ꯃꯔꯧ ꯂꯩꯕꯁꯦ ꯑꯩꯗ ꯅꯠꯇꯦ, ꯅꯪꯁꯨ ꯃꯔꯧ ꯌꯥꯝꯅ ꯂꯩ꯫ ꯗꯦꯕ ꯅꯣꯛꯐꯦꯠꯇꯃꯛ ꯇꯧꯏ, ꯋꯥꯍꯩ ꯑꯣꯏꯅ ꯈꯨꯝꯂꯛꯇꯦ꯫ ꯁꯦꯀꯦꯟ ꯈꯔꯒꯤ ꯃꯇꯨꯡꯗ ꯗꯦꯕꯅ, "ꯊꯤꯜꯂꯝꯃꯒꯦ꯫" ꯗꯦꯕꯒꯤ ꯋꯥꯗꯨꯗ ꯑꯅꯥꯃꯤꯀꯥ ꯌꯥꯝꯅ ꯄꯦꯟꯗꯅ ꯌꯦꯡꯂꯛꯂꯝꯃꯤ꯫ ꯗꯦꯕ ꯃꯈꯥ ꯇꯥꯔꯛꯏ, "ꯅꯪꯁꯨ ꯑꯩꯒꯤ ꯋꯥꯔꯤ ꯇꯥꯅꯤꯡꯗꯕ꯭ꯔꯥ, ꯗꯦꯕ?" "ꯅꯪꯒꯤ ꯈꯜꯂꯤꯕꯅꯦ ꯑꯩꯒꯤꯁꯦ꯫ ꯂꯥꯛꯑꯣ, ꯑꯩ ꯊꯤꯜꯂꯝꯃꯒꯦ꯫" ꯗꯦꯕꯒꯤ ꯃꯇꯧꯗꯨꯅ ꯑꯅꯥꯃꯤꯀꯥꯗꯤ ꯀꯞꯅꯤꯡꯕ ꯍꯧꯔꯛꯂꯕꯅꯤ꯫ ꯑꯗꯨꯕꯨ ꯄꯨꯝꯅꯃꯛ ꯑꯗꯨ ꯂꯣꯠꯁꯤꯜꯂꯒ ꯈꯨꯝꯂꯛꯏ, "ꯌꯥꯔꯦ, ꯁꯣꯝ ꯍꯟꯕꯤꯈ꯭ꯔꯣ, ꯑꯩꯒꯤ ꯚꯔꯥ ꯌꯥꯎꯖꯩ꯫" "ꯚꯔꯥꯗꯣ ꯑꯩꯉꯣꯟꯗ ꯄꯤꯔꯣ, ꯑꯩ ꯊꯤꯜꯂꯒꯦ꯫" ꯗꯦꯕꯅ ꯀꯪꯌꯦꯠ ꯌꯦꯠꯇꯨꯅ ꯅꯝꯗꯅ ꯑꯅꯥꯃꯤꯀꯥꯕꯨ ꯃꯌꯨꯝ ꯐꯥꯎꯕ ꯊꯤꯜꯂꯤ꯫ ꯇꯝꯖꯒꯦ ꯈꯟꯅ ꯂꯥꯛꯄ ꯃꯄꯥꯎ, ꯂꯤꯖꯒꯦ ꯈꯟꯕ ꯋꯥꯔꯤ ꯉꯁꯤꯗꯤ ꯇꯥꯕꯤꯗ꯭ꯔꯦ꯫ ꯃꯤꯀꯨꯞꯁꯤꯗ ꯇꯥꯍꯟꯅꯤꯡꯕ ꯅꯥꯄꯅ ꯇꯥꯕꯤꯗ꯭ꯔꯦ꯫ ꯊꯧꯅꯥ ꯂꯩꯅ ꯑꯃꯨꯛꯇꯪꯗꯤ ꯍꯥꯏꯅꯤꯡꯕꯅꯤ, ꯁꯪꯀꯔꯒ ꯃꯔꯤ ꯂꯩꯅꯗꯦ ꯍꯥꯏꯗꯨꯅ꯫ ꯑꯗꯨꯕꯨ ꯄꯤꯕꯤꯗ꯭ꯔꯦ ꯇꯥꯟꯖꯥ ꯑꯗꯨ ꯇꯥꯍꯟꯅꯤꯡꯕ ꯅꯥꯄꯅ꯫ ꯉꯁꯤꯗꯤ ꯋꯥꯔꯧꯏ, ꯂꯣꯟꯊꯣꯛꯇꯕ ꯆꯤꯟꯕꯥꯜꯗ ꯋꯥꯔꯧꯏ꯫ ꯀꯔꯤꯒꯤ ꯑꯣꯏꯈ꯭ꯔꯤꯕ ꯃꯤꯀꯨꯞꯇꯨꯗ ꯂꯣꯟꯊꯣꯛꯇꯕ? ꯑꯣꯏꯈꯤꯕꯅ ꯅꯪꯅ ꯃꯤꯀꯨꯞꯇꯨꯗ ꯂꯣꯟꯊꯣꯛꯇꯕ꯫ ꯋꯥꯔꯤꯕꯅꯤ ꯊꯃꯣꯏ ꯑꯁꯤ ꯌꯧꯅ꯫ ꯒꯥꯔꯤꯗꯨ ꯑꯁꯨꯝ ꯊꯧꯗꯨꯅ ꯂꯥꯛꯄꯅ ꯑꯅꯥꯃꯤꯀꯥꯒꯤ ꯊꯣꯡꯒꯥꯜ ꯌꯧꯕꯒ ꯒꯥꯔꯤꯒꯤ ꯕ꯭ꯔꯦꯛ ꯑꯗꯨ ꯐꯥꯔꯒ ꯈꯥꯝꯗꯨꯅ ꯑꯅꯥꯃꯤꯀꯥꯕꯨ ꯀꯨꯝꯍꯜꯂꯤ꯫ ꯑꯅꯥꯃꯤꯀꯥꯁꯨ ꯍꯦꯛ ꯀꯨꯝꯕꯒ ꯃꯥꯒꯤ ꯄꯔꯁ ꯑꯗꯨꯗꯒꯤ ꯂꯨꯄꯥ 10 ꯆꯠꯄꯤ ꯈꯔ ꯂꯧꯊꯣꯛꯇꯨꯅ ꯗꯦꯕꯗ ꯄꯤꯔꯛꯂꯝꯃꯤ꯫ ꯗꯦꯕꯁꯨ ꯅꯣꯛꯃꯤ ꯅꯣꯛꯃꯤ ꯇꯧꯗꯨꯅ ꯄꯤꯔꯛꯂꯤꯕ ꯄꯩꯁꯥ ꯑꯗꯨꯗꯒꯤ ꯂꯨꯄꯥ 10 ꯆꯠꯄꯤ ꯑꯃ ꯂꯧꯁꯤꯜꯂꯤ꯫ ꯑꯗꯨꯒ ꯍꯥꯏꯔꯛꯏ, "ꯋꯥꯍꯩ ꯃꯌꯥꯝ ꯑꯃ ꯍꯥꯏꯅꯤꯡꯉꯤ꯫ ꯅꯪꯒꯤ ꯋꯥꯔꯤꯁꯨ ꯍꯟꯖꯤꯟ ꯍꯟꯖꯤꯟ ꯇꯥꯅꯤꯡꯉꯤ꯫ ꯑꯗꯨꯕꯨ ꯑꯣꯏꯊꯣꯛꯇ꯭ꯔꯦ꯫ ꯅꯪꯒꯤ ꯋꯥꯔꯤ ꯇꯥꯅꯕ ꯇꯥꯟꯖꯥ ꯑꯃ ꯄꯤꯗꯦ ꯍꯥꯏꯗꯨꯅ ꯁꯥꯎꯅꯨ꯫ ꯑꯩꯕꯨ ꯋꯥꯔꯧꯅꯨ꯫ ꯅꯣꯡꯃ ꯃꯇꯥꯡ ꯑꯃꯗꯗꯤ ꯉꯁꯤ ꯑꯩꯅ ꯇꯥꯈꯤꯗꯕ ꯋꯥꯔꯤ, ꯃꯁꯤꯒꯤ ꯄꯦꯟꯗꯕ ꯑꯃ ꯂꯥꯛꯂꯕꯗꯤ ꯃꯗꯨꯒꯤ ꯄꯥꯞ ꯑꯩ ꯄꯨꯒꯦ꯫ ꯃꯤꯀꯥ, ꯇꯁꯦꯡꯅ ꯑꯩ ꯄꯥꯞꯇꯨ ꯄꯨꯒꯦ꯫" ꯋꯥꯗꯨ ꯍꯥꯏꯔꯝꯂꯒ ꯗꯦꯕ ꯒꯥꯔꯤ ꯑꯗꯨ ꯊꯧꯗꯨꯅ ꯆꯠꯈ꯭ꯔꯦ꯫ ꯗꯦꯕꯅ ꯆꯠꯈꯤꯕꯗꯨ ꯑꯅꯥꯃꯤꯀꯥ ꯑꯁꯨꯝ ꯂꯦꯞꯇꯨꯅ ꯌꯦꯡꯂꯒ ꯂꯩ꯫ ꯑꯁꯨꯝ ꯌꯦꯡꯂꯝꯕꯗꯒꯤ ꯃꯥꯒꯤ ꯃꯤꯠꯂꯨꯗꯒꯤ ꯄꯤꯔꯥꯡꯁꯨ ꯇꯞꯅ ꯁꯤꯟꯊꯔꯛꯏ꯫ ꯃꯤꯀꯨꯞꯁꯨ ꯇꯥꯔꯛꯄ ꯅꯨꯖꯥ ꯃꯥꯒꯤ ꯃꯤꯠꯂꯨ ꯄꯤꯔꯥꯡ ꯀꯔꯤ ꯃꯤꯡꯊꯣꯜ ꯄꯤꯒꯅꯤ? ꯏꯀꯥꯏ ꯈꯪꯗꯕꯤꯅꯤ ꯍꯥꯏꯕꯒꯨꯝ ꯎꯠꯊꯣꯛꯆꯔꯦ ꯍꯥꯏꯒꯗ꯭ꯔꯥ? ꯅꯠꯇ꯭ꯔꯒꯅ ꯃꯤꯛꯁꯤ ꯄꯤꯔꯥꯡꯅꯤ ꯍꯥꯏꯒꯗ꯭ꯔꯥ? ꯑꯍꯤꯡꯗ ꯇꯥꯕ ꯑꯍꯤꯡꯒꯤ ꯂꯤꯛꯂꯥꯁꯨ ꯃꯔꯥꯏꯕꯛꯅꯤ ꯈꯟꯕꯒꯨꯝ, ꯃꯤꯀꯨꯞꯁꯤꯗ ꯇꯥꯕ ꯃꯤꯠꯂꯨ ꯄꯤꯔꯥꯡꯁꯨ ꯂꯥꯏꯕꯛ ꯃꯥꯒꯤ ꯅꯨꯡꯁꯤ ꯈꯣꯡꯆꯠꯅꯤ ꯍꯥꯏꯒꯗ꯭ꯔꯥ? ꯉꯁꯤꯗꯤ ꯋꯥꯔꯧꯏ, ꯃꯤꯠꯂꯨꯅ ꯄꯤꯔꯥꯡꯗ ꯋꯥꯔꯧꯏ꯫ ꯀꯔꯤꯒꯤ ꯑꯁꯨꯛ ꯊꯨꯕ ꯃꯤꯀꯨꯞꯇ ꯐꯥꯕ ꯊꯤꯡꯕ ꯉꯝꯍꯧꯗ ꯁꯤꯟꯊꯍꯜꯂꯛꯄ ꯃꯤꯠꯂꯨ ꯄꯤꯔꯥꯡꯅꯣ ꯈꯟꯗꯨꯅ ꯋꯥꯔꯧꯏ꯫ ꯁ꯭ꯀꯨꯜꯗꯨꯅ ꯕ꯭ꯔꯦꯛꯀꯤ ꯃꯇꯝꯗꯨ ꯃꯍꯧꯁꯥꯒꯨꯝ ꯅꯨꯄꯤ ꯑꯅꯤꯗꯨꯒ ꯅꯨꯄꯥ ꯑꯍꯨꯝꯗꯨꯒ ꯄꯨꯟꯁꯤꯟꯗꯨꯅ ꯋꯥꯔꯤ ꯁꯥꯟꯅꯔꯤ꯫ ꯖꯦꯛꯅ, "ꯑꯅꯥꯃꯤꯀꯥ ꯂꯥꯛꯇ꯭ꯔꯗꯤ ꯀꯩꯗꯧꯔꯒꯦ?" ꯔꯤꯒꯥꯂꯤꯅꯤꯅ, "ꯍꯥꯏꯔꯝꯗꯦ, ꯀꯩꯗꯧꯔꯕꯅꯣ ꯈꯪꯗꯦ꯫" ꯖꯣꯟꯁꯟꯅ, "ꯑꯩꯈꯣꯏ ꯊꯣꯏꯕꯤꯒꯗꯤ ꯄꯥꯎ ꯐꯥꯎꯅꯗꯕ꯭ꯔꯣ?" ꯖꯣꯟꯁꯟꯒꯤ ꯋꯥꯗꯨꯗ ꯈꯨꯁꯤ ꯃꯈꯨꯠꯅ ꯊꯥꯖꯤꯟꯗꯣ ꯍꯥꯏꯐꯦꯠ ꯅꯝꯂꯒ ꯈꯨꯝꯂꯛꯏ꯫ "ꯑꯣ, ꯀꯩꯗꯧꯔꯦ ꯃꯍꯥꯆꯟꯗ? ꯊꯣꯏꯕꯤ ꯀꯥꯏꯅ꯫ ꯀꯔꯤ ꯀꯥꯟꯅꯕ ꯂꯧꯔꯝꯗꯥꯏꯅꯣ? ꯄꯨꯟꯁꯤꯒꯤ ꯑꯍꯥꯟꯕ ꯇꯥꯕꯅꯤ꯫" ꯖꯣꯟꯁꯟꯅ, "ꯑꯩꯕꯣ ꯑꯗꯨ ꯍꯛꯅ ꯂꯥꯟꯅꯁꯨ ꯂꯧꯈꯤꯅꯨꯗ꯫" ꯇꯣꯝꯊꯤꯟꯅ, "ꯍꯣꯏꯅꯦ, ꯀꯔꯤ ꯑꯣꯛꯇꯕ ꯂꯤꯆꯠ ꯆꯠꯀꯦ ꯍꯥꯏꯔꯤꯕꯅꯣ?" ꯖꯦꯛꯅ, "ꯍꯪꯕ ꯌꯥꯕ ꯋꯥꯍꯪꯅꯤ꯫" ꯈꯨꯁꯤ ꯃꯃꯤꯠꯇꯨ ꯈꯨꯖꯤꯜꯂꯒ, "ꯃꯁꯦ ꯇꯧꯔꯨ ꯇꯧꯔꯝꯗꯧ ꯃꯥꯜꯂꯤ, ꯖꯨꯠ ꯑꯃ ꯏꯆꯥ ꯆꯥꯗꯦ꯫" ꯔꯤꯒꯥꯂꯤꯅꯤꯅ, "ꯑꯗꯨꯕꯨꯗꯤ ꯅꯪꯅ ꯀꯣꯏꯕꯅꯤꯗꯅ꯫" "ꯅꯃꯥꯏ ꯇꯜꯂꯤ ꯅꯣꯏꯁꯦ, ꯃꯤꯆꯪ ꯑꯣꯏꯈ꯭ꯔꯦ꯫" ꯋꯥꯗꯨ ꯍꯥꯏꯔꯒ ꯈꯨꯁꯤ ꯐꯦꯠ ꯂꯥꯎꯗꯨꯅ ꯃꯥꯒꯤ ꯐꯝꯐꯝꯗ ꯆꯠꯈ꯭ꯔꯦ꯫ ꯔꯤꯒꯥꯂꯤꯅꯤꯁꯨ ꯅꯣꯛꯃꯤ ꯅꯣꯛꯃꯤ ꯇꯧꯔꯒ, "ꯗꯦꯕ ꯂꯥꯛꯇ꯭ꯔꯗꯤ ꯀꯩꯗꯧꯔꯦ?" ꯖꯦꯛꯅ, "ꯅꯨꯄꯤ ꯊꯤꯖꯤꯜꯂꯅꯦꯅ ꯁꯥꯃꯨ ꯃꯈꯣꯡꯗ ꯐꯝꯕ ꯆꯠꯈꯤ꯫" "ꯐꯔꯦꯅꯦ, ꯑꯗꯨꯗꯤ ꯑꯩꯈꯣꯏꯁꯨ ꯐꯪꯗ ꯐꯪꯗ꯭ꯔꯗꯤ ꯑꯥꯗ ꯂꯦꯞꯂꯨꯕ ꯌꯥꯏ꯫" ꯖꯦꯛꯅ, "ꯅꯪꯒꯤꯗꯤ ꯇꯣꯝꯊꯤꯟ ꯂꯩꯔꯤ, ꯅꯠꯇ꯭ꯔ ꯚꯥꯏ?" ꯋꯥꯗꯨ ꯍꯥꯏꯔꯒ ꯂꯦꯡꯖꯨꯝꯗꯨ ꯍꯥꯏꯐꯦꯠꯀ ꯇꯣꯝꯊꯤꯟꯗ ꯊꯦꯡꯖꯤꯜꯂꯤ꯫ ꯖꯣꯟꯁꯟꯅ, "ꯑꯗꯨꯗꯤ ꯗꯥꯏꯔꯦꯛ ꯅꯤꯜꯂꯤꯅꯤ꯫ ꯖꯦꯛꯅ ꯍꯥꯏꯁꯦ ꯆꯨꯝꯃꯤ꯫" ꯇꯣꯝꯊꯤꯟꯅ, "ꯑꯁ, ꯅꯣꯏꯁꯤꯗꯤ ꯅꯥꯞ ꯑꯃ ꯆꯥꯗꯦꯕꯣ꯫" ꯖꯦꯛꯅ, "ꯏꯟꯁꯤꯇꯦꯞ ꯄꯨꯔꯛꯇꯦ, ꯑꯗꯨꯅꯅꯦ, ꯅꯠꯇ꯭ꯔꯣ ꯖꯣꯟꯁꯟ?" "ꯑꯧ, ꯃꯥꯅꯦ, ꯃꯥꯅꯦ꯫" ꯔꯤꯒꯥꯂꯤꯅꯤꯁꯨ ꯃꯃꯥꯟꯅꯕ ꯑꯍꯨꯝꯗꯨꯗ ꯅꯣꯛꯃꯤ ꯅꯣꯛꯃꯤ ꯇꯧꯅ ꯌꯦꯡꯂꯒ ꯈꯨꯝꯂꯛꯏ꯫ "ꯑꯩ ꯃꯨꯟꯅꯔꯤꯁꯦ ꯌꯥꯝꯃꯟꯈ꯭ꯔꯦ꯫ ꯁꯛ ꯈꯔ ꯍꯦꯟꯕꯁꯤꯗ ꯇꯜꯂꯦꯗ ꯑꯋꯣꯏꯕ꯫" "ꯏꯁ, ꯅꯁꯛꯇꯨꯒ꯫ ꯃꯍꯥꯕꯂꯤꯗ ꯊꯝꯈꯤꯕꯗ ꯑꯩꯁꯦ ꯑꯦꯛꯖꯥꯝ ꯄ꯭ꯔꯤꯂꯤꯝꯁꯇꯕꯨ ꯍꯪ ꯌꯥꯔꯅꯤ꯫ Which one is animalꯒ ꯍꯥꯏꯔꯒ?" ꯇꯣꯝꯊꯤꯟꯅ ꯉꯨꯔꯨꯡ ꯉꯨꯔꯨꯡ ꯉꯪꯂꯒ ꯍꯥꯏꯔꯛꯄꯅꯤ꯫ ꯖꯣꯟꯁꯟꯁꯨ ꯇꯣꯝꯊꯤꯟꯒꯤ ꯋꯥꯗꯨ ꯇꯥꯍꯧꯔꯗꯨꯅ ꯈꯪꯅꯣꯛ ꯅꯣꯛꯇꯨꯅ ꯍꯥꯏꯔꯛꯏ, "ꯍꯣꯏꯅꯦ, ꯆꯨꯝꯃꯤꯅꯦ ꯅꯪꯅ ꯍꯥꯏꯗꯣ꯫ ꯃꯥꯜꯂꯦꯕꯣ, ꯁꯨꯝ ꯃꯨꯟꯅ ꯌꯦꯡꯂꯒ ꯃꯥꯜꯂꯦꯕ꯫ ꯃꯥꯟꯕꯅꯦ꯫" ꯖꯦꯛꯅ, "ꯑꯍꯣꯏꯒꯤ ꯃꯥꯜꯂꯦ꯫" ꯃꯥꯟꯅꯅ ꯑꯍꯨꯝꯗꯨ ꯃꯈꯣꯏꯅ ꯊꯣꯛꯄ ꯑꯃ ꯄꯪꯅꯣꯛꯇ ꯅꯣꯛꯏ꯫ ꯔꯤꯒꯥꯂꯤꯅꯤꯗꯤ ꯈꯪꯗ꯭ꯔꯗꯨꯅ ꯍꯪꯂꯛꯏ, "ꯀꯩꯅꯣ ꯅꯣꯏ ꯅꯣꯛꯏꯗꯨꯕꯣ?" ꯖꯦꯛ ꯅꯣꯛꯅ ꯅꯣꯛꯅ, "ꯑꯩꯈꯣꯏꯅ ꯉꯥꯡꯅꯩꯁꯦ ꯅꯪꯒꯤ ꯃꯔꯝꯅꯦ꯫ ꯉꯥꯏꯍꯥꯛꯇ ꯅꯣꯛꯀꯦ ꯑꯩꯈꯣꯏ꯫" ꯖꯣꯟꯁꯟꯅ, "ꯃꯨꯟꯅ ꯑꯝꯇ ꯌꯦꯡꯂꯛꯑꯣ ꯔꯤꯒꯥꯂꯤꯅꯤ꯫" "ꯀꯩꯒꯤ?" ꯇꯣꯝꯊꯤꯟ ꯑꯀꯣꯏꯕꯗ ꯍꯥꯏꯐꯦꯠ ꯌꯦꯡꯂꯒ, "ꯗꯦꯁꯛ ꯃꯊꯛꯇ ꯑꯝꯇ ꯂꯦꯞꯂꯒ ꯎ ꯑꯥꯗꯅ ꯂꯥꯎꯔꯛꯀꯦ ꯍꯥꯏꯕ꯭ꯔꯣ?" ꯋꯥꯁꯤ ꯍꯥꯏꯔꯒ ꯃꯃꯥꯟꯅꯕ ꯑꯍꯨꯝꯗꯨ ꯑꯃꯨꯛ ꯋꯥ ꯋꯥ ꯅꯣꯛꯏ꯫ ꯃꯇꯥꯡꯗꯨꯗ ꯄ꯭ꯔꯤꯒꯥꯂꯤꯅꯤꯁꯨ ꯈꯪꯂꯗꯨꯅ ꯃꯅꯥꯛꯇ ꯂꯩꯕ ꯕꯦꯒ ꯑꯗꯨ ꯁꯠ ꯂꯥꯝꯂꯒ ꯊꯣꯝꯒꯦ ꯇꯧꯕꯒ ꯖꯦꯛ, ꯖꯣꯟꯁꯟ ꯑꯃꯗꯤ ꯇꯣꯝꯊꯤꯟ ꯀꯟꯅ ꯌꯥꯡꯅ ꯆꯦꯟꯈ꯭ꯔꯦ꯫ ꯁꯣꯝꯗꯅ ꯁꯪꯀꯔꯅ, "ꯚꯥꯏ, ꯑꯩꯁꯦ ꯌꯥꯝ ꯂꯝ ꯍꯦꯟꯕ ꯇꯥꯔꯕ꯭ꯔꯥ?" ꯅꯤꯇꯦꯁ ꯅꯣꯛꯇꯨꯅ, "ꯍꯦꯟꯖꯁꯅꯨ ꯀꯩꯅꯣ, ꯅꯨꯡꯁꯤꯕꯒꯤ ꯃꯐꯝꯗ ꯍꯦꯟꯕ ꯂꯝꯗꯤ ꯍꯦꯟꯒꯦ ꯍꯦꯜꯂꯁꯅꯨ꯫ ꯑꯗꯨꯅ ꯐꯔꯗ꯭ꯔꯣꯅꯦ?" "ꯐꯠꯇ꯭ꯔꯗꯤ?" ꯅꯤꯇꯦꯁꯀꯤ ꯋꯥꯗꯨꯗ ꯁꯪꯀꯔꯗꯨ ꯅꯣꯛꯐꯦꯠꯀ ꯇꯧꯖꯔꯤ꯫ ꯅꯨꯡꯁꯤꯕ ꯍꯥꯏꯕ ꯋꯥꯍꯩ ꯑꯁꯤꯅ ꯊꯃꯣꯏꯗ ꯃꯆꯨ ꯁꯪꯈ꯭ꯔꯕꯗꯤ ꯀꯣꯛꯄ ꯉꯝꯗꯅ ꯑꯗꯨꯃꯛ ꯍꯦꯟꯅ ꯆꯨꯗꯨꯅ ꯂꯩꯈ꯭ꯔꯅꯤ꯫ ꯌꯨꯝꯗꯅ ꯗꯦꯕ ꯃꯥꯒꯤ ꯀꯥꯗ ꯃꯊꯟꯇ ꯐꯝꯗꯨꯅ ꯂꯩꯈ꯭ꯔꯦ꯫ ꯋꯥꯈꯜꯗꯨꯁꯨ ꯃꯑꯣꯡ ꯃꯑꯣꯡ ꯈꯜꯂꯤ꯫ ꯃꯆꯤꯜꯗꯁꯨ ꯇꯞꯅ ꯁꯣꯜꯂꯤ꯫ "ꯃꯤꯀꯥ, ꯅꯪꯅ ꯂꯤꯒꯗꯕ ꯋꯥꯔꯤꯗꯣ ꯑꯩ ꯇꯥꯅꯤꯡꯗꯕ ꯅꯠꯇꯦ꯫ ꯑꯗꯨꯕꯨ ꯋꯥꯔꯤꯗꯨꯅ ꯑꯩꯒꯤ ꯊꯃꯣꯏꯁꯦ ꯑꯃꯨꯛ ꯂꯝꯍꯦꯟꯕ ꯑꯣꯜꯂꯛꯂꯕꯗꯤ, ꯃꯗꯨ ꯈꯟꯕꯗ ꯅꯐꯝꯗ ꯅꯪꯒꯤ ꯋꯥꯔꯤꯗꯣ ꯇꯥꯅꯤꯡꯗꯕ ꯑꯣꯜꯂꯕꯅꯤ꯫ ꯅꯪ ꯑꯩꯕꯨꯗꯤ ꯋꯥꯔꯧꯅꯨ꯫ ꯀꯟꯒꯦ ꯈꯟꯅ ꯀꯜꯂꯕ ꯑꯩꯒꯤ ꯊꯃꯣꯏꯁꯦ ꯃꯄꯣꯛꯁꯤꯒꯤ ꯅꯪꯒꯤ ꯅꯃꯥꯡꯗ ꯄꯦꯠꯊꯗꯕ ꯑꯣꯏꯖꯒꯦ꯫" ꯋꯥꯗꯨ ꯇꯞꯅ ꯁꯣꯟꯕ ꯂꯣꯏꯔꯛꯄꯗ ꯗꯦꯕꯒꯤ ꯃꯤꯠꯇꯒꯤ ꯄꯤꯁꯨ ꯇꯞꯅ ꯁꯤꯟꯊꯔꯛꯏ꯫ ꯑꯅꯥꯃꯤꯀꯥꯁꯨ ꯑꯗꯨꯃꯉꯥꯏ ꯃꯌꯨꯝꯗ ꯃꯊꯟꯇ ꯃꯁꯥꯅ ꯃꯁꯥꯗ ꯋꯥꯔꯧꯖꯩ꯫ ꯇꯥꯖꯅꯤꯡꯕꯅꯤ ꯋꯥꯍꯩ ꯑꯃꯈꯛ ꯅꯨꯡꯁꯤ ꯍꯥꯏꯅ ꯐꯣꯡꯂꯛꯄ, ꯑꯗꯨꯕꯨ ꯑꯣꯏꯊꯣꯛꯇ꯭ꯔꯦ꯫ ꯄꯥꯇ꯭ꯔꯅ ꯃꯆꯨ ꯑꯣꯜꯂꯕ ꯏꯁꯤꯡꯗꯨ ꯄꯥꯇ꯭ꯔꯗꯨꯒꯤ ꯃꯈꯨꯝ ꯍꯥꯡꯗꯣꯛꯇꯨꯅ ꯌꯦꯡꯕꯤꯔꯝꯗ ꯊꯝꯕꯤꯔꯝꯂꯦ ꯑꯗꯨꯃꯛ꯫ ꯇꯣꯜꯂꯤꯗ ꯂꯥꯏꯖ ꯑꯣꯏꯕꯤ ꯃꯄꯣꯛꯇ ꯀꯔꯤꯒꯤ ꯂꯥꯏꯖ ꯑꯣꯏꯔꯨꯕ? ꯀꯔꯤꯒꯤ ꯂꯦꯞꯂꯨꯕ ꯑꯃꯛꯄ ꯄꯥꯇ꯭ꯔꯒꯤ ꯃꯅꯥꯛꯇ꯫ ꯋꯥꯈꯜ ꯃꯌꯥꯝ ꯑꯗꯨ ꯍꯟꯖꯤꯟꯅ ꯈꯜꯂꯨꯕꯗ ꯑꯅꯥꯃꯤꯀꯥꯒꯤ ꯃꯤꯠꯂꯨꯗꯒꯤ ꯄꯤꯔꯥꯡ ꯑꯗꯨꯁꯨ ꯇꯞꯅ ꯁꯤꯟꯊꯔꯛꯏ꯫ ꯄꯤꯔꯥꯡ ꯃꯔꯤꯛꯁꯤꯡ ꯑꯗꯨꯒ ꯂꯣꯏꯅꯅ ꯃꯥꯒꯤ ꯇꯦꯕꯜꯗꯒꯤ ꯗꯥꯏꯔꯤ ꯑꯗꯨ ꯇꯞꯅ ꯂꯥꯝꯂꯒ ꯗꯥꯏꯔꯤꯒꯤ ꯂꯃꯥꯏꯗꯨ ꯐꯥꯛꯇꯨꯅ ꯃꯆꯤꯟꯗ ꯇꯞꯅ ꯁꯣꯟꯖꯩ꯫ ꯍꯥꯗꯩꯗ ꯗꯥꯏꯔꯤ, ꯉꯁꯤꯗꯤ ꯅꯇꯥ ꯑꯣꯏꯕꯤ ꯑꯩꯒꯤ ꯊꯃꯣꯏꯒꯤ ꯋꯥꯀꯠꯁꯦ ꯀꯅꯥꯅ ꯇꯥꯕꯤꯗ꯭ꯔꯕꯁꯨ, ꯂꯩꯊꯣꯛꯐꯝ ꯂꯩꯇ꯭ꯔꯕꯁꯨ ꯅꯪꯒꯤ ꯅꯐꯝꯗ ꯂꯤꯖꯒꯦ꯫ ꯅꯪꯅꯗꯤ ꯑꯩꯕꯨ ꯏꯟꯊꯣꯛꯄꯤꯒꯅꯨꯀꯣ꯫ ꯃꯆꯤꯟꯗ ꯁꯣꯟꯅ ꯁꯣꯟꯅ ꯃꯄꯤꯗꯨꯁꯨ ꯃꯈꯨꯠꯅ ꯐꯠ ꯐꯠ ꯅꯥꯟꯗꯨꯅ ꯇꯩꯊꯣꯛꯏ ꯑꯅꯥꯃꯤꯀꯥꯗꯨ꯫ ꯅꯨꯡꯁꯤꯕ ꯅꯍꯥꯛꯅ ꯄꯨꯟꯁꯤꯕꯨꯗꯤ ꯍꯟꯖꯤꯟ ꯍꯟꯖꯤꯟ ꯑꯣꯠꯂꯔꯦ꯫ ꯃꯤꯀꯨꯞ ꯈꯨꯗꯤꯡ, ꯈꯣꯡꯊꯥꯡ ꯈꯨꯗꯤꯡ, ꯂꯣꯛꯇꯥꯛꯇꯒꯤ ꯏꯅꯤꯟꯅ ꯄꯥꯏꯈꯠꯂꯛꯇꯨꯅ ꯅꯣꯡꯗꯣꯜ ꯑꯇꯤꯌꯥꯗ ꯇꯤꯡꯈ꯭ꯔꯒ ꯆꯨꯊꯔꯛꯄ ꯏꯔꯤꯛꯅ ꯉꯝꯂꯕꯗꯤ ꯆꯥꯝꯊꯣꯛꯄ꯫ ꯄꯣꯊꯥꯖꯒꯦ ꯃꯤꯀꯨꯞ ꯑꯃꯇꯪ ꯅꯨꯡꯁꯤꯕ ꯃꯉꯣꯟꯗꯒꯤ ꯂꯥꯞꯊꯣꯛꯇꯨꯅ꯫ ꯑꯃꯨꯛꯁꯨ ꯇꯥꯅꯤꯡꯂꯛꯂꯤ ꯃꯤꯀꯨꯞ ꯑꯁꯤꯗ ꯒꯣꯕꯤꯟꯗꯒꯤ ꯅꯨꯡꯁꯤꯕ ꯁꯥꯔꯤ ꯈꯣꯟꯖꯦꯜ꯫ ꯋꯥꯈꯜ ꯁꯥꯟꯇꯤ ꯄꯥꯝꯂꯨꯕꯅ ꯑꯃꯨꯛꯁꯨ ꯈꯤꯛꯍꯟꯅꯤꯡꯏ ꯀꯣꯛꯁꯤꯗ ꯃꯣꯡꯕ ꯍꯟꯕ ꯇꯨꯔꯦꯜꯒꯤ ꯂꯥꯏꯖ ꯏꯁꯤꯡꯁꯨ꯫ ꯅꯨꯃꯤꯗꯥꯡꯒꯤ ꯃꯇꯝꯗꯨ ꯗꯦꯕ ꯇꯨꯃꯤꯟꯅ ꯃꯪꯗꯨꯅꯇ ꯂꯩꯈ꯭ꯔꯦ꯫ ꯆꯠꯂꯨꯕ ꯂꯝꯕꯤ ꯈꯨꯗꯤꯡ ꯇꯤꯡꯈꯪ ꯂꯩꯕꯒꯨꯝ, ꯏꯃꯝ ꯃꯝꯕ ꯑꯀꯨꯠ ꯑꯇꯣꯡ ꯂꯩꯕ ꯂꯝꯕꯤꯒꯨꯝ ꯆꯣꯛꯊꯕ ꯐꯥꯎꯔꯦ ꯅꯨꯡꯁꯤ ꯂꯝꯕꯤꯗ꯫ ꯅꯨꯡꯁꯤꯕ ꯐꯥꯎ ꯍꯧꯗ꯭ꯔꯤꯉꯩ ꯅꯨꯡꯁꯤꯕꯒꯤ ꯂꯝꯕꯤꯗ ꯄꯥꯖꯤꯡ ꯐꯤꯔꯥꯟ ꯊꯦꯠꯀꯦ ꯈꯜꯂꯨꯕ ꯑꯣꯏꯊꯣꯛꯇ꯭ꯔꯦ ꯉꯁꯤꯗꯤ꯫ ꯅꯨꯡꯁꯤꯕꯕꯨ ꯑꯋꯥꯡꯕ ꯊꯥꯛꯇ ꯊꯥꯡꯒꯠꯄ, ꯏꯀꯥꯏ ꯈꯨꯝꯅꯕ ꯄꯥꯝꯖꯕ ꯉꯁꯤꯗꯤ ꯃꯥꯏꯊꯤꯔꯕꯅꯤ꯫ ꯅꯨꯡꯁꯤꯕꯒꯤ ꯂꯝꯕꯤꯗ ꯃꯤꯡꯆꯠ ꯇꯥꯟꯒꯦ ꯈꯜꯂꯨꯕꯁꯨ ꯃꯄꯣꯛꯁꯤꯒꯤ ꯑꯣꯏꯊꯣꯛꯇ꯭ꯔꯕꯅꯤ꯫ ꯃꯇꯥꯡ ꯑꯁꯤꯗ ꯅꯤꯡꯁꯤꯡꯏ ꯔꯥꯖꯀꯨꯃꯥꯔ ꯖꯜꯖꯤꯠ ꯁꯤꯡꯍꯅ ꯏꯈꯤꯕ ꯁꯩꯔꯦꯡ ꯅꯥꯏꯇꯣꯝ ꯇꯥꯕ ꯖꯥꯇ꯭ꯔꯤ ꯍꯥꯏꯕꯗꯨ꯫ ꯁꯩꯔꯦꯡ ꯑꯁꯤꯗ ꯍꯥꯏꯔꯤꯕ ꯌꯦꯛꯅꯕ ꯃꯌꯥꯝꯒꯤ ꯃꯔꯛꯇ, ꯃꯔꯨꯞ ꯃꯄꯥꯡꯒꯤ ꯃꯔꯛꯇ ꯀꯜꯂꯛꯄ, ꯌꯦꯡꯊꯤꯕ ꯂꯥꯛꯄ ꯄꯨꯝꯕꯗꯨ ꯇꯨꯡꯑꯣꯏꯅꯔꯒ ꯅꯥꯏꯇꯣꯝ ꯇꯥꯕ ꯖꯥꯇ꯭ꯔꯤꯅ ꯄꯥꯖꯤꯡ ꯐꯤꯔꯥꯜ ꯊꯦꯠꯈꯤꯕꯒꯤ ꯋꯥꯔꯤ ꯑꯁꯤꯒ ꯃꯥꯟꯅꯅ ꯅꯨꯡꯁꯤꯕ ꯃꯌꯥꯝꯒꯤ ꯃꯔꯛꯇꯒꯤ ꯄꯥꯖꯤꯡ ꯐꯤꯔꯥꯜ ꯊꯦꯠꯀꯦ ꯈꯟꯕꯗ ꯃꯥꯏꯊꯤꯔꯦ ꯉꯁꯤꯗꯤ, ꯄꯥꯏꯍꯧꯗꯕꯅ ꯃꯇꯝꯒꯤ ꯃꯅꯤ꯫ ꯗꯦꯕꯅ ꯑꯁꯨꯝ ꯃꯪꯗꯨꯅ ꯂꯩꯔꯤꯉꯩ ꯃꯥꯒꯤ ꯐꯣꯟꯒꯤ ꯔꯤꯡꯗꯨ ꯈꯤꯡꯂꯛꯄꯗꯨꯗ ꯀꯅꯥꯅꯣ ꯍꯥꯏꯗꯨꯅ ꯌꯦꯡꯉꯤ꯫ ꯔꯤꯒꯥꯂꯤꯅꯤꯒꯤꯅꯤ꯫ ꯉꯁꯤ ꯏꯊꯥ ꯊꯥꯖꯗꯅ ꯔꯤꯒꯥꯂꯤꯅꯤꯅ ꯀꯣꯜ ꯇꯧꯔꯛꯄꯗꯨꯗ ꯗꯦꯕ ꯈꯔ ꯈꯧꯇꯛ ꯆꯥꯅ ꯀꯣꯜꯗꯨ ꯔꯤꯁꯤꯞ ꯇꯧꯏ꯫ ꯍꯜꯂꯣ꯫ ꯗꯦꯕ꯫ ꯇꯥꯏꯌꯦ꯫ ꯀꯩꯅꯣꯝꯇ ꯍꯥꯏꯒꯦꯅ꯫ ꯍꯥꯏꯌꯨ꯫ ꯔꯤꯒꯥꯂꯤꯅꯤ ꯋꯥꯗꯣ ꯀꯣꯏꯊꯣꯛꯇ ꯁꯠ ꯍꯥꯏꯔꯛꯏ꯫ ꯅꯍꯥꯟꯒꯤ ꯁ꯭ꯀꯨꯜꯗ ꯍꯥꯏꯅꯈꯤꯕꯗꯣ ꯑꯩ ꯌꯥꯝ ꯁꯣꯏꯈ꯭ꯔꯦ꯫ ꯑꯩ ꯋꯥꯈꯜꯁꯨ ꯑꯣꯏꯍꯧꯗ꯭ꯔꯦ꯫ ꯑꯗꯨꯅ ꯅꯪ ꯑꯩꯕꯨ ꯁꯥꯎꯅꯨꯀꯣ꯫ ꯁꯥꯎꯔꯁꯨ ꯉꯥꯛꯎꯀꯣ꯫ ꯗꯦꯕ ꯅꯣꯛꯃꯤ ꯅꯣꯛꯃꯤ ꯇꯧꯗꯨꯅ ꯈꯨꯝꯂꯛꯏ꯫ ꯑꯩ ꯀꯩꯁꯨ ꯈꯟꯗꯦꯗ ꯔꯤꯒꯥꯂꯤꯅꯤ꯫ ꯅꯨꯃꯤꯠꯇꯨꯗ ꯑꯩ ꯏꯁꯥꯅ ꯏꯁꯥꯗ ꯋꯥꯔꯧꯕꯗꯤ ꯄꯣꯛꯆꯕꯅꯤ꯫ ꯁꯤ ꯅꯠꯇꯅ ꯑꯩ ꯀꯅꯥꯝꯇꯗ ꯀꯩꯝꯇ ꯈꯟꯗꯦꯗ꯫ ꯑꯁ, ꯋꯥꯍꯩꯗꯨꯅ ꯑꯃꯨꯛ ꯏꯀꯥꯏꯍꯜꯂꯦ ꯇꯧꯔꯤꯁꯦ꯫ ꯏꯀꯥꯏꯅꯨ, ꯏꯀꯥꯏꯅꯨ, ꯏꯀꯥꯏꯐꯝ ꯊꯣꯛꯇꯦꯀꯣ꯫ ꯍꯣꯏ, ꯍꯣꯏ, ꯅꯪꯅ ꯍꯥꯏꯔꯕꯅꯤꯅ ꯏꯀꯥꯏꯗ꯭ꯔꯦ꯫ ꯑꯗꯣ ꯑꯩ ꯊꯝꯃꯒꯦꯀꯣ꯫ ꯉꯥꯏꯈꯨꯑꯣ꯫ ꯀꯩꯗꯧꯔꯒꯦ? ꯑꯩꯁꯨ ꯀꯩꯅꯣꯝꯇ ꯍꯥꯏꯍꯧꯒꯦ꯫ ꯍꯥꯏꯌꯨ ꯀꯩꯅꯣ꯫ ꯗꯦꯕ ꯍꯣꯜꯂꯤꯕ ꯁꯣꯔ ꯑꯗꯨ ꯇꯞꯅ ꯁꯥꯡꯅ ꯍꯣꯟꯗꯣꯛꯏ, ꯑꯗꯨꯒ ꯍꯥꯏꯔꯛꯏ꯫ ꯉꯁꯤ ꯑꯅꯥꯃꯤꯀꯥꯒ ꯑꯩꯒ ꯊꯦꯡꯅꯩ꯫ ꯃꯥꯅ ꯃꯥꯒꯤ ꯋꯥꯔꯤ ꯑꯃ ꯂꯤꯗꯨꯅ ꯑꯩꯕꯨ ꯇꯥꯍꯟꯅꯕ ꯍꯣꯠꯅꯩ꯫ ꯑꯗꯨꯕꯨ ꯑꯩꯅꯗꯤ ꯇꯥꯕꯤꯈꯤꯗ꯭ꯔꯦ꯫ ꯀꯔꯤꯒꯨꯝꯕ ꯃꯥꯒꯤ ꯋꯥꯔꯤꯗꯨ ꯇꯥꯔꯨꯕ ꯇꯥꯔꯕꯗꯤ, ꯑꯩꯒꯤ ꯊꯃꯣꯏꯗ ꯐꯥꯎꯔꯤꯕ ꯃꯥꯕꯨ ꯅꯨꯡꯁꯤꯕꯁꯦ ꯂꯣꯠꯄ ꯊꯤꯡꯕ ꯉꯝꯗꯕꯁꯨ ꯌꯥꯏ꯫ ꯑꯗꯨꯅ ꯑꯩꯅ ꯇꯥꯈꯤꯗꯕꯅꯤ꯫ ꯅꯣꯏꯅꯁꯨ ꯈꯔ ꯍꯥꯏꯌꯨ, ꯁꯪꯀꯔꯒ ꯃꯥꯒ ꯐꯖꯅ ꯅꯨꯡꯁꯤꯅꯧ ꯍꯥꯏꯗꯨꯅ꯫ ꯑꯩ ꯀꯩꯝꯇ ꯌꯦꯠꯂꯣꯏꯌꯦ꯫ ꯑꯗꯨꯒ ꯀꯔꯤꯒꯨꯝꯕ ꯃꯇꯝ ꯑꯃꯗ ꯃꯥꯕꯨ ꯁꯪꯀꯔꯅ ꯃꯤꯔꯥꯏꯕꯤꯔꯛꯄ ꯊꯣꯛꯂꯕꯗꯤ, ꯃꯥꯒꯤꯗꯃꯛ ꯑꯩ ꯂꯩ꯫ ꯃꯥꯒꯤ ꯍꯧꯈꯤꯕ ꯄꯨꯟꯁꯤꯕꯨ ꯑꯃꯨꯛ ꯍꯪꯒꯠꯅ ꯌꯦꯡꯗꯅ ꯑꯩ ꯃꯥꯒꯤꯗꯃꯛ ꯂꯦꯞꯀꯦ꯫ ꯋꯥꯗꯨ ꯍꯥꯏꯔꯒ ꯗꯦꯕ ꯃꯃꯤꯠꯇꯨ ꯐꯠ ꯐꯠ ꯈꯞꯄꯤ, ꯇꯥꯔꯛꯀꯦ ꯇꯧꯔꯤꯕ ꯃꯄꯤꯗꯨ ꯇꯥꯔꯛꯇꯅꯕ꯫ ꯗꯦꯕꯒꯤ ꯈꯣꯟꯖꯦꯜ ꯑꯗꯨꯁꯨ ꯅꯤꯛ ꯅꯤꯛ ꯂꯥꯎꯔꯛꯄ ꯑꯗꯨꯗ ꯃ꯭ꯔꯤꯒꯥꯂꯤꯅꯤꯁꯨ ꯅꯨꯡꯉꯥꯏꯇꯅ, "ꯗꯦꯕ, ꯀꯩꯝ ꯈꯜꯂꯨꯅꯨꯗ, ꯑꯩꯈꯣꯏꯁꯨ ꯑꯉꯝꯕ ꯃꯇꯦꯡ ꯄꯥꯡꯒꯦ꯫" "ꯈꯟꯗꯦ꯫ ꯀꯩꯁꯨ ꯊꯣꯛꯂꯗꯕ ꯃꯉꯣꯟꯗ ꯑꯩꯅ ꯀꯔꯤ ꯈꯟꯗꯣꯏꯅꯣ? ꯑꯩꯒꯤꯁꯤꯗꯤ ꯁꯨꯞꯅꯇꯒꯤ ꯑꯩꯒꯤ ꯊꯃꯣꯏꯁꯦ ꯅꯤꯡꯉꯥꯏ ꯈꯔ ꯆꯥꯎꯋꯦ꯫ ꯑꯩꯒꯤ ꯊꯃꯣꯏꯒꯤ ꯅꯤꯡꯉꯥꯏꯗ ꯑꯩꯒꯤ ꯃꯤꯠꯀꯤ ꯄꯤꯁꯨ ꯑꯗꯨꯝ ꯂꯣꯏꯅꯗꯨꯅ ꯂꯥꯛꯏ꯫ ꯑꯩ ꯊꯝꯃꯒꯦ꯫" ꯗꯦꯕ ꯋꯥ ꯃꯈꯥ ꯇꯥꯕ ꯉꯝꯗ꯭ꯔꯗꯨꯅ ꯀꯣꯜ ꯑꯗꯨ ꯇꯨꯕꯠ ꯀꯛꯏ꯫ ꯑꯗꯨꯒ ꯃꯥꯒꯤ ꯐꯣꯟꯗꯨ ꯑꯣꯐ ꯇꯧꯁꯤꯜꯂꯒ ꯃꯈꯨꯠ ꯑꯅꯤꯗꯨꯅ ꯃꯃꯥꯏꯗꯨ ꯈꯨꯝꯖꯤꯜꯂꯒ ꯃꯈꯣꯜꯗꯤ ꯊꯣꯛꯇꯅ ꯀꯞꯄꯤ꯫ ꯑꯩꯒꯤ ꯄꯤꯔꯥꯡꯁꯦ ꯇꯩꯊꯣꯛꯀꯦ ꯍꯥꯏꯔꯅꯨ꯫ ꯑꯩꯒꯤ ꯃꯩꯆꯥꯛꯁꯦ ꯃꯨꯊꯠꯀꯦ ꯂꯥꯛꯂꯅꯨ꯫ ꯍꯤꯡꯖꯔꯒꯦ ꯃꯤꯀꯨꯞ ꯑꯁꯤꯗ ꯅꯥꯏꯇꯣꯝ ꯇꯥꯅ ꯏꯊꯟꯗ ꯕꯤꯙꯤ ꯃꯥꯒꯤ ꯈꯣꯡꯆꯠꯅꯤ ꯈꯟꯗꯨꯅ꯫ ꯃꯊꯪꯒꯤ ꯅꯨꯃꯤꯠꯅꯤ꯫ ꯁꯟꯗꯦ ꯅꯨꯃꯤꯠ ꯑꯣꯏꯕꯅ ꯑꯌꯨꯛ ꯉꯟꯅ ꯅꯤꯇꯦꯁꯇꯨ ꯁꯪꯀꯔꯒꯤ ꯃꯌꯨꯝꯗ ꯂꯥꯛꯂꯝꯃꯤ꯫ ꯃꯗꯨ ꯎꯕꯗ ꯁꯣꯅꯤꯇꯥꯗꯨ ꯍꯔꯥꯎꯅ ꯅꯤꯇꯦꯁꯄꯨ ꯀꯧꯁꯤꯜꯂꯛꯂꯝꯃꯤ꯫ "ꯍꯩꯃꯥ, ꯅꯤꯇꯦꯁ, ꯅꯪ ꯂꯥꯛꯂꯤꯕ꯭ꯔꯣ?" "ꯑꯧ ꯏꯃꯥ, ꯂꯥꯛꯏꯅꯦ꯫ ꯑꯩꯈꯣꯏ ꯑꯃꯗꯨꯕꯨ ꯀꯩꯗꯧꯔꯤꯒꯦ?" "ꯃꯥꯒꯤ ꯀꯥꯗ ꯂꯥꯏꯔꯤꯛ ꯄꯥꯔꯝꯈꯤꯅꯤ꯫ ꯆꯪꯉꯣ, ꯆꯪꯉꯣ꯫ ꯏꯃꯥ ꯆꯥꯒ ꯂꯣꯟꯕꯤꯔꯛꯀꯦ꯫" "ꯍꯣꯏ, ꯏꯃꯥ꯫" ꯋꯥꯗꯨ ꯍꯥꯏꯔꯒ ꯅꯤꯇꯦꯁ ꯁꯪꯀꯔꯒꯤ ꯀꯥꯗ ꯄ꯭ꯔꯞ ꯄ꯭ꯔꯞ ꯆꯪꯂꯛꯄꯗ ꯁꯪꯀꯔꯗꯨ ꯂꯥꯏꯔꯤꯛꯇ ꯃꯣꯟ ꯈꯥꯡꯂꯒ ꯍꯤꯞꯇꯨꯅ ꯂꯩꯔꯝꯃꯤ꯫ ꯃꯗꯨ ꯎꯕꯗ ꯅꯤꯇꯦꯁ ꯅꯣꯛꯃꯤ ꯅꯣꯛꯃꯤ ꯇꯧꯗꯨꯅ, "ꯀꯔꯤꯅꯣ, ꯑꯍꯤꯡꯒꯁꯦ ꯇꯨꯝꯗꯅ ꯋꯥꯈꯜ ꯈꯜꯂꯕ ꯖꯥꯠꯂꯥ?" ꯅꯤꯇꯦꯁꯅ ꯉꯥꯡꯕꯗꯨ ꯇꯥꯕꯗ ꯁꯪꯀꯔ ꯇꯟꯗꯦ ꯃꯟꯗꯦ ꯍꯧꯒꯠꯇꯨꯅ ꯌꯦꯡꯂꯛꯏ꯫ "ꯅꯠꯇꯦ, ꯍꯨꯔꯥꯟꯕ ꯆꯠꯂꯦ, ꯑꯗꯨꯅ ꯑꯍꯤꯡ ꯇꯨꯝꯗ꯭ꯔꯦ꯫ ꯃꯥꯟꯗ ꯃꯥꯜꯂꯤ, ꯀꯔꯤ ꯀꯔꯤꯗꯤ ꯍꯨꯔꯛꯂꯕ?" "ꯀꯩꯅꯣ ꯀꯩꯅꯣ ꯌꯥꯝ ꯍꯨꯔꯛꯑꯦ꯫ ꯐꯝꯃꯣ, ꯑꯩ ꯏꯔꯨꯖꯔꯛꯀꯦ꯫ ꯀꯥꯏꯗꯅꯣꯝ ꯆꯠꯂꯨꯁꯦ ꯁꯟꯗꯦꯁꯤꯗ꯫" "ꯀꯩꯅꯣ, ꯀꯥꯏꯗꯅꯣ ꯆꯠꯁꯦ ꯍꯥꯏꯕꯣ?" "ꯈꯪꯗꯦ, ꯌꯦꯡꯉꯁꯦ꯫ ꯎ ꯋꯥ ꯍꯧꯕ, ꯋꯥꯈꯜ ꯈꯟꯕ ꯌꯥꯕ ꯃꯐꯝꯗ ꯆꯠꯁꯦ꯫ ꯃꯤꯀꯨꯞ ꯈꯔ ꯀꯕꯤ ꯑꯣꯏꯕ ꯌꯥꯕ꯭ꯔꯥ ꯌꯦꯡꯁꯦ꯫" ꯋꯥꯗꯨ ꯍꯥꯏꯔꯝꯂꯒ ꯁꯪꯀꯔꯗꯨ ꯋꯥꯁꯔꯨꯝꯗ ꯆꯪꯈ꯭ꯔꯦ꯫ ꯁꯣꯝꯗꯁꯨ ꯇꯣꯝꯊꯤꯟꯗꯨ ꯁꯟꯗꯦꯅꯤ ꯈꯟꯗꯨꯅ ꯗꯦꯕꯒꯤ ꯃꯌꯨꯝꯗ ꯂꯥꯛꯏ꯫ ꯃꯥꯅ ꯂꯥꯛꯂꯤꯕꯗꯨ ꯉꯔꯥꯡ ꯑꯅꯥꯃꯤꯀꯥꯒ ꯎꯅꯕꯒꯤ ꯋꯥꯔꯤ ꯍꯪꯕ ꯂꯥꯛꯂꯤꯕꯅꯤ꯫ ꯀꯣꯜꯗ ꯍꯪꯕꯒꯗꯨ ꯅꯨꯡꯉꯥꯏꯇ꯭ꯔꯗꯨꯅ꯫ ꯇꯣꯝꯊꯤꯟꯅ ꯁꯨꯃꯥꯡꯗ ꯆꯪꯂꯛꯄꯗ ꯗꯦꯕꯒꯤ ꯃꯄꯥ ꯏꯕꯨꯡꯉꯣ ꯀꯦꯁꯣꯔ ꯈꯕꯔ ꯄꯥꯗꯨꯅ ꯂꯩꯔꯝꯕꯗꯨꯗ ꯇꯣꯝꯊꯤꯟ ꯄꯔꯞ ꯄꯔꯞ ꯆꯪꯁꯤꯟꯗꯨꯅ ꯈꯨꯔꯨꯝꯃꯤ꯫ ꯀꯦꯁꯣꯔ ꯇꯣꯝꯊꯤꯟꯕꯨ ꯍꯧꯒꯠꯂꯗꯨꯅ, "ꯌꯥꯔꯦ, ꯌꯥꯔꯦ, ꯍꯧꯒꯠꯂꯣ꯫ ꯅꯃꯥꯗꯤ ꯑꯅꯥ ꯑꯌꯦꯛ ꯌꯥꯎꯗꯦꯀꯣ?" "ꯑꯍꯣ ꯕꯕꯥ, ꯌꯥꯎꯗꯦ꯫ ꯑꯗꯣ ꯗꯦꯕ ꯍꯧꯒꯠꯈ꯭ꯔꯕꯣ?" "ꯆꯪꯉꯣ, ꯆꯪꯉꯣ, ꯃꯥꯒꯤ ꯀꯥꯗ ꯇꯨꯝꯂꯝꯈꯤꯅꯤ꯫ ꯏꯄꯥꯅ ꯍꯧꯗꯣꯛꯂꯗꯤ ꯈꯠꯅꯕ ꯍꯧꯕ ꯑꯣꯏ ꯊꯣꯛꯂꯅꯦꯅ ꯍꯧꯗꯣꯛꯇ꯭ꯔꯕꯅꯤ꯫" "ꯑꯗꯨꯗꯤ ꯕꯕꯥ, ꯑꯩ ꯑꯝꯇ ꯍꯧꯗꯣꯛꯎꯒꯦ꯫" "ꯆꯪꯉꯣ, ꯆꯪꯉꯣ, ꯍꯧꯗꯣꯛꯎꯔꯣ꯫" ꯇꯣꯝꯊꯤꯟꯗꯨ ꯑꯃꯨꯛ ꯏꯃꯨꯡꯗ ꯃꯌꯥ ꯏꯍꯤ ꯍꯤꯒꯠꯂꯒ ꯗꯦꯕꯒꯤ ꯀꯥꯗ ꯆꯪꯂꯛꯄꯗ ꯗꯦꯕ ꯕ꯭ꯂꯥꯡꯀꯦꯠꯇꯨꯃ ꯆꯤꯡꯈꯠꯂꯒ ꯇꯨꯝꯗꯨꯅ ꯂꯩꯔꯝꯃꯤ꯫ ꯇꯣꯝꯊꯤꯟ ꯗꯦꯕꯅ ꯇꯨꯝꯗꯨꯅ ꯂꯩꯕꯗꯨꯗ ꯅꯣꯛꯃꯤ ꯅꯣꯛꯃꯤ ꯇꯧꯗꯨꯅ ꯆꯪꯁꯤꯜꯂꯒ ꯃꯁꯥꯗꯨ ꯍꯥꯏꯐꯦꯠ ꯅꯣꯝꯂꯒ ꯍꯧꯗꯣꯛꯏ꯫ "ꯇꯥꯕ꯭ꯔꯣ ꯗꯦꯕ? ꯁꯦ, ꯍꯧꯒꯠꯂꯣ꯫ ꯇꯥꯕ꯭ꯔꯣ?" ꯗꯦꯕ ꯃꯃꯤꯠꯇꯨ ꯃꯆꯦꯠ ꯑꯃ ꯄꯥꯡꯂꯒ, "ꯑꯁ, ꯀꯩꯅꯣ ꯚꯥꯏ, ꯉꯟꯃꯟꯗ꯭ꯔꯣ?" "ꯉꯟꯗꯦ, ꯉꯟꯗꯦ꯫ ꯁꯦ, ꯍꯧꯒꯠꯂꯣ, ꯊꯦꯡꯉꯦꯕ꯫" ꯋꯥꯗꯨ ꯍꯥꯏꯔꯒ ꯇꯣꯝꯊꯤꯟ ꯗꯦꯕꯅ ꯁꯨꯞꯂꯤꯕ ꯐꯩꯖꯨꯞꯇꯨ ꯆꯤꯡꯒꯦ ꯇꯧꯕꯒ ꯗꯦꯕꯅ ꯐꯩꯖꯨꯞꯇꯨ ꯀꯟꯅ ꯌꯥꯜꯂꯤ꯫ "ꯆꯤꯡꯒꯅꯨ ꯍꯥꯏꯕꯅꯦ, ꯆꯤꯡꯒꯅꯨ ꯍꯥꯏꯕꯅꯦ ꯇꯣꯝꯊꯤꯟ ꯅꯪꯕꯣ꯫ ꯀꯥꯟꯅꯗꯦ, ꯍꯧꯒꯠꯂꯣꯕ꯫" ꯍꯥꯏꯅ ꯍꯥꯏꯅ ꯆꯤꯡꯕꯗꯤ ꯂꯦꯞꯇꯦ꯫ ꯗꯦꯕ ꯐꯩꯖꯨꯞ ꯑꯗꯨ ꯆꯦꯠꯅ ꯌꯥꯜꯂꯒ ꯀꯟꯅ ꯂꯥꯎꯔꯛꯏ꯫ "ꯅꯃꯥꯏꯃꯠ, ꯆꯤꯡꯒꯅꯨ ꯍꯥꯏꯕꯅꯦ, ꯑꯩ ꯇꯥꯋꯦꯜꯗꯣ ꯁꯦꯠꯇꯦ ꯍꯥꯏꯕꯅꯦ꯫" ꯇꯣꯝꯊꯤꯟ ꯗꯦꯕꯒꯤ ꯋꯥꯗꯨꯗ ꯅꯣꯛꯃꯤ ꯅꯣꯛꯃꯤ ꯇꯧꯗꯨꯅ ꯑꯃꯨꯛ ꯈꯪꯆꯤꯡ ꯆꯤꯡꯏ꯫ "ꯑꯗꯨꯅ ꯍꯦꯟꯅ ꯐꯈ꯭ꯔꯦ꯫ ꯑꯗꯨꯅꯦ ꯑꯩꯅ ꯌꯦꯡꯗꯣꯏꯁꯦ꯫ ꯅꯄꯥ ꯌꯥꯝꯕꯤ ꯃꯆꯥꯁꯤꯗꯤ ꯎꯠꯆꯩꯅꯦꯍꯦ꯫ ꯒꯦꯔꯥꯏꯗꯨ ꯆꯨꯔꯛꯀꯅꯨ꯫ ꯆꯨꯒꯦ ꯍꯥꯏꯔꯒ ꯖꯦꯛꯂ ꯖꯣꯟꯁꯟꯂ ꯑꯃ ꯀꯧꯔꯒꯅꯦ, ꯒꯦꯔꯥꯏꯗꯨ ꯆꯨꯃꯤꯟꯅꯔꯣ꯫ ꯃꯌꯥꯝꯗꯩ ꯅꯪꯅ ꯄꯩꯁꯥ ꯈꯔ ꯄꯥꯏ꯫ ꯑꯗꯨꯅ ꯅꯪꯒ ꯆꯨꯔꯒꯦꯅ ꯂꯥꯛꯑꯕꯅꯤ꯫ ꯍꯩ, ꯌꯥꯔꯦ, ꯇꯥꯅꯤꯡꯗꯦ꯫ ꯆꯠꯂꯣ꯫ ꯑꯁꯤꯗꯒꯤ ꯇꯥꯋꯦꯜꯁꯦ ꯂꯧꯔꯛꯑꯣ, ꯍꯧꯒꯠꯀꯦ꯫ ꯅꯪ ꯂꯧꯔꯨꯆꯣ ꯀꯩꯅꯣ꯫ ꯍꯩ ꯃꯤꯅꯥꯏ, ꯅꯪꯕꯨ ꯇꯥꯋꯦꯜꯁꯦ ꯑꯝꯇ ꯂꯧꯔꯨꯆꯣ꯫ ꯌꯥꯝ ꯆꯣꯞꯄꯛꯀꯅꯨꯍꯦ, ꯃꯍꯥꯄꯥꯄꯤ꯫ ꯇꯣꯝꯊꯤꯟꯗꯨ ꯅꯣꯡꯃꯤ ꯅꯣꯡꯃꯤ ꯇꯧꯗꯨꯅ ꯍꯧꯒꯠꯂꯒ ꯁꯣꯐꯥꯗ ꯂꯩꯔꯤꯕ ꯇꯥꯋꯦꯜꯗꯨ ꯂꯧꯗꯨꯅ ꯄꯤꯔꯛꯂꯝꯃꯤ꯫ "ꯀꯔꯤ ꯃꯤꯅꯣ ꯅꯪꯕꯣ? ꯇꯥꯋꯦꯜꯁꯤꯅ ꯑꯥꯗ ꯊꯝꯃꯤ꯫ ꯅꯥ ꯑꯃ ꯏꯆꯥ ꯆꯥꯗꯦ ꯅꯪ ꯑꯃ꯫" "ꯀꯅꯥꯝ ꯂꯩꯇꯦꯅ ꯈꯔ ꯐ꯭ꯔꯤ ꯑꯣꯏꯔꯦ ꯑꯣꯖꯥ꯫ ꯑꯗꯨꯕꯨ ꯑꯩ ꯈꯣꯡꯒ꯭ꯔꯥꯎ ꯅꯥꯎꯗꯤ ꯁꯦꯠꯂꯤꯌꯦ꯫" ꯇꯣꯝꯊꯤꯟ ꯃꯃꯤꯠꯇꯨ ꯂꯪꯊꯣꯛꯂꯒ, "ꯑꯦ, ꯅꯪꯒꯤꯗꯨꯗꯤ ꯎꯗꯕ ꯅꯠꯇ꯭ꯔꯣ? ꯏꯠꯁ ꯑꯣꯀꯦꯒ ꯍꯥꯏꯔꯛꯇꯧꯔꯤꯅꯦ꯫" ꯗꯦꯕ ꯅꯣꯛꯃꯤ ꯅꯣꯛꯃꯤ ꯇꯧꯗꯨꯅ, "ꯑꯧ, ꯌꯥꯔꯦ, ꯑꯝꯇ ꯆꯠꯂꯣ, ꯅꯁꯛꯇꯨ ꯌꯦꯡꯗꯦ꯫" ꯗꯦꯕ ꯅꯣꯛꯃꯤ ꯅꯣꯛꯃꯤ ꯇꯧꯗꯨꯅ ꯇꯥꯋꯦꯜꯗ ꯁꯠ ꯁꯦꯠꯆꯤꯜꯂꯤ꯫ ꯑꯗꯨꯒ ꯍꯧꯒꯠꯇꯨꯅ ꯋꯥꯁꯔꯨꯝ ꯂꯣꯝꯗ ꯆꯪꯈ꯭ꯔꯦ꯫ ꯗꯦꯕꯅ ꯊꯣꯛꯈꯤꯕꯗꯨ ꯇꯣꯝꯊꯤꯟꯁꯨ ꯅꯣꯛꯇꯨꯅ ꯌꯦꯡꯂꯒ ꯂꯩꯍꯧꯏ꯫ ꯌꯨꯝꯂꯣꯝꯗ ꯃꯄꯥ ꯏꯕꯨꯡꯉꯣ ꯁ꯭ꯌꯥꯝꯅ ꯃꯆꯥꯅꯨꯄꯤ ꯑꯅꯥꯃꯤꯀꯥꯗ ꯍꯥꯏꯔꯛꯂꯝꯃꯤ꯫ "ꯕꯦꯝꯃ, ꯉꯁꯤꯗꯤ ꯁꯟꯗꯦꯁꯨ ꯑꯣꯏꯔꯦ, ꯑꯗꯨꯅ ꯏꯄꯥꯒ ꯗꯨꯀꯥꯟꯗ ꯑꯃꯨꯛꯇ ꯆꯠꯂꯨꯁꯤꯗꯅ꯫" "ꯑꯩ ꯇꯜꯂꯤꯗ ꯕꯕꯥ, ꯆꯠꯅꯤꯡꯗꯤꯌꯦ꯫" "ꯏꯍꯦ, ꯏꯄꯥꯁꯦ ꯉꯁꯤ ꯊꯦꯡꯕ ꯌꯥꯏꯅꯦ꯫ ꯁꯅꯥ, ꯅꯪꯕꯨ ꯆꯠꯂꯣ, ꯂꯣꯏꯁꯤꯜꯂꯨꯔꯣꯃꯤ꯫ ꯌꯨꯝꯗ ꯂꯩꯕ, ꯁ꯭ꯀꯨꯜ ꯆꯠꯄ ꯑꯁꯤ ꯅꯠꯇꯅ ꯏꯄꯥꯅ ꯅꯪꯕꯨ ꯀꯩꯗ ꯄꯨꯔꯤꯒꯦ? ꯑꯗꯨꯅ ꯉꯁꯤꯗꯤ ꯗꯨꯀꯥꯟꯗ ꯆꯠꯁꯤ, ꯂꯣꯏꯁꯤꯜꯂꯨꯔꯣ ꯆꯠꯂꯣ꯫" "ꯑꯁ ꯕꯕꯥ, ꯑꯩ ꯇꯜꯂꯦ ꯍꯥꯏꯕꯅꯦ꯫ ꯅꯣꯏ ꯑꯍꯟ ꯃꯔꯛꯇꯨꯗ ꯑꯩꯕꯨ ꯀꯩꯗꯧ ꯍꯥꯏꯕꯅꯣ? ꯇꯥꯅꯤꯡꯗꯦ ꯑꯝꯇ꯫" ꯀꯣꯏꯕ ꯄꯨꯅꯤꯡꯉꯒꯅ ꯃꯐꯝ ꯐꯖꯕ ꯑꯝꯗ ꯄꯨꯔꯣ, ꯑꯗꯨꯁꯨ ꯅꯠꯇꯦ꯫ ꯑꯗꯨꯒ ꯗꯨꯀꯥꯟꯗ ꯆꯠꯁꯤ ꯀꯥꯏꯅ ꯎꯁꯤꯠꯃꯟꯗꯦ꯫" "ꯍꯩꯃꯥ, ꯀꯔꯤꯅꯣꯅꯦ ꯃꯁꯤꯕꯣ? ꯃꯆꯤꯟꯁꯦ ꯄꯦꯠꯄ ꯄꯦꯠꯄ ꯑꯗꯨꯝ ꯈꯨꯝꯗꯨꯅ ꯂꯩꯕꯁꯤꯕꯣ? ꯆꯠꯂꯣꯅꯦ ꯅꯪꯕꯣ, ꯂꯣꯏꯁꯤꯜꯂꯨꯔꯣꯅꯦ꯫" ꯑꯅꯥꯃꯤꯀꯥ ꯄꯩꯊꯣꯛꯂꯒ ꯃꯥꯒꯤ ꯀꯥꯗ ꯄ꯭ꯔꯞ ꯄ꯭ꯔꯞ ꯆꯪꯂꯛꯂꯒ ꯗ꯭ꯔꯦꯁ ꯑꯞ ꯇꯧꯕ ꯍꯧꯈ꯭ꯔꯦ꯫ ꯁꯣꯝꯗꯅ ꯅꯤꯇꯦꯁꯄꯨ ꯁꯪꯀꯔꯅ ꯒꯥꯔꯤ ꯊꯧꯔꯒ ꯈꯔ ꯆꯤꯛꯄ ꯆꯤꯡ ꯃꯥꯜꯂꯣꯏ ꯇꯧꯕ ꯃꯐꯝꯗ ꯆꯠꯁꯦ ꯍꯥꯏꯕꯗꯨꯗ ꯒꯥꯔꯤꯗꯨ ꯑꯁꯨꯝ ꯊꯧꯗꯨꯅ ꯍꯩꯉꯥꯡ ꯆꯤꯡ ꯇꯝꯅ ꯂꯥꯛꯂꯝꯃꯤ꯫ ꯆꯤꯡ ꯃꯈꯣꯡ ꯑꯗꯨ ꯌꯧꯕꯒ ꯁꯪꯀꯔꯅ, "ꯚꯥꯏ, ꯒꯥꯔꯤꯁꯦ ꯁꯤꯗ ꯁꯨꯝ ꯈꯥꯝꯂꯝꯃꯁꯤꯔꯥ? ꯈꯔ ꯊꯧꯒꯠꯁꯦ, ꯑꯗꯨꯝ ꯌꯥꯕꯅꯦ꯫ ꯔꯦꯟꯖ ꯐꯖꯔꯤꯑꯕ ꯅꯪꯒꯤ ꯒꯥꯔꯤꯁꯦ꯫ ꯅꯄꯣꯠ ꯅꯠꯇ꯭ꯔꯕꯅꯤꯅ ꯑꯥꯎ"ꯑꯅ ꯈꯨꯝ ꯇꯥꯏ꯫ ꯈꯨꯝꯃꯨ, ꯈꯨꯝꯃꯨ꯫ ꯍꯜꯂꯛꯄꯗ ꯒꯥꯔꯤ ꯇꯣꯡꯍꯜꯂꯣꯏꯗꯤ ꯈꯪꯗ꯭ꯔꯤ꯫ ꯑꯁꯨꯝꯅ ꯋꯥꯔꯤꯗꯨ ꯑꯁꯨꯝ ꯁꯥꯟꯅꯔꯒ ꯊꯧꯒꯠꯂꯛꯇꯨꯅ ꯃꯐꯝ ꯆꯥꯕ ꯑꯃ ꯌꯦꯡꯂꯒ ꯒꯥꯔꯤꯗꯨ ꯈꯥꯝꯂꯒ ꯃꯈꯣꯡꯅ ꯑꯃꯨꯛ ꯆꯠꯃꯤꯟꯅꯩ꯫ ꯅꯤꯇꯦꯁꯅ, "ꯚꯥꯏ, ꯐꯣꯇꯣ ꯀꯥꯞꯁꯦ꯫" ꯁꯪꯀꯔ ꯁꯨꯛꯇꯣꯛꯂꯒ, "ꯌꯥꯔꯦ, ꯕꯤꯠꯀ ꯂꯩꯇꯦ꯫" "ꯐꯔꯦ, ꯑꯗꯨꯗꯤ ꯅꯪ ꯀꯥꯞꯄꯨꯔꯅꯨ, ꯑꯩ ꯀꯥꯞꯄꯒꯦ꯫" ꯋꯥꯗꯨ ꯍꯥꯏꯔꯒ ꯃꯥꯒꯤ ꯄꯣꯀꯦꯠꯇꯒꯤ ꯐꯣꯟꯗꯨ ꯂꯧꯊꯣꯛꯇꯨꯅ ꯁꯪꯀꯔꯗ ꯄꯤꯔꯛꯂꯝꯃꯤ꯫ "ꯑꯩꯒꯤ ꯐꯣꯟꯗꯩ ꯐꯣꯇꯣꯁꯦ ꯀꯥꯞꯄꯣ꯫" "ꯑꯦ, ꯑꯩꯉꯣꯟꯗꯩ ꯀꯥꯞꯄꯗꯤ ꯌꯥꯗꯦ ꯍꯥꯏꯔꯣ ꯅꯪꯒꯤꯁꯦ?" "ꯅꯠꯇꯦ, ꯅꯪꯒꯤꯗꯣ ꯐꯖꯗꯦꯅ ꯇꯧꯕꯅꯤ꯫" "ꯅꯁꯥꯏ ꯅꯁꯛ ꯊꯤꯖꯔꯒ ꯐꯣꯟꯗꯒ ꯇꯥꯏꯅꯔꯗꯅ꯫ ꯇꯥꯅꯤꯡꯗꯦꯅꯦꯍꯦ, ꯃꯍꯥꯄꯥꯄꯤ ꯅꯪꯕꯣ꯫ ꯍꯩ ꯊꯣꯔꯥꯏ ꯃꯆꯥ, ꯐꯣꯇꯣꯁꯦ ꯀꯥꯞꯄꯣ꯫" ꯑꯁꯨꯝꯅ ꯑꯃꯨꯛ ꯈꯠꯅ ꯑꯃꯨꯛ ꯍꯤꯒꯠ ꯇꯧꯗꯨꯅ ꯐꯣꯇꯣ ꯈꯔ ꯀꯥꯞꯃꯤꯟꯅꯔꯤ ꯑꯅꯤꯗꯣ꯫ ꯅꯨꯃꯤꯠ ꯆꯞ ꯌꯨꯡꯈꯠꯂꯛꯄ ꯃꯇꯝꯒꯤ ꯅꯨꯃꯤꯠꯅ ꯀꯣꯛꯊꯣꯡꯗ ꯊꯣꯛꯇꯨꯅ ꯑꯩ ꯃꯉꯥꯏꯔꯦ ꯄꯥꯟꯕ ꯃꯇꯝ ꯑꯗꯨꯗ ꯅꯍꯥ ꯑꯅꯤꯗꯨꯗꯤ ꯆꯣꯛꯊꯕ ꯐꯥꯎꯗ꯭ꯔꯦ꯫ ꯃꯇꯧ ꯃꯥꯟꯗꯅ ꯃꯩꯁꯥ ꯄꯨꯕꯤ ꯂꯥꯡꯕꯟꯒꯤ ꯅꯨꯡꯁꯥ ꯂꯣꯏꯈꯤꯗꯨꯅ ꯏꯪꯅ ꯃꯦꯡꯕ ꯃꯦꯔꯥꯒꯤ ꯊꯥꯅꯤꯜꯁꯨ ꯃꯌꯥꯏ ꯆꯝꯗꯨꯅ ꯁꯅꯥꯔꯩ ꯀꯧꯕꯤ ꯂꯩꯔꯥꯡꯅ ꯇꯟꯗꯦ ꯃꯥꯟꯗꯦ ꯁꯥꯠꯄ ꯀꯥꯟ, ꯂꯧꯕꯨꯛꯇ ꯍꯧꯕꯤ ꯐꯧꯅꯥꯅ ꯃꯆꯨ ꯃꯃꯦꯟ ꯂꯥꯡꯁꯤꯟꯗꯨꯅ ꯃꯥꯂꯪꯕ ꯃꯥꯕꯨ ꯋꯥꯅ ꯉꯥꯏꯖꯕ, ꯑꯃꯨꯛ ꯑꯃꯨꯛ ꯁꯤꯜꯂꯛꯄ ꯅꯨꯡꯁꯤꯠꯇ ꯅꯪꯍꯧꯔꯣꯏ ꯃꯇꯥꯒꯨꯝ ꯑꯔꯩꯕ ꯊꯧꯅꯥ ꯄꯨꯊꯣꯛꯇꯨꯅ ꯍꯔꯥꯎꯅ ꯖꯒꯣꯏ ꯁꯥꯖꯕ, ꯑꯎꯕ ꯀꯅꯥꯒꯤ ꯊꯃꯣꯏꯗ ꯅꯨꯡꯁꯤ ꯅꯨꯡꯉꯣꯜ ꯍꯧꯅꯍꯜꯂꯣꯏ? ꯉꯥꯏꯔꯤꯌꯦ, ꯉꯥꯏꯔꯤꯌꯦ, ꯃꯤꯀꯨꯞꯁꯤꯗ ꯉꯥꯏꯔꯤꯌꯦ꯫ ꯅꯨꯡꯁꯤꯕꯅ ꯋꯥꯛꯆꯤꯡꯒꯤ ꯅꯣꯡꯇꯕꯨ ꯈꯤꯛꯂꯛꯂꯕꯗꯤ ꯈꯟ ꯊꯃꯣꯏꯒꯤ ꯂꯩꯃꯥꯏꯗ꯫ ꯗꯦꯕꯒ ꯇꯣꯝꯊꯤꯟꯒꯁꯨ ꯆꯥꯛ ꯏꯁꯤꯡ ꯇꯣꯛꯂꯒ ꯑꯃꯨꯛ ꯗꯦꯕꯒꯤ ꯀꯥꯗ ꯆꯪꯂꯛꯂꯝꯃꯤ꯫ ꯍꯦꯛ ꯆꯪꯂꯛꯄꯒ ꯇꯣꯝꯊꯤꯟꯗꯤ ꯐꯃꯨꯡꯗꯨꯗ ꯁꯠ ꯂꯣꯡꯅ ꯍꯥꯏꯊꯗꯨꯅ ꯍꯤꯞꯊꯩ꯫ ꯃꯈꯣꯡ ꯑꯗꯨꯗꯤ ꯊꯥꯡꯒꯠꯇꯅ꯫ ꯅꯈꯣꯡꯗꯣ ꯏꯔꯦꯟꯖꯅ ꯊꯥꯡꯒꯠꯂꯒ ꯍꯤꯞꯄꯨꯗꯅ ꯃꯍꯥꯁꯣꯏ꯫ ꯖꯔꯃꯟ ꯂꯩꯕꯥꯛꯀꯤ ꯂꯥꯟꯍꯧꯈꯤꯁꯦ, ꯑꯗꯨꯅ ꯍꯣ ꯍꯥ ꯍꯥꯏꯔꯁꯨ ꯆꯦꯟ ꯅꯪꯅꯕꯅꯤ꯫ ꯑꯦ, ꯅꯪ ꯑꯩꯒ ꯒꯦꯔꯥ ꯆꯨꯔꯔꯣꯏꯗ꯭ꯔꯣ? ꯍꯟꯗꯛꯀꯤ ꯗꯦꯕꯒꯤ ꯋꯥꯗꯨꯗ ꯇꯣꯝꯊꯤꯟ ꯃꯣꯟ ꯑꯃ ꯁꯠ ꯂꯧꯈꯠꯂꯒ ꯗꯦꯕꯗ ꯊꯣꯝꯂꯛꯂꯝꯃꯤ꯫ ꯂꯦꯝꯖꯔꯦꯍꯦ ꯅꯁꯛꯇꯨꯒ꯫ ꯏꯌꯥ ꯌꯥꯗ꯭ꯔꯕꯣ ꯅꯪ ꯀꯀꯥꯁꯦ? ꯈꯧꯔꯤꯗꯩ ꯈꯣꯡ ꯐꯥꯎꯗꯤ ꯌꯥꯔꯦ, ꯑꯗꯨꯕꯨ ꯃꯊꯛꯇꯤ ꯌꯥꯗ꯭ꯔꯦ꯫ ꯑꯣ ꯁꯦꯠ, ꯅꯪꯅ ꯃꯨꯟꯅ ꯌꯦꯡꯕꯒꯤ ꯃꯒꯨꯟꯅꯦ꯫ ꯋꯥꯁꯤ ꯍꯥꯏꯔꯒ ꯗꯦꯕ ꯃꯤꯠꯁꯨꯗꯨ ꯐꯠ ꯈꯠꯆꯤꯜꯂꯤ꯫ ꯇꯣꯝꯊꯤꯟꯁꯨ ꯅꯣꯡꯃꯤ ꯅꯣꯡꯃꯤ ꯇꯧꯗꯨꯅ ꯍꯤꯞꯂꯝꯕꯗꯨ ꯑꯃꯨꯛ ꯍꯧꯒꯠꯂꯒ ꯅꯤꯡꯊꯤꯅ ꯐꯝꯗꯨꯅ ꯍꯪꯂꯛꯏ꯫ ꯅꯪ ꯉꯔꯥꯡ ꯃꯥꯒ ꯎꯅꯕꯗꯣ ꯀꯔꯤ ꯋꯥꯔꯤ ꯁꯥꯟꯅꯒꯦ? ꯗꯦꯕ ꯇꯣꯝꯊꯤꯟꯗ ꯃꯨꯟꯅ, ꯌꯥꯝꯅ ꯃꯨꯟꯅ ꯌꯦꯡꯂꯒ, ꯅꯪꯒꯤꯗꯣ ꯁꯦꯔꯤꯌꯁꯂꯣ ꯚꯥꯏ? ꯅꯃꯥꯏ ꯃꯠ ꯅꯪꯗꯣ ꯍꯥꯠꯂꯒꯦ꯫ ꯑꯁꯨꯝꯅ ꯇꯣꯝꯊꯤꯟꯅ ꯗꯦꯕꯒꯤ ꯈꯧꯔꯤꯗꯨ ꯆꯞꯂꯛꯂꯝꯃꯤ꯫ ꯍꯪꯂꯕꯁꯨ ꯅꯨꯡꯁꯤꯅ ꯍꯪꯕ, ꯐꯨꯔꯕꯁꯨ ꯅꯨꯡꯁꯤꯅ ꯐꯨꯕ, ꯊꯕꯛ ꯑꯃ, ꯊꯧꯔꯝ ꯑꯃꯗ ꯅꯨꯡꯁꯤꯕ ꯍꯥꯏꯕꯁꯤꯅ ꯃꯥꯡ ꯊꯥꯕ ꯃꯇꯧ ꯎꯠꯄ ꯅꯠꯇ꯭ꯔꯕꯔꯥ ꯃꯁꯤꯕꯨ ꯃꯔꯨꯞꯀꯤ ꯅꯨꯡꯁꯤꯕ? ꯇꯣꯝꯊꯤꯟ ꯆꯞꯂꯤꯕ ꯈꯧꯔꯤꯗꯨ ꯑꯃꯨꯛ ꯊꯥꯗꯣꯛꯂꯒ, ꯍꯥꯏꯔꯛꯑꯣ, ꯀꯩꯀꯩ ꯍꯥꯏꯅꯔꯦ? ꯔꯤꯀ꯭ꯋꯦꯁꯂꯣ? ꯅꯠꯇ꯭ꯔꯒ ꯀꯃꯥꯟꯂꯣ? ꯀꯝꯕꯥꯏꯅꯤꯡꯅꯦ, ꯑꯗꯨꯅ ꯍꯥꯏꯔꯛꯑꯣ꯫ ꯐꯔꯦ, ꯐꯔꯦ, ꯑꯗꯨꯗꯤ ꯑꯩꯁꯨ ꯑꯦꯁꯔꯇꯤꯞ ꯐꯣꯔꯝꯗ ꯈꯨꯝꯒꯦ꯫ ꯋꯥꯁꯤ ꯍꯥꯏꯔꯒ ꯗꯦꯕ ꯁꯣꯔ ꯑꯃ ꯁꯥꯡꯅ ꯍꯣꯟꯗꯣꯛꯂꯒ ꯋꯥꯔꯤꯗꯨ ꯂꯤꯔꯛꯏ꯫ ꯃꯥꯅ ꯍꯟꯖꯤꯟ ꯍꯟꯖꯤꯟ ꯑꯩꯒꯤ ꯏꯐꯝꯗ ꯃꯥꯒꯤ ꯋꯥꯔꯤ ꯂꯤꯅꯕ ꯍꯣꯠꯅꯈꯤ꯫ ꯑꯗꯨꯕꯨ ꯑꯩꯒꯤ ꯅꯥꯄꯁꯤꯅ ꯃꯥꯒꯤ ꯋꯥꯔꯤ, ꯃꯥꯒꯤ ꯈꯣꯟꯖꯦꯜ ꯑꯗꯨꯇꯕꯨ ꯇꯥꯅꯤꯡꯈꯤ꯫ ꯑꯗꯨꯕꯨ ꯑꯩꯒꯤ ꯊꯃꯣꯏꯅꯗꯤ ꯃꯥꯒꯤ ꯋꯥꯗꯣ ꯇꯥꯒꯅꯨ ꯍꯥꯏꯅ ꯏꯟꯁꯤꯜꯂꯤ꯫ ꯀꯔꯤꯒꯨꯝꯕ ꯇꯥꯔꯨꯕ ꯊꯣꯛꯂꯕꯗꯤ ꯑꯩꯒꯤ ꯊꯃꯣꯏꯗ ꯂꯩꯕ ꯃꯥꯕꯨ ꯅꯨꯡꯁꯤꯕꯁꯦ ꯂꯣꯠꯄ ꯊꯤꯡꯕ ꯉꯝꯂꯛꯂꯣꯏ꯫ ꯄꯨꯝꯅꯃꯛꯁꯦ ꯉꯝꯅꯕ ꯇꯉꯥꯏ ꯐꯗꯅ ꯑꯩꯅ ꯃꯥꯒꯤ ꯋꯥꯔꯤ ꯇꯥꯈꯤꯗꯕꯅꯤ꯫ ꯇꯣꯝꯊꯤꯟ ꯗꯦꯕꯒꯤ ꯂꯦꯡꯖꯨꯝꯗ ꯃꯈꯨꯠꯇꯨꯅ ꯊꯝꯂꯒ, "ꯚꯥꯏ, ꯅꯪ ꯑꯅꯥꯃꯤꯀꯥꯕꯨ ꯀꯌꯥꯝ ꯅꯨꯡꯁꯤ?" ꯗꯦꯕ ꯇꯞꯅ ꯑꯏꯪꯕ ꯃꯤꯅꯣꯛ ꯑꯃ ꯅꯣꯛꯂꯒ ꯈꯨꯝꯂꯛꯏ꯫ ꯋꯥꯍꯪꯗꯨꯒꯤ ꯄꯥꯎꯈꯨꯝꯗꯨꯅꯤ ꯑꯩꯅ ꯄꯤꯕ ꯉꯝꯗ꯭ꯔꯤꯕ꯫ ꯀꯔꯤꯒꯨꯝꯕ ꯋꯥꯍꯪꯗꯨꯒꯤ ꯄꯥꯎꯈꯨꯝ ꯄꯤꯕ ꯉꯝꯕ ꯊꯣꯛꯂꯕꯗꯤ, ꯑꯩꯒꯤ ꯊꯃꯣꯏꯒꯤ ꯅꯨꯡꯁꯤꯕꯁꯦ ꯂꯣꯏꯕ ꯅꯥꯏꯒꯗꯕ ꯃꯥꯜꯂꯤ꯫ ꯑꯗꯨꯒ ꯑꯩꯗꯤ ꯑꯩꯒꯤ ꯅꯨꯡꯁꯤꯕꯁꯦ ꯅꯨꯃꯤꯠ, ꯊꯥ, ꯊꯋꯥꯟ, ꯑꯇꯤꯌꯥꯒ ꯆꯥꯡꯗꯝꯅꯗꯦ꯫ ꯑꯩꯅ ꯈꯜꯂꯤ, ꯑꯁꯨꯛ ꯅꯨꯡꯁꯤꯕ ꯃꯍꯥꯛꯇꯨꯕꯨ ꯅꯨꯃꯤꯠ, ꯊꯥ, ꯊꯋꯥꯟꯒ ꯆꯥꯡꯗꯝꯅꯒꯗ꯭ꯔꯥ? ꯆꯥꯡꯗꯝꯅꯔꯝꯕ ꯊꯣꯛꯂꯕꯗꯤ ꯑꯩꯒꯤ ꯊꯃꯣꯏꯒꯤ ꯑꯇꯤꯌꯥꯗ ꯃꯥꯕꯨ ꯈꯟꯗꯕ ꯅꯨꯃꯤꯠ ꯌꯥꯎꯔꯛꯀꯅꯤ꯫ ꯑꯗꯨꯅ ꯑꯩ ꯆꯥꯡꯗꯝꯅꯅꯤꯡꯗꯦ ꯚꯥꯏ꯫ ꯗꯦꯕ, ꯅꯪ ꯋꯥꯈꯜ ꯌꯥꯝꯅ ꯈꯟꯖꯤꯟꯕ ꯃꯥꯜꯂꯤ꯫ ꯑꯗꯨꯃꯥꯏꯅ ꯇꯧꯒꯅꯨ꯫ ꯈꯟꯖꯤꯟꯕ ꯅꯠꯇꯦ ꯚꯥꯏ, ꯃꯁꯤꯗꯤ ꯑꯩꯒꯤ ꯊꯃꯣꯏꯗ ꯐꯥꯎꯔꯛꯄ ꯏꯍꯨꯜ ꯑꯗꯨꯕꯨꯅꯤ꯫ ꯑꯁꯤ ꯍꯥꯏꯗꯨꯅ ꯗꯦꯕ ꯃꯥꯒꯤ ꯄꯣꯀꯦꯠꯇꯒꯤ ꯂꯨꯄꯥ 10 ꯆꯠꯄꯤ ꯑꯃ ꯂꯧꯊꯣꯛꯇꯨꯅ ꯇꯣꯝꯊꯤꯟꯗ ꯎꯠꯂꯤ꯫ ꯇꯣ, ꯃꯁꯤꯒꯤ ꯂꯨꯄꯥ 10ꯁꯦ ꯅꯨꯡꯁꯤꯗ꯭ꯔꯥ? ꯑꯅꯥꯃꯤꯀꯥꯅ ꯑꯩꯉꯣꯟꯗ ꯄꯤꯔꯛꯄꯅꯤ꯫ ꯃꯥꯕꯨ ꯉꯔꯥꯡ ꯑꯩꯅ ꯌꯨꯝ ꯐꯥꯎꯕ ꯊꯤꯜꯂꯨꯏ꯫ ꯑꯗꯨꯒꯤ ꯄꯩꯁꯥꯅꯤ꯫ ꯑꯩꯅ ꯆꯦꯛꯁꯤꯟꯅ ꯊꯝꯗꯣꯏꯅꯤ꯫ ꯑꯩꯅ ꯂꯩꯕ ꯃꯐꯝꯗ ꯂꯨꯄꯥ 10 ꯑꯁꯤꯁꯨ ꯂꯩꯒꯅꯤ꯫ ꯑꯩꯅ ꯇꯨꯝꯕ, ꯆꯠꯄ ꯃꯐꯝ ꯈꯨꯗꯤꯡ ꯃꯥꯁꯨ ꯂꯣꯏꯅ ꯌꯥꯎꯒꯅꯤ꯫ ꯑꯩꯅ ꯋꯥꯔꯛꯂꯕ ꯑꯩꯒꯤ ꯋꯥꯔꯤꯁꯦ ꯂꯤꯊꯣꯛꯐꯝ ꯂꯩꯔꯛꯇꯕ ꯃꯤꯀꯨꯞ ꯑꯗꯨꯗꯁꯨ ꯂꯨꯄꯥ 10 ꯑꯁꯤꯗ ꯂꯤꯒꯅꯤ꯫ ꯑꯁꯤ ꯍꯥꯏꯔꯒ ꯗꯦꯕ ꯂꯨꯄꯥ 10 ꯑꯗꯨꯗ ꯑꯃꯨꯛ ꯃꯨꯟꯅ ꯌꯦꯡꯗꯨꯅ ꯂꯩꯈ꯭ꯔꯦ꯫ ꯚꯥꯏ, ꯌꯥꯔꯕꯁꯦ꯫ ꯍꯪꯂꯨꯕ ꯑꯩ ꯂꯥꯜꯂꯦꯕ꯫ ꯅꯪ ꯌꯥꯝ ꯈꯟꯖꯤꯟꯒꯅꯨꯀꯣ꯫ ꯗꯦꯕ ꯅꯣꯛꯐꯦꯠ ꯇꯧꯅ, "ꯐꯝꯃꯣ, ꯑꯩ ꯋꯥꯁꯔꯨꯝꯗ ꯆꯪꯒꯦ꯫" ꯑꯁꯤ ꯍꯥꯏꯔꯒ ꯄ꯭ꯔꯞ ꯄ꯭ꯔꯞ ꯊꯣꯛꯂꯛꯂꯒ ꯋꯥꯁꯔꯨꯝꯗ ꯆꯪꯂꯛꯂꯝꯃꯤ ꯗꯦꯕ꯫ ꯋꯥꯁꯔꯨꯝ ꯌꯧꯕꯒ ꯕꯦꯁꯤꯟꯗꯨ ꯊꯥꯗꯨꯅ ꯏꯁꯤꯡ ꯑꯗꯨ ꯃꯃꯥꯏꯗ ꯖꯣꯝ ꯖꯣꯝ ꯆꯥꯏꯁꯤꯜꯂꯤ꯫ ꯑꯗꯨꯒ ꯑꯃꯨꯛ ꯃꯃꯥꯏꯗꯨ ꯃꯈꯨꯠꯇꯨꯅ ꯄꯨꯂꯞ ꯅꯥꯟꯊꯩ꯫ ꯑꯩꯒꯤ ꯄꯤꯔꯥꯡ ꯀꯅꯥꯗ ꯎꯍꯟꯕ ꯌꯥꯗꯦ꯫ ꯑꯩꯒꯤ ꯄꯤꯔꯥꯡ ꯎꯈꯤꯕ ꯃꯤꯀꯨꯞꯇ ꯑꯩꯕꯨ ꯅꯨꯄꯥ ꯊꯣꯛꯇꯦ ꯁꯣꯏꯗꯅ ꯍꯥꯏꯅꯈꯤꯅꯤ꯫ ꯃꯨꯔꯨꯝ ꯃꯨꯔꯨꯝ ꯁꯣꯟꯗꯨꯅ ꯑꯃꯨꯛ ꯕꯦꯁꯤꯟꯗꯒꯤ ꯏꯁꯤꯡꯗꯨ ꯃꯃꯥꯏꯗ ꯖꯣꯝ ꯖꯣꯝ ꯆꯥꯏꯁꯤꯜꯂꯤ꯫ ꯎꯐꯨꯜ ꯍꯧꯔꯕ ꯃꯥꯂꯦꯝꯗ ꯂꯥꯏꯖꯅꯤ ꯅꯨꯡꯁꯤꯕꯗꯤ, ꯑꯃꯨꯛꯁꯨ ꯇꯌꯦꯡ ꯇꯌꯦꯡꯕ ꯂꯣꯛꯀꯤ ꯏꯁꯤꯡꯅꯤ꯫ ꯑꯗꯨꯕꯨ ꯀꯔꯤꯒꯨꯝꯕ ꯊꯃꯣꯏꯒꯤ ꯇꯣꯔꯕꯥꯟꯗ ꯄꯩꯈꯠꯇꯨꯅ ꯊꯝꯕ ꯅꯨꯡꯁꯤꯕꯅ ꯄꯜ ꯑꯗꯨ ꯅꯝꯈꯥꯏꯗꯨꯅ ꯄꯥꯊꯣꯛꯈꯤꯕ ꯊꯣꯛꯂꯕꯗꯤ ꯃꯤꯠꯀꯤ ꯄꯤꯁꯨ ꯃꯅꯤꯡ ꯇꯝꯂꯛꯏ꯫ ꯅꯨꯡꯊꯤꯜꯒꯤ ꯃꯇꯝꯅꯤ꯫ ꯁꯪꯀꯔꯁꯨ ꯍꯜꯂꯛꯇꯨꯅ ꯐꯃꯨꯡꯗ ꯍꯤꯞꯇꯨꯅ ꯂꯩꯔꯤꯉꯩ ꯁꯨꯅꯤꯇꯥꯗꯨ ꯄ꯭ꯔꯞ ꯄ꯭ꯔꯞ ꯆꯪꯂꯛꯇꯨꯅ ꯍꯥꯏꯔꯛꯏ, "ꯍꯩ, ꯍꯧꯒꯠꯂꯨ, ꯏꯃꯥꯒ ꯊꯕꯛ ꯑꯃ ꯆꯠꯂꯨꯁꯤ꯫" ꯁꯪꯀꯔ ꯇꯟꯗꯦ ꯃꯥꯟꯗꯦ ꯈꯨꯝꯂꯛꯂꯝꯃꯤ꯫ ꯑꯁ, ꯀꯗꯥꯏꯗ ꯑꯃꯨꯛ ꯆꯠꯁꯦ ꯍꯥꯏꯔꯤꯕꯅꯣ? ꯅꯍꯥꯟ ꯁꯅꯥ ꯑꯃ ꯁꯥꯔꯝꯕꯅꯤ, ꯉꯁꯤ ꯂꯧꯕ ꯂꯥꯛꯑꯣ ꯍꯥꯏꯕꯅꯤ꯫ ꯑꯗꯨꯅꯅꯦ, ꯏꯃꯥꯒ ꯑꯝꯇ ꯆꯠꯁꯤ꯫ ꯑꯁ, ꯀꯥꯏꯗ ꯑꯃꯨꯛ ꯁꯥꯔꯤꯕ ꯁꯅꯥꯅꯣ? ꯋꯥꯍꯦꯡ ꯂꯩꯀꯥꯏꯗ ꯁ꯭ꯌꯥꯝ ꯖ꯭ꯋꯦꯂꯔꯤ ꯁ꯭ꯇꯣꯔꯗ ꯁꯥꯕꯅꯤ꯫ ꯍꯧꯒꯠꯂꯨꯀꯣ꯫ ꯑꯩꯅ ꯄꯥꯏꯔꯝꯕ ꯔꯤꯁꯤꯞꯇꯨꯅ ꯀꯥꯏꯗ ꯊꯝꯈ꯭ꯔꯕꯅꯣꯅꯦ ꯑꯩꯕꯨ? ꯍꯩ, ꯍꯧꯒꯠꯂꯒ ꯂꯥꯛꯑꯣ꯫ ꯏꯃꯥ ꯔꯤꯁꯤꯞ ꯀꯩꯀꯥꯗꯣ ꯑꯝꯇ ꯌꯦꯡꯂꯨꯒꯦ꯫ ꯀꯣꯛꯀꯁꯦ ꯏꯉꯥꯎ ꯉꯥꯎꯅꯔꯦ ꯅꯪꯒ ꯉꯥꯡꯅꯕꯗ꯫ ꯁꯨꯅꯤꯇꯥꯗꯨ ꯃꯥꯒꯤ ꯊꯣꯛꯄ ꯑꯃ ꯄꯉꯥꯡꯗ ꯉꯥꯡꯂꯒ ꯃꯆꯥꯒꯤ ꯀꯥꯗꯒꯤ ꯊꯣꯛꯈ꯭ꯔꯦ꯫ ꯁꯪꯀꯔꯁꯨ ꯇꯟꯅ ꯇꯟꯅ ꯂꯣꯏꯁꯤꯜꯂꯒ ꯃꯃꯥꯒ ꯄꯨꯟꯅ ꯃꯥꯒꯤ ꯒꯥꯔꯤ ꯑꯗꯨ ꯊꯧꯗꯨꯅ ꯋꯥꯍꯦꯡ ꯂꯩꯀꯥꯏꯒꯤ ꯁ꯭ꯌꯥꯝ ꯖ꯭ꯋꯦꯂꯔꯤ ꯁ꯭ꯇꯣꯔ ꯇꯝꯅ ꯂꯥꯛꯏ꯫ ꯉꯥꯏꯍꯥꯛꯀꯤ ꯃꯇꯨꯡꯗ ꯋꯥꯍꯦꯡ ꯂꯩꯀꯥꯏ ꯌꯧꯔꯗꯨꯅ ꯒꯥꯔꯤꯗꯨ ꯅꯤꯡꯊꯤꯅ ꯈꯥꯝꯂꯒ ꯃꯃꯥ ꯃꯆꯥ ꯄꯨꯟꯅ ꯁ꯭ꯇꯣꯔ ꯃꯅꯨꯡꯗ ꯆꯪꯂꯛꯏ꯫ ꯍꯦꯛ ꯆꯪꯂꯛꯄꯒ ꯁꯨꯅꯤꯇꯥꯅ, "ꯇꯥꯗ, ꯑꯩꯒꯤꯗꯨ ꯂꯧꯖꯈ꯭ꯔꯒꯦ꯫" ꯁ꯭ꯌꯥꯝ ꯁꯨꯅꯤꯇꯥꯗ ꯑꯣꯟꯁꯤꯟꯗꯨꯅ, "ꯍꯩꯃꯥ, ꯍꯣꯏ, ꯍꯣꯏ, ꯂꯧꯔꯣ, ꯂꯧꯔꯣ, ꯂꯣꯏꯔꯕꯅꯤ꯫" ꯋꯥꯁꯤ ꯍꯥꯏꯔꯒ ꯃꯥꯒꯤ ꯃꯤꯠꯌꯦꯡ ꯑꯗꯨ ꯁꯪꯀꯔꯗ ꯊꯝꯂꯛꯄꯅꯤ꯫ "ꯃꯥꯅ ꯅꯆꯥꯅꯨꯄꯥꯗꯨꯔꯥ?" ꯁꯨꯅꯤꯇꯥꯁꯨ ꯅꯣꯛꯃꯤ ꯅꯣꯛꯃꯤ ꯇꯧꯗꯨꯅ, "ꯃꯥꯅꯦ, ꯃꯥꯅꯦ ꯇꯥꯗ, ꯏꯆꯥꯅꯨꯄꯥꯗꯨꯅꯤ꯫" "ꯏꯁꯦ, ꯏꯁꯦ, ꯆꯥꯎꯔꯝꯂꯦꯗꯅ꯫ ꯊꯥꯏꯅ ꯄꯤꯁꯛ ꯄꯤꯛꯅ ꯗꯨꯀꯥꯟꯁꯤꯗ ꯄꯨꯔꯛꯄꯅꯤ꯫ ꯑꯗꯨꯒ ꯄꯥꯈꯪ ꯐꯥ ꯂꯩꯔꯝꯃꯦ꯫ ꯑꯗꯨꯅ ꯈꯪꯂꯨꯗ꯭ꯔꯦꯗꯅ꯫" "ꯍꯣꯏ ꯇꯥꯗ, ꯑꯗꯨꯕꯨꯗꯤ ꯏꯕꯦꯝꯃꯁꯨ ꯆꯥꯎꯔꯝꯂꯅꯤ ꯇꯧꯔꯤꯁꯦ꯫" "ꯆꯥꯎꯔꯦ, ꯆꯥꯎꯔꯦ, ꯂꯩꯁꯥꯕꯤ ꯄꯨꯡꯀꯛ ꯐꯥꯖꯔꯦ꯫ ꯉꯁꯤꯗꯤ ꯃꯥꯁꯨ ꯑꯩꯅ ꯗꯨꯀꯥꯟꯗ ꯄꯨꯕꯤꯔꯛꯄꯅꯤ꯫ ꯐꯝꯃꯨ, ꯆꯥꯒ ꯊꯛꯁꯤ꯫ ꯃꯅꯨꯡꯗ ꯂꯩꯕꯅꯤ, ꯑꯩ ꯀꯧꯊꯣꯛꯀꯦꯀꯣ꯫" ꯑꯁꯤ ꯍꯥꯏꯗꯨꯅ ꯃꯅꯨꯡꯗ ꯈꯔ ꯑꯣꯟꯁꯤꯜꯂꯒ ꯃꯆꯥꯕꯨ ꯀꯧꯏ꯫ "ꯕꯦꯝꯃ, ꯕꯦꯝꯃ, ꯅꯪꯕꯨ ꯇꯥꯔꯕꯣ? ꯃꯄꯥꯟꯗ ꯑꯝꯇ ꯊꯣꯛꯂꯛꯎꯅꯦ ꯅꯪꯕꯣ꯫ ꯐꯝꯃꯨꯀꯣ ꯁꯣꯅꯤꯇꯥ, ꯆꯥꯒ ꯊꯛꯈꯤꯗꯧꯕꯅꯤ꯫ ꯏꯕꯨꯡꯉꯣ, ꯅꯪꯗꯤ ꯀ꯭ꯂꯥꯁ ꯀꯌꯥ ꯀꯥꯔꯦ?" "ꯀ꯭ꯂꯥꯁ 12 ꯇꯝꯃꯦ, ꯄꯥꯕꯨꯡ꯫" "ꯏꯍꯦ, ꯌꯥꯝ ꯇꯝꯂꯦꯗꯅ ꯏꯆꯥꯗꯤ꯫" ꯇꯥꯟꯖꯥ ꯑꯗꯨꯗ ꯏꯇꯞ ꯇꯞꯄ ꯈꯣꯟꯖꯦꯜ ꯑꯃꯅ ꯅꯨꯡꯁꯤꯅ ꯃꯦꯡꯅ ꯀꯧꯔꯛꯂꯝꯃꯤ꯫ "ꯀꯩ ꯍꯥꯏꯒꯦ ꯕꯕꯥ?" ꯈꯣꯟꯖꯦꯜ ꯑꯗꯨ ꯇꯥꯕꯗ ꯁꯪꯀꯔ ꯈꯣꯟꯖꯦꯜ ꯑꯗꯨ ꯇꯝꯅ ꯈꯪꯌꯦꯡ ꯌꯦꯡꯂꯛꯂꯝꯃꯤ꯫ ꯇꯔꯥꯎ ꯇꯔꯥꯎꯕ ꯃꯤꯠꯁꯅꯥ ꯑꯗꯨꯅ ꯇꯊꯛ ꯇꯊꯛ ꯌꯦꯡꯕ ꯃꯤꯠꯌꯦꯡ, ꯃꯣꯡ ꯍꯥꯗꯕ ꯃꯇꯧ, ꯂꯣꯏꯅꯅ ꯄꯤꯛꯇꯛ ꯇꯧꯕ ꯆꯤꯝꯕꯥꯜꯗꯒꯤ ꯊꯣꯔꯛꯄ ꯅꯨꯡꯁꯤꯕ ꯈꯣꯟꯖꯦꯜ, ꯄꯨꯝꯅꯃꯛ ꯏꯇꯤꯟꯈ꯭ꯔꯦ꯫ ꯃꯤꯀꯨꯞ ꯑꯗꯨꯗ ꯃꯥꯟꯅꯕ ꯁꯨꯔ ꯑꯃꯠꯇꯗ ꯏꯇꯤꯟꯈ꯭ꯔꯦ꯫ "ꯃꯃꯥꯍꯣꯏ ꯂꯥꯛꯏꯌꯦ꯫" ꯁꯛꯈꯪ ꯃꯥꯏꯈꯪꯂꯧꯅꯦ ꯅꯪꯕꯣ?" ꯁ꯭ꯌꯥꯝꯅ ꯇꯞꯅ ꯍꯥꯏꯔꯛꯄꯅꯤ꯫ ꯃꯄꯥꯅ ꯑꯗꯨꯝꯅ ꯍꯥꯏꯕꯗꯨꯗ ꯑꯅꯥꯃꯤꯀꯥꯁꯨ ꯁꯨꯅꯤꯇꯥ ꯍꯣꯏꯗ ꯌꯦꯡꯂꯛꯄꯗ ꯁꯪꯀꯔꯅ ꯃꯉꯣꯟꯗ ꯃꯨꯟꯅ ꯌꯦꯡꯗꯨꯅ ꯂꯩꯔꯝꯕꯗꯨ ꯎꯕꯗ ꯄꯨꯡꯉꯛ ꯉꯛꯈ꯭ꯔꯦ꯫ ꯀꯔꯤ ꯋꯥꯍꯩ ꯍꯥꯏꯒꯅꯤ ꯈꯪꯗꯕꯅ ꯑꯅꯥꯃꯤꯀꯥ ꯇꯨꯃꯤꯟꯅ ꯂꯩ꯫ ꯑꯗꯨꯕꯨ ꯃꯃꯥꯏ ꯑꯗꯨꯗꯤ ꯁꯪꯀꯔꯒꯤ ꯃꯤꯠꯌꯦꯡ ꯑꯗꯨꯒ ꯃꯤꯆꯥꯟꯅꯗꯅꯕ ꯐꯠ ꯐꯠ ꯂꯩꯗꯨꯅ ꯈꯥꯡꯖꯔꯤ꯫ ꯄꯥꯡꯒꯜ ꯁꯣꯟꯕꯤꯅꯤ ꯇꯥꯛꯂꯤꯕ ꯃꯤꯠꯌꯦꯡ ꯂꯥꯟꯐꯝ ꯃꯥꯌꯣꯛꯅꯕ ꯉꯝꯗꯅ ꯂꯥꯟ ꯁꯣꯛꯅꯔꯦ ꯉꯁꯤꯗꯤ ꯅꯨꯖꯥꯗꯣ꯫ ꯅꯨꯡꯁꯤꯕꯒꯤ ꯊꯋꯥꯏ, ꯍꯛꯆꯥꯡ ꯑꯄꯨꯝꯕꯒꯤ ꯏꯍꯨꯜ ꯑꯃꯒ ꯂꯣꯏꯅꯅ ꯈꯨꯠꯇ ꯈꯨꯠꯂꯥꯏ ꯑꯃꯠꯇꯁꯨ ꯌꯥꯎꯗꯅ ꯅꯨꯡꯁꯤꯕꯒꯤ ꯂꯥꯟꯕꯟꯗ ꯋꯥꯛꯆꯤꯡꯒꯤ ꯎꯂꯦꯟꯅ ꯌꯩꯕꯗ ꯄꯛꯂꯝꯕ ꯎꯐꯨꯜꯒꯤ ꯃꯔꯤꯛꯅ ꯀꯦꯟꯈꯤꯗꯨꯅ ꯇꯁꯦꯡ ꯇꯁꯦꯡꯕ ꯂꯩꯔꯥꯡ ꯑꯟꯗ꯭ꯔ ꯒꯨꯂꯥꯞꯀꯨꯝ ꯁꯥꯠꯂꯔꯦ ꯃꯤꯀꯨꯞꯁꯤꯗ ꯃꯤꯠꯃꯥꯡꯗ ꯅꯨꯃꯤꯗꯥꯡꯋꯥꯏꯒꯤ ꯉꯥꯡꯂꯩꯅꯕ ꯃꯇꯝꯗ ꯁꯦꯛꯁꯄꯤꯌꯔꯒꯤ ꯗꯦꯐꯣꯗꯤꯜꯁꯨ ꯃꯤꯀꯨꯞꯁꯤꯗ ꯃꯥꯏꯊꯤꯕ ꯄꯤꯔꯕꯒꯨꯝ ꯅꯤꯡꯂꯦ ꯋꯥꯈꯜꯗ꯫ ꯇꯁꯦꯡ ꯇꯁꯦꯡꯕ ꯃꯤꯀꯨꯞ ꯑꯁꯤꯗ ꯔꯣꯃꯤꯌꯣ ꯖꯨꯂꯤꯌꯠꯀꯤ ꯅꯨꯡꯁꯤꯕꯁꯨ ꯍꯦꯜꯂꯗꯕꯣꯏ ꯃꯅꯤꯡꯂꯦ꯫ ꯊꯤꯅꯤꯡꯂꯛꯂꯤ ꯃꯤꯀꯨꯞ ꯑꯁꯤꯗ ꯀꯥꯂꯤꯗꯥꯁꯀꯤ ꯁꯀꯨꯟꯇꯂꯥꯗ ꯅꯨꯡꯁꯤꯕꯗ ꯉꯥꯎꯔꯕ ꯗꯨꯁꯥꯟꯇꯅ ꯄꯦꯟꯗꯕꯒ ꯂꯣꯏꯅꯅ ꯃꯥꯏꯀꯩ ꯁꯂꯥꯏ ꯈꯪꯗꯅ ꯁꯀꯨꯟꯇꯂꯥꯕꯨ ꯊꯤꯔꯛꯄꯒꯨꯝ꯫ "ꯅꯪꯕꯨ ꯃꯥꯡꯗ ꯐꯝꯂꯤꯕꯁꯤ ꯃꯁꯛ ꯈꯪꯗ꯭ꯔꯕꯣ? ꯅꯤꯡꯁꯤꯡꯕ ꯉꯝꯂꯤꯕ꯭ꯔꯥ ꯌꯦꯡꯉꯨꯅꯦ꯫" ꯃꯄꯥꯅ ꯍꯥꯏꯔꯛꯄ ꯋꯥꯗꯨꯗ ꯑꯅꯥꯃꯤꯀꯥ ꯁꯨꯅꯤꯇꯥꯗ ꯃꯨꯟꯅ, ꯌꯥꯝꯅ ꯃꯨꯟꯅ ꯌꯦꯡꯉꯤ꯫ ꯁꯦꯀꯦꯟ ꯈꯔꯗꯤ ꯃꯨꯟꯅ ꯌꯦꯡꯂꯕ ꯃꯇꯨꯡ ꯇꯞꯅ ꯈꯨꯝꯂꯛꯏ, "ꯈꯪꯗꯦ ꯕꯕꯥ꯫" ꯁꯨꯅꯤꯇꯥꯅ, "ꯀꯗꯥꯏꯗꯒꯤ ꯈꯪꯂꯅꯤ? ꯃꯇꯝꯗꯨꯗ ꯃꯥꯗꯤ ꯄꯤꯁꯛ ꯄꯤꯛꯂꯤꯕꯅꯤ꯫ ꯑꯩꯒꯤ ꯏꯆꯥꯁꯤꯅꯕꯨ ꯍꯜꯂꯤꯕꯅꯤꯅꯦ꯫" "ꯍꯣꯏꯅꯦ, ꯏꯕꯦꯝꯃ, ꯅꯪꯒꯤ ꯅꯆꯥꯁꯤꯅ ꯍꯜꯂꯤꯀꯣ꯫ ꯕꯦꯝꯃ, ꯌꯦꯡꯉꯣꯏ, ꯃꯥꯡꯗ ꯐꯝꯂꯤꯕꯁꯤ ꯊꯥꯏꯅꯗꯒꯤ ꯑꯩꯈꯣꯏꯒꯤ ꯗꯨꯀꯥꯟ ꯑꯁꯤꯗꯇ ꯁꯅꯥ ꯁꯥꯗꯨꯅꯇ ꯂꯥꯛꯂꯕꯅꯤ꯫" "ꯃꯥꯅꯤ, ꯃꯥꯅꯤ, ꯏꯕꯦꯝꯃ, ꯃꯃꯥꯁꯦ ꯁꯤꯗꯗ ꯁꯥꯕꯅꯤ, ꯁꯅꯥ ꯍꯥꯏꯕ ꯖꯥꯠꯁꯦ꯫ ꯅꯪ ꯄꯥꯕꯨꯡꯒꯤ ꯁꯅꯥꯁꯤꯅ ꯈꯔ ꯁꯦꯡꯅ ꯇꯧꯏ, ꯑꯇꯩꯁꯤꯗꯤ ꯑꯃꯨꯛꯇꯣꯏꯕ꯫ ꯎꯗ꯭ꯔꯒ ꯄꯥꯗ꯭ꯔꯒ ꯃꯍꯥꯅꯤ ꯏꯕꯦꯝꯃ, ꯑꯃꯨꯛꯇꯣꯏꯕ꯫" ꯃꯈꯨꯠ ꯑꯣ ꯃꯁꯥꯑꯣ ꯇꯧꯗꯨꯅ ꯍꯥꯏꯔꯛꯄ ꯁꯨꯅꯤꯇꯥꯒꯤ ꯋꯥꯗꯨꯗ ꯑꯅꯥꯃꯤꯀꯥ ꯇꯤꯉꯛ ꯇꯤꯉꯛ ꯌꯦꯡꯗꯨꯅ ꯂꯩ ꯁꯨꯅꯤꯇꯥꯗ꯫ ꯁꯪꯀꯔꯁꯨ ꯃꯃꯥꯗ ꯈꯨꯅꯤꯡꯅ ꯍꯥꯏꯐꯦꯠ ꯊꯤꯜꯂꯒ ꯆꯤꯔꯣꯜ ꯇꯧꯏ, "ꯏꯃꯥ, ꯌꯥꯔꯦꯕ, ꯈꯔ ꯉꯥꯡꯉꯗꯤ꯫" ꯁꯨꯅꯤꯇꯥ ꯃꯆꯥꯗ ꯑꯃꯨꯛ ꯑꯣꯟꯁꯤꯜꯂꯒ, "ꯍꯩꯃꯥ, ꯑꯩꯗꯤ ꯋꯥꯔꯤꯗ ꯏꯀꯥꯎ ꯀꯥꯎꯏ ꯇꯧꯔꯤꯁꯦ꯫ ꯃꯥꯁꯦ ꯑꯩꯒꯤ ꯏꯆꯥꯅꯤ ꯏꯕꯦꯝꯃ꯫ ꯅꯕꯨꯡꯒꯤ ꯃꯤꯡꯅꯅꯦ ꯁꯪꯀꯔ ꯀꯧꯕꯅꯤ꯫" ꯁꯪꯀꯔ ꯋꯥ ꯑꯃꯠꯇ ꯉꯥꯡꯗꯦ, ꯇꯨꯃꯤꯟꯅ ꯂꯩ꯫ ꯁ꯭ꯌꯥꯝꯅ ꯑꯃꯨꯛ, "ꯈꯪꯅꯧ, ꯈꯪꯅꯧ, ꯑꯩꯒꯤ ꯏꯆꯥꯁꯤꯅ ꯑꯅꯥꯃꯤꯀꯥ ꯀꯧꯕꯅꯤ꯫" "ꯑꯩ ꯍꯥꯟꯅ ꯈꯪꯉꯦ ꯕꯕꯥ꯫" "ꯍꯩꯃꯥ, ꯅꯪ ꯈꯪꯕ꯭ꯔꯣ?" "ꯈꯪꯉꯦ꯫ ꯑꯩꯈꯣꯏ ꯁ꯭ꯀꯨꯜꯒꯤ ꯁꯦꯅꯤꯌꯔꯅꯤ꯫" "ꯍꯩꯃꯥ, ꯍꯩꯃꯥ, ꯅꯈꯣꯏ ꯍꯥꯟꯅ ꯈꯪꯅꯕ ꯑꯣꯏꯔꯦꯀꯣ꯫ ꯕꯨꯡꯉꯣ, ꯅꯪꯗꯤ ꯅꯆꯟꯁꯦ ꯃꯁꯛ ꯈꯪꯗꯕ꯭ꯔꯣ?" "ꯈꯪꯉꯦ ꯏꯃꯥ, ꯑꯩ ꯃꯥꯕꯨ ꯍꯥꯟꯅ ꯈꯪꯉꯦ꯫" "ꯑꯗꯨꯒ ꯅꯪꯗꯤ ꯀꯩꯁꯨ ꯍꯥꯏꯗꯕ?" ꯁꯪꯀꯔ ꯑꯅꯥꯃꯤꯀꯥꯗ ꯑꯣꯏꯅ ꯅꯣꯛꯐꯦꯠ ꯇꯧꯁꯤꯜꯂꯒ ꯅꯣꯟꯊꯗꯨꯅ ꯂꯩꯈ꯭ꯔꯦ꯫ ꯃꯇꯥꯡꯗꯨꯗ ꯁ꯭ꯌꯥꯝꯅ, "ꯍꯩꯃꯥ, ꯑꯩꯗꯤ ꯏꯀꯥꯎ ꯀꯥꯎꯏ꯫ ꯑꯩ ꯆꯥ ꯂꯧꯔꯨꯒꯦ, ꯂꯩꯔꯝꯃꯨꯀꯣ꯫" "ꯌꯥꯔꯅꯤ ꯕꯕꯥ, ꯑꯩ ꯑꯣꯏꯅ ꯂꯧꯔꯨꯒꯦ, ꯐꯝꯕꯤꯔꯝꯃꯨ꯫" "ꯐꯔꯦ, ꯐꯔꯦ, ꯑꯗꯨꯗꯤ ꯏꯕꯨꯡꯉꯣ, ꯅꯪ ꯅꯆꯟꯁꯤꯒꯅꯦ ꯈꯔ ꯆꯠꯃꯤꯟꯅꯧꯗꯅ, ꯍꯥꯟꯅꯁꯨ ꯈꯪꯅꯕ ꯑꯣꯏꯔꯕꯅꯤꯅ꯫" ꯁꯪꯀꯔ ꯍꯔꯥꯎꯅ, "ꯑꯥꯎ, ꯌꯥꯏꯌꯦ ꯏꯃꯥ, ꯆꯠꯃꯤꯟꯅꯒꯦ꯫" "ꯐꯔꯦ, ꯐꯔꯦ, ꯑꯗꯨꯗꯤ ꯅꯈꯣꯏ ꯑꯅꯤ ꯍꯦꯛ ꯄꯨꯟꯅ ꯆꯠꯃꯤꯟꯅꯔꯣ꯫" ꯃꯄꯥꯅꯁꯨ ꯍꯦꯛ ꯑꯗꯨꯝꯅ ꯍꯥꯏꯔꯛꯄꯗꯨꯗ ꯑꯅꯥꯃꯤꯀꯥ ꯇꯜꯂꯦ ꯍꯥꯏꯕꯁꯨ ꯉꯝꯗ꯭ꯔꯗꯨꯅ ꯃꯄꯥꯗꯒꯤ ꯄꯩꯁꯥ ꯂꯧꯗꯨꯅ ꯇꯟꯗꯦ ꯃꯟꯗꯦ ꯊꯣꯛꯂꯛꯏ꯫ ꯑꯅꯥꯃꯤꯀꯥꯅ ꯊꯣꯛꯈꯤꯕꯗꯨꯒ ꯅꯛꯅ ꯁꯪꯀꯔꯁꯨ ꯏꯟꯅꯗꯨꯅ ꯊꯣꯔꯛꯂꯝꯃꯤ꯫ ꯏꯔꯨꯖꯅꯤꯡꯕꯒ ꯊꯣꯡꯒ꯭ꯔꯥ ꯇꯦꯛꯄꯒ ꯁꯪꯒꯣꯝ ꯑꯐꯝꯕꯗ ꯆꯤꯅꯤ ꯊꯥꯛꯄꯒ ꯀꯔꯤ ꯈꯦꯠꯅꯩ? ꯉꯁꯤꯒꯤ ꯇꯥꯟꯖꯥꯁꯤꯒ ꯑꯃꯠꯇꯅꯤ꯫ ꯑꯅꯤꯗꯨ ꯑꯁꯨꯝ ꯋꯥꯔꯤ ꯑꯃꯠꯇ ꯁꯥꯟꯅꯗꯅ ꯂꯩꯔꯤꯕ ꯏꯃꯥ ꯀꯩꯊꯦꯜ ꯑꯗꯣꯝꯗ ꯑꯣꯏꯅ ꯂꯥꯛꯏ꯫ ꯃꯐꯝ ꯑꯗꯨꯗꯒꯤ ꯆꯥꯒ ꯕꯣꯔꯥꯒ ꯁꯤꯡꯖꯨꯒ ꯈꯔ ꯈꯔ ꯂꯧꯗꯨꯅ ꯑꯅꯥꯃꯤꯀꯥꯅ ꯄꯩꯁꯥꯗꯨ ꯄꯤꯒꯦ ꯇꯧꯕꯒ ꯁꯪꯀꯔꯅ ꯃꯥꯒꯤ ꯄꯣꯀꯦꯠꯇꯒꯤ ꯄꯔꯁ ꯑꯗꯨ ꯂꯧꯊꯣꯛꯂꯒ ꯄꯩꯁꯥꯗꯨ ꯁꯠ ꯄꯤꯔꯝꯃꯤ꯫ ꯑꯅꯥꯃꯤꯀꯥ ꯃꯃꯤꯠꯇꯨ ꯍꯥꯏꯐꯦꯠ ꯁꯪꯀꯔꯗ ꯌꯦꯡꯂꯛꯑꯒ, "ꯆꯥꯁꯦ ꯕꯕꯥꯅ ꯊꯛꯁꯦ ꯍꯥꯏꯕꯅꯤ꯫" ꯑꯅꯥꯃꯤꯀꯥꯒꯤ ꯋꯥꯗꯨꯗ ꯁꯪꯀꯔ ꯅꯣꯛꯃꯤ ꯅꯣꯛꯃꯤ ꯇꯧꯅ, "ꯑꯗ ꯑꯩꯅ ꯄꯩꯁꯥ ꯄꯤꯕꯅꯤ꯫ ꯅꯨꯡꯉꯥꯏꯇꯦ, ꯄꯩꯁꯥꯁꯦ ꯂꯧꯁꯤꯜꯂꯣ꯫" ꯑꯁꯤ ꯍꯥꯏꯗꯨꯅ ꯁꯪꯀꯔꯗ ꯑꯃꯨꯛ ꯄꯤꯔꯛꯂꯝꯃꯤ꯫ ꯁꯪꯀꯔ ꯄꯩꯁꯥꯗꯨ ꯂꯧꯗꯕꯤ, "ꯑꯩꯅ ꯄꯤꯕ ꯌꯥꯗꯕ꯭ꯔꯥ ꯍꯥꯏꯁꯦ?" "ꯌꯥꯏ, ꯉꯁꯤꯗꯤ ꯃꯇꯥꯡ ꯆꯥꯗꯦ, ꯄꯩꯁꯥꯁꯦ ꯂꯧꯁꯤꯜꯂꯣ꯫" ꯋꯥ ꯉꯥꯡꯅ ꯉꯥꯡꯅ ꯑꯅꯥꯃꯤꯀꯥꯅ ꯁꯪꯀꯔꯒꯤ ꯐꯨꯔꯤꯠꯀꯤ ꯄꯣꯀꯦꯠ ꯑꯗꯨꯗ ꯄꯩꯁꯥꯗꯨ ꯑꯃꯨꯛ ꯍꯥꯞꯆꯤꯜꯂꯤ꯫ ꯑꯗꯨꯒ ꯍꯥꯏꯔꯛꯏ, "ꯁꯤꯡꯖꯨꯁꯦ ꯑꯝꯇ ꯄꯥꯏꯕꯤꯒꯦꯔꯥ?" "ꯁꯤꯡꯖꯨ ꯈꯛꯂꯣ? ꯆꯥꯁꯨ ꯄꯥꯏꯒꯦ, ꯕꯣꯔꯥꯁꯨ ꯄꯥꯏꯔꯛꯀꯦ꯫" "ꯌꯥꯅꯤ, ꯁꯤꯡꯖꯨ ꯈꯛꯇꯪ ꯄꯥꯏꯕꯤꯌꯨ꯫" ꯑꯁꯨꯝꯅ ꯁꯪꯀꯔꯗ ꯁꯤꯡꯖꯨꯗꯨ ꯄꯥꯏꯍꯜꯂꯤ꯫ ꯑꯗꯨꯒ ꯆꯥꯒ ꯕꯣꯔꯥꯒꯗꯨꯅ ꯑꯅꯥꯃꯤꯀꯥꯅ ꯄꯥꯏꯗꯨꯅ ꯑꯃꯨꯛ ꯗꯨꯀꯥꯟ ꯇꯝꯅ ꯂꯥꯛꯏ꯫ ꯄꯣꯠ ꯂꯩꯐꯝꯗ ꯉꯥꯏꯍꯥꯛ ꯋꯥꯔꯤ ꯁꯥꯟꯅꯔꯤꯕꯗꯨꯗꯒꯤ ꯍꯦꯟꯅ ꯆꯠꯃꯤꯟꯅꯔꯤꯕꯗꯨ ꯋꯥꯔꯤ ꯑꯃꯠꯇ ꯁꯥꯟꯅꯗꯦ꯫ ꯑꯃꯅ ꯑꯃꯗ ꯏꯀꯣꯏ ꯀꯣꯏꯕ ꯃꯇꯧ ꯑꯗꯨꯃꯛ ꯎꯠꯅꯔꯤ꯫ ꯑꯗꯨꯕꯨ ꯁꯪꯀꯔꯗꯤ ꯏꯀꯣꯏ ꯀꯣꯏꯕ ꯃꯥꯟꯕ ꯃꯇꯧ ꯑꯗꯨꯗꯁꯨ ꯅꯨꯡꯁꯤꯔꯨꯔꯦ꯫ ꯐꯨꯗꯤꯠ ꯐꯨꯅ ꯆꯨꯔꯛꯄ ꯅꯣꯡꯂꯛꯇ ꯃꯇꯨ ꯃꯃꯦꯟ ꯏꯆꯣꯠ ꯆꯣꯠꯅ ꯃꯁꯥ ꯄꯨꯝꯕ ꯇꯥꯁꯤꯟꯗꯨꯅ ꯂꯩꯔꯕ ꯎꯄꯥꯏ ꯂꯩꯖꯗ꯭ꯔꯕꯤ ꯎꯆꯦꯛꯀꯨꯝ ꯑꯅꯥꯃꯤꯀꯥꯁꯨ ꯇꯟꯗꯦ ꯃꯥꯟꯗꯦ ꯗꯟꯗꯤ ꯑꯃꯒꯨꯝ ꯃꯅꯝꯗꯨ ꯄꯣꯟꯊꯣꯛꯇꯨꯅ ꯆꯠꯂꯤ꯫ ꯑꯁꯨꯝꯅ ꯗꯨꯀꯥꯟꯗꯨ ꯌꯧꯕꯒ ꯆꯥꯗꯨ ꯊꯛꯂꯕ ꯃꯇꯨꯡ ꯁꯨꯅꯤꯇꯥꯁꯨ ꯃꯆꯥꯅꯨꯄꯥꯒ ꯂꯣꯏꯅꯅ ꯍꯟꯅꯕ ꯍꯥꯏꯗꯨꯅ ꯊꯣꯔꯛꯂꯝꯃꯤ꯫ ꯊꯣꯔꯛꯄꯒꯤ ꯂꯝꯕꯤꯗꯨꯗꯁꯨ ꯑꯃꯨꯛ ꯑꯃꯨꯛꯇꯤ ꯍꯨꯔꯥꯟ ꯍꯨꯔꯥꯟ ꯌꯦꯡꯖꯔꯝꯃꯤ, ꯅꯨꯡꯁꯤ ꯃꯤꯠꯌꯦꯡ ꯑꯣꯏꯅ꯫ ꯃꯌꯨꯝ ꯌꯧꯕꯒ ꯁꯪꯀꯔ ꯃꯃꯥꯕꯨ ꯀꯨꯝꯍꯜꯂꯒ ꯒꯥꯔꯤꯗꯨ ꯑꯃꯨꯛ ꯅꯤꯡꯊꯤꯅ ꯈꯥꯝꯂꯝꯂꯕ ꯃꯇꯨꯡ ꯃꯈꯨꯠ ꯈꯨꯗꯣꯝꯕꯤꯗꯨꯅ ꯁꯣ ꯑꯗꯨ ꯎꯪꯗꯨꯅ ꯏꯁꯩ ꯉꯪꯂꯗꯨꯅ ꯆꯪꯂꯛꯂꯝꯃꯤ꯫ ꯅꯧꯔꯕꯤ ꯃꯥꯏꯊꯣꯡꯒꯤ ꯇꯉꯥꯡꯕ ꯈꯖꯥꯏ, ꯆꯨꯝꯊꯥꯡꯒꯨꯝ ꯉꯝꯖꯅ ꯀꯣꯜꯂꯤꯕ ꯄꯤꯁꯨꯝ ꯑꯅꯤ, ꯂꯨꯔꯕ ꯂꯥꯏꯖꯗꯒꯤ ꯍꯦꯜꯂꯤꯕꯤ ꯅꯪꯒꯤ ꯃꯤꯠꯁꯅꯥ ꯑꯅꯤꯅ ꯂꯣꯟꯅ ꯇꯨꯃꯤꯟ ꯌꯦꯡꯂꯛꯄꯗꯤ ꯀꯔꯤ ꯄꯥꯎꯈꯣꯡꯅꯣ ꯆꯜꯂꯤ? ꯀꯔꯤꯅꯣ ꯉꯁꯤꯗꯤ ꯑꯩꯒꯤ ꯏꯆꯥ ꯁꯧꯔꯥꯁꯤ ꯏꯁꯩꯒ ꯉꯪꯉꯤꯗ? ꯅꯥꯀꯟꯗꯒꯤ ꯃꯃꯥꯅ ꯍꯥꯏꯔꯛꯄꯅꯤ꯫ ꯁꯪꯀꯔ ꯃꯃꯥꯗ ꯑꯣꯟꯁꯤꯟꯗꯨꯅ ꯈꯨꯝꯂꯛꯏ꯫ ꯏꯁꯩ ꯍꯥꯏꯕꯁꯦ ꯑꯩꯈꯣꯏ ꯃꯤꯑꯣꯏꯕꯒ ꯇꯠꯅ ꯊꯥꯅ ꯌꯥꯗ꯭ꯔꯕ ꯁꯨꯔꯅꯤ ꯄꯂꯦꯝ꯫ ꯋꯥꯔꯦ ꯏꯁꯩ, ꯅꯨꯡꯉꯥꯏꯔꯦ ꯏꯁꯩ꯫ ꯑꯩꯈꯣꯏ ꯃꯤꯑꯣꯏꯕꯒꯤ ꯄꯨꯛꯅꯤꯡ ꯋꯥꯈꯜꯒꯤ ꯄꯣꯊꯥꯐꯝꯁꯨ ꯏꯁꯩꯅꯤ꯫ ꯀꯔꯤꯅꯣꯗ, ꯑꯩꯒꯤ ꯏꯆꯥꯁꯤ ꯏꯁꯩꯗ ꯗꯤꯄ꯭ꯂꯣꯃꯥꯒ ꯂꯣꯏꯔꯖꯥꯠꯂꯣ? ꯈꯟꯅꯕ ꯌꯥꯏ꯫ ꯑꯗꯨꯗꯤ ꯉꯁꯤꯗꯤ ꯌꯦꯟꯁꯥꯡꯁꯦ ꯑꯃ ꯍꯦꯛꯇ ꯊꯣꯡꯉꯁꯨ ꯍꯥꯎꯗꯧ ꯃꯥꯜꯂꯦꯅꯦꯀꯣ꯫ ꯍꯣꯏ, ꯍꯣꯏ, ꯍꯥꯎꯔꯅꯤ꯫ ꯌꯣꯠꯁꯕꯤꯒ ꯁꯥꯃꯨꯛꯀ ꯏꯔꯣꯜꯂꯁꯨ, ꯃꯩꯇꯥꯜꯅ ꯄꯨꯈꯝ ꯃꯆꯤꯗ ꯍꯥꯞꯂꯁꯨ ꯅꯣꯛꯃꯤ ꯅꯣꯛꯃꯤ ꯆꯥꯕꯤꯒꯦ꯫ ꯋꯥꯁꯤ ꯍꯥꯏꯅ ꯍꯥꯏꯅ ꯃꯃꯥꯗ ꯃꯤꯠꯆꯤꯒ ꯐꯠ ꯈꯠꯆꯤꯜꯂꯒ ꯁꯪꯀꯔ ꯃꯥꯒꯤ ꯀꯥꯗ ꯆꯪꯈ꯭ꯔꯦ꯫ ꯅꯨꯃꯤꯗꯥꯡꯒꯤ ꯃꯇꯝꯅꯤ꯫ ꯃ꯭ꯔꯤꯒꯥꯂꯤꯅꯤꯗꯨ ꯑꯅꯥꯃꯤꯀꯥꯒꯤ ꯃꯄꯥꯒꯤ ꯅꯝꯕꯔ ꯑꯗꯨꯗ ꯀꯣꯜ ꯇꯧꯔꯛꯄꯗꯨꯗ ꯃꯄꯥ ꯏꯕꯨꯡꯉꯣ ꯁ꯭ꯌꯥꯝꯅ ꯐꯣꯟꯗꯨ ꯃꯆꯥꯒꯤ ꯃꯅꯥꯛꯇ ꯊꯤꯜꯂꯛꯂꯝꯃꯤ꯫ ꯁꯦ, ꯁꯦ, ꯅꯃꯥꯟꯅꯕꯤꯒꯤ ꯐꯣꯟ ꯇꯧꯔꯛꯏ꯫ ꯋꯥꯔꯤꯗꯣ ꯁꯥꯟꯅꯔꯒꯅꯦ, ꯅꯅꯥꯛꯇ ꯑꯗꯨꯝ ꯊꯝꯃꯨꯀꯣ꯫ ꯍꯣꯏ, ꯕꯕꯥ꯫ ꯑꯁꯨꯝꯅ ꯁ꯭ꯌꯥꯝꯁꯨ ꯃꯆꯥꯒꯤ ꯀꯥꯗꯒꯤ ꯊꯣꯛꯈ꯭ꯔꯦ꯫ ꯃꯄꯥꯅ ꯊꯣꯛꯈꯤꯕꯒ ꯑꯅꯥꯃꯤꯀꯥ ꯐꯣꯟꯗ ꯑꯣꯟꯁꯤꯜꯂꯒ ꯀꯅꯥꯅꯣ ꯍꯥꯏꯅ ꯌꯦꯡꯂꯒ ꯀꯧꯔꯛꯂꯝꯃꯤ꯫ "ꯂꯤꯅꯤ꯫" "ꯍꯥꯎ꯫" "ꯑꯩ ꯅꯪꯒ ꯋꯥꯔꯤ ꯑꯝꯇ ꯁꯥꯟꯅꯒꯦꯅ ꯇꯧꯔꯛꯄꯅꯤ꯫" "ꯀꯩ ꯋꯥꯅꯣ?" "ꯅꯪ ꯉꯔꯥꯡ ꯗꯦꯕꯒ ꯎꯅꯕ꯭ꯔꯣ?" "ꯎꯝ꯫" "ꯑꯗꯨꯒ ꯑꯩꯈꯣꯏꯗ ꯍꯥꯏꯗꯕ?" "ꯁꯨꯝ ꯏꯀꯥꯏ ꯇꯧꯕꯅꯦ꯫" "ꯌꯥꯔꯦ ꯏꯕꯦꯝꯃ, ꯇꯥꯅꯤꯡꯗꯦ꯫ ꯑꯗꯣ ꯗꯦꯕꯗꯣ ꯉꯁꯥꯏ ꯋꯥꯔꯤ ꯁꯥꯟꯅꯩꯌꯦ, ꯌꯥꯝ ꯅꯨꯡꯉꯥꯏꯇꯦꯉꯣ꯫" ꯑꯅꯥꯃꯤꯀꯥ ꯄꯥꯈꯠꯅ, "ꯃꯥ ꯀꯩꯗꯧꯔꯒꯦ ꯂꯤꯅꯤ?" "ꯀꯩꯁꯨ ꯇꯧꯗꯦ꯫ ꯉꯔꯥꯡ ꯅꯪꯅ ꯋꯥꯔꯤ ꯃꯌꯥꯝ ꯑꯃ ꯂꯤꯔꯒ ꯇꯥꯍꯟꯅꯕ ꯍꯣꯠꯅꯩ ꯍꯥꯏꯌꯦ꯫ ꯑꯗꯨꯕꯨ ꯃꯥꯅꯗꯤ ꯑꯗꯨꯝ ꯇꯥꯕꯤꯈꯤꯗ꯭ꯔꯦ ꯍꯥꯏꯌꯦ꯫" "ꯑꯗꯨꯈꯛ ꯍꯥꯏꯔꯛꯄ꯭ꯔꯥ? ꯑꯇꯣꯞꯄ ꯋꯥꯍꯩꯗꯤ ꯑꯃꯠꯇ ꯍꯥꯏꯔꯛꯇ꯭ꯔꯕ꯭ꯔꯥ?" "ꯃꯤꯀꯥ, ꯅꯪꯒꯤ ꯋꯥꯔꯤ ꯃꯌꯥꯝꯗꯣ ꯇꯥꯔꯨꯕ ꯊꯣꯛꯂꯕꯗꯤ ꯃꯥꯒꯤ ꯊꯃꯣꯏꯗ ꯂꯩꯔꯤꯕ ꯅꯨꯡꯁꯤꯕꯗꯣ ꯂꯣꯠꯄ ꯊꯤꯡꯕ ꯉꯝꯗꯕꯁꯨ ꯌꯥꯏ꯫ ꯑꯗꯨꯅ ꯇꯥꯗꯕꯅꯤ ꯍꯥꯏ꯫ ꯗꯥ ꯁꯪꯀꯔꯒ ꯅꯪꯒ ꯐꯖꯅ ꯅꯨꯡꯁꯤꯅꯧ ꯍꯥꯏꯔꯛꯏ꯫ ꯑꯗꯨꯕꯨ ꯀꯔꯤꯒꯨꯝꯕ ꯃꯇꯝꯗ ꯅꯪꯕꯨ ꯗꯥ ꯁꯪꯀꯔꯅ ꯃꯤꯔꯥꯏꯕꯤꯕ ꯊꯣꯛꯂꯕꯗꯤ, ꯃꯇꯝꯗꯨꯗ ꯅꯪꯒꯤ ꯄꯨꯟꯁꯤꯒꯤ ꯍꯧꯈꯤꯕ ꯃꯆꯦꯠ ꯑꯃꯠꯇ ꯅꯤꯡꯁꯤꯡꯗꯅ ꯅꯪꯕꯨ ꯂꯧꯁꯤꯟꯒꯦ ꯍꯥꯏꯔꯝꯃꯤ꯫" ꯄ꯭ꯔꯤꯒꯥꯂꯤꯅꯤꯒꯤ ꯋꯥꯗꯨꯗ ꯑꯅꯥꯃꯤꯀꯥꯒꯤ ꯃꯃꯤꯠꯇꯒꯤ ꯃꯄꯤꯁꯨ ꯁꯤꯟꯊꯔꯛꯂꯝꯃꯤ꯫ "ꯋꯥꯍꯩꯗꯨꯃꯛ ꯃꯥꯅ ꯍꯥꯏꯔꯝꯕ꯭ꯔꯥ ꯂꯤꯅꯤ?" ꯄ꯭ꯔꯤꯒꯥꯂꯤꯅꯤꯁꯨ ꯅꯨꯡꯉꯥꯏꯇꯅ, "ꯎꯝ, ꯍꯥꯏꯔꯝꯃꯤ꯫" "ꯑꯗꯨꯗꯤ ꯍꯥꯏꯌꯣ, ꯃꯇꯝꯗꯨꯐꯥꯎ ꯃꯥꯅ ꯑꯩꯕꯨ ꯅꯤꯡꯁꯤꯡꯗꯕ ꯉꯝꯒꯗ꯭ꯔꯥ? ꯈꯨꯝꯃꯣ, ꯃꯇꯝꯗꯨꯐꯥꯎ ꯃꯥꯅ ꯑꯩꯕꯨ ꯅꯤꯡꯁꯤꯡꯗꯕ ꯉꯝꯒꯗ꯭ꯔꯣ?" ꯑꯅꯥꯃꯤꯀꯥꯅ ꯍꯦꯛ ꯍꯦꯛ ꯂꯥꯎꯅ ꯀꯞꯄꯗꯨꯗ ꯄ꯭ꯔꯤꯒꯥꯂꯤꯅꯤꯁꯨ ꯅꯨꯡꯉꯥꯏꯇꯅ, "ꯃꯤꯀꯥ, ꯀꯞꯀꯅꯨ, ꯑꯩ ꯅꯨꯡꯉꯥꯏꯇꯤꯌꯦ꯫" "ꯑꯩ ꯈꯪꯗꯦ, ꯑꯩ ꯀꯩꯝꯇ ꯈꯪꯗꯦ ꯂꯤꯅꯤ꯫ ꯑꯩ ꯑꯩꯒꯤ ꯋꯥꯍꯪ ꯑꯁꯤꯒꯤ ꯄꯥꯎꯈꯨꯝ ꯈꯛꯇꯃꯛ ꯄꯥꯝꯃꯦ꯫ ꯑꯩ ꯑꯇꯩ ꯀꯔꯤꯁꯨ ꯈꯪꯗꯤꯌꯦ꯫ ꯑꯩꯒꯤ ꯋꯥꯍꯪ ꯑꯁꯤꯒꯤ ꯄꯥꯎꯈꯨꯝ ꯑꯁꯤꯈꯛ ꯄꯥꯝꯃꯦ꯫ ꯏꯉꯥꯎ ꯉꯥꯎꯅ ꯂꯩꯖꯕ ꯃꯥꯒꯤ ꯃꯇꯧꯅ ꯑꯩꯕꯨ ꯅꯨꯡꯁꯤꯕ ꯀꯥꯏꯍꯧꯔꯒ ꯀꯔꯤꯒꯤ ꯇꯨꯃꯤꯟꯅ ꯂꯩꯔꯤꯕꯅꯣ? ꯌꯥꯔꯣꯏ, ꯑꯩ ꯃꯥꯕꯨ ꯅꯨꯡꯁꯤꯌꯦ ꯂꯤꯅꯤ꯫ ꯑꯩ ꯗꯦꯕꯕꯨ ꯅꯨꯡꯁꯤꯌꯦ꯫" "ꯃꯤꯀꯥ, ꯁꯦ, ꯀꯞꯀꯅꯣꯕ꯫ ꯑꯩꯅ ꯅꯅꯥꯛꯇ ꯂꯩꯔꯝꯕ ꯊꯣꯛꯂꯕꯗꯤ ꯅꯪꯅ ꯅꯅꯤꯡꯇꯝꯅ ꯀꯞꯂꯁꯨ ꯀꯞꯀꯅꯨ ꯍꯥꯏꯕ ꯋꯥꯍꯩꯁꯦ ꯍꯥꯏꯗꯅ ꯅꯪꯒꯤ ꯄꯤꯗꯣ ꯇꯩꯊꯣꯛꯀꯗꯕꯅꯤ꯫ ꯑꯗꯨꯁꯨ ꯑꯣꯏꯊꯣꯛꯇꯦ꯫ ꯑꯗꯨꯅ ꯅꯪ ꯀꯞꯀꯅꯨ꯫" "ꯂꯤꯅꯤ, ꯑꯩ ꯀꯞꯅꯤꯡꯉꯦ꯫ ꯃꯤꯀꯨꯞ ꯑꯁꯤꯗ ꯑꯩ ꯀꯞꯅꯤꯡꯉꯦ꯫ ꯑꯩꯒꯤ ꯋꯥꯍꯪ ꯑꯁꯤꯒꯤ ꯄꯥꯎꯈꯨꯝꯗꯣ ꯐꯪꯕ ꯊꯣꯛꯂꯕꯗꯤ ꯑꯩ ꯃꯍꯥꯛꯅ ꯄꯥꯝꯕ ꯂꯝꯕꯤ ꯑꯗꯨꯗ ꯆꯠꯀꯦ꯫ ꯈꯨꯝꯃꯣ, ꯗꯥ ꯁꯪꯀꯔꯒ ꯀꯥꯏꯅꯗ꯭ꯔꯤꯐꯥꯎ ꯃꯍꯥꯛꯅ ꯑꯩꯕꯨ ꯅꯨꯡꯁꯤꯗꯕ ꯉꯝꯒꯅꯤ ꯍꯥꯏꯕ꯭ꯔꯣ? ꯃꯤꯀꯥ, ꯑꯩꯕꯨ ꯀꯔꯤ ꯍꯥꯏꯅ ꯈꯨꯝꯃꯣ ꯍꯥꯏꯕꯅꯣ? ꯁꯦ, ꯅꯪ ꯀꯞꯀꯅꯨ꯫ ꯅꯪꯅ ꯑꯗꯨꯝꯅ ꯀꯞꯂꯕꯗꯤ ꯄꯥꯎ ꯑꯁꯦ ꯇꯝꯂꯨꯕ ꯑꯩꯁꯨ ꯏꯔꯥꯜ ꯑꯃ ꯂꯩꯕꯒꯨꯝ ꯇꯧꯔꯦꯕ꯫ ꯁꯦ, ꯅꯪ ꯀꯞꯀꯅꯨ꯫ ꯂꯤꯅꯤ, ꯑꯩꯒꯤ ꯊꯃꯣꯏꯁꯦ ꯅꯪꯒꯤ ꯅꯐꯝꯗ ꯄꯥꯜꯂꯝꯕ ꯊꯣꯛꯂꯕꯗꯤ ꯅꯪꯁꯨ ꯈꯪꯒꯗꯕꯅꯤꯀꯣ꯫ ꯉꯁꯤ ꯗꯦꯕꯒꯤ ꯋꯥꯍꯩ ꯑꯃꯅ ꯑꯅꯥꯃꯤꯀꯥꯒꯤ ꯊꯃꯣꯏꯗ ꯀꯌꯥꯒꯤ ꯃꯇꯤꯛ ꯑꯋꯥꯕ ꯄꯤꯕꯒꯦ ꯍꯥꯏꯕꯗꯣ꯫ ꯃꯤꯀꯥ, ꯑꯩꯕꯨ ꯀꯔꯤ ꯍꯥꯏꯌꯨ ꯍꯥꯏꯕꯅꯣ? ꯁꯦ, ꯀꯞꯀꯅꯨ꯫ ꯍꯟꯗꯛꯇꯤ ꯑꯅꯥꯃꯤꯀꯥ ꯑꯃꯨꯛ ꯈꯨꯝꯂꯛꯇ꯭ꯔꯦ꯫ ꯑꯗꯨꯃꯛ ꯀꯞꯇꯨꯅ ꯂꯩꯈ꯭ꯔꯦ꯫ ꯄꯥꯏꯔꯤꯕ ꯐꯣꯟꯗꯨ ꯀꯛꯊꯠꯂꯒ ꯃꯈꯨꯠꯇꯨꯅ ꯃꯆꯤꯟꯗꯨ ꯃꯦꯟꯗꯨꯅ ꯀꯞꯄꯤ꯫ ꯌꯥꯝꯅ ꯄꯦꯟꯅ ꯀꯞꯄꯤ꯫ ꯅꯣꯡꯖꯨ ꯊꯥꯗ ꯏꯃꯥꯏ ꯆꯣꯟꯅ ꯆꯦꯟꯕ ꯏꯁꯤꯡꯗꯨ ꯇꯣꯔꯕꯥꯟ ꯃꯥꯅ ꯊꯤꯡꯕ ꯉꯝꯗ꯭ꯔꯗꯨꯅ ꯄꯥꯊꯗꯨꯅ ꯆꯦꯟꯊꯔꯛꯄ ꯏꯆꯦꯜꯒꯨꯝ ꯆꯦꯟꯊꯔꯛꯂꯤ꯫ ꯃꯤꯀꯨꯞ ꯑꯁꯤꯗ ꯑꯅꯥꯃꯤꯀꯥꯒꯤ ꯃꯤꯠꯂꯨ ꯄꯤꯔꯥꯡꯁꯨ꯫ ꯃꯊꯪꯒꯤ ꯅꯨꯃꯤꯠꯅꯤ꯫ ꯑꯅꯥꯃꯤꯀꯥ ꯃꯁꯥꯗꯨ ꯂꯩꯇꯥꯖꯗ꯭ꯔꯦ꯫ ꯌꯥꯝꯅ ꯊꯨꯅ ꯁ꯭ꯀꯨꯜꯗ ꯆꯠꯅꯤꯡꯕ ꯐꯥꯎꯔꯕꯅꯤ꯫ ꯈꯨꯗꯥꯡꯗ ꯁꯦꯠꯂꯤꯕ ꯘꯔꯤ ꯑꯗꯨꯁꯨ ꯍꯟꯖꯤꯟ ꯍꯟꯖꯤꯟ ꯌꯦꯡꯕꯗ ꯄꯨꯡꯗꯨ ꯏꯍꯣꯡ ꯍꯣꯡꯗꯦ꯫ ꯃꯇꯝ ꯀꯧꯕꯤ ꯂꯥꯏꯔꯦꯝꯕꯤ ꯃꯥꯒꯤ ꯂꯦꯞꯇ ꯈꯣꯡꯆꯠꯁꯨ ꯉꯁꯤꯗꯤ ꯐꯥꯖꯤꯟꯗꯨꯅ ꯊꯝꯈ꯭ꯔꯕꯣꯏ ꯃꯅꯤꯡꯂꯦ꯫ ꯇꯦꯛ ꯇꯦꯛ ꯆꯠꯄ ꯒꯥꯔꯤꯒꯤ ꯀꯇꯥꯅꯁꯨ ꯌꯦꯡꯂꯨ ꯈꯨꯗꯤꯡ ꯂꯛꯅꯔꯤꯕꯣꯏ ꯃꯈꯜꯂꯦ꯫ ꯁꯣꯝꯗꯁꯨ ꯗꯦꯕꯗꯨ ꯇꯟꯅ ꯇꯟꯅ ꯁ꯭ꯀꯨꯜꯗ ꯂꯥꯛꯂꯝꯃꯤ꯫ ꯑꯗꯨꯕꯨ ꯉꯁꯤꯁꯨ ꯁ꯭ꯀꯨꯜꯗ ꯆꯪꯂꯛꯇ꯭ꯔꯦ꯫ ꯑꯗꯨꯕꯨ ꯉꯁꯤꯗꯤ ꯇꯣꯝꯊꯤꯟꯁꯨ ꯑꯃꯨꯛ ꯊꯦꯝꯂꯨꯕ ꯇꯧꯗꯅ ꯃꯈꯣꯡꯅ ꯃꯊꯟꯇ ꯆꯪꯂꯛꯄꯗ ꯒꯦꯠ ꯌꯧꯔꯝꯗꯥꯏꯗ ꯑꯅꯥꯃꯤꯀꯥ ꯂꯦꯞꯇꯨꯅ ꯂꯩꯕꯗꯨ ꯎꯔꯝꯃꯤ꯫ ꯑꯅꯥꯃꯤꯀꯥꯁꯨ ꯇꯣꯝꯊꯤꯟ ꯂꯥꯛꯄꯗꯨ ꯎꯕꯗ ꯄ꯭ꯔꯞ ꯄ꯭ꯔꯞ ꯆꯪꯁꯤꯜꯂꯤ꯫ ꯇꯣꯝꯊꯤꯟ, ꯗꯦꯕ ꯂꯥꯛꯑꯣꯏꯗ꯭ꯔꯣ? ꯂꯥꯛꯑꯣꯏꯌꯦ꯫ ꯀꯩꯗꯧꯔꯒꯦ? ꯌꯥꯝ ꯉꯜꯂꯤꯅ ꯉꯁꯤꯗꯤ꯫ ꯑꯩꯁꯦ ꯗꯦꯕꯒ ꯋꯥꯔꯤ ꯑꯃ ꯁꯨꯝ ꯁꯥꯟꯅꯅꯤꯡꯕ, ꯑꯗꯨꯒꯤꯅꯤ꯫ ꯅꯪꯒ ꯄꯥꯎ ꯐꯥꯎꯅꯔꯗꯤ ꯑꯩꯅ ꯍꯪꯉꯦꯅ ꯑꯝꯇ ꯊꯦꯡꯅꯅꯤꯡꯉꯦꯅ ꯍꯥꯏꯕꯤꯌꯨꯀꯣ꯫ ꯍꯣꯏ, ꯍꯥꯏꯒꯦ꯫ ꯑꯗꯨꯗ ꯌꯥꯕꯨ ꯌꯥꯔꯛꯀꯗ꯭ꯔꯥ ꯈꯪꯗ꯭ꯔꯤ꯫ ꯌꯥꯗꯕ ꯌꯥꯗꯕꯅꯤ꯫ ꯑꯩꯒꯤ ꯋꯥꯍꯪ ꯑꯃꯈꯛꯀꯤ ꯄꯥꯎꯈꯨꯝ ꯄꯤꯕꯤꯅꯕ ꯃꯥ ꯃꯤꯀꯨꯞ ꯈꯔꯇꯪꯗꯤ ꯑꯩꯒꯤ ꯃꯤꯠꯃꯥꯡꯗ ꯂꯦꯞꯄꯤꯌꯨ ꯍꯥꯏꯌꯨ꯫ ꯃꯗꯨꯒꯤ ꯃꯇꯨꯡ ꯑꯩ ꯃꯥꯒꯤ ꯃꯐꯝꯗ ꯋꯥꯍꯩ ꯑꯃꯠꯇ ꯍꯥꯏꯗꯕ ꯉꯝꯕ ꯑꯣꯏꯖꯒꯦ꯫ ꯑꯁꯤ ꯍꯥꯏꯗꯨꯅ ꯑꯅꯥꯃꯤꯀꯥ ꯃꯃꯥꯏꯗꯨ ꯐꯠ ꯂꯩꯁꯤꯜꯂꯒ ꯁ꯭ꯀꯨꯜꯗ ꯆꯪꯈ꯭ꯔꯦ꯫ ꯉꯁꯤꯒꯤ ꯑꯅꯥꯃꯤꯀꯥꯒꯤ ꯃꯇꯧ ꯑꯗꯨꯗ ꯇꯣꯝꯊꯤꯟꯗꯤ ꯏꯉꯛ ꯉꯛꯈ꯭ꯔꯦ꯫ ꯇꯣꯝꯊꯤꯟꯒꯤ ꯋꯥꯈꯜꯗꯁꯨ ꯈꯜꯂꯤ ꯃꯗꯨꯗꯤ ꯑꯅꯥꯃꯤꯀꯥꯒꯤ ꯊꯃꯣꯏꯗ ꯗꯦꯕꯒꯤ ꯃꯃꯤ ꯈꯔꯗꯤ ꯇꯥꯔꯦ ꯍꯥꯏꯕ꯫ ꯀ꯭ꯂꯥꯁꯇꯅ ꯄ꯭ꯔꯤꯒꯥꯂꯤꯅꯤ, ꯈꯨꯁꯤ ꯃꯈꯣꯏ ꯑꯅꯤꯅ ꯋꯥꯔꯤ ꯀꯟꯅ ꯁꯥꯟꯅꯩ꯫ ꯑꯗꯨꯒ ꯑꯅꯥꯃꯤꯀꯥꯅ ꯇꯨꯃꯤꯟꯅ ꯐꯝꯃꯤ꯫ ꯈꯨꯁꯤꯅ, "ꯀ꯭ꯂꯥꯁ ꯍꯧꯗ꯭ꯔꯤꯀꯥꯟꯁꯤꯗ ꯑꯁꯦꯡꯕ ꯑꯃ ꯍꯥꯏꯌꯨ ꯃꯤꯀꯥ꯫" ꯄ꯭ꯔꯤꯒꯥꯂꯤꯅꯤꯅ, "ꯑꯗꯨꯅꯦ, ꯍꯥꯏꯈ꯭ꯔꯁꯦ꯫" ꯄ꯭ꯔꯤꯒꯥꯂꯤꯅꯤꯒꯤ ꯋꯥꯗꯨꯗ ꯑꯅꯥꯃꯤꯀꯥ ꯇꯤꯉꯛ ꯇꯤꯉꯛ ꯌꯦꯡꯂꯛꯂꯝꯃꯤ꯫ ꯉꯔꯥꯡ ꯃꯥꯅ ꯀꯞꯄꯒꯤ ꯃꯔꯝ ꯍꯪꯂꯛꯀꯗ꯭ꯔꯥ ꯈꯟꯕꯅꯤ, ꯑꯗꯨꯕꯨ ꯍꯪꯂꯛꯇ꯭ꯔꯦ꯫ ꯃꯗꯨꯒꯤ ꯃꯍꯨꯠꯇ ꯁꯪꯀꯔꯒꯤ ꯋꯥ ꯑꯣꯏꯅ ꯍꯧꯗꯣꯔꯛꯂꯦ꯫ ꯄ꯭ꯔꯤꯒꯥꯂꯤꯅꯤ ꯑꯃꯨꯛꯀꯁꯨ ꯍꯥꯏꯔꯛꯏ, "ꯀꯩ ꯈꯨꯝꯈꯣ ꯍꯥꯏꯅꯣ?" ꯑꯅꯥꯃꯤꯀꯥ ꯋꯥꯈꯜ ꯍꯥꯏꯐꯦꯠ ꯈꯜꯂꯒ, "ꯍꯣꯏ꯫" ꯈꯨꯁꯤ ꯍꯔꯥꯎꯅ, "ꯍꯩꯃꯥ, ꯑꯁꯦꯡꯕ꯭ꯔꯥ? ꯀꯩꯅꯣ, ꯌꯥꯝ ꯅꯨꯡꯉꯥꯏꯌꯦ꯫" ꯄ꯭ꯔꯤꯒꯥꯂꯤꯅꯤꯅ, "ꯑꯁ, ꯑꯩ ꯁꯤꯔꯦꯗ, ꯄꯥꯎꯁꯦ ꯃꯥꯅꯒ ꯇꯥꯔꯗꯤ ꯌꯥꯝ ꯅꯨꯡꯉꯥꯏꯖꯅꯤꯉꯣ꯫ ꯐꯝꯃꯝꯃꯨꯀꯣ, ꯑꯩꯈꯣꯏ ꯍꯥꯏꯔꯨꯒꯦ꯫" ꯑꯁꯤ ꯍꯥꯏꯗꯨꯅ ꯈꯨꯁꯤꯒ ꯄ꯭ꯔꯤꯒꯥꯂꯤꯅꯤꯒꯁꯨ ꯊꯣꯛꯈ꯭ꯔꯦ꯫ ꯑꯅꯥꯃꯤꯀꯥ ꯈꯨꯁꯤꯍꯣꯏꯅ ꯊꯣꯛꯈꯤꯕꯗꯨ ꯇꯨꯃꯤꯟ ꯌꯦꯡꯗꯨꯅ ꯂꯩ꯫ ꯃꯊꯟꯇ ꯉꯥꯏꯕ ꯃꯤꯀꯨꯞꯇ ꯃꯥꯒꯤ ꯃꯤꯠꯂꯨ ꯄꯤꯔꯥꯡ ꯑꯗꯨꯁꯨ ꯇꯞꯅ ꯁꯤꯟꯊꯔꯛꯏ꯫ "ꯗꯦꯕ, ꯅꯪꯅ ꯄꯥꯝꯖꯕ ꯂꯝꯕꯤ ꯑꯁꯤꯗ ꯉꯁꯤꯗꯤ ꯑꯩꯁꯨ ꯈꯣꯡ ꯊꯥꯡꯕ ꯍꯧꯔꯦ꯫ ꯅꯪ ꯑꯩꯒꯤ ꯋꯥꯍꯪꯒꯤ ꯄꯥꯎꯈꯨꯝꯗꯤ ꯄꯤꯗꯅꯗꯤ ꯇꯣꯛꯈꯤꯅꯨ꯫" ꯈꯨꯁꯤꯒ ꯄ꯭ꯔꯤꯒꯥꯂꯤꯅꯤꯒꯁꯨ ꯆꯣꯡ ꯆꯣꯡꯗꯅ ꯀ꯭ꯂꯥꯁ 12ꯀꯤ ꯔꯨꯝ ꯑꯗꯣꯝꯗ ꯂꯥꯛꯏ꯫ ꯔꯨꯝ ꯑꯗꯨꯒꯤ ꯊꯣꯡꯖꯤꯟꯗ ꯂꯦꯞꯇꯨꯅ ꯁꯪꯀꯔ ꯍꯣꯏꯗ ꯍꯥꯏꯐꯦꯠ ꯌꯦꯡꯂꯒ ꯊꯣꯔꯛꯑꯣ ꯍꯥꯏꯕꯒꯨꯝ ꯃꯈꯨꯠꯇꯨ ꯈꯠꯇꯨꯅ ꯀꯧꯊꯣꯛꯏ꯫ ꯅꯨꯄꯥ ꯑꯅꯤꯗꯨꯁꯨ ꯄ꯭ꯔꯞ ꯄ꯭ꯔꯞ ꯍꯧꯒꯠꯇꯨꯅ ꯊꯣꯔꯛꯂꯒ, "ꯀꯩꯗꯧꯔꯒꯦ ꯅꯨꯔꯥ ꯏꯅꯦ ꯃꯆꯥ?" ꯅꯤꯇꯦꯁꯅ ꯐꯥꯒꯤ ꯇꯧꯅ ꯍꯥꯏꯔꯛꯄꯅꯤ꯫ ꯈꯨꯁꯤꯅ, "ꯉꯁꯤꯗꯤ ꯏꯕꯨꯡ ꯁꯪꯀꯔꯗ ꯑꯆꯥꯄꯣꯠ ꯂꯩꯍꯜꯂꯒꯦꯅ ꯂꯥꯛꯑꯕꯅꯤ꯫" ꯅꯤꯇꯦꯁꯅ, "ꯑꯦ, ꯆꯥꯛꯀꯧꯕꯁꯨ ꯋꯥꯠꯂꯤ, ꯀꯨꯝꯍꯩ ꯍꯔꯥꯎ ꯂꯩꯕꯁꯨ ꯅꯠꯇꯦ, ꯑꯗꯨꯒ ꯀꯔꯤꯒꯤ ꯑꯆꯥꯄꯣꯠ ꯅꯤꯒꯗꯣꯏꯕ?" "ꯇꯥꯅꯤꯡꯗꯦꯗ ꯗꯥ ꯅꯤꯇꯦꯁ, ꯑꯄꯥꯏꯄꯣꯅ ꯄꯣꯞ ꯄꯣꯞ ꯇꯧꯅꯤꯡꯉꯤ ꯅꯪ ꯋꯥꯗꯣ꯫" ꯁꯪꯀꯔ ꯅꯣꯛꯇꯨꯅ, "ꯍꯥꯏꯒꯨꯝꯗꯅ ꯑꯝꯇ ꯇꯧꯁꯤꯜꯂꯨ꯫ ꯑꯗꯣ ꯀꯩ ꯂꯩꯒꯦ ꯂꯥꯛꯊꯣꯛꯇꯅ ꯂꯥꯛꯄꯗꯤ? ꯀꯔꯤ ꯑꯅꯧꯕ ꯀꯟꯖꯤꯒꯤ ꯄꯥꯎ ꯂꯩꯒꯦ?" ꯄ꯭ꯔꯤꯒꯥꯂꯤꯅꯤꯅ, "ꯌꯥꯝ ꯑꯣꯏꯅꯝꯕ ꯄꯥꯎ ꯑꯣꯏꯒꯗ꯭ꯔꯗꯤ ꯈꯜꯂꯤꯌꯦ꯫" "ꯑꯗꯨꯗꯤ ꯍꯥꯏꯔꯣꯗꯅ, ꯃꯅꯝꯁꯨ ꯊꯥꯗꯣꯛꯇ, ꯃꯁꯛꯁꯨ ꯎꯍꯟꯗ, ꯑꯗꯨꯝ ꯈꯨꯝꯖꯤꯜꯂ ꯊꯝꯕꯁꯤꯕꯣ?" ꯈꯨꯁꯤꯅ, "ꯋꯤꯟꯇꯔ ꯁꯤꯖꯟꯅꯦ, ꯀꯩꯁꯨ ꯇꯧꯔꯣꯏꯗ꯫" ꯅꯤꯇꯦꯁꯅ, "ꯊꯃꯣꯏꯁꯨ ꯁꯤꯖꯟ ꯅꯥꯏꯔꯕ ꯑꯣꯏꯔꯦꯀꯣ?" ꯅꯤꯇꯦꯁꯀꯤ ꯋꯥꯗꯨꯗ ꯄ꯭ꯔꯤꯒꯥꯂꯤꯅꯤ ꯅꯣꯛꯇꯨꯅ ꯈꯨꯝꯂꯛꯏ, "ꯑꯍꯣ, ꯃꯇꯝ ꯀꯨꯏꯅ ꯏꯀꯥꯏꯕ ꯈꯪꯗꯈꯩ ꯇꯛꯆꯔꯛꯄ ꯅꯨꯄꯤꯗꯨꯅ ꯌꯥꯔꯛꯑꯕꯅꯦ ꯍꯥꯏꯕ꯫ ꯑꯗꯨꯅ ꯑꯋꯥꯃꯟꯗꯤ ꯃꯤꯅꯣꯛ ꯑꯃꯅꯒ ꯂꯣꯏꯁꯤꯟꯕ ꯌꯥꯔꯣꯏ꯫" ꯁꯪꯀꯔ ꯄ꯭ꯔꯤꯒꯥꯂꯤꯅꯤꯒꯤ ꯋꯥꯗꯨꯗ ꯍꯔꯥꯎꯅ, "ꯑꯍꯥ, ꯑꯁꯦꯡꯕ꯭ꯔꯣ? ꯌꯥꯏꯌꯦ, ꯑꯩ ꯂꯩꯒꯦ꯫ ꯑꯁꯨꯛ ꯐꯖꯅ ꯅꯣꯏꯅ ꯃꯇꯦꯡ ꯄꯥꯡꯂꯒ ꯑꯩꯅ ꯀꯔꯤꯒꯤ ꯅꯣꯏꯒꯤ ꯀꯩꯁꯨ ꯇꯧꯔꯣꯏꯗꯣꯏꯅꯣ? ꯄ꯭ꯔꯤꯒꯥꯂꯤꯅꯤ, ꯈꯨꯁꯤ, ꯑꯩ ꯌꯥꯝ ꯍꯔꯥꯎꯏ꯫ ꯅꯣꯏꯒꯤ ꯃꯇꯦꯡꯗꯒꯤ ꯑꯩꯒꯤ ꯅꯨꯡꯁꯤꯕꯁꯦ ꯑꯩꯅ ꯐꯪꯖꯗꯧꯔꯦ꯫" ꯑꯁꯤ ꯍꯥꯏꯗꯨꯅ ꯁꯪꯀꯔ ꯃꯈꯥꯗ ꯄ꯭ꯔꯕꯞ ꯆꯦꯟꯊꯈ꯭ꯔꯦ꯫ ꯑꯗꯨꯒ ꯂꯩꯔꯤꯕ ꯀꯦꯟꯇꯤꯟ ꯑꯗꯨꯗꯒꯤ ꯑꯆꯥꯄꯣꯠ ꯈꯔ ꯑꯃꯨꯛ ꯂꯩꯔꯒ ꯀꯥꯈꯠꯂꯛꯇꯨꯅ ꯄ꯭ꯔꯤꯒꯥꯂꯤꯅꯤꯗ ꯄꯤꯔꯛꯏ꯫ "ꯑꯁꯦ, ꯅꯣꯏ ꯆꯥꯃꯤꯟꯅꯧꯀꯣ꯫" ꯈꯨꯁꯤꯅ, "ꯀꯩꯒꯤ? ꯋꯥꯔꯤꯕꯗꯤ ꯏꯕꯥꯅꯤꯅꯦ꯫ ꯃꯥꯗꯤ ꯋꯥꯁꯨ ꯋꯥꯗꯅ ꯀꯃꯥꯏ ꯄꯤꯖꯗꯣꯏꯅꯣ?" ꯅꯤꯇꯦꯁꯅ, "ꯃꯥꯅ ꯍꯦꯟꯅ ꯋꯥꯔꯤꯕꯅꯦ, ꯌꯥꯅꯤꯡꯗꯕ ꯁꯥꯕꯗ꯫" ꯅꯤꯇꯦꯁꯀꯤ ꯋꯥꯗꯨꯗ ꯃꯌꯥꯝꯗꯨ ꯑꯃꯨꯛ ꯄꯨꯂꯞ ꯋꯥ ꯋꯥ ꯅꯣꯛꯇꯨꯅ ꯋꯥꯔꯤꯗꯨ ꯉꯥꯏꯍꯥꯛ ꯁꯥꯟꯅꯔꯒ ꯀꯥꯈꯠꯂꯛꯂꯝꯃꯤ꯫ ꯑꯁꯨꯝꯅ ꯀ꯭ꯂꯥꯁꯇꯨꯁꯨ ꯃꯔꯤ ꯃꯔꯤ ꯍꯧꯖꯤꯟꯈ꯭ꯔꯦ꯫ ꯕ꯭ꯔꯦꯛꯀꯤ ꯃꯇꯝ ꯑꯗꯨꯗ ꯅꯨꯄꯤ ꯑꯅꯤꯗꯨꯅ ꯑꯅꯥꯃꯤꯀꯥꯕꯨ ꯄꯨꯊꯣꯛꯇꯨꯅ ꯊꯣꯛꯈ꯭ꯔꯦ꯫ ꯅꯨꯄꯥ ꯑꯍꯨꯝꯗꯨꯁꯨ ꯍꯥꯏꯐꯦꯠ ꯌꯦꯡꯂꯒ ꯋꯥꯔꯤ ꯁꯥꯟꯅꯍꯧꯏ꯫ "ꯗꯦꯕꯁꯦ ꯍꯟꯗꯛ ꯐꯖꯅ ꯍꯣꯡꯉꯦ꯫" ꯖꯦꯛꯅ, "ꯀꯩꯗꯧꯔꯦ ꯍꯪꯉꯁꯨ ꯈꯨꯝꯃꯨ ꯌꯥꯗꯦ ꯃꯥꯅ ꯇꯧꯔꯤꯕ꯫" ꯇꯣꯝꯊꯤꯟꯅ, "ꯃꯥꯒꯤ ꯋꯥꯈꯜꯁꯤꯁꯨ ꯑꯉꯛꯄꯗꯤ ꯐꯥꯎꯏ꯫" ꯖꯣꯟꯁꯟꯅ, "ꯑꯗꯨꯕꯨꯗꯤ ꯅꯣꯏ ꯑꯅꯤ ꯁꯦꯝ ꯁꯥꯏꯖꯅꯦ꯫" ꯖꯦꯛꯅ, "ꯗꯥꯏꯔꯦꯛꯅꯤ ꯀꯩꯅꯣ ꯏꯇꯥꯎ ꯑꯗꯨꯗꯤ꯫" ꯁꯣꯝꯗꯅ ꯅꯨꯄꯤ ꯑꯍꯨꯝꯗ ꯊꯣꯔꯛꯂꯒ ꯂꯩꯔꯤꯕ ꯕꯦꯔꯟꯗꯥꯗꯨꯗ ꯁꯪꯀꯔ ꯂꯦꯞꯇꯨꯅ ꯂꯩꯕꯗꯨꯗ ꯑꯅꯥꯃꯤꯀꯥꯕꯨ ꯆꯪꯍꯜꯂꯤ꯫ ꯑꯅꯥꯃꯤꯀꯥꯅ ꯆꯪꯂꯛꯂꯒ ꯁꯪꯀꯔꯒꯤ ꯃꯅꯥꯛꯇ ꯇꯨꯃꯤꯟꯅ ꯂꯦꯞꯇꯨꯅ ꯂꯩꯕꯗꯨꯗ ꯁꯪꯀꯔꯗꯤ ꯃꯥꯒꯤ ꯍꯥꯏꯅꯤꯡꯕ ꯋꯥꯍꯩꯁꯤꯡꯗꯨ ꯃꯊꯪ ꯃꯊꯪ ꯑꯗꯨꯃꯛ ꯍꯥꯏꯔꯛꯏ꯫ "ꯉꯁꯤꯗꯤ ꯑꯩ ꯌꯥꯝ ꯍꯔꯥꯎꯏ꯫ ꯄꯨꯟꯁꯤꯗ ꯐꯪꯒꯅꯤ ꯊꯥꯖꯗꯕ ꯃꯅꯤ ꯑꯃ ꯐꯪꯕꯗ ꯏꯁꯥꯗ ꯇꯁꯦꯡꯅ ꯍꯔꯥꯎꯕ ꯐꯥꯎꯏ꯫ ꯃꯁꯤꯒ ꯆꯞ ꯃꯥꯟꯅꯅ ꯅꯪꯒꯤ ꯊꯃꯣꯏꯗꯁꯨ ꯐꯥꯎꯕ꯭ꯔꯥ, ꯃꯤꯀꯥ?" ꯑꯅꯥꯃꯤꯀꯥ ꯁꯪꯀꯔꯗ ꯍꯥꯏꯐꯦꯠ ꯌꯦꯡꯉꯤ, ꯑꯗꯨꯕꯨ ꯋꯥꯍꯩ ꯑꯣꯏꯅ ꯄꯥꯎꯈꯨꯝꯗꯤ ꯄꯤꯔꯛꯇꯦ꯫ ꯃꯇꯧꯗꯨꯗ ꯁꯪꯀꯔ ꯅꯣꯛꯃꯤ ꯅꯣꯛꯃꯤ ꯇꯧꯅ ꯃꯈꯥ ꯇꯥꯔꯛꯏ꯫ ꯑꯩꯗꯤ ꯋꯥ ꯌꯥꯝ ꯉꯥꯡꯅꯤꯡꯉꯤ ꯉꯁꯤꯗꯤ꯫ ꯅꯪꯅ ꯇꯥꯅꯤꯡꯗ꯭ꯔꯦ ꯍꯥꯏꯗ꯭ꯔꯤꯐꯥꯎ ꯑꯩ ꯋꯥ ꯉꯥꯡꯒꯦ ꯃꯤꯀꯥ꯫ ꯑꯩꯅ ꯈꯜꯂꯤ ꯄꯨꯟꯁꯤ ꯍꯥꯏꯕꯁꯦ ꯍꯤꯡꯕ ꯈꯛꯇꯅꯤ ꯍꯥꯏꯗꯨꯅ꯫ ꯑꯗꯨꯕꯨ ꯅꯪꯒ ꯊꯦꯡꯅꯕ ꯃꯤꯀꯨꯞꯇꯒꯤ ꯑꯩꯒꯤ ꯋꯥꯈꯜꯗ ꯈꯟꯈꯤ, ꯄꯨꯟꯁꯤ ꯍꯥꯏꯕꯁꯦ ꯍꯤꯡꯕ ꯈꯛꯇ ꯅꯠꯇꯦ, ꯅꯨꯡꯁꯤꯕ ꯑꯃꯒ ꯂꯣꯏꯅꯅ ꯍꯤꯡꯕ ꯑꯗꯣ ꯄꯨꯟꯁꯤ ꯑꯣꯏꯔꯝꯈꯤ꯫ ꯑꯩꯒꯤ ꯄꯨꯟꯁꯤꯒꯤ ꯋꯥꯍꯟꯊꯣꯛ ꯈꯪꯅ ꯍꯤꯡꯕꯗ ꯅꯪꯒꯤ ꯑꯆꯧꯕ ꯃꯇꯦꯡꯗꯨꯁꯨ ꯄꯥꯡꯕꯤꯌꯨꯀꯣ ꯃꯤꯀꯥ꯫ ꯑꯩ ꯆꯪꯈ꯭ꯔꯒꯦ꯫ ꯑꯁꯤꯈꯛ ꯍꯥꯏꯗꯨꯅ ꯑꯅꯥꯃꯤꯀꯥ ꯄ꯭ꯔꯞ ꯄ꯭ꯔꯞ ꯃꯥꯒꯤ ꯔꯨꯝꯗ ꯆꯪꯈ꯭ꯔꯦ꯫ ꯑꯅꯥꯃꯤꯀꯥꯒꯤ ꯃꯇꯧ ꯑꯗꯨꯗ ꯁꯪꯀꯔ ꯅꯨꯡꯉꯥꯏꯇꯅ ꯌꯦꯡꯗꯨꯅ ꯂꯩꯖꯍꯧꯏ꯫ ꯉꯥꯏꯍꯥꯛꯀꯤ ꯃꯇꯨꯡ ꯕ꯭ꯔꯦꯛꯇꯨꯁꯨ ꯂꯣꯏꯈ꯭ꯔꯦ꯫ ꯕ꯭ꯔꯦꯛꯀꯤ ꯃꯇꯨꯡ ꯀ꯭ꯂꯥꯁ ꯃꯔꯤ ꯃꯔꯤ ꯇꯧꯗꯨꯅ ꯁꯨꯇꯤꯁꯨ ꯊꯥꯔꯛꯂꯦ꯫ ꯁꯨꯇꯤ ꯊꯥꯕꯒꯤ ꯊꯣꯔꯛꯄ ꯑꯗꯨꯁꯨ ꯁꯪꯀꯔꯅ ꯉꯥꯏꯗꯨꯅ ꯂꯩꯔꯝꯕ ꯑꯗꯨꯗ ꯄ꯭ꯔꯤꯒꯥꯂꯤꯅꯤꯅ, "ꯀꯩꯅꯣ, ꯌꯥꯝ ꯑꯦꯗꯚꯥꯟꯁ ꯑꯣꯏꯗ꯫ ꯗꯥ ꯅꯤꯇꯦꯁꯇꯤ?" "ꯇ꯭ꯌꯨꯁꯟ ꯇꯧꯗꯧ ꯇꯧꯍꯧꯋꯦ, ꯑꯩꯁꯨ ꯌꯥꯎꯗꯣꯏꯅꯦ ꯍꯥꯏꯒꯦ ꯇꯧꯕꯅꯦ꯫" "ꯍꯥꯏꯕꯤꯌꯨ, ꯍꯥꯏꯕꯤꯌꯨ꯫" ꯁꯪꯀꯔ ꯑꯅꯥꯃꯤꯀꯥꯗ ꯑꯣꯟꯁꯤꯜꯂꯒ, "ꯐꯖꯅ ꯍꯜꯂꯣ, ꯑꯩ ꯇ꯭ꯌꯨꯁꯟ ꯌꯥꯎꯗꯣꯏꯅꯦ꯫" "ꯍꯣꯏ꯫" ꯁꯪꯀꯔꯁꯨ ꯅꯣꯛꯃꯤ ꯅꯣꯛꯃꯤ ꯇꯧꯔꯝꯂꯒ ꯆꯪꯈ꯭ꯔꯦ꯫ ꯑꯅꯥꯃꯤꯀꯥꯅ ꯃꯃꯥꯏꯗꯨ ꯑꯁꯨꯝ ꯀꯣꯏꯂꯩ ꯂꯩꯗꯨꯅ ꯌꯦꯡꯕꯗ ꯂꯥꯞꯅ ꯗꯦꯕ ꯂꯦꯞꯇꯨꯅ ꯂꯩꯕ ꯎꯕꯗ ꯗꯦꯕꯒꯤ ꯃꯅꯥꯛ ꯇꯝꯅ ꯀꯟꯅ ꯆꯦꯟꯁꯤꯜꯂꯛꯂꯝꯃꯤ꯫ ꯃꯇꯧ ꯑꯗꯨꯗ ꯄ꯭ꯔꯤꯒꯥꯂꯤꯅꯤꯒ ꯈꯨꯁꯤꯒꯁꯨ ꯇꯥꯟꯅꯔꯛꯂꯝꯃꯤ꯫ ꯗꯦꯕꯒꯤ ꯃꯅꯥꯛ ꯍꯦꯛ ꯌꯧꯕꯒ ꯑꯅꯥꯃꯤꯀꯥ ꯗꯦꯕꯒꯤ ꯃꯃꯥꯡꯗ ꯂꯦꯞꯇꯨꯅ ꯃꯨꯟꯅ ꯌꯦꯡꯗꯨꯅ ꯂꯩ꯫ ꯗꯦꯕ ꯑꯅꯥꯃꯤꯀꯥꯗ ꯍꯥꯏꯐꯦꯠ ꯌꯦꯡꯂꯒ ꯆꯠꯀꯦ ꯇꯧꯕꯒ ꯗꯦꯕꯒꯤ ꯈꯨꯗꯥꯡꯗꯨ ꯑꯅꯥꯃꯤꯀꯥꯅ ꯁꯠ ꯐꯥꯔꯛꯂꯝꯃꯤ꯫ "ꯑꯩꯒꯤ ꯋꯥꯍꯪꯒꯤ ꯄꯥꯎꯈꯨꯝ ꯄꯤꯔꯝꯗꯅ ꯅꯪ ꯆꯠꯈꯤꯕ ꯌꯥꯔꯣꯏ꯫" "ꯅꯪꯒꯤ ꯀꯔꯝꯕ ꯋꯥꯍꯪꯒꯤ ꯄꯥꯎꯈꯨꯝ?" ꯑꯅꯥꯃꯤꯀꯥ ꯃꯤꯠꯂꯨꯗꯨ ꯇꯅꯤꯛ ꯇꯅꯤꯛ ꯂꯥꯎꯕ ꯍꯧꯔꯦ꯫ ꯑꯗꯨꯕꯨ ꯈꯪꯖꯤꯟꯗꯨꯅ ꯍꯥꯏꯔꯨꯏ, "ꯑꯩꯒꯤ ꯃꯤꯠꯂꯨꯗ ꯑꯩꯒꯤ ꯋꯥꯍꯪ ꯑꯗꯣ ꯀꯔꯤꯅꯣ ꯌꯦꯡꯉꯣ ꯗꯦꯕ꯫" "ꯑꯩ ꯈꯪꯗꯦ꯫ ꯋꯥꯍꯩ ꯌꯥꯎꯗꯅ ꯃꯤꯠꯂꯨꯅ ꯍꯪꯕ ꯋꯥꯍꯪ ꯑꯩ ꯈꯪꯗꯦ꯫" "ꯐꯔꯦ, ꯐꯔꯦ꯫ ꯑꯗꯨꯗꯤ ꯀꯔꯤꯒꯤꯅꯣ ꯅꯪꯅ ꯑꯩꯒꯤꯗꯃꯛ ꯌꯥꯏꯐꯅꯕꯇ ꯈꯜꯂꯤꯕ?" "ꯃꯔꯨꯞ ꯑꯃ ꯑꯣꯏꯕꯒꯤꯅꯤ꯫" ꯍꯟꯗꯛꯇꯤ ꯑꯅꯥꯃꯤꯀꯥꯒꯤ ꯃꯤꯠꯂꯨꯗꯒꯤ ꯄꯤꯔꯥꯡ ꯃꯔꯤꯛ ꯑꯃꯈꯛ ꯆꯦꯟꯊꯔꯛꯂꯦ꯫ ꯇꯞꯅ ꯑꯗꯨꯒ ꯍꯥꯏꯔꯛꯏ, "ꯑꯩꯒꯤ ꯄꯨꯟꯁꯤꯅ ꯃꯥꯒ ꯈꯪꯅꯈꯤꯕ, ꯀꯔꯤꯒꯨꯝꯕ ꯃꯥꯅ ꯑꯩꯕꯨ ꯃꯤꯔꯥꯏꯕꯤꯔꯛꯄ ꯊꯣꯛꯂꯕꯗꯤ, ꯑꯩꯒꯤ ꯍꯧꯈꯤꯕ ꯅꯤꯡꯁꯤꯡꯗ ꯅꯪꯅ ꯑꯩꯕꯨ ꯂꯧꯁꯤꯟꯒꯦ ꯍꯥꯏꯕ ꯅꯠꯇ꯭ꯔꯥ, ꯗꯦꯕ?" ꯗꯦꯕ ꯍꯣꯏ ꯍꯥꯏꯗꯨꯅ ꯃꯀꯣꯛꯇꯨ ꯅꯣꯝꯃꯤ꯫ ꯑꯗꯨꯕꯨ ꯑꯅꯥꯃꯤꯀꯥꯗꯤ ꯃꯤꯠꯀꯤ ꯄꯤ ꯈꯥꯝꯕ ꯉꯝꯗ꯭ꯔꯦ꯫ ꯂꯝꯍꯦꯜꯂꯦ꯫ ꯃꯤꯀꯨꯞ ꯑꯁꯤꯗ ꯃꯤꯠꯀꯤ ꯄꯤꯁꯦ ꯂꯝꯍꯦꯜꯂꯦ꯫ ꯑꯗꯨꯗꯤ ꯍꯥꯏꯌꯨ ꯗꯦꯕ, ꯃꯇꯝ ꯑꯗꯨ ꯐꯥꯎꯕ ꯅꯪꯅ ꯑꯩꯕꯨ ꯅꯤꯡꯁꯤꯡꯗꯕ ꯉꯝꯒꯗ꯭ꯔꯥ? ꯈꯨꯝꯃꯣ, ꯃꯇꯝ ꯑꯗꯨ ꯐꯥꯎ ꯅꯪꯅ ꯑꯩꯕꯨ ꯅꯤꯡꯁꯤꯡꯗꯕ ꯉꯝꯒꯗ꯭ꯔꯥ? ꯗꯦꯕ ꯈꯨꯝꯗꯦ, ꯇꯨꯃꯤꯟꯅ ꯂꯩ꯫ ꯑꯅꯥꯃꯤꯀꯥ ꯃꯈꯥ ꯇꯥꯔꯛꯏ꯫ ꯈꯨꯝꯃꯣꯗ ꯗꯦꯕ, ꯅꯪ ꯑꯩꯕꯨ ꯅꯤꯡꯁꯤꯡꯗꯕ ꯉꯝꯒꯗ꯭ꯔꯣ? ꯀꯔꯤꯒꯨꯝꯕ ꯃꯥꯅ ꯑꯩꯕꯨ ꯃꯤꯔꯥꯏꯔꯛꯇꯕ ꯊꯣꯛꯂꯕꯗꯤ ꯅꯪ ꯀꯩꯗꯧꯅꯤ? ꯑꯅꯥꯃꯤꯀꯥꯅ ꯀꯞꯅ ꯀꯞꯅ ꯍꯪꯂꯛꯄ ꯋꯥꯍꯪ ꯑꯗꯨꯗ ꯗꯦꯕ ꯃꯥꯒꯤ ꯄꯣꯀꯦꯠꯇꯒꯤ ꯂꯨꯄꯥ 10 ꯆꯠꯄꯤ ꯑꯃ ꯂꯧꯊꯣꯛꯂꯒ ꯑꯅꯥꯃꯤꯀꯥꯗ ꯎꯠꯂꯤ꯫ ꯅꯪꯕꯨ ꯅꯤꯡꯁꯤꯡꯕ ꯃꯤꯀꯨꯞꯇ ꯄꯩꯁꯥ ꯑꯁꯤꯗ ꯅꯪꯒꯤ ꯋꯥꯔꯤ ꯂꯤꯒꯅꯤ꯫ ꯅꯪꯕꯨ ꯎꯅꯤꯡꯕ ꯃꯤꯀꯨꯞꯇ ꯄꯩꯁꯥ ꯑꯁꯤꯕꯨ ꯌꯦꯡꯖꯒꯅꯤ꯫ ꯑꯩꯅ ꯂꯩꯕ ꯃꯐꯝꯗ ꯄꯩꯁꯥ ꯑꯁꯤꯁꯨ ꯂꯩꯒꯅꯤ꯫ ꯗꯦꯕꯒꯤ ꯋꯥꯗꯨꯗ ꯑꯅꯥꯃꯤꯀꯥ ꯊꯃꯣꯏ ꯄꯨꯕ ꯉꯝꯗ ꯍꯤꯛ ꯍꯤꯛ ꯂꯥꯎꯅ ꯀꯞꯄꯤ꯫ ꯀꯔꯤꯒꯤ ꯑꯗꯨꯛ ꯅꯨꯡꯁꯤꯔꯒ ꯊꯃꯣꯏ ꯀꯟꯕ ꯁꯥꯕꯅꯣ? ꯄꯨꯛꯅꯤꯡꯒꯤ ꯑꯄꯥꯝꯕꯕꯨ ꯂꯣꯠꯁꯤꯜꯂꯒ ꯊꯝꯂꯒ ꯅꯨꯡꯁꯤꯕꯕꯨ ꯀꯠꯊꯣꯛꯀꯦ ꯈꯜꯂꯤꯕ ꯅꯪꯒꯤ ꯀꯔꯤ ꯇꯣꯡꯖꯕꯅꯣ? ꯑꯅꯥꯃꯤꯀꯥ ꯃꯈꯨꯠꯇꯨꯅ ꯃꯄꯤꯗꯨ ꯁꯠ ꯁꯠ ꯇꯩꯊꯣꯛꯂꯒ, ꯗꯦꯕ, ꯅꯪꯅ ꯃꯃꯥꯡꯗ ꯍꯥꯏꯈꯤꯕ ꯑꯗꯨꯝꯅ ꯑꯩꯁꯨ ꯉꯁꯤꯗꯤ ꯍꯥꯏꯒꯦ꯫ ꯗꯦꯕ, ꯅꯪ ꯅꯕꯨꯛ ꯌꯥꯝ ꯐꯠꯇꯦ, ꯊꯃꯣꯏ ꯌꯥꯝ ꯀꯜꯂꯦ꯫ ꯑꯁꯤ ꯍꯥꯏꯔꯒ ꯍꯤꯛ ꯍꯤꯛ ꯂꯥꯎꯅ ꯀꯞꯇꯨꯅ ꯃꯃꯥꯏꯗꯨ ꯂꯩꯔꯒ ꯆꯦꯟꯊꯣꯔꯛꯄꯗ ꯌꯥꯡꯅ ꯊꯧꯔꯛꯄ ꯒꯥꯔꯤ ꯑꯃꯅ ꯑꯅꯥꯃꯤꯀꯥꯕꯨ ꯁꯥꯐꯨ ꯀꯟꯅ ꯊꯣꯝꯈꯤꯔꯝꯃꯤ꯫ ꯅꯨꯡꯁꯤꯕ ꯅꯪꯅ ꯏꯟꯊꯣꯛꯄꯗ ꯅꯠꯇꯅ ꯕꯤꯙꯤ ꯅꯪꯅꯁꯨ ꯅꯨꯖꯥ ꯃꯥꯕꯨ ꯏꯟꯊꯣꯛꯂꯕ꯭ꯔꯥ? ꯃꯪꯐꯥꯎꯅꯔꯣꯏꯗꯕ, ꯃꯪꯂꯥꯜ ꯑꯣꯏꯅ ꯃꯪꯅꯤꯡꯗꯕ ꯊꯧꯗꯣꯛ ꯑꯃ ꯀꯔꯤꯒꯤ ꯎꯍꯜꯂꯤ ꯇꯥꯏꯕꯪꯁꯤꯗ? ꯅꯪꯒꯤ ꯀꯨꯝꯍꯩꯁꯦ ꯈꯪꯂꯝꯂꯕꯗꯤ ꯐꯖꯕ ꯃꯁꯛ ꯈꯪꯂꯨꯕ ꯃꯔꯥꯜ ꯂꯩꯔꯕ ꯏꯃꯤꯠꯁꯦ ꯃꯤꯀꯨꯞꯁꯤꯗꯒꯤ ꯑꯣꯏꯍꯟꯕꯤꯔꯝꯃꯨ, ꯃꯤꯇꯥꯡꯕ꯫ ꯗꯦꯕ ꯇꯥꯔꯛꯀꯗꯧꯕꯒꯤ ꯇꯧꯔꯤꯕ ꯃꯄꯤ ꯑꯗꯨ ꯇꯥꯔꯛꯇꯅꯕ ꯍꯥꯏꯗꯨꯅ ꯃꯃꯤꯠꯇꯨ ꯐꯠ ꯐꯠ ꯀꯨꯞꯇꯨꯅ ꯇꯥꯗꯨꯅ ꯂꯩꯔꯤꯕ ꯑꯅꯥꯃꯤꯀꯥꯒꯤ ꯃꯅꯥꯛꯇ ꯄ꯭ꯔꯞ ꯄ꯭ꯔꯞ ꯆꯦꯟꯁꯤꯜꯂꯤ꯫ ꯗꯦꯕꯒꯤ ꯃꯇꯨꯡ ꯏꯟꯗꯨꯅ ꯂꯦꯞꯂꯝꯕ ꯃꯈꯣꯏ ꯄꯨꯝꯕꯁꯨ ꯈꯣꯡꯂꯩ ꯊꯨꯅ ꯆꯦꯟꯁꯤꯜꯂꯤ꯫ ꯗꯦꯕ ꯑꯅꯥꯃꯤꯀꯥꯒꯤ ꯃꯅꯥꯛꯇ ꯁꯠ ꯐꯝꯊꯗꯨꯅ ꯃꯥꯒꯤ ꯃꯁꯥꯗꯨ ꯅꯣꯝꯗꯨꯅ ꯍꯧꯗꯣꯛꯏ꯫ ꯃꯦꯘꯥ, ꯁꯦ, ꯅꯃꯤꯠ ꯄꯥꯡꯉꯨ꯫ ꯇꯥꯕ꯭ꯔꯣ? ꯑꯩꯅ ꯀꯧꯕꯁꯤ ꯇꯥꯕ꯭ꯔꯣ? ꯗꯦꯕ ꯇꯣꯝꯊꯤꯟꯗ ꯑꯃꯨꯛ ꯑꯣꯟꯁꯤꯜꯂꯒ, "ꯚꯥꯏ, ꯒꯥꯔꯤ ꯑꯃꯇ ꯈꯥꯝꯃꯨ꯫ ꯃꯥꯕꯨ ꯍꯣꯁꯄꯤꯇꯥꯜꯗ ꯍꯥꯟꯅ ꯄꯨꯁꯦ꯫" ꯋꯥꯗꯨ ꯍꯦꯛ ꯍꯥꯏꯕꯒ ꯊꯧꯗꯣꯛ ꯑꯗꯨꯕꯨ ꯌꯦꯡꯕꯗ ꯌꯥꯎꯕ ꯅꯨꯄꯥ ꯑꯃꯅ ꯃꯥꯒꯤ ꯒꯥꯔꯤꯗ ꯄꯨꯈꯠꯂꯁꯦ ꯍꯥꯏꯗꯨꯅ ꯑꯅꯥꯃꯤꯀꯥꯕꯨ ꯒꯥꯔꯤ ꯑꯗꯨꯗ ꯍꯥꯞꯀꯠꯇꯨꯅ ꯍꯣꯁꯄꯤꯇꯥꯜ ꯇꯝꯅ ꯄꯨꯈꯠꯂꯛꯂꯝꯃꯤ꯫ ꯍꯣꯁꯄꯤꯇꯥꯜꯗ ꯆꯠꯄꯗꯨ ꯄ꯭ꯔꯤꯒꯥꯂꯤꯅꯤꯒ ꯈꯨꯁꯤꯒꯁꯨ ꯌꯥꯎꯔꯦ꯫ ꯑꯗꯨꯕꯨ ꯇꯣꯝꯊꯤꯟꯗꯤ ꯗꯦꯕꯒꯤ ꯒꯥꯔꯤ ꯑꯗꯨ ꯊꯧꯍꯟꯗꯨꯅ ꯂꯥꯛꯎ ꯍꯥꯏꯔꯝꯂꯦ꯫ ꯑꯅꯥꯃꯤꯀꯥꯒꯤ ꯍꯛꯆꯥꯡꯗꯒꯤ ꯆꯦꯟꯊꯔꯛꯄ ꯑꯉꯥꯡꯕ ꯏꯈꯦꯡꯇꯅ ꯗꯦꯕꯅ ꯂꯤꯠꯂꯤꯕ ꯂꯐꯨ ꯂꯥꯌꯣꯟ ꯃꯆꯨꯒꯤ ꯐꯨꯔꯤꯠ ꯑꯗꯨꯁꯨ ꯃꯆꯨ ꯁꯪꯂꯕꯒꯨꯝ ꯇꯧꯔꯔꯤ꯫ ꯑꯃꯨꯛꯁꯨ ꯑꯅꯥꯃꯤꯀꯥꯒꯤ ꯃꯃꯤꯠꯇꯒꯤ ꯃꯥꯅ ꯃꯔꯝ ꯑꯣꯏꯔꯒ ꯁꯤꯟꯊꯈꯤꯕ ꯅꯨꯡꯁꯤ ꯄꯤꯔꯥꯡ ꯑꯗꯨꯁꯨ ꯑꯅꯥꯃꯤꯀꯥꯒꯤ ꯈꯨꯠꯁꯥ ꯑꯗꯨꯅ ꯇꯩꯊꯣꯛꯄ ꯂꯣꯏꯗ꯭ꯔꯗꯨꯅ ꯆꯣꯠꯇꯨꯅ ꯂꯩꯔꯤ꯫ ꯃꯗꯨ ꯎꯕꯗꯅ ꯍꯦꯟꯅ ꯗꯦꯕꯒꯤ ꯊꯃꯣꯏ ꯑꯗꯨ ꯁꯣꯛꯈ꯭ꯔꯦ꯫ ꯗꯦꯕ ꯃꯆꯤꯟꯗ ꯇꯞꯅ ꯁꯣꯜꯂꯤ꯫ "ꯊꯧꯅꯥ ꯂꯩꯅ ꯅꯪꯒꯤ ꯄꯤꯔꯥꯡ ꯑꯁꯦ ꯇꯩꯊꯣꯛꯄ ꯉꯝꯗ꯭ꯔꯦ꯫ ꯅꯪ ꯑꯩꯕꯨ ꯋꯥꯔꯧꯅꯨꯀꯣ꯫" ꯑꯁꯤ ꯍꯥꯏꯗꯨꯅ ꯑꯅꯥꯃꯤꯀꯥꯅ ꯇꯩꯊꯣꯛꯄ ꯋꯥꯠꯍꯧꯕ ꯃꯄꯤꯗꯨ ꯗꯦꯕꯒꯤ ꯈꯨꯠꯁꯥꯅ ꯐꯠ ꯐꯠ ꯅꯥꯟꯗꯨꯅ ꯇꯩꯊꯣꯛꯏ꯫ ꯗꯦꯕꯒꯤ ꯃꯇꯧꯗꯨ ꯈꯨꯁꯤꯒ ꯄ꯭ꯔꯤꯒꯥꯂꯤꯅꯤꯒꯁꯨ ꯎꯔꯤꯕꯅꯤ꯫ ꯑꯗꯨꯕꯨ ꯋꯥꯍꯩ ꯑꯃꯠꯇ ꯍꯥꯏꯔꯛꯇ꯭ꯔꯦ꯫ ꯋꯥꯔꯤ ꯄꯨꯝꯕ ꯈꯪꯂꯤꯕ ꯄ꯭ꯔꯤꯒꯥꯂꯤꯅꯤꯗꯤ ꯑꯃꯨꯛꯀ ꯍꯦꯟꯅ ꯊꯃꯣꯏ ꯁꯣꯛꯈ꯭ꯔꯦ꯫ ꯍꯣꯁꯄꯤꯇꯥꯜ ꯌꯧꯗ꯭ꯔꯤꯉꯩ ꯃꯔꯛꯇ ꯄ꯭ꯔꯤꯒꯥꯂꯤꯅꯤꯅ ꯑꯅꯥꯃꯤꯀꯥꯒꯤ ꯃꯄꯥ ꯏꯕꯨꯡꯉꯣ ꯁ꯭ꯌꯥꯝꯗꯁꯨ ꯀꯣꯜ ꯇꯧꯗꯨꯅ ꯈꯪꯍꯜꯂꯤ꯫ ꯄꯥꯎ ꯑꯗꯨ ꯇꯥꯕꯗ ꯁ꯭ꯌꯥꯝ ꯃꯁꯥꯗꯨ ꯂꯩꯇꯥꯖꯗ ꯌꯥꯝꯅ ꯊꯨꯅ ꯍꯣꯁꯄꯤꯇꯥꯜꯗ ꯂꯥꯛꯂꯝꯃꯤ꯫ ꯉꯥꯏꯍꯥꯛꯀꯤ ꯃꯇꯨꯡꯗ ꯍꯣꯁꯄꯤꯇꯥꯜꯗꯨ ꯌꯧꯕꯒ ꯑꯅꯥꯃꯤꯀꯥꯕꯨ ꯄꯨꯁꯤꯟꯕꯗ ꯍꯣꯁꯄꯤꯇꯥꯜ ꯑꯗꯨꯒꯤ ꯔꯨꯜ ꯑꯣꯏꯅ ꯑꯁꯣꯛꯄ ꯑꯗꯨꯒꯤ ꯑꯣꯄꯔꯦꯁꯟ ꯇꯧꯅꯕ ꯗꯤꯄꯣꯖꯤꯠ ꯄꯤꯌꯨ, ꯅꯠꯇ꯭ꯔꯕꯗꯤ ꯑꯁꯣꯛꯄ ꯂꯥꯌꯦꯡꯕ ꯉꯝꯂꯣꯏ ꯍꯥꯏꯕꯗꯒꯤ ꯗꯦꯕ ꯋꯥꯈꯜ ꯇꯥꯗꯅ ꯇꯨꯝꯗꯨꯅ ꯂꯩꯔꯤꯕ ꯑꯅꯥꯃꯤꯀꯥꯗ ꯅꯨꯡꯁꯤꯅ ꯌꯦꯡꯂꯛꯂꯝꯃꯤ꯫ ꯗꯦꯕꯒꯤ ꯃꯇꯧꯗꯨꯗ ꯇꯣꯝꯊꯤꯟꯁꯨ ꯈꯪꯂꯗꯨꯅ ꯗꯦꯕꯒꯤ ꯂꯦꯡꯖꯨꯝꯗ ꯃꯈꯨꯠꯅ ꯆꯦꯠꯅ ꯄꯥꯏꯁꯤꯜꯂꯛꯏ꯫ ꯄꯥꯏꯔꯛꯂꯤꯕ ꯇꯣꯝꯊꯤꯟꯒꯤ ꯃꯈꯨꯠ ꯑꯗꯨꯗ ꯗꯦꯕꯁꯨ ꯑꯃꯨꯛ ꯍꯟꯗꯨꯅ ꯆꯦꯠꯅ ꯄꯥꯏꯁꯤꯜꯂꯒ, "ꯚꯥꯏ, ꯑꯅꯥꯃꯤꯀꯥꯁꯦ ꯅꯈꯣꯏꯅ ꯃꯤꯅꯤꯠ 5ꯃꯨꯛꯇꯪ ꯌꯦꯡꯉꯝꯃꯨ, ꯑꯩ ꯄꯩꯁꯥ ꯂꯧꯔꯨꯒꯦ꯫" ꯑꯁꯤ ꯍꯥꯏꯔꯒ ꯃꯃꯥꯏꯗꯨ ꯂꯩꯗꯨꯅ ꯆꯠꯄ ꯍꯧꯈ꯭ꯔꯦ꯫ ꯃꯇꯧꯗꯨꯗ ꯄ꯭ꯔꯤꯒꯥꯂꯤꯅꯤꯅ, ꯈꯨꯁꯤ, ꯅꯈꯣꯏ ꯑꯅꯤ ꯂꯩꯔꯝꯃꯣ, ꯑꯩ ꯗꯦꯕꯁꯦ ꯌꯦꯡꯉꯨꯒꯦ꯫" ꯋꯥꯗꯨ ꯍꯥꯏꯔꯒ ꯄ꯭ꯔꯤꯒꯥꯂꯤꯅꯤꯁꯨ ꯗꯦꯕꯕꯨ ꯇꯥꯟꯅꯔꯛꯂꯝꯃꯤ꯫ ꯗꯦꯕ ꯃꯈꯣꯡꯗꯣ ꯑꯁꯨꯝ ꯊꯥꯡꯗꯨꯅ ꯊꯣꯔꯛꯂꯒ ꯑꯀꯣꯏꯕꯗꯣ ꯑꯁꯨꯝ ꯌꯦꯡꯕꯗ ꯖ꯭ꯋꯦꯂꯔꯤ ꯁ꯭ꯇꯣꯔ ꯑꯃ ꯂꯩꯕꯗꯨ ꯎꯕꯗ ꯄ꯭ꯔꯞ ꯄ꯭ꯔꯞ ꯆꯪꯁꯤꯜꯂꯤ꯫ ꯑꯗꯨꯒ ꯅꯨꯄꯥ ꯑꯗꯨꯗ ꯍꯪꯉꯤ, "ꯀꯀꯥ, ꯁꯅꯥ ꯀꯥꯏꯕ ꯌꯥꯒꯗ꯭ꯔꯥ?" ꯅꯨꯄꯥ ꯑꯗꯨꯅ ꯗꯦꯕꯒꯤ ꯐꯤꯕꯝ ꯑꯗꯨ ꯍꯥꯏꯐꯦꯠ ꯌꯦꯡꯂꯒ, "ꯌꯥꯅꯤ, ꯌꯥꯅꯤ ꯏꯕꯨꯡꯉꯣ, ꯀꯌꯥꯝ ꯌꯥꯝꯕꯅꯣ?" ꯗꯦꯕ ꯃꯥꯒꯤ ꯃꯉꯛꯇ ꯁꯤꯔꯤꯕ ꯁꯅꯥꯒꯤ ꯂꯤꯛ ꯑꯗꯨꯒ ꯃꯥꯒꯤ ꯈꯨꯠꯁꯥꯗꯒꯤ ꯈꯨꯗꯣꯞ ꯑꯃꯒ ꯂꯧꯊꯣꯛꯇꯨꯅ ꯅꯨꯄꯥ ꯑꯗꯨꯗ ꯄꯤꯔꯛꯂꯝꯃꯤ꯫ "ꯀꯀꯥ, ꯁꯤꯁꯤ ꯌꯦꯡꯕꯤꯌꯨ꯫" ꯅꯨꯄꯥ ꯑꯗꯨꯅ ꯁꯅꯥꯗꯨ ꯂꯧꯗꯨꯅ ꯑꯣꯟꯗꯨꯅ ꯌꯦꯡꯉꯤ, ꯑꯗꯨꯒ ꯍꯥꯏꯔꯛꯏ, "ꯏꯕꯨꯡꯉꯣ, ꯅꯪꯒꯤꯁꯦ ꯂꯤꯛꯁꯤꯒ ꯈꯨꯗꯣꯞꯁꯤꯒ ꯄꯨꯜꯂꯒ ꯁꯟ 7.5 ꯇꯥꯔꯦ꯫ ꯄꯩꯁꯥꯗꯅ ꯂꯨꯄꯥ 85,000 ꯇꯥꯔꯦ꯫" "ꯌꯥꯅꯤ ꯀꯀꯥ, ꯄꯩꯁꯥꯗꯣ ꯄꯤꯕꯤꯔꯣ꯫ ꯈꯔ ꯊꯨꯕꯤꯌꯨ ꯀꯀꯥ꯫" "ꯍꯣꯏ, ꯍꯣꯏ ꯏꯕꯨꯡꯉꯣ꯫" ꯑꯁꯨꯝꯅ ꯉꯥꯏꯍꯥꯛꯀꯤ ꯃꯇꯨꯡꯗ ꯄꯩꯁꯥꯗꯨ ꯅꯨꯄꯥ ꯑꯗꯨꯅ ꯄꯤꯔꯛꯂꯝꯃꯤ꯫ "ꯁꯦ, ꯁꯦ, ꯁꯨꯕ꯭ꯔꯥ ꯌꯦꯡꯉꯨ꯫" ꯗꯦꯕ ꯅꯨꯄꯥ ꯑꯗꯨꯅ ꯍꯥꯏꯔꯤꯕꯗꯨ ꯇꯥꯗꯦ꯫ ꯊꯨꯅ ꯄꯩꯁꯥꯗꯨ ꯄꯨꯔꯒ ꯍꯣꯁꯄꯤꯇꯥꯜ ꯃꯅꯨꯡꯗ ꯆꯪꯂꯛꯂꯝꯃꯤ꯫ ꯗꯦꯕꯅ ꯇꯧꯔꯤꯕ ꯈꯨꯗꯤꯡ ꯂꯣꯏꯅ ꯎꯍꯧꯔꯤꯕ ꯄ꯭ꯔꯤꯒꯥꯂꯤꯅꯤꯗꯤ ꯀꯔꯣꯝꯗꯒꯤꯅꯣ ꯈꯪꯗꯅ ꯍꯧꯔꯛꯄ ꯅꯨꯡꯁꯤꯕ ꯑꯃꯅ ꯃꯥꯒꯤ ꯃꯤꯠꯂꯨꯗꯒꯤ ꯄꯤꯔꯥꯡꯁꯨ ꯁꯤꯟꯊꯗꯨꯅ ꯂꯩꯔꯝꯂꯦ꯫ ꯑꯃꯨꯛꯁꯨ ꯃꯥꯒꯤ ꯃꯈꯨꯠꯇꯨꯅ ꯃꯄꯤꯗꯨ ꯁꯠ ꯁꯠ ꯅꯥꯗꯨꯅ ꯍꯣꯁꯄꯤꯇꯥꯜ ꯃꯅꯨꯡꯗ ꯆꯪꯂꯛꯂꯝꯃꯤ꯫ ꯃꯥꯅ ꯆꯪꯂꯛꯄꯗꯗꯤ ꯑꯅꯥꯃꯤꯀꯥꯗꯨ ꯑꯣꯄꯔꯦꯁꯟ ꯇꯧꯅꯕꯅꯤ ꯍꯥꯏꯗꯨꯅ ꯑꯣꯇꯤ ꯃꯅꯨꯡꯗ ꯏꯟꯁꯤꯟꯗꯨꯅ ꯂꯩꯔꯝꯃꯤ꯫ ꯄ꯭ꯔꯤꯒꯥꯂꯤꯅꯤꯅ ꯁꯨ ꯁꯨ ꯇꯧꯗꯨꯅ ꯆꯪꯂꯛꯄꯗꯨꯗ ꯈꯨꯁꯤꯅ, "ꯀꯩꯅꯣ, ꯑꯁꯥꯏꯗ ꯑꯃꯨꯛ ꯀꯞꯄꯣꯏꯔꯣ ꯅꯪꯕꯣ?" "ꯀꯞꯇꯦꯍꯦ꯫" ꯇꯝꯊꯤꯟꯅ, "ꯂꯤꯅꯦ, ꯀꯞꯀꯅꯨ, ꯑꯅꯥꯃꯤꯀꯥ ꯀꯩꯁꯨ ꯇꯧꯔꯣꯏ꯫" ꯇꯝꯊꯤꯟꯅ ꯍꯥꯏꯕꯗꯨ ꯈꯨꯝꯗꯦ꯫ ꯄ꯭ꯔꯤꯒꯥꯂꯤꯅꯤ ꯗꯦꯕꯗ ꯑꯗꯨꯃꯛ ꯌꯦꯡꯗꯨꯅ ꯂꯩꯈ꯭ꯔꯦ꯫ ꯃꯇꯧꯗꯨꯗ ꯗꯦꯕꯅ, "ꯂꯤꯅꯦ, ꯅꯣꯏꯒꯤ ꯅꯃꯥꯟꯅꯕꯤꯁꯦ ꯀꯩꯁꯨ ꯇꯧꯔꯣꯏ꯫" ꯍꯟꯗꯛꯀꯤ ꯗꯦꯕꯒꯤ "ꯅꯣꯏꯒꯤ ꯅꯃꯥꯟꯅꯕꯤ" ꯍꯥꯏꯕꯗꯨꯅ ꯑꯃꯨꯛꯀ ꯍꯦꯟꯅ ꯄ꯭ꯔꯤꯒꯥꯂꯤꯅꯤꯒꯤ ꯄꯨꯛꯅꯤꯡ ꯅꯨꯡꯁꯤꯈ꯭ꯔꯦ꯫ ꯑꯗꯨꯛ ꯅꯨꯡꯁꯤꯕ ꯃꯍꯥꯛꯅ ꯀꯔꯤꯒꯤ ꯊꯃꯣꯏ ꯀꯜꯂꯤꯕ? ꯀꯔꯤꯒꯤ ꯅꯨꯡꯁꯤꯗꯕ ꯁꯥꯔꯤꯕ? ꯅꯨꯡꯁꯤ ꯅꯨꯡꯁꯤꯅ ꯃꯤꯕꯨ ꯑꯗꯨꯛ ꯑꯣꯠꯄꯅ ꯇꯧꯗꯨꯅ ꯀꯌꯥꯒꯤ ꯃꯇꯤꯛ ꯋꯥꯔꯝꯒꯗꯕ ꯍꯥꯏꯕꯗꯨ ꯃꯤꯀꯨꯞ ꯑꯁꯤꯗ ꯄ꯭ꯔꯤꯒꯥꯂꯤꯅꯤ ꯈꯜꯂꯛꯏ꯫ ꯉꯥꯏꯍꯥꯛꯀꯤ ꯃꯇꯨꯡꯗ ꯑꯅꯥꯃꯤꯀꯥꯒꯤ ꯃꯄꯥꯁꯨ ꯂꯥꯛꯇꯨꯅ ꯃꯐꯝ ꯑꯗꯨꯗ ꯆꯪꯂꯛꯂꯒ ꯇꯣꯝꯊꯤꯟꯗ ꯍꯪꯂꯛꯂꯝꯃꯤ, "ꯏꯕꯨꯡꯉꯣ, ꯑꯁꯣꯛꯄꯗꯨ ꯏꯟꯁꯤꯟꯈꯤꯕ ꯀꯌꯥꯝ ꯀꯨꯏꯔꯦ?" "ꯉꯥꯏꯍꯥꯛ ꯑꯣꯏꯔꯦ, ꯄꯨꯡꯈꯥꯏꯃꯨꯛꯇꯤ ꯑꯣꯏꯗꯧ ꯃꯥꯜꯂꯤ꯫ ꯑꯅꯥꯃꯤꯀꯥꯒꯤ ꯕꯕꯥ ꯑꯣꯏꯕꯤꯔꯕ꯭ꯔꯥ? ꯃꯥꯅꯤ, ꯃꯥꯅꯤ꯫" ꯑꯁꯤ ꯍꯥꯏꯔꯒ ꯁ꯭ꯌꯥꯝ ꯑꯣꯇꯤ ꯔꯨꯝ ꯑꯗꯨꯒꯤ ꯊꯣꯡ ꯑꯗꯨꯗ ꯃꯥꯒꯤ ꯃꯤꯠꯐꯝ ꯑꯗꯨ ꯊꯝꯂꯛꯂꯝꯃꯤ꯫ ꯃꯇꯥꯡ ꯑꯗꯨꯗ ꯁ꯭ꯌꯥꯝ ꯑꯁꯣꯛꯄ ꯃꯆꯥꯒꯤ ꯅꯠꯇꯕ ꯑꯇꯣꯞꯄ ꯀꯅꯥ ꯑꯃꯠꯇꯒꯤ ꯋꯥꯈꯜꯁꯨ ꯆꯪꯈꯤꯗ꯭ꯔꯦ꯫ ꯃꯤꯑꯣꯏ ꯑꯃꯠꯇꯒ ꯎꯅꯗꯨꯅ ꯋꯥꯔꯤ ꯁꯥꯕꯁꯨ ꯄꯥꯝꯂꯨꯗ꯭ꯔꯦ꯫ ꯃꯇꯥꯡ ꯑꯁꯤꯗꯗꯤ ꯁ꯭ꯌꯥꯝꯒꯤ ꯊꯃꯣꯏꯗ ꯃꯆꯥꯒꯤ ꯅꯨꯡꯁꯤꯕꯒꯤ ꯃꯩꯅ ꯆꯥꯛꯂꯤꯕꯅꯤ꯫ ꯁꯅꯥꯒꯤ ꯃꯍꯨꯠ ꯌꯥꯏꯉꯪꯅ ꯁꯤꯟꯕ ꯌꯥꯔꯕꯁꯨ ꯉꯁꯤ ꯁ꯭ꯌꯥꯝꯒꯤ ꯃꯐꯝꯗꯗꯤ ꯃꯆꯥꯒꯤ ꯃꯍꯨꯠ ꯁꯤꯟꯅꯕ ꯂꯩꯇ꯭ꯔꯤ꯫ ꯁ꯭ꯌꯥꯝ ꯈꯛꯇꯒꯤ ꯅꯠꯇꯅ ꯀꯔꯝꯕ ꯃꯃꯥ ꯃꯄꯥ ꯑꯣꯏꯕꯅ ꯅꯨꯡꯁꯤꯕ ꯃꯆꯥꯒꯤ ꯁꯔꯨꯛ ꯀꯔꯤꯅ ꯁꯤꯜꯂꯨꯅꯤ? ꯑꯣꯏꯊꯣꯛꯇꯕꯅꯤ꯫ ꯄꯨꯝꯅꯃꯛꯀꯤ ꯑꯊꯣꯏꯕꯗꯤ ꯏꯆꯥꯅꯤ꯫ ꯑꯩꯒꯤ ꯏ ꯃꯔꯤꯛꯇꯒꯤ ꯅꯨꯡꯁꯤꯅ ꯁꯦꯝꯖꯕ ꯏꯆꯥꯅꯤ꯫ ꯅꯨꯡꯁꯤꯌꯦ, ꯅꯨꯡꯁꯤꯌꯦ, ꯄꯨꯝꯅꯃꯛꯇꯒꯤ ꯍꯦꯟꯅ ꯅꯨꯡꯁꯤꯌꯦ꯫ ꯁ꯭ꯌꯥꯝ ꯃꯤꯅꯤꯠ ꯈꯔ ꯇꯨꯃꯤꯟꯅ ꯂꯩꯔꯕ ꯃꯇꯨꯡ ꯇꯞꯅ ꯋꯥ ꯉꯥꯡꯂꯛꯄ ꯍꯧꯔꯛꯂꯝꯃꯤ꯫ "ꯏꯆꯥꯁꯤꯡꯗꯤ ꯑꯩꯒꯤ ꯏꯆꯥꯒ ꯀ꯭ꯂꯥꯁ ꯃꯥꯟꯅꯕ ꯉꯥꯛꯇꯔꯥ?" "ꯃꯥꯅꯦ ꯕꯕꯥ꯫" "ꯏꯄꯥ ꯌꯥꯝ ꯅꯨꯡꯉꯥꯏꯔꯦ꯫ ꯏꯆꯥ ꯁꯥ, ꯉꯁꯤ ꯏꯆꯥꯁꯤꯡꯅ ꯍꯣꯠꯅꯗꯨꯅ ꯑꯩꯒꯤ ꯏꯆꯥꯒꯤ ꯄꯨꯟꯁꯤꯕꯨ ꯀꯟꯅꯕꯅꯤ ꯍꯥꯏꯗꯨꯅ ꯍꯣꯁꯄꯤꯇꯥꯜꯁꯤꯗ ꯄꯨꯈꯠꯄꯤꯔꯝꯕ ꯏꯄꯥꯒꯤ ꯏꯐꯝꯗ ꯏꯆꯥꯁꯤꯡꯒꯤ ꯂꯃꯟ ꯆꯥꯎꯅ ꯇꯣꯜꯂꯕꯅꯤ꯫" ꯗꯦꯕꯅ, "ꯀꯔꯤꯒꯤ ꯂꯃꯟꯅꯣ ꯕꯕꯥ? ꯍꯤꯡꯃꯤꯟꯅꯕ ꯍꯥꯏꯕꯁꯤꯗꯤ ꯑꯃꯅ ꯑꯃꯒꯤ ꯃꯇꯦꯡ ꯄꯥꯡꯅꯒꯗꯕꯅꯤ꯫ ꯑꯁꯤꯗꯗ ꯃꯥꯟꯅꯕ ꯍꯥꯏꯕ ꯈꯨꯟꯅꯥꯏꯗꯣ ꯁꯦꯝꯒꯗꯧꯔꯤꯕꯅꯤ꯫" ꯗꯦꯕꯒꯤ ꯄꯥꯎꯈꯨꯝ ꯑꯗꯨꯗ ꯁ꯭ꯌꯥꯝ ꯗꯦꯕꯗ ꯃꯨꯟꯅ ꯌꯦꯡꯂꯛꯂꯝꯃꯤ꯫ ꯑꯃꯨꯛꯁꯨ ꯗꯦꯕꯅ ꯁꯦꯠꯂꯤꯕ ꯃꯐꯤ ꯃꯔꯣꯜ ꯑꯗꯨꯗ ꯇꯩꯔꯤꯕ ꯏ ꯃꯌꯥꯝ ꯑꯗꯨ ꯎꯕꯗ ꯁ꯭ꯌꯥꯝ ꯑꯃꯨꯛꯀ ꯍꯦꯟꯅ ꯃꯁꯥꯗꯣ ꯂꯥꯡꯇꯛꯅꯕ ꯍꯦꯟꯈ꯭ꯔꯦ꯫ "ꯏꯆꯥꯒꯤ ꯃꯤꯡꯗꯤ ꯀꯔꯤ ꯀꯧꯏ?" "ꯗꯦꯕꯆꯥꯟ ꯀꯧꯏ ꯕꯕꯥ꯫" ꯁ꯭ꯌꯥꯝ ꯗꯦꯕꯗ ꯌꯥꯝꯅ ꯃꯨꯟꯅ ꯌꯦꯡꯂꯒ ꯃꯈꯣꯡꯗꯣ ꯑꯁꯨꯝ ꯊꯥꯡꯗꯨꯅ ꯆꯪꯁꯤꯜꯂꯤ꯫ ꯑꯗꯨꯒ ꯗꯦꯕꯒꯤ ꯐꯨꯔꯤꯠꯇ ꯇꯩꯔꯤꯕ ꯏꯁꯤꯡ ꯑꯗꯨꯗ ꯇꯞꯅ ꯅꯥꯜꯂꯨꯏ꯫ "ꯃꯁꯤ ꯑꯩꯒꯤ ꯏꯆꯥꯒꯤ ꯏ ꯅꯠꯇ꯭ꯔꯥ?" ꯃꯄꯤ ꯏꯔꯥ ꯆꯦꯟꯅ ꯍꯪꯂꯛꯄ ꯁ꯭ꯌꯥꯝꯒꯤ ꯋꯥꯍꯪ ꯃꯗꯨꯒꯤ ꯄꯥꯎꯈꯨꯝ ꯃꯤꯀꯨꯞ ꯑꯁꯤꯗ ꯗꯦꯕꯅ ꯄꯤꯕ ꯑꯣꯏꯊꯣꯛꯇ꯭ꯔꯦ꯫ ꯗꯦꯕ ꯀꯔꯤ ꯈꯨꯝꯅꯤ ꯈꯪꯗ꯭ꯔꯗꯨꯅ ꯇꯨꯃꯤꯟ ꯃꯃꯥꯏ ꯑꯗꯨ ꯅꯣꯟꯊꯗꯨꯅ ꯂꯩꯈ꯭ꯔꯦ꯫ ꯇꯥꯟꯖꯥ ꯑꯗꯨꯗ ꯑꯣꯇꯤ ꯔꯨꯝꯒꯤ ꯊꯣꯡꯗꯨ ꯍꯥꯡꯂꯒ ꯅꯔꯁ ꯑꯃ ꯊꯨꯅ ꯊꯣꯔꯛꯄ ꯑꯗꯨꯗ ꯃꯌꯥꯝꯒꯤ ꯃꯤꯠꯌꯦꯡ ꯑꯗꯨ ꯅꯔꯁ ꯑꯗꯨꯗ ꯊꯝꯂꯛꯂꯝꯃꯤ꯫ ꯅꯔꯁ ꯑꯗꯨꯅ, "ꯄꯦꯁꯦꯟꯁꯦ ꯏ ꯀꯥ ꯍꯦꯟꯅ ꯊꯣꯛꯄ ꯑꯣꯏꯕꯅ ꯃꯁꯥꯁꯦ ꯌꯥꯝꯅ ꯁꯣꯟꯊꯔꯦ꯫ ꯑꯗꯨꯅ ꯕ꯭ꯂꯗ ꯌꯨꯅꯤꯠ 3ꯇꯪꯗꯤ ꯊꯧꯔꯥꯡ ꯇꯧꯕꯤꯌꯨ꯫ ꯄꯦꯁꯦꯟꯁꯤ ꯑꯣ ꯄꯣꯖꯤꯇꯤꯚꯅꯤ꯫" ꯅꯔꯁ ꯑꯗꯨꯒꯤ ꯋꯥꯗꯨꯗ ꯁ꯭ꯌꯥꯝ ꯃꯀꯣꯛꯇ ꯃꯈꯨꯠ ꯍꯥꯞꯄꯤ꯫ ꯃꯇꯥꯡ ꯇꯥꯟꯖꯥ ꯑꯁꯤꯗ ꯀꯔꯥꯏꯗꯒꯤꯅꯣ ꯃꯆꯥꯒꯤ ꯑꯋꯥꯠꯄ ꯏ ꯊꯤꯔꯨꯒꯗꯕ ꯍꯥꯏꯗꯨꯅ꯫ ꯗꯦꯕꯁꯨ ꯁ꯭ꯌꯥꯝꯒꯤ ꯃꯇꯧ ꯑꯗꯨꯗ ꯆꯪꯁꯤꯟꯗꯨꯅ ꯍꯥꯏꯔꯛꯏ, "ꯕꯕꯥ, ꯏꯗꯣ ꯅꯆꯥꯗꯒꯤꯁꯨ ꯄꯤꯖꯒꯦ꯫ ꯑꯩꯒꯤꯁꯨ ꯑꯣ ꯄꯣꯖꯤꯇꯤꯚꯅꯤ꯫ ꯀꯩꯝꯇ ꯈꯟꯕꯤꯒꯅꯨ꯫" "ꯏꯆꯥꯗꯒꯤ ꯄꯤꯒꯦ ꯍꯥꯏꯕ? ꯏꯄꯥꯅ ꯋꯥꯔꯤꯕꯁꯦ ꯃꯄꯨ ꯃꯥꯅ ꯎꯕꯤꯔꯦ꯫" ꯁꯤ ꯍꯥꯏꯗꯨꯅ ꯗꯦꯕꯗ ꯅꯨꯡꯁꯤꯅ ꯅꯥꯟꯊꯕꯤꯔꯤ꯫ ꯁ꯭ꯌꯥꯝꯅ ꯃꯊꯥ ꯁꯥꯔꯤꯕꯁꯨ ꯄꯩꯁꯥꯒꯤ ꯅꯠꯇꯦ꯫ ꯀꯔꯥꯏꯗꯒꯤ ꯃꯤꯀꯨꯞ ꯑꯁꯤꯗ ꯃꯆꯥꯒꯤ ꯑꯋꯥꯠꯄ ꯕ꯭ꯂꯗ ꯑꯁꯤ ꯊꯤꯔꯨꯒꯗꯕꯅꯣ ꯍꯥꯏꯕ ꯋꯥꯈꯜ ꯑꯁꯤꯗꯅꯤ꯫ ꯗꯦꯕ ꯇꯣꯝꯊꯤꯟꯒꯤ ꯃꯅꯥꯛꯇ ꯆꯪꯁꯤꯟꯗꯨꯅ, "ꯚꯥꯏ, ꯁꯔꯠꯁꯦ ꯑꯝꯇ ꯑꯣꯟꯊꯣꯛꯅꯁꯤ꯫" ꯇꯣꯝꯊꯤꯟ ꯍꯣꯏ ꯃꯥꯏ ꯍꯥꯏꯗꯕꯤ ꯁꯠ ꯃꯥꯒꯤ ꯁꯔꯠꯇꯨ ꯂꯧꯊꯣꯛꯇꯨꯅ ꯗꯦꯕꯗ ꯄꯤꯔꯛꯂꯝꯃꯤ꯫ ꯗꯦꯕꯁꯨ ꯃꯥꯒꯤꯗꯨ ꯂꯧꯊꯣꯛꯂꯒ ꯊꯨꯅ ꯇꯣꯝꯊꯤꯟꯒꯤꯗꯨ ꯂꯤꯠꯁꯤꯜꯂꯒ ꯂꯦꯕꯣꯔꯦꯇꯣꯔꯤ ꯔꯨꯝ ꯑꯗꯣꯝꯗ ꯆꯠꯈ꯭ꯔꯦ꯫ OT ꯃꯃꯥꯡꯗꯅ ꯇꯣꯝꯊꯤꯟꯅ, "ꯂꯤꯅꯦ, ꯅꯪꯒ ꯈꯨꯁꯤꯒꯁꯨ ꯊꯦꯡꯉꯅꯤ, ꯍꯟꯅꯕ ꯇꯧꯔꯣ꯫ ꯑꯩꯈꯣꯏ ꯀꯣꯟꯅ ꯍꯜꯂꯛꯑꯒꯦ꯫ ꯕꯕꯥꯒ ꯑꯩꯈꯣꯏ ꯂꯩꯍꯧꯈꯤꯒꯦ꯫" "ꯍꯣꯏ, ꯍꯣꯏ, ꯏꯆꯥꯁꯤꯡꯗꯤ ꯍꯟꯅꯕ ꯇꯧꯔꯣ, ꯊꯦꯡꯂꯅꯤ꯫ ꯌꯨꯝꯒꯤ ꯃꯤꯁꯤꯡꯅꯁꯨ ꯄꯥꯈꯠꯅꯔꯝꯂꯅꯤ꯫" ꯄ꯭ꯔꯤꯒꯥꯂꯤꯅꯤꯅ, "ꯍꯣꯏ ꯕꯕꯥ, ꯑꯗꯨꯗꯤ ꯇꯣꯝꯊꯤꯜ, ꯑꯩꯈꯣꯏꯁꯨ ꯆꯠꯂꯒꯦꯀꯣ꯫" "ꯍꯣꯏ, ꯍꯣꯏ, ꯆꯠꯂꯣ, ꯆꯠꯂꯣ꯫" ꯄ꯭ꯔꯤꯒꯥꯂꯤꯅꯤꯒ ꯈꯨꯁꯤꯒꯁꯨ ꯊꯣꯔꯛꯄ ꯑꯗꯨꯗ OTꯒꯤ ꯊꯣꯡ ꯑꯗꯨꯗ ꯍꯥꯏꯐꯦꯠꯇꯤ ꯌꯦꯡꯂꯝꯂꯒ ꯊꯣꯛꯈ꯭ꯔꯦ꯫ ꯌꯨꯝꯂꯣꯝꯗꯅ ꯔꯥꯁꯤ ꯐꯅ ꯊꯦꯡꯂꯐꯥꯎ ꯃꯆꯥꯅꯨꯄꯥ ꯍꯜꯂꯛꯇꯕꯗꯨꯗ ꯃꯤꯄꯥꯏꯖꯔꯝꯃꯤ꯫ ꯅꯣꯡꯃꯇ ꯑꯗꯨꯝꯅ ꯇꯧꯗꯕ ꯃꯆꯥꯅ ꯃꯥꯒꯤ ꯑꯣꯏꯕ ꯅꯨꯡꯇꯤꯒꯤ ꯄꯨꯡꯐꯝ ꯑꯗꯨꯗꯒꯤ ꯈꯔ ꯈꯖꯤꯛ ꯅꯥꯊꯩꯔꯛꯄꯗ ꯃꯃꯥ ꯑꯣꯏꯕꯤꯒꯤ ꯃꯐꯝꯗꯗꯤ ꯋꯥꯍꯪ ꯂꯤꯁꯤꯡ ꯂꯤꯁꯤꯡ ꯍꯪꯖꯔꯤꯕꯅꯤ꯫ ꯔꯥꯁꯤ ꯃꯆꯤꯟꯗ ꯃꯨꯔꯨꯝ ꯃꯨꯔꯨꯝ ꯁꯣꯟꯗꯨꯅ ꯊꯣꯡꯒꯥꯜ ꯐꯥꯎꯗꯤ ꯊꯣꯔꯛꯏ꯫ ꯂꯝꯕꯤꯗ ꯒꯥꯔꯤ ꯅꯨꯡꯂꯤꯒ ꯐꯪꯗ꯭ꯔꯕ ꯖꯥꯠꯂꯅꯦ ꯃꯗꯨꯕꯣ? ꯄꯨꯡꯁꯤꯗꯤ ꯐꯅ ꯊꯦꯡꯂꯦ ꯇꯧꯔꯤꯁꯦ꯫ ꯑꯁꯨꯝ ꯃꯈꯣꯡ ꯑꯗꯨꯁꯨ ꯂꯦꯞꯇꯕꯤ ꯊꯥꯡꯗꯨꯅ ꯂꯥꯛꯄꯅ ꯊꯣꯡꯒꯥꯜꯗꯒꯤꯗꯤ ꯐꯅꯌꯥꯝꯗꯤ ꯂꯥꯞꯅꯔꯛꯂꯤ꯫ ꯑꯁꯨꯝ ꯃꯈꯣꯡꯗꯣ ꯊꯥꯡꯗꯨꯅ ꯊꯣꯔꯛꯄꯗꯨꯗ ꯂꯝꯕꯤꯗ ꯇꯣꯃꯥꯜꯁꯨ ꯍꯜꯂꯛꯄꯗꯨꯒ ꯃꯄꯥ ꯍꯦꯛ ꯆꯥꯟꯅꯕꯗꯨꯗ ꯔꯥꯁꯤ ꯀꯧꯗ꯭ꯔꯗꯤ ꯐꯖꯗ꯭ꯔꯦ ꯈꯟꯗꯨꯅ ꯀꯧꯔꯛꯂꯝꯃꯤ꯫ "ꯍꯩꯃꯥ, ꯇꯥꯏꯕꯨꯡꯉꯣ, ꯀꯗꯥꯏꯗ ꯂꯦꯡꯕꯤꯔꯨꯕꯅꯣ?" ꯇꯣꯃꯥꯜ ꯅꯣꯛꯃꯤ ꯅꯣꯛꯃꯤ ꯇꯧꯗꯨꯅ, "ꯑꯩꯁꯦ ꯃꯈꯥ ꯊꯪꯕꯒꯤ ꯁꯨꯕꯣꯟꯒꯤ ꯏꯃꯨꯡꯗꯣ ꯁꯨꯃꯥꯡ ꯂꯥ ꯇꯥꯎ ꯍꯥꯏ ꯍꯥꯏꯗꯨꯅ ꯉꯁꯤꯗꯣ ꯑꯍꯜ ꯈꯔ ꯇꯧꯔꯒ ꯂꯥꯏ ꯇꯤꯟ ꯈꯨꯔꯨꯝꯕ꯫ ꯑꯗꯨꯗ ꯉꯥꯏꯍꯥꯛ ꯌꯥꯎꯗ꯭ꯔꯗꯤ ꯐꯖꯗ꯭ꯔꯦꯅ ꯆꯠꯂꯨꯔꯤꯕꯅꯤ꯫ ꯑꯗꯣ ꯅꯪꯕꯨ ꯀꯗꯥꯏꯗꯅꯣ? ꯋꯥꯔꯤ ꯑꯃꯇ ꯉꯥꯏꯍꯥꯛ ꯁꯥꯕ ꯌꯥꯒꯗ꯭ꯔꯥ?" ꯔꯥꯁꯤ ꯃꯃꯥꯏꯗꯨ ꯂꯝꯕꯦꯜꯂꯣꯝꯗ ꯍꯥꯏꯐꯦꯠ ꯌꯦꯡꯂꯒ, "ꯌꯥꯅꯤ, ꯌꯥꯅꯤ ꯇꯥꯏꯕꯨꯡꯉꯣ꯫ ꯀꯔꯤꯒꯤ ꯃꯇꯥꯡ ꯑꯣꯏꯔꯕꯅꯣ ꯍꯦꯛꯇ ꯇꯥꯛꯄꯤꯌꯨ꯫" ꯇꯣꯃꯥꯜ ꯃꯃꯥꯏꯗꯨ ꯍꯨꯠ ꯍꯨꯠ ꯂꯩꯗꯨꯅ ꯍꯥꯏꯔꯛꯏ, "ꯁꯠ ꯍꯦꯛ ꯍꯥꯏꯗꯣꯛꯄꯗ ꯏꯀꯥꯏꯕ ꯋꯥꯅꯤꯅꯦ ꯏꯕꯦꯝꯃ꯫" "ꯇꯥꯏꯕꯨꯡꯉꯣ, ꯏꯀꯥꯏꯕꯤꯅꯨ, ꯏꯀꯥꯏꯕꯤꯅꯨ꯫ ꯑꯩꯁꯦ ꯅꯆꯟꯅꯤ ꯀꯩꯅꯣ꯫" "ꯍꯣꯏꯗ, ꯑꯗꯨꯕꯨꯗꯤ ꯆꯨꯝꯕ꯫ ꯑꯗ ꯁꯨꯝ ꯏꯀꯥꯏꯔꯤꯕꯅꯤ ꯇꯧꯔꯤꯁꯦ꯫ ꯑꯗꯨꯕꯨ ꯑꯃꯨꯛꯁꯨ ꯍꯥꯏꯍꯧꯗ꯭ꯔꯗꯤ ꯇꯨꯡ ꯀꯣꯏꯅ ꯋꯥꯔꯧꯅꯒꯗ꯭ꯔꯥꯅ ꯑꯃꯨꯛꯁꯨ ꯈꯜꯂꯤꯕꯅꯤꯅꯦ ꯅꯪꯕꯣ꯫" "ꯇꯥꯏꯕꯨꯡꯉꯣ, ꯀꯔꯤꯁꯨ ꯀꯣꯏꯗꯅ ꯅꯆꯜꯗ ꯍꯦꯛꯇ ꯇꯥꯛꯄꯤꯌꯨ ꯀꯩꯗꯧꯒꯦ?" "ꯍꯣꯏꯗ, ꯍꯣꯏꯗ꯫ ꯏꯆꯜꯅꯁꯨ ꯑꯗꯨꯝꯅ ꯍꯦꯛ ꯍꯥꯏꯔꯕꯅꯤꯅ ꯅꯕꯨꯡ ꯍꯥꯏꯔꯒꯦꯀꯣ꯫ ꯁꯨꯝꯗꯧꯕꯅꯤ꯫ ꯍꯟꯗꯛ ꯃꯇꯥꯡꯁꯤꯗ ꯅꯕꯨꯡꯁꯨ ꯏꯃꯥ ꯇꯣꯝꯊꯤꯟꯒꯤ ꯃꯐꯝꯗ, ꯅꯪꯒꯤ ꯃꯐꯝꯗ ꯏꯀꯥꯏꯔꯕꯅꯤ꯫ ꯅꯪ ꯅꯕꯨꯡꯅ ꯉꯥꯡꯕꯗ ꯋꯥꯍꯩ ꯋꯥꯇꯥ ꯐꯖꯗꯕ ꯌꯥꯎꯔꯁꯨ ꯅꯕꯨꯡꯕꯨ ꯉꯥꯛꯎꯀꯣ꯫" "ꯀꯩꯁꯨ ꯀꯥꯏꯗꯦꯗ ꯇꯥꯏꯕꯨꯡꯉꯣ꯫ ꯇꯥꯏꯕꯨꯡꯉꯣꯅ ꯁꯥꯎꯕꯤꯔꯤꯕꯗꯣ ꯃꯇꯤꯛ ꯌꯥꯝꯅ ꯆꯥꯏ꯫ ꯀꯅꯥꯗꯕꯨ ꯌꯥꯒꯗꯒꯦ? ꯁꯦꯟꯗꯣꯏ ꯐꯪꯉꯤ ꯍꯨꯟꯕꯤꯗ ꯁꯦꯂꯦꯞ ꯏꯟꯈꯠꯄ꯭ꯔꯥ ꯍꯥꯏꯁꯨ ꯏꯟꯈꯠꯇ ꯇꯧꯗꯅ ꯂꯩꯕꯗꯨꯗ ꯑꯩꯈꯣꯏꯅ ꯍꯦꯟꯅ ꯏꯀꯥꯏꯔꯤꯕꯅꯤ꯫" "ꯈꯪꯗꯦ, ꯈꯪꯗꯦ꯫ ꯅꯕꯨꯡꯗꯤ ꯉꯥꯛꯎ ꯍꯥꯏꯔꯤꯕꯁꯤꯅꯤꯀꯣ꯫ ꯃꯇꯝꯗꯨꯗꯤ ꯑꯩꯁꯨ ꯑꯩꯒꯤ ꯂꯩꯇꯕꯅ ꯈꯔ ꯈꯖꯤꯛ ꯀꯟꯈ꯭ꯔꯦ ꯏꯕꯦꯝꯃ꯫" "ꯌꯥꯏꯗ, ꯌꯥꯏꯗ, ꯀꯥꯏꯗꯦ ꯇꯥꯏꯕꯨꯡꯉꯣ꯫ ꯃꯇꯨ ꯁꯣꯟꯕ ꯊꯤꯕꯗ ꯑꯩꯈꯣꯏꯗ ꯇꯥꯕꯅꯤ꯫ ꯅꯆꯜ ꯀꯔꯤꯁꯨ ꯈꯟꯖꯗꯦ꯫ ꯑꯗꯨꯗꯤ ꯇꯥꯏꯕꯨꯡꯉꯣ, ꯅꯆꯜꯁꯨ ꯑꯃꯨꯛ꯫" "ꯐꯔꯦ, ꯐꯔꯦ, ꯆꯠꯂꯣ, ꯆꯠꯂꯣ꯫" ꯔꯥꯁꯤ ꯍꯟꯗꯛꯇꯤ ꯃꯃꯥꯏꯗꯨ ꯂꯩꯁꯤꯟꯗꯨꯅ ꯌꯨꯝꯂꯣꯝꯗ ꯑꯣꯏꯅ ꯆꯪꯂꯛꯂꯝꯃꯤ꯫ ꯑꯗꯨꯕꯨ ꯇꯣꯃꯥꯜꯗꯤ ꯔꯥꯁꯤꯒꯤ ꯃꯔꯧ ꯂꯩꯕ ꯋꯥꯉꯥꯡꯗ ꯏꯀꯥꯏꯗꯨꯅ ꯃꯔꯨ ꯂꯨꯛꯊꯅ ꯂꯦꯞꯇꯨꯅ ꯂꯩꯖꯍꯧꯏ꯫ ꯍꯣꯁꯄꯤꯇꯥꯜ ꯑꯗꯨꯗꯁꯨ ꯗꯦꯕꯅ ꯕ꯭ꯂꯗ ꯌꯨꯅꯤꯠ 2 ꯄꯤꯔꯕ ꯃꯇꯨꯡ, ꯌꯨꯅꯤꯠ ꯑꯃꯅ ꯊꯤꯔꯒ ꯁꯨꯔꯕ ꯃꯇꯨꯡ ꯄꯤꯁꯤꯟꯈ꯭ꯔꯕ ꯄꯨꯡꯈꯥꯏ ꯑꯃꯒꯤ ꯃꯇꯨꯡꯗꯗꯤ OT room ꯑꯗꯨꯗꯒꯤ ꯗꯣꯛꯇꯔ ꯑꯃ ꯊꯣꯔꯛꯂꯝꯃꯤ꯫ ꯃꯗꯨ ꯎꯕꯗ ꯁ꯭ꯌꯥꯝ ꯄꯥꯈꯠꯅ ꯍꯪꯖꯔꯨꯏ, "ꯏꯕꯨꯡꯉꯣ ꯗꯣꯛꯇꯔ, ꯑꯩꯒꯤ ꯏꯆꯥꯒꯤ ꯐꯤꯕꯝ ꯀꯃꯥꯏ ꯇꯧꯔꯦ?" ꯗꯣꯛꯇꯔ ꯑꯗꯨꯅ ꯅꯣꯛꯃꯤ ꯅꯣꯛꯃꯤ ꯇꯧꯗꯨꯅ ꯍꯥꯏꯖꯔꯛꯂꯝꯃꯤ, "ꯑꯣꯖꯥ, ꯑꯣꯖꯥꯒꯤ ꯏꯆꯥꯅꯨꯄꯤ ꯀꯩꯁꯨ ꯊꯣꯏꯗꯣꯛꯄ ꯈꯨꯗꯣꯡꯊꯤꯅꯤꯡꯉꯥꯏ ꯑꯣꯏꯗ꯭ꯔꯦ꯫" ꯑꯁꯤ ꯍꯥꯏꯗꯨꯅ ꯗꯣꯛꯇꯔ ꯑꯗꯨꯒꯤ ꯃꯈꯨꯠ ꯑꯗꯨꯅ ꯗꯦꯕꯒꯤ ꯂꯦꯡꯖꯨꯝꯗ ꯄꯣꯞ ꯄꯣꯞ ꯊꯥꯔꯗꯨꯅ ꯃꯈꯥ ꯇꯥꯔꯛꯏ, "ꯄꯨꯝꯅꯃꯛ ꯑꯁꯦ ꯏꯅꯥꯎ ꯑꯁꯤꯒꯤ ꯍꯣꯠꯅꯖꯃꯟꯅꯅꯤ꯫ ꯉꯁꯤꯒꯤ ꯑꯣꯄꯔꯦꯁꯟ ꯃꯥꯏ ꯄꯥꯛꯄꯒꯤ ꯀ꯭ꯔꯦꯗꯤꯠꯇꯤ ꯏꯅꯥꯎ ꯑꯁꯤꯗ ꯄꯤꯖꯔꯦꯀꯣ꯫" ꯑꯁꯤ ꯍꯥꯏꯔꯝꯂꯒ ꯗꯣꯛꯇꯔ ꯑꯗꯨꯁꯨ ꯆꯠꯈ꯭ꯔꯦ꯫ ꯍꯧꯖꯤꯛꯇꯗ ꯃꯥꯏꯊꯣꯡ ꯏꯃꯝ ꯃꯛꯅ ꯂꯩꯔꯝꯕ ꯀꯥꯡꯕꯨꯗꯨ ꯈꯔ ꯈꯖꯤꯛꯇꯤ ꯉꯥꯟꯊꯣꯛꯄ ꯍꯧꯔꯛꯂꯦ꯫ ꯁ꯭ꯌꯥꯝꯁꯨ ꯗꯦꯕꯗ ꯑꯣꯟꯁꯤꯟꯗꯨꯅ ꯍꯥꯏꯔꯛꯏ, "ꯉꯁꯤꯗꯤ ꯏꯆꯥꯒ ꯊꯦꯡꯅꯕꯗ ꯏꯄꯥꯒꯤ ꯌꯥꯏꯐꯕꯗ ꯑꯣꯏꯔꯦ꯫ ꯏꯆꯥꯅ ꯑꯩꯒꯤ ꯏꯆꯥꯒꯤ ꯄꯨꯟꯁꯤꯕꯨꯁꯨ ꯀꯟꯕꯤꯔꯦ꯫ ꯏꯄꯥ ꯌꯥꯝꯅ ꯅꯨꯡꯉꯥꯏꯔꯦ꯫ ꯏꯄꯥꯅ ꯏꯆꯥꯗ ꯊꯃꯣꯏ ꯁꯦꯡꯅ ꯕꯣꯔ ꯄꯤꯔꯤ꯫ ꯏꯆꯥꯅ ꯇꯧꯒꯦ ꯈꯟꯕ ꯊꯕꯛ ꯈꯨꯗꯤꯡꯗ ꯃꯥꯏ ꯄꯥꯛꯄꯗ ꯑꯣꯏꯌꯨꯀꯣ꯫" ꯗꯦꯕ ꯅꯣꯛꯐꯦꯠ ꯇꯧꯅ "ꯕꯕꯥ" ꯍꯥꯏꯗꯨꯅ ꯁ꯭ꯌꯥꯝꯒꯤ ꯃꯈꯣꯡ ꯁꯣꯛꯅ ꯈꯣꯏꯔꯝꯖꯩ꯫ ꯄꯨꯡꯗꯨꯁꯨ ꯑꯁꯨꯝ ꯊꯦꯡꯖꯤꯜꯂꯛꯄꯗꯨꯗ ꯇꯣꯝꯊꯤꯟꯅ, "ꯑꯗꯨꯗꯤ ꯕꯕꯥ, ꯑꯩꯈꯣꯏꯁꯨ ꯍꯟꯅꯕ ꯇꯧꯔꯒꯦ꯫ ꯌꯨꯝꯗ ꯄꯥꯎ ꯍꯥꯏꯈꯤꯗꯦ꯫" "ꯍꯩꯃꯥ, ꯍꯩꯃꯥ, ꯍꯣꯏ, ꯍꯣꯏ, ꯀꯩꯁꯨ ꯊꯣꯏꯗꯣꯛꯄ ꯇꯧꯗ꯭ꯔꯕꯅꯤꯅ ꯍꯜꯂꯣ, ꯍꯜꯂꯣ꯫" ꯗꯦꯕꯅ, "ꯑꯗꯨꯗꯤ ꯕꯕꯥ, ꯆꯠꯂꯨꯈꯤꯒꯦ, ꯍꯌꯦꯡ ꯑꯃꯨꯛ ꯂꯥꯛꯀꯦ꯫" ꯁꯤ ꯍꯥꯏꯔꯒ ꯗꯦꯕꯒ ꯇꯣꯝꯊꯤꯟꯒꯁꯨ ꯆꯠꯅꯕ ꯊꯣꯔꯛꯂꯝꯃꯤ꯫ ꯑꯗꯨꯕꯨ ꯗꯦꯕꯗꯤ ꯃꯅꯤꯡ ꯍꯥꯏꯐꯦꯠ ꯍꯟꯗꯨꯅ ꯌꯦꯡꯂꯝꯃꯤ꯫ ꯑꯁꯨꯝꯅ ꯃꯈꯣꯏ ꯑꯅꯤꯁꯨ ꯍꯣꯁꯄꯤꯇꯥꯜꯗꯒꯤ ꯊꯣꯔꯛꯂꯒ ꯐꯨꯔꯤꯠꯇꯨ ꯑꯃꯃꯝ ꯂꯩꯔꯕ ꯃꯇꯨꯡ ꯑꯃꯨꯛ ꯍꯣꯡꯗꯣꯛꯂꯒ ꯗꯦꯕꯅ ꯇꯣꯝꯊꯤꯟꯕꯨ ꯃꯌꯨꯝ ꯌꯧꯕ ꯐꯥꯎꯕ ꯊꯤꯟꯕꯤꯔꯛꯂꯝꯃꯤ꯫ ꯇꯣꯝꯊꯤꯟꯅ, "ꯐꯔꯦ, ꯑꯗꯨꯗꯤ ꯅꯪꯁꯨ ꯍꯜꯂꯣ꯫ ꯍꯟꯗ꯭ꯔꯗꯤ ꯇꯨꯝꯃꯤꯟꯅꯈꯤꯁꯤ ꯍꯥꯏꯔꯣ ꯃꯍꯥꯁꯣꯏ?" "ꯌꯥꯔꯦ, ꯋꯥꯊꯤ ꯇꯧꯅꯨ꯫ ꯏꯃꯥꯅ ꯆꯩꯕ꯭ꯔꯥ ꯈꯪꯗ꯭ꯔꯤ꯫ ꯆꯩꯗ ꯆꯩꯔꯒ ꯅꯌꯥ ꯅꯨꯄꯥꯒ ꯆꯠꯂꯨꯏꯅ ꯍꯦꯛ ꯈꯨꯝꯃꯨ꯫" ꯑꯁꯤ ꯍꯥꯏꯔꯒ ꯃꯤꯠꯆꯤꯗ ꯁꯠ ꯈꯠꯆꯤꯜꯂꯤ꯫ ꯇꯣꯝꯊꯤꯟꯁꯨ ꯅꯣꯛꯐꯦꯠ ꯇꯧꯅ, "ꯑꯗꯨꯅ ꯐꯔꯗ꯭ꯔꯥ? ꯈꯟꯍꯧꯔꯣ ꯑꯗꯨꯗꯤ, ꯑꯩ ꯆꯠꯂꯦꯀꯣ꯫" "ꯍꯣꯏ, ꯍꯣꯏ, ꯆꯠꯂꯣ, ꯆꯠꯂꯣ꯫" ꯑꯁꯨꯝꯅ ꯗꯦꯕꯁꯨ ꯃꯥꯒꯤ ꯒꯥꯔꯤ ꯑꯗꯨ ꯊꯧꯗꯨꯅ ꯃꯌꯨꯝ ꯇꯝꯅ ꯍꯜꯂꯛꯂꯝꯃꯤ꯫ ꯌꯨꯝꯂꯣꯝꯗꯅ ꯄ꯭ꯔꯤꯒꯥꯂꯤꯅꯤ ꯄꯥꯎ ꯑꯗꯨ ꯁꯪꯀꯔꯗ ꯇꯝꯁꯤꯔꯥ ꯇꯝꯂꯣꯏꯁꯤꯔꯥ ꯈꯜꯂꯤ꯫ ꯑꯃꯨꯛꯁꯨ ꯇꯝꯂꯒꯅ ꯀꯔꯤ ꯑꯣꯏꯕ, ꯇꯝꯗ꯭ꯔꯒꯅ ꯀꯔꯤ ꯈꯟꯈꯤꯕ ꯈꯟꯗꯨꯅ ꯈꯟꯖꯥꯟꯅꯗꯨꯅ ꯂꯩ꯫ ꯈꯟꯕ ꯌꯥꯕ ꯈꯜꯂꯕ ꯃꯇꯨꯡꯗ ꯑꯅꯥꯃꯤꯀꯥꯒꯤ ꯀꯟꯗꯤꯁꯟ ꯑꯗꯨ ꯍꯥꯟꯅ ꯈꯪꯅꯕ ꯍꯥꯏꯗꯨꯅ ꯇꯣꯝꯊꯤꯟꯗ ꯀꯣꯜ ꯇꯧꯔꯛꯂꯝꯃꯤ꯫ ꯗꯦꯕꯗ ꯇꯧꯔꯨꯕꯗ ꯗꯦꯕꯅ ꯎꯠꯂꯛꯀꯗꯕ ꯏꯃꯣꯁꯟ ꯑꯗꯨꯅ ꯃꯔꯝ ꯑꯣꯏꯔꯒ ꯄ꯭ꯔꯤꯒꯥꯂꯤꯅꯤ ꯀꯣꯜꯗꯨ ꯇꯣꯝꯊꯤꯟꯗ ꯑꯣꯏꯅ ꯇꯧꯔꯤꯕꯅꯤ꯫ ꯇꯣꯝꯊꯤꯟꯁꯨ ꯔꯤꯡ ꯑꯗꯨ ꯑꯅꯤꯔꯛ ꯑꯍꯨꯝꯂꯛ ꯆꯠꯄꯒ ꯑꯗꯨꯃꯛ ꯑꯣꯛꯂꯛꯂꯝꯃꯤ꯫ "ꯂꯤꯅꯦ꯫" "ꯇꯣꯝꯊꯤꯟ, ꯀꯃꯥꯏ ꯇꯧꯔꯦ?" "ꯀꯩꯁꯨ ꯊꯣꯏꯗꯣꯛꯄ ꯇꯧꯍꯧꯗ꯭ꯔꯦꯗ꯫ ꯑꯗꯨꯕꯨ ꯃꯇꯝ ꯈꯔꯗꯤ ꯂꯩꯊꯕ ꯇꯥꯔꯦ꯫" "ꯑꯣ, ꯑꯗꯨꯕꯨꯗꯤ ꯃꯁꯥꯅ ꯇꯥꯕꯅꯤ꯫ ꯑꯗꯣ ꯗꯦꯕꯗꯣ ꯀꯝꯗꯧꯈꯤꯒꯦ?" ꯀꯩꯁꯨ ꯊꯣꯏꯗꯣꯛꯄ ꯇꯧꯈꯤꯗꯦꯗ꯫" ꯇꯣꯝꯊꯤꯟ꯫ ꯋꯥꯔꯤꯗꯨꯒꯤ ꯃꯔꯛꯇ ꯁꯠ ꯀꯧꯔꯛꯄ ꯑꯗꯨꯗ ꯇꯣꯝꯊꯤꯟ ꯉꯛꯅ, "ꯑꯍꯣ, ꯀꯩꯗꯧꯔꯦ? ꯑꯩ ꯁꯣꯏꯈ꯭ꯔꯕꯣ?" "ꯁꯣꯏꯗꯦ꯫ ꯑꯩ ꯁꯨꯝ ꯅꯨꯡꯉꯥꯏꯔꯛꯇ꯭ꯔꯕ꯫" "ꯀꯩꯕꯨꯅꯣ ꯍꯥꯏꯁꯦ?" "ꯉꯁꯥꯏ ꯑꯅꯥꯃꯤꯒꯤ ꯄꯩꯁꯥ ꯊꯤꯕ ꯆꯠꯄꯗꯣ, ꯑꯗ ꯃꯥꯅ ꯄꯩꯁꯥ ꯑꯗꯨꯕꯨ ꯐꯪꯂꯗꯤ ꯈꯟꯗꯨꯅ ꯃꯉꯛꯇꯒꯤ ꯂꯤꯛ ꯐꯥꯎ ꯂꯧꯊꯣꯛꯂꯒ ꯀꯥꯏꯊꯣꯛꯄꯗꯣ, ꯑꯩꯒꯤ ꯃꯤꯠꯁꯤꯅ ꯍꯟꯖꯤꯟ ꯍꯟꯖꯤꯟ ꯎꯗꯨꯅꯇ ꯂꯩꯔꯦ꯫" "ꯀꯩꯁꯨ ꯈꯜꯂꯨꯗꯔꯦꯅꯦ, ꯅꯣꯏꯅ ꯈꯪꯂꯤꯗꯨ ꯃꯉꯥꯏ꯫ ꯃꯥꯗꯤ ꯍꯥꯟꯅꯗꯒꯤꯁꯨ ꯍꯧꯅ ꯃꯌꯥꯝꯗꯒꯤ ꯈꯔ ꯇꯣꯉꯥꯟꯖꯕꯅꯤ, ꯑꯗꯨꯅꯅꯦ꯫ ꯑꯗꯨꯒ ꯑꯃꯅ, ꯗꯦꯕꯅ ꯑꯅꯥꯃꯤꯀꯥꯕꯨꯗꯤ ꯊꯃꯣꯏ ꯁꯦꯡꯅ ꯅꯨꯡꯁꯤꯖꯕꯅꯤ꯫ ꯑꯗꯨꯕꯨ ꯉꯁꯤ ꯃꯥꯅ ꯇꯧꯔꯤꯕꯗꯨꯗꯤ ꯃꯥꯅ ꯑꯅꯥꯃꯤꯀꯥꯕꯨ ꯅꯨꯡꯁꯤꯕꯒꯤ ꯅꯠꯇꯦ꯫ ꯃꯤꯑꯣꯏꯕ ꯑꯃ ꯑꯣꯏꯅ ꯃꯤꯑꯣꯏꯕ ꯑꯃꯗ ꯄꯥꯡꯕ ꯃꯇꯦꯡꯅꯤ, ꯃꯤꯅꯨꯡꯁꯤꯅꯤ꯫ ꯐꯔꯦ, ꯑꯗꯨꯗꯤ ꯑꯩꯁꯨ ꯍꯜꯂꯛꯄꯗ ꯉꯥꯏꯔꯤ, ꯊꯝꯃꯒꯦ꯫ ꯍꯣꯔꯦꯟ ꯑꯃꯨꯛ ꯇꯧꯔꯛꯀꯦ꯫" "ꯍꯣꯏ, ꯊꯝꯃꯣ꯫" ꯄ꯭ꯔꯤꯒꯥꯂꯤꯅꯤꯅ ꯍꯦꯛ ꯍꯥꯏꯔꯛꯄꯒ ꯀꯣꯜꯗꯨ ꯇꯣꯝꯊꯤꯟꯅ ꯇꯨꯕꯠ ꯀꯛꯇꯨꯅ ꯊꯝꯃꯤ꯫ ꯁꯣꯝꯗꯁꯨ ꯀꯦꯁꯣꯔ ꯃꯆꯥꯗ ꯑꯣꯟꯁꯤꯟꯗꯨꯅ ꯉꯥꯡꯂꯤ꯫ "ꯅꯠꯇꯦ, ꯑꯩꯅ ꯍꯥꯏꯕꯗꯤ ꯁꯦꯒ ꯃꯥꯏꯒ ꯅꯤꯡꯊꯤꯅ ꯑꯦꯔꯦꯟꯖꯅ ꯍꯥꯏꯕ ꯌꯥꯗꯕ꯭ꯔꯥ ꯍꯥꯏꯕꯅꯤꯅꯦ꯫ ꯄꯥꯏꯔꯤꯕ ꯐꯣꯟ ꯑꯗꯨꯕꯨ ꯀꯩꯗꯧꯅꯕꯅꯣ? ꯒꯦꯝ ꯈꯛꯇꯪ ꯁꯥꯟꯅꯅꯕ꯭ꯔꯥ ꯍꯥꯏ ꯋꯥꯅꯤꯅꯦ꯫" "ꯑꯣꯁ, ꯑꯩꯗꯣ ꯐꯔꯛ ꯇꯥꯕꯒ ꯍꯥꯏꯍꯧꯗ꯭ꯔꯦ ꯍꯥꯏꯕꯅꯦ꯫ ꯀꯌꯥꯝ ꯀꯥꯏꯔꯒꯦ ꯁꯤꯕꯣ?" ꯀꯦꯁꯣꯔ ꯃꯆꯥꯒꯤ ꯃꯀꯣꯛꯇ ꯃꯈꯨꯠ ꯈꯨꯗꯣꯝꯕꯤꯗꯨꯅ ꯁꯠ ꯁꯠ ꯏꯜꯂꯒ ꯃꯈꯥ ꯇꯥꯔꯛꯏ꯫ "ꯑꯗꯨꯗꯅꯦ, ꯑꯗꯨꯗ ꯅꯪꯒꯤ ꯅꯀꯣꯛꯁꯦ ꯌꯥꯗ꯭ꯔꯦ ꯍꯥꯏꯔꯤꯕꯁꯦ꯫ ꯄꯤꯛꯇ ꯄꯤꯛꯄ ꯑꯉꯥꯡꯁꯨ ꯅꯠꯇ꯭ꯔꯦ꯫ ꯋꯥꯈꯜꯗꯣ ꯈꯔ ꯇꯥꯔꯣ ꯍꯥꯏꯕꯅꯤ꯫ ꯏꯄꯥ ꯅꯉꯣꯟꯗ ꯅꯣꯡꯃꯇ ꯇꯧꯅꯨ, ꯆꯠꯅꯨ ꯍꯥꯏꯕꯁꯨ ꯅꯠꯇꯦ꯫ ꯁꯦꯒ ꯃꯥꯏꯒ ꯑꯁꯤꯈꯛ ꯍꯥꯏꯔꯝꯃꯨ ꯍꯥꯏꯕꯅꯤꯅꯦ꯫ ꯑꯩꯅ ꯍꯥꯏꯔꯤꯕꯁꯦ ꯃꯄꯥ ꯑꯃ ꯑꯣꯏꯕꯒꯤ ꯍꯧꯅꯕꯤ ꯂꯣꯟꯅꯤꯅꯦ꯫ ꯋꯥꯈꯜ ꯌꯥꯎꯗꯕ ꯇꯧꯒꯅꯨꯀꯣ꯫" ꯗꯦꯕ ꯃꯄꯥꯅ ꯉꯥꯡꯂꯤꯕꯗꯨ ꯆꯨꯝꯃꯤ ꯈꯪꯂꯤꯕꯅꯤ꯫ ꯉꯁꯤꯗꯤ ꯃꯥꯁꯨ ꯃꯔꯥꯜ ꯑꯃ ꯂꯩꯔꯦ ꯈꯪꯅ ꯈꯪꯅ ꯃꯁꯥꯅ ꯃꯔꯥꯜ ꯑꯗꯨ ꯌꯥꯖꯗ꯭ꯔꯤꯕꯅꯤ꯫ ꯌꯨꯝꯌꯥꯏ ꯀꯥꯗ ꯂꯦꯞꯇꯨꯅ ꯑꯁꯨꯝ ꯉꯥꯡꯅꯕꯗꯨꯗ ꯀꯦꯁꯣꯔꯗꯤ ꯃꯥꯒꯤ ꯉꯥꯡꯅꯤꯡꯕ, ꯆꯩꯅꯤꯡꯕ ꯈꯨꯗꯤꯡ ꯉꯥꯡꯂꯤ, ꯆꯩꯔꯤ꯫ ꯑꯗꯨꯕꯨ ꯗꯦꯕ ꯃꯄꯥꯅ ꯉꯥꯡꯂꯤꯕꯗꯨ ꯀꯣꯛꯇ ꯆꯪꯗ꯭ꯔꯦ꯫ ꯃꯄꯥꯅ ꯉꯥꯡꯕꯒꯤ ꯁꯦꯀꯦꯟ ꯈꯔ ꯒꯦꯞ ꯂꯩꯔꯛꯄ ꯑꯗꯨꯗ ꯗꯦꯕ ꯃꯥꯒꯤ ꯀꯥꯗ ꯄ꯭ꯔꯞ ꯄ꯭ꯔꯞ ꯆꯪꯁꯤꯟꯈ꯭ꯔꯦ꯫ ꯃꯆꯥꯒꯤ ꯃꯇꯧꯗꯨꯗ ꯀꯦꯁꯣꯔꯅ, "ꯍꯩ, ꯌꯦꯡꯉꯨꯅꯦ ꯃꯁꯤꯕꯣ!" ꯃꯄꯥꯅ ꯉꯥꯡꯂꯤꯕꯗꯨ ꯗꯦꯕ ꯇꯥꯈꯤꯗ꯭ꯔꯦ꯫ ꯑꯗꯨꯃꯛ ꯃꯥꯒꯤ ꯀꯥꯗ ꯆꯪꯈ꯭ꯔꯦ꯫ ꯃꯆꯥꯒꯤ ꯃꯇꯧꯗꯨ ꯀꯦꯁꯣꯔ ꯁꯣꯔ ꯁꯥꯡꯅ ꯁꯥꯡꯅ ꯍꯣꯟꯗꯨꯅ ꯌꯦꯡꯂꯒ ꯂꯩꯍꯧꯏ꯫ ꯗꯦꯕꯁꯨ ꯃꯥꯒꯤ ꯀꯥꯗ ꯃꯐꯤꯗꯨ ꯍꯣꯡꯗꯅ ꯇꯨꯃꯤꯟ ꯃꯈꯣꯡꯗꯨ ꯌꯥꯟꯊꯗꯨꯅ ꯐꯝꯂꯒ ꯂꯩꯔꯤ꯫ ꯋꯥꯈꯜꯗ ꯅꯨꯡꯁꯤꯌꯨ ꯍꯥꯏꯕ ꯋꯥꯍꯩ ꯑꯁꯤꯒꯤ ꯋꯥꯈꯜꯗ ꯎꯪꯗꯨꯅ ꯉꯥꯎꯔꯒ ꯂꯩꯈ꯭ꯔꯕꯅꯤ꯫ ꯊꯃꯣꯏꯗ ꯂꯥꯠꯂꯤꯕ ꯅꯨꯡꯁꯤꯕꯤ ꯃꯥꯒꯤ ꯁꯛꯇꯝꯅ ꯏꯃꯥꯡꯗ ꯑꯁꯤꯕ ꯑꯃꯒꯨꯝ ꯇꯥꯗꯨꯅ ꯂꯩꯔꯕꯗ ꯀꯔꯝꯕ ꯅꯨꯡꯁꯤꯕ ꯑꯃꯒꯤ ꯊꯃꯣꯏꯅ ꯇꯨꯃꯤꯟꯅ ꯌꯦꯡꯗꯨꯅ ꯂꯩꯕ ꯉꯝꯒꯅꯤ? ꯑꯁꯥꯕ ꯅꯨꯡꯒꯤ ꯃꯨꯔꯇꯤꯒꯤ ꯃꯃꯥꯡꯗ ꯗ꯭ꯔꯤꯁ꯭ꯌ ꯑꯁꯤ ꯎꯔꯕꯁꯨ ꯊꯋꯥꯏ ꯌꯥꯎꯗ꯭ꯔꯕ ꯅꯨꯡꯒꯤ ꯃꯨꯔꯇꯤꯁꯨ ꯃꯤꯠꯂꯨ ꯄꯤꯔꯥꯡ ꯏꯍꯧꯔꯛꯀꯅꯤ꯫ ꯊꯤꯔꯛꯀꯅꯤ ꯃꯤꯀꯨꯞ ꯑꯗꯨꯗ ꯅꯨꯡꯁꯤꯕ, ꯅꯨꯡꯁꯤꯕ ꯍꯥꯏꯗꯨꯅ꯫ ꯅꯨꯃꯤꯗꯥꯡꯒꯤ ꯆꯥꯛ ꯏꯁꯤꯡ ꯆꯥꯕ ꯇꯣꯛꯅꯔꯕ ꯃꯇꯝ ꯑꯗꯨꯗ ꯁꯪꯀꯔ ꯃꯥꯒꯤ ꯀꯥꯗ ꯇꯨꯃꯤꯟ ꯐꯝꯗꯨꯅ ꯂꯩ꯫ ꯃꯁꯥꯗꯨꯁꯨ ꯏꯇꯥꯎ ꯇꯥꯎꯏ꯫ ꯃꯤꯀꯨꯞ ꯑꯗꯨꯗ ꯑꯃꯝꯕꯒꯤ ꯐꯖꯕꯁꯨ ꯃꯁꯛ ꯎꯔꯕꯒꯨꯝ ꯇꯧꯔꯔꯤ꯫ ꯊꯃꯣꯏꯒꯤ ꯃꯤꯠꯅ ꯌꯦꯡꯕꯗ ꯎꯔꯕ ꯑꯃꯝꯕꯒꯤ ꯐꯖꯕꯅ ꯅꯨꯡꯁꯤꯕꯒꯤ ꯁꯛꯂꯣꯟ ꯂꯧꯗꯨꯅ ꯆꯪꯂꯛꯂꯤ ꯃꯤꯀꯨꯞ ꯑꯁꯤꯗ ꯅꯨꯡꯁꯤꯕꯒꯤ ꯂꯥꯏꯔꯦꯝꯕꯤ꯫ ꯁꯪꯀꯔꯅ ꯑꯁꯨꯝ ꯋꯥꯈꯜꯗꯨ ꯅꯨꯡꯉꯥꯏꯗꯨꯅ ꯂꯩꯔꯤꯉꯩ, ꯅꯣꯛꯃꯤ ꯅꯣꯛꯃꯤ ꯇꯧꯔꯤꯉꯩ, ꯃꯥꯒꯤ ꯐꯣꯟꯒꯤ ꯔꯤꯡ ꯑꯗꯨ ꯈꯤꯡꯂꯛꯄ ꯑꯗꯨꯗ ꯀꯅꯥꯅꯣ ꯍꯥꯏꯗꯨꯅ ꯌꯦꯡꯂꯨꯏ꯫ ꯄ꯭ꯔꯤꯒꯥꯂꯤꯅꯤꯒꯤꯅꯤ꯫ ꯁꯪꯀꯔ ꯀꯔꯤ ꯇꯧꯔꯕꯅꯣ ꯈꯟꯗꯨꯅ ꯀꯣꯜ ꯑꯗꯨ ꯁꯠ ꯂꯧꯈꯠꯂꯤ꯫ "ꯂꯤꯅꯤ, ꯀꯩꯅꯣ ꯍꯥꯏꯗꯨꯕꯣ?" ꯑꯁꯤꯈꯛ ꯍꯥꯏꯔꯒ ꯁꯪꯀꯔ ꯃꯈꯨꯠꯅ ꯄꯥꯏꯔꯝꯕ ꯐꯣꯟ ꯑꯗꯨ ꯂꯩꯃꯥꯏꯗ ꯇꯥꯈꯤꯔꯝꯃꯤ꯫ ꯅꯣꯛꯃꯤ ꯅꯣꯛꯃꯤ ꯇꯧꯔꯝꯕ ꯃꯥꯏꯊꯣꯡ ꯑꯗꯨ ꯏꯃꯛ ꯃꯛꯁꯤꯟꯈ꯭ꯔꯦ꯫ ꯃꯤꯀꯨꯞ ꯈꯔꯒꯤ ꯃꯇꯨꯡꯗ ꯁꯪꯀꯔꯒꯤ ꯃꯤꯠꯂꯨꯗꯒꯤ ꯃꯔꯤꯛ ꯆꯥꯎꯔꯕ ꯄꯤꯔꯥꯡꯒꯤ ꯃꯔꯤꯛ ꯈꯔ ꯇꯞꯅ ꯁꯤꯟꯊꯔꯛꯏ꯫ ꯌꯥꯡꯅ ꯄꯥꯏꯔꯝꯕ ꯂꯩꯆꯤꯜꯒꯤ ꯃꯐꯣꯟꯗ ꯑꯃꯨꯕ ꯅꯣꯡꯅ ꯏꯇꯤꯟꯗꯨꯅ ꯑꯉꯧꯕ ꯂꯩꯆꯤꯜ ꯃꯐꯣꯟꯗꯨ ꯑꯃꯨꯕ ꯃꯆꯨ ꯑꯣꯟꯗꯨꯅ ꯏꯔꯨꯝ ꯂꯨꯝꯊꯅ ꯄꯥꯏꯕꯗꯨꯁꯨ ꯁꯪꯀꯔꯒꯤ ꯃꯐꯝꯗꯗꯤ ꯐꯖꯕ ꯑꯃ ꯑꯣꯏꯔꯤ꯫ ꯉꯁꯤꯗꯤ ꯃꯤꯀꯨꯞ ꯑꯁꯤꯗ ꯁꯪꯀꯔꯒꯤ ꯃꯤꯠꯃꯥꯡꯗ ꯎꯔꯤꯕ ꯈꯨꯗꯤꯡ ꯀꯨꯝꯍꯩ ꯉꯥꯛꯇ ꯃꯉꯥꯏꯈ꯭ꯔꯦ꯫ ꯁꯪꯀꯔ ꯃꯥꯒꯤ ꯀꯥꯒꯤ ꯊꯣꯡꯅꯥꯎꯗꯨ ꯍꯥꯏꯐꯦꯠ ꯍꯥꯡꯗꯣꯛꯂꯒ ꯑꯃꯝꯕ ꯑꯍꯤꯡ ꯑꯗꯨꯒꯤ ꯐꯖꯕꯗꯨ ꯑꯁꯨꯝ ꯌꯦꯡꯗꯨꯅ ꯂꯩ꯫ ꯂꯤꯔꯤ ꯂꯤꯔꯤ ꯁꯤꯜꯂꯛꯄ ꯃꯥꯂꯪꯕꯒꯤ ꯁꯥꯍꯨꯝꯅ ꯌꯩꯕꯗ ꯅꯨꯡꯁꯤꯕ ꯃꯥꯒꯤ ꯃꯄꯥꯎ ꯄꯨꯔꯛꯂꯕꯣꯏ ꯈꯟꯗꯨꯅ ꯑꯃꯨꯛ ꯑꯃꯨꯛꯁꯨ ꯃꯣꯃꯣꯟ ꯅꯣꯛꯆꯔꯤ꯫ ꯇꯥꯟꯖꯥ ꯑꯗꯨꯗ ꯁꯪꯀꯔꯒꯤ ꯇꯦꯕꯜ ꯃꯊꯛꯇ ꯂꯩꯔꯤꯕ ꯃꯣꯕꯥꯏꯜ ꯑꯗꯨꯒꯤ ꯔꯤꯡ ꯑꯗꯨ ꯈꯤꯡꯂꯛꯄ ꯑꯗꯨꯗ ꯁꯪꯀꯔ ꯆꯪꯁꯤꯟꯗꯨꯅ ꯌꯦꯡꯂꯨꯏ꯫ ꯄ꯭ꯔꯤꯒꯥꯂꯤꯅꯤꯒꯤꯅꯤ꯫ ꯁꯪꯀꯔꯁꯨ ꯃ꯭ꯔꯤꯒꯥꯂꯤꯅꯤꯒꯤ ꯑꯣꯏꯕꯗꯨꯗ ꯀꯣꯜꯗꯨ ꯍꯔꯥꯎ ꯍꯔꯥꯎ ꯔꯤꯁꯤꯞ ꯇꯧꯔꯛꯂꯝꯃꯤ꯫ ꯂꯤꯅꯤ, ꯀꯩꯗꯧꯔꯦ? ꯗꯥ ꯁꯪꯀꯔ, ꯀꯩꯗꯧꯔꯤꯅꯣ? ꯀꯩꯁꯨ ꯇꯧꯗꯤꯌꯦ꯫ ꯅꯪꯅ ꯍꯥꯏꯅꯤꯡꯕꯗꯣ ꯑꯗꯨꯝ ꯍꯥꯏꯌꯨ꯫ ꯑꯅꯥꯃꯤꯀꯥꯗꯣ? ꯑꯅꯥꯃꯤꯀꯥ ꯀꯩꯗꯧꯔꯒꯦ, ꯃ꯭ꯔꯤꯒꯥꯂꯤꯅꯤ? ꯀꯩꯅꯣ? ꯑꯁ, ꯅꯪꯒꯤ ꯀꯩꯅꯣꯗꯣ ꯀꯣꯜꯂꯣ꯫ ꯀꯩꯗꯧꯔꯦ ꯍꯥꯏꯗꯣ ꯍꯥꯟꯅ ꯍꯥꯏꯌꯨ꯫ ꯑꯅꯥꯃꯤꯀꯥꯗꯣ ꯉꯁꯥꯏ ꯀ꯭ꯂꯥꯁ ꯂꯣꯏꯔꯒ ꯊꯣꯔꯛꯄꯗ ꯒꯥꯔꯤꯅ ꯊꯣꯝꯃꯦ꯫ ꯃ꯭ꯔꯤꯒꯥꯂꯤꯅꯤꯒꯤ ꯋꯥꯗꯨꯗ ꯁꯪꯀꯔ ꯄꯥꯈꯠꯅ, "ꯑꯍꯥ, ꯃꯥꯕꯣ? ꯀꯌꯥꯝ ꯁꯣꯛꯂꯒꯦ? ꯀꯩ ꯍꯣꯁꯄꯤꯇꯥꯜꯗ ꯂꯩꯔꯤꯅꯣ?" "ꯈꯔ ꯊꯤꯅꯗꯤ ꯁꯣꯛꯈꯤꯕꯅꯤ, ꯑꯗꯨꯕꯨ ꯑꯣꯄꯔꯦꯁꯟ ꯇꯧꯔꯦ ꯍꯥꯏ꯫ ꯀꯔꯤꯁꯨ ꯊꯣꯏꯗꯣꯛꯄ ꯇꯧꯗ꯭ꯔꯦ ꯍꯥꯏ꯫ ꯍꯧꯖꯤꯛ ꯍꯧꯖꯤꯛ ꯁꯤꯖ ꯍꯣꯁꯄꯤꯇꯥꯜꯗ ꯂꯩꯔꯤꯕꯅꯤ꯫" "ꯀꯅꯥ ꯀꯅꯥ ꯂꯩꯔꯝꯒꯅꯤ? ꯑꯩ ꯆꯠꯂꯨꯆꯣꯔꯥ?" "ꯌꯥꯔꯅꯤꯗ, ꯍꯌꯦꯡ ꯑꯣꯏꯅ ꯆꯠꯀꯦꯒ ꯆꯠꯂꯨ꯫ ꯍꯧꯖꯤꯛꯄꯨꯗꯤ ꯕꯕꯥꯒ ꯂꯩꯔꯝꯒꯅꯤ꯫ ꯑꯗꯣ ꯑꯩ ꯊꯝꯂꯒꯦ, ꯗꯥ ꯁꯪꯀꯔꯗ ꯄꯥꯎꯁꯦ ꯇꯝꯒꯦꯅ ꯀꯣꯜ ꯇꯧꯔꯛꯄꯅꯤ꯫" ꯁꯪꯀꯔꯅ ꯈꯨꯝꯕ ꯅꯪꯗ꯭ꯔꯤꯉꯩ ꯀꯣꯜꯗꯨ ꯁꯠ ꯀꯛꯈ꯭ꯔꯦ꯫ ꯉꯥꯏꯍꯥꯛꯀꯤ ꯃꯃꯥꯡꯗ ꯃꯀꯥ ꯂꯝꯂꯝꯕ ꯃꯥꯏꯊꯣꯡꯗꯨꯁꯨ ꯍꯧꯖꯤꯛꯇꯤ ꯏꯃꯝ ꯃꯝꯁꯤꯟꯈ꯭ꯔꯦ꯫ ꯃꯤꯀꯨꯞ ꯑꯗꯨꯗ ꯏꯃꯝ ꯃꯝꯅ ꯄꯥꯏꯔꯤꯕ ꯏꯔꯨꯝ ꯂꯨꯝꯊꯔꯕ ꯑꯃꯨꯕ ꯅꯣꯡꯒꯤ ꯃꯄꯩꯒꯨꯝ ꯁꯪꯀꯔꯒꯤ ꯃꯥꯏꯊꯣꯡ ꯑꯗꯨꯁꯨ ꯏꯃꯝ ꯃꯝꯅ ꯅꯨꯡꯁꯨꯛ ꯅꯨꯡꯖꯥꯅꯅ ꯇꯨꯃꯤꯟ ꯃꯪꯗꯨꯅ ꯂꯩꯈ꯭ꯔꯦ꯫ ꯍꯣꯁꯄꯤꯇꯥꯜꯗꯅ ꯑꯅꯥꯃꯤꯀꯥꯕꯨ ꯋꯥꯔꯗꯇ ꯔꯤꯐꯔ ꯇꯧꯗꯨꯅ ꯊꯝꯈ꯭ꯔꯦ꯫ ꯁ꯭ꯌꯥꯝꯁꯨ ꯃꯆꯥꯒꯤ ꯅꯨꯡꯁꯤꯔꯕ ꯁꯛꯇꯝ ꯑꯗꯨꯗ ꯅꯨꯡꯁꯤꯅ ꯌꯦꯡꯗꯨꯅ ꯃꯈꯨꯠꯇ ꯑꯃꯣꯟꯕ ꯐꯤ ꯑꯃ ꯄꯥꯏꯗꯨꯅ ꯑꯁꯨꯝ ꯑꯁꯨꯝ ꯇꯞꯅ ꯇꯞꯅ ꯅꯥꯟꯗꯨꯅ ꯃꯃꯥꯏꯗꯨ ꯅꯞꯊꯣꯛꯄꯤꯔꯤ꯫ ꯌꯨꯝꯗꯅ ꯑꯍꯤꯡꯒꯤ ꯃꯇꯝꯗꯨ ꯗꯦꯕ ꯇꯨꯝꯊꯧ ꯍꯥꯏꯕ ꯌꯥꯗ꯭ꯔꯦ꯫ ꯃꯤꯀꯨꯞ ꯈꯨꯗꯤꯡ ꯑꯅꯥꯃꯤꯀꯥꯒꯤ ꯁꯛꯇꯝ ꯑꯗꯨꯗ ꯎꯗꯨꯅ ꯂꯩꯈ꯭ꯔꯕꯅꯤ꯫ ꯑꯅꯥꯃꯤꯀꯥꯒꯤ ꯃꯈꯨꯠ ꯃꯆꯥ ꯑꯗꯨꯅ ꯇꯩꯊꯣꯛꯄꯗ ꯂꯣꯏꯍꯧꯗꯕꯒꯤ ꯆꯣꯠꯍꯧꯕ ꯐꯤꯔꯥꯡ ꯈꯔ ꯑꯗꯨ ꯎꯔꯨꯕꯗ ꯗꯦꯕꯒꯤ ꯊꯃꯣꯏꯗ ꯑꯃꯨꯛꯀ ꯍꯦꯟꯅ ꯆꯩꯅꯥ ꯄꯤꯈ꯭ꯔꯕꯅꯤ꯫ ꯗꯦꯕ ꯑꯍꯤꯡꯗꯨ ꯇꯨꯝꯐꯝ ꯈꯪꯗ꯭ꯔꯗꯨꯅ ꯃꯥꯒꯤ ꯐꯣꯟ ꯑꯗꯨ ꯂꯧꯊꯣꯛꯇꯨꯅ ꯇꯣꯝꯊꯤꯟꯗ ꯀꯣꯜ ꯇꯧꯔꯛꯂꯝꯃꯤ꯫ ꯇꯣꯝꯊꯤꯟꯁꯨ ꯎꯏꯔꯨꯝ ꯎꯏꯔꯨꯝ ꯇꯧꯔꯨꯕꯗꯨ ꯈꯤꯡꯂꯛꯂꯤꯕ ꯐꯣꯟꯒꯤ ꯔꯤꯡ ꯑꯗꯨꯗ ꯃꯃꯤꯠꯇꯨ ꯐꯥꯛꯂꯤ ꯐꯥꯛꯂꯤ ꯐꯣꯟꯒꯤ ꯁ꯭ꯀ꯭ꯔꯤꯟꯗ ꯀꯅꯥꯅꯣ ꯍꯥꯏꯗꯨꯅ ꯌꯦꯡꯂꯨꯏ꯫ ꯑꯗꯨꯕꯨ ꯗꯦꯕꯒꯤ ꯑꯣꯏꯔꯝꯕꯗꯨꯗ ꯊꯤꯟꯊꯗꯅ ꯁꯠ ꯄꯥꯏꯈꯠꯂꯤ꯫ "ꯚꯥꯏ, ꯀꯩꯗꯧꯔꯒꯦ?" ꯚꯥꯏ, ꯑꯩ ꯇꯨꯝꯕ ꯌꯥꯗ꯭ꯔꯦ꯫" ꯇꯣꯝꯊꯤꯟ ꯍꯤꯞꯂꯝꯕꯗꯨ ꯁꯠ ꯍꯧꯒꯠꯇꯨꯅ ꯅꯤꯡꯊꯤꯅ ꯐꯝꯗꯨꯅ ꯐꯣꯟ ꯑꯗꯨꯗ ꯑꯦꯇꯦꯟꯁꯟ ꯄꯤꯔꯛꯂꯝꯃꯤ꯫ "ꯗꯦꯕ, ꯅꯪꯉꯣꯟꯗ ꯐꯥꯎꯔꯤꯕꯗꯣ ꯑꯩꯁꯨ ꯈꯪꯉꯤ꯫ ꯑꯗꯨꯕꯨ ꯁꯦꯜꯐ ꯀꯟꯇ꯭ꯔꯣꯜꯁꯦ ꯌꯥꯎꯗ꯭ꯔꯗꯤ ꯀꯝꯗꯧꯅ ꯑꯩꯈꯣꯏꯅ ꯊꯣꯛꯂꯤꯕ ꯄ꯭ꯔꯣꯕ꯭ꯂꯦꯝꯁꯦ ꯁꯣꯜꯕ ꯇꯧꯕ ꯉꯝꯗꯣꯏꯅꯣ?" "ꯇꯣꯝꯊꯤꯟ, ꯈꯪꯗꯦ꯫ ꯑꯩꯁꯦ ꯉꯁꯤꯗꯤ ꯀꯣꯛꯁꯦ ꯄꯨꯕ ꯉꯝꯗꯕꯒꯨꯝ ꯇꯧꯋꯦ꯫ ꯑꯩꯅ ꯃꯥꯕꯨ ꯇꯁꯦꯡꯅ ꯋꯥꯍꯜꯂꯕ꯭ꯔꯥ, ꯇꯣꯝꯊꯤꯟ?" "ꯗꯦꯕ, ꯅꯪꯒꯤ ꯋꯥꯍꯪ ꯑꯗꯨꯒꯤ ꯄꯥꯎꯈꯨꯝ ꯑꯩ ꯈꯪꯗꯦ꯫ ꯅꯪꯒꯤ ꯊꯃꯣꯏꯗ ꯀꯔꯤ ꯀꯔꯝꯕ ꯋꯥꯈꯜ ꯂꯩꯕꯅꯣ ꯍꯥꯏꯕ ꯑꯩꯅ ꯈꯪꯕꯁꯨ ꯅꯠꯇꯦ꯫ ꯑꯗꯨꯅ ꯅꯪꯒꯤ ꯋꯥꯍꯪ ꯑꯗꯨꯒꯤ ꯄꯥꯎꯈꯨꯝ ꯑꯩ ꯈꯨꯝꯕ ꯀꯤꯖꯩ꯫ ꯐꯔꯦ, ꯑꯩ ꯊꯝꯃꯒꯦ꯫ ꯅꯪ ꯇꯨꯝꯕꯁꯨ ꯑꯩꯅ ꯊꯨꯒꯥꯏꯔꯦ꯫ ꯑꯗꯨꯒꯤꯗꯤ ꯁꯣꯔꯤ ꯍꯥꯏꯔꯒꯦ꯫ ꯕꯥꯏ, ꯇꯨꯝꯃꯨ꯫ Good night." ꯗꯦꯕ ꯀꯣꯜ ꯑꯗꯨ ꯁꯠ ꯀꯛꯊꯠꯈ꯭ꯔꯦ꯫ ꯑꯗꯨꯒ ꯃꯥꯅ ꯃꯥꯒꯤ ꯈꯥꯡꯂꯤꯕ ꯃꯣꯟ ꯑꯗꯨꯒꯤ ꯃꯈꯥꯗ ꯊꯝꯕ ꯂꯨꯄꯥ 10 ꯆꯠꯄꯤ ꯑꯗꯨ ꯂꯧꯈꯠꯇꯨꯅ ꯃꯈꯨꯠ ꯈꯨꯠꯁꯥꯗꯨꯅ ꯅꯨꯡꯁꯤꯅ ꯅꯥꯟꯕꯤꯔꯤ꯫ ꯑꯁꯨꯝ ꯅꯥꯟꯕꯤꯕꯗꯒꯤ ꯃꯥꯒꯤ ꯃꯤꯠꯇꯒꯤ ꯄꯤꯁꯨ ꯇꯞꯅ ꯁꯤꯟꯊꯔꯛꯏ꯫ ꯑꯗꯨꯕꯨ ꯗꯦꯕ ꯃꯥꯒꯤ ꯃꯄꯤꯗꯨ ꯇꯩꯊꯣꯛꯇ ꯂꯨꯄꯥ 10 ꯑꯗꯨꯗ ꯍꯟꯖꯤꯟ ꯍꯟꯖꯤꯟ ꯅꯥꯟꯗꯨꯅ ꯁꯥꯟꯅꯔꯤ꯫ "ꯑꯩꯅ ꯅꯪꯕꯨ ꯅꯥꯜꯂꯤꯕꯁꯦ ꯅꯪꯕꯨ ꯁꯨꯝꯂꯤꯕꯅꯦ꯫ ꯅꯪꯕꯨ ꯄꯣꯊꯥꯎ ꯍꯥꯏꯗꯨꯅ ꯑꯩꯅ ꯅꯪꯕꯨ ꯁꯨꯝꯕꯅꯦ꯫ ꯅꯪ ꯑꯋꯥꯕ ꯃꯆꯦꯠ ꯑꯃꯠꯇ ꯌꯥꯎꯗꯅ ꯑꯗꯨꯃꯛ ꯄꯣꯊꯥꯗꯨꯅ ꯂꯩꯌꯨꯀꯣ ꯃꯤꯀꯥꯟ꯫ ꯉꯁꯤ ꯑꯩꯅ ꯄꯩꯁꯥ ꯑꯁꯤꯗ ꯅꯪꯃꯛꯅꯤ ꯈꯟꯅ ꯎꯠꯂꯤꯕ ꯅꯨꯡꯁꯤꯕꯁꯦ ꯅꯪ ꯅꯁꯥꯒꯤ ꯅꯃꯥꯡꯗꯗꯤ ꯎꯠꯇꯕ ꯉꯝꯕ ꯑꯣꯏꯖꯒꯦ꯫ ꯅꯪꯒꯤ ꯅꯃꯥꯡꯗ ꯎꯠꯄ ꯊꯣꯛꯂꯕꯗꯤ ꯑꯩꯒꯤ ꯃꯤꯠꯀꯤ ꯄꯤ ꯎꯕꯗ ꯅꯪꯁꯨ ꯁꯣꯏꯗꯅ ꯀꯞꯀꯅꯤ꯫ ꯑꯗꯨꯕꯨ ꯄꯩꯁꯥ ꯑꯁꯤꯅꯗꯤ ꯑꯩꯒꯤ ꯃꯤꯠꯀꯤ ꯄꯤ ꯑꯁꯤ ꯎꯕꯗ ꯇꯩꯊꯣꯛꯅꯤꯡꯂꯕꯁꯨ ꯉꯝꯗꯅ ꯑꯩꯉꯣꯟꯗ ꯇꯔꯨ ꯇꯔꯨ ꯌꯦꯡꯗꯨꯅ ꯂꯩꯕꯁꯤꯅ ꯑꯩꯅ ꯅꯪꯕꯨ ꯅꯨꯡꯁꯤꯕꯒꯤ ꯄꯥꯡꯒꯜ ꯑꯣꯏꯔꯤꯕꯅꯤ꯫ ꯑꯩ ꯅꯪꯕꯨ ꯑꯁꯨꯝ ꯂꯣꯟꯅ ꯅꯨꯡꯁꯤꯖꯒꯦꯀꯣ꯫" ꯋꯥꯁꯤ ꯍꯥꯏꯗꯨꯅ ꯑꯃꯨꯛ ꯅꯨꯡꯁꯤꯅ ꯄꯩꯁꯥ ꯑꯗꯨꯗ ꯅꯥꯜꯂꯒ ꯍꯥꯟꯅꯒꯤ ꯊꯝꯐꯝ ꯃꯣꯟ ꯃꯈꯥ ꯑꯗꯨꯗ ꯊꯝꯈ꯭ꯔꯦ꯫ ꯍꯦꯛ ꯊꯝꯈꯤꯕꯒ ꯃꯈꯣꯡꯗꯨ ꯇꯥꯁꯤꯟꯗꯨꯅ ꯐꯃꯨꯡ ꯃꯌꯥꯏ ꯑꯗꯨꯗ ꯇꯨꯃꯤꯟꯅ ꯐꯝꯗꯨꯅ ꯂꯩ꯫ ꯏꯌꯥꯡ ꯌꯥꯡꯕ ꯃꯥꯟꯕ ꯋꯥꯍꯩ, ꯅꯨꯡꯁꯤꯕ ꯍꯥꯏꯕ ꯈꯣꯟꯊꯣꯛ ꯑꯁꯦ ꯂꯣꯠꯄ ꯊꯤꯡꯕ ꯉꯝꯂꯝꯗ꯭ꯔꯦ꯫ ꯉꯝꯒꯅꯤ ꯈꯟꯅ ꯂꯣꯠꯂꯨꯕ ꯉꯁꯤꯗꯤ ꯃꯤꯠꯂꯨ ꯄꯤꯔꯥꯡ ꯀꯪꯗꯅ ꯋꯥꯅ ꯆꯩꯅꯥ ꯈꯥꯡꯖꯔꯦ꯫ ꯅꯨꯡꯁꯤ ꯍꯥꯏꯔꯒ ꯅꯣꯛꯄꯕꯨꯗꯤ, ꯅꯨꯡꯁꯤꯗꯦ ꯍꯥꯏꯔꯒ ꯀꯞꯆꯕ ꯄꯥꯝꯂꯨꯕ ꯀꯞꯄꯨ, ꯅꯪꯗꯤ ꯃꯤꯀꯨꯞ ꯑꯁꯤꯗ ꯍꯟꯖꯤꯟ ꯍꯟꯖꯤꯟ ꯅꯨꯡꯁꯤꯗꯦ ꯍꯥꯏꯗꯨꯅ ꯁꯤꯟꯊꯧ ꯄꯤꯔꯥꯡꯁꯨ ꯑꯔꯣꯟꯕ ꯋꯥꯍꯩꯒꯤ ꯃꯔꯨꯝꯗ꯫ ꯅꯔꯥꯅꯤ, ꯅꯪꯒꯤ ꯅꯔꯥꯅꯤ꯫ ꯅꯨꯡꯁꯤꯕꯤ ꯃꯥꯒꯤ ꯃꯇꯧꯅ ꯂꯁꯤꯡ ꯃꯐꯣꯟꯒꯨꯝ ꯊꯣꯠꯂꯕ ꯊꯃꯣꯏꯗꯨ ꯅꯨꯡꯁꯤꯕꯤ ꯃꯥꯒꯤ ꯄꯤꯔꯥꯡ꯫ ꯃꯃꯥꯡꯗ ꯊꯃꯣꯏ ꯅꯨꯡꯗꯨꯝ ꯀꯟꯈꯤꯕꯒꯤ ꯄꯤꯔꯥꯡꯅꯤ꯫ ꯊꯃꯣꯏꯅ ꯊꯃꯣꯏꯗ ꯃꯤꯅꯝꯕꯒꯤ꯫ ꯑꯗꯨꯕꯨ ꯃꯤꯠꯂꯨ ꯃꯥꯗꯤ ꯂꯥꯟꯗꯤꯌꯦ꯫ ꯊꯃꯣꯏ ꯃꯥꯁꯨ ꯂꯥꯜꯂꯗ꯭ꯔꯤ꯫ ꯂꯥꯜꯂꯤꯕꯗꯤ ꯃꯤꯅꯝꯂꯨꯕ ꯆꯤꯝꯕꯥꯜ ꯃꯥꯒꯤ ꯃꯔꯥꯜꯅꯤ꯫ ꯃꯤꯅꯝꯕ ꯍꯩꯇꯕ ꯊꯃꯣꯏ ꯑꯃꯗꯤ ꯃꯤꯠꯂꯨꯒꯤ ꯄꯤꯔꯥꯡꯅ ꯆꯤꯟꯕꯥꯜ ꯃꯉꯣꯟꯗ ꯋꯥꯔꯧꯅ ꯍꯥꯏꯅꯤꯡꯕ ꯈꯨꯗꯤꯡ ꯍꯥꯏꯉꯝꯗ ꯁꯤꯟꯊꯔꯛꯄ ꯄꯤꯔꯥꯡꯁꯦ ꯑꯣꯏꯈ꯭ꯔꯦ ꯉꯁꯤꯗꯤ ꯃꯤꯀꯨꯞ ꯑꯁꯤꯗ ꯅꯨꯡꯁꯤꯕꯒꯤ ꯅꯨꯡꯁꯤ ꯄꯤꯔꯥꯡ꯫ ꯃꯊꯪꯒꯤ ꯅꯨꯃꯤꯠꯅꯤ꯫ ꯀꯦꯁꯣꯔ ꯃꯆꯥꯒꯤ ꯃꯅꯥꯛꯇ ꯇꯨꯃꯤꯟ ꯐꯝꯗꯨꯅ ꯂꯩ꯫ ꯇꯥꯟꯖꯥ ꯑꯗꯨꯗ ꯑꯅꯥꯃꯤꯀꯥꯒꯤ ꯃꯈꯨꯠꯇꯨ ꯇꯞꯅ ꯂꯦꯡꯂꯛꯄ ꯑꯗꯨꯗ ꯁ꯭ꯌꯥꯝ ꯄ꯭ꯔꯞ ꯄ꯭ꯔꯞ ꯊꯣꯛꯇꯨꯅ ꯗꯣꯛꯇꯔ ꯑꯃ ꯀꯧꯁꯤꯟꯗꯨꯅ ꯆꯪꯂꯛꯂꯝꯃꯤ꯫ ꯗꯣꯛꯇꯔ ꯑꯗꯨꯅ ꯍꯦꯛ ꯆꯪꯂꯛꯄꯗꯗꯤ ꯑꯅꯥꯃꯤꯀꯥꯗꯨ ꯃꯃꯤꯠꯇꯨ ꯇꯔꯨ ꯇꯔꯨ ꯄꯥꯡꯗꯨꯅ ꯂꯩꯔꯝꯃꯤ꯫ ꯗꯣꯛꯇꯔ ꯑꯗꯨꯅ ꯆꯪꯁꯤꯟꯗꯨꯅ ꯑꯅꯥꯃꯤꯀꯥꯒꯤ ꯍꯛꯆꯥꯡꯗꯨ ꯍꯥꯏꯐꯦꯠ ꯌꯦꯡꯂꯒ BP ꯑꯃꯗꯤ ꯄꯜꯁ ꯔꯦꯠꯅꯆꯤꯡꯕ ꯌꯦꯡꯉꯕ ꯃꯇꯨꯡꯗ ꯍꯥꯏꯔꯛꯂꯝꯃꯤ, "ꯍꯧꯖꯤꯛꯇꯤ ꯑꯉꯥꯡꯁꯤ ꯀꯩꯁꯨ ꯊꯣꯏꯗꯣꯛꯄ ꯈꯨꯗꯣꯡꯊꯤꯅꯤꯡꯉꯥꯏ ꯑꯣꯏꯗ꯭ꯔꯦ꯫ ꯏꯖꯔꯤꯕ ꯍꯤꯗꯥꯛ ꯑꯗꯨꯗ ꯆꯥꯡ ꯅꯥꯏꯅ ꯄꯤꯖꯕꯤꯔꯣ, ꯀꯩꯁꯨ ꯇꯧꯔꯣꯏꯗ꯫" "ꯑꯍꯣꯏ, ꯐꯅꯤ ꯗꯣꯛꯇꯔ꯫" ꯑꯁꯨꯝꯅ ꯗꯣꯛꯇꯔ ꯑꯗꯨꯁꯨ ꯔꯨꯝ ꯑꯗꯨꯗꯒꯤ ꯊꯣꯛꯈ꯭ꯔꯦ꯫ ꯁ꯭ꯌꯥꯝ ꯃꯆꯥꯒꯤ ꯃꯅꯥꯛꯇ ꯅꯛꯅ ꯆꯪꯁꯤꯜꯂꯒ, "ꯏꯆꯥꯕꯨ ꯀꯔꯤ ꯀꯔꯤ ꯅꯨꯡꯉꯥꯏꯇꯕ ꯂꯩꯒꯦ? ꯕꯕꯥꯗ ꯍꯥꯏꯌꯨ꯫" ꯑꯅꯥꯃꯤꯀꯥ ꯃꯉꯛꯇꯨ ꯇꯞꯅ ꯍꯥꯏꯔꯛꯂꯝꯃꯤ꯫ ꯀꯩꯁꯨ ꯇꯧꯗ꯭ꯔꯦ ꯍꯥꯏꯕꯒꯤ ꯃꯑꯣꯡꯅꯤ꯫ ꯑꯗꯨꯕꯨ ꯋꯥꯍꯩ ꯑꯣꯏꯅꯗꯤ ꯀꯔꯤꯁꯨ ꯍꯥꯏꯔꯛꯇ꯭ꯔꯦ꯫ ꯁꯣꯝꯗꯅ ꯁ꯭ꯀꯨꯜ ꯇꯥꯏꯃꯤꯡ ꯌꯧꯔꯛꯄ ꯑꯗꯥꯏꯐꯥꯎ ꯁꯪꯀꯔ ꯃꯪꯗꯨꯅ ꯐꯝꯃꯤ꯫ ꯇꯥꯟꯖꯥ ꯑꯗꯨꯗ ꯁꯪꯀꯔꯒꯤ ꯐꯣꯟꯒꯤ ꯔꯤꯡ ꯑꯗꯨꯁꯨ ꯈꯤꯡꯂꯛꯄ ꯑꯗꯨꯗ ꯁꯪꯀꯔ ꯀꯅꯥꯅꯣ ꯍꯥꯏꯗꯨꯅ ꯌꯦꯡꯕꯗ ꯅꯤꯇꯦꯁꯀꯤ ꯑꯣꯏꯔꯝꯕꯗꯨꯗ ꯁꯠ ꯑꯣꯛꯈꯠꯂꯤ꯫ "ꯍꯜꯂꯣ, ꯃꯍꯥꯁꯣꯏ, ꯅꯪꯅ ꯁ꯭ꯀꯨꯜ ꯂꯥꯛꯄꯗ ꯕꯥꯏꯑꯣꯒꯤ ꯅꯣꯠꯕꯨꯛꯇꯣ ꯑꯝꯇ ꯄꯨꯔꯛꯑꯣ꯫ ꯂꯧꯕ ꯂꯥꯛꯑꯣ, ꯑꯩ ꯁ꯭ꯀꯨꯜ ꯂꯥꯛꯑꯣ꯫" "ꯀꯔꯤꯅꯣ ꯔꯁꯤꯗꯨꯕꯣ? ꯇꯨꯝꯕ ꯍꯧꯒꯠꯂꯛꯄꯗ ꯐꯃꯨꯡꯗꯒ ꯇꯥꯍꯧꯔꯕꯣ? ꯐꯩꯖꯨꯞꯅꯒ ꯈꯨꯝꯂꯥꯛꯄ꯭ꯔꯥ ꯑꯝꯇ ꯌꯦꯡꯉꯨꯍꯦ꯫" ꯐꯥꯒꯤ ꯅꯠꯇꯦ, ꯑꯩ ꯂꯥꯛꯑꯣꯏ ꯍꯥꯏꯕꯅꯤ꯫" "ꯀꯩ ꯐꯤꯂꯝꯒꯤ ꯔꯤꯍꯔꯁꯦꯜꯅꯣ?" "ꯊꯃꯣꯏꯒꯤ ꯅꯤꯡꯉꯥꯏ ꯍꯥꯏꯕ ꯐꯤꯂꯝ ꯑꯗꯨꯒꯤꯅꯤ꯫" "ꯁꯥꯕꯁ, ꯅꯩꯗ꯭ꯔꯤꯕ꯭ꯔꯥ?" "ꯌꯥꯔꯦ, ꯊꯝꯃꯣ, ꯑꯩ ꯁ꯭ꯀꯨꯜ ꯂꯥꯛꯑꯣꯏ꯫ ꯃꯊꯥ ꯉꯥꯏꯍꯥꯛ ꯁꯥꯎꯈꯤꯒꯦ ꯑꯩ꯫" "ꯍꯩ ꯄꯛꯇꯕ, ꯇꯥꯅꯤꯡꯗꯦꯅꯦ꯫ ꯀꯔꯤꯅꯣ ꯃꯔꯝꯗꯨꯗ ꯍꯥꯏꯌꯣ, ꯃꯈꯥ ꯇꯥꯖꯔꯣꯏ꯫" ꯁꯪꯀꯔ ꯁꯣꯔ ꯑꯁꯥꯡꯕ ꯑꯃ ꯍꯣꯟꯗꯣꯛꯂꯒ ꯈꯨꯝꯂꯛꯏ꯫ "ꯑꯅꯥꯃꯤꯀꯥꯗꯣ ꯉꯔꯥꯡ ꯀ꯭ꯂꯥꯁ ꯂꯣꯏꯔꯒ ꯃꯌꯨꯝꯗ ꯍꯟꯕꯗ ꯑꯦꯛꯁꯤꯗꯦꯟ ꯊꯣꯛꯑꯦ ꯍꯥꯏꯌꯦ꯫ ꯍꯧꯖꯤꯛ ꯍꯧꯖꯤꯛ ꯍꯣꯁꯄꯤꯇꯥꯜꯗ ꯂꯩ ꯍꯥꯏꯌꯦ꯫ ꯑꯝꯇ ꯆꯠꯂꯨꯒꯦ ꯇꯧꯕꯅꯤ꯫" "ꯏꯍꯦ, ꯀꯌꯥꯝ ꯊꯤꯅ ꯁꯣꯛꯑꯖꯥꯠꯅꯣ?" "ꯑꯗꯨꯗꯤ ꯈꯪꯗꯦ꯫ ꯅꯪ ꯃꯃꯥꯗꯗꯤ ꯍꯥꯏꯔꯕꯣ?" "ꯃꯃꯥꯗꯣ ꯄꯨꯄꯨꯈꯣꯏꯗ ꯎꯁꯣꯞ ꯂꯩ ꯍꯥꯏꯗꯅ ꯉꯟꯅ ꯆꯠꯈ꯭ꯔꯦ, ꯑꯗꯨꯅ ꯍꯥꯏꯍꯧꯗ꯭ꯔꯦ꯫ ꯅꯊꯟ ꯆꯠꯄ ꯌꯥꯗꯧꯔꯤꯕ꯭ꯔꯣ?" "ꯉꯁꯤꯒꯤꯗꯤ ꯃ꯭ꯔꯤꯒꯥꯂꯤꯅꯤꯒ ꯆꯠꯃꯤꯟꯅꯔꯒꯦ ꯇꯧꯅꯤ꯫" "ꯐꯔꯦ ꯐꯔꯦ, ꯑꯗꯨꯗꯤ ꯆꯠꯂꯨꯔꯣ, ꯊꯝꯃꯦꯀꯣ꯫" ꯑꯁꯤ ꯍꯥꯏꯔꯒ ꯀꯣꯜ ꯑꯗꯨ ꯁꯠ ꯀꯛꯊꯠꯂꯤ꯫ ꯑꯗꯨꯒ ꯁꯪꯀꯔꯗꯤ ꯃ꯭ꯔꯤꯒꯥꯂꯤꯅꯤꯗ ꯀꯣꯜ ꯑꯃꯨꯛ ꯇꯧꯁꯤꯜꯂꯤ꯫ "ꯗꯥ ꯁꯪꯀꯔ, ꯀꯩꯗꯧꯔꯦ?" "ꯍꯣꯁꯄꯤꯇꯥꯜꯗ ꯑꯝꯇ ꯆꯠꯃꯤꯟꯅꯁꯦ꯫ ꯏꯊꯟ ꯆꯠꯄꯗꯣ ꯐꯔꯛ ꯇꯥꯔꯦ꯫" "ꯀꯩꯗꯧꯉꯩꯅꯣ?" "ꯉꯁꯤꯅꯤ, ꯍꯧꯖꯤꯛꯅꯤ꯫ ꯑꯩ ꯂꯣꯏꯁꯤꯟꯕ ꯂꯣꯏꯔꯦ꯫" "ꯑꯩꯁꯦ ꯁ꯭ꯀꯨꯜ ꯆꯠꯅꯕꯗꯤ ꯂꯣꯏꯁꯤꯜꯂꯨꯔꯕꯅꯤ꯫" "ꯐꯔꯦꯅꯦ, ꯂꯥꯛꯑꯣ꯫ ꯑꯩ ꯊꯣꯡꯒꯥꯜꯗ ꯉꯥꯏꯔꯝꯃꯒꯦ꯫" "Thank you. ꯊꯝꯃꯦꯀꯣ꯫" "ꯊꯦꯡꯗ꯭ꯔꯁꯨ ꯌꯥꯔꯦ꯫" ꯑꯁꯨꯝꯅ ꯐꯣꯟꯗꯨ ꯊꯝꯅꯈ꯭ꯔꯦ꯫ ꯗꯦꯕꯁꯨ ꯃꯄꯥꯒꯤ ꯉꯥꯡꯕ ꯁꯛꯄ ꯑꯗꯨ ꯇꯥꯅꯤꯡꯗ꯭ꯔꯗꯨꯅ ꯁ꯭ꯀꯨꯜꯒꯤ ꯗ꯭ꯔꯦꯁ ꯁꯦꯠꯆꯜꯂꯒ ꯊꯣꯔꯛꯂꯝꯃꯤ꯫ ꯃꯄꯥ ꯏꯕꯨꯡꯉꯣ ꯀꯦꯁꯣꯔꯁꯨ ꯁꯨꯃꯥꯡꯗ ꯂꯩꯔꯝꯕꯗꯨꯗ ꯗꯦꯕ ꯃꯁꯥꯗꯨ ꯏꯇꯟ ꯇꯟꯖꯜꯂꯤ꯫ "ꯍꯩ, ꯏꯆꯥ ꯁꯣꯁꯦꯜ ꯋꯥꯀꯔꯕꯨ ꯆꯥꯛꯀ ꯆꯥꯔꯕ꯭ꯔꯣ?" "ꯕꯕꯥ, ꯍꯥꯎꯅꯦ꯫" "ꯆꯥꯛ ꯍꯥꯏꯁꯦ ꯀꯩꯅꯣ?" ꯃꯆꯥꯒꯤ ꯋꯥꯍꯪ ꯑꯗꯨꯗ ꯀꯦꯁꯣꯔ ꯃꯃꯤꯠꯇ ꯂꯥꯎꯊꯣꯛꯇꯨꯅ ꯌꯦꯡꯂꯒ, "ꯑꯦ, ꯃꯤꯌꯥꯝꯒꯤ ꯊꯕꯛ ꯇꯧꯕꯗ ꯏꯆꯥꯗꯤ ꯆꯥꯛꯀ ꯃꯁꯛ ꯈꯪꯗ꯭ꯔꯕ ꯑꯣꯏꯔꯦ?" "ꯑꯁ, ꯂꯥꯏꯔꯤꯛ ꯄꯥꯕꯗꯅꯦ꯫" "ꯈꯪꯗꯦ ꯕꯕꯥ, ꯑꯩꯒꯤ ꯃꯤꯠꯁꯦ ꯂꯥꯏꯔꯤꯛ ꯃꯌꯦꯛꯇ ꯎꯗꯨꯅ ꯂꯩꯔꯦ꯫ ꯌꯨꯝꯊꯪꯅꯕꯅ ꯁꯦꯝꯖꯤꯟꯈ꯭ꯔꯕ ꯃꯥꯜꯂꯦ꯫" "ꯑꯦ, ꯌꯦꯡꯉꯨꯅꯦꯍꯦ ꯃꯁꯤꯕꯣ!" ꯗꯦꯕ ꯃꯈꯥ ꯑꯃꯨꯛ ꯇꯥꯔꯝꯗ ꯃꯥꯒꯤ ꯒꯥꯔꯤ ꯑꯗꯨ ꯊꯧꯗꯨꯅ ꯍꯣꯁꯄꯤꯇꯥꯜ ꯇꯝꯅ ꯂꯥꯛꯂꯝꯃꯤ꯫ ꯉꯥꯏꯍꯥꯛꯀꯤ ꯃꯇꯨꯡꯗꯗꯤ ꯃ꯭ꯔꯤꯒꯥꯂꯤꯅꯤꯒ ꯁꯪꯀꯔꯒꯁꯨ ꯍꯣꯁꯄꯤꯇꯥꯜ ꯌꯧꯔꯗꯨꯅ ꯃ꯭ꯔꯤꯒꯥꯂꯤꯅꯤꯅ ꯑꯅꯥꯃꯤꯀꯥꯒꯤ ꯔꯨꯝ ꯑꯗꯨ ꯑꯅꯥꯃꯤꯀꯥꯒꯤ ꯃꯄꯥꯗ ꯀꯣꯜ ꯇꯧꯗꯨꯅ ꯍꯪꯂꯕ ꯃꯇꯨꯡ ꯔꯨꯝ ꯑꯗꯨꯗ ꯆꯪꯂꯛꯂꯝꯃꯤ꯫ ꯃꯗꯨ ꯎꯕꯗ ꯁ꯭ꯌꯥꯝꯅ, "ꯏꯆꯥꯁꯤꯡ ꯂꯥꯛꯂꯕ꯭ꯔꯥ?" "ꯍꯣꯏ ꯕꯕꯥ꯫" ꯁ꯭ꯌꯥꯝ ꯁꯪꯀꯔꯗ ꯍꯥꯏꯐꯦꯠ ꯌꯦꯡꯂꯒ, ꯃꯥꯅ ꯅꯕꯨꯡꯂꯣ ꯏꯕꯦꯝꯃ? ꯑꯧ, ꯃꯥꯅꯦ ꯕꯕꯥ꯫ ꯐꯔꯦ ꯐꯔꯦ, ꯏꯆꯥꯁꯤꯡ ꯂꯥꯛꯄ ꯌꯥꯝꯅ ꯅꯨꯡꯉꯥꯏꯔꯦ꯫ ꯏꯕꯦꯝꯃꯒ ꯉꯥꯏꯍꯥꯛ ꯋꯥꯔꯤꯒ ꯁꯥꯔꯝꯃꯨ꯫ ꯏꯄꯥꯅꯦ ꯍꯤꯗꯥꯛ ꯑꯃꯇ ꯂꯧꯔꯨꯒꯦ꯫ ꯌꯥꯅꯤ ꯕꯕꯥ, ꯍꯤꯗꯥꯛꯇꯣ ꯑꯩ ꯂꯧꯖꯔꯨꯒꯦ꯫ ꯌꯥꯔꯦ ꯌꯥꯔꯦ, ꯏꯆꯥꯒ ꯋꯥꯔꯤ ꯁꯥꯟꯅꯔꯝꯃꯨ, ꯏꯄꯥ ꯑꯗꯨꯝ ꯂꯧꯔꯒꯦ꯫ ꯑꯁꯤ ꯍꯥꯏꯔꯒ ꯁ꯭ꯌꯥꯝꯁꯨ ꯑꯃꯨꯛ ꯊꯣꯛꯈ꯭ꯔꯦ꯫ ꯃ꯭ꯔꯤꯒꯥꯂꯤꯅꯤꯅ ꯁ꯭ꯇꯨꯜ ꯑꯃ ꯂꯧꯊꯣꯛꯂꯒ ꯁꯪꯀꯔꯗ ꯐꯝꯍꯜꯂꯤ꯫ ꯑꯗꯨꯒ ꯃꯥꯅ ꯐꯃꯨꯡꯗ ꯐꯝꯊꯩ꯫ ꯅꯁꯥ ꯀꯩꯁꯨ ꯇꯧꯗ꯭ꯔꯕꯣ ꯅꯪꯕꯣ? ꯀꯩꯁꯨ ꯇꯧꯗ꯭ꯔꯦ꯫ ꯅꯣꯏꯗꯤ ꯁ꯭ꯀꯨꯜ ꯆꯠꯇ꯭ꯔꯕꯣ? ꯈꯨꯁꯤꯕꯨꯗꯤ ꯆꯠꯈꯤꯕꯅꯤ꯫ ꯑꯅꯥꯃꯤꯀꯥ ꯁꯪꯀꯔꯗ ꯑꯃꯨꯛ ꯌꯦꯡꯂꯛꯂꯒ, ꯗꯥ ꯁꯪꯀꯔ, ꯅꯪꯁꯨ ꯑꯩꯅ ꯃꯔꯝ ꯑꯣꯏꯔꯒ ꯁ꯭ꯀꯨꯜ ꯆꯠꯍꯟꯗ꯭ꯔꯦ ꯇꯧꯔꯤꯁꯦ꯫ ꯑꯗꯨꯒꯤꯕꯨ ꯑꯩꯒꯤꯗꯤ ꯅꯪꯅ ꯍꯦꯟꯅ ꯃꯔꯨ ꯑꯣꯏꯕꯒꯤꯅꯤ꯫ ꯁ꯭ꯀꯨꯜ ꯍꯥꯏꯗꯨꯅ ꯍꯌꯦꯡ ꯆꯠꯂꯁꯨ ꯌꯥꯏ꯫ ꯑꯗꯨꯕꯨ ꯉꯁꯤꯁꯦ ꯑꯩꯅ ꯂꯥꯛꯍꯧꯗ꯭ꯔꯗꯤ ꯃꯇꯨꯡ ꯇꯟꯖꯥ ꯑꯃꯃꯨꯛ ꯐꯪꯒꯗꯕ ꯃꯥꯟꯗꯕ꯫ ꯇꯟꯖꯥ ꯑꯗꯨꯗ ꯃ꯭ꯔꯤꯒꯥꯂꯤꯅꯤ ꯃꯥꯒꯤ ꯐꯣꯟꯗ ꯂꯧꯊꯣꯛꯂꯒ ꯐꯠ ꯐꯠ ꯍꯥꯏꯔꯒ ꯍꯥꯏꯔꯛꯏ, "ꯑꯩꯒꯤ ꯅꯦꯠꯁꯦ ꯌꯥꯗ꯭ꯔꯦ, ꯅꯣꯏꯅꯤ ꯑꯝꯇ ꯋꯥꯔꯤ ꯁꯥꯟꯅꯔꯝꯃꯣ, ꯑꯩ ꯐꯣꯟ ꯑꯝꯇ ꯇꯧꯔꯨꯒꯦ꯫" "ꯌꯥꯝꯅꯗꯤ ꯂꯥꯞꯈꯤꯅꯨꯀꯣ꯫" "ꯍꯣꯏ꯫" ꯃ꯭ꯔꯤꯒꯥꯂꯤꯅꯤꯅ ꯊꯣꯛꯈꯤꯕꯒ ꯁꯪꯀꯔ ꯑꯅꯥꯃꯤꯀꯥꯗ ꯑꯃꯨꯛ ꯑꯣꯟꯁꯤꯜꯂꯛꯂꯝꯃꯤ꯫ ꯑꯅꯥꯃꯤꯀꯥ ꯇꯞꯅ ꯍꯥꯏꯔꯛꯏ, "ꯑꯩ ꯌꯥꯝꯅꯁꯨ ꯅꯨꯡꯁꯤꯕꯤꯅꯨꯗ, ꯗꯥ ꯁꯪꯀꯔ꯫" "ꯃꯗꯨꯅ ꯅꯪꯒꯤ ꯋꯥꯅꯤ꯫ ꯑꯗꯨꯕꯨ ꯑꯩꯒꯤ ꯋꯥꯗꯤ ꯍꯥꯟꯅꯁꯨ ꯍꯥꯏꯕꯗꯣ, ꯅꯪꯅ ꯅꯨꯡꯁꯤꯗ꯭ꯔꯁꯨ ꯑꯩꯅꯗꯤ ꯑꯗꯨꯃꯛ ꯅꯨꯡꯁꯤꯖꯒꯦ ꯍꯥꯏꯗꯨꯅ꯫ ꯑꯗꯨꯅ ꯅꯪꯅ ꯑꯩꯕꯨ ꯅꯨꯡꯁꯤꯕ ꯅꯨꯡꯁꯤꯗꯕ ꯍꯥꯏꯗꯨꯅ ꯑꯃ ꯑꯣꯏꯔꯒ, ꯑꯩꯅ ꯅꯪꯕꯨ ꯅꯨꯡꯁꯤꯕꯗꯤ ꯑꯊꯤꯡꯕ ꯄꯤꯕꯤꯒꯅꯨ꯫" ꯁꯪꯀꯔꯒꯤ ꯋꯥꯗꯨꯗ ꯑꯅꯥꯃꯤꯀꯥꯒꯤ ꯃꯃꯤꯠꯇꯒꯤ ꯃꯄꯤꯁꯨ ꯇꯞꯅ ꯁꯤꯟꯊꯔꯛꯏ꯫ ꯃꯇꯧ ꯑꯗꯨꯗ ꯁꯪꯀꯔꯅ ꯅꯣꯛꯐꯦꯠ ꯇꯧꯅ ꯑꯅꯥꯃꯤꯀꯥꯒꯤ ꯃꯄꯤ ꯑꯗꯨꯕꯨꯁꯨ ꯇꯩꯊꯣꯛꯄꯤꯔꯤ꯫ "ꯀꯞꯀꯅꯨ, ꯅꯪꯅ ꯀꯞꯄꯁꯦ ꯑꯩꯒꯤ ꯊꯃꯣꯏꯗ ꯆꯩꯅꯥ ꯑꯃ ꯐꯥꯎꯕꯒꯨꯝ ꯇꯧꯏ꯫ ꯅꯪꯅ ꯀꯞꯀꯦ ꯍꯥꯏꯔꯕꯁꯨ ꯑꯩ ꯂꯩꯇꯕ ꯃꯇꯝꯗ ꯀꯞꯄꯨ꯫ ꯍꯧꯖꯤꯛꯀꯤꯗꯤ ꯅꯪ ꯀꯞꯀꯅꯨ꯫" ꯇꯟꯖꯥ ꯑꯗꯨꯗ ꯗꯦꯕꯁꯨ ꯔꯤꯁꯦꯞꯁꯅꯤꯁ ꯑꯃꯗ ꯑꯅꯥꯃꯤꯀꯥꯒꯤ ꯔꯨꯝ ꯑꯗꯨ ꯍꯪꯂꯒ ꯂꯥꯛꯂꯝꯃꯤ꯫ ꯃꯈꯨꯠꯇꯁꯨ ꯄꯣꯂꯤꯊꯤꯟ ꯑꯃ ꯄꯥꯏꯔꯗꯨꯅ ꯅꯣꯛꯃꯤ ꯅꯣꯛꯃꯤ ꯇꯧꯗꯨꯅ ꯀꯥꯔꯛꯂꯝꯃꯤ꯫ ꯃꯥꯅ ꯀꯥꯔꯛꯄꯒ ꯇꯥꯛꯂꯛꯄ ꯔꯨꯝ ꯑꯗꯨ ꯌꯧꯕꯒ ꯆꯪꯒꯦ ꯍꯥꯏꯗꯨꯅ ꯇꯧꯕꯒ ꯃꯅꯨꯡꯗ ꯋꯥꯔꯤ ꯁꯥꯔꯤꯕꯗꯨ ꯇꯥꯔꯛꯏ꯫ ꯃꯗꯨꯗ ꯗꯦꯕ ꯊꯥꯗꯔꯤꯕ ꯄꯔꯗꯥ ꯑꯗꯨ ꯍꯥꯏꯐꯦꯠ ꯍꯥꯏꯗꯣꯛꯇꯨꯅ ꯌꯦꯡꯉꯨꯕꯗ ꯁꯪꯀꯔꯗꯨ ꯑꯅꯥꯃꯤꯀꯥꯅ ꯍꯤꯞꯂꯤꯕ ꯐꯃꯨꯡ ꯑꯗꯨꯗ ꯐꯝꯗꯨꯅ ꯂꯩꯔꯤ꯫ ꯃꯇꯧ ꯑꯗꯨ ꯗꯦꯕ ꯌꯦꯡꯗꯨꯅ ꯂꯩꯕ ꯉꯝꯗ꯭ꯔꯦ꯫ ꯈꯪꯍꯧꯗꯅ ꯃꯥꯒꯤ ꯃꯤꯠꯂꯨꯗꯒꯤ ꯄꯤꯔꯥꯡꯁꯨ ꯁꯤꯟꯊꯔꯛꯏ꯫ ꯃꯤꯀꯨꯞ ꯑꯁꯤꯗ ꯁꯤꯟꯊꯔꯛꯄ ꯃꯥꯒꯤ ꯄꯤꯔꯥꯡ ꯑꯁꯤ ꯀꯂꯛ ꯄꯤꯔꯥꯡꯅꯤ ꯍꯥꯏꯒꯗ꯭ꯔꯥ? ꯅꯠꯇꯦ, ꯅꯨꯡꯁꯤꯕꯤ ꯃꯥꯒꯤ ꯌꯥꯏꯐꯅꯕꯅꯤ ꯈꯟꯗꯨꯅ ꯇꯧꯈꯤꯕ ꯊꯕꯛ ꯑꯁꯤꯒꯤ ꯃꯍꯩ ꯌꯥꯜꯂꯦ ꯈꯟꯗꯨꯅ ꯁꯤꯟꯊꯔꯛꯄ ꯃꯥꯒꯤ ꯊꯃꯣꯏꯒꯤ ꯑꯄꯦꯟꯕ ꯃꯄꯥꯎꯅꯤ ꯃꯤꯠꯂꯨꯒꯤ ꯄꯤꯔꯥꯡ꯫ ꯇꯥꯟꯖꯥ ꯑꯗꯨꯗ ꯂꯥꯞꯇꯛꯅ ꯃ꯭ꯔꯤꯒꯥꯂꯤꯅꯤꯁꯨ ꯂꯥꯛꯄꯗ ꯊꯣꯡꯖꯤꯜꯄꯥꯟꯗ ꯗꯦꯕ ꯂꯩꯕꯗꯨ ꯎꯔꯗꯨꯅ ꯆꯠꯄꯗꯨ ꯂꯦꯞꯂꯒ ꯇꯨꯃꯤꯟ ꯌꯦꯡꯗꯨꯅ ꯂꯩ꯫ ꯗꯦꯕ ꯃꯈꯨꯠ ꯑꯗꯨꯅ ꯃꯄꯤ ꯑꯗꯨ ꯐꯠ ꯐꯠ ꯅꯥꯟꯗꯨꯅ ꯇꯩꯊꯣꯛꯂꯒ ꯃꯈꯣꯡꯗꯨ ꯊꯥꯡꯗꯨꯅ ꯀꯨꯝꯊꯔꯛꯏ꯫ ꯃꯤꯀꯨꯞ ꯑꯗꯨꯗ ꯗꯦꯕꯀꯤ ꯅꯥꯄꯗ ꯃꯈꯜ ꯑꯃꯠꯇꯒꯤ ꯈꯣꯟꯖꯦꯜ ꯇꯥꯈꯤꯗ꯭ꯔꯦ꯫ ꯃ꯭ꯔꯤꯒꯥꯂꯤꯅꯤꯁꯨ ꯗꯦꯕꯅ ꯆꯠꯂꯤꯕ ꯑꯗꯨꯒꯤ ꯃꯇꯨꯡ ꯇꯞꯅ ꯇꯞꯅ ꯏꯟꯅꯔꯛꯂꯝꯃꯤ꯫ ꯗꯦꯕꯁꯨ ꯃꯈꯣꯡꯗꯣ ꯑꯁꯨꯝ ꯊꯥꯡꯗꯨꯅ ꯂꯥꯛꯂꯒ ꯃꯥꯒꯤ ꯒꯥꯔꯤ ꯈꯥꯝꯐꯝ ꯑꯗꯨ ꯅꯠꯇꯕꯤꯗ ꯐꯨꯠꯄꯥꯠ ꯑꯗꯨꯗ ꯁꯨꯝ ꯆꯠꯂꯒ ꯆꯞ ꯂꯦꯞꯄꯤ꯫ ꯃꯈꯨꯠꯅ ꯄꯥꯏꯔꯛꯄ ꯄꯣꯂꯤꯊꯤꯟ ꯑꯗꯨꯁꯨ ꯑꯃꯨꯛ ꯊꯥꯡꯒꯠꯇꯨꯅ ꯌꯦꯡꯖꯔꯤ꯫ ꯁꯦꯀꯦꯟ ꯈꯔ ꯄꯣꯂꯤꯊꯤꯟ ꯑꯗꯨꯗ ꯌꯦꯡꯂꯕ ꯃꯇꯨꯡꯗ ꯗꯦꯕ ꯄꯥꯏꯔꯤꯕ ꯄꯣꯂꯤꯊꯤꯟ ꯑꯗꯨ ꯗ꯭ꯔꯦꯟ ꯑꯗꯨꯗ ꯊꯥꯗꯈꯤꯔꯝꯃꯤ꯫ ꯑꯗꯨꯒ ꯃꯃꯥꯏ ꯑꯗꯨ ꯃꯈꯨꯠ ꯑꯅꯤꯗꯨꯅ ꯈꯨꯝꯖꯤꯜꯂꯒ ꯋꯥꯜ ꯑꯗꯨꯗ ꯉꯥꯊꯗꯨꯅ ꯂꯦꯞꯄꯤ꯫ ꯏꯉꯥꯟ ꯉꯥꯟꯅ ꯂꯩꯔꯝꯕ ꯑꯇꯤꯌꯥꯁꯨ ꯗꯦꯕꯒꯤ ꯑꯋꯥꯕꯗ ꯁꯔꯨꯛ ꯌꯥꯔꯤ ꯍꯥꯏꯕꯒꯨꯝ ꯏꯃꯝ ꯃꯝꯁꯤꯟꯈ꯭ꯔꯦ ꯃꯤꯀꯨꯞ ꯑꯁꯤꯗ꯫ ꯃꯀꯥ ꯂꯥꯝꯅ ꯍꯥꯏꯅ ꯍꯨꯝꯅ ꯁꯤꯠꯂꯝꯕ ꯅꯨꯡꯁꯤꯠꯁꯨ ꯂꯦꯞꯈ꯭ꯔꯦ ꯍꯧꯖꯤꯛꯇꯤ꯫ ꯗꯦꯕꯒꯤ ꯊꯃꯣꯏꯒꯤ ꯑꯋꯥꯕꯗꯨ ꯍꯨꯝꯗꯨꯅ ꯄꯨꯕ ꯉꯝꯂꯔꯣꯏ ꯍꯥꯏꯕꯒꯨꯝ꯫ ꯁꯦꯀꯦꯟ ꯈꯔ ꯃꯃꯥꯏꯗꯨ ꯈꯨꯝꯖꯤꯟꯗꯨꯅ ꯂꯩꯔꯕ ꯃꯇꯨꯡ, ꯗꯦꯕ ꯃꯈꯨꯠꯇꯨ ꯇꯞꯅ ꯂꯧꯊꯣꯛꯂꯒ ꯃꯥꯒꯤ ꯄꯣꯀꯦꯠꯇꯒꯤ ꯂꯨꯄꯥ 10ꯗꯨ ꯑꯃꯨꯛ ꯂꯧꯊꯣꯛꯏ꯫ ꯑꯗꯨꯒ ꯅꯨꯡꯁꯤꯅ ꯌꯦꯡꯉꯤ꯫ "ꯃꯤꯀꯥ, ꯑꯩ ꯉꯁꯤꯗꯤ ꯄꯦꯜꯂꯦ꯫ ꯑꯩꯒꯤ ꯊꯃꯣꯏꯁꯤꯅ ꯄꯦꯟꯖꯕ ꯍꯦꯟꯃꯟꯕꯅ ꯑꯩꯒꯤ ꯃꯤꯠꯇꯒꯤ ꯄꯤꯁꯨ ꯂꯦꯞꯇꯅ ꯆꯦꯟꯊꯔꯛꯏ꯫ ꯅꯪ ꯌꯥꯏꯐꯕꯤꯗ ꯑꯣꯏꯌꯨꯀꯣ꯫" ꯇꯧꯔꯤꯕ ꯃꯇꯧ ꯑꯗꯨꯗ ꯃ꯭ꯔꯤꯒꯥꯂꯤꯅꯤ ꯊꯃꯣꯏ ꯌꯧꯅ ꯆꯪꯈ꯭ꯔꯦ꯫ ꯃꯤꯀꯨꯞ ꯑꯗꯨꯗ ꯆꯪꯁꯤꯟꯗꯨꯅ ꯗꯦꯕꯒꯤ ꯃꯤꯠꯂꯨ ꯄꯤꯔꯥꯡ ꯑꯗꯨꯁꯨ ꯇꯩꯊꯣꯛꯅꯤꯡꯕ ꯄꯣꯛꯂꯔꯦ꯫ ꯑꯗꯨꯕꯨ ꯉꯝꯗ꯭ꯔꯦ꯫ ꯃꯔꯨꯞ ꯑꯃ ꯑꯣꯏꯔꯕꯁꯨ ꯗꯦꯕꯒꯤ ꯃꯤꯠꯀꯤ ꯄꯤ ꯇꯩꯊꯣꯛꯂꯨꯕ ꯑꯣꯏꯊꯣꯛꯇ꯭ꯔꯦ꯫ ꯗꯦꯕꯒꯤ ꯃꯤꯠꯇꯒꯤ ꯄꯤ ꯑꯗꯨꯁꯨ ꯎꯍꯜꯂꯔꯣꯏ ꯈꯟꯕꯒꯨꯝ ꯃꯪꯗꯨꯅ ꯂꯩꯔꯝꯕ ꯑꯇꯤꯌꯥꯁꯨ ꯅꯣꯡ ꯑꯣꯏꯅ ꯇꯞꯅ ꯇꯞꯅ ꯆꯨꯊꯔꯛꯂꯦ꯫ ꯇꯞꯅ ꯇꯞꯅ ꯇꯥꯔꯤꯕ ꯅꯣꯡꯂꯤꯛ ꯑꯗꯨꯒ ꯗꯦꯕꯒꯤ ꯊꯃꯣꯏꯗ ꯍꯨꯜꯂꯤꯕ ꯅꯨꯡꯁꯤꯕꯒꯤ ꯏꯍꯨꯜꯒ ꯌꯥꯟꯁꯤꯟꯅꯗꯨꯅ ꯊꯣꯛꯂꯔꯦ ꯃꯤꯀꯨꯞ ꯑꯗꯨꯗ ꯅꯨꯡꯁꯤꯕꯒꯤ ꯏꯆꯥꯎ꯫ ꯅꯣꯡ ꯈꯔ ꯈꯖꯤꯛ ꯀꯜꯂꯛꯄꯗꯨꯗ ꯃ꯭ꯔꯤꯒꯥꯂꯤꯅꯤꯗꯤ ꯍꯣꯁꯄꯤꯇꯥꯜ ꯃꯅꯨꯡꯗ ꯆꯪꯁꯤꯟꯈ꯭ꯔꯦ꯫ ꯑꯗꯨꯕꯨ ꯗꯦꯕꯗꯤ ꯑꯗꯨꯃꯛ ꯂꯦꯞꯇꯨꯅ ꯂꯩꯍꯧꯏ꯫ ꯉꯥꯏꯍꯥꯛꯀꯤ ꯃꯇꯨꯡꯗꯗꯤ ꯂꯦꯞꯇꯅ ꯆꯨꯔꯛꯄ ꯅꯣꯡ ꯑꯗꯨꯅꯁꯨ ꯗꯦꯕꯒꯤ ꯃꯁꯥ ꯄꯨꯝꯕ ꯄꯨꯡꯆꯣꯠ ꯆꯣꯠꯂꯦ꯫ ꯁ꯭ꯀꯨꯜꯗꯁꯨ ꯖꯦꯛ, ꯖꯣꯟꯁꯟ ꯂꯣꯏꯅꯅ ꯇꯣꯝꯊꯤꯟ ꯃꯈꯣꯏ ꯑꯍꯨꯝꯁꯨ ꯋꯥꯔꯤ ꯁꯥꯟꯅꯔꯤ꯫ ꯖꯦꯛꯅ, "ꯗꯦꯕꯁꯦ ꯍꯟꯗꯛꯇꯤ ꯌꯥꯝ ꯍꯣꯡꯉꯦ꯫" ꯖꯣꯟꯁꯟꯅ, "ꯍꯣꯡꯉꯁꯨ ꯃꯥꯒꯤ ꯁꯦꯒ ꯃꯥꯏꯒꯁꯦ ꯈꯔ ꯍꯥꯏꯔꯗꯤ ꯐꯗꯧꯅꯦ꯫" ꯖꯦꯛꯅ, "ꯑꯗꯨꯅꯦ, ꯍꯣꯏ ꯁ꯭ꯋꯥꯏꯗ ꯃꯥꯏ ꯁ꯭ꯋꯥꯏꯗ ꯆꯨꯞꯆꯥꯞ ꯕꯟ ꯀꯔꯣꯗ ꯂꯩꯕꯁꯤꯗꯅꯦ ꯀꯣꯛꯀ ꯉꯥꯎꯔꯤꯁꯦ꯫" ꯖꯣꯟꯁꯟꯅ, "ꯌꯥꯔꯣꯏ, ꯃꯥꯒꯤ ꯍꯩꯅꯕꯤꯁꯦ ꯄꯤꯁꯛ ꯄꯤꯛꯂꯤꯀꯥꯟꯗꯒꯤ, ꯌꯥꯔꯣꯏ, ꯃꯥꯒꯤ ꯍꯩꯅꯕꯤꯁꯦ ꯄꯤꯁꯛ ꯄꯤꯛꯂꯤꯀꯥꯟꯗꯒꯤ ꯂꯣꯏꯅꯔꯛꯄꯅꯤ, ꯌꯥꯔꯣꯏ꯫" ꯁꯥꯟꯅꯔꯤꯕ ꯋꯥꯔꯤ ꯑꯗꯨꯗ ꯇꯣꯝꯊꯤꯟ ꯁꯨꯡꯌꯥꯎ ꯌꯥꯎꯗꯕ ꯑꯗꯨꯗ ꯖꯦꯛꯅ ꯈꯪꯍꯥꯏ ꯍꯥꯏꯔꯛꯏ, "ꯍꯩꯃꯥ ꯁ꯭ꯋꯥꯏ, ꯀꯩꯗꯧꯔꯤꯅꯣ?" ꯇꯣꯝꯊꯤꯟ ꯏꯇꯞ ꯇꯞꯅ, "ꯀꯩꯁꯨ ꯇꯧꯗꯦꯗ꯫" ꯖꯣꯟꯁꯟꯅ, "ꯍꯟꯗꯛ ꯃꯔꯛꯁꯦ ꯗꯦꯕꯗ ꯅꯠꯇꯦ, ꯅꯪꯁꯨ ꯌꯥꯝ ꯍꯣꯡꯉꯤꯀꯣ ꯃꯍꯥꯁꯣꯏ꯫ ꯇꯥꯅꯤꯡꯗꯦꯗ ꯃꯗꯨꯁꯨ ꯗꯣ꯫ ꯅꯣꯏ ꯑꯅꯤ ꯑꯃꯅ ꯃꯤꯒꯤ ꯁꯤꯇ꯭ꯔ ꯌꯦꯡ ꯂꯩꯔꯕ ꯀꯩꯅꯣ?" ꯖꯦꯛꯅ, "ꯍꯥꯏꯁꯨ ꯍꯥꯏꯕꯅꯤ, ꯍꯧꯖꯤꯛꯀꯥꯟꯁꯤ ꯒꯦ ꯃꯁꯤꯡ ꯌꯥꯝꯕꯁꯤꯗ ꯒꯦꯔꯥꯏ ꯄꯨꯡꯁꯨ ꯁꯨꯅꯈ꯭ꯔꯦ꯫ ꯑꯗꯨꯅ ꯅꯣꯏ ꯑꯅꯤꯁꯤ ꯄꯨꯜꯂꯒ ꯁꯨꯔꯖꯥꯠꯂꯣ ꯇꯧꯔꯤꯁꯤꯕꯣ?" ꯖꯦꯛꯀꯤ ꯋꯥꯗ ꯇꯣꯝꯊꯤꯟ ꯖꯦꯛꯇ ꯈꯪꯏꯟ ꯏꯟꯗꯨꯅ ꯍꯥꯏꯔꯛꯏ, "ꯍꯩ, ꯁꯟꯅꯤꯡ ꯍꯟꯕ ꯃꯥꯟꯕ, ꯁꯟ ꯍꯨꯔꯥꯟꯕ, ꯍꯩꯅꯗꯦꯍꯦ ꯅꯪꯕꯣ꯫" ꯖꯣꯟꯁꯟꯅ, "ꯏꯁ, ꯁꯥꯎꯔꯤꯁꯤꯗꯤ꯫" ꯇꯣꯝꯊꯤꯟꯅ, "ꯑꯗꯨꯗꯤ ꯅꯣꯏ ꯑꯅꯤꯁꯨ ꯃꯤꯒꯤ ꯁꯤꯇ꯭ꯔ ꯌꯥꯝ ꯌꯦꯡꯉꯦ, ꯆꯤꯡꯅꯔꯦ꯫" ꯖꯦꯛꯅ, "ꯅꯪꯅ ꯈꯜꯂꯤꯗꯣ ꯆꯨꯝꯂꯕꯅꯤ, ꯅꯠꯇ꯭ꯔꯅꯦ, ꯗꯥꯔꯂꯤꯡ?" ꯖꯦꯛꯅ ꯃꯔꯩꯗꯨ ꯈꯔ ꯀꯣꯜꯂꯞ ꯇꯧꯅ ꯍꯥꯏꯔꯛꯄꯅꯤ꯫ ꯖꯣꯟꯁꯟꯁꯨ ꯌꯥꯝ ꯔꯣꯃꯥꯟꯇꯤꯛ ꯑꯣꯏꯕ ꯃꯨꯠꯇꯒ ꯈꯨꯝꯂꯛꯂꯝꯃꯤ, "ꯅꯠꯂꯦ, ꯃꯥꯏ ꯗꯥꯔꯂꯤꯡ, ꯑꯣꯔꯦꯍꯦ꯫ ꯑꯩꯒꯤ ꯃꯤꯠꯁꯦ ꯄꯦꯟꯁꯤꯅꯔ ꯈꯨꯗꯣꯝꯕꯤꯁꯤꯅꯔ ꯑꯃ ꯊꯤꯟꯖꯤꯜꯂꯒ ꯀꯣꯊꯣꯛꯆꯔꯒꯦ꯫" ꯇꯣꯝꯊꯤꯟꯅ ꯈꯪꯍꯥꯏ ꯍꯥꯏꯔꯛꯄꯅꯤ꯫ ꯇꯣꯝꯊꯤꯟꯒꯤ ꯃꯇꯧꯗꯨꯗ ꯖꯦꯛꯀ ꯖꯣꯟꯁꯟꯒꯁꯨ ꯋꯥ ꯋꯥ ꯅꯣꯛꯂꯝꯃꯤ꯫ ꯑꯗꯨꯕꯨ ꯇꯣꯝꯊꯤꯟꯗꯤ ꯄꯨꯟꯁꯤꯕꯨ ꯈꯟꯖꯤꯜꯂꯨꯕꯗ ꯑꯀꯤꯕ ꯄꯣꯛꯂꯤ꯫ ꯉꯁꯤ ꯊꯦꯡꯅꯔꯤꯕ ꯄꯨꯝꯕꯁꯦ ꯃꯇꯝ ꯃꯥꯒꯤ ꯂꯦꯞꯇ ꯈꯣꯡꯆꯠꯅ ꯑꯃꯃꯝꯇ ꯑꯣꯏꯅ ꯇꯣꯉꯥꯟ ꯇꯣꯉꯥꯟꯅ ꯑꯁꯤꯕ ꯃꯥꯒꯤ ꯏꯄꯥꯛꯇ ꯏꯇꯤꯟꯗꯨꯅ ꯂꯩꯈ꯭ꯔꯅꯤ ꯈꯟꯕꯗ꯫ ꯁꯣꯝꯗꯅ ꯁꯪꯀꯔꯒ ꯄ꯭ꯔꯤꯒꯥꯂꯤꯅꯤꯒꯁꯨ ꯑꯅꯥꯃꯤꯀꯥꯒꯤ ꯃꯅꯥꯛꯇꯩ ꯊꯣꯔꯛꯂꯝꯃꯤ꯫ ꯊꯣꯔꯛꯄ ꯑꯗꯨꯗꯗꯤ ꯄ꯭ꯔꯤꯒꯥꯂꯤꯅꯤ ꯋꯥꯍꯩ ꯑꯃꯠꯇ ꯍꯥꯏꯔꯛꯇ꯭ꯔꯦ꯫ ꯃꯤꯠꯃꯥꯡꯗ ꯗꯦꯕꯒꯤ ꯃꯇꯧ ꯑꯗꯨꯇꯅ ꯃꯁꯥ ꯄꯨꯝꯕ ꯁꯨꯝꯗꯨꯅ ꯊꯝꯈ꯭ꯔꯕꯒꯨꯝ꯫ ꯉꯁꯥꯏ ꯃꯈꯩ ꯐꯨꯗꯤꯠ ꯐꯨꯅ ꯆꯨꯔꯝꯕ ꯅꯣꯡ ꯑꯗꯨꯁꯨ ꯍꯧꯖꯤꯛꯇꯤ ꯍꯥꯡꯈ꯭ꯔꯦ꯫ ꯁꯪꯀꯔꯅ ꯒꯥꯔꯤꯗꯨ ꯊꯧꯗꯣꯛꯇꯨꯅ ꯄ꯭ꯔꯤꯒꯥꯂꯤꯅꯤꯕꯨ ꯇꯣꯡꯍꯜꯂꯒ ꯑꯃꯨꯛ ꯊꯧꯗꯣꯔꯛꯄꯗ ꯗꯦꯕꯅ ꯂꯩꯍꯧꯕ ꯃꯐꯝ ꯑꯗꯨꯗ ꯄ꯭ꯔꯤꯒꯥꯂꯤꯅꯤ ꯍꯥꯏꯐꯦꯠꯇꯤ ꯌꯦꯡꯂꯝꯃꯤ꯫ ꯑꯗꯨꯕꯨ ꯗꯦꯕ ꯃꯤꯀꯨꯞ ꯑꯗꯨꯗꯁꯨ ꯇꯨꯃꯤꯟꯅ ꯃꯈꯨꯠ ꯑꯅꯤꯗꯨꯅ ꯃꯃꯥꯏꯗꯨ ꯈꯨꯝꯖꯤꯟꯗꯨꯅ ꯃꯆꯤ ꯂꯦꯡꯗ ꯂꯦꯞꯇꯨꯅ ꯂꯩꯔꯝꯃꯤ꯫ ꯏꯄꯥ ꯏꯄꯨꯒꯤ ꯍꯥꯏꯅꯕ ꯋꯥꯍꯩꯗ, "ꯍꯥ ꯀꯩꯕꯨ ꯀꯩ ꯑꯣꯏꯕ, ꯅꯅꯤꯡ ꯅꯃꯥꯡ ꯍꯣꯇ꯭ꯔꯣꯡ ꯍꯣ, ꯅꯇꯨ ꯂꯩꯃ ꯀꯥꯡ ꯀꯣꯛ" ꯍꯥꯏꯕꯗꯨ ꯃꯇꯥꯡ ꯑꯁꯤꯗ ꯅꯤꯡꯁꯤꯡꯏ꯫ ꯑꯗꯨꯕꯨ ꯗꯦꯕꯒꯤ ꯃꯐꯝꯗꯗꯤ ꯑꯗꯨꯛ ꯋꯥꯡꯅ ꯊꯥꯡꯒꯠꯆꯕ ꯅꯨꯡꯁꯤꯕ ꯑꯗꯨꯕꯨ ꯂꯣꯠꯁꯤꯟꯗꯨꯅ ꯊꯝꯂꯒ ꯀꯠꯊꯣꯛꯈ꯭ꯔꯦ꯫ ꯅꯨꯡꯁꯤꯗꯦ ꯍꯥꯏꯗꯨꯅ ꯀꯞꯄꯗꯨꯅ ꯍꯦꯟꯅ ꯄꯥꯝꯖꯈ꯭ꯔꯦ ꯗꯦꯕꯗꯤ꯫ ꯑꯗꯨꯕꯨ ꯑꯃꯨꯛꯁꯨ ꯍꯥꯏꯅꯤꯡꯏ, ꯅꯆꯤꯜꯗꯨꯅ ꯍꯥꯏꯈ꯭ꯔꯕꯗꯤ ꯅꯨꯡꯁꯤꯗꯦ ꯍꯥꯏꯕ ꯋꯥꯍꯩ ꯑꯁꯦ ꯎꯠꯂꯨꯔꯅꯨ ꯑꯃꯨꯛ ꯍꯟꯅ ꯅꯨꯡꯁꯤꯕ ꯃꯥꯟꯕ ꯃꯇꯧꯁꯨ꯫ ꯅꯪꯅ ꯊꯃꯣꯏ ꯀꯟꯕ ꯄꯥꯝꯂꯕꯗꯤ ꯎꯠꯂꯨꯅꯨ ꯅꯨꯡꯁꯤꯕ, ꯁꯤꯟꯊꯗꯅꯕ ꯅꯨꯡꯁꯤꯕꯤ ꯃꯥꯒꯤ ꯃꯤꯠꯂꯨ ꯄꯤꯔꯥꯡꯁꯨ꯫ ꯉꯥꯏꯍꯥꯛꯀꯤ ꯃꯇꯨꯡꯗ ꯃꯁꯥꯗꯨ ꯏꯆꯣꯠ ꯆꯣꯠꯅ ꯗꯦꯕ ꯃꯥꯒꯤ ꯒꯥꯔꯤ ꯑꯗꯨ ꯊꯧꯗꯨꯅ ꯃꯌꯨꯝꯗ ꯍꯜꯂꯛꯂꯝꯃꯤ꯫ ꯍꯦꯛ ꯌꯧꯕꯒ ꯗꯦꯕ ꯃꯥꯒꯤ ꯀꯥꯗ ꯄ꯭ꯔꯞ ꯄ꯭ꯔꯞ ꯆꯪꯁꯤꯜꯂꯤ꯫ ꯑꯗꯨꯒ ꯐꯤꯔꯣꯜ ꯑꯆꯣꯠꯄꯗꯨ ꯇꯥꯋꯦꯜ ꯑꯃ ꯁꯦꯠꯆꯤꯟꯗꯨꯅ ꯍꯣꯡꯗꯣꯛꯏ꯫ ꯑꯃꯨꯛꯁꯨ ꯑꯆꯣꯠꯄ ꯈꯣꯡꯒ꯭ꯔꯥꯎ ꯑꯗꯨꯒꯤ ꯄꯣꯀꯦꯠꯇꯒꯤ ꯂꯨꯄꯥ 10 ꯆꯠꯄꯤ ꯑꯃ ꯑꯃꯨꯛ ꯁꯠ ꯂꯧꯊꯣꯛꯇꯨꯅ ꯄ꯭ꯔꯞ ꯄ꯭ꯔꯞ ꯏꯁꯇ꯭ꯔꯤ ꯑꯗꯨꯒꯤ ꯃꯩ ꯊꯥꯒꯠꯇꯨꯅ ꯑꯆꯣꯠꯄ ꯄꯩꯁꯥꯗꯨ ꯀꯪꯍꯜꯂꯤ꯫ ꯑꯃꯨꯛ ꯑꯅꯤꯔꯛ ꯅꯝꯅ ꯅꯥꯔꯕ ꯃꯇꯨꯡ ꯏꯁꯇ꯭ꯔꯤꯒꯤ ꯃꯩꯗꯨ ꯃꯨꯊꯠꯂꯤ꯫ ꯑꯗꯨꯒ ꯄꯩꯁꯥ ꯑꯗꯨꯗ ꯅꯣꯛꯐꯦꯠ ꯇꯧꯅ ꯌꯦꯡꯂꯒ ꯅꯨꯡꯁꯤꯅ ꯆꯨꯞꯄꯤꯔꯝꯃꯤ꯫ ꯅꯨꯡꯁꯤꯕ ꯑꯃꯒꯤ ꯊꯃꯣꯏꯗ ꯆꯨꯈꯤꯕ ꯂꯥꯏꯃꯟ ꯃꯍꯥꯛꯅ ꯃꯩꯔꯤ ꯑꯣꯏꯗꯨꯅ ꯍꯛꯆꯥꯡ ꯇꯪꯈꯥꯏ ꯌꯧꯅ ꯆꯥꯛꯊꯦꯛꯂꯕ ꯄꯨꯟꯁꯤꯒ ꯆꯥꯡꯗꯝꯅꯅꯤꯡꯗꯦ ꯀꯨꯝꯒꯤ ꯅꯣꯡꯇꯕꯨ ꯉꯥꯏꯖꯕꯤ ꯅꯣꯡꯒꯧꯕꯤꯒ꯫ ꯑꯃꯨꯛꯁꯨ ꯎꯅꯤꯡꯗꯦ꯫ ꯊꯥꯖ ꯊꯥꯕꯜꯒꯤ ꯐꯖꯕꯁꯨ꯫ ꯏꯉꯧ ꯉꯧꯕꯤ ꯂꯩꯔꯥꯡ ꯊꯥꯕꯜ ꯂꯩꯅ ꯊꯥꯖ ꯃꯥꯒꯤ ꯃꯉꯥꯜꯗ ꯃꯀꯥ ꯂꯥꯝꯅ ꯂꯩꯅꯝ ꯌꯦꯟꯖꯕ ꯌꯦꯡꯅꯤꯡꯗꯦ ꯃꯤꯀꯨꯞ ꯑꯁꯤꯗ꯫ ꯑꯗꯨꯕꯨ ꯑꯃꯨꯛꯁꯨ ꯄꯥꯝꯖꯩ, ꯏꯃꯝ ꯃꯝꯕ ꯊꯝꯃꯝꯕ ꯑꯍꯤꯡꯗ ꯂꯩꯔꯥꯡ ꯃꯂꯤꯀꯥꯅ ꯇꯨꯛꯊꯅ ꯁꯥꯠꯆꯕ꯫ ꯅꯣꯡꯅꯒ ꯀꯥ ꯍꯦꯟꯅ ꯆꯣꯠꯈꯤꯕ ꯑꯗꯨꯗ ꯗꯦꯕ ꯃꯁꯥꯗꯨ ꯁꯥꯒꯠꯇꯨꯅ ꯐꯩꯖꯨꯞꯇꯨ ꯆꯤꯡꯈꯠꯂꯒ ꯇꯨꯝꯗꯨꯅ ꯂꯩ꯫ ꯐꯠꯅ ꯈꯠꯅꯔꯁꯨ ꯂꯥꯎꯅꯔꯁꯨ ꯃꯄꯥꯒꯤ ꯊꯃꯣꯏꯗ ꯃꯆꯥꯒꯤ ꯅꯨꯡꯁꯤꯕꯗꯤ ꯂꯦꯡꯗꯅ ꯂꯩꯕꯅ ꯃꯆꯥꯅ ꯈꯔ ꯈꯖꯤꯛ ꯅꯥꯕꯗ ꯀꯦꯁꯣꯔ ꯄꯥꯈꯠꯅ ꯀꯣꯏꯆꯦꯟ ꯆꯦꯟꯗꯨꯅ ꯂꯥꯛꯅꯖꯩ꯫ ꯀꯦꯁꯣꯔꯗꯨ ꯃꯈꯨꯠꯇ ꯏꯁꯤꯡ ꯑꯁꯥꯕ ꯍꯥꯞꯄ ꯋꯥꯇꯔ ꯕꯦꯒ ꯑꯃ ꯄꯥꯏꯗꯨꯅ ꯃꯆꯥꯒꯤ ꯃꯅꯥꯛꯇ ꯍꯣꯕꯦ ꯍꯣꯕꯦ ꯆꯪꯂꯛꯂꯝꯃꯤ꯫ "ꯁꯦ ꯁꯦ, ꯅꯈꯣꯡꯗꯨ ꯏꯪꯂꯅꯤ꯫ ꯏꯄꯥ ꯋꯥꯇꯔ ꯕꯦꯒꯁꯦ ꯍꯥꯞꯄꯤꯒꯦ꯫" ꯑꯁꯤ ꯍꯥꯏꯔꯒ ꯃꯆꯥꯅ ꯁꯨꯞꯂꯤꯕ ꯐꯩꯖꯨꯞ ꯑꯗꯨ ꯍꯥꯏꯒꯠꯇꯨꯅ ꯃꯈꯣꯡꯗꯨꯗ ꯋꯥꯇꯔ ꯕꯦꯒꯇꯨ ꯑꯣꯝꯁꯤꯜꯂꯤ꯫ "ꯁꯦ ꯁꯦ, ꯉꯥꯏꯍꯥꯛ ꯄꯣꯊꯥꯎ꯫ ꯏꯄꯥ ꯆꯥꯛꯁꯨ ꯂꯣꯏꯔꯕꯅꯤ, ꯈꯔ ꯊꯤꯔꯛꯀꯦ꯫ ꯑꯗꯨ ꯆꯥꯔꯒ ꯍꯤꯗꯥꯛ ꯆꯥꯁꯤꯟꯅꯕ ꯇꯧꯁꯤ꯫" ꯑꯁꯤ ꯍꯥꯏꯗꯨꯅ ꯀꯦꯁꯣꯔꯗꯨ ꯊꯨꯅ ꯑꯃꯨꯛ ꯃꯈꯥꯗ ꯀꯨꯝꯊꯈ꯭ꯔꯦ꯫ ꯇꯥꯟꯖꯥ ꯑꯗꯨꯗ ꯗꯦꯕꯒꯤ ꯐꯣꯟ ꯑꯗꯨꯒꯤ ꯔꯤꯡ ꯑꯗꯨ ꯈꯤꯡꯂꯛꯄ ꯑꯗꯨꯗ ꯗꯦꯕ ꯀꯅꯥꯅꯣ ꯍꯥꯏꯗꯨꯅ ꯌꯦꯡꯉꯤ, ꯇꯣꯝꯊꯤꯟꯒꯤꯅꯤ꯫ ꯗꯦꯕ ꯇꯣꯝꯊꯤꯟꯒꯤ ꯀꯣꯜ ꯑꯣꯏꯕꯗꯨꯗ ꯃꯈꯣꯜꯗꯨ ꯏꯁꯤ ꯁꯤꯅ ꯔꯤꯁꯤꯞ ꯇꯧꯔꯝꯃꯤ꯫ "ꯍꯜꯂꯣ, ꯚꯥꯏ꯫" ꯗꯦꯕꯅ ꯃꯈꯣꯜ ꯏꯁꯤ ꯁꯤꯅ ꯍꯥꯏꯔꯛꯄ ꯑꯗꯨꯗ ꯇꯣꯝꯊꯤꯟ ꯄꯥꯈꯠꯅ, "ꯚꯥꯏ, ꯅꯪ ꯅꯁꯥ ꯀꯩꯗꯧꯔꯦ?" "ꯀꯩꯁꯨ ꯇꯧꯗꯦ ꯚꯥꯏ꯫" "ꯚꯥꯏ, ꯅꯪ ꯃꯤꯅꯝꯒꯅꯨ, ꯅꯪ ꯅꯥꯔꯕꯣ?" ꯗꯦꯕ ꯏꯇꯞ ꯇꯞꯅ ꯅꯣꯛꯑꯒ ꯈꯨꯝꯃꯛꯏ, "ꯑꯩ ꯀꯩꯁꯨ ꯇꯧꯗꯦꯕ ꯚꯥꯏ, ꯅꯣꯡ ꯈꯔ ꯆꯣꯠꯂꯨꯕꯗꯨꯗ ꯂꯣꯛ ꯈꯔ ꯊꯨꯡꯗꯧꯕꯅꯤ꯫" "ꯑꯁ, ꯀꯗꯥꯏꯗ ꯑꯃꯨꯛ ꯆꯣꯠꯍꯜꯂꯨꯔꯤꯅꯣ? ꯑꯩ ꯂꯥꯛꯀꯦ, ꯍꯌꯦꯡꯗꯣ ꯏꯃꯥꯒ ꯑꯩꯒ ꯄꯨꯟꯅ ꯂꯥꯛꯀꯦ꯫" "ꯚꯥꯏ, ꯌꯥꯔꯅꯤ, ꯂꯥꯛꯀꯦ ꯍꯥꯏꯔꯁꯨ ꯅꯪ ꯅꯊꯟꯇ ꯂꯥꯛꯑꯣ, ꯑꯩꯒ ꯊꯕꯛ ꯑꯃ ꯆꯠꯃꯤꯟꯅꯁꯦ꯫" "ꯑꯁ, ꯅꯥꯔꯤꯗꯨꯒ?" "ꯌꯥꯅꯤꯕ, ꯑꯩ ꯀꯩꯁꯨ ꯇꯧꯔꯣꯏ꯫ ꯍꯌꯦꯡꯗꯣ ꯂꯥꯛꯀꯦ ꯍꯥꯏꯔꯗꯤ ꯅꯊꯟꯇ ꯂꯥꯛꯑꯣ ꯚꯥꯏ꯫" "ꯍꯣꯏ ꯍꯣꯏ, ꯊꯝꯃꯒꯦꯀꯣ꯫" ꯑꯁꯨꯝꯅ ꯀꯣꯜ ꯑꯗꯨꯁꯨ ꯊꯝꯈ꯭ꯔꯦ꯫ ꯇꯥꯟꯖꯥ ꯑꯗꯨꯗ ꯀꯦꯁꯣꯔꯁꯨ ꯃꯈꯨꯠꯇ ꯆꯥꯛ ꯍꯥꯞꯄ ꯄꯨꯈꯝ ꯑꯗꯨ ꯄꯨꯗꯨꯅ ꯆꯪꯂꯛꯂꯝꯃꯤ꯫ ꯄꯨꯈꯝ ꯑꯗꯨꯗ ꯑꯦꯟꯁꯥꯡ ꯍꯥꯞꯄ ꯕꯥꯎꯜ ꯑꯃꯁꯨ ꯌꯥꯎꯔꯤ, ꯑꯗꯨꯒ ꯃꯈꯨꯠ ꯅꯥꯝꯃꯅ ꯏꯁꯤꯡ ꯒ꯭ꯂꯥꯁ ꯑꯃꯁꯨ ꯄꯥꯏꯗꯨꯅ ꯂꯥꯛꯏ꯫ ꯑꯗꯨꯒ ꯐꯃꯨꯡ ꯃꯅꯥꯛꯇ ꯊꯝꯂꯤꯕ ꯇꯦꯕꯜ ꯑꯗꯨꯒꯤ ꯃꯊꯛꯇ ꯊꯝꯂꯒ, "ꯁꯦ ꯁꯦ, ꯆꯥꯛꯁꯦ ꯈꯔ ꯆꯥꯁꯦ, ꯏꯄꯥ ꯏꯟꯒꯦ꯫" ꯑꯁꯤ ꯍꯥꯏꯔꯒ ꯗꯦꯕꯨ ꯁꯧꯒꯠꯇꯨꯅ ꯐꯃꯨꯡꯗ ꯍꯥꯏꯐꯦꯠ ꯉꯥꯊꯗꯨꯅ ꯐꯝꯍꯜꯂꯤ꯫ ꯑꯗꯨꯒ ꯆꯥꯛ ꯑꯗꯨ ꯑꯃꯨꯛ ꯀꯦꯁꯣꯔꯅ ꯂꯥꯝꯗꯨꯅ ꯂꯧꯔꯒ ꯇꯣꯠꯇꯨꯅ ꯃꯆꯥꯗ ꯏꯟꯕꯤꯔꯤ꯫ ꯗꯦꯕ ꯃꯄꯥꯅ ꯅꯨꯡꯁꯤꯅ ꯏꯜꯂꯗꯨꯅ ꯆꯥꯛ ꯑꯗꯨꯁꯨ ꯆꯥꯔꯤ꯫ ꯃꯃꯥꯡꯗ ꯆꯥꯕ ꯆꯥꯛꯀꯤ ꯃꯍꯥꯎꯒ ꯉꯁꯤ ꯃꯄꯥꯅ ꯏꯟꯕꯤꯗꯨꯅ ꯆꯥꯕ ꯆꯥꯛꯀꯤ ꯃꯍꯥꯎꯒ ꯑꯁꯨꯛꯀꯤ ꯃꯇꯤꯛ ꯈꯦꯠꯅꯈ꯭ꯔꯦ꯫ ꯉꯁꯤ ꯏꯜꯂꯤꯕ ꯃꯄꯥꯒꯤ ꯆꯥꯛꯈꯨꯝ ꯑꯃꯗ ꯃꯄꯥꯒꯤ ꯊꯃꯣꯏꯗ ꯂꯩꯔꯤꯕ ꯃꯤꯅꯨꯡꯁꯤ ꯈꯨꯗꯤꯡꯁꯨ ꯆꯥꯛꯈꯨꯝ ꯑꯃꯗ ꯌꯥꯎꯔꯛꯂꯕꯒꯨꯝ ꯗꯦꯕꯒꯤ ꯊꯃꯣꯏꯗꯁꯨ ꯅꯨꯡꯁꯤꯕ ꯍꯥꯏꯕ ꯋꯥꯍꯩ ꯑꯁꯤꯅ ꯄꯥꯏꯈꯠꯇꯨꯅ ꯂꯩꯈ꯭ꯔꯦ꯫ ꯗꯦꯕ ꯃꯄꯥꯅ ꯏꯜꯂꯤꯕ ꯆꯥꯛꯇꯨ ꯑꯁꯨꯝ ꯆꯥꯔꯤ꯫ ꯑꯗꯨꯕꯨ ꯑꯃꯨꯛ ꯑꯃꯨꯛꯁꯨ ꯃꯄꯥꯗ ꯌꯦꯡꯂꯛꯂꯝꯃꯤ꯫ ꯃꯆꯥꯒꯤ ꯃꯇꯧ ꯑꯗꯨꯗ ꯀꯦꯁꯣꯔ ꯅꯣꯛꯐꯦꯠ ꯇꯧꯅ, "ꯀꯩꯗꯧꯔꯒꯦ ꯏꯆꯥꯕꯣ? ꯍꯥꯎꯇ꯭ꯔꯕꯣ?" ꯗꯦꯕ ꯃꯀꯣꯛꯇꯨ ꯐꯦꯠ ꯐꯦꯠ ꯍꯥꯏꯗꯨꯅ ꯈꯨꯝꯂꯛꯏ, "ꯍꯥꯎꯋꯦ꯫" ꯑꯁꯤ ꯍꯥꯏꯕꯒ ꯗꯦꯕꯒꯤ ꯃꯤꯠꯂꯨꯗꯒꯤ ꯄꯤꯔꯥꯡꯁꯨ ꯇꯞꯅ ꯁꯤꯟꯊꯔꯛꯏ꯫ ꯃꯆꯥꯒꯤ ꯄꯤꯔꯥꯡ ꯑꯗꯨ ꯎꯕꯗ ꯀꯦꯁꯣꯔ ꯅꯣꯛꯐꯦꯠ ꯇꯧꯅ ꯃꯆꯥꯒꯤ ꯃꯄꯤꯗꯨ ꯇꯩꯊꯣꯛꯄꯤꯔꯤ꯫ "ꯀꯩ ꯀꯞꯄꯤꯅꯣ ꯑꯉꯥꯎꯕꯁꯤꯗꯤ?" ꯗꯦꯕ ꯑꯃꯨꯛ ꯃꯈꯨꯠꯇꯨꯅ ꯃꯄꯤꯗꯨ ꯐꯠ ꯐꯠ ꯅꯥꯟꯗꯨꯅ ꯇꯩꯊꯣꯛꯏ꯫ "ꯁꯦ ꯁꯦ, ꯉꯥꯏꯍꯥꯛ ꯄꯣꯊꯥꯔꯣ, ꯑꯗꯨꯒ ꯒꯨꯂꯤ ꯆꯥꯅꯕ꯫" ꯑꯁꯤ ꯍꯥꯏꯔꯝꯂꯒ ꯀꯦꯁꯣꯔꯁꯨ ꯃꯆꯥꯒꯤ ꯀꯥꯗꯒꯤ ꯊꯣꯛꯈ꯭ꯔꯦ꯫ ꯑꯗꯨꯕꯨ ꯗꯦꯕꯗꯤ ꯃꯄꯥꯅ ꯆꯠꯈꯤꯕ ꯑꯗꯨ ꯅꯨꯡꯁꯤꯅ ꯇꯔꯨ ꯇꯔꯨ ꯌꯦꯡꯗꯨꯅ ꯂꯩꯍꯧꯏ꯫ ꯁꯣꯝꯗꯁꯨ ꯈꯨꯁꯤꯒ ꯖꯣꯟꯁꯟꯒꯁꯨ ꯀꯣꯜꯗ ꯋꯥꯔꯤ ꯁꯥꯟꯅꯔꯤ꯫ ꯖꯣꯟꯁꯟꯅ, "ꯁ꯭ꯀꯨꯜ ꯂꯥꯛꯇ꯭ꯔꯤꯗꯨꯅ ꯀꯔꯝꯕ ꯅꯨꯄꯥ ꯑꯃꯃꯨꯛ ꯎꯅꯔꯤꯕ?" "ꯅꯣꯏ ꯅꯄꯥꯒ ꯎꯅꯔꯤ ꯍꯥꯏꯔꯛꯇ꯭ꯔꯣ?" "ꯍꯥꯏ ꯍꯥꯏ, ꯁꯤꯗꯤ ꯄꯨꯔꯥ ꯗꯥꯏꯔꯦꯛꯅꯤꯅꯦ꯫" "ꯍꯥꯏꯁꯦ ꯍꯥꯏꯕꯅꯤ ꯖꯣꯟꯁꯟ, ꯅꯣꯡ ꯑꯃ ꯉꯥꯟꯕꯗꯒꯤ ꯅꯨꯃꯤꯠ ꯑꯃ ꯇꯥꯕ ꯐꯥꯎ ꯑꯗꯨꯝ ꯈꯠꯅꯕꯗ ꯍꯧꯅꯤꯡꯕ꯭ꯔꯥ ꯈꯪꯗꯦ꯫" "ꯑꯩꯅꯒ ꯈꯠꯅꯕ ꯍꯧꯕ ꯇꯥꯍꯜꯂꯤ, ꯍꯥꯏ ꯍꯥꯏ꯫" "ꯇꯥꯅꯤꯡꯗꯦꯗ ꯏꯕꯣ, ꯅꯪ ꯑꯃ ꯅꯃꯥꯟꯅꯕ ꯃꯔꯛꯇꯒꯤ ꯇꯣꯉꯥꯟ ꯏꯇꯥ ꯇꯥꯕ ꯃꯥꯜꯂꯤ꯫" "ꯑꯦ, ꯑꯩꯕꯨ ꯀꯥꯏꯗ ꯇꯥꯔꯤꯕ?" "ꯋꯥꯖꯩ ꯏꯕꯨꯡꯉꯣ, ꯅꯪꯒ ꯄꯨꯜꯂꯤꯕ ꯃꯌꯥꯝꯗꯨꯒꯤ ꯃꯔꯝꯗ ꯍꯪꯕꯗ ꯅꯪꯗꯤ 100ꯗ 10 ꯐꯥꯎ ꯍꯥꯏꯕ ꯉꯝꯗꯦ꯫ ꯑꯗꯅꯦ ꯂꯣꯏ ꯁꯣꯏꯔꯤꯁꯦ꯫" "ꯑꯦ, ꯀꯔꯤ ꯀꯔꯤꯗ ꯁꯣꯏꯔꯕ?" "ꯇꯥꯅꯤꯡꯗꯦ, ꯇꯥꯅꯤꯡꯗꯦ, ꯋꯥꯆꯣꯏ ꯉꯥꯡꯅꯨ꯫ ꯍꯌꯦꯡꯗꯣ ꯍꯣꯁꯄꯤꯇꯥꯜꯗ ꯑꯃꯨꯛꯇ ꯆꯠꯂꯨꯁꯦ꯫" "ꯑꯦ, ꯀꯩꯗꯧꯔꯒꯦ ꯍꯥꯏꯁꯦ? ꯄꯥꯈꯪ ꯑꯃꯒ ꯂꯩꯁꯥꯕꯤ ꯑꯃꯒ ꯄꯨꯟꯅ ꯍꯣꯁꯄꯤꯇꯥꯜ ꯆꯠꯄꯁꯦ ꯐꯖꯕ ꯄꯣꯠꯂꯣ?" "ꯀꯩꯅꯣ ꯖꯣꯟꯁꯟ, ꯅꯪꯗꯤ ꯌꯥꯝ ꯋꯥꯖꯩꯅ?" "ꯄꯛꯇꯦꯅꯦ, ꯃꯔꯝꯗꯨꯃ ꯍꯥꯟꯅ ꯄꯤꯌꯨ, ꯅꯠꯇ꯭ꯔꯗꯤ ꯉꯝꯃꯣꯏ꯫" "ꯇꯨ ꯇꯨ, ꯀꯩꯝꯇꯒ ꯍꯦꯛ ꯈꯪꯉꯝꯗꯦꯕ꯫" ꯈꯪꯗꯕꯗꯨꯗꯤ ꯈꯪꯅꯕ ꯍꯥꯏꯕꯁꯨ ꯅꯠꯇꯦꯕ꯫ ꯑꯣ, ꯑꯅꯥꯃꯤꯀꯥꯗꯣ ꯑꯦꯛꯁꯤꯗꯦꯟ ꯊꯣꯛꯇꯅ ꯍꯣꯁꯄꯤꯇꯥꯜꯗ ꯂꯩ, ꯇꯥꯗ꯭ꯔꯣ? ꯗꯦꯕ ꯎꯅꯒ ꯁ꯭ꯀꯨꯜ ꯂꯥꯛꯇ꯭ꯔꯤꯗꯣ ꯍꯣꯁꯄꯤꯇꯥꯜ ꯆꯠꯄꯩ ꯑꯣꯏꯔꯝꯅꯤ꯫ ꯀꯩꯝꯇꯒ ꯍꯥꯏꯔꯛꯇ꯭ꯔꯣ? ꯍꯥꯏꯔꯛꯇꯦꯅꯦ, ꯃꯗꯨꯒꯤ ꯃꯍꯥꯁꯣꯏꯗꯣ ꯅꯞꯇ ꯌꯥꯔꯔꯣꯏ꯫ ꯑꯩꯅ ꯈꯟꯗꯤ ꯈꯜꯂꯦꯕ, ꯃꯥ ꯍꯟꯗꯛ ꯃꯔꯛꯇꯤ ꯒꯦꯝ ꯁꯥꯟꯅꯕꯒ ꯆꯪꯂꯛꯇꯦꯕ꯫ ꯌꯥꯔꯦ, ꯊꯝꯃꯣ, ꯇꯥꯅꯤꯡꯗꯦ꯫ ꯌꯥꯔꯦ, ꯅꯪꯁꯨ ꯍꯣꯁꯄꯤꯇꯥꯜꯗꯣ ꯍꯪꯆꯤꯠ ꯆꯠꯁꯤ꯫ ꯍꯌꯦꯡ ꯏꯃꯥꯒꯤ ꯃꯄꯥꯝꯗ ꯗꯤꯜ ꯂꯩ꯫ ꯏꯍꯦ, ꯐꯔꯦ ꯐꯔꯦ, ꯄꯣꯊꯥꯔꯒꯦ꯫ ꯑꯁꯨꯝꯅ ꯐꯣꯟ ꯑꯗꯨꯁꯨ ꯊꯝꯅꯈ꯭ꯔꯦ꯫ ꯁꯣꯝꯗꯅ ꯁꯨꯅꯤꯇꯥ ꯃꯆꯥꯒꯤ ꯀꯥꯗ ꯆꯪꯂꯛꯂꯝꯃꯤ꯫ ꯏꯕꯨꯡꯉꯣ, ꯅꯪꯕꯨ ꯀꯩꯗꯧꯔꯤꯅꯣ? ꯂꯥꯏꯔꯤꯛꯀ ꯄꯥꯗ꯭ꯔꯕꯣ? ꯏꯃꯥ, ꯀꯩꯁꯨ ꯇꯧꯗꯦ꯫ ꯉꯥꯏꯍꯥꯛ ꯂꯩꯔꯒ ꯑꯣꯏꯅ ꯄꯥꯔꯒꯦ ꯇꯧꯕꯅꯤ꯫ ꯐꯔꯦ ꯐꯔꯦ꯫ ꯑꯗꯨꯕꯨ ꯅꯪꯕꯨ ꯀꯔꯤ ꯀꯔꯤ ꯁꯕꯖꯦꯛꯇꯤ ꯇ꯭ꯌꯨꯁꯟ ꯇꯧꯒꯦ ꯍꯥꯏꯕꯅꯣ? ꯑꯗꯨꯒꯤꯗꯤ ꯌꯥꯔꯅꯤꯗ ꯏꯃꯥ꯫ ꯑꯩꯅ ꯍꯧꯖꯤꯛ ꯍꯧꯖꯤꯛ ꯁ꯭ꯀꯨꯜꯗ ꯐꯤꯖꯤꯛꯁꯀ ꯀꯦꯃꯦꯁꯇ꯭ꯔꯤꯒ ꯇꯧꯔꯤꯁꯤꯅ ꯌꯥꯍꯜꯂꯒꯦ꯫ ꯍꯣꯏ ꯍꯣꯏ, ꯅꯁꯥꯅ ꯌꯥꯅꯤ ꯈꯜꯂꯗꯤ ꯐꯩ꯫ ꯑꯗꯨꯕꯨ ꯏꯃꯥꯗꯤ ꯃꯦꯠꯁꯀꯗꯣ ꯈꯔ ꯆꯠꯍꯟꯅꯤꯡꯉꯤꯀꯣ꯫ ꯍꯣꯏ ꯏꯃꯥ, ꯑꯩ ꯌꯦꯡꯂꯒꯦ꯫ ꯐꯔꯦ ꯐꯔꯦ, ꯑꯗꯨꯗꯤ ꯅꯪꯁꯨ ꯄꯣꯊꯥꯅꯕ ꯇꯧꯔꯣ꯫ ꯑꯗꯨꯕꯨ ꯏꯃꯥꯅ ꯍꯥꯏꯒꯗꯕꯗꯤ ꯏꯆꯥꯒꯤ ꯔꯤꯖꯜ ꯐꯖꯍꯜꯂꯨꯀꯣ꯫ ꯋꯥꯁꯤ ꯍꯥꯏꯔꯒ ꯁꯨꯅꯤꯇꯥ ꯃꯆꯥꯒꯤ ꯀꯥꯗꯒꯤ ꯊꯣꯛꯈ꯭ꯔꯦ꯫ ꯃꯃꯥꯅ ꯊꯣꯛꯈꯤꯕꯒ ꯁꯪꯀꯔ ꯑꯃꯨꯛ ꯇꯨꯃꯤꯟ ꯃꯪꯗꯨꯅ ꯐꯝꯂꯒ ꯂꯩꯍꯧꯏ꯫ ꯅꯨꯡꯁꯤꯕ ꯍꯧꯕꯗ ꯉꯥꯏꯔꯤꯉꯩ ꯅꯨꯡꯁꯤꯕꯒꯤ ꯆꯥꯡꯌꯦꯡꯂ ꯉꯁꯤ ꯃꯤꯠꯃꯥꯡ ꯑꯁꯤꯗ ꯂꯦꯞꯂꯔꯤꯕ? ꯃꯤꯀꯨꯞ ꯈꯨꯗꯤꯡ ꯊꯃꯣꯏꯗ ꯍꯨꯜꯂꯤꯕ ꯃꯤꯍꯨꯜꯁꯨ ꯅꯨꯡꯁꯤꯕ ꯍꯥꯏꯕ ꯈꯣꯟꯊꯣꯛ ꯑꯁꯤꯒ ꯂꯣꯏꯅꯅ ꯊꯣꯔꯛꯄꯗ ꯈꯣꯡꯊꯥꯡ ꯈꯨꯗꯤꯡ ꯃꯤꯄꯥꯏꯔꯦ, ꯋꯥꯈꯜ ꯈꯨꯗꯤꯡ ꯃꯥꯇꯒꯤ ꯈꯜꯂꯦ, ꯃꯤꯠꯌꯦꯡ ꯈꯨꯗꯤꯡ ꯃꯥꯇꯕꯨ ꯊꯤꯔꯦ꯫ ꯍꯣꯁꯄꯤꯇꯥꯜꯗꯨꯗ ꯁ꯭ꯌꯥꯝ ꯃꯆꯥꯒꯤ ꯃꯅꯥꯛꯇ ꯇꯨꯃꯤꯟꯅ ꯐꯝꯂꯤꯕ ꯑꯗꯨꯗ ꯑꯅꯥꯃꯤꯀꯥꯅ ꯇꯞꯅ, "ꯕꯕꯥ, ꯑꯩ ꯏꯁꯤꯡ ꯈꯤꯇ ꯊꯛꯀꯦ꯫" ꯃꯆꯥꯅ ꯏꯁꯤꯡ ꯊꯛꯀꯦ ꯍꯥꯏꯕꯗꯨꯗ ꯁ꯭ꯌꯥꯝ ꯃꯅꯥꯛꯇꯒꯤ ꯕꯣꯇꯜ ꯑꯗꯨ ꯂꯧꯗꯨꯅ ꯒ꯭ꯂꯥꯁ ꯑꯃꯗ ꯈꯔ ꯍꯩꯔꯒ ꯃꯆꯥꯗ ꯏꯟꯗꯨꯅ ꯄꯤꯊꯛꯂꯝꯃꯤ꯫ "ꯌꯥꯔꯕ꯭ꯔꯥ ꯕꯦꯝꯃ?" ꯑꯅꯥꯃꯤꯀꯥ ꯍꯣꯏ ꯍꯥꯏꯕꯒꯨꯝ ꯃꯉꯛꯇꯨ ꯅꯣꯝꯂꯛꯂꯝꯃꯤ꯫ ꯁ꯭ꯌꯥꯝꯁꯨ ꯃꯆꯥꯗ ꯅꯨꯡꯁꯤꯅ ꯌꯦꯡꯗꯨꯅ ꯇꯞꯅ ꯋꯥ ꯉꯥꯡꯂꯛꯏ꯫ "ꯏꯆꯥꯒꯤ ꯃꯔꯨꯞꯁꯤꯡꯗꯣ ꯌꯥꯝꯅ ꯐꯩ꯫ ꯄꯨꯛꯆꯦꯜ ꯆꯥꯎꯕ, ꯃꯤꯅꯨꯡꯁꯤ ꯈꯪꯕ ꯉꯥꯛꯇ ꯑꯣꯏꯇꯧꯏ꯫" ꯃꯄꯥꯒꯤ ꯋꯥꯗꯨꯗ ꯑꯅꯥꯃꯤꯀꯥ ꯋꯥꯈꯜꯗ ꯈꯟꯖꯩ, "ꯃꯍꯥꯛꯁꯨ ꯄꯨꯛꯆꯦꯜ ꯆꯥꯎꯕ, ꯃꯤꯅꯨꯡꯁꯤ ꯈꯪꯕ ꯑꯣꯏꯕꯅꯅꯦ ꯑꯩꯅ ꯑꯁꯨꯛ ꯋꯥꯅ ꯈꯥꯡꯂꯤꯕꯁꯦ꯫" ꯀꯦꯁꯣꯔ ꯃꯈꯥ ꯇꯥꯔꯛꯏ, "ꯈꯪꯗꯦ, ꯈꯪꯗꯦ, ꯐꯈ꯭ꯔꯦ, ꯐꯈ꯭ꯔꯦ꯫ ꯃꯈꯣꯏ ꯃꯌꯥꯝ ꯑꯗꯨꯒꯤ ꯃꯔꯛꯇ ꯀꯔꯤ ꯃꯃꯤꯡꯗꯨꯕꯨ? ꯑꯣ, ꯑꯣ, ꯗꯦꯕꯆꯥꯟ ꯍꯥꯏꯕ꯫ ꯃꯗꯨꯒꯤ ꯑꯉꯥꯡꯗꯣ ꯄꯨꯛꯆꯦꯜ ꯌꯥꯝꯅ ꯆꯥꯎꯏꯅꯦ꯫ ꯏꯄꯥꯗꯤ ꯃꯥꯕꯨ ꯎꯕꯗ ꯃꯤꯠꯇꯒꯤ ꯄꯤꯕꯨ ꯇꯥꯈ꯭ꯔꯤꯕꯅꯤꯅꯦ꯫" ꯃꯄꯥꯅ ꯗꯦꯕ ꯄꯜꯂꯛꯄ ꯑꯗꯨꯗ ꯑꯅꯥꯃꯤꯀꯥ ꯃꯄꯥꯗ ꯍꯥꯏꯐꯦꯠ ꯌꯦꯡꯂꯒ ꯍꯥꯏꯔꯛꯏ, "ꯐꯕꯅꯦ, ꯃꯥꯗꯣ ꯌꯥꯝꯅ ꯐꯕꯅꯦ꯫" "ꯍꯣꯏꯅꯦ, ꯏꯄꯥꯁꯨ ꯈꯜꯂꯤꯕꯅꯤꯅꯦ꯫ ꯃꯌꯥꯝ ꯑꯗꯨꯗꯤ ꯃꯁꯥꯗꯨ ꯏꯅꯥ ꯅꯥꯟꯅ ꯂꯣꯏꯅ ꯂꯩꯔꯝꯃꯤ꯫ ꯑꯗꯨꯕꯨ ꯃꯍꯥꯛ ꯈꯛꯇꯅꯤ ꯃꯥꯅ ꯂꯤꯠꯂꯤꯕ ꯐꯨꯔꯤꯠ ꯑꯗꯨꯁꯨ ꯏꯅ ꯄꯨꯡꯇꯩ ꯇꯩꯗꯨꯅ ꯂꯩꯔꯝꯕ꯫ ꯏꯄꯥꯅ ꯑꯗꯨꯝ ꯈꯪꯂꯕꯅꯤ ꯃꯥꯅ ꯃꯔꯨꯞ ꯑꯃꯒꯤꯗꯃꯛ ꯀꯗꯥꯏ ꯐꯥꯎꯕ ꯋꯥꯕꯤꯔꯝꯒꯗꯕ ꯍꯥꯏꯕꯗꯨ꯫" ꯃꯄꯥꯅ ꯗꯦꯕꯒꯤ ꯃꯇꯥꯡꯗ ꯑꯁꯨꯝ ꯋꯥꯔꯤ ꯂꯤꯕ ꯑꯗꯨꯗ ꯑꯅꯥꯃꯤꯀꯥ ꯃꯃꯥꯏꯗꯨ ꯐꯛꯂꯥꯡ ꯑꯗꯣꯝꯗ ꯑꯣꯟꯁꯤꯟꯗꯨꯅ ꯂꯩꯈ꯭ꯔꯦ꯫ ꯑꯗꯨꯕꯨ ꯃꯥꯒꯤ ꯃꯤꯠꯂꯨꯗꯒꯤ ꯄꯤꯔꯥꯡꯗꯤ ꯇꯞꯅ ꯁꯤꯟꯊꯔꯤ꯫ ꯃꯤꯠꯂꯨ ꯄꯤꯔꯥꯡ ꯅꯍꯥꯛꯇꯤ ꯍꯟꯖꯤꯟ ꯍꯟꯖꯤꯟ ꯏꯀꯥꯏ ꯈꯪꯗꯕꯤ ꯑꯣꯜꯂꯕꯣꯏꯔꯦ꯫ ꯀꯔꯤꯒꯤꯅꯣ ꯃꯤꯀꯨꯞ ꯑꯁꯤꯗ ꯃꯥꯇꯕꯨ ꯅꯨꯡꯁꯤꯔꯤꯕ? ꯃꯤꯍꯧ ꯆꯥꯎꯕ ꯋꯥꯈꯜ ꯑꯗꯨꯒꯤ ꯍꯧꯔꯛꯐꯝ ꯈꯪꯗꯕ ꯅꯨꯡꯁꯤꯕꯅ ꯍꯟꯖꯤꯟ ꯍꯟꯖꯤꯟ ꯈꯨꯗꯥꯡ ꯑꯗꯨ ꯆꯦꯠꯅ ꯄꯥꯏꯗꯨꯅ ꯆꯤꯡꯁꯤꯜꯂꯕꯣꯏꯌꯦ ꯅꯪꯗꯤ, ꯏꯀꯥꯏ ꯈꯪꯗꯕꯤ ꯑꯣꯏꯈꯣ ꯍꯥꯏꯗꯨꯅ꯫ ꯃꯊꯪꯒꯤ ꯅꯨꯃꯤꯠꯇꯨ ꯇꯣꯝꯊꯤꯟ ꯉꯟꯇꯥꯅ ꯍꯧꯒꯠꯇꯨꯅ ꯗ꯭ꯔꯦꯁ ꯑꯞ ꯇꯧꯕꯗꯨ ꯎꯕꯗ ꯃꯃꯥ ꯏꯕꯦꯝꯃ ꯔꯥꯁꯤꯅ ꯍꯪꯂꯛꯂꯝꯃꯤ, "ꯍꯩꯃꯥ, ꯑꯌꯨꯛꯁꯤꯗ ꯅꯪꯅ ꯀꯗꯥꯏꯗ ꯆꯠꯀꯦ ꯍꯥꯏꯔꯤꯕꯅꯣ?" ꯇꯣꯝꯊꯤꯟ ꯃꯥꯅ ꯂꯤꯠꯂꯤꯕ ꯇꯤ ꯁꯔꯠ ꯑꯗꯨꯒꯤ ꯕꯇꯟ ꯑꯗꯨ ꯄꯥꯟꯁꯤꯟ ꯄꯥꯟꯁꯤꯟꯅ ꯈꯨꯝꯂꯛꯏ, "ꯗꯦꯕꯗꯣ ꯃꯁꯥ ꯌꯥꯝꯅ ꯀꯟꯅ ꯉꯝꯗ꯭ꯔꯦ, ꯑꯗꯨꯒꯤ ꯑꯝꯇ ꯆꯠꯂꯨꯒꯦ ꯇꯧꯕꯅꯦ꯫" "ꯏꯁꯦ, ꯏꯁꯦ, ꯀꯌꯥꯝ ꯀꯟꯅ ꯉꯝꯗꯕꯅꯣꯅꯦ? ꯏꯃꯥꯁꯨ ꯌꯥꯎꯁꯤꯔꯣ?" "ꯀꯌꯥꯝ ꯀꯟꯅ ꯉꯝꯗꯕꯅꯣ ꯍꯥꯏꯗꯨꯗꯤ ꯈꯪꯗꯦ, ꯆꯠꯂꯨꯔꯒ ꯈꯪꯉꯅꯤ ꯏꯃꯥ꯫ ꯆꯠꯄꯒꯤꯗꯤ ꯉꯁꯤꯗꯤ ꯑꯩ ꯑꯗꯨꯝ ꯆꯠꯂꯒꯦ꯫ ꯏꯃꯥꯒ ꯅꯣꯡꯃ ꯑꯣꯏꯅ ꯄꯨꯟꯅ ꯆꯠꯂꯁꯤ꯫" "ꯏꯍꯦ, ꯏꯃꯨꯡꯗꯨꯅ ꯑꯩꯈꯣꯏꯕꯨ ꯋꯥ ꯈꯪꯗꯦ ꯍꯥꯏꯈꯤꯔꯣꯏꯗ꯭ꯔꯣ?" "ꯍꯥꯏꯔꯣꯏꯗ ꯏꯃꯥ, ꯅꯣꯡꯃ ꯆꯠꯇꯣꯏꯁꯤꯗꯤ꯫" "ꯐꯔꯦ, ꯐꯔꯦ, ꯑꯗꯨꯗꯤ ꯅꯣꯡꯃ ꯑꯣꯏꯅ ꯆꯠꯄ ꯍꯥꯏꯗꯨ ꯇꯥꯔꯦꯗꯅ꯫ ꯂꯣꯏꯁꯤꯜꯂꯨ, ꯂꯣꯏꯁꯤꯜꯂꯨ, ꯆꯠꯅꯕ ꯇꯧꯔꯣ꯫" ꯑꯁꯨꯝꯅ ꯇꯣꯝꯊꯤꯟꯁꯨ ꯂꯣꯏꯁꯤꯟꯕ ꯂꯣꯏꯔꯒ ꯗꯦꯕꯒꯤ ꯃꯌꯨꯝꯗ ꯂꯥꯛꯏ꯫ ꯀꯦꯁꯣꯔ ꯑꯌꯨꯛ ꯑꯗꯨꯗ ꯅꯨꯄꯤ ꯌꯥꯎꯗꯕꯒꯤ ꯇꯧꯕ ꯌꯥꯕ ꯈꯔ ꯇꯧꯁꯤꯜꯂꯒ ꯏꯔꯨ ꯂꯨꯕ ꯂꯣꯏꯔꯕ ꯃꯇꯨꯡ ꯆꯥ ꯅꯨꯡꯗꯨ ꯑꯃꯨꯛ ꯂꯣꯟꯈꯠꯄ ꯍꯧꯔꯝꯃꯤ꯫ ꯆꯥ ꯑꯗꯨ ꯊꯥꯡꯒꯠꯂꯝꯂꯒ ꯑꯃꯨꯛ ꯃꯆꯥꯒꯤ ꯃꯅꯥꯛꯇ ꯆꯪꯂꯛꯂꯝꯃꯤ꯫ ꯊꯥꯔꯤꯕ ꯀꯥꯡꯈꯜ ꯑꯗꯨꯁꯨ ꯍꯨꯒꯠꯄꯤꯔꯗꯨꯅ ꯃꯆꯥꯅ ꯍꯤꯞꯂꯤꯕ ꯐꯃꯨꯡ ꯑꯗꯨ ꯍꯥꯏꯐꯦꯠ ꯂꯣꯏꯁꯤꯟꯕꯤꯔꯤ꯫ "ꯅꯪꯕꯨ ꯅꯁꯥꯗꯣ ꯀꯩꯁꯨ ꯇꯧꯗ꯭ꯔꯕꯣ?" "ꯑꯥ, ꯀꯩꯁꯨ ꯇꯧꯗ꯭ꯔꯦ ꯕꯕꯥ꯫" "ꯐꯔꯦ, ꯐꯔꯦ, ꯀꯩꯁꯨ ꯇꯧꯗ꯭ꯔꯁꯨ ꯉꯁꯤꯇꯪꯒ ꯍꯤꯗꯥꯛ ꯒꯨꯂꯤ ꯆꯥꯁꯤꯟꯁꯤ꯫ ꯍꯣꯏ ꯕꯕꯥ꯫ ꯐꯔꯦ ꯐꯔꯦ, ꯏꯄꯥꯁꯨ ꯆꯥ ꯊꯥꯡꯒꯠꯂꯝꯅꯤ꯫ ꯅꯪꯁꯨ ꯇꯞꯅ ꯍꯧꯒꯠꯂꯒ ꯕ꯭ꯔꯁ ꯅꯨꯡꯒ ꯇꯧꯊꯣꯛꯎꯔꯣ꯫" ꯑꯁꯤ ꯍꯥꯏꯔꯒ ꯀꯦꯁꯣꯔꯁꯨ ꯃꯆꯥꯒꯤ ꯀꯥꯗꯒꯤ ꯊꯣꯛꯈ꯭ꯔꯦ꯫ ꯉꯥꯏꯍꯥꯛꯀꯤ ꯃꯇꯨꯡꯗ ꯇꯣꯝꯊꯤꯟꯁꯨ ꯗꯦꯕꯒꯤ ꯃꯌꯨꯝ ꯌꯧꯗꯨꯅ ꯏꯃꯨꯡꯗ ꯄ꯭ꯔꯞ ꯄ꯭ꯔꯞ ꯆꯪꯂꯛꯇꯨꯅ ꯗꯦꯕꯒꯤ ꯀꯥꯗ ꯆꯪꯂꯛꯂꯝꯃꯤ꯫ ꯐꯃꯨꯡꯗꯨ ꯏꯍꯥꯡ ꯍꯥꯡꯅ ꯂꯩꯕ ꯑꯗꯨꯗ ꯇꯣꯝꯊꯤꯟ ꯃꯃꯥꯏꯗꯨ ꯍꯥꯏꯐꯦꯠ ꯂꯩꯔꯒ ꯑꯀꯣꯏꯕꯗꯨ ꯌꯦꯡꯉꯤ꯫ "ꯅꯥꯏ ꯍꯥꯏꯔꯒ ꯀꯗꯥꯏꯗ ꯑꯃꯨꯛ ꯆꯠꯈ꯭ꯔꯕꯅꯣ ꯃꯍꯟꯇꯁꯤꯅ?" "ꯂꯩꯌꯦ, ꯂꯩꯌꯦ, ꯋꯥꯁꯔꯨꯝꯗ ꯆꯪꯉꯨꯕꯅꯦ꯫" ꯗꯦꯕꯅ ꯊꯣꯔꯛ ꯊꯣꯔꯛꯅ ꯈꯨꯝꯂꯛꯄꯅꯤ꯫ ꯇꯣꯝꯊꯤꯟ ꯗꯦꯕꯗ ꯑꯃꯨꯛ ꯂꯩꯁꯤꯟꯗꯨꯅ ꯃꯨꯟꯅ ꯌꯦꯡꯂꯛꯂꯝꯃꯤ꯫ "ꯀꯩꯅꯣ ꯑꯗꯨꯛ ꯃꯨꯟꯅ ꯌꯦꯡꯉꯤꯗꯨꯅ? ꯑꯩꯗꯧꯅ ꯍꯣꯠ ꯑꯣꯏꯕ ꯅꯨꯄꯥ ꯅꯄꯨꯟꯁꯤꯗ ꯑꯝꯐꯥꯎ ꯎꯗ꯭ꯔꯤꯕꯣ?" ꯋꯥꯁꯤ ꯉꯥꯡꯅ ꯉꯥꯡꯅ ꯗꯦꯕ ꯃꯥꯒꯤ ꯐꯃꯨꯡꯗ ꯆꯪꯁꯤꯜꯂꯤ꯫ ꯇꯣꯝꯊꯤꯟ ꯅꯣꯛꯃꯤ ꯅꯣꯛꯃꯤ ꯇꯧꯗꯨꯅ, "ꯑꯩꯅ ꯌꯥꯝ ꯀꯟꯅ ꯅꯥꯏ ꯀꯥꯏꯅ ꯍꯥꯏꯔꯤꯁꯤꯗꯤ ꯑꯩꯁꯦ ꯂꯥꯜꯂꯦꯗꯅ?" "ꯀꯅꯥꯗ ꯍꯥꯏꯔꯤꯕ ꯋꯥꯅꯣ ꯑꯗꯨꯅ?" "ꯑꯣ, ꯑꯩꯈꯣꯏ ꯄꯂꯦꯝꯗ꯫" "ꯅꯆꯤꯟ ꯅꯌꯥ ꯌꯥꯡꯃꯜꯂꯤ, ꯅꯨꯡꯁꯤꯗꯦ ꯂꯥꯏꯃ꯫" ꯑꯁꯤ ꯍꯥꯏꯗꯨꯅ ꯗꯦꯕ ꯐꯃꯨꯡꯗ ꯃꯈꯣꯡꯗꯨ ꯊꯥꯡꯒꯠꯇꯨꯅ ꯐꯝꯃꯤ꯫ "ꯌꯥꯔꯦꯕꯣ, ꯅꯪ ꯑꯃꯅ ꯅꯁꯥꯗꯣ ꯅꯥꯔꯦ ꯍꯥꯏꯔꯗꯤ ꯐꯨꯔꯤꯠ ꯐꯨꯅꯥꯏꯒꯗꯣ ꯂꯤꯠꯁꯜꯂꯨ꯫ ꯇꯥꯋꯦꯜꯗꯨꯃꯒ ꯌꯦꯡꯅꯤꯡꯗꯦꯍꯦ꯫ ꯇꯥꯋꯦꯜꯗ ꯉꯥꯎꯕ ꯑꯣꯏꯅ ꯇꯧꯔꯗꯅ꯫" "ꯈꯔ ꯇꯧꯔꯛꯀꯅꯤ꯫ ꯑꯗꯨꯒ ꯑꯩꯗꯤ ꯂꯨꯍꯣꯡꯕꯗꯁꯨ ꯅꯣꯏ ꯅꯇꯦꯝꯁꯤꯗ ꯈꯨꯗꯩꯒꯤ ꯃꯍꯨꯠ ꯇꯥꯋꯦꯜ ꯑꯣꯏꯅ ꯄꯨꯔꯛꯎ ꯍꯥꯏꯗꯧꯔꯤꯕꯅꯤ꯫ ꯀꯪꯉꯤꯀꯥꯟꯗ ꯂꯦꯞꯍꯧꯔꯒꯦꯔꯥ?" "ꯇꯥꯅꯤꯡꯗ꯭ꯔꯕꯣ?" "ꯅꯠꯇꯦ, ꯋꯥꯔꯕꯣ? ꯅꯥꯔꯤꯕꯗꯣ ꯐꯖꯅ ꯐꯕ ꯑꯣꯏꯗ꯭ꯔꯤ꯫ ꯅꯪ ꯅꯈꯣꯟꯒꯗꯣ ꯏꯁꯤ ꯁꯤꯔꯤ꯫ ꯐꯨꯔꯤꯠꯁꯨ ꯂꯤꯠꯇꯦ, ꯐꯩꯖꯨꯞ ꯆꯤꯡꯈꯠꯂꯒ ꯍꯤꯞꯄꯨ꯫ ꯑꯗꯨꯒ ꯈꯗꯥꯡꯒꯤ ꯁ꯭ꯀ꯭ꯔꯨꯗꯣ ꯀꯣꯝꯒꯦ ꯍꯥꯏꯔꯁꯨ ꯀꯣꯝꯃꯨ꯫" ꯗꯦꯕ ꯃꯃꯥꯟꯅꯕꯗ ꯅꯨꯡꯁꯤꯅ ꯌꯦꯡꯗꯨꯅ ꯅꯣꯛꯃꯤ ꯅꯣꯛꯃꯤ ꯇꯧꯗꯨꯅ ꯌꯦꯡꯂꯒ ꯍꯥꯏꯔꯛꯏ, "ꯚꯥꯏ, ꯅꯪꯅ ꯑꯩꯉꯣꯟꯗ ꯂꯧꯔꯤꯕ ꯀꯤꯌꯔꯁꯦ ꯍꯦꯟꯃꯜꯂꯦ꯫ ꯂꯧꯒꯅꯨ꯫ ꯅꯪ ꯂꯩꯇ꯭ꯔꯗꯤ ꯑꯩ ꯅꯨꯡꯉꯥꯏꯇꯕ ꯃꯇꯝ ꯑꯃ ꯂꯥꯛꯄꯁꯨ ꯌꯥꯏꯑꯕ꯫" ꯑꯁꯤ ꯍꯥꯏꯔꯒ ꯑꯃꯨꯛ ꯗꯦꯕꯗꯨ ꯅꯣꯛꯇꯨꯅ ꯂꯩꯈ꯭ꯔꯦ꯫ ꯁꯣꯝꯗꯅ ꯁꯪꯀꯔ ꯍꯣꯁꯄꯤꯇꯥꯜꯗ ꯆꯠꯁꯤꯔꯥ ꯅꯠꯇ꯭ꯔꯒꯅ ꯁ꯭ꯀꯨꯜꯗ ꯆꯠꯁꯤꯔꯥ ꯈꯟꯖꯥꯟꯅꯗꯨꯅ ꯂꯩ꯫ ꯁ꯭ꯀꯨꯜꯁꯨ ꯆꯠꯅꯤꯡꯉꯤ, ꯑꯃꯨꯛꯁꯨ ꯍꯣꯁꯄꯤꯇꯥꯜꯗꯁꯨ ꯆꯠꯅꯤꯡꯉꯤ꯫ ꯑꯃꯔꯣꯝꯗꯅ ꯃꯃꯥꯒꯤ ꯅꯨꯡꯁꯤꯕ, ꯂꯣꯏꯅꯅ ꯊꯃꯣꯏꯗꯅ ꯑꯅꯥꯃꯤꯀꯥꯒꯤ ꯅꯨꯡꯁꯤꯕ꯫ ꯅꯨꯡꯁꯤꯕ ꯑꯅꯤꯅ ꯈꯨꯠ ꯌꯦꯠꯀ ꯑꯣꯏꯒ ꯄꯥꯏꯗꯨꯅ ꯆꯤꯡꯅꯕ ꯊꯧꯔꯤꯗ ꯁꯪꯀꯔꯒꯤ ꯀꯣꯛ ꯃꯆꯥꯗꯨ ꯑꯣꯈꯥꯏꯗꯧꯔꯤ꯫ "ꯍꯩ, ꯑꯩꯅ ꯆꯥꯛ ꯊꯤꯔꯦ ꯍꯥꯏꯈꯤꯕꯗꯣ ꯀꯅꯥꯗꯅꯣ? ꯑꯁꯪ ꯗꯤꯔꯦ ꯗꯤꯔꯦ ꯇꯧ ꯂꯩꯕꯁꯤꯕꯨ ꯀꯔꯤꯅꯣ?" ꯁꯪꯀꯔ ꯃꯃꯥꯗ ꯍꯥꯏꯐꯦꯠ ꯌꯦꯡꯂꯒ, "ꯂꯥꯛꯑꯒꯦ ꯇꯧꯔꯝꯕꯅꯦ꯫" "ꯇꯧꯔꯝꯕ ꯅꯠꯇꯦ, ꯉꯥꯏꯔꯕꯅꯦ ꯑꯩꯁꯦ꯫" ꯁꯪꯀꯔ ꯃꯃꯥꯒꯤ ꯅꯥꯛꯇ ꯅꯛꯅ ꯆꯪꯁꯤꯟꯗꯨꯅ, "ꯏꯃꯥ, ꯀꯩꯅꯣꯝ ꯇꯝꯕꯤꯌꯨꯔꯥ?" "ꯀꯩꯅꯣ? ꯀꯔꯤ ꯋꯥꯅꯣ?" "ꯑꯃ, ꯅꯍꯥꯟꯒꯤ ꯁꯅꯥ ꯂꯧꯕꯒꯤ ꯅꯨꯄꯥꯗꯣ, ꯇꯥꯗ ꯁꯦꯝꯕꯔꯣ?" "ꯍꯣꯏ, ꯍꯣꯏ, ꯑꯗꯣ ꯇꯥꯗ ꯁꯦꯝ ꯀꯩꯗꯧꯔꯕ?" "ꯃꯥꯒꯤ ꯃꯆꯥꯅꯨꯄꯤ ꯑꯃ ꯂꯩꯕꯗꯣ, ꯑꯦꯛꯁꯤꯗꯦꯟ ꯊꯣꯛꯑꯦꯅ ꯍꯧꯖꯤꯛ ꯍꯧꯖꯤꯛ ꯍꯣꯁꯄꯤꯇꯥꯜꯗ ꯂꯩꯕꯅꯤ꯫" ꯃꯆꯥꯒꯤ ꯋꯥꯗꯨꯗ ꯁꯨꯅꯤꯇꯥ ꯉꯛꯅ, "ꯑꯩꯃꯥ, ꯀꯌꯥꯝ ꯊꯤꯅ ꯁꯣꯛꯑꯕ? ꯅꯪꯅ ꯀꯝꯗꯧꯅ ꯈꯪꯉꯤꯕ?" "ꯃꯆꯥꯅꯨꯄꯤꯗꯣ ꯑꯅꯥꯃꯤꯀꯥ ꯀꯧꯏꯗꯅ, ꯑꯩꯈꯣꯏ ꯁ꯭ꯀꯨꯜꯗ ꯇꯝꯃꯦ꯫ ꯀ꯭ꯂꯥꯁ ꯂꯣꯏꯔꯒ ꯍꯟꯕꯒꯤ ꯊꯣꯔꯛꯄꯗ ꯒꯥꯔꯤꯅ ꯊꯣꯝꯕꯅꯤ꯫" "ꯏꯍꯦ, ꯅꯨꯡꯉꯥꯏꯇꯦꯅꯦ ꯑꯉꯥꯡꯗꯣ, ꯃꯄꯥ ꯃꯆꯥꯈꯛ ꯂꯩꯖꯕꯗꯨꯗ꯫ ꯍꯪꯕꯤꯔꯨꯁꯤꯔ ꯏꯃꯥ?" "ꯍꯣꯏ, ꯍꯣꯏ, ꯍꯪꯉꯨꯁꯤ, ꯍꯪꯉꯨꯁꯤ꯫ ꯑꯗꯨꯗꯤ ꯑꯩ ꯗ꯭ꯔꯦꯁꯁꯦ ꯆꯦꯟꯖ ꯇꯧꯔꯒꯦ꯫" ꯃꯆꯥꯒꯤ ꯍꯟꯗꯛꯀꯤ ꯋꯥꯗꯨꯗ ꯁꯨꯅꯤꯇꯥ ꯈꯪꯍꯥꯏ ꯍꯥꯏꯔꯛꯏ꯫ "ꯍꯩ, ꯇꯥꯅꯤꯡꯗꯦꯀꯣ, ꯁ꯭ꯀꯨꯜꯗ ꯆꯠꯂꯨꯔꯣ꯫ ꯑꯗꯨꯒ ꯍꯣꯔꯦꯟ ꯍꯜꯂꯛꯂꯒ ꯆꯠꯄ꯭ꯔꯥ, ꯅꯠꯇ꯭ꯔꯒꯅ ꯅꯣꯡꯃꯥꯏꯖꯤꯡ ꯉꯥꯏꯕ꯭ꯔꯥ ꯑꯃ ꯇꯧꯁꯤ꯫" "ꯅꯣꯡꯃꯥꯏꯖꯤꯡꯗꯣ ꯌꯧꯔꯗꯤ ꯃꯌꯨꯝ ꯍꯟꯈ꯭ꯔꯅꯤ꯫ ꯃꯌꯨꯝꯗ ꯍꯜꯂꯗꯤ ꯆꯠꯇ꯭ꯔꯁꯨ ꯌꯥꯔꯦ꯫ ꯑꯩꯗꯤ ꯑꯉꯥꯡꯗꯣ ꯍꯣꯁꯄꯤꯇꯥꯜꯗ ꯂꯩꯔꯤꯉꯩ ꯑꯝꯇ ꯆꯠꯍꯧꯁꯦ ꯍꯥꯏꯕꯅꯤ꯫" "ꯌꯥꯔꯦ, ꯌꯥꯔꯦ, ꯂꯥꯛꯑꯣ, ꯇꯥꯅꯤꯡꯗ꯭ꯔꯦ꯫ ꯆꯥꯛꯀꯗꯣ ꯂꯣꯏꯅ ꯎꯟ ꯇꯥꯅ ꯏꯪꯍꯜꯂꯅꯤ꯫ ꯂꯥꯛꯑꯣꯀꯣ꯫" ꯑꯁꯤ ꯍꯥꯏꯔꯝꯂꯒ ꯁꯨꯅꯤꯇꯥꯁꯨ ꯊꯣꯛꯈ꯭ꯔꯦ꯫ ꯑꯗꯨꯕꯨ ꯁꯪꯀꯔꯗꯤ ꯁꯥꯎꯅꯤꯡꯅ ꯄꯨꯜꯂꯤꯕ ꯇꯥꯏ ꯑꯗꯨ ꯈꯪꯆꯤꯡ ꯈꯪꯆꯤꯡ ꯆꯤꯡꯗꯨꯅ ꯂꯩꯍꯧꯏ꯫ ꯆꯥꯛ ꯇꯣꯛꯂꯕ ꯃꯇꯨꯡꯗ ꯗꯦꯕꯅ ꯃꯔꯩ ꯇꯧꯗꯨꯅ ꯅꯝꯗꯅ ꯇꯣꯝꯊꯤꯟꯒ ꯍꯧꯗꯨꯅ ꯍꯣꯁꯄꯤꯇꯥꯜ ꯆꯠꯂꯨꯁꯤ ꯍꯥꯏꯔꯝꯃꯤ꯫ ꯇꯣꯝꯊꯤꯟ ꯗꯦꯕꯒꯤ ꯃꯁꯥ ꯏꯁꯣꯟ ꯁꯣꯟꯕ ꯃꯇꯧ ꯑꯗꯨꯗ ꯆꯠꯍꯟꯅꯤꯡꯕꯗꯤ ꯐꯥꯎꯗ꯭ꯔꯦ꯫ ꯑꯗꯨꯕꯨ ꯗꯦꯕꯒꯤ ꯃꯔꯩꯗ ꯈꯥꯡꯕ ꯉꯝꯗ꯭ꯔꯗꯨꯅ ꯊꯣꯔꯛꯂꯝꯃꯤ꯫ ꯃꯗꯨ ꯎꯕꯗ ꯃꯄꯥ ꯏꯕꯨꯡꯉꯣ ꯀꯦꯁꯣꯔꯅ, "ꯍꯥꯏ, ꯀꯥꯏꯗꯅꯣ? ꯃꯁꯥꯗꯣ ꯐꯕꯁꯨ ꯅꯠꯇꯅ꯫" "ꯌꯨꯝꯗ ꯁꯨꯝ ꯂꯩꯕꯁꯦ ꯑꯅꯥꯕ ꯍꯦꯟꯖꯤꯟꯕꯗꯧꯅ ꯇꯧꯏ꯫ ꯑꯁꯥꯏꯐꯥꯎ ꯊꯣꯛꯎꯒꯦ ꯇꯧꯕꯅꯤ꯫" "ꯍꯥꯏ, ꯂꯥꯞꯅꯒ ꯆꯠꯈꯤꯅꯨ꯫ ꯅꯨꯡꯁꯤꯠ ꯑꯏꯪꯕꯒ ꯌꯩꯔꯒ ꯑꯃꯨꯛ ꯅꯥꯕꯗꯣ ꯍꯦꯟꯖꯤꯜꯂꯛꯀꯅꯤ꯫" "ꯍꯣꯏ꯫" ꯑꯁꯤ ꯍꯥꯏꯔꯒ ꯑꯅꯤꯗꯨ ꯍꯣꯁꯄꯤꯇꯥꯜ ꯇꯝꯅ ꯂꯥꯛꯑꯝꯃꯤ꯫ ꯍꯣꯁꯄꯤꯇꯥꯜꯗꯅ ꯁ꯭ꯌꯥꯝꯗꯨ ꯃꯤꯔꯣꯜꯒ ꯂꯩꯖꯗꯕꯒ ꯊꯕꯛ ꯑꯃꯠꯇ ꯍꯥꯏꯗꯣꯛꯄ ꯉꯝꯗꯅ ꯃꯆꯥꯒꯤ ꯃꯅꯥꯛꯇ ꯑꯗꯨꯃꯛ ꯂꯩꯔꯤ꯫ ꯗꯦꯕꯒ ꯇꯣꯝꯊꯤꯟꯒꯁꯨ ꯄꯣꯠ ꯆꯩ ꯈꯔ ꯂꯩꯔꯒ ꯍꯣꯁꯄꯤꯇꯥꯜ ꯇꯝꯅ ꯂꯥꯛꯑꯝꯃꯤ꯫ ꯃꯈꯣꯏꯅ ꯍꯦꯛ ꯍꯣꯁꯄꯤꯇꯥꯜꯒꯤ ꯑꯅꯥꯃꯤꯀꯥꯅ ꯂꯩꯔꯤꯕ ꯔꯨꯝ ꯑꯗꯨ ꯌꯧꯕꯒ ꯁ꯭ꯌꯥꯝꯁꯨ ꯔꯨꯝ ꯑꯗꯨꯗꯒꯤ ꯊꯣꯛꯈꯤꯕꯗꯨꯗ ꯇꯣꯝꯊꯤꯟꯒ ꯗꯦꯕꯒ ꯁꯠ ꯆꯪꯂꯛꯏ꯫ ꯊꯣꯡ ꯌꯧꯕꯒ ꯗꯦꯕꯅ ꯄꯥꯏꯔꯤꯕ ꯄꯣꯂꯤꯊꯤꯟ ꯑꯗꯨ ꯇꯣꯝꯊꯤꯟꯗ ꯄꯤꯔꯛꯂꯝꯃꯤ꯫ "ꯁꯦ ꯚꯥꯏ, ꯅꯪꯅ ꯁꯤꯁꯦ ꯄꯤꯔꯒ ꯋꯥꯔꯤ ꯉꯥꯏꯍꯥꯛ ꯁꯥꯟꯅꯔꯒ ꯊꯣꯔꯛꯑꯣ꯫ ꯑꯩꯗꯤ ꯆꯪꯂꯔꯣꯏꯒꯦ꯫" ꯇꯣꯝꯊꯤꯟꯁꯨ ꯑꯗꯨꯃꯛ ꯚꯥꯞ ꯇꯥꯔꯦ꯫ ꯗꯦꯕꯅ ꯆꯪꯂꯔꯣꯏꯒꯦ ꯍꯥꯏꯔꯤꯕꯗꯨ, ꯀꯔꯤꯒꯨꯝꯕ ꯗꯦꯕꯅ ꯆꯪꯂꯨꯕ ꯊꯣꯛꯂꯕꯗꯤ ꯑꯅꯥꯃꯤꯀꯥꯒꯤ ꯃꯤꯠꯇꯒꯤ ꯄꯤ ꯇꯥꯒꯅꯤ꯫ ꯃꯔꯝꯁꯤꯅ ꯑꯅꯥꯃꯤꯀꯥꯒꯤ ꯃꯤꯠꯀꯤ ꯄꯤ ꯑꯗꯨ ꯗꯦꯕꯅ ꯌꯦꯡꯕ ꯄꯥꯝꯗꯕꯅ ꯎꯅꯤꯡꯗꯨꯅꯇ ꯂꯩꯔꯕ ꯁꯛꯇꯝ ꯑꯗꯨ ꯌꯦꯡꯂꯔꯣꯏ ꯍꯥꯏꯔꯤꯕꯅꯤ꯫ ꯇꯣꯝꯊꯤꯟ ꯋꯥ ꯃꯈꯥ ꯇꯥꯗꯅ ꯔꯨꯝ ꯑꯗꯨꯗ ꯐꯠ ꯆꯪꯂꯛꯏ꯫ ꯗꯦꯕꯒꯤ ꯃꯈꯨꯠꯇꯒꯤ ꯄꯣꯂꯤꯊꯤꯟ ꯑꯗꯨ ꯂꯧꯗꯨꯅ꯫ ꯃꯗꯨ ꯎꯕꯗ ꯑꯅꯥꯃꯤꯀꯥ ꯃꯃꯤꯠꯇꯨꯅ ꯍꯥꯏꯐꯦꯠ ꯃꯅꯤꯡꯗ ꯌꯦꯡꯂꯛꯏ꯫ ꯗꯦꯕꯕꯨ ꯂꯥꯛꯄ꯭ꯔꯥ ꯌꯦꯡꯕꯅꯤ꯫ ꯇꯣꯝꯊꯤꯟ ꯆꯪꯁꯤꯟꯗꯨꯅ ꯁ꯭ꯇꯨꯜ ꯑꯃꯗ ꯐꯝꯊꯩ, ꯑꯗꯨꯒ ꯄꯥꯏꯔꯤꯕ ꯄꯣꯂꯤꯊꯤꯟ ꯑꯗꯨ ꯇꯦꯕꯜ ꯃꯊꯛꯇ ꯊꯝꯃꯤ꯫ "ꯅꯁꯥ ꯈꯔ ꯐꯔꯕꯣ?" "ꯗꯦꯕꯗꯤ?" ꯇꯥꯏꯑꯣꯟꯅꯅ ꯈꯨꯝꯂꯛꯄ ꯑꯗꯨꯗ ꯇꯣꯝꯊꯤꯟ ꯀꯔꯤ ꯈꯨꯝꯅꯤ ꯈꯪꯗ꯭ꯔꯦ꯫ ꯑꯗꯨꯃꯛ ꯇꯨꯃꯤꯟꯅ ꯂꯩ꯫ ꯑꯅꯥꯃꯤꯀꯥ ꯇꯞꯅ ꯑꯃꯨꯛ ꯋꯥ ꯉꯥꯡꯂꯛꯏ꯫ "ꯈꯨꯝꯃꯣ ꯇꯣꯝꯊꯤꯟ, ꯗꯦꯕ ꯂꯥꯛꯇꯕ꯭ꯔꯥ?" "ꯃꯥꯗꯣ ꯉꯁꯤꯗꯤ ꯌꯥꯎꯗ꯭ꯔꯦ꯫" ꯑꯅꯥꯃꯤꯀꯥ ꯃꯃꯥꯏꯗꯨ ꯂꯩꯊꯣꯛꯇꯨꯅ ꯂꯩ꯫ ꯃꯇꯧꯗꯨꯗ ꯇꯣꯝꯊꯤꯟꯗꯤ ꯅꯨꯡꯉꯥꯏꯖꯗ꯭ꯔꯦ꯫ ꯑꯗꯨꯕꯨ ꯄꯨꯝꯅꯃꯛ ꯐꯥꯖꯤꯟꯗꯨꯅ ꯍꯥꯏꯔꯛꯏ, "ꯅꯁꯥ ꯈꯔ ꯐꯔꯕꯣ?" "ꯈꯪꯗꯦ꯫" ꯑꯅꯥꯃꯤꯀꯥꯒꯤ ꯋꯥꯗꯨꯗ ꯇꯣꯝꯊꯤꯟ ꯇꯨꯃꯤꯟꯅ ꯑꯃꯨꯛ ꯂꯩ꯫ ꯁꯦꯀꯦꯟ ꯈꯔꯗꯤ ꯑꯅꯤꯃꯛ ꯇꯨꯃꯤꯟꯅ ꯂꯩꯅꯔꯕ ꯃꯇꯨꯡꯗ ꯑꯅꯥꯃꯤꯀꯥꯅ, "ꯇꯣꯝꯊꯤꯟ, ꯅꯪ ꯑꯩꯉꯣꯟꯗ ꯁꯦꯡꯅ ꯍꯥꯏꯌꯨ, ꯗꯦꯕ ꯀꯥꯏꯗ ꯂꯩꯍꯧꯒꯦ? ꯃꯥ ꯑꯩꯒꯤ ꯅꯥꯛꯇ ꯆꯪꯅꯤꯡꯗ꯭ꯔꯦ ꯍꯥꯏꯕ꯭ꯔꯥ?" "ꯑꯅꯥꯃꯤꯀꯥ, ꯑꯁꯦꯡꯕꯅꯦ, ꯃꯥ ꯂꯥꯛꯇꯦ, ꯌꯥꯎꯔꯛꯇꯦ ꯍꯥꯏꯕ꯫" "ꯅꯆꯤꯟ ꯊꯤꯒꯅꯨ ꯇꯣꯝꯊꯤꯟ, ꯑꯩꯁꯨ ꯂꯣꯏꯅ ꯈꯪꯉꯦ꯫ ꯃꯥꯅ ꯑꯩꯒꯤ ꯃꯤꯠꯀꯤ ꯄꯤꯁꯦ ꯎꯅꯤꯡꯗꯕꯒꯤ ꯑꯩꯒꯤ ꯅꯥꯛꯇ ꯆꯪꯂꯛꯇꯕ ꯅꯠꯇ꯭ꯔꯣ? ꯈꯨꯝꯃꯣ, ꯗꯦꯕꯅ ꯑꯩꯒꯤ ꯅꯥꯛꯇ ꯆꯪꯂꯛꯇꯕ ꯅꯠꯇ꯭ꯔꯥ?" ꯍꯟꯗꯛꯇꯤ ꯇꯣꯝꯊꯤꯟ ꯃꯈꯥ ꯇꯥꯔꯛꯇ꯭ꯔꯦ꯫ ꯑꯗꯨꯕꯨ ꯑꯅꯥꯃꯤꯀꯥꯗꯤ ꯃꯈꯥ ꯇꯥꯔꯛꯂꯝꯃꯤ꯫ "ꯇꯣꯝꯊꯤꯟ, ꯑꯩꯒꯤ ꯄꯨꯟꯁꯤ ꯑꯁꯦ ꯃꯤꯀꯨꯞ ꯑꯗꯨꯗ ꯑꯔꯣꯏꯕ ꯑꯣꯏꯔꯝꯂꯕꯗꯤ ꯉꯁꯤ ꯑꯩꯒꯤ ꯃꯤꯠꯂꯨꯗꯒꯤ ꯄꯤꯔꯥꯡꯁꯦ ꯇꯥꯔꯝꯗꯕꯁꯨ ꯌꯥꯏꯀꯣ꯫ ꯃꯤꯀꯨꯞ ꯑꯗꯨꯗ ꯑꯩꯁꯦ ꯁꯤꯔꯝꯗ꯭ꯔꯤꯕ ꯀꯔꯤꯒꯤꯅꯣ? ꯑꯩ ꯁꯤꯅꯤꯡꯉꯦ ꯇꯣꯝꯊꯤꯟ, ꯑꯩ ꯍꯤꯡꯅꯤꯡꯗꯤꯌꯦ꯫" ꯑꯅꯥꯃꯤꯀꯥꯗꯨ ꯍꯤꯛ ꯍꯤꯛ ꯂꯥꯎꯅ ꯀꯞꯂꯦ꯫ ꯏꯁꯣꯟ ꯁꯣꯟꯕ ꯃꯁꯥ ꯑꯗꯨꯅ ꯋꯥꯅ ꯁꯣꯔ ꯑꯗꯨꯁꯨ ꯐꯨꯏꯅ ꯍꯣꯟꯗꯨꯅ ꯀꯞꯂꯦ꯫ ꯊꯥꯖꯗꯕ ꯃꯤꯀꯨꯞ ꯑꯃꯗ ꯂꯣꯠꯇꯨꯅ ꯊꯅꯝꯕ ꯅꯨꯡꯁꯤꯕꯒꯤ ꯏꯔꯤꯛ ꯃꯆꯥ ꯑꯃꯅ ꯊꯃꯣꯏꯒꯤ ꯏꯄꯥꯛꯇ ꯇꯥꯈꯤꯗꯨꯅ ꯁꯟꯗꯣꯔꯛꯄ ꯅꯨꯡꯁꯤꯕꯅ ꯃꯩ ꯋꯥꯏꯔꯦ ꯉꯁꯤꯗꯤ ꯊꯃꯣꯏ ꯑꯅꯤ ꯃꯔꯥꯜꯁꯨ ꯂꯩꯅꯗꯅ꯫ "ꯃꯤꯀꯥ, ꯀꯞꯀꯅꯨ, ꯅꯪ ꯋꯥꯔꯅꯤ ꯍꯥꯏꯕꯅꯤ꯫" ꯇꯣꯝꯊꯤꯟꯅ ꯇꯞꯅ ꯍꯥꯏꯔꯛꯄꯅꯤ꯫ ꯑꯗꯨꯕꯨ ꯑꯅꯥꯃꯤꯀꯥꯗꯤ ꯇꯥꯈꯤꯗ꯭ꯔꯦ꯫ ꯃꯅꯨꯡꯗ ꯁꯥꯟꯅꯔꯤꯕ ꯋꯥꯔꯤꯗꯣ ꯗꯦꯕ ꯂꯣꯏꯅ ꯇꯥꯔꯤꯕꯅꯤ꯫ ꯊꯃꯣꯏꯗ ꯄꯩꯈꯠꯇꯨꯅ ꯊꯝꯕ ꯑꯅꯥꯃꯤꯀꯥꯒꯤ ꯅꯨꯡꯁꯤꯕꯁꯨ ꯃꯤꯀꯨꯞ ꯑꯁꯤꯗ ꯍꯦꯟꯒꯠꯂꯕꯣꯏ ꯃꯈꯜꯂꯤ꯫ ꯃꯤꯀꯨꯞ ꯑꯁꯤꯗ ꯆꯪꯁꯤꯟꯗꯨꯅ ꯑꯅꯥꯃꯤꯀꯥꯅ ꯀꯞꯂꯤꯕꯗꯣ "ꯀꯞꯂꯅꯨ, ꯇꯣꯛꯂꯣ, ꯋꯥꯔꯅꯤ" ꯍꯥꯏꯅꯤꯡꯕ ꯐꯥꯎꯏ꯫ ꯑꯃꯨꯛꯁꯨ ꯁꯤꯟꯊꯔꯤꯕ ꯄꯤꯔꯥꯡ ꯑꯗꯨ ꯗꯦꯕꯒꯤ ꯈꯨꯠꯁꯥ ꯑꯗꯨꯅ ꯇꯩꯊꯣꯛꯅꯤꯡꯕꯁꯨ ꯐꯥꯎꯔꯤ꯫ ꯑꯗꯨꯕꯨ ꯀꯤꯖꯩ, ꯃꯤꯀꯨꯞ ꯑꯁꯤꯗ ꯃꯥꯒꯤ ꯅꯨꯡꯁꯤꯕꯒꯤ ꯂꯝꯍꯦꯟꯕ ꯋꯥꯈꯜꯅ ꯂꯝꯖꯤꯡꯗꯨꯅ ꯑꯁꯣꯏꯕ ꯑꯔꯥꯟꯕ ꯈꯣꯡꯊꯥꯡ ꯑꯗꯨ ꯊꯥꯡꯂꯨꯕ ꯊꯣꯛꯂꯕꯗꯤ, ꯊꯃꯣꯏ ꯑꯅꯤꯒꯤ ꯃꯐꯝꯗ ꯂꯣꯠꯇꯨꯅ ꯂꯩꯔꯤꯕ ꯅꯨꯡꯁꯤꯕꯁꯤ ꯂꯣꯠꯄ ꯊꯤꯡꯕ ꯉꯝꯗꯅ ꯄꯥꯊꯣꯛꯇꯨꯅ ꯆꯦꯟꯈꯤꯅꯤ ꯈꯟꯕꯗ ꯑꯀꯤꯕꯁꯨ ꯄꯣꯛꯂꯤꯕꯅꯤ꯫ ꯃꯅꯨꯡꯗꯅ ꯑꯅꯥꯃꯤꯀꯥ, "ꯇꯣꯝꯊꯤꯟ, ꯃꯥꯒꯤ ꯊꯃꯣꯏꯁꯤꯅ ꯑꯁꯨꯛ ꯀꯜꯂꯤꯕꯁꯦ ꯀꯔꯤꯒꯤꯅꯣ? ꯑꯩ ꯁꯤꯃꯗꯤ ꯈꯪꯅꯤꯡꯉꯦ꯫ ꯑꯇꯣꯞꯄ ꯑꯩꯒꯤ ꯋꯥꯍꯪ ꯑꯃꯠꯇ ꯍꯪꯅꯤꯡꯗ꯭ꯔꯦ, ꯇꯣꯝꯊꯤꯟ꯫" "ꯀꯥ ꯍꯦꯟꯅ ꯈꯟꯖꯤꯟꯒꯅꯨ ꯃꯤꯀꯥ꯫ ꯅꯪꯕꯨ ꯅꯨꯡꯁꯤꯗꯕ ꯃꯥꯒꯤꯗꯃꯛ ꯅꯪꯅ ꯀꯔꯤꯒꯤ ꯀꯞꯂꯤꯅꯣ? ꯀꯞꯀꯅꯨ꯫ ꯅꯪꯒꯤ ꯄꯤꯗꯣ ꯄꯥꯝꯃꯨꯏ꯫" ꯍꯟꯗꯛꯇꯤ ꯑꯅꯥꯃꯤꯀꯥ ꯇꯣꯝꯊꯤꯟꯗ ꯇꯔꯨ ꯇꯔꯨ ꯌꯦꯡꯂꯛꯂꯝꯃꯤ꯫ "ꯇꯣꯝꯊꯤꯟ, ꯅꯨꯡꯁꯤꯗ꯭ꯔꯕꯁꯨ ꯃꯥꯒꯤ ꯅꯨꯡꯁꯤꯗꯦ ꯍꯥꯏꯕ ꯋꯥꯍꯩ ꯑꯗꯨꯈꯛꯅ ꯑꯩꯒꯤ ꯃꯤꯠꯀꯤ ꯄꯤꯁꯤꯒꯤ ꯕꯜ ꯑꯣꯏꯒꯗꯧꯔꯤꯕꯅꯤ꯫" ꯃꯄꯥꯟꯗꯗꯤ ꯗꯦꯕ ꯔꯨꯝ ꯃꯅꯨꯡꯒꯤ ꯋꯥꯔꯤꯗꯨ ꯇꯥꯕ ꯉꯝꯂꯛꯇ꯭ꯔꯗꯨꯅ ꯃꯈꯣꯡꯗꯨ ꯇꯞꯅ ꯊꯥꯡꯕ ꯍꯧꯔꯒ ꯒꯥꯔꯤ ꯈꯥꯝꯍꯧꯕ ꯑꯗꯣꯝꯗ ꯊꯣꯔꯛꯂꯝꯃꯤ꯫ ꯄꯥꯝꯖꯔꯨꯕꯅꯤ ꯑꯁꯤꯈꯛ ꯅꯨꯡꯁꯤ ꯍꯥꯏꯕ ꯋꯥꯍꯩꯁꯦ꯫ ꯇꯩꯊꯣꯛꯍꯟꯅꯤꯡꯕꯅꯤ ꯃꯤꯠꯂꯨ ꯄꯤꯔꯥꯡꯁꯦ ꯃꯤꯠꯃꯥꯡꯁꯤꯗ ꯂꯦꯞꯇꯨꯅ꯫ ꯃꯤꯠꯂꯨꯒꯤ ꯄꯤꯔꯥꯡ ꯑꯁꯤꯅ ꯑꯔꯣꯏꯕ ꯍꯥꯏꯕꯗꯨ ꯂꯥꯛꯇ꯭ꯔꯤꯐꯥꯎ ꯁꯤꯟꯊꯍꯟꯅꯤꯡꯕꯅꯤ ꯅꯃꯥꯡꯗ꯫ ꯇꯥꯖꯅꯕ ꯃꯥꯏꯊꯣꯡꯗ ꯅꯪꯒꯤ ꯈꯨꯠꯁꯥꯒꯤ ꯃꯃꯤꯗꯣ꯫ ꯇꯥꯖꯅꯤꯡꯈꯤ ꯋꯥꯍꯩ ꯑꯃꯈꯛꯁꯨ, "ꯀꯞꯂꯅꯨ, ꯇꯣꯛꯂꯣ" ꯍꯥꯏꯕꯁꯦ꯫ ꯑꯅꯥꯃꯤꯀꯥꯅ ꯔꯨꯝ ꯃꯅꯨꯡꯗ ꯀꯞꯇꯨꯅ ꯉꯥꯡꯂꯤꯕꯁꯤꯡ ꯑꯗꯨ ꯗꯦꯕ ꯇꯥꯕ ꯉꯝꯗ꯭ꯔꯦ꯫ ꯃꯤꯀꯨꯞ ꯑꯗꯨꯗ ꯋꯥꯍꯩꯁꯤꯡ ꯑꯗꯨꯅ ꯗꯦꯕꯒꯤ ꯊꯃꯣꯏꯁꯦ ꯂꯝꯍꯦꯟꯕ ꯑꯣꯟꯒꯗꯧꯔꯦ꯫ ꯃꯗꯨ ꯈꯜꯂꯨꯕꯗ ꯃꯈꯣꯡꯗꯨ ꯇꯞꯅ ꯊꯥꯡꯗꯨꯅ ꯒꯥꯔꯤ ꯈꯥꯝꯕ ꯑꯗꯣꯝꯗ ꯗꯦꯕ ꯊꯣꯔꯛꯂꯝꯃꯤ꯫ ꯃꯅꯨꯡꯗꯅ ꯑꯅꯥꯃꯤꯀꯥ ꯀꯞꯅ ꯀꯞꯅ ꯍꯥꯏꯔꯛꯏ, "ꯑꯩꯁꯨ ꯃꯥꯕꯨ ꯅꯨꯡꯁꯤꯕꯗꯤ ꯂꯣꯠꯁꯤꯟꯕ ꯉꯝꯒꯅꯤ, ꯑꯗꯨꯕꯨ ꯃꯥꯒꯤ ꯋꯥꯍꯩ ꯑꯃꯈꯛꯇꯤ ꯇꯥꯅꯤꯡꯉꯤ ꯇꯣꯝꯊꯤꯟ꯫ ꯅꯪꯅꯁꯨ ꯑꯩꯕꯨ ꯃꯥꯒꯤ ꯋꯥꯍꯩ ꯑꯃꯠꯇ ꯑꯣꯏꯔꯁꯨ ꯇꯥꯍꯜꯂꯣꯏꯗ꯭ꯔꯣ?" ꯇꯣꯝꯊꯤꯟ ꯁꯣꯔ ꯑꯗꯨ ꯇꯞꯅ ꯁꯥꯡꯅ ꯍꯣꯟꯗꯣꯛꯂꯒ ꯈꯨꯝꯂꯛꯏ, "ꯃꯤꯀꯥ, ꯁꯦ, ꯀꯞꯀꯅꯨ, ꯅꯨꯡꯉꯥꯏꯇꯦꯕ꯫ ꯗꯦꯕꯗꯣ ꯇꯁꯦꯡꯅ ꯂꯥꯛꯇꯕꯅꯦꯕ꯫ ꯃꯥꯕꯨ ꯂꯥꯛꯑꯒ ꯑꯩꯅ ꯀꯩꯗꯧꯕꯒꯤ ꯂꯣꯠꯁꯤꯜꯂꯒ ꯊꯝꯗꯣꯏꯅꯣ? ꯐꯔꯦ, ꯐꯔꯦ, ꯅꯪꯅꯁꯨ ꯃꯥꯕꯨ ꯎꯍꯜꯂꯔꯣꯏ ꯍꯥꯏꯕꯅꯤꯅ ꯑꯩꯁꯨ ꯅꯪꯉꯣꯟꯗ ꯃꯥꯒꯤ ꯃꯔꯝꯗ ꯋꯥꯍꯩ ꯑꯃꯠꯇ ꯍꯥꯏꯈ꯭ꯔꯔꯣꯏ꯫ ꯑꯗꯨꯕꯨ ꯇꯣꯝꯊꯤꯟ, ꯗꯦꯕꯒꯤ ꯊꯃꯣꯏꯁꯦ ꯑꯁꯨꯛꯀꯤ ꯃꯇꯤꯛꯇꯤ ꯀꯜꯂꯦ꯫ ꯇꯁꯦꯡꯅ ꯃꯥꯒꯤ ꯊꯃꯣꯏꯁꯦ ꯌꯥꯝꯅ ꯀꯜꯂꯦ, ꯇꯣꯝꯊꯤꯟ꯫ ꯅꯨꯄꯤ ꯑꯣꯏꯕꯤꯇꯅ ꯅꯨꯄꯤꯒꯤ ꯑꯋꯥꯕ ꯈꯪꯉꯤ ꯍꯥꯏꯅꯕꯗꯨ ꯉꯁꯤꯗꯤ ꯃꯤꯀꯨꯞ ꯑꯁꯤꯗ ꯅꯨꯄꯥ ꯑꯃ ꯑꯣꯏꯔꯁꯨ ꯇꯣꯝꯊꯤꯟ ꯑꯅꯥꯃꯤꯀꯥꯒꯤ ꯊꯃꯣꯏꯗ ꯆꯥꯛꯂꯝꯒꯗꯕ ꯃꯩꯆꯥꯛ ꯑꯗꯨꯁꯨ ꯈꯪꯂꯨꯔꯦ꯫ ꯃꯤꯀꯨꯞ ꯑꯗꯨꯗ ꯇꯣꯝꯊꯤꯟꯒꯤ ꯋꯥꯈꯜꯗ ꯗꯦꯕꯒꯤ ꯅꯨꯡꯁꯤꯕ ꯑꯃꯗꯤ ꯑꯅꯥꯃꯤꯀꯥꯒꯤ ꯅꯨꯡꯁꯤꯕ, ꯅꯨꯡꯁꯤꯕ ꯑꯅꯤꯁꯤꯒꯤ ꯆꯥꯡꯁꯨ ꯋꯥꯈꯜꯒꯤ ꯐꯂꯥꯗ ꯑꯣꯟꯗꯨꯅ ꯌꯦꯡꯉꯤ꯫ ꯑꯗꯨꯕꯨ ꯐꯪꯗ꯭ꯔꯦ ꯄꯥꯎꯈꯨꯝ ꯑꯃ꯫ ꯋꯥꯈꯜꯅ ꯋꯥꯌꯦꯜꯂꯤꯕ ꯊꯃꯣꯏ ꯑꯅꯤꯒꯤ ꯅꯨꯡꯁꯤꯕꯒꯤ꯫ ꯇꯥꯟꯖꯥ ꯑꯗꯨꯗ ꯑꯅꯥꯃꯤꯀꯥꯒꯤ ꯃꯄꯥ ꯏꯕꯨꯡꯉꯣ ꯁ꯭ꯌꯥꯝꯁꯨ ꯆꯪꯂꯛꯂꯝꯃꯤ꯫ ꯇꯣꯝꯊꯤꯟꯅ ꯁ꯭ꯇꯨꯜ ꯑꯃꯗ ꯐꯝꯗꯨꯅ ꯂꯩꯔꯝꯕ ꯑꯗꯨꯗ ꯍꯔꯥꯎ ꯍꯔꯥꯎ ꯍꯪꯂꯛꯏ, "ꯍꯩꯃꯥ, ꯏꯆꯥ ꯂꯥꯛꯏꯗꯅ?" ꯇꯣꯝꯊꯤꯟ ꯅꯣꯛꯃꯤ ꯅꯣꯛꯃꯤ ꯇꯧꯗꯨꯅ ꯈꯨꯝꯂꯛꯏ, "ꯑꯍꯥꯎ ꯕꯕꯥ, ꯏꯕꯨꯡꯉꯣ ꯑꯃꯗꯨꯗꯤ ꯂꯥꯛꯇ꯭ꯔꯕ꯭ꯔꯥ?" "ꯑꯍꯥꯎ ꯕꯕꯥ, ꯃꯥꯗꯣ ꯉꯁꯤꯗꯤ ꯌꯥꯎꯗ꯭ꯔꯦ꯫" ꯑꯁꯤ ꯍꯥꯏꯗꯨꯅ ꯐꯝꯂꯝꯕꯗꯨ ꯍꯧꯒꯠꯂꯒ ꯇꯣꯝꯊꯤꯟ ꯃꯈꯥ ꯇꯥꯔꯛꯏ, "ꯕꯕꯥꯁꯨ ꯌꯧꯔꯛꯂꯕꯅꯤꯅ ꯑꯩꯁꯨ ꯑꯃꯨꯛ ꯆꯠꯅꯕ ꯇꯧꯔꯒꯦ꯫" "ꯍꯩꯃꯥ, ꯏꯆꯥ ꯑꯃꯨꯛ ꯆꯠꯂꯒꯦ ꯍꯥꯏꯔꯤꯕ꯭ꯔꯣ?" "ꯍꯣꯏ ꯕꯕꯥ, ꯆꯠꯅꯕ ꯇꯧꯔꯒꯦ꯫" ꯋꯥꯗꯨ ꯍꯥꯏꯔꯒ ꯑꯅꯥꯃꯤꯀꯥꯗ ꯑꯃꯨꯛ ꯑꯣꯟꯁꯤꯜꯂꯤ, ꯑꯗꯨꯒ ꯆꯠꯂꯨꯈꯤꯒꯦ ꯍꯥꯏꯔꯝꯗꯨꯅ ꯊꯣꯔꯛꯏ꯫ ꯇꯣꯝꯊꯤꯟꯅ ꯆꯠꯂꯨꯈꯤꯒꯦ ꯍꯥꯏꯕ ꯑꯗꯨꯗ ꯑꯅꯥꯃꯤꯀꯥꯗꯤ ꯋꯥꯍꯩ ꯑꯃꯠꯇ ꯈꯨꯝꯂꯛꯇꯦ, ꯑꯗꯨꯃꯛ ꯇꯨꯃꯤꯟꯅ ꯂꯩꯍꯧꯏ꯫ ꯇꯣꯝꯊꯤꯟꯁꯨ ꯍꯦꯛ ꯊꯣꯔꯛꯄꯒ ꯑꯀꯣꯏꯕꯗꯨ ꯀꯣꯏꯌꯦꯡ ꯌꯦꯡꯉꯤ꯫ ꯗꯦꯕ ꯂꯩꯕꯁꯨ ꯎꯗꯕꯗꯨꯗ ꯑꯃꯨꯛ ꯄ꯭ꯔꯞ ꯄ꯭ꯔꯞ ꯃꯄꯥꯟꯗ ꯊꯣꯔꯛꯄꯗ ꯃꯈꯣꯏꯅ ꯒꯥꯔꯤ ꯄꯥꯔꯛ ꯇꯧꯔꯝꯕ ꯑꯗꯨꯗ ꯇꯨꯃꯤꯟ ꯐꯝꯗꯨꯅ ꯂꯩꯕꯗꯨ ꯎꯔꯗꯨꯅ ꯇꯣꯝꯊꯤꯟꯗꯨ ꯄ꯭ꯔꯞ ꯄ꯭ꯔꯞ ꯆꯪꯁꯤꯜꯂꯤ꯫ "ꯀꯩꯗꯧꯔꯒꯦ ꯁꯤꯗ ꯂꯩꯔꯝꯃꯤꯁꯤꯅ? ꯅꯁꯥ ꯉꯝꯗꯕꯗꯣ ꯍꯦꯟꯖꯤꯜꯂꯕꯣ?" ꯗꯦꯕ ꯏꯇꯞ ꯇꯞꯅ ꯈꯨꯝꯂꯛꯏ, "ꯀꯩꯁꯨ ꯇꯧꯗꯦꯗ꯫" ꯑꯁꯤ ꯍꯥꯏꯗꯨꯅ ꯗꯦꯕ ꯇꯨꯃꯤꯟꯅ ꯑꯃꯨꯛ ꯂꯩꯈ꯭ꯔꯦ꯫ ꯇꯣꯝꯊꯤꯟꯁꯨ ꯑꯃꯨꯛ ꯃꯈꯥ ꯇꯥꯗꯅ ꯒꯥꯔꯤꯗꯨ ꯏꯟꯊꯣꯛꯅꯕ ꯍꯥꯏꯗꯨꯅ ꯇꯧꯔꯤꯉꯩ ꯗꯦꯕꯅ ꯇꯞꯅ ꯀꯧꯔꯛꯏ, "ꯇꯣꯝꯊꯤꯟ꯫" "ꯃꯥꯗꯣ ꯌꯥꯝ ꯀꯞꯍꯧꯕ꯭ꯔꯥ?" ꯗꯦꯕꯅ ꯍꯪꯂꯛꯄ ꯋꯥꯍꯪ ꯑꯗꯨꯗ ꯇꯣꯝꯊꯤꯟ ꯒꯥꯔꯤ ꯏꯟꯒꯦ ꯇꯧꯕꯗꯨ ꯁꯠ ꯂꯦꯞꯄꯤ, ꯑꯗꯨꯒ ꯈꯨꯝꯂꯛꯏ, "ꯚꯥꯏ, ꯑꯩ ꯅꯉꯣꯟꯗ ꯃꯤꯅꯝꯂꯣꯏ꯫ ꯇꯁꯦꯡꯅ ꯑꯁꯦꯡꯕꯗꯨ ꯈꯨꯝꯒꯦ꯫ ꯑꯅꯥꯃꯤꯀꯥꯗꯣ ꯀꯞꯍꯧꯋꯦ, ꯌꯥꯝꯅ ꯀꯞꯍꯧꯋꯦ꯫ ꯃꯥꯅꯗꯤ ꯅꯪꯕꯨ ꯈꯔꯗ ꯅꯠꯇꯦ, ꯑꯗꯨꯛꯀꯤ ꯃꯇꯤꯛ ꯌꯥꯝꯅ ꯅꯤꯡꯖꯕ ꯃꯥꯜꯂꯤ꯫" "ꯑꯗꯨꯝꯅ ꯍꯥꯏꯒꯅꯨ ꯇꯣꯝꯊꯤꯟ꯫ ꯅꯪꯒꯤ ꯋꯥꯍꯩ ꯑꯗꯨꯅ ꯂꯝꯍꯦꯟꯗꯨꯅꯇ ꯂꯥꯛꯂꯕ ꯑꯩꯒꯤ ꯊꯃꯣꯏꯁꯦ ꯑꯃꯨꯛꯁꯨ ꯂꯝꯍꯦꯜꯂꯛꯀꯦ ꯇꯧꯏ꯫ ꯑꯩꯁꯨ ꯐꯅ ꯀꯨꯏꯅꯗꯤ ꯃꯐꯝꯗꯨꯗ ꯂꯩꯔꯝꯕꯅꯤ꯫ ꯑꯗꯨꯕꯨ ꯑꯩ ꯃꯥꯒꯤ ꯃꯇꯧꯗꯣ ꯏꯃꯤꯠꯁꯤꯅ ꯎꯗ꯭ꯔꯁꯨ ꯏꯅꯥꯁꯤꯅ ꯇꯥꯔꯨꯕꯅ ꯑꯣꯏꯔꯝꯒꯗꯕ ꯐꯤꯕꯝꯗꯣ ꯈꯟꯖꯤꯜꯂꯨꯕꯗ ꯑꯩꯒꯤ ꯃꯤꯠꯀꯤ ꯄꯤ ꯑꯁꯤꯁꯨ ꯃꯁꯥ ꯃꯊꯟꯇ ꯆꯤꯟꯊꯗꯨꯅ ꯂꯩꯔꯝꯃꯤ꯫ ꯚꯥꯏ, ꯀꯔꯤꯒꯤ ꯑꯗꯨꯛ ꯅꯨꯡꯁꯤꯔꯒ ꯅꯪꯒꯤ ꯅꯨꯡꯁꯤꯕꯕꯨ ꯀꯠꯊꯣꯛꯂꯤꯕ ꯀꯔꯤꯒꯤꯅꯣ?" "ꯇꯣꯝꯊꯤꯟ, ꯃꯗꯨꯒꯤ ꯃꯔꯝ ꯌꯥꯝꯅ ꯆꯥꯎꯅ ꯂꯩ꯫ ꯑꯩ ꯅꯣꯡꯃ ꯍꯥꯏꯒꯦ꯫ ꯑꯗꯨꯕꯨ ꯑꯅꯥꯃꯤꯀꯥꯅ ꯀꯞꯇꯨꯅ ꯅꯪꯇꯕꯨ ꯍꯪꯕꯗꯨꯗꯤ ꯑꯩꯗꯤ ꯅꯨꯡꯉꯥꯏꯔꯝꯒꯅꯤ ꯈꯟꯕ꯭ꯔꯥ?" "ꯑꯩꯁꯨ ꯈꯪꯏ ꯇꯣꯝꯊꯤꯟ꯫ ꯃꯤꯀꯨꯞ ꯑꯗꯨꯗ ꯀꯞꯅ ꯀꯞꯅ ꯍꯪꯕ ꯃꯥꯒꯤ ꯋꯥꯍꯪ ꯑꯗꯨꯗ ꯑꯩꯒꯤ ꯏꯁꯥꯗ ꯏꯍꯨꯜ ꯑꯃꯗꯤ ꯄꯤꯔꯦ꯫ ꯀꯥ ꯑꯗꯨꯗ ꯆꯪꯁꯤꯟꯗꯨꯅ ꯑꯩ ꯁꯤꯗ ꯂꯩꯔꯦ ꯍꯥꯏꯗꯨꯅ ꯃꯥꯒꯤ ꯃꯤꯠꯀꯤ ꯄꯤꯗꯣ ꯇꯩꯊꯣꯛꯂꯁꯤꯔꯥ ꯍꯥꯏꯗꯨꯅ ꯈꯟꯈꯤꯕꯅꯤ꯫ ꯃꯇꯝꯗꯨꯗ ꯑꯩꯒꯤ ꯀꯟꯒꯦ ꯈꯟꯅ ꯀꯜꯂꯤꯕ ꯊꯃꯣꯏꯁꯤꯅ ꯌꯥꯅꯤꯡꯗꯦ꯫ ꯑꯩꯒꯤ ꯂꯝꯍꯦꯟꯕ ꯋꯥꯈꯜ ꯑꯗꯣ ꯑꯩꯒꯤ ꯊꯃꯣꯏꯁꯤꯅ ꯑꯌꯥꯕ ꯄꯤꯔꯛꯇꯕꯅꯤ ꯇꯣꯝꯊꯤꯟ꯫ ꯃꯁꯤꯕꯨ ꯑꯩꯒꯤ ꯏꯔꯥꯜꯂꯣ? ꯈꯨꯝꯃꯣ, ꯃꯁꯤꯕꯨ ꯑꯩꯒꯤ ꯏꯔꯥꯜꯂꯣ?" ꯗꯦꯕꯅ ꯇꯅꯤꯛ ꯇꯅꯤꯛ ꯂꯥꯎꯅ ꯍꯪꯂꯛꯄ ꯋꯥꯍꯪ ꯑꯗꯨꯗ ꯇꯣꯝꯊꯤꯟ ꯋꯥꯔꯤꯗꯨ ꯃꯈꯥ ꯇꯥꯅꯤꯡꯗ꯭ꯔꯦ꯫ ꯇꯥꯅꯤꯡꯗꯕꯒꯤꯗꯤ ꯅꯠꯇꯦ, ꯑꯗꯨꯕꯨ ꯃꯔꯨꯞ ꯑꯃꯒꯤ ꯃꯥꯏꯊꯣꯡꯗ ꯇꯥꯔꯤꯕ ꯑꯋꯥꯕꯒꯤ ꯃꯃꯤ ꯑꯗꯨꯅ ꯑꯁꯨꯝ ꯑꯁꯨꯝ ꯂꯨꯝꯊꯈꯤꯗꯨꯅ ꯃꯤꯠꯇꯒꯤ ꯄꯤ ꯇꯥꯔꯛꯀꯗꯧꯔꯦ ꯈꯟꯕꯗ ꯋꯥꯔꯤꯗꯣ ꯃꯈꯥ ꯆꯠꯊꯗ꯭ꯔꯤꯕꯅꯤ꯫ ꯇꯣꯝꯊꯤꯟ ꯒꯥꯔꯤꯗꯨ ꯐꯠ ꯐꯠ ꯏꯟꯊꯣꯛꯇꯨꯅ ꯃꯃꯥꯏꯗꯨ ꯂꯩꯊꯣꯛꯂꯒ ꯁꯠ ꯁ꯭ꯇꯥꯔꯠ ꯇꯧꯏ꯫ "ꯇꯣꯡꯉꯣ, ꯆꯠꯁꯦ꯫" ꯗꯦꯕꯁꯨ ꯋꯥꯍꯩ ꯑꯃꯠꯇ ꯍꯥꯏꯗꯅ ꯒꯥꯔꯤꯗ ꯁꯠ ꯇꯣꯡꯈꯠꯂꯤ꯫ ꯑꯗꯨꯒ ꯃꯌꯨꯝꯂꯣꯝꯗ ꯍꯜꯂꯛꯂꯝꯃꯤ꯫ ꯊꯃꯣꯏꯗ ꯐꯨꯝꯕ ꯅꯨꯡꯁꯤꯕ ꯈꯜꯂꯨꯗꯕꯅꯤ, ꯅꯣꯡꯃꯇ ꯑꯁꯨꯝꯅ ꯃꯩꯔꯤ ꯑꯣꯟꯒꯅꯤ꯫ ꯋꯥꯍꯩꯗꯃꯛ ꯐꯖꯕꯅ ꯑꯏꯪꯕ ꯑꯃꯦꯡꯕ ꯈꯛꯇꯃꯛ ꯑꯣꯏꯒꯗ꯭ꯔꯥ ꯈꯜꯂꯨꯕꯅꯤ꯫ ꯑꯗꯨꯕꯨ ꯑꯣꯏꯊꯣꯛꯇ꯭ꯔꯦ꯫ ꯃꯤꯀꯨꯞ ꯈꯨꯗꯤꯡ ꯊꯃꯣꯏꯗ ꯐꯪꯕ ꯅꯨꯡꯁꯤꯕꯒꯤ ꯃꯩꯔꯤꯅ ꯃꯆꯦꯠ ꯃꯆꯦꯠ ꯅꯩꯋꯥꯏꯗꯨꯅ ꯆꯥꯛꯊꯦꯛꯂꯦ ꯊꯃꯣꯏ ꯃꯤꯀꯨꯞ ꯑꯁꯤꯗ꯫ ꯍꯤꯡꯅꯤꯡꯗ꯭ꯔꯦ ꯑꯩꯗꯤ ꯅꯨꯡꯁꯤꯕꯒꯤ ꯈꯨꯟꯅꯥꯏꯁꯤꯗ, ꯅꯨꯡꯁꯤꯕ ꯍꯥꯏꯕ ꯋꯥꯍꯩꯁꯤꯒ ꯂꯣꯏꯅꯗꯨꯅ꯫ ꯁ꯭ꯀꯨꯜꯗꯨꯅ ꯕ꯭ꯔꯦꯛ ꯊꯥꯕꯒꯤ ꯃꯇꯝꯗꯨꯗ ꯅꯤꯇꯦꯁꯀ ꯁꯪꯀꯔꯒꯁꯨ ꯀ꯭ꯂꯥꯁ 11ꯒꯤ ꯔꯨꯝ ꯑꯗꯣꯝꯗ ꯂꯥꯛꯂꯝꯃꯤ꯫ ꯅꯤꯇꯦꯁꯅ, "ꯑꯉꯥꯡꯗꯨꯕꯨ ꯁ꯭ꯀꯨꯜꯁꯨ ꯂꯥꯛꯑꯝꯃꯣꯏ, ꯑꯗꯨꯒ ꯑꯩꯈꯣꯏꯅ ꯀꯥꯔꯛꯏꯁꯤ ꯀꯩꯒꯤꯅꯣ? ꯑꯦ, ꯑꯅꯥꯃꯤꯀꯥ ꯂꯥꯛꯇ꯭ꯔꯗꯤ ꯌꯥꯗ꯭ꯔꯣ ꯍꯥꯏꯁꯦ, 11ꯒꯤ ꯔꯨꯝꯗꯒ ꯆꯪꯕ?" ꯌꯥꯏ, ꯑꯗꯨꯕꯨ ꯈꯔꯗꯤ ꯇꯥꯡꯅ ꯊꯣꯛꯏꯗꯅ꯫" "ꯌꯥꯔꯦ, ꯌꯥꯔꯦ, ꯃꯅꯤꯄꯨꯔꯗ ꯇꯥꯡꯗꯕ ꯄꯣꯠ ꯂꯩꯇ꯭ꯔꯦꯅ ꯄꯪꯍꯥꯏ ꯍꯥꯏꯖꯤꯟꯕꯗꯣ ꯇꯧꯔꯛꯀꯅꯨ, ꯑꯩ ꯇꯥꯅꯤꯡꯗꯦ꯫" ꯑꯁꯨꯝꯅ ꯑꯁꯨꯝ ꯋꯥꯔꯤ ꯁꯥ ꯁꯥꯗꯨꯅ ꯂꯥꯛꯄꯅ ꯀ꯭ꯂꯥꯁ 11ꯒꯤ ꯔꯨꯝ ꯌꯧꯔꯛꯄ ꯑꯗꯥꯏꯗ ꯆꯞ ꯂꯦꯞꯄꯤ꯫ ꯑꯗꯨꯒ ꯁꯪꯀꯔꯅ ꯍꯥꯏꯔꯛꯏ, "ꯗꯦꯕ ꯍꯥꯏꯕ ꯆꯍꯤ ꯁꯨꯗꯅ ꯂꯤꯈꯠꯄ ꯑꯉꯥꯡꯗꯣ ꯂꯥꯛꯇꯕ꯭ꯔꯣ?" "ꯈꯪꯗꯦ, ꯈꯪꯗꯦ, ꯃꯍꯥꯛ ꯂꯥꯛꯑꯒ ꯀꯩꯗꯧꯔꯒꯦ? ꯍꯧꯗ ꯍꯧꯔꯛꯂꯒ ꯄꯣꯄꯥ ꯄꯣꯄꯥ ꯈꯔ ꯇꯧꯁꯤꯜꯂꯒ ꯂꯣꯏꯔꯦ ꯀꯩꯅꯣ꯫" "ꯃꯥꯅꯦ, ꯃꯥꯅꯦ, ꯃꯤꯗꯤ ꯃꯈꯨꯠ ꯄꯥꯟꯗꯕꯅꯤꯅ꯫" "ꯑꯦ, ꯃꯥꯕꯨ ꯃꯈꯨꯠ ꯄꯥꯟꯕ꯭ꯔꯣ? ꯑꯩꯗꯤ ꯄꯥꯟꯗꯕꯣꯏ ꯅꯤꯡꯉꯨꯔꯦ꯫ ꯑꯩꯒꯤ ꯋꯥꯈꯜ ꯂꯥꯜꯂꯝꯃꯦ, ꯁꯪꯀꯔ꯫" "ꯋꯥꯖꯩꯍꯦ ꯅꯪ ꯑꯃ꯫ ꯁꯤꯒꯦ ꯁꯤꯈ꯭ꯔꯣ ꯏꯕꯣ꯫ ꯁꯤꯔꯁꯨ ꯌꯨꯝ ꯀꯩꯗꯤ ꯄꯥꯟꯈꯤꯒꯦ꯫ ꯏꯆꯥꯒꯤ ꯀꯨꯝꯍꯩꯒ ꯌꯦꯡꯂꯒ ꯏꯁꯨꯅ ꯄꯨꯄꯨ ꯍꯥꯏꯅ ꯀꯧꯕꯗꯣ ꯑꯃꯨꯛꯇꯪꯗꯤ ꯇꯥꯈꯤꯒꯦ꯫" ꯁꯪꯀꯔ ꯁꯨꯛꯂꯞ ꯇꯧꯅ ꯅꯤꯇꯦꯁꯇ ꯌꯦꯡꯗꯨꯅ ꯂꯩ꯫ ꯋꯥꯍꯩ ꯑꯣꯏꯅ ꯃꯈꯥꯗꯤ ꯇꯥꯔꯛꯇ꯭ꯔꯦ꯫ ꯇꯥꯟꯖꯥ ꯑꯗꯨꯗ ꯄ꯭ꯔꯤꯒꯥꯂꯤꯅꯤꯅ ꯈꯨꯁꯤꯒ ꯊꯣꯔꯛꯂꯝꯃꯤ꯫ ꯊꯣꯡ ꯑꯗꯥꯏꯗ ꯁꯪꯀꯔꯒ ꯅꯤꯇꯦꯁꯀ ꯋꯥꯔꯤ ꯁꯥꯕꯗꯨꯗ ꯑꯣꯟꯁꯤꯟꯗꯨꯅ ꯍꯪꯂꯨꯏ, "ꯀꯔꯝꯕ ꯇꯤꯚꯤ ꯁꯤꯔꯤꯌꯦꯜꯒꯤ ꯋꯥꯔꯤꯅꯣ ꯃꯐꯝꯁꯤꯗ ꯂꯥꯛꯂꯒ ꯑꯁꯨꯛ ꯊꯋꯥꯏ ꯇꯥꯅ ꯁꯥꯟꯅꯔꯤꯁꯤꯕꯣ?" ꯈꯨꯁꯤꯅ ꯅꯣꯛꯃꯤ ꯅꯣꯛꯃꯤ ꯇꯧꯗꯨꯅ ꯍꯥꯏꯔꯛꯄꯅꯤ꯫ ꯁꯪꯀꯔꯁꯨ ꯑꯗꯨꯃꯛ ꯅꯣꯛꯐꯦꯠ ꯇꯧꯅ ꯈꯨꯝꯂꯛꯏ, "ꯁꯤꯔꯤꯌꯦꯜꯒꯤ ꯋꯥꯔꯤꯒ ꯅꯠꯇꯦꯗ꯫ ꯁꯤꯗꯤ ꯆꯨꯛ ꯁꯥꯒꯗꯕ ꯃꯤ ꯑꯃꯅꯤ ꯂꯩꯕ꯫ ꯑꯗ ꯃꯣꯏꯁꯦ ꯀꯝꯗꯧꯅ ꯍꯥꯠꯁꯤꯒꯦꯅ ꯈꯟꯅꯕ꯫" ꯅꯤꯇꯦꯁꯅ, "ꯅꯪ ꯍꯥꯏꯗꯨꯕꯣ ꯑꯩꯒꯤ ꯋꯥꯔꯣ? ꯑꯩꯗꯤ ꯅꯪꯉꯣꯟꯗ ꯍꯥꯏꯕ ꯅꯠꯇꯦ, ꯎꯗ ꯋꯥꯗ ꯍꯥꯏꯖꯕꯅꯤ꯫ ꯊꯨꯏ, ꯊꯨꯏ, ꯊꯨꯏ꯫" ꯄ꯭ꯔꯤꯒꯥꯂꯤꯅꯤꯅ, "ꯍꯥꯏ, ꯍꯥꯏ, ꯀꯔꯤ ꯆꯥꯍꯩꯗꯕ ꯆꯥꯁꯤꯜꯂꯨꯔꯦ ꯅꯍꯥ ꯁꯥ?" ꯅꯤꯇꯦꯁꯅ, "ꯑꯕꯣꯛ ꯁꯥꯕꯤ, ꯅꯁꯨꯗꯤ ꯀꯩꯝꯇ ꯇꯧꯖꯗꯦ꯫ ꯁꯤꯔꯤ ꯍꯔꯤꯅ ꯁꯥꯈꯤꯅꯤ꯫" "ꯏꯁꯦ, ꯏꯁꯦ, ꯑꯗꯨꯅꯅꯤꯗꯅ ꯑꯩꯅ ꯅꯆꯤꯠꯇ ꯌꯦꯡꯕꯗ ꯀꯨꯆꯨ ꯑꯃ ꯏꯁꯦꯡ ꯁꯦꯡꯗꯦ ꯍꯥꯏꯗꯤ꯫ ꯌꯦꯡꯕꯤꯔꯝꯕꯒꯤ thank you." ꯍꯟꯗꯛꯀꯤ ꯅꯤꯇꯦꯁꯀꯤ ꯋꯥꯗꯨꯗ ꯃꯌꯥꯝꯗꯨ ꯋꯥ ꯋꯥ ꯅꯣꯛꯏ꯫ ꯑꯗꯨꯒ ꯁꯦꯀꯦꯟ ꯈꯔꯒꯤ ꯃꯇꯨꯡꯗ ꯁꯪꯀꯔꯅ ꯍꯪꯂꯛꯂꯝꯃꯤ, "ꯑꯅꯥꯃꯤꯀꯥꯒꯤ ꯃꯅꯥꯛꯇ ꯀꯅꯥ ꯀꯅꯥ ꯆꯠꯅꯗꯣꯏꯅꯣ?" "ꯑꯩꯗꯤ ꯑꯣꯟꯂꯥꯏꯟꯗ ꯂꯩꯔꯦ, ꯍꯥꯏꯔ ꯍꯥꯏꯔꯛꯄ ꯃꯤꯒ ꯑꯗꯨꯝ ꯆꯠꯂꯅꯤ꯫" ꯅꯤꯇꯦꯁꯅ, "ꯑꯩꯁꯨ ꯉꯁꯤꯗꯤ ꯍꯥꯏꯒꯦ, ꯑꯃꯨꯛꯇꯪꯗꯤ ꯆꯠꯂꯨꯁꯤ꯫" ꯄ꯭ꯔꯤꯒꯥꯂꯤꯅꯤꯅ, "ꯑꯗꯨꯇꯕꯨ ꯉꯥꯏꯕꯗ ꯋꯥꯔꯕꯅꯦ ꯑꯩꯗꯤ꯫ ꯑꯋꯥꯕ ꯄꯨꯝꯕ ꯀꯣꯛꯍꯜꯂꯒꯦ ꯈꯟꯗꯨꯅ ꯍꯥꯏꯖꯕꯅꯦ ꯑꯩꯁꯨ꯫ ꯑꯗꯨꯗꯤ ꯂꯦꯡꯂꯁꯤꯔꯥ ꯍꯧꯖꯤꯛꯃꯛ?" ꯁꯪꯀꯔꯅ, "ꯀꯔꯤ ꯅꯤꯁꯥꯅꯣ ꯅꯣꯏ ꯑꯅꯤꯒꯤꯗꯨꯅ?" ꯈꯨꯁꯤꯅ, "ꯄꯥꯜꯂꯨꯔꯤꯕ ꯅꯥꯁꯤꯁꯨ ꯑꯣꯖꯥꯅ ꯂꯥꯏꯔꯤꯛ ꯇꯥꯛꯄꯗꯤ ꯁꯨꯡꯇꯥ ꯇꯥꯅꯤꯡꯗꯦ꯫ ꯑꯗꯨꯕꯨ ꯋꯥꯊꯤ ꯋꯥꯔꯦꯝ ꯑꯁꯤꯗ ꯑꯁꯨꯛ ꯈꯣꯏꯗꯥꯅ ꯇꯥꯔꯤꯁꯤꯅ ꯀꯩꯒꯤꯅꯣ?" ꯄ꯭ꯔꯤꯒꯥꯂꯤꯅꯤꯅ, "ꯅꯔꯥꯅꯦ, ꯊꯥꯡꯒꯣꯜ ꯑꯃꯅ ꯂꯦꯟꯊꯠꯀꯦ꯫ ꯆꯩꯅꯥ ꯈꯥꯡꯕ ꯉꯝꯂꯣꯏ ꯅꯨꯄꯤ꯫ ꯏꯍꯦ, ꯏꯍꯦ, ꯀ꯭ꯂꯣꯔꯣꯐꯣꯔꯝ ꯑꯃ ꯀꯥꯞꯄꯒ ꯂꯣꯏꯔꯦ꯫ ꯍꯦꯛ ꯀꯥꯞꯄꯒꯅꯦ, ꯇꯨꯕꯠ ꯍꯦꯛꯇ ꯀꯛꯑꯗꯧꯅꯤ꯫ ꯑꯗꯨꯅ ꯐꯔꯗ꯭ꯔꯥ?" ꯁꯪꯀꯔꯅ, "ꯈꯨꯁꯤ, ꯅꯪꯗꯤ ꯆꯠꯈꯤꯔꯣꯏꯗ꯭ꯔꯣ? ꯍꯥꯏꯗꯤ ꯍꯣꯁꯄꯤꯇꯥꯜꯗꯅꯤꯀꯣ?" "ꯆꯠꯀꯗꯕꯅꯦ, ꯅꯣꯏ ꯅꯅꯥꯎꯄꯥ ꯊꯕꯛ ꯁꯪꯕ ꯉꯥꯏꯔꯤꯕꯅꯤ꯫" ꯅꯤꯇꯦꯁꯅ, "ꯏꯍꯦ, ꯈꯪꯗ꯭ꯔꯦꯗ ꯅꯣꯡꯗꯝꯕ꯫" "ꯀꯩꯅꯣ, ꯑꯩꯕꯨ ꯏꯖꯠ ꯌꯥꯎꯗꯕꯗꯧꯅ ꯏꯊꯟ ꯆꯠꯂꯣ ꯍꯥꯏꯔꯣ?" ꯁꯪꯀꯔꯅ, "ꯏꯍꯦ, ꯏꯆꯟꯗꯤ ꯒꯣꯗꯦꯁ ꯑꯣꯐ ꯏꯖꯠ ꯇꯥꯔꯦꯅꯦ꯫" "ꯃꯥꯅꯦ, ꯃꯥꯅꯦ, ꯅꯪꯅ ꯍꯥꯏꯔꯤꯗꯣ ꯌꯥꯝ ꯆꯨꯝꯃꯕꯅꯤ꯫" ꯑꯁꯨꯝꯅ ꯃꯈꯣꯏ ꯃꯁꯦꯟ ꯃꯣꯏꯒꯤ ꯃꯣꯏꯒꯤ ꯊꯣꯛꯄ ꯋꯥꯔꯤꯗꯨ ꯁꯥꯔꯕ ꯃꯇꯨꯡ, ꯕꯦꯜꯁꯨ ꯇꯥꯗꯨꯅ ꯃꯥꯒꯤ ꯃꯥꯒꯤ ꯔꯨꯝꯗ ꯆꯪꯅꯈ꯭ꯔꯦ꯫ ꯀꯔꯤ ꯀꯔꯝꯕ ꯋꯥꯈꯜꯅ ꯂꯝꯖꯤꯡꯗꯨꯅ ꯊꯥꯡꯂꯤꯕ ꯈꯣꯡꯊꯥꯡꯅꯣ ꯅꯍꯥꯛꯀꯤ? ꯅꯨꯡꯁꯤ ꯅꯨꯡꯁꯤꯅ ꯅꯨꯡꯁꯤꯗꯕ ꯁꯥꯕ, ꯀꯞꯅ ꯀꯞꯅ ꯅꯣꯛꯄ, ꯄꯦꯟꯗ ꯄꯦꯟꯗ ꯑꯄꯦꯟꯕ ꯁꯥꯕ꯫ ꯀꯟꯃꯜꯂꯤ, ꯇꯁꯦꯡꯅ ꯅꯪꯒꯤ ꯊꯃꯣꯏ ꯀꯟꯃꯜꯂꯤ꯫ ꯀꯔꯝꯕ ꯃꯤꯀꯨꯞꯀꯤ ꯀꯔꯝꯕ ꯇꯥꯟꯖꯥ ꯑꯃꯗ ꯅꯪꯒꯤ ꯊꯃꯣꯏ ꯑꯁꯤ ꯌꯧꯅ ꯀꯟꯈꯤꯕꯅꯣ? ꯊꯥꯖꯗꯦ, ꯑꯣꯏꯔꯛꯀꯅꯤ ꯅꯪꯁꯨ ꯅꯣꯡꯃꯗꯤ ꯅꯨꯡꯁꯤꯕꯗ ꯉꯥꯎꯕ, ꯅꯨꯡꯁꯤꯕ ꯑꯉꯥꯎꯕ꯫ ꯑꯗꯨꯕꯨ ꯑꯣꯏꯔꯦ ꯉꯁꯤꯗꯤ ꯃꯤꯀꯨꯞ ꯑꯁꯤꯗ ꯅꯨꯡꯁꯤꯕꯗ ꯉꯥꯎꯕ, ꯅꯨꯡꯁꯤꯕ ꯑꯉꯥꯎꯕ꯫ ꯀꯅꯥꯒꯤꯗꯃꯛ? ꯅꯨꯡꯁꯤꯕꯤ ꯃꯥꯒꯤꯗꯃꯛ꯫ ꯇꯣꯝꯊꯤꯟꯅ ꯊꯧꯔꯤꯕ ꯒꯥꯔꯤꯗꯨ ꯗꯦꯕꯅ ꯇꯣꯝꯊꯤꯟꯒꯤ ꯃꯌꯨꯝꯂꯣꯝꯗ ꯑꯣꯏꯅ ꯊꯧꯍꯜꯂꯤ꯫ ꯃꯌꯨꯝ ꯌꯧꯕ ꯒꯥꯔꯤꯗꯨ ꯊꯧꯖꯤꯟꯗꯨꯅ ꯁꯨꯃꯥꯡꯗ ꯅꯤꯡꯊꯤꯅ ꯈꯥꯝꯃꯤ꯫ ꯁꯨꯃꯥꯡꯗ ꯒꯥꯔꯤ ꯈꯥꯝꯕꯗꯨ ꯇꯥꯕꯗ ꯃꯃꯥ ꯏꯕꯦꯝꯃ ꯔꯥꯁꯤꯁꯨ ꯃꯄꯥꯟꯗ ꯄ꯭ꯔꯞ ꯄ꯭ꯔꯞ ꯊꯣꯔꯛꯂꯝꯃꯤ꯫ ꯑꯗꯨꯕꯨ ꯇꯣꯝꯊꯤꯟꯒ ꯗꯦꯕꯒ ꯄꯨꯟꯅ ꯂꯦꯞꯇꯨꯅ ꯂꯩꯔꯝꯕꯗꯨ ꯃꯗꯨ ꯎꯕꯗ ꯔꯥꯁꯤ ꯍꯔꯥꯎꯅ ꯍꯪꯂꯨꯏ, "ꯍꯩꯃꯥ, ꯏꯆꯥ ꯂꯥꯛꯏꯗꯅ?" "ꯑꯍꯣꯏ ꯃꯥ, ꯏꯆꯥ ꯌꯥꯝ ꯀꯟꯅ ꯅꯥꯔꯦ ꯍꯥꯏꯕꯗꯨꯗ ꯏꯃꯥꯗꯤ ꯄꯥꯈꯠꯂꯨꯔꯕꯅꯤ꯫ ꯑꯗꯨꯒ ꯏꯆꯥꯅ ꯏꯀꯟ ꯀꯟꯅ ꯂꯥꯛꯏꯅ ꯇꯧꯔꯤꯁꯦ?" "ꯀꯩꯁꯨ ꯊꯣꯏꯅ ꯀꯟꯅ ꯉꯝꯗꯕ ꯅꯠꯇꯦꯗ ꯏꯃꯥ꯫ ꯅꯍꯥꯟ ꯅꯣꯡ ꯈꯔ ꯆꯣꯠꯄ, ꯑꯗꯨꯗ ꯂꯣꯛ ꯈꯔ ꯈꯨꯕꯅꯤ꯫ ꯍꯧꯖꯤꯛꯇꯤ ꯀꯩꯁꯨ ꯇꯧꯗ꯭ꯔꯦ꯫" "ꯐꯔꯦ ꯐꯔꯦ, ꯏꯆꯥ ꯀꯩꯁꯨ ꯇꯧꯗ꯭ꯔꯦ ꯍꯥꯏꯕꯁꯤꯗ ꯏꯃꯥ ꯅꯨꯡꯉꯥꯏꯔꯦ꯫ ꯆꯪꯉꯣ ꯆꯪꯉꯣ ꯏꯃꯨꯡꯗ, ꯉꯥꯏꯍꯥꯛ ꯍꯦꯛ ꯄꯣꯊꯥꯔꯨꯔꯣ꯫" ꯑꯁꯨꯝꯅ ꯑꯃꯨꯛ ꯇꯣꯝꯊꯤꯟꯒ ꯗꯦꯕꯒ ꯏꯃꯨꯡꯗ ꯆꯪꯂꯛꯂꯝꯃꯤ꯫ ꯑꯗꯨꯒ ꯇꯣꯝꯊꯤꯟꯒꯤ ꯀꯥꯗ ꯆꯪꯁꯤꯟꯗꯨꯅ ꯊꯥꯔꯤꯕ ꯐꯃꯨꯡ ꯑꯗꯨꯗ ꯗꯦꯕ ꯁꯠ ꯍꯤꯞꯊꯩ꯫ "ꯇꯨꯝꯒꯦ ꯍꯥꯏꯔꯁꯨ ꯅꯈꯣꯡꯗꯣ ꯏꯔꯦꯟꯖꯅ ꯊꯥꯡꯒꯠꯂꯒ ꯄꯣꯊꯥꯎꯗꯅ꯫" "ꯌꯥꯔꯦ, ꯇꯨꯝꯃꯣꯏ꯫ ꯑꯩꯒꯤꯁꯦ ꯍꯤꯞꯄꯅꯤ꯫ ꯍꯤꯞꯄ ꯍꯥꯏꯁꯦ ꯇꯨꯝꯅꯕꯒꯤ ꯍꯧꯔꯛꯐꯝꯅꯤ꯫" ꯇꯣꯝꯊꯤꯟꯒꯤ ꯋꯥꯗꯨꯗ ꯗꯦꯕ ꯇꯣꯝꯊꯤꯟꯗ ꯇꯤꯉꯛ ꯇꯤꯉꯛ ꯃꯨꯟꯅ ꯌꯦꯡꯂꯛꯂꯝꯃꯤ꯫ "ꯅꯪꯒꯤꯗꯨꯕꯨ ꯁꯩꯇ꯭ꯌ ꯀꯥꯔꯒ ꯁꯥꯔꯤꯕ꯭ꯔꯣ? ꯇꯨꯝꯕꯒ ꯍꯤꯞꯄꯒ ꯑꯅꯤꯒꯤ ꯈꯦꯠꯅꯕꯗ ꯔꯤꯁꯔꯆ ꯇꯧꯔꯒ? ꯃꯥꯟꯗ꯭ꯔꯕꯣ? ꯍꯌꯦꯡ ꯍꯪꯆꯤꯠꯇ ꯉꯥꯏꯔꯦ ꯃꯤꯡꯁꯦ ꯇꯣꯝꯊꯤꯟ ꯍꯥꯏꯕꯗꯒꯤ ꯗꯣꯛꯇꯔ ꯇꯣꯝꯊꯤꯟ ꯍꯥꯏꯗꯧꯕ꯫ ꯑꯣꯍꯣꯔꯦ, ꯈꯧꯔꯤꯁꯦ ꯑꯝꯇ ꯃꯦꯠꯀꯦꯔꯥ? ꯗꯣꯛꯇꯔ ꯃꯤꯡ ꯊꯦꯠꯂꯝꯗꯥꯏꯗ ꯖꯤꯕ ꯄꯥꯟꯕ ꯍꯥꯠꯄ ꯇꯧꯍꯩꯗꯦ ꯃꯍꯥꯁꯣꯏ꯫ ꯍꯤꯞꯄꯨ, ꯆꯥ ꯂꯣꯜꯂꯛꯀꯦ ꯑꯩ꯫" ꯑꯁꯤ ꯍꯥꯏꯔꯒ ꯇꯣꯝꯊꯤꯟ ꯆꯥ ꯂꯣꯟꯕꯅꯤ ꯍꯥꯏꯗꯨꯅ ꯊꯣꯛꯈ꯭ꯔꯦ꯫ ꯑꯗꯨꯕꯨ ꯗꯦꯕꯗꯤ ꯐꯃꯨꯡ ꯑꯗꯨꯗ ꯃꯈꯣꯡꯗꯨ ꯊꯥꯡꯒꯠꯇꯨꯅ ꯍꯤꯞꯇꯨꯅ ꯂꯩ꯫ ꯃꯆꯤꯟꯗꯁꯨ ꯇꯞꯅ ꯁꯣꯟꯖꯩ, "ꯃꯤꯀꯥ, ꯅꯪꯅ ꯑꯩꯒꯤ ꯏꯃꯥꯡꯗ ꯂꯦꯞꯇꯨꯅ ꯑꯩꯒꯤ ꯅꯨꯡꯁꯤꯕꯕꯨ ꯑꯁꯨꯝ ꯍꯧꯗꯣꯛꯅꯕ ꯍꯣꯠꯅꯔꯤꯕꯁꯦ ꯑꯩ ꯈꯥꯡꯕ ꯉꯝꯗ꯭ꯔꯦ꯫ ꯑꯩ ꯂꯣꯠꯄ ꯊꯤꯡꯕ ꯉꯝꯒꯅꯤ ꯊꯥꯖꯗ꯭ꯔꯦ꯫" ꯋꯥꯁꯤ ꯍꯥꯏꯔꯒ ꯑꯃꯨꯛ ꯃꯈꯨꯠ ꯑꯗꯨꯅ ꯃꯃꯥꯏꯗꯨ ꯁꯠ ꯁꯠ ꯅꯥꯟꯊꯩ꯫ ꯑꯗꯨꯒ ꯃꯈꯨꯠꯇꯨꯅ ꯐꯃꯨꯡꯗꯨꯗ ꯇꯤꯡꯊꯣꯛꯑꯒ ꯑꯁꯨꯝ ꯀꯣꯏꯃꯥ ꯃꯥꯕꯗ ꯅꯥꯀꯜꯒꯤ ꯃꯣꯟ ꯑꯗꯨꯒꯤ ꯃꯈꯥꯗ ꯍꯦꯛ ꯃꯈꯨꯠꯇꯨ ꯊꯤꯡꯖꯤꯜꯂꯨꯕꯗ ꯇꯣꯝꯊꯤꯟꯒꯤ ꯐꯣꯟꯗꯨ ꯊꯦꯡꯅꯔꯛꯂꯝꯃꯤ꯫ ꯗꯦꯕ ꯍꯤꯞꯂꯝꯕꯗꯨ ꯁꯠ ꯍꯧꯒꯠꯂꯒ ꯐꯣꯟꯗꯨ ꯂꯧꯊꯣꯛꯇꯨꯅ ꯌꯦꯡꯉꯤ꯫ ꯍꯦꯛ ꯎꯕꯗ ꯗꯦꯕ ꯃꯆꯤꯟꯕꯥꯗꯨ ꯍꯥꯏꯐꯦꯠ ꯆꯤꯡꯂꯒ ꯅꯣꯛꯏ꯫ "ꯁꯤꯒꯤꯅꯤꯅꯦ, ꯃꯥꯅꯒ ꯁꯨꯡꯄꯨ ꯄꯨꯔꯛꯇꯦ ꯍꯥꯏꯗꯤ꯫" ꯑꯁꯤ ꯍꯥꯏꯗꯨꯅ ꯑꯃꯨꯛ ꯐꯣꯟ ꯑꯗꯨ ꯃꯣꯟ ꯃꯈꯥꯗ ꯅꯝꯁꯤꯟꯗꯨꯅ ꯊꯝꯈ꯭ꯔꯦ꯫ ꯐꯣꯟ ꯑꯗꯨ ꯍꯦꯛ ꯌꯦꯡꯕꯗ ꯀꯅꯥꯅꯁꯨ ꯄꯥꯏꯅꯤꯡꯂꯔꯣꯏ꯫ ꯃꯃꯥꯏꯒꯤ ꯁ꯭ꯀ꯭ꯔꯤꯟ ꯑꯗꯨꯁꯨ ꯐꯅ ꯌꯥꯝꯗꯤ ꯀꯥꯏꯔꯦ꯫ ꯑꯃꯨꯛꯁꯨ ꯃꯅꯤꯡ ꯊꯪꯕ ꯁꯔꯨꯛ ꯑꯗꯨꯁꯨ ꯃꯁꯥꯒꯤ ꯃꯆꯨꯗꯒꯤ ꯐꯅ ꯌꯥꯝꯗꯤ ꯀꯣꯛꯊꯔꯦ꯫ ꯃꯤꯅꯤꯠ ꯈꯔꯒꯤ ꯃꯇꯨꯡꯗ ꯇꯣꯝꯊꯤꯟꯁꯨ ꯆꯥꯗꯨ ꯄꯨꯗꯨꯅ ꯆꯪꯂꯛꯂꯝꯃꯤ꯫ "ꯆꯥ ꯊꯛꯁꯤ ꯃꯍꯥꯁꯣꯏ꯫" ꯗꯦꯕ ꯁꯠ ꯆꯥ ꯒ꯭ꯂꯥꯁ ꯑꯃ ꯂꯥꯝꯗꯨꯅ ꯁꯤꯞ ꯑꯃ ꯑꯅꯤ ꯐꯠ ꯐꯠ ꯆꯤꯡꯁꯤꯜꯂꯤ꯫ ꯑꯗꯨꯒ ꯍꯥꯏꯔꯛꯏ, "ꯇꯣꯝꯊꯤꯟ, ꯆꯠꯂꯒꯦ꯫ ꯆꯥꯁꯦ ꯌꯥꯝ ꯍꯥꯎꯋꯦ꯫ ꯀꯩꯅꯣ, ꯂꯣꯏꯅꯕꯗꯤ ꯊꯛꯈꯣꯗꯅ꯫" "ꯌꯥꯔꯦ, ꯌꯥꯔꯦ, ꯑꯩ ꯆꯠꯂꯒꯦ꯫" "ꯀꯩꯅꯣ, ꯒꯥꯔꯤ ꯊꯧ ꯉꯝꯒꯗ꯭ꯔꯣ?" "ꯉꯝꯅꯤ, ꯉꯝꯅꯤ, ꯂꯩꯍꯧꯔꯣ꯫ ꯑꯩ ꯆꯠꯂꯦꯀꯣ꯫" ꯑꯁꯤ ꯍꯥꯏꯗꯨꯅ ꯗꯦꯕꯁꯨ ꯇꯣꯝꯊꯤꯟꯒꯤ ꯃꯌꯨꯝꯗꯒꯤ ꯍꯜꯂꯛꯂꯝꯃꯤ꯫ ꯃꯊꯪꯒꯤ ꯅꯨꯃꯤꯠꯅꯤ꯫ ꯃꯌꯥꯝꯗꯨ ꯍꯧ ꯍꯧ ꯇꯧꯗꯨꯅ ꯁ꯭ꯀꯨꯜꯗ ꯊꯦꯡꯅꯔꯤ꯫ ꯑꯗꯨꯕꯨ ꯗꯦꯕꯗꯤ ꯁ꯭ꯀꯨꯜꯗꯨ ꯈꯔ ꯉꯟꯅ ꯊꯣꯔꯛꯂꯒ ꯍꯣꯁꯄꯤꯇꯥꯜꯗ ꯍꯥꯟꯅ ꯆꯠꯇꯨꯅ ꯑꯅꯥꯃꯤꯀꯥꯕꯨ ꯌꯦꯡꯖꯔꯨꯏ꯫ ꯔꯨꯝ ꯑꯗꯨꯒꯤ ꯊꯣꯡꯖꯤꯟ ꯃꯄꯥꯟꯗ ꯂꯦꯞꯇꯨꯅ ꯉꯥꯏꯍꯥꯛꯇꯤ ꯇꯨꯃꯤꯟꯅ ꯃꯄꯥ ꯃꯆꯥꯒꯤ ꯃꯇꯧ ꯑꯗꯨꯗꯕꯨ ꯌꯦꯡꯖꯔꯝꯃꯤ꯫ "ꯕꯕꯥ, ꯑꯩꯈꯣꯏ ꯍꯟꯈꯤꯔꯣꯏꯗ꯭ꯔꯣ?" "ꯕꯦꯝꯃ, ꯅꯁꯥꯗꯨ ꯈꯔ ꯁꯣꯜꯂꯤꯅꯦ ꯅꯪꯕꯣ꯫ ꯉꯁꯤ ꯍꯞꯇꯥ ꯑꯃꯃꯨꯛ ꯂꯩꯔꯗꯤ ꯗꯣꯛꯇꯔꯅ ꯍꯟꯕꯁꯨ ꯌꯥꯔꯗꯧꯕ ꯃꯥꯜꯂꯤ꯫" "ꯑꯩ ꯍꯣꯁꯄꯤꯇꯥꯜꯁꯤꯗ ꯂꯩꯅꯤꯡꯗꯤꯌꯦ꯫ ꯁ꯭ꯀꯨꯜ ꯀꯥꯔꯒ ꯏꯃꯥꯟꯅꯕꯤꯁꯤꯡꯒ ꯄꯨꯟꯖꯕꯅ ꯍꯦꯟꯅ ꯅꯨꯡꯉꯥꯏꯌꯦ꯫" "ꯀꯨꯏꯔꯔꯣꯏꯗ, ꯀꯨꯏꯔꯔꯣꯏꯗ꯫ ꯏꯆꯥꯁꯨ ꯁ꯭ꯀꯨꯜ ꯆꯠꯂꯗꯕꯅꯤ꯫ ꯀꯨꯏꯔꯔꯣꯏ꯫ ꯏꯆꯥꯒꯤ ꯑꯅꯥꯕꯒꯁꯦ ꯂꯣꯏ ꯐꯔꯗꯧꯅꯤ꯫" "ꯕꯕꯥ, ꯑꯩ ꯁ꯭ꯀꯨꯜ ꯌꯥꯝ ꯆꯠꯅꯤꯡꯉꯦ꯫" "ꯆꯠꯂꯗꯣꯏꯅꯤꯁꯦ꯫ ꯄꯣꯊꯥꯎ, ꯄꯣꯊꯥꯎ꯫" ꯑꯩ ꯄꯣꯊꯥꯅꯤꯡꯗꯦꯕ꯫ ꯑꯗꯣ ꯕꯕꯥ, ꯗꯦꯕꯗꯣ ꯌꯥꯝꯅ ꯐꯩꯀꯣ?" ꯁ꯭ꯌꯥꯝ ꯃꯀꯣꯛꯇ ꯐꯠ ꯐꯠ ꯅꯣꯝꯂꯒ, "ꯐꯩ꯫ ꯏꯆꯥꯒꯤ ꯃꯔꯨꯞ ꯗꯦꯕꯗꯣ ꯌꯥꯝꯅ ꯐꯩ꯫" "ꯑꯁꯦꯡꯕ, ꯑꯩꯒꯤ ꯃꯔꯨꯞ ꯗꯦꯕꯗꯣ ꯌꯥꯝꯅ ꯐꯕꯅꯤ꯫" ꯋꯥꯍꯩ ꯑꯁꯤ ꯍꯦꯛ ꯍꯥꯏꯈꯤꯕꯒ ꯑꯅꯥꯃꯤꯀꯥꯒꯤ ꯃꯤꯠꯂꯨꯗꯒꯤ ꯄꯤꯔꯥꯡ ꯇꯞꯅ ꯁꯤꯟꯊꯔꯛꯏ꯫ ꯁ꯭ꯌꯥꯝꯁꯨ ꯃꯆꯥꯒꯤ ꯃꯤꯠꯂꯨ ꯄꯤꯔꯥꯡ ꯑꯗꯨ ꯎꯕꯗ ꯄꯥꯈꯠꯅ ꯁꯠ ꯃꯄꯤꯗꯨ ꯅꯥꯟꯗꯨꯅ ꯇꯩꯊꯣꯛꯄꯤꯔꯤ꯫ "ꯕꯦꯝꯃ, ꯏꯆꯥ ꯀꯩꯗꯧꯔꯒꯦ?" ꯑꯅꯥꯃꯤꯀꯥ ꯀꯩꯁꯨ ꯇꯧꯗꯦ ꯍꯥꯏꯗꯨꯅ ꯃꯀꯣꯛꯇꯨ ꯐꯠ ꯐꯠ ꯍꯥꯏꯔꯛꯂꯝꯃꯤ꯫ "ꯑꯗꯨꯒ ꯀꯔꯤꯒꯤ ꯀꯞꯄꯤꯅꯣ? ꯁꯦ, ꯏꯄꯥꯗ ꯍꯥꯏꯌꯨ, ꯅꯪ ꯀꯩꯗꯧꯔꯦ?" "ꯕꯕꯥ, ꯑꯩꯗꯣ ꯁ꯭ꯀꯨꯜ ꯀꯥꯅꯤꯡꯕꯒꯤꯅꯦ꯫ ꯀꯨꯏꯔꯦꯀꯣ ꯗꯦꯕꯅꯒ ꯍꯣꯁꯄꯤꯇꯥꯜꯁꯤꯗ ꯂꯥꯛꯇꯕ?" "ꯀꯨꯏꯔꯦ꯫ ꯃꯤꯁꯨ ꯁ꯭ꯀꯨꯜ ꯀꯥꯔꯝꯒꯅꯤ, ꯑꯗꯨꯅꯅꯤ꯫ ꯁꯦ, ꯀꯞꯀꯅꯨ꯫ ꯂꯩꯁꯥꯕꯤ ꯐꯥꯔꯒ ꯀꯞꯄ ꯄꯛꯆꯗꯦ꯫" "ꯑꯩꯁꯤꯕꯨ ꯂꯩꯁꯥꯕꯤ ꯐꯥꯔꯕ꯭ꯔꯅꯦ?" "ꯐꯥꯔꯦ꯫ ꯏꯆꯥ ꯂꯩꯁꯥꯕꯤ ꯐꯥꯔꯦ꯫" ꯃꯅꯨꯡꯗ ꯁꯥꯟꯅꯔꯤꯕ ꯋꯥꯔꯤꯗꯨ ꯗꯦꯕ ꯊꯣꯏꯅ ꯇꯥꯁꯤꯜꯂꯨꯗ꯭ꯔꯦ꯫ ꯑꯅꯥꯃꯤꯀꯥꯒꯤ ꯋꯥꯍꯩ ꯑꯃ, ꯗꯦꯕꯅ ꯍꯣꯁꯄꯤꯇꯥꯜ ꯑꯁꯤꯗ ꯂꯥꯛꯈꯤꯗꯕ ꯀꯨꯏꯔꯦ ꯍꯥꯏꯕ ꯋꯥꯍꯩ ꯑꯁꯤꯈꯛ ꯇꯥꯗꯨꯅ ꯂꯩꯔꯦ꯫ ꯅꯨꯃꯤꯠ ꯅꯤꯅꯤ ꯍꯨꯝꯅꯤ ꯑꯁꯤꯈꯛꯁꯤ ꯃꯥꯒꯤ ꯃꯐꯝꯗꯗꯤ ꯆꯍꯤ ꯀꯌꯥꯒ ꯃꯥꯟꯅꯈ꯭ꯔꯕꯅꯣ? ꯃꯤꯀꯨꯞ ꯑꯁꯤꯗ ꯗꯦꯕ ꯈꯜꯂꯨꯗ꯭ꯔꯦ꯫ "ꯃꯤꯀꯥ, ꯑꯩ ꯅꯨꯡꯇꯤꯒꯤ ꯍꯣꯁꯄꯤꯇꯥꯜ ꯑꯁꯤꯗ ꯂꯥꯛꯇꯨꯅ ꯅꯪꯕꯨ ꯌꯦꯡꯖꯔꯤꯌꯦ ꯂꯣꯟꯅ꯫" ꯅꯥꯁꯣꯟ ꯄꯤꯛꯅ ꯁꯣꯟꯖꯩ ꯋꯥꯍꯩ ꯈꯔ ꯑꯁꯤ꯫ ꯄꯨꯡ 9:30 ꯇꯥꯕ ꯑꯗꯥꯏꯗ ꯗꯦꯕ ꯍꯣꯁꯄꯤꯇꯥꯜꯗꯒꯤ ꯑꯃꯨꯛ ꯁ꯭ꯀꯨꯜ ꯇꯝꯅ ꯒꯥꯔꯤꯗꯨ ꯊꯧꯗꯨꯅ ꯂꯥꯛꯂꯝꯃꯤ꯫ ꯑꯗꯨꯕꯨ ꯃꯇꯝꯗꯨ ꯑꯣꯐꯤꯁ ꯇꯥꯏꯃꯤꯡ ꯑꯣꯏꯕꯅꯒ ꯒꯥꯔꯤꯗꯨ ꯑꯗꯨꯛꯀꯤ ꯃꯇꯤꯛ ꯆꯤꯟꯈ꯭ꯔꯦ꯫ ꯏꯅꯛ ꯅꯛꯅ ꯂꯥꯡꯒꯣꯜꯗꯒꯤ ꯀꯥꯟꯆꯤꯄꯨꯔ ꯐꯥꯎꯕꯒꯤ ꯂꯝꯕꯤꯗꯨ ꯑꯣꯟꯊꯣꯛꯅ ꯀꯨꯏꯅ ꯆꯪꯈ꯭ꯔꯦ꯫ ꯗꯦꯕꯅ ꯒꯥꯔꯤꯗꯨ ꯊꯧꯔꯒ ꯂꯥꯛꯇꯨꯅ ꯁ꯭ꯀꯨꯜ ꯌꯧꯔꯛꯄꯗ ꯄꯨꯡ 10ꯒ ꯃꯤꯅꯤꯠ 15 ꯆꯪꯈ꯭ꯔꯦ꯫ ꯐꯥꯔꯁ ꯄꯦꯔꯣꯗꯁꯨ ꯂꯣꯏꯈ꯭ꯔꯕꯅꯤꯅ ꯗꯦꯕ ꯁ꯭ꯀꯨꯜ ꯌꯧꯔꯝꯗꯥꯏꯒꯤ ꯀꯣꯐꯤ ꯁꯣꯞ ꯑꯗꯨꯒꯤ ꯊꯥꯔꯤꯕ ꯐꯝꯐꯝ ꯑꯗꯣꯝꯗ ꯐꯝꯗꯨꯅ ꯀ꯭ꯂꯥꯁ ꯂꯣꯏꯗꯨꯅ ꯁꯨꯇꯤ ꯊꯥꯅꯔꯛꯄꯗꯨ ꯉꯥꯏꯗꯨꯅ ꯂꯩꯈ꯭ꯔꯦ꯫ ꯒꯥꯔꯤꯒꯤ ꯇꯦꯛ ꯇꯦꯛ ꯆꯠꯄ ꯀꯇꯥꯒꯤ ꯐꯥꯕ ꯊꯤꯡꯕ ꯉꯝꯗꯕ ꯈꯣꯡꯆꯠꯅ ꯇꯝꯂꯛꯄ ꯃꯇꯝꯒꯤ ꯈꯨꯗꯣꯜꯗ ꯗꯦꯕꯅ ꯉꯥꯏꯔꯤꯕ ꯁꯨꯇꯤꯒꯤ ꯄꯨꯡꯐꯝ ꯑꯗꯨꯁꯨ ꯄꯨꯔꯛꯂꯗꯨꯅ ꯁꯥꯇ꯭ꯔꯁꯤꯡ ꯑꯗꯨ ꯃꯔꯤ ꯃꯔꯤ ꯊꯣꯔꯛꯂꯝꯃꯤ꯫ ꯂꯥꯞꯇꯛꯅ ꯗꯦꯕꯅ ꯂꯦꯞꯇꯨꯅ ꯂꯩꯕ ꯑꯗꯨ ꯎꯕꯗ ꯅꯨꯄꯤ ꯑꯅꯤꯗꯨꯁꯨ ꯌꯥꯎꯅ ꯄ꯭ꯔꯞ ꯄ꯭ꯔꯞ ꯗꯦꯕꯒꯤ ꯃꯅꯥꯛꯇꯒ ꯆꯪꯂꯛꯂꯝꯃꯤ꯫ ꯑꯗꯨꯒ ꯄ꯭ꯔꯤꯒꯥꯂꯤꯅꯤꯅ ꯍꯥꯏꯔꯛꯏ, "ꯁ꯭ꯀꯨꯜꯒꯤ ꯒꯦꯠ ꯄꯥꯟꯐꯝꯒ ꯀꯥꯎꯔꯤꯔꯕ ꯅꯪ ꯑꯃꯅ?" ꯗꯦꯕ ꯅꯣꯛꯃꯤ ꯅꯣꯛꯃꯤ ꯇꯧꯗꯨꯅ, "ꯑꯧ, ꯀꯥꯎꯔꯤꯅꯤ꯫ ꯑꯗ ꯅꯣꯏꯗ ꯍꯪꯒꯦꯅ ꯉꯥꯏꯔꯝꯃꯤꯅꯤ꯫" ꯈꯨꯁꯤꯅ, "ꯑꯁꯤꯗ ꯒꯦꯠ ꯑꯃ ꯂꯩꯕꯅꯦ, ꯑꯗ ꯑꯗꯨꯝ ꯆꯪꯉꯣ ꯌꯥꯔꯦ꯫" "ꯒꯦꯠꯀꯤ ꯒꯦꯠ ꯉꯥꯛꯇ, ꯑꯗ ꯀꯣꯛ ꯉꯥꯎꯔꯦꯅ ꯁꯤꯗ ꯐꯝꯂꯝꯕꯅꯤ꯫" ꯖꯦꯛꯅ, "ꯏꯍꯦ, ꯅꯨꯡꯉꯥꯏꯇꯦ ꯑꯉꯥꯡꯁꯦ, ꯀꯣꯛꯇ ꯈꯤꯇꯪ꯫" ꯖꯣꯟꯁꯟꯅ, "ꯏꯕꯣ ꯅꯪ ꯑꯃ, ꯅꯁꯛ ꯅꯁꯥꯒ ꯎꯗ ꯀꯨꯏꯔꯦꯍꯦ꯫" "ꯅꯪꯅ ꯌꯦꯡꯗꯅꯕ ꯍꯥꯏꯗꯨꯅ ꯂꯣꯠꯂꯒ ꯈꯥꯡꯂꯕꯅꯤ꯫" ꯖꯣꯟꯁꯟꯅ, "ꯅꯪꯒꯤ ꯊꯃꯣꯏ ꯀꯟꯃꯜꯂꯤ, ꯅꯨꯡꯁꯤ ꯃꯁꯛ ꯈꯪꯃꯟꯗꯦ꯫" ꯍꯟꯗꯛꯀꯤ ꯖꯣꯟꯁꯟꯒꯤ ꯋꯥꯗꯨꯗ ꯗꯦꯕ ꯋꯥ ꯃꯈꯥ ꯇꯥꯔꯛꯇ꯭ꯔꯦ, ꯇꯨꯃꯤꯟꯅ ꯂꯩ꯫ ꯅꯨꯡꯁꯤꯕ ꯃꯁꯛ ꯈꯪꯗ꯭ꯔꯒꯕꯨ ꯉꯁꯤ ꯋꯥꯔꯤꯁꯦ ꯋꯥꯔꯝꯒꯗ꯭ꯔꯥ? ꯊꯃꯣꯏ ꯄꯥꯟꯗꯕ ꯑꯣꯏꯔꯒꯕꯨ ꯀꯞꯂꯤꯕꯁꯦ ꯀꯞꯂꯝꯒꯗ꯭ꯔꯥ? ꯅꯨꯡꯁꯤꯕꯒ ꯊꯃꯣꯏꯒ ꯑꯅꯤꯅ ꯑꯁꯨꯛ ꯆꯥꯎꯕ ꯊꯧꯗꯥꯡ ꯑꯃ, ꯄꯨꯟꯁꯤ ꯍꯥꯏꯕ ꯋꯥꯍꯩ ꯑꯁꯤꯗ ꯊꯧꯗꯥꯡ ꯑꯃ ꯂꯧꯔꯝꯕꯅꯔꯥ ꯅꯨꯡꯁꯤꯕꯅ ꯉꯁꯤ ꯃꯒꯨꯟ ꯑꯁꯨꯛ ꯆꯥꯎꯔꯤꯕ? ꯗꯦꯕꯅ ꯇꯨꯃꯤꯟ ꯂꯩꯕ ꯑꯗꯨꯗ ꯇꯣꯝꯊꯤꯟꯅ ꯃꯁꯥꯗꯣ ꯍꯥꯏꯐꯦꯠ ꯅꯣꯝꯂꯒ, "ꯚꯥꯏ, ꯀꯩꯗꯧꯔꯦ?" ꯗꯦꯕ ꯃꯀꯣꯛꯇꯣ ꯍꯥꯏꯐꯦꯠ ꯍꯥꯏꯔꯒ, "ꯀꯩꯁꯨ ꯇꯧꯗꯦ꯫" ꯈꯨꯁꯤꯅ, "ꯑꯩꯈꯣꯏꯁꯦ ꯄꯨꯂꯞ ꯇꯧꯔꯒ ꯑꯅꯥꯃꯤꯀꯥꯒꯤ ꯃꯅꯥꯛꯇ ꯑꯝꯇ ꯆꯠꯁꯤꯗꯅ꯫ ꯖꯣꯟꯁꯟꯁꯤꯁꯨ ꯉꯁꯤ ꯆꯠꯁꯦ ꯍꯥꯏꯔꯒ ꯒꯥꯔꯤ ꯃꯌꯥꯝ ꯑꯃꯅ ꯄꯨꯈ꯭ꯔꯦ ꯍꯥꯏꯔꯦ꯫" ꯄ꯭ꯔꯤꯒꯥꯂꯤꯅꯤꯅ, "ꯌꯥꯏꯅꯦ, ꯑꯩꯈꯣꯏ ꯄꯨꯟꯅ ꯆꯠꯄ꯫" ꯖꯦꯛꯅ, "ꯑꯗꯨꯅ ꯐꯔꯗ꯭ꯔꯥ?" ꯖꯣꯟꯁꯟꯅ, "ꯐꯔꯅꯤ, ꯈꯨꯗꯣꯡꯆꯥꯗꯕ ꯍꯥꯏꯕ ꯋꯥꯍꯩꯗꯣ ꯂꯩꯔꯔꯣꯏ꯫" "ꯌꯥꯗ꯭ꯔꯣ, ꯇꯣꯝꯊꯤꯟ, ꯅꯪꯒ ꯗꯦꯕꯒ ꯋꯥꯍꯩ ꯑꯃꯇ ꯍꯥꯏꯗꯅꯒ ꯂꯩꯔꯤꯗꯨꯕꯣ?" "ꯌꯥꯏꯗ꯫" "ꯗꯦꯕ, ꯅꯪꯗꯤ?" "ꯃꯦꯖꯣꯔꯤꯇꯤ ꯋꯤꯟꯗ ꯚꯣꯠ ꯀꯥꯏꯗꯨꯅꯤ꯫" ꯈꯨꯁꯤꯅ, "ꯑꯗꯨꯗꯤ ꯀꯩꯗꯧꯉꯩ ꯆꯠꯁꯤꯒꯦ?" "ꯈꯪꯗꯦ, ꯌꯦꯡꯉꯁꯦ꯫ ꯃꯥꯁꯨ ꯃꯁꯥ ꯈꯔ ꯀꯜꯂꯝꯃꯅꯤ, ꯑꯗꯨꯅ ꯋꯥꯔꯤ ꯋꯥꯇꯥꯏ ꯅꯨꯡꯉꯥꯏꯅꯕ ꯍꯌꯦꯡꯒꯤ ꯃꯊꯪꯗꯣ ꯑꯗ ꯆꯠꯂꯁꯦ꯫" "ꯑꯣꯀꯦ, ꯑꯣꯀꯦ, ꯑꯗꯨꯗꯤ ꯁ꯭ꯀꯨꯜ ꯇꯥꯏꯃꯤꯡꯗ ꯆꯠꯁꯤꯀꯣ?" "ꯍꯣꯏ, ꯍꯣꯏ꯫" ꯑꯁꯨꯝꯅ ꯆꯠꯄꯒꯤ ꯋꯥꯔꯤꯗꯨ ꯁꯥꯟꯅꯔꯕ ꯃꯇꯨꯡ ꯃꯌꯨꯝ ꯃꯌꯨꯝꯗ ꯍꯟꯅꯈ꯭ꯔꯦ꯫ ꯑꯗꯨꯕꯨ ꯉꯁꯤꯁꯨ ꯃꯍꯧꯁꯥꯒꯨꯝ ꯗꯦꯕꯅ ꯇꯣꯝꯊꯤꯟꯕꯨ ꯃꯌꯨꯝ ꯐꯥꯎꯕ ꯊꯤꯟꯕꯤꯔꯛꯂꯝꯃꯤ꯫ ꯃꯌꯨꯝ ꯌꯧꯕꯒ ꯗꯦꯕ ꯒꯥꯔꯤꯗꯨ ꯁꯠ ꯈꯥꯝꯃꯤ꯫ "ꯆꯪꯉꯣ꯫" ꯇꯣꯝꯊꯤꯟ ꯅꯣꯛꯃꯤ ꯅꯣꯛꯃꯤ ꯇꯧꯗꯨꯅ, "ꯍꯣꯏ, ꯍꯣꯏ, ꯋꯥꯈꯜ ꯈꯟꯕꯗꯤ ꯈꯔ ꯂꯦꯞꯄꯨꯀꯣ꯫ ꯉꯁꯥꯏ ꯍꯣꯁꯄꯤꯇꯥꯜꯗ ꯆꯠꯂꯨꯏ꯫ ꯅꯨꯡꯇꯤꯒꯤ ꯆꯠꯂꯤꯕ ꯑꯩꯁꯦ ꯅꯣꯡꯃꯇ ꯁꯛꯁꯦ ꯎꯠꯇꯕꯅ ꯂꯥꯛꯇ꯭ꯔꯦ, ꯎꯗꯕ ꯀꯨꯏꯔꯦ ꯍꯥꯏꯗꯨꯅ ꯃꯥꯅ ꯑꯩꯕꯨ ꯁꯣꯜꯍꯧꯋꯤ꯫ ꯑꯗꯨꯅꯦ ꯚꯥꯏ, ꯅꯪꯅ ꯃꯥꯕꯨ ꯁꯪꯀꯔꯒ ꯈꯪꯅꯍꯜꯂꯁꯨ ꯑꯃꯨꯛꯇꯪꯗꯤ ꯃꯥꯒꯤ ꯃꯃꯥꯡꯗ ꯅꯁꯛꯇꯨ ꯎꯠꯄꯤꯌꯨ꯫" "ꯍꯣꯏ, ꯌꯦꯡꯉꯁꯦ꯫ ꯑꯩ ꯍꯣꯏꯗꯤ ꯍꯥꯏꯔꯒꯦ꯫" "ꯑꯦ, ꯀꯔꯤ ꯋꯥꯈꯜꯗꯅꯣ ꯑꯗꯨꯅ?" "ꯑꯩꯁꯨ ꯈꯜꯂꯤꯕꯅꯤ ꯇꯣꯝꯊꯤꯟ, ꯃꯥꯅ ꯏꯃꯥꯡꯁꯤꯗ ꯂꯦꯞꯂꯒ ꯄꯦꯟꯅ ꯑꯃꯨꯛꯇꯪꯗꯤ ꯀꯞꯍꯟꯒꯦꯅ꯫ ꯑꯩꯅ ꯃꯥꯕꯨ ꯊꯦꯝꯕꯁꯨ ꯇꯧꯗꯦ, ꯋꯥꯍꯩ ꯑꯃꯠꯇꯁꯨ ꯍꯥꯏꯗꯅ ꯃꯥꯒꯤ ꯃꯄꯤꯗꯣ ꯇꯩꯊꯣꯛꯄꯤꯒꯦꯅ꯫" "ꯌꯥꯏ ꯀꯩꯅꯣ, ꯅꯨꯃꯤꯠꯇꯨꯃꯒꯤ ꯇꯤꯁꯨ ꯄꯦꯄꯔ ꯑꯣꯏꯅ꯫" ꯗꯦꯕ ꯅꯣꯛꯐꯦꯠ ꯇꯧꯏ꯫ ꯑꯗꯨꯕꯨ ꯋꯥꯍꯩꯅ ꯐꯣꯡꯗꯣꯛꯇ ꯃꯥꯒꯤ ꯒꯥꯔꯤꯗꯨ ꯊꯧꯗꯨꯅ ꯍꯜꯂꯛꯂꯝꯃꯤ꯫ ꯑꯗꯨꯕꯨ ꯇꯣꯝꯊꯤꯟ ꯗꯦꯕꯅ ꯆꯠꯈꯤꯕꯗꯨ ꯂꯦꯞꯇꯨꯅ ꯌꯦꯡꯂꯒ ꯂꯩꯍꯧꯏ꯫ ꯀꯔꯝꯕ ꯄꯨꯛꯅꯤꯡꯒꯤ ꯅꯥꯄꯜꯅ ꯅꯪꯒꯤ ꯐꯤꯔꯦꯞ ꯂꯦꯞꯂꯤꯕꯅꯣ? ꯍꯥꯏꯗꯣꯛꯇꯕ ꯅꯪꯒꯤ ꯀꯔꯝꯕ ꯋꯥꯍꯩꯅ ꯅꯨꯡꯁꯤꯕꯕꯨ ꯑꯗꯨ ꯑꯣꯠꯂꯤꯕꯅꯣ? ꯀꯜꯂꯤ, ꯇꯁꯦꯡꯅ ꯅꯪꯒꯤ ꯊꯃꯣꯏ ꯀꯟꯃꯜꯂꯤ꯫ ꯅꯨꯡꯁꯤꯕꯤ ꯃꯥꯒꯤ ꯃꯐꯝꯗꯗꯤ ꯅꯪꯒꯤ ꯊꯃꯣꯏ ꯀꯟꯃꯜꯂꯤ꯫ ꯊꯃꯣꯏ ꯅꯪꯒꯤ ꯅꯤꯡꯉꯥꯏꯗ ꯈꯪꯁꯤꯟꯅꯗ ꯁꯥꯗꯨꯅ ꯆꯤꯟꯕꯥꯟ ꯃꯥꯅ ꯉꯝꯂꯦ ꯎꯠꯂꯨꯕ꯫ ꯉꯁꯤꯗꯤ ꯊꯃꯣꯏꯗꯒꯤ ꯄꯥꯊꯣꯔꯛꯄ ꯅꯨꯡꯁꯤꯕꯒꯤ ꯏꯔꯤꯛꯅ ꯃꯩꯔꯤ ꯑꯣꯟꯅ ꯍꯟꯖꯤꯟ ꯍꯟꯖꯤꯟ ꯆꯥꯛꯊꯦꯛꯂꯔꯦ꯫ ꯃꯤꯀꯨꯞ ꯈꯨꯗꯤꯡ, ꯈꯣꯡꯊꯥꯡ ꯈꯨꯗꯤꯡ꯫ ꯈꯜꯂꯨꯗꯦ ꯅꯣꯡꯃꯇ ꯑꯣꯏꯔꯛꯀꯅꯤ ꯑꯁꯨꯝꯅ ꯅꯨꯡꯁꯤꯕ ꯍꯥꯏꯕꯁꯤꯒꯤ ꯈꯨꯗꯣꯜꯁꯦ꯫ ꯆꯤꯡꯗ ꯂꯥꯃꯩ ꯆꯥꯛꯂꯒ ꯇꯝꯗ ꯃꯩꯁꯥ ꯌꯧꯔꯛꯄꯒꯨꯝ, ꯂꯣꯛꯇꯥꯛꯀꯤ ꯏꯅꯤꯟꯅ ꯄꯥꯏꯈ꯭ꯔꯒ ꯑꯇꯤꯌꯥꯗ ꯇꯤꯟꯗꯨꯅ ꯅꯣꯡ ꯑꯣꯏꯅ ꯆꯨꯔꯛꯄꯒꯨꯝ, ꯅꯨꯡꯁꯤꯕ ꯍꯥꯏꯕ ꯋꯥꯍꯩꯒꯤ ꯏꯔꯤꯛꯅ ꯊꯃꯣꯏꯗꯒꯤ ꯄꯥꯊꯣꯔꯛꯇꯨꯅ ꯆꯥꯛꯈ꯭ꯔꯦ, ꯍꯛꯆꯥꯡ ꯁꯤꯟꯕ ꯊꯨꯡꯅ ꯑꯈꯥꯛꯄ ꯍꯥꯏꯕꯗꯣ ꯊꯝꯗꯅ꯫ ꯗꯦꯕ ꯃꯥꯒꯤ ꯒꯥꯔꯤꯗ ꯊꯧꯗꯨꯅ ꯑꯁꯨꯝ ꯂꯥꯛꯂꯒ ꯃꯌꯨꯝ ꯆꯪꯕꯒꯤ ꯃꯍꯨꯠꯇ ꯑꯅꯥꯃꯤꯀꯥꯒꯤ ꯃꯌꯨꯝ ꯇꯝꯅ ꯂꯥꯛꯏ꯫ ꯑꯗꯨꯕꯨ ꯃꯍꯧꯁꯥ ꯍꯥꯡꯂꯝꯕ ꯒꯦꯠ ꯑꯗꯨꯗꯤ ꯉꯁꯤꯗꯤ ꯂꯣꯟꯗꯨꯅ ꯂꯩꯔꯝꯃꯤ꯫ ꯂꯣꯜꯂꯝꯒꯅꯤ ꯈꯪꯅ ꯈꯪꯅ ꯂꯥꯛꯂꯤꯕꯅꯤ꯫ ꯀꯔꯤꯒꯤ? ꯅꯨꯡꯁꯤꯕꯤ ꯃꯥꯒꯤ ꯃꯃꯥꯡꯗ ꯃꯅꯤꯡ ꯇꯝꯅ ꯂꯦꯞꯆꯕ ꯉꯝꯗ꯭ꯔꯕꯁꯨ, ꯅꯨꯡꯁꯤꯕꯤꯒꯤ ꯊꯣꯡꯒꯥꯜ ꯑꯗꯨꯗꯗꯤ ꯃꯅꯤꯡ ꯇꯝꯅ ꯂꯦꯞꯂꯤꯕꯅꯤ ꯊꯃꯣꯏꯒꯤ ꯅꯤꯡꯉꯥꯏꯗ꯫ ꯉꯥꯏꯍꯥꯛ ꯑꯁꯨꯝ ꯊꯣꯡꯒꯥꯜ ꯑꯗꯨꯗ ꯂꯩꯔꯝꯂꯕ ꯃꯇꯨꯡ, ꯗꯦꯕ ꯃꯥꯒꯤ ꯒꯥꯔꯤ ꯑꯗꯨ ꯑꯃꯨꯛ ꯊꯧꯗꯨꯅ ꯃꯌꯨꯝꯗ ꯍꯜꯂꯛꯂꯝꯃꯤ꯫ ꯁꯪꯀꯔꯁꯨ ꯁ꯭ꯀꯨꯜ ꯍꯜꯂꯛꯄꯒ ꯗ꯭ꯔꯦꯁꯁꯨ ꯆꯦꯟꯖ ꯁꯠ ꯇꯧꯊꯣꯛꯏ꯫ ꯃꯃꯥꯗ ꯍꯥꯏꯗ꯭ꯔꯁꯨ ꯍꯣꯁꯄꯤꯇꯥꯜꯗ ꯆꯠꯀꯦ ꯍꯥꯏꯕꯒꯤ ꯋꯥꯈꯜꯅꯤ꯫ ꯁꯨꯅꯤꯇꯥꯁꯨ ꯃꯆꯥ ꯁ꯭ꯀꯨꯜ ꯍꯜꯂꯛꯄꯗꯨꯗ ꯃꯈꯨꯠꯇ ꯁꯪꯒꯣꯝ ꯒ꯭ꯂꯥꯁ ꯑꯃ ꯄꯥꯏꯗꯨꯅ ꯆꯪꯂꯛꯄꯗ, ꯁꯪꯀꯔꯅ ꯗ꯭ꯔꯦꯁ ꯑꯞ ꯇꯧꯗꯨꯅ ꯂꯩꯔꯝꯕ ꯑꯗꯨꯗ ꯁꯨꯅꯤꯇꯥ ꯃꯈꯨꯠꯇ ꯄꯥꯏꯔꯤꯕ ꯁꯪꯒꯣꯝ ꯒ꯭ꯂꯥꯁ ꯑꯗꯨ ꯇꯦꯕꯜ ꯑꯗꯨꯗ ꯊꯝꯃꯤ, ꯑꯗꯨꯒ ꯍꯥꯏꯔꯛꯏ, "ꯀꯗꯥꯏꯗ ꯆꯠꯀꯦ ꯍꯥꯏꯔꯤꯕꯅꯣ ꯅꯪꯅ?" ꯁꯪꯀꯔ ꯂꯤꯠꯂꯤꯕ ꯐꯨꯔꯤꯠ ꯑꯗꯨꯒꯤ ꯕꯇꯟ ꯑꯗꯨ ꯄꯥꯅ ꯄꯥꯅ ꯈꯨꯝꯂꯛꯂꯝꯃꯤ, "ꯀꯩꯅꯣ, ꯏꯃꯥꯕꯨ ꯑꯩꯅ ꯁ꯭ꯀꯨꯜ ꯍꯜꯂꯛꯂꯒ ꯍꯣꯁꯄꯤꯇꯥꯜ ꯆꯠꯁꯦ ꯍꯥꯏꯗꯥꯏꯅꯦ?" "ꯏꯍꯦ, ꯏꯃꯥꯗꯤ ꯏꯀꯥꯎ ꯀꯥꯎꯏ꯫ ꯅꯪꯕꯨ ꯂꯣꯏꯁꯤꯟꯗ꯭ꯔꯤꯉꯩ ꯏꯃꯥꯗ ꯍꯥꯟꯅ ꯍꯥꯏꯕ ꯌꯥꯗ꯭ꯔꯣ?" "ꯏꯁ, ꯏꯃꯥꯅ ꯉꯁꯥꯏꯅ ꯍꯧꯖꯤꯛ ꯍꯥꯏꯔꯒ ꯍꯧꯖꯤꯛꯅ ꯍꯌꯦꯡ ꯑꯃꯨꯛ ꯍꯥꯏꯕꯤꯒꯦ ꯍꯥꯏꯔꯤꯕ꯭ꯔꯣ? ꯍꯩꯃꯥ, ꯌꯦꯡꯉꯨꯅꯦꯍꯦ ꯃꯁꯤꯕꯣ, ꯀꯔꯤꯅꯣꯅꯦ? ꯀꯔꯤꯅꯣꯅꯦ ꯅꯠꯇꯦ ꯏꯃꯥ, ꯆꯠꯂꯣ, ꯑꯃꯨꯛꯇ ꯂꯣꯏꯁꯤꯜꯂꯨꯁꯣ꯫ ꯆꯠꯁꯦ ꯍꯥꯏꯔꯗꯤ ꯆꯠꯇꯧꯅꯦ꯫ ꯍꯣꯏ, ꯍꯣꯏ, ꯂꯣꯏꯁꯤꯜꯂꯨꯒꯦ, ꯂꯣꯏꯁꯤꯜꯂꯨꯒꯦ꯫ ꯉꯥꯎꯔꯒ ꯆꯠꯇꯧꯔꯕ ꯀꯔꯤꯅꯣ ꯈꯪꯗ꯭ꯔꯦ ꯅꯪ ꯑꯃꯅ꯫ ꯋꯥꯁꯦ ꯍꯥꯏꯔꯒ ꯁꯨꯅꯤꯇꯥ ꯃꯆꯥꯒꯤ ꯀꯥꯗꯒꯤ ꯊꯣꯔꯛꯂꯝꯃꯤ꯫ ꯊꯣꯔꯛ ꯊꯣꯔꯛꯅ ꯃꯈꯥꯁꯨ ꯇꯥꯔꯝꯃꯤ꯫ ꯍꯩ, ꯆꯠꯇꯧꯔꯦꯅ ꯁꯪꯒꯣꯝꯗꯣ ꯑꯃꯨꯛ ꯊꯛꯑꯝꯃꯣꯏ꯫ ꯁꯪꯒꯣꯝꯗꯣ ꯊꯛꯑꯝꯃꯨꯀꯣ꯫ ꯁꯪꯀꯔ ꯃꯃꯥꯒꯤ ꯋꯥꯗꯨꯗ ꯅꯣꯛꯐꯦꯠ ꯇꯧꯅ ꯁꯪꯒꯣꯝ ꯒ꯭ꯂꯥꯁ ꯑꯗꯨꯗ ꯌꯦꯡꯉꯤ꯫ ꯑꯗꯨꯒ ꯂꯥꯝꯗꯨꯅ ꯁꯤꯞ ꯑꯍꯨꯝ ꯃꯔꯤꯗ ꯊꯛꯄꯗꯨ ꯂꯣꯏꯁꯤꯜꯂꯤ꯫ ꯁꯣꯝꯗꯅ ꯗꯦꯕꯁꯨ ꯃꯌꯨꯝ ꯌꯧꯕꯒ ꯐꯤꯔꯣꯜ ꯑꯗꯨ ꯇꯟꯗꯦ ꯃꯥꯟꯗꯦ ꯍꯣꯡꯗꯣꯛꯇꯨꯅ ꯃꯥꯒꯤ ꯐꯃꯨꯡꯗ ꯑꯃꯨꯛ ꯁꯠ ꯐꯝꯊꯩ꯫ ꯇꯥꯟꯖꯥ ꯑꯗꯨꯗ ꯃꯄꯥ ꯏꯕꯨꯡꯉꯣ ꯀꯦꯁꯣꯔꯁꯨ ꯃꯆꯥꯒꯤ ꯀꯥꯗ ꯆꯪꯂꯛꯂꯝꯃꯤ꯫ ꯍꯩꯃꯥ, ꯅꯁꯥꯗꯨꯕꯨ ꯑꯃꯨꯛꯁꯨ ꯅꯨꯡꯉꯥꯏꯇ꯭ꯔꯕꯣ? ꯗꯦꯕ ꯃꯄꯥꯗ ꯍꯥꯏꯐꯦꯠ ꯌꯦꯡꯂꯒ, "ꯀꯩꯁꯨ ꯇꯧꯗꯦꯗ ꯕꯕꯥ꯫" ꯀꯦꯁꯣꯔ ꯋꯥꯗꯨ ꯑꯃꯨꯛ ꯃꯈꯥ ꯇꯥꯗꯅ ꯃꯆꯥꯅ ꯐꯝꯂꯤꯕ ꯐꯃꯨꯡ ꯑꯗꯨꯗ ꯁꯠ ꯐꯝꯊꯩ꯫ ꯑꯗꯨꯒ ꯍꯥꯏꯔꯛꯏ, "ꯉꯁꯤꯗꯤ ꯊꯦꯡꯉꯤ, ꯀꯩꯗꯧꯔꯦ?" "ꯇꯣꯝꯊꯤꯟ ꯃꯌꯨꯝ ꯐꯥꯎꯕ ꯊꯤꯜꯂꯨꯕꯅꯤ, ꯑꯗꯨꯒꯤꯅꯤ꯫ ꯏꯄꯥꯒꯤ ꯏꯕꯨꯡꯉꯣ꯫" ꯃꯄꯥꯅ ꯑꯁꯨꯝꯅ ꯂꯨꯊꯅ ꯀꯧꯔꯛꯄ ꯑꯗꯨꯗ ꯗꯦꯕ ꯃꯄꯥꯗ ꯇꯔꯛ ꯇꯔꯛ ꯌꯦꯡꯗꯨꯅ ꯂꯩ꯫ ꯀꯦꯁꯣꯔ ꯇꯞꯅ ꯃꯈꯥ ꯇꯥꯔꯛꯏ, "ꯏꯄꯥꯒꯤꯗꯤ ꯅꯪ ꯈꯛꯇꯅꯤ ꯁꯅꯥ꯫ ꯃꯤꯅ ꯅꯪꯕꯨ ꯊꯤꯅ ꯉꯥꯡꯅꯔꯕꯁꯨ ꯏꯄꯥꯒꯤꯗꯤ ꯁꯅꯥꯅꯤ, ꯃꯅꯤꯅꯤ꯫ ꯏꯄꯥꯒꯤ ꯊꯧꯅꯥ ꯄꯨꯝꯕꯁꯨ ꯅꯪꯅ ꯑꯣꯏꯔꯤꯕꯅꯤ꯫ ꯑꯁꯤꯒ ꯆꯞ ꯃꯥꯟꯅꯅ ꯅꯪꯒꯤꯁꯨ ꯏꯄꯥ ꯈꯛꯇꯅꯤ꯫ ꯑꯗꯨꯅ ꯅꯪꯕꯨ ꯒ꯭ꯌꯥꯟ ꯈꯔꯗꯤ ꯇꯥꯔꯣ ꯀꯩꯗꯧꯔꯒꯦ?" ꯃꯄꯥꯒꯤ ꯋꯥꯍꯩ ꯑꯗꯨꯗ ꯗꯦꯕ ꯃꯄꯥꯗ ꯅꯨꯡꯁꯤꯅ ꯌꯦꯡꯉꯤ꯫ "ꯕꯕꯥ꯫" "ꯃꯇꯝꯅꯤ, ꯏꯆꯥꯅ ꯇꯧꯔꯤꯕꯗꯣ ꯃꯇꯝꯅꯤ꯫ ꯏꯄꯥ ꯊꯤꯡꯂꯣꯏ꯫ ꯑꯗꯨꯕꯨ ꯅꯁꯥꯅ ꯈꯔ ꯈꯖꯤꯛꯇꯤ ꯀꯟꯇ꯭ꯔꯣꯜ ꯉꯝꯅ ꯆꯠꯂꯨꯅꯦ ꯅꯪꯕꯣ꯫ ꯅꯪ ꯉꯁꯤꯁꯨ ꯀ꯭ꯂꯥꯁ ꯌꯥꯎꯗꯦ ꯅꯠꯇ꯭ꯔꯥ?" ꯃꯄꯥꯒꯤ ꯋꯥ ꯑꯗꯨꯗ ꯗꯦꯕ ꯈꯨꯝꯗꯦ, ꯇꯨꯃꯤꯟꯅ ꯂꯩ꯫ ꯀꯦꯁꯣꯔ ꯃꯈꯥ ꯇꯥꯔꯛꯏ, "ꯏꯄꯥ ꯅꯪꯒꯤ ꯍꯧꯈꯤꯕ ꯄꯨꯟꯁꯤꯗꯗꯤ ꯅꯤꯟꯗꯥ ꯇꯧꯔꯣꯏ꯫ ꯑꯗꯨꯕꯨ ꯂꯥꯛꯀꯗꯕ ꯅꯪꯒꯤ ꯄꯨꯟꯁꯤꯗꯗꯤ ꯅꯪ ꯅꯁꯥꯅꯁꯨ ꯈꯔ ꯁꯦꯝꯗꯣꯛꯄ ꯐꯕ꯭ꯔꯥ ꯍꯥꯏꯅ ꯏꯄꯥꯅ ꯈꯜꯂꯤ꯫ ꯏꯄꯥꯗꯤ ꯑꯍꯜ ꯑꯣꯏꯔꯦ꯫ ꯃꯐꯝꯅ ꯃꯇꯝꯅ ꯑꯁꯤꯕ ꯍꯥꯏꯕ ꯃꯤꯡꯊꯣꯜ ꯑꯁꯦ ꯄꯨꯗꯨꯅ ꯆꯠꯈꯤꯅꯤ꯫ ꯑꯗꯨꯅ ꯅꯪ ꯏꯄꯥꯒꯤ ꯈꯟꯗ꯭ꯔꯕꯁꯨ ꯅꯪ ꯅꯁꯥꯒꯤ ꯈꯔꯗꯤ ꯈꯟꯕ ꯐꯩ ꯍꯥꯏꯅ ꯈꯜꯂꯤꯀꯣ꯫" ꯋꯥꯁꯤ ꯍꯥꯏꯔꯒ ꯀꯦꯁꯣꯔ ꯐꯝꯂꯝꯕꯗꯨ ꯁꯠ ꯍꯧꯒꯠꯇꯨꯅ ꯊꯣꯛꯈ꯭ꯔꯦ꯫ ꯉꯁꯤ ꯃꯄꯥꯅ ꯍꯥꯏꯔꯝꯂꯤꯕ ꯋꯥꯍꯩ ꯈꯨꯗꯤꯡ ꯑꯆꯨꯝꯕꯅꯤ꯫ ꯃꯆꯥꯕꯨ ꯆꯩꯔꯤꯕꯅꯤ, ꯐꯖꯕ, ꯅꯨꯡꯁꯤꯕ ꯋꯥꯍꯩꯅ ꯅꯨꯡꯁꯤ ꯃꯤꯆꯩ ꯑꯣꯏꯅ꯫ ꯑꯗꯨꯕꯨ ꯃꯆꯥꯒꯤ ꯄꯨꯛꯅꯤꯡ ꯅꯨꯡꯁꯤꯔꯤꯉꯩ ꯃꯇꯥꯡ ꯑꯣꯏꯕꯅ ꯃꯄꯥꯒꯤ ꯋꯥꯍꯩ ꯆꯕꯨꯜꯂꯛꯇꯒꯤ ꯋꯥꯍꯩ ꯈꯔꯗꯤ ꯊꯃꯣꯏ ꯍꯨꯠꯇꯨꯅ ꯆꯪꯈ꯭ꯔꯦ꯫ ꯃꯤꯀꯨꯞ ꯑꯁꯤꯗ ꯗꯦꯕꯒꯤ ꯊꯃꯣꯏꯗ ꯃꯄꯥꯒꯤ ꯅꯨꯡꯁꯤꯕꯗꯨ ꯈꯪꯍꯦꯟ ꯍꯦꯟꯒꯠꯂꯕꯣꯏ ꯃꯈꯜꯂꯤ꯫ ꯃꯔꯛ ꯑꯁꯤꯗ ꯊꯃꯣꯏꯗ ꯊꯝꯕ ꯊꯃꯣꯏꯒꯤ ꯅꯨꯡꯁꯤꯕꯗꯤ ꯃꯥꯡꯈ꯭ꯔꯕ, ꯃꯥꯡꯗ꯭ꯔꯗꯤ ꯏꯉꯧ ꯉꯧꯅ ꯂꯃꯥꯏꯗ ꯇꯥꯈꯤꯕ ꯃꯨꯛꯀꯤ ꯃꯆꯨꯕꯨ ꯀꯔꯝꯅ ꯍꯦꯛꯇ ꯀꯣꯛꯀꯅꯤ? ꯑꯣꯏꯊꯣꯛꯂꯔꯣꯏ꯫ ꯃꯄꯣꯛꯁꯤꯒꯤ ꯑꯗꯨꯃꯛ ꯆꯨꯗꯨꯅ ꯂꯩꯈ꯭ꯔꯅꯤ ꯊꯃꯣꯏꯒꯤ ꯂꯃꯥꯏꯗ ꯅꯨꯡꯁꯤꯕꯁꯨ꯫ ꯌꯨꯝꯗꯅ ꯄ꯭ꯔꯤꯒꯥꯂꯤꯅꯤꯗꯨ ꯃꯁꯥ ꯃꯊꯟꯇ ꯃꯔꯥꯜ ꯑꯃ ꯂꯩꯖꯔꯕꯒꯨꯝ ꯈꯟꯗꯨꯅ ꯇꯨꯃꯤꯟ ꯐꯝꯗꯨꯅ ꯂꯩ꯫ ꯈꯜꯂꯨꯗꯕꯅꯤ ꯅꯣꯡꯃꯇ ꯗꯦꯕꯒꯤ ꯊꯃꯣꯏꯗ ꯑꯁꯦꯡꯕ ꯅꯨꯡꯁꯤꯕ ꯂꯩꯔꯝꯒꯅꯤ ꯍꯥꯏꯕ꯫ ꯑꯗꯨꯕꯨ ꯉꯁꯤꯗꯤ ꯋꯥꯍꯩꯅ ꯎꯠꯄꯒꯤ ꯃꯍꯨꯠ ꯊꯕꯛꯅ ꯎꯠꯂꯛꯄ ꯑꯁꯤꯗ ꯗꯦꯕꯒꯤ ꯅꯨꯡꯁꯤꯕꯕꯨ ꯅꯨꯡꯁꯤꯕ ꯑꯣꯏꯅ ꯎꯔꯨꯗꯕ ꯄ꯭ꯔꯤꯒꯥꯂꯤꯅꯤꯒꯤ ꯋꯥꯈꯜꯁꯨ ꯃꯔꯥꯜ ꯂꯩꯔꯦ ꯈꯜꯂꯤꯕꯅꯤ꯫ ꯍꯣꯁꯄꯤꯇꯥꯜꯗꯅ ꯁꯨꯅꯤꯇꯥꯒ ꯁꯪꯀꯔꯒꯁꯨ ꯂꯥꯛꯇꯨꯅ ꯔꯨꯝ ꯑꯗꯨꯗ ꯄ꯭ꯔꯞ ꯄ꯭ꯔꯞ ꯆꯪꯂꯛꯏ꯫ ꯃꯗꯨ ꯎꯕꯗ ꯁ꯭ꯌꯥꯝꯅ, "ꯍꯩꯃꯥ, ꯏꯕꯦꯝꯃꯍꯣꯏꯁꯨ ꯂꯥꯛꯄꯤꯔꯦ꯫" ꯑꯁꯤ ꯍꯥꯏꯗꯨꯅ ꯁ꯭ꯌꯥꯝꯅ ꯁ꯭ꯇꯨꯜ ꯑꯅꯤ ꯂꯧꯊꯣꯛꯇꯨꯅ ꯄꯤꯔꯝꯃꯤ꯫ "ꯁꯦ ꯏꯕꯦꯝꯃ, ꯁꯤꯗ ꯐꯝꯃꯨ꯫ ꯏꯕꯨꯡꯉꯣ, ꯅꯪꯁꯨ ꯐꯝꯃꯨ꯫" "ꯍꯣꯏ, ꯍꯣꯏ, ꯇꯥꯗ꯫" ꯑꯁꯤ ꯍꯥꯏꯔꯒ ꯁꯨꯅꯤꯇꯥꯒ ꯁꯪꯀꯔꯒꯁꯨ ꯄꯤꯔꯛꯂꯤꯕ ꯁ꯭ꯇꯨꯜ ꯑꯗꯨꯗ ꯁꯠ ꯐꯝꯊꯩ꯫ "ꯑꯣꯟꯊꯣꯛꯅ ꯊꯥꯖꯗ꯭ꯔꯦꯗ ꯇꯧꯔꯤꯁꯦ꯫ ꯀꯔꯤ ꯆꯥꯅꯤ?" "ꯌꯥꯔꯦ, ꯌꯥꯔꯦ꯫ ꯑꯅꯥꯕ ꯍꯪꯕ ꯂꯥꯛꯑꯒ ꯀꯔꯤꯕꯨ ꯆꯥꯅꯤ? ꯌꯨꯝꯁꯨ ꯅꯠꯇꯅ꯫" "ꯏꯍꯦ, ꯑꯩꯗꯤ ꯏꯀꯥꯎ ꯍꯦꯛ ꯀꯥꯎꯏ ꯇꯧꯔꯤꯁꯦ꯫ ꯂꯝꯕꯤꯗꯒꯤꯅꯦ ꯀꯔꯤ ꯀꯔꯤꯅꯣ ꯈꯔ ꯂꯩꯔꯛꯄꯅꯤ꯫ ꯁꯦ, ꯁꯤꯗ ꯊꯝꯒꯦꯀꯣ꯫" ꯑꯁꯤ ꯍꯥꯏꯗꯨꯅ ꯁꯨꯅꯤꯇꯥ ꯃꯥꯅ ꯐꯝꯂꯤꯕ ꯑꯗꯨꯒꯤ ꯃꯅꯥꯛꯇ ꯄꯣꯂꯤꯊꯤꯟ ꯑꯗꯨ ꯊꯝꯗꯨꯅ ꯈꯔ ꯈꯖꯤꯛ ꯏꯟꯁꯤꯜꯂꯤ꯫ "ꯏꯍꯦ, ꯂꯩꯔꯛꯇ꯭ꯔꯕꯁꯨ ꯌꯥꯔꯕꯗꯨꯗ ꯁꯦꯜ ꯇꯤꯡꯅꯕ꯫" "ꯏꯕꯦꯝꯃ, ꯅꯪꯗꯤ ꯅꯁꯥꯒ ꯈꯔ ꯅꯨꯡꯉꯥꯏꯔꯕ? ꯀꯝꯗꯧꯔꯦ?" ꯑꯅꯥꯃꯤꯀꯥ ꯇꯞꯅ, "ꯍꯣꯏ ꯏꯃꯥ, ꯀꯩꯁꯨ ꯊꯣꯏꯗꯣꯛꯄ ꯇꯧꯗ꯭ꯔꯦ꯫" "ꯐꯔꯦ, ꯐꯔꯦ, ꯑꯗꯨꯕꯨ ꯑꯣꯏꯔꯗꯤ꯫ ꯁꯦ, ꯅꯕꯨꯡꯁꯤꯅꯅꯦ, ꯂꯥꯏ ꯑꯃ ꯌꯥꯎꯏ, ꯆꯠꯂꯨꯁꯤ ꯌꯦꯗꯅ꯫ ꯃꯥꯗꯤ ꯃꯆꯜ ꯁꯣꯛꯑꯦꯒ ꯍꯥꯏꯕꯗꯨꯗ ꯂꯩꯐꯝꯒ ꯈꯪꯗ꯭ꯔ ꯃꯥꯜꯂꯦ꯫ ꯁ꯭ꯀꯨꯜꯒꯁꯦ ꯆꯠꯅꯤꯡꯈꯤꯗ꯭ꯔꯦ꯫" ꯁꯨꯅꯤꯇꯥꯒꯤ ꯋꯥꯗꯨꯗ ꯑꯅꯥꯃꯤꯀꯥ ꯁꯪꯀꯔꯗ ꯅꯨꯡꯁꯤꯅ ꯌꯦꯡꯂꯛꯑꯝꯃꯤ꯫ ꯑꯗꯨꯕꯨ ꯍꯥꯟꯅꯗꯒꯤ ꯁꯪꯀꯔꯁꯨ ꯌꯦꯡꯗꯨꯅ ꯂꯩꯔꯝꯕ ꯑꯗꯨꯗ ꯃꯃꯥꯏꯗꯨ ꯑꯃꯨꯛ ꯐꯠ ꯂꯩꯊꯣꯛꯏ꯫ ꯑꯗꯨꯕꯨ ꯁꯪꯀꯔꯗꯤ ꯅꯣꯛꯐꯦꯠ ꯇꯧꯖꯔꯛꯂꯝꯃꯤ꯫ ꯍꯥꯏꯖꯅꯤꯡꯕꯅꯤ ꯋꯥꯍꯩ ꯑꯃ, ꯎꯠꯄꯤꯒꯅꯨ ꯅꯨꯡꯁꯤꯕ ꯏꯐꯝꯗ꯫ ꯀꯔꯤꯒꯨꯝꯕ ꯂꯦꯞꯈ꯭ꯔꯕꯗꯤ ꯅꯪꯒꯤ ꯊꯃꯣꯏꯒꯤ ꯅꯨꯡꯁꯤꯕꯗꯣ ꯊꯃꯣꯏꯒꯤ ꯅꯤꯡꯉꯥꯏ ꯊꯦꯝꯕ ꯉꯝꯖꯔꯣꯏ꯫ ꯁ꯭ꯌꯥꯝꯅ, ꯃꯆꯟ ꯅꯥꯔꯦ ꯍꯥꯏꯗꯨꯗ ꯁꯨꯝ ꯅꯨꯡꯉꯥꯏꯇꯗꯅ ꯇꯧꯖꯔꯤ ꯑꯣꯏꯔꯤꯅꯤꯗ꯫ ꯑꯗꯨꯅꯦ ꯑꯃꯨꯛꯇꯣꯏꯕ, ꯃꯥꯅ ꯂꯥꯏ ꯑꯃ ꯌꯥꯎꯏ꯫ ꯃꯁꯥꯒꯁꯦ ꯋꯥꯕꯒ ꯈꯪꯗ꯭ꯔꯦ ꯇꯧꯔꯤꯁꯦ꯫ ꯑꯗꯣ ꯗꯣꯛꯇꯔꯅꯗꯤ ꯀꯩꯗꯧꯉꯩꯒ ꯗꯤꯁꯆꯥꯔꯖ ꯇꯧ ꯍꯥꯏꯔꯤꯕ? ꯁ꯭ꯌꯥꯝ ꯁꯣꯔ ꯑꯃ ꯇꯞꯅ ꯁꯥꯡꯅ ꯍꯣꯟꯗꯣꯛꯏ꯫ ꯃꯤꯔꯣꯜꯒ ꯂꯩꯖꯗꯕꯒ꯫ ꯏꯕꯦꯝꯃ, ꯗꯣꯛꯇꯔꯗ ꯍꯥꯏꯅꯔꯦ, ꯍꯌꯦꯡ ꯑꯣꯏꯅ ꯗꯤꯁꯆꯥꯔꯖ ꯇꯧꯍꯟꯕ ꯇꯥꯔꯦ꯫ ꯈꯪꯗ꯭ꯔꯦ ꯇꯧꯔꯤꯁꯦ꯫ ꯃꯤꯔꯣꯜ ꯂꯩꯇꯕꯅꯤꯅ ꯋꯥꯏꯗ ꯇꯧꯔꯤꯁꯦ꯫ ꯑꯗꯨꯒꯤꯗꯤ ꯀꯩꯝꯇ ꯈꯟꯕꯤꯔꯨꯅꯨ ꯇꯥꯗ꯫ ꯍꯌꯦꯡꯗꯣ ꯑꯩ ꯏꯕꯨꯡꯉꯣꯁꯤ ꯊꯥꯔꯛꯀꯦ꯫ ꯄꯨꯡ ꯀꯌꯥ ꯑꯗꯥꯏꯗꯒ ꯇꯧꯍꯟꯕꯤꯒꯗꯕꯅꯣ? ꯅꯨꯡꯊꯤꯜꯕꯨꯗꯤ ꯇꯧꯒꯗꯕꯅꯤ꯫ ꯑꯗꯣ ꯊꯥꯔꯛꯇ꯭ꯔꯁꯨ ꯌꯥꯔꯦꯗ꯫ ꯑꯉꯥꯡ ꯁ꯭ꯀꯨꯜ ꯆꯠꯄꯁꯤꯗ ꯃꯥꯒꯤ ꯁ꯭ꯇꯗꯤꯗ ꯑꯃꯨꯛ ꯀꯥꯏꯔꯅꯤ꯫ ꯌꯥꯅꯤ, ꯀꯥꯏꯔꯣꯏꯌꯦ, ꯑꯩ ꯑꯗꯨꯝ ꯂꯥꯛꯀꯦ꯫ ꯁꯪꯀꯔꯅ ꯃꯔꯛ ꯐꯠ ꯊꯠꯅ ꯍꯥꯏꯔꯛꯄꯅꯤ꯫ ꯍꯣꯏ, ꯍꯣꯏ, ꯍꯌꯦꯡꯗꯣ ꯈꯔ ꯍꯦꯛ ꯆꯠꯄꯤꯔꯣ ꯅꯪꯁꯨ꯫ ꯑꯁꯨꯝꯅ ꯋꯥꯔꯤ ꯋꯥꯇꯥꯏ ꯈꯔ ꯁꯥꯟꯅꯔꯕ ꯃꯇꯨꯡ ꯁꯨꯅꯤꯇꯥ ꯍꯣꯏꯁꯨ ꯍꯟꯈ꯭ꯔꯦ꯫ ꯃꯌꯨꯝ ꯌꯧꯕꯒ ꯁꯪꯀꯔ ꯍꯔꯥꯎꯅ ꯃ꯭ꯔꯤꯒꯥꯂꯤꯅꯤꯗ ꯀꯣꯜ ꯇꯧꯔꯛꯂꯝꯃꯤ꯫ ꯍꯜꯂꯣ, ꯀꯩ ꯂꯩꯔꯒꯦ ꯗꯥ ꯁꯪꯀꯔ? ꯑꯅꯥꯃꯤꯀꯥꯗꯣ ꯍꯌꯦꯡ ꯗꯤꯁꯆꯥꯔꯖ ꯇꯧꯔꯅꯤ ꯍꯥꯏ꯫ ꯑꯗꯨꯒꯤ ꯑꯩꯗꯣ ꯍꯌꯦꯡ ꯆꯠꯇꯣꯏꯅꯦ꯫ ꯑꯗꯨꯅ ꯅꯪꯁꯨ ꯆꯠꯂꯨꯁꯤꯔꯥ ꯍꯪꯉꯛꯏꯅꯦ꯫ ꯗꯥ ꯁꯪꯀꯔ, ꯑꯗꯨꯗꯤ ꯗꯥ ꯁꯪꯀꯔ ꯑꯗꯨꯝ ꯂꯥꯛꯑꯣ꯫ ꯑꯩꯈꯣꯏ ꯍꯥꯟꯅ ꯂꯩꯔꯝꯂꯒꯦ, ꯈꯨꯁꯤ ꯍꯣꯏꯒ ꯇꯧꯔꯒ꯫ ꯍꯣꯏ, ꯑꯗꯨꯃꯥꯏꯅ ꯇꯧꯔꯁꯨ ꯌꯥꯏ꯫ ꯑꯗꯨꯗꯤ ꯊꯝꯃꯒꯦꯀꯣ꯫ ꯍꯣꯏ, ꯍꯣꯏ꯫ ꯑꯁꯨꯝꯅ ꯀꯣꯜꯗꯨ ꯊꯝꯂꯕ ꯃꯇꯨꯡ, ꯍꯪꯆꯤꯠ ꯆꯠꯁꯤ ꯍꯥꯏꯅꯕꯗꯨ ꯍꯌꯦꯡ ꯑꯣꯏꯅ ꯆꯠꯅꯕ ꯍꯥꯏꯗꯨꯅ ꯃ꯭ꯔꯤꯒꯥꯂꯤꯅꯤꯅ ꯀꯣꯜ ꯇꯧꯗꯨꯅ ꯈꯪꯍꯜꯂꯤ꯫ ꯃꯊꯪꯒꯤ ꯅꯨꯃꯤꯠꯅꯤ꯫ ꯍꯥꯏꯅꯈꯤꯕ ꯃꯇꯨꯡ ꯏꯟꯅ ꯃꯈꯣꯏ ꯃꯁꯦꯟꯗꯨ ꯄꯨꯡ 10 ꯇꯥꯔꯛꯄ ꯑꯗꯥꯏꯗ ꯕꯖꯥꯔꯗ ꯂꯣꯏꯅ ꯊꯦꯡꯅꯔꯕ ꯃꯇꯨꯡꯗ ꯄꯨꯟꯅ ꯒꯥꯔꯤ ꯑꯃ ꯐꯥꯗꯨꯅ ꯁꯤꯖ ꯍꯣꯁꯄꯤꯇꯥꯜ ꯇꯝꯅ ꯂꯥꯛꯂꯝꯃꯤ꯫ ꯍꯣꯁꯄꯤꯇꯥꯜ ꯌꯧꯕꯒ ꯃꯌꯥꯝꯗꯨ ꯒꯣꯔꯣꯡ ꯒꯣꯔꯣꯡ ꯆꯪꯅꯩ꯫ ꯑꯗꯨꯕꯨ ꯗꯦꯕꯗꯤ ꯏꯇꯨꯛ ꯇꯨꯛꯊꯈ꯭ꯔꯦ꯫ ꯗꯦꯕꯒꯤ ꯃꯇꯧꯗꯨ ꯅꯤꯡꯊꯤꯅ ꯈꯪꯂꯕ ꯇꯣꯝꯊꯤꯟꯅ, "ꯚꯥꯏ, ꯔꯤꯂꯦꯛꯁ꯫" ꯗꯦꯕ ꯅꯣꯛꯐꯦꯠ ꯇꯧꯅ, "ꯑꯩ ꯀꯩꯁꯨ ꯇꯧꯗꯦꯗ, ꯑꯗꯣ ꯉꯁꯤꯗꯤ ꯆꯪꯉꯨꯁꯦ꯫" "ꯇꯜꯂꯦ, ꯅꯣꯏ ꯑꯗꯨꯝ ꯆꯪꯉꯨ꯫" ꯖꯦꯛꯅ, "ꯀꯩꯅꯣ ꯂꯣꯟꯅ ꯊꯨꯞꯅ ꯁꯥꯟꯅꯩꯗꯣ? ꯀꯔꯤ ꯑꯣꯛꯇꯕꯒꯤ ꯋꯥꯔꯤꯅꯣ?" ꯇꯣꯝꯊꯤꯟꯅ, "ꯁꯤꯗꯤ ꯒꯦꯒꯤ ꯋꯥꯔꯤ ꯅꯠꯇꯦ, ꯅꯨꯄꯥ ꯊꯣꯛꯄꯒꯤꯅꯤ꯫" ꯖꯣꯟꯁꯟꯅ, "ꯀꯅꯥ ꯅꯨꯄꯥ ꯊꯣꯛꯄꯒꯤꯅꯣ? ꯃꯥꯏ ꯗꯦꯕꯁꯤꯅ, ꯇꯣꯝꯊꯤꯟ, ꯅꯪꯉꯣꯟꯗ ꯅꯨꯄꯥ ꯊꯣꯛꯆꯤꯜꯂꯛꯏꯔꯣ?" "ꯅꯠꯇꯦꯍꯦ, ꯖꯦꯛꯅ ꯃꯥ ꯉꯁꯤꯗꯤ ꯅꯨꯄꯥ ꯊꯣꯛꯀꯦ ꯍꯥꯏꯔꯤꯅꯦ ꯅꯪꯉꯣꯟꯗ꯫" ꯖꯦꯛꯅ, "ꯑꯩꯈꯣꯏ ꯃꯍꯥꯁꯣꯏ ꯑꯥꯔꯀꯦꯗꯤ ꯇꯨꯃꯤꯟꯅ ꯂꯩ, ꯀꯩꯗꯧꯔꯦ?" ꯗꯦꯕ ꯏꯇꯞ ꯇꯞꯅ, "ꯖꯣꯟꯁꯟ, ꯅꯪ ꯍꯣꯔꯦꯟ, ꯅꯪꯗꯤ ꯁꯥꯅꯤ ꯁꯥ ꯍꯥꯏꯗꯤ ꯍꯥꯏꯔꯛꯀꯅꯨ꯫" ꯇꯣꯝꯊꯤꯟ ꯅꯣꯛꯑꯒ, "ꯍꯣꯏꯅꯦ, ꯅꯪꯗꯤ ꯁꯥꯅꯤ ꯁꯥꯒ ꯍꯥꯏꯔꯗꯤ ꯈꯣꯡꯄꯥꯛꯅ ꯀꯥꯎꯗꯧꯅꯤ ꯈꯪꯉꯨ ꯅꯪ꯫" ꯖꯦꯛꯅ, "ꯇꯨꯀꯠꯆꯩꯌꯦ ꯅꯣꯏꯁꯦ꯫" ꯖꯣꯟꯁꯟꯅ, "ꯑꯗꯨꯅꯦ, ꯇꯨꯀꯠꯆꯩꯀꯣ꯫" ꯇꯣꯝꯊꯤꯟꯅ, "ꯌꯥꯝ ꯃꯥꯟꯅꯖꯩꯀꯣ꯫" ꯃꯈꯣꯏ ꯃꯔꯤꯒꯤ ꯋꯥꯗꯨꯗ ꯃ꯭ꯔꯤꯒꯥꯂꯤꯅꯤꯅ, "ꯌꯥꯔꯦ, ꯇꯥꯅꯤꯡꯗꯕ ꯑꯃ ꯌꯥꯎꯔꯦ꯫ ꯅꯥꯀꯣꯡ ꯏ ꯇꯥꯔꯦꯕ꯫ ꯂꯥꯛꯑꯣ ꯆꯪꯉꯁꯤ꯫" ꯈꯨꯁꯤꯅ, "ꯍꯥꯏ ꯁꯥꯕꯅꯤ, ꯅꯨꯄꯥ ꯅꯠꯇꯒꯨꯝ ꯆꯤꯟꯗꯤ ꯄꯨꯔꯥ ꯆꯔꯣꯏꯅꯤ꯫" ꯑꯁꯨꯝꯅ ꯃꯔꯤ ꯃꯔꯤ ꯃꯈꯣꯏꯗꯤ ꯔꯨꯝ ꯑꯗꯨꯗ ꯆꯪꯈ꯭ꯔꯦ꯫ ꯑꯗꯨꯕꯨ ꯗꯦꯕꯗꯤ ꯆꯪꯗꯕꯤ ꯃꯐꯝ ꯑꯗꯨꯗ ꯂꯦꯞꯇꯨꯅ ꯂꯩꯍꯧꯏ꯫ ꯍꯦꯛ ꯆꯪꯂꯛꯄꯒ ꯃꯈꯣꯏꯗꯨ ꯃꯥꯒꯤ ꯃꯥꯒꯤ ꯊꯣꯛꯄ ꯐꯝꯅꯈ꯭ꯔꯦ꯫ ꯁ꯭ꯌꯥꯝꯁꯨ ꯇꯥꯟ ꯆꯥꯔꯦ ꯍꯥꯏꯗꯨꯅ ꯂꯧꯒꯗꯕ ꯆꯦ ꯂꯣꯏꯅꯅ ꯐꯥꯔꯃꯥꯁꯤꯒꯤ ꯄꯩꯁꯥ ꯄꯤꯔꯨꯅꯕ ꯊꯣꯛꯈ꯭ꯔꯦ꯫ ꯃ꯭ꯔꯤꯒꯥꯂꯤꯅꯤꯅ, "ꯅꯪ ꯂꯥꯛꯇꯕꯁꯦ ꯏꯍꯥꯡ ꯍꯥꯡꯉꯤ ꯏꯕꯦꯝꯃ꯫" ꯈꯨꯁꯤꯅ, "ꯍꯥꯡꯉꯤ ꯍꯥꯡꯉꯤ, ꯅꯥꯕꯗꯣ ꯈꯔ ꯊꯨꯅ ꯐꯔꯣ, ꯑꯗꯨꯒ ꯂꯥꯛꯑꯣ꯫" ꯖꯣꯟꯁꯟꯅ, "ꯈꯨꯁꯤꯗꯤ ꯅꯪ ꯅꯥꯕꯗꯒꯤ ꯑꯩꯒ ꯂꯣꯏ ꯀꯥꯎꯈ꯭ꯔꯦ꯫" ꯇꯣꯝꯊꯤꯟꯅ, "ꯈꯨꯁꯤꯅ ꯀꯥꯎꯈ꯭ꯔꯁꯨ ꯖꯦꯛꯅꯗꯤ ꯅꯤꯡꯁꯤꯡꯂꯤꯁꯤꯗꯤ꯫" ꯖꯦꯛꯅ, "ꯅꯃꯥꯏ ꯃꯠ, ꯅꯄꯥ ꯌꯥꯝꯕꯤ ꯃꯆꯥꯁꯤꯗꯤ ꯅꯥꯕ ꯑꯃ ꯏꯆꯥ ꯆꯥꯗꯦ꯫" ꯇꯣꯝꯊꯤꯟꯅ, "ꯆꯨꯝꯕꯨ ꯆꯨꯝꯗ꯭ꯔꯣ?" ꯃ꯭ꯔꯤꯒꯥꯂꯤꯅꯤꯅ, "ꯑꯅꯥꯕꯒꯤ ꯃꯅꯥꯛꯇ ꯋꯥꯆꯣꯏ ꯉꯥꯡꯅꯨ ꯂꯥꯕ ꯁꯥ꯫" ꯖꯦꯛꯅ, "ꯈꯔ ꯉꯥꯡꯁꯜꯂꯨ, ꯇꯣꯝꯊꯤꯟꯁꯦ ꯍꯟꯗꯛꯇꯤ ꯃꯥꯏ ꯄꯥꯟꯗ꯭ꯔꯦ꯫" ꯇꯣꯝꯊꯤꯟ ꯃꯃꯥꯏꯗꯨꯗ ꯐꯠ ꯐꯠ ꯅꯥꯜꯂꯒ, "ꯁꯤꯗꯤ ꯀꯔꯤ ꯑꯣꯏꯅ ꯎꯔꯦ? ꯊꯨꯟ ꯑꯣꯏꯅ ꯎꯔꯕ?" ꯖꯣꯟꯁꯟꯅ, "ꯎꯔꯝꯅꯤ, ꯖꯦꯛꯇꯤ ꯋꯥꯈꯜꯁꯦ ꯌꯥꯗꯦꯕ꯫" ꯖꯦꯛꯅ, "ꯃꯤꯆꯪꯒ ꯑꯣꯏꯅ ꯅꯣꯏꯗꯤ꯫" ꯈꯨꯁꯤꯅ, "ꯇꯨꯃꯤꯟꯅ ꯂꯩꯅꯔꯣ ꯍꯥꯏꯕꯅꯤ, ꯀꯔꯤꯅꯣꯅꯦ? ꯑꯅꯥꯕꯁꯦ ꯃꯀꯣꯛ ꯉꯥꯎꯔꯅꯤ꯫" ꯃ꯭ꯔꯤꯒꯥꯂꯤꯅꯤꯅ, "ꯍꯥꯏꯁꯨ ꯍꯥꯏꯕꯅꯤ, ꯑꯅꯥꯕꯁꯦ ꯂꯣꯏꯅ ꯃꯀꯣꯛꯀ ꯉꯥꯎꯔꯅꯤ꯫" ꯃꯌꯥꯝꯗꯨ ꯑꯃꯨꯛ ꯉꯥꯏꯍꯥꯛ ꯇꯨꯃꯤꯟ ꯇꯨꯃꯤꯟ ꯂꯩꯕ ꯑꯗꯨꯗ ꯑꯅꯥꯃꯤꯀꯥꯅ, "ꯗꯦꯕ ꯂꯥꯛꯇꯕ꯭ꯔꯣ?" ꯈꯨꯁꯤꯒ ꯑꯅꯥꯃꯤꯀꯥꯒ ꯍꯥꯏꯐꯦꯠ ꯑꯀꯣꯏꯕꯗꯨ ꯌꯦꯡꯂꯒ, "ꯑꯦ, ꯂꯥꯛꯈꯤꯗꯥꯏꯅꯦ? ꯀꯥꯏꯗ ꯂꯩꯍꯧꯔꯦ ꯑꯗꯨꯒꯤ ꯔꯣꯃꯤꯌꯣꯗꯨꯅ?" ꯗꯦꯕ ꯂꯥꯛꯏ ꯍꯥꯏꯔꯒ ꯆꯪ ꯊꯦꯡꯂꯛꯇꯕ ꯑꯗꯨꯗ ꯑꯅꯥꯃꯤꯀꯥ ꯃꯥꯒꯤ ꯃꯃꯤꯠꯇꯒꯤ ꯃꯄꯤꯗꯨ ꯇꯞꯅ ꯆꯦꯟꯊꯔꯛꯂꯝꯃꯤ꯫ ꯑꯩꯕꯨ ꯎꯗꯅꯕ ꯂꯣꯠꯄꯗ ꯅꯪꯗꯤ ꯋꯥꯔꯕꯣꯏꯔꯦꯀꯣ ꯗꯦꯕ꯫ ꯂꯣꯠꯂꯣ, ꯅꯪꯅ ꯉꯝꯒꯅꯤ ꯈꯜꯂꯕꯗꯤ ꯂꯣꯠꯂꯣ꯫ ꯇ꯭ꯔꯤꯀꯥꯂꯤꯅꯤ ꯑꯅꯥꯃꯤꯀꯥꯒꯤ ꯃꯄꯤꯗꯨ ꯇꯞꯅ ꯇꯩꯊꯣꯔꯛꯂꯒ, "ꯆꯪꯖꯔꯛꯆꯅꯤꯌꯦ, ꯄꯣꯠꯀ ꯂꯩꯔꯝꯕ ꯌꯥꯏ꯫" ꯆꯪꯉꯛꯑꯔꯣꯏ ꯂꯤꯅꯤ꯫ ꯂꯣꯠꯀꯦ ꯈꯟꯅ ꯂꯣꯠꯂꯕꯅꯦ ꯑꯩꯒꯤ ꯏꯐꯝꯗꯒꯤ꯫ ꯃꯥ ꯆꯪꯂꯛꯑꯔꯣꯏ꯫ ꯈꯨꯁꯤꯅ, "ꯆꯪꯉꯛꯑꯗꯤ ꯀꯩꯗꯧꯔꯒꯦ ꯅꯨꯄꯤ ꯅꯪꯕꯣ? ꯑꯁꯤꯒꯤ ꯑꯃꯨꯛ ꯀꯞꯇꯅ?" ꯑꯗꯣ ꯅꯈꯣꯏꯒꯤ ꯃꯇꯦꯡ ꯑꯣꯏꯅ ꯗꯦꯕꯗꯣ ꯑꯃꯨꯛꯇꯪꯗꯤ ꯎꯅꯍꯜꯂꯨꯕ ꯑꯩꯒ꯫ ꯖꯦꯛꯅ, "ꯄꯦꯅꯥ ꯑꯃꯨꯛ ꯂꯥꯏ ꯀꯩꯅꯣ?" ꯖꯣꯟꯁꯟꯅ, "ꯄꯦꯅꯥ ꯈꯣꯡꯕ ꯂꯨꯕꯅꯤ ꯃꯤꯅꯥꯏ꯫" ꯖꯦꯛꯅ, "ꯁꯤꯗꯤ ꯆꯩꯖꯤꯡ ꯄꯥꯏꯔ ꯈꯣꯡꯗꯧ ꯅꯠꯇꯦ, ꯋꯥꯍꯩꯅ ꯈꯣꯡꯗꯧꯅꯤ꯫" ꯔꯤꯒꯥꯂꯤꯅꯤꯅ, "ꯑꯃꯨꯛ ꯍꯧꯔꯕ꯭ꯔꯥ?" ꯈꯨꯁꯤꯅ, "ꯉꯥꯏꯍꯥꯛꯇ ꯇꯨꯃꯤꯟꯅ ꯂꯩꯌꯨꯕ, ꯑꯅꯥꯕꯁꯤ ꯀꯣꯛ ꯉꯥꯎꯔꯅꯤ꯫" ꯑꯁꯦꯡꯕꯅꯦ, ꯅꯈꯣꯏꯅ ꯑꯩꯕꯨ ꯃꯥꯒ ꯑꯝꯇ ꯎꯅꯍꯜꯂꯨ꯫ ꯇꯣꯝꯊꯤꯟ, ꯅꯪ ꯉꯁꯤꯗꯤ ꯑꯩꯒꯤ ꯃꯥꯌꯣꯛꯇ ꯂꯦꯞꯂꯅꯨ꯫ ꯅꯪꯒꯤ ꯅꯈꯣꯡ ꯄꯥꯏꯗꯨꯅ ꯍꯥꯏꯖꯒꯦ꯫ ꯇꯣꯝꯊꯤꯟ ꯅꯨꯡꯉꯥꯏꯇꯅ, "ꯃꯤꯀꯥ꯫" ꯑꯩ ꯃꯉꯣꯟꯗ ꯑꯍꯦꯟꯕ ꯋꯥꯍꯩ ꯑꯃꯠꯇ ꯍꯥꯏꯔꯣꯏ꯫ ꯁꯨꯞꯅꯇꯒꯤ ꯋꯥꯍꯩ ꯑꯃꯈꯛ ꯍꯥꯏꯖꯒꯦꯕ꯫ ꯅꯈꯣꯏ ꯑꯩꯒꯤ ꯃꯇꯦꯡ ꯄꯥꯡꯂꯔꯣꯏꯗ꯭ꯔꯣ? ꯍꯟꯗꯛꯇꯤ ꯇꯣꯝꯊꯤꯟ ꯐꯝꯂꯝꯕꯗꯒꯤ ꯁꯠ ꯍꯧꯒꯠꯇꯨꯅ ꯊꯣꯛꯈ꯭ꯔꯦ꯫ ꯑꯗꯨꯒ ꯊꯣꯡꯖꯤꯟꯄꯥꯟꯗ ꯂꯩꯔꯤꯕ ꯗꯦꯕꯒꯤ ꯃꯈꯨꯠꯇꯨ ꯁꯠ ꯄꯥꯏꯗꯨꯅ ꯔꯨꯝ ꯃꯅꯨꯡꯗ ꯄꯨꯁꯤꯜꯂꯤ꯫ ꯗꯦꯕꯒꯤ ꯁꯛꯇꯝ ꯑꯗꯨ ꯎꯕꯗ ꯑꯅꯥꯃꯤꯀꯥꯒꯤ ꯃꯤꯠꯂꯨꯗꯒꯤ ꯄꯤꯔꯥꯡꯗꯨ ꯄꯥꯊꯗꯨꯅ ꯆꯦꯟꯊꯈ꯭ꯔꯦ꯫ ꯇꯣꯝꯊꯤꯟꯅ ꯗꯦꯕꯕꯨ ꯊꯅꯝꯂꯒ ꯊꯣꯛꯄ ꯍꯧꯈ꯭ꯔꯦ꯫ ꯃꯗꯨꯒꯤ ꯃꯇꯨꯡ ꯔꯤꯒꯥꯂꯤꯅꯤ, ꯈꯨꯁꯤ, ꯖꯦꯛ, ꯂꯣꯏꯅꯅ ꯖꯣꯟꯁꯟꯁꯨ ꯊꯣꯛꯇꯨꯅ ꯊꯣꯡꯖꯤꯟꯄꯥꯜ ꯑꯗꯨꯗ ꯂꯦꯞꯇꯨꯅ ꯂꯩꯈ꯭ꯔꯦ꯫ ꯗꯦꯕ ꯇꯞꯅ ꯆꯪꯁꯤꯜꯂꯤ, ꯑꯗꯨꯒ ꯁ꯭ꯇꯨꯜ ꯑꯃꯗ ꯐꯝꯊꯩ꯫ ꯑꯗꯨꯕꯨ ꯋꯥꯍꯩ ꯑꯃꯠꯇ ꯍꯥꯏꯗꯦ꯫ ꯃꯇꯧꯗꯨꯗ ꯑꯅꯥꯃꯤꯀꯥ ꯋꯥꯔꯧꯅ ꯌꯦꯡꯗꯨꯅ ꯍꯪꯂꯛꯏ, "ꯀꯝꯗꯧꯔꯤ? ꯅꯨꯡꯉꯥꯏꯔꯤꯕ꯭ꯔꯥ?" "ꯅꯨꯡꯉꯥꯏꯔꯝꯗꯧ ꯃꯥꯟꯕ꯭ꯔꯥ, ꯃꯤꯀꯥ?" "ꯑꯩ ꯈꯪꯗꯦ꯫" "ꯅꯨꯡꯉꯥꯏꯔꯤ ꯈꯟꯅ ꯍꯪꯂꯛꯄ ꯋꯥꯍꯪꯅꯤꯅ ꯅꯨꯡꯉꯥꯏꯔꯤ ꯈꯨꯝꯖꯕ ꯇꯥꯔꯦꯗꯅ꯫" ꯗꯦꯕꯒꯤ ꯄꯥꯎꯈꯨꯝ ꯑꯗꯨꯗ ꯑꯅꯥꯃꯤꯀꯥ ꯃꯃꯥꯏꯗꯨ ꯂꯩꯊꯣꯛꯇꯨꯅ ꯀꯞꯄꯤ꯫ "ꯁꯪꯀꯔꯒ ꯐꯖꯅ ꯅꯨꯡꯁꯤꯅꯧ꯫ ꯀꯔꯤꯒꯨꯝꯕ ꯃꯥꯅ ꯅꯪꯕꯨ ꯃꯤꯔꯥꯏꯕ ꯊꯣꯛꯂꯕꯗꯤ, ꯑꯩꯅ ꯅꯪꯒꯤ ꯍꯧꯈꯤꯕ ꯊꯤꯗꯅ ꯅꯪꯕꯨ ꯂꯧꯁꯤꯟꯒꯦ, ꯃꯤꯀꯥ꯫ ꯋꯥꯍꯩ ꯑꯗꯨꯗꯅꯦ ꯑꯩꯒꯤ ꯊꯃꯣꯏꯁꯤꯅ ꯂꯝ ꯍꯦꯜꯂꯤꯕ, ꯗꯦꯕ꯫ ꯑꯩꯒꯤ ꯊꯃꯣꯏꯁꯤꯅ ꯏꯉꯥꯎ ꯉꯥꯎꯕ ꯅꯪꯒꯤ ꯄꯨꯟꯁꯤꯕꯨꯗꯤ ꯅꯨꯡꯁꯤꯔꯨꯔꯦ, ꯗꯦꯕ꯫ ꯃꯗꯣ ꯅꯪꯒꯤ ꯀꯥ ꯍꯦꯟꯕ ꯋꯥꯈꯜꯅꯤ꯫ ꯗꯦꯕ꯫ ꯅꯨꯡꯁꯤꯕ ꯍꯥꯏꯕꯁꯦ ꯊꯃꯣꯏ ꯑꯅꯤꯒꯤ ꯃꯔꯤꯅꯤ꯫ ꯅꯪꯅ ꯑꯩꯕꯨ ꯅꯨꯡꯁꯤꯔꯁꯨ ꯑꯩꯗꯤ ꯅꯪꯕꯨ ꯅꯨꯡꯁꯤꯕ ꯐꯥꯎꯗꯦꯗ꯫ ꯋꯥꯍꯩꯁꯤ ꯍꯥꯏꯕꯒ ꯗꯦꯕꯒꯤ ꯃꯤꯠꯂꯨꯗꯒꯤ ꯄꯤꯔꯥꯡꯁꯨ ꯇꯞꯅ ꯁꯤꯟꯊꯔꯛꯏ꯫ ꯑꯅꯥꯃꯤꯀꯥ ꯗꯦꯕꯗ ꯂꯨꯛꯊꯅ ꯌꯦꯡꯉꯒ, ꯑꯩꯕꯨ ꯅꯨꯡꯁꯤꯗꯦ ꯍꯥꯏꯔꯒ ꯀꯔꯤꯒꯤ ꯅꯪꯒꯤ ꯃꯤꯠꯇꯒꯤ ꯄꯤ ꯇꯥꯔꯤꯕ? ꯑꯩꯕꯣ? ꯑꯩ ꯀꯞꯇꯦꯅ꯫ ꯑꯩꯒꯤ ꯃꯤꯠꯇꯒꯤ ꯄꯤꯁꯨ ꯇꯥꯗꯦꯅ꯫ ꯗꯦꯕ, ꯅꯨꯄꯥꯒꯤ ꯊꯃꯣꯏꯁꯦ ꯑꯗꯨꯝꯅ ꯇꯧꯕ꯭ꯔꯥ? ꯑꯩ ꯈꯪꯗꯦ꯫ ꯑꯩ ꯆꯠꯂꯒꯦ꯫ ꯁꯤ ꯍꯥꯏꯔꯒ ꯗꯦꯕ ꯐꯝꯂꯝꯕꯗꯨ ꯁꯠ ꯍꯧꯒꯠꯂꯤ꯫ ꯗꯦꯕ, ꯅꯪꯅ ꯆꯠꯀꯦ ꯈꯟꯕꯗ ꯑꯩ ꯊꯦꯡꯂꯣꯏ꯫ ꯑꯗꯨꯕꯨ ꯑꯔꯣꯏꯕ ꯑꯣꯏꯅ ꯅꯐꯝꯗ ꯑꯣꯏꯖꯕꯤ ꯊꯤꯕꯤ ꯑꯣꯏꯅ ꯑꯣꯏꯖꯕ ꯑꯃꯈꯛ ꯅꯤꯖꯍꯧꯒꯦ꯫ ꯗꯦꯕ ꯃꯃꯥꯏꯗꯨ ꯑꯃꯨꯛ ꯑꯅꯥꯃꯤꯀꯥꯗ ꯑꯣꯟꯁꯤꯜꯂꯤ꯫ ꯋꯥꯁꯛꯄꯤꯌꯨ ꯗꯦꯕ, ꯑꯩꯅ ꯅꯤꯒꯗꯧꯕꯁꯦ ꯄꯤꯒꯅꯤ ꯍꯥꯏꯅ ꯑꯃꯨꯛꯇ ꯋꯥꯁꯛꯄꯤꯌꯨ꯫ ꯗꯦꯕ ꯋꯥꯍꯩ ꯑꯃꯠꯇ ꯍꯥꯏꯗꯅ ꯃꯀꯣꯛꯇꯨ ꯐꯠ ꯐꯠ ꯅꯣꯝꯃꯤ, ꯍꯥꯏꯔꯣ ꯍꯥꯏꯕꯒꯤ ꯃꯑꯣꯡꯅꯤ꯫ ꯑꯅꯥꯃꯤꯀꯥ ꯃꯥꯒꯤ ꯃꯤꯠꯂꯨꯗꯒꯤ ꯁꯤꯟꯊꯔꯛꯄ ꯄꯤꯔꯥꯡꯅ ꯃꯁꯦ ꯃꯔꯥꯡ ꯎꯔꯕ ꯗꯦꯕꯗ ꯅꯨꯡꯁꯤꯅ ꯌꯦꯡꯗꯨꯅ ꯍꯥꯏꯔꯛꯏ꯫ ꯅꯪꯒꯤ ꯅꯤꯡꯈꯠꯅ ꯁꯤꯟꯊꯈꯤꯕ ꯑꯩꯒꯤ ꯃꯤꯠꯂꯨ ꯄꯤꯔꯥꯡꯁꯦ ꯉꯁꯤꯗꯤ ꯅꯈꯨꯠꯇꯨꯅ ꯇꯩꯊꯣꯛꯄꯤꯔꯝꯃꯨ ꯗꯦꯕ꯫ ꯃꯁꯤꯒꯤ ꯃꯇꯨꯡ ꯑꯩ ꯅꯐꯝꯗ ꯋꯥꯍꯩ ꯑꯃꯠꯇ ꯍꯥꯏꯔꯔꯣꯏꯌꯦ꯫ ꯋꯥꯁꯦ ꯍꯥꯏꯔꯒ ꯑꯅꯥꯃꯤꯀꯥ ꯍꯤꯛ ꯍꯤꯛ ꯂꯥꯎꯅ ꯀꯞꯂꯤ꯫ ꯅꯨꯡꯁꯤꯕ ꯃꯥꯒꯤ ꯃꯤꯠꯃꯥꯡꯗ ꯇꯥꯔꯛꯄ ꯃꯤꯠꯂꯨꯒꯤ ꯄꯤ ꯇꯩꯊꯣꯛꯄꯤꯔꯅꯤ ꯈꯪꯅ ꯈꯪꯅ ꯃꯅꯤꯡ ꯇꯝꯅ ꯁꯤꯟꯊꯍꯜꯂꯤꯕ꯭ꯔꯥ ꯃꯤꯀꯨꯞ ꯑꯁꯤꯗ? ꯄꯤꯔꯥꯡꯒꯤ ꯃꯄꯨ ꯂꯩꯔꯦ ꯈꯪꯅ ꯑꯔꯦꯞꯄ ꯂꯩꯇꯅ ꯁꯤꯟꯊꯔꯤꯕ꯭ꯔꯥ? ꯂꯣꯛꯇꯒꯤ ꯆꯦꯟꯊꯔꯛꯄ ꯇꯔꯨ ꯇꯔꯨꯕ ꯂꯥꯏꯖꯒꯨꯝ ꯁꯤꯟꯊꯔꯤꯕ ꯑꯅꯥꯃꯤꯀꯥꯒꯤ ꯇꯔꯨ ꯇꯔꯨꯕ ꯃꯤꯠꯂꯨꯒꯤ ꯄꯤꯔꯥꯡꯗ ꯀꯔꯝꯕ ꯅꯨꯄꯥ ꯑꯣꯏꯕꯒꯤ ꯊꯃꯣꯏꯅ ꯄꯦꯊꯔꯣꯏ? ꯀꯟꯒꯦ ꯈꯟꯅ ꯀꯟꯈ꯭ꯔꯕ ꯗꯦꯕꯒꯤ ꯊꯃꯣꯏꯗꯨ ꯉꯁꯤꯗꯤ ꯑꯅꯥꯃꯤꯀꯥꯒꯤ ꯃꯤꯠꯂꯨ ꯄꯤꯔꯥꯡꯒꯤ ꯃꯃꯥꯡꯗ ꯑꯣꯟꯈ꯭ꯔꯦ ꯂꯁꯤꯡ ꯃꯐꯣꯜ꯫ ꯗꯦꯕ ꯇꯞꯅ ꯆꯪꯁꯤꯟꯗꯨꯅ ꯑꯅꯥꯃꯤꯀꯥꯅ ꯍꯤꯞꯂꯤꯕ ꯐꯃꯨꯡ ꯑꯗꯨꯗ ꯐꯝꯊꯩ꯫ ꯑꯗꯨꯒ ꯃꯈꯨꯠ ꯈꯨꯠꯁꯥ ꯑꯗꯨꯅ ꯑꯅꯥꯃꯤꯀꯥꯒꯤ ꯃꯄꯤꯗꯨ ꯅꯨꯡꯁꯤꯅ ꯇꯩꯊꯣꯛꯄꯤ꯫ ꯀꯞꯂꯅꯨ, ꯇꯣꯛꯑꯣ, ꯋꯥꯔꯅꯤ꯫ ꯉꯁꯤ ꯑꯩꯅ ꯇꯩꯊꯣꯛꯂꯤꯕ ꯅꯪꯒꯤ ꯃꯤꯠꯀꯤ ꯄꯤꯁꯦ, ꯃꯁꯤꯒꯤ ꯃꯇꯨꯡ ꯑꯃꯨꯛ ꯁꯤꯟꯊꯍꯜꯂꯅꯨ꯫ ꯑꯅꯥꯃꯤꯀꯥ ꯃꯀꯣꯛꯇꯨ ꯅꯣꯝꯃꯤ꯫ ꯑꯗꯨꯕꯨ ꯂꯦꯞꯇ꯭ꯔꯦ ꯃꯤꯠꯀꯤ ꯄꯤꯒꯤ ꯏꯆꯦꯜꯗꯤ꯫ ꯑꯗꯨꯃꯛ ꯆꯤꯟꯊꯔꯦ ꯄꯤꯔꯥꯡꯒꯤ ꯃꯄꯨꯅ ꯂꯩꯔꯕꯗ꯫ ꯗꯦꯕ ꯑꯅꯥꯃꯤꯀꯥꯒꯤ ꯃꯄꯤꯗꯨ ꯑꯁꯨꯝ ꯑꯁꯨꯝ ꯇꯩꯊꯣꯛꯏ꯫ ꯑꯗꯨꯕꯨ ꯑꯁꯨꯝ ꯑꯁꯨꯝꯗꯤ ꯁꯤꯟꯊꯔꯛꯏ꯫ ꯆꯣꯛꯊꯔꯦ, ꯋꯥꯔꯦ ꯑꯩꯒꯤ ꯈꯨꯠꯁꯥꯁꯦ꯫ ꯅꯪꯒꯤ ꯅꯨꯡꯁꯤꯕꯅ ꯆꯨꯕꯗ ꯑꯩꯒꯤ ꯈꯨꯠꯁꯥꯁꯦ ꯆꯣꯛꯊꯔꯦ꯫ ꯗꯦꯕꯒꯤ ꯋꯥꯗꯨꯗ ꯑꯅꯥꯃꯤꯀꯥ ꯃꯈꯨꯠ ꯅꯥꯝꯃꯅ ꯗꯦꯕꯒꯤ ꯃꯈꯨꯠꯇꯨ ꯐꯠ ꯐꯠ ꯀꯟꯊꯣꯛꯂꯒ ꯃꯄꯤꯗꯨ ꯃꯥꯅ ꯑꯣꯏꯅ ꯇꯩꯊꯣꯛꯈ꯭ꯔꯦ꯫ ꯑꯗꯨꯒ ꯑꯅꯥꯃꯤꯀꯥ ꯁꯣꯔꯗꯨ ꯆꯥꯎꯅ ꯆꯥꯎꯅ ꯍꯣꯟꯕ ꯍꯧꯔꯛꯂꯦ꯫ ꯃꯤꯀꯥ, ꯅꯪ ꯀꯩꯗꯧꯔꯦ? ꯏꯁꯤꯡ, ꯑꯩ ꯏꯁꯤꯡ ꯈꯤꯇ ꯊꯛꯀꯦꯕ꯫ ꯗꯦꯕ ꯑꯀꯣꯏꯕꯗꯨ ꯏꯁꯤꯡ ꯂꯩꯕ꯭ꯔꯥ ꯍꯥꯏꯗꯨꯅ ꯌꯦꯡꯉꯤ꯫ ꯑꯗꯨꯕꯨ ꯂꯩꯇ꯭ꯔꯦ꯫ ꯄ꯭ꯔꯞ ꯄ꯭ꯔꯞ ꯊꯣꯔꯛꯂꯒ, "ꯃꯅꯨꯡꯗ ꯂꯩꯔꯝꯃꯨ, ꯑꯩ ꯏꯁꯤꯡ ꯑꯝꯇ ꯂꯩꯔꯨꯒꯦ꯫" ꯁꯤ ꯍꯥꯏꯔꯒ ꯗꯦꯕ ꯆꯠꯈ꯭ꯔꯦ꯫ ꯗꯦꯕꯅ ꯆꯠꯈꯤꯕꯒ ꯃꯈꯣꯏꯁꯨ ꯆꯪꯁꯤꯜꯂꯤ꯫ ꯍꯦꯛ ꯆꯪꯁꯤꯟꯕꯒ ꯁ꯭ꯌꯥꯝꯒ ꯁꯪꯀꯔꯒ ꯄꯨꯟꯅ ꯂꯥꯛꯇꯨꯅ ꯆꯪꯉꯛꯃꯤꯟꯅꯩ꯫ ꯁ꯭ꯌꯥꯝꯅ, "ꯂꯣꯏꯅ ꯂꯣꯏꯁꯤꯜꯂꯦ, ꯑꯃꯠꯇ ꯋꯥꯠꯇꯦ꯫ ꯑꯗꯨꯅ ꯈꯔ ꯊꯦꯡꯉꯦ ꯏꯆꯥ ꯁꯥ꯫" "ꯀꯥꯏꯗꯦꯗ ꯕꯕꯥ꯫" ꯃ꯭ꯔꯤꯒꯥꯂꯤꯅꯤꯅ, "ꯗꯥ ꯁꯪꯀꯔꯁꯨ ꯂꯥꯛꯑꯦ꯫" "ꯍꯣꯏ꯫" ꯁ꯭ꯌꯥꯝꯅ, "ꯑꯣꯄꯔꯦꯁꯟꯒꯤ ꯄꯩꯁꯥꯗꯤ ꯅꯨꯃꯤꯠ ꯑꯗꯨꯗ ꯄꯤꯔꯦ ꯍꯥꯏꯗꯨꯅ ꯀ꯭ꯂꯤꯌꯥꯔ ꯇꯧꯔꯒ ꯂꯩꯔꯝꯃꯤ꯫ ꯑꯗꯨꯕꯨ ꯀꯅꯥꯅ ꯇꯧꯈꯤꯕꯅꯣ ꯏꯆꯥ ꯁꯥ? ꯅꯣꯏꯅ ꯄꯨꯈꯠꯄꯅꯤ, ꯅꯣꯏꯕꯨ ꯈꯪꯂꯛꯄ꯭ꯔꯣ?" ꯑꯇꯩꯅ ꯈꯨꯝꯕ ꯅꯪꯗ꯭ꯔꯤꯉꯩ ꯇꯣꯝꯊꯤꯟꯅ ꯁꯠ ꯈꯨꯝꯂꯛꯏ꯫ "ꯈꯪꯗꯦ ꯕꯕꯥ, ꯑꯩꯈꯣꯏꯗꯤ ꯀꯩꯝꯇ ꯈꯪꯗ꯭ꯔꯦ꯫" ꯇꯣꯝꯊꯤꯟꯒꯤ ꯋꯥꯗꯨꯗ ꯃ꯭ꯔꯤꯒꯥꯂꯤꯅꯤꯒ ꯈꯨꯁꯤꯒꯁꯨ ꯇꯣꯝꯊꯤꯟꯗ ꯌꯦꯡꯂꯛꯂꯝꯃꯤ꯫ ꯁ꯭ꯌꯥꯝꯅ, "ꯏꯍꯦ, ꯑꯗꯨꯗꯤ ꯀꯅꯥꯅ ꯑꯣꯏꯔꯤꯕꯅꯣꯅꯦ? ꯐꯔꯦꯁꯦ, ꯁꯤꯅ ꯁꯤ ꯑꯣꯏꯔꯦ꯫ ꯑꯗꯨꯗꯤ ꯑꯩꯈꯣꯏꯁꯨ ꯍꯟꯅꯕ ꯇꯧꯔꯁꯤ꯫ ꯏꯄꯥꯅ ꯒꯥꯔꯤꯒ ꯂꯣꯏꯅ ꯍꯥꯏꯔꯝꯂꯕꯅꯤ꯫" ꯑꯁꯨꯝꯅ ꯃꯃꯥꯟꯅꯕ ꯃꯃꯥꯟꯅꯕꯤꯁꯤꯡ ꯑꯗꯨꯅ ꯄꯣꯠ ꯆꯩ ꯄꯥꯏꯕ ꯌꯥꯕ ꯄꯥꯏꯗꯨꯅ ꯊꯣꯛꯈ꯭ꯔꯦ꯫ ꯑꯗꯨꯕꯨ ꯑꯅꯥꯃꯤꯀꯥꯗꯤ ꯁꯪꯀꯔꯅ ꯁꯝꯗꯨꯅ ꯇꯞꯅ ꯄꯨꯊꯣꯔꯛꯏ꯫ ꯍꯦꯛ ꯄꯨꯊꯣꯔꯛꯄꯒ ꯇꯥꯇꯛꯅ ꯗꯦꯕ ꯃꯈꯨꯠꯇ ꯏꯁꯤꯡ ꯕꯣꯇꯜ ꯑꯃ ꯄꯥꯏꯗꯨꯅ ꯂꯥꯛꯄꯗꯨ ꯎꯕꯗ ꯑꯅꯥꯃꯤꯀꯥꯒꯤ ꯃꯤꯠꯂꯨꯗꯒꯤ ꯄꯤꯗꯨ ꯑꯃꯨꯛ ꯇꯞꯅ ꯁꯤꯟꯊꯔꯛꯏ꯫ ꯁꯤꯟꯊꯔꯅꯨ ꯍꯥꯏꯔꯝꯕ ꯃꯤꯠꯂꯨꯒꯤ ꯄꯤꯔꯥꯡ ꯐꯥꯕ ꯊꯤꯡꯕ ꯉꯝꯈꯤꯗ꯭ꯔꯦ꯫ ꯂꯝꯍꯦꯟꯈ꯭ꯔꯦ ꯃꯤꯀꯨꯞ ꯑꯁꯤꯗ, ꯇꯁꯦꯡꯅ ꯂꯝꯍꯦꯟꯈ꯭ꯔꯦ꯫ ꯅꯨꯖꯥ ꯃꯥꯒꯤ ꯃꯤꯠꯂꯨ ꯄꯤꯔꯥꯡ ꯂꯝꯍꯦꯟꯈ꯭ꯔꯦ꯫ ꯗꯦꯕꯁꯨ ꯂꯥꯛꯇꯛꯅ ꯑꯅꯥꯃꯤꯀꯥꯕꯨ ꯁꯪꯀꯔꯅ ꯁꯝꯗꯨꯅ ꯄꯨꯊꯣꯔꯛꯄ ꯑꯗꯨꯗ ꯆꯦꯠꯂꯝꯕꯗꯨ ꯁꯠ ꯂꯦꯞꯇꯨꯅ ꯇꯤꯉꯛ ꯇꯤꯉꯛ ꯌꯦꯡꯗꯨꯅ ꯂꯩꯈ꯭ꯔꯦ꯫ ꯃꯤꯀꯨꯞ ꯑꯁꯤꯗꯁꯨ ꯗꯦꯕꯒꯤ ꯃꯤꯠꯂꯨ ꯄꯤꯔꯥꯡ ꯑꯗꯨ ꯁꯤꯟꯊꯔꯛꯏ꯫ ꯑꯗꯨꯕꯨ ꯎꯈꯤꯅꯤ ꯃꯇꯥꯒꯨꯝ ꯐꯠ ꯐꯠ ꯅꯥꯟꯗꯨꯅ ꯇꯩꯊꯣꯛꯏ꯫ ꯎꯗꯅꯕ ꯇꯩꯊꯣꯛꯂꯕꯁꯨ ꯎꯈ꯭ꯔꯦ ꯑꯅꯥꯃꯤꯀꯥꯒꯤ ꯊꯃꯣꯏꯒꯤ ꯃꯤꯠꯅ ꯗꯦꯕꯒꯤ ꯃꯤꯠꯂꯨ ꯄꯤꯔꯥꯡꯗꯣ꯫ ꯃꯥꯒꯤ ꯃꯤꯠꯂꯨ ꯄꯤꯔꯥꯡꯗꯨ ꯎꯅꯕꯒꯤꯔꯥ ꯋꯥꯍꯩ ꯑꯗꯨ ꯍꯥꯏꯔꯨꯕ? ꯏꯄꯥꯞ ꯑꯃ ꯂꯪꯁꯤꯟꯅꯕ ꯃꯤꯠꯂꯨ ꯄꯤꯔꯥꯡ ꯇꯩꯊꯣꯛꯍꯜꯂꯨꯕ꯭ꯔꯥ? ꯉꯁꯤꯗꯤ ꯋꯥꯔꯧꯏ, ꯊꯃꯣꯏꯁꯤꯅ ꯂꯥꯏꯕꯛꯇ ꯋꯥꯔꯧꯏ꯫ ꯀꯔꯤꯒꯤ ꯑꯁꯨꯛ ꯊꯤꯅ ꯇꯝꯕꯅꯣ? ꯂꯝꯍꯦꯜꯂꯨꯕ ꯃꯤꯠꯂꯨꯒꯤ ꯄꯤꯔꯥꯡ ꯑꯁꯤꯅ ꯃꯔꯥꯜ ꯑꯃ ꯂꯪꯖꯈ꯭ꯔꯦ ꯅꯨꯡꯁꯤꯖꯕ ꯃꯀꯥꯗ꯫ ꯁꯪꯀꯔꯅ ꯑꯁꯨꯝ ꯁꯝꯗꯨꯅ ꯂꯥꯛꯄ ꯑꯗꯨꯗ ꯗꯦꯕꯅ ꯂꯦꯞꯂꯤꯕ ꯑꯗꯨ ꯌꯧꯔꯛꯄꯗ ꯗꯦꯕ ꯂꯩꯔꯤꯕ ꯄꯤꯂꯔ ꯑꯗꯨꯒꯤ ꯃꯔꯨꯝꯗ ꯁꯠ ꯆꯪꯁꯤꯟꯗꯨꯅ ꯂꯨꯝꯃꯤ꯫ ꯑꯗꯨꯕꯨ ꯄꯨꯝꯅꯃꯛ ꯎꯔꯤꯕ ꯑꯅꯥꯃꯤꯀꯥꯗꯤ ꯍꯦꯟꯅ ꯍꯦꯟꯅ ꯊꯃꯣꯏꯗ ꯑꯋꯥꯕ ꯑꯣꯏꯈ꯭ꯔꯦ꯫ ꯌꯦꯡꯂꯔꯣꯏ ꯈꯜꯂꯕꯁꯨ ꯌꯦꯡꯅꯤꯡꯗꯨꯅꯇ ꯂꯩꯔꯕ ꯁꯛꯇꯝ ꯑꯗꯨꯅ ꯉꯁꯤꯗꯤ ꯍꯟꯖꯤꯟ ꯍꯟꯖꯤꯟ ꯊꯃꯣꯏꯒꯤ ꯊꯣꯡꯖꯤꯟꯗ ꯊꯤꯜꯂꯔꯦ꯫ ꯗꯦꯕꯅ ꯂꯦꯞꯂꯤꯕ ꯃꯐꯝꯗꯨ ꯈꯔ ꯈꯖꯤꯛ ꯍꯦꯟꯗꯣꯛꯈꯤꯕꯒ ꯑꯅꯥꯃꯤꯀꯥ ꯃꯃꯥꯏꯗꯨ ꯇꯨꯡ ꯑꯣꯟꯗꯨꯅ ꯍꯥꯏꯐꯦꯠꯇꯤ ꯌꯦꯡꯂꯛꯏ꯫ ꯃꯤꯠꯌꯦꯡ ꯑꯗꯨꯅ ꯋꯥꯔꯧꯕ ꯈꯨꯗꯤꯡ ꯀꯣꯛꯂꯣ ꯍꯥꯏꯕꯒꯨꯝ꯫